ꯃꯊꯪꯒꯤ ꯑꯌꯨꯛꯅꯤ꯫ ꯂꯩꯃ ꯏꯃꯨꯡ ꯃꯪꯒꯣꯜ ꯑꯗꯨꯕꯨ ꯋꯥꯏꯁꯤꯠ ꯂꯝꯁꯦꯡ ꯇꯧꯕ ꯂꯥꯛꯅꯔꯤ꯫ ꯇꯥꯟꯖꯥꯗꯨꯗ ꯂꯩꯃꯒꯤ ꯃꯣꯕꯥꯏꯜꯗꯨꯁꯨ ꯔꯤꯡ ꯈꯤꯡꯂꯛꯏ꯫ ꯂꯩꯃ ꯆꯪꯁꯤꯟꯗꯨꯅ ꯀꯅꯥꯅꯣ ꯍꯥꯏꯐꯦꯠ ꯌꯦꯡꯉꯤ, ꯑꯗꯨꯒ ꯅꯣꯛꯃꯤ ꯅꯣꯛꯃꯤ ꯀꯣꯜꯗꯨ ꯔꯤꯁꯤꯞ ꯇꯧꯗꯨꯅ ꯅꯥꯀꯣꯡꯗ ꯐꯠ ꯅꯞꯁꯤꯟꯗꯨꯅ, "ꯍꯜꯂꯣ?" ꯐꯣꯟꯗꯒꯤ ꯂꯤꯛꯂꯥꯏ ꯁꯅꯥꯅ, "ꯅꯋꯥ ꯅꯈꯣꯟꯒꯅꯦ ꯑꯝꯇ ꯇꯥꯗꯕ ꯀꯨꯏꯔꯦꯅ ꯇꯧꯔꯛꯏꯅꯦ꯫" "ꯍꯣ, ꯀꯨꯏꯔꯦ ꯀꯨꯏꯔꯦ, ꯅꯣꯡꯇꯁꯨ ꯀꯣꯏꯔꯧꯗꯅ꯫" "ꯍꯣ, ꯍꯟꯗꯛꯇꯤꯅꯦ ꯅꯆꯥꯅꯨꯄꯥ ꯊꯣꯔꯛꯄꯒ ꯂꯥꯛꯂꯒꯦ꯫" "ꯂꯥꯛꯑꯒ ꯂꯣꯏꯔꯦ, ꯀꯩꯗꯧꯔꯒꯦ?" "ꯏꯍꯦ, ꯄꯥꯃꯦꯜꯗꯨꯕꯨ ꯊꯣꯔꯛꯀꯗꯧ ꯀꯌꯥꯝ ꯋꯥꯠꯂꯤꯒꯦꯅꯦ?" "ꯀꯨꯏꯗ꯭ꯔꯦ, ꯀꯨꯏꯗ꯭ꯔꯦ, ꯊꯣꯔꯛꯀꯗꯧꯔꯦ꯫ ꯑꯗꯣ ꯉꯥꯏꯈꯣ, ꯃꯕꯨꯡ ꯃꯆꯜꯗꯨꯗꯤ ꯀꯝꯗꯧꯔꯤ? ꯏꯆꯥ ꯇꯣꯝꯕꯤꯗꯤ ꯂꯩꯁꯥꯕꯤ ꯐꯥꯔꯝꯂꯅꯤꯕꯣ?" "ꯈꯪꯗ꯭ꯔꯦꯗ ꯁꯅꯥ, ꯑꯩꯒꯤ ꯃꯤꯠꯇꯗꯤ ꯄꯤꯛꯂꯤꯕꯣꯏꯗ ꯅꯤꯡꯂꯤꯕ꯫ ꯑꯗꯨꯕꯨ ꯈꯪꯗꯦ, ꯀꯣꯂꯦꯖ ꯀꯥꯕ ꯍꯧꯔꯦ꯫" "ꯍꯩꯃꯥ, ꯏꯆꯥ ꯇꯣꯝꯕꯤꯕꯨ ꯂꯩꯇ꯭ꯔꯣ? ꯀꯩꯗꯧꯔꯕꯅꯣ ꯃꯥꯕꯣ?" "ꯂꯩ, ꯂꯩ, ꯄꯥꯏꯍꯜꯂꯛꯀꯦ꯫" ꯂꯩꯃ ꯏꯃꯨꯡ ꯂꯣꯝꯗ ꯑꯣꯟꯁꯤꯟꯗꯨꯅ, "ꯏꯕꯦꯝꯃ, ꯏꯆꯥ ꯊꯣꯏꯕꯤ, ꯅꯪ ꯇꯥꯔꯕꯣ?" ꯁꯤꯡꯉꯦꯜꯁꯨ ꯃꯥꯡꯒꯣꯜꯗ ꯊꯣꯔꯛꯇꯨꯅ, "ꯀꯩ ꯍꯥꯏꯒꯦ ꯃꯃꯥ?" "ꯍꯩ, ꯁꯦꯅꯦ, ꯁꯦꯅꯦ, ꯅꯪ ꯃꯃꯥꯁꯤꯅꯦ ꯐꯣꯟ ꯇꯧꯔꯛꯏꯁꯦ꯫ ꯄꯥꯏꯔꯨ ꯂꯥꯎꯑꯣꯁꯦ꯫" ꯁꯤꯡꯉꯦꯜ ꯃꯃꯥꯗꯒꯤ ꯐꯣꯟꯗꯨ ꯂꯧꯔꯒ ꯅꯥꯀꯣꯡꯗ ꯊꯝꯃꯤ꯫ ꯑꯁꯣꯝꯗꯒꯤ ꯂꯤꯛꯂꯥꯏ ꯁꯅꯥꯗꯨ ꯋꯥ ꯉꯥꯡꯂꯛꯏ꯫ "ꯍꯜꯂꯣ, ꯏꯆꯥ ꯇꯣꯝꯕꯤ꯫" "ꯇꯥꯏꯌꯦ ꯃꯃꯥꯁꯤ꯫" "ꯏꯆꯥꯕꯨ ꯀꯔꯤ ꯇꯧꯔꯤꯅꯣ?" "ꯀꯩꯁꯨ ꯇꯧꯔꯝꯗꯦꯗ꯫ ꯑꯗꯨ ꯃꯃꯥꯁꯦ ꯅꯣꯡꯃ ꯀꯣꯏꯔꯧꯗꯅ꯫" ꯂꯤꯛꯂꯥꯏ ꯁꯅꯥꯅ, "ꯀꯣꯏꯔꯛꯇꯧꯔꯤꯕꯅꯤ, ꯀꯣꯏꯔꯛꯇꯧꯔꯤꯕꯅꯤ꯫ ꯍꯟꯗꯛꯅꯦ ꯅꯪꯒꯤ ꯑꯕꯨꯡꯅ ꯍꯦꯛ ꯂꯥꯛꯄꯒ ꯏꯃꯥ ꯂꯥꯛꯀꯦ꯫" "ꯁꯣꯏꯗꯕꯤ ꯂꯥꯛꯎꯀꯣ ꯃꯃꯥꯁꯦ꯫ ꯑꯗꯣ ꯑꯩꯈꯣꯏ ꯃꯥꯒ ꯋꯥꯔꯤ ꯁꯥꯟꯅꯔꯣ꯫" ꯑꯁꯤ ꯍꯥꯏꯗꯨꯅ ꯐꯣꯟꯗꯨ ꯃꯃꯥꯗ ꯄꯤꯔꯝꯗꯨꯅ ꯆꯪꯈ꯭ꯔꯦ꯫ ꯂꯩꯃꯒ ꯂꯤꯛꯂꯥꯏ ꯁꯅꯥꯒꯁꯨ ꯋꯥꯔꯤ ꯇꯧꯍꯧꯔꯤ꯫ ꯂꯩꯃꯅ, "ꯍꯥꯏꯅ ꯍꯥꯏꯅ ꯄꯥꯃꯦꯜꯁꯨ ꯃꯧ ꯊꯤꯕ ꯌꯥꯔꯕꯅꯤꯀꯣ ꯁꯅꯥ꯫ ꯑꯗꯨꯅꯤꯅꯦ, ꯑꯩꯁꯨ ꯏꯃꯧꯒꯩꯗꯣ ꯄꯥꯝꯂꯕꯅꯤ꯫" "ꯊꯤꯍꯜꯂꯣ, ꯊꯤꯍꯜꯂꯣ, ꯃꯊꯟꯇ ꯉꯥꯏꯍꯧꯅꯤꯀꯣ꯫" ꯁꯣꯝ ꯂꯨꯍꯣꯡꯕ ꯅꯣꯡꯉꯥꯟꯕꯒꯤ ꯌꯨꯝꯗꯨꯗ ꯀꯝꯗꯧꯔꯤ? ꯂꯩꯅꯝꯕꯤꯅ ꯆꯥꯛꯈꯨꯝꯗ ꯆꯥ ꯂꯣꯟꯕ ꯍꯧꯒꯠꯂꯤ꯫ ꯄꯤꯕꯥꯒ ꯄꯣꯏꯔꯩꯒꯅ ꯁꯨꯃꯥꯡꯗ ꯆꯥꯔꯤ ꯃꯌꯥꯝꯁꯤꯡꯗꯨ ꯂꯣꯏꯁꯤꯜꯂꯤ꯫ ꯃꯃꯥ ꯁꯅꯥꯔꯩꯅ ꯉꯔꯥꯡ ꯂꯨꯍꯣꯡꯕ ꯂꯥꯛꯍꯧꯗꯦ ꯍꯥꯏꯗꯅ ꯂꯥꯛꯂꯤ ꯃꯤꯑꯣꯏꯁꯤꯡ ꯑꯗꯨ ꯍꯔꯥꯎ ꯍꯔꯥꯎ ꯇꯔꯥꯝ ꯇꯔꯥꯝꯅ ꯋꯥꯔꯤ ꯋꯥꯇꯥꯏ ꯇꯧꯔꯤ꯫ ꯄꯥꯟꯊꯣꯏ ꯆꯥꯛꯈꯨꯝꯗ ꯃꯅꯝꯃꯒꯤ ꯃꯅꯥꯛꯇ ꯆꯪꯁꯤꯟꯗꯨꯅ, "ꯏꯅꯝꯃ, ꯑꯩ ꯀꯩꯗꯧꯔꯧꯒꯦ?" ꯂꯩꯅꯝꯕꯤ ꯃꯆꯜꯗ ꯅꯨꯡꯁꯤꯅ ꯌꯦꯡꯗꯨꯅ, "ꯏꯆꯟ, ꯅꯪꯕꯨ ꯄꯣꯊꯥꯔꯒ ꯂꯩꯕ ꯌꯥꯗ꯭ꯔꯣ? ꯏꯅꯝꯃꯅ ꯆꯥ ꯂꯣꯟꯕ ꯂꯣꯏꯔꯦ꯫ ꯁꯤ ꯊꯛꯑꯒ ꯍꯤꯗꯥꯛ ꯆꯥꯊꯣꯛꯅꯕ ꯇꯧꯔꯁꯤꯀꯣ꯫" "ꯏꯅꯝꯃ, ꯑꯩ ꯍꯤꯗꯥꯛ ꯆꯥꯏ ꯍꯥꯏꯕꯗꯤ ꯀꯃꯥꯏ ꯈꯪꯉꯤꯕ? ꯍꯥꯏꯁꯨ ꯍꯥꯏꯗ꯭ꯔꯤꯉꯩꯗ꯫" "ꯏꯅꯝꯃ ꯍꯥꯏꯕꯁꯤꯗꯤ ꯏꯃꯥꯒꯨꯝꯕꯅꯤ꯫ ꯀꯔꯤꯒꯤ ꯈꯪꯂꯣꯏꯗꯧꯔꯤꯕꯅꯣ? ꯅꯈꯣꯏ ꯇꯥꯃꯣꯆꯧꯅꯁꯨ ꯉꯔꯥꯡ ꯑꯩꯉꯣꯟꯗꯅꯦ ꯏꯆꯜꯒꯤ ꯋꯥꯔꯤ ꯃꯌꯥꯝ ꯑꯃ ꯂꯤ꯫" ꯄꯥꯟꯊꯣꯏ ꯊꯣꯏꯅ ꯈꯟꯊꯔꯨꯕ ꯇꯧꯗꯅ ꯁꯠ ꯍꯦꯛꯇ ꯍꯥꯏꯗꯣꯔꯛꯏ꯫ "ꯂꯨꯍꯣꯡꯕꯩ ꯑꯍꯤꯡꯗ ꯅꯇꯩ ꯅꯅꯥꯎ ꯀꯦꯟꯅꯈꯤꯗꯦ ꯍꯥꯏꯗꯅ ꯑꯩꯒꯤ ꯋꯥꯔꯤ ꯂꯤꯅꯔꯤꯕ? ꯌꯥꯝ ꯇꯟꯗꯦꯍꯦ!" ꯇꯥꯟꯖꯥꯗꯨꯗ ꯈꯪꯍꯧꯗ ꯆꯪꯂꯛꯄ ꯄꯤꯕꯥꯗꯨ ꯊꯣꯡꯖꯤꯜꯗꯨꯗ ꯆꯞ ꯂꯦꯞꯄꯤ꯫ ꯂꯩꯅꯝꯕꯤꯁꯨ ꯈꯨꯝꯂꯛꯇꯦ꯫ ꯄꯥꯟꯊꯣꯏ ꯃꯕꯨꯡꯕꯨ ꯎꯔꯗꯨꯅ, "ꯇꯝꯆꯥ, ꯆꯥ ꯊꯛꯅꯤꯡꯉꯕꯣ? ꯏꯅꯝꯃꯅ ꯂꯣꯏꯔꯦ, ꯊꯛꯑꯗꯧꯅꯤ, ꯆꯠꯂꯝꯃꯨꯆꯣ꯫ ꯂꯨꯍꯣꯡꯕꯗ ꯉꯥꯏꯔꯤ, ꯆꯥꯛꯈꯨꯝ ꯁꯦꯟꯅꯕ ꯍꯧꯔꯕꯣ?" ꯄꯤꯕꯥ ꯂꯩꯅꯝꯗ ꯍꯥꯏꯐꯦꯠ ꯌꯦꯡꯂꯝꯂꯒ ꯀꯩꯁꯨ ꯍꯥꯏꯔꯝꯗ ꯇꯨꯃꯤꯟ ꯊꯣꯛꯈ꯭ꯔꯦ꯫ ꯂꯩꯅꯝꯁꯨ ꯆꯥꯗꯨ ꯀꯞꯁꯤꯡꯗꯨꯗ ꯍꯩꯅ ꯍꯩꯅ ꯃꯆꯜꯗꯨ ꯑꯣꯟꯁꯤꯜꯂꯛꯇꯨꯅ, "ꯏꯆꯟ, ꯆꯥꯁꯤ ꯏꯅꯝꯃ ꯄꯥꯏꯔꯒꯦ꯫ ꯑꯆꯥꯄꯣꯠꯁꯦ ꯑꯝꯇ ꯄꯥꯏꯕꯤꯔꯣ ꯏꯅꯝꯃꯗ꯫" "ꯍꯣꯏ꯫" ꯄꯥꯟꯊꯣꯏ ꯃꯅꯝꯃꯒ ꯃꯄꯥꯟꯂꯣꯝꯗ ꯄꯨꯟꯅ ꯆꯥ ꯄꯨꯗꯨꯅ ꯊꯣꯛꯃꯤꯟꯅꯈ꯭ꯔꯦ꯫ ꯃꯥꯡꯒꯣꯜꯗꯨꯗ ꯃꯧ ꯅꯨꯄꯤ ꯑꯃꯁꯨ ꯂꯩꯔꯝꯃꯤ꯫ ꯃꯅꯦꯝ ꯏꯕꯦꯝꯃ ꯁꯅꯥꯔꯩ ꯃꯃꯧ ꯅꯨꯄꯤꯗ ꯌꯦꯡꯗꯨꯅ, "ꯂꯥꯎ, ꯂꯥꯎ ꯏꯕꯦꯝꯃ, ꯁꯦ ꯆꯥꯗꯣ ꯅꯅꯦꯒ ꯅꯆꯦꯒꯗ ꯄꯤꯌꯨꯁꯦ꯫" ꯂꯩꯅꯝꯕꯤ ꯏꯪꯅ ꯅꯣꯛꯐꯦꯠ ꯇꯧꯗꯨꯅ ꯃꯧ ꯑꯅꯤꯗꯨꯗ ꯆꯥꯗꯨ ꯂꯥꯟꯁꯤꯜꯂꯤ꯫ "ꯏꯅꯦ, ꯏꯆꯦ, ꯆꯥ ꯊꯛꯁꯤ꯫ ꯏꯆꯟ, ꯂꯥꯎ, ꯑꯆꯥꯄꯣꯠꯇꯣ ꯄꯤꯔꯛꯑꯣ꯫" ꯄꯥꯟꯊꯣꯏꯁꯨ ꯑꯆꯥꯄꯣꯠꯇꯣ ꯄꯨꯔꯛꯇꯨꯅ, "ꯅꯦꯅꯦ, ꯁꯦ꯫" ꯂꯩꯅꯝ ꯃꯄꯨꯔꯣꯏꯕ ꯑꯃꯗꯤ ꯃꯅꯥꯎꯅꯨꯄꯥꯅ ꯊꯕꯛ ꯇꯧꯔꯤꯕꯗꯨꯗ ꯌꯦꯡꯗꯨꯅ ꯄꯥꯟꯊꯣꯏꯗ ꯍꯥꯏ, "ꯏꯆꯟ, ꯇꯥꯃꯣꯆꯥꯒꯤ ꯃꯤꯡꯗꯣ ꯀꯩ ꯍꯥꯏꯕꯅꯣ? ꯏꯅꯝꯃ ꯀꯥꯎꯔꯦ꯫" "ꯑꯩꯈꯣꯏ ꯇꯥꯝꯆꯥꯔꯣ? ꯄꯣꯏꯔꯩ, ꯑꯇꯣꯝꯕ ꯀꯧ꯫ ꯑꯇꯣꯝꯕ, ꯆꯥꯁꯤ ꯍꯥꯟꯅ ꯊꯛꯅꯕ ꯇꯧꯔꯨ ꯂꯥꯛꯑꯣꯗꯅ꯫" ꯄꯣꯏꯔꯩ ꯃꯌꯥꯝꯕꯗ ꯍꯥꯏꯐꯦꯠꯀ ꯌꯦꯡꯗꯨꯅ, "ꯇꯥꯝꯆꯧ, ꯂꯥꯛꯑꯣꯍꯦ꯫ ꯀꯧꯔꯛꯇꯅ ꯏꯀꯥꯏꯔꯣ? ꯂꯥꯛꯑꯣ, ꯂꯥꯛꯑꯣ꯫" ꯄꯤꯕꯥ ꯇꯧꯔꯤꯁꯤ ꯌꯦꯡꯉꯣ ꯍꯥꯏꯔꯤꯒꯨꯝ ꯃꯉꯛꯇꯣ ꯍꯥꯏꯐꯦꯠ ꯏꯟꯗꯨꯅ ꯃꯥꯁꯨ ꯆꯥ ꯊꯛꯄ ꯆꯪꯂꯛꯏ꯫ ꯂꯩꯅꯝꯕꯤꯁꯨ ꯅꯣꯛꯃꯤ ꯅꯣꯛꯃꯤ ꯃꯆꯤꯟ ꯃꯅꯥꯎꯒꯤ ꯆꯥꯗꯨ ꯄꯤꯔꯛꯏ꯫ "ꯄꯣꯏꯔꯩ, ꯁꯤ, ꯁꯤꯅ ꯇꯥꯃꯣꯒꯤ꯫" ꯑꯁꯤ ꯍꯥꯏꯗꯨꯅ ꯆꯥꯗꯨ ꯄꯤꯔꯝꯂꯒ ꯄꯥꯟꯊꯣꯏꯒ ꯂꯩꯅꯝꯒꯁꯨ ꯏꯃꯨꯡꯂꯣꯝꯗ ꯆꯪꯈ꯭ꯔꯦ꯫ ꯑꯅꯧꯕꯤ ꯂꯥꯛꯄ ꯏꯃꯨꯡꯒ ꯑꯣꯏꯔꯦ꯫ ꯄꯣꯏꯔꯩ ꯃꯥꯅ ꯋꯥꯈꯜ ꯇꯥꯔꯛꯄꯒꯤ ꯅꯨꯡꯉꯥꯏꯕꯅꯤ꯫ ꯏꯃꯨꯡꯗꯨꯃꯗꯤ ꯍꯔꯥꯎ ꯍꯔꯥꯎ ꯅꯨꯡꯁꯤ ꯆꯥꯟꯅꯅ ꯂꯩꯔꯦ꯫ ꯁꯣꯝ ꯅꯥꯀꯜ ꯑꯃꯔꯣꯝꯗꯅ ꯊꯥꯔꯤꯛ ꯃꯥꯒꯤ ꯅꯤꯡꯉꯥꯏꯗ ꯇꯥꯡ ꯁꯛꯈꯣꯝꯕ ꯃꯥꯗꯤ ꯂꯩꯇꯥꯐꯝ ꯈꯪꯗꯕ ꯍꯥꯏꯕꯗꯨ ꯑꯣꯏꯔꯤ꯫ ꯃꯈꯣꯏ ꯇꯌꯥꯏ, ꯑꯩ ꯑꯁꯤꯕꯨ ꯑꯁꯨꯝꯅ ꯀꯌꯥꯝ ꯀꯨꯏꯅ ꯂꯩꯈꯤꯒꯗꯧꯔꯤꯕꯅꯣ? ꯑꯩ ꯌꯥꯝ ꯋꯥꯔꯦ ꯇꯌꯥꯏ꯫ ꯑꯩ ꯑꯁꯤꯕꯨ ꯐꯔꯛꯈꯤꯒꯗꯧꯔꯤꯕ꯭ꯔꯣ? ꯐꯔꯛꯅꯕꯒꯤ ꯅꯠꯇ꯭ꯔꯣ ꯃꯐꯝꯁꯤꯗ ꯑꯩꯈꯣꯏꯅ ꯂꯩꯔꯤꯕꯁꯤꯕꯣ? ꯁꯦ, ꯋꯥꯈꯜꯗꯣ ꯍꯦꯟꯅ ꯈꯟꯖꯤꯟꯒꯅꯨꯕ ꯅꯪꯕꯣ꯫ ꯅꯪꯒꯤ ꯅꯇꯧꯁꯤꯅ ꯑꯩꯕꯨ ꯍꯦꯟꯅ ꯂꯩꯇꯥꯐꯝ ꯈꯪꯗꯕ ꯍꯥꯏꯕꯗꯣ ꯑꯣꯏꯍꯜꯂꯦ ꯊꯥꯔꯤꯛ꯫ ꯇꯌꯥꯏ, ꯑꯍꯦꯟꯕ ꯋꯥꯈꯜꯗꯣ ꯑꯝꯇ ꯈꯜꯂꯅꯨꯀꯣ꯫ ꯉꯥꯏꯍꯥꯛ ꯄꯣꯊꯥꯅꯕ ꯇꯧꯔꯁꯤ꯫ ꯄꯣꯊꯥꯅꯤꯡꯂꯦ ꯑꯩꯁꯦ ꯃꯇꯝ ꯆꯨꯞꯄꯒꯤ꯫ ꯑꯗꯨꯕꯨ ꯃꯈꯣꯏ ꯇꯌꯥꯏ, ꯏꯆꯥ ꯑꯗꯨꯕꯨ ꯑꯃꯨꯛꯇꯪꯗꯤ ꯑꯩ ꯎꯅꯤꯡꯕ ꯐꯥꯎꯔꯤꯅꯦ꯫ ꯊꯥꯔꯤꯛ, ꯋꯥ ꯉꯥꯡꯂꯅꯨ ꯀꯩꯗꯧꯕꯒꯤ ꯅꯪꯕꯣ? ꯊꯥꯔꯤꯛ ꯃꯥꯁꯨ ꯇꯥꯡꯖ ꯈꯣꯡꯕꯅ ꯍꯦꯟꯅ ꯅꯨꯡꯉꯥꯏꯖꯗ꯭ꯔꯦ ꯈꯪꯏ꯫ ꯑꯗꯨꯅ ꯃꯥꯁꯨ ꯃꯃꯤꯠꯇꯨ ꯇꯞꯅ ꯎꯏꯁꯤꯟꯗꯨꯅ ꯇꯨꯝꯊꯕ ꯊꯦꯝꯈ꯭ꯔꯦ꯫ ꯑꯁꯨꯝꯅ ꯃꯇꯝꯗꯤ ꯑꯁꯨꯝ ꯑꯁꯨꯝ ꯐꯅ ꯌꯥꯝꯅ ꯍꯧꯖꯤꯟꯈ꯭ꯔꯦ꯫ ꯏꯕꯨꯡꯉꯣ! ꯏꯕꯨꯡꯉꯣ! ꯃꯆꯥꯕꯨ ꯂꯥꯛ ꯂꯥꯛꯇꯅ ꯃꯦꯝꯆꯥ ꯃꯥꯅ ꯀꯧꯔꯛꯄꯅꯤ꯫ ꯅꯣꯡꯏꯟꯁꯨ ꯃꯥꯒꯤ ꯀꯥꯗꯒꯤ ꯏꯁꯧ ꯇꯧꯗꯨꯅ ꯈꯨꯝꯃꯤ꯫ ꯑꯁ, ꯀꯩꯅꯣ ꯏꯃꯥ, ꯑꯗꯨ ꯀꯟ ꯀꯟ ꯀꯧꯏꯗꯨꯕꯣ? ꯅꯠꯇꯦ, ꯆꯥꯛ ꯏꯁꯤꯡ ꯊꯣꯡꯒꯦꯗꯤ ꯂꯩꯇꯗꯅ ꯅꯪꯕꯨ ꯀꯩꯗꯧꯔꯤꯒꯦ ꯍꯥꯏ ꯋꯥꯅꯤ ꯅꯪꯕꯣ? ꯏꯃꯥ, ꯅꯪꯁꯨ ꯅꯨꯡꯉꯥꯏꯈꯤꯗ꯭ꯔꯦꯗ꯫ ꯀꯩꯅꯣ, ꯅꯨꯡꯉꯥꯏꯕ ꯅꯨꯡꯉꯥꯏꯇꯕ ꯍꯥꯏꯕꯕꯣ? ꯍꯦ, ꯑꯩ ꯀꯔꯤꯝ ꯈꯪꯗꯦꯀꯣ, ꯑꯩ ꯈꯪꯗꯦ ꯍꯥꯏꯔꯤꯕꯁꯤꯅꯤ꯫ ꯅꯣꯡꯏꯜꯁꯨ ꯃꯐꯤ ꯂꯣꯏꯁꯤꯟꯕ ꯂꯣꯏꯗꯨꯅ ꯃꯄꯥꯟꯂꯣꯝꯗ ꯐꯠ ꯊꯣꯔꯛꯇꯨꯅ, "ꯀꯩ ꯇꯧꯔꯦ ꯍꯥꯏꯕꯅꯣ ꯉꯁꯤ ꯏꯃꯥ ꯅꯪꯕꯣ?" "ꯏ, ꯏ, ꯏ, ꯃꯐꯤꯒ ꯅꯥꯟꯅ ꯁꯦꯠꯇꯅ ꯀꯗꯥꯏ ꯆꯠꯇꯣꯏꯕ ꯅꯪꯗꯤ? ꯍꯥ? ꯀꯥꯏ ꯆꯠꯇꯧꯔꯤꯅꯣꯏꯕ?" "ꯁꯛꯍꯦꯟ ꯍꯣꯏꯗ ꯆꯠꯇꯣꯏꯅꯤ ꯀꯩꯅꯣ꯫" "ꯅꯇꯨ ꯊꯤꯌꯨꯗꯤ ꯌꯥꯗꯅ ꯀꯩꯗꯧ ꯆꯠꯇꯣꯏꯕ ꯅꯪꯗꯤ? ꯅꯃꯥꯏꯗꯣ ꯏꯀꯥꯏꯗ꯭ꯔꯅ ꯍꯩ? ꯍꯩ, ꯅꯨꯄꯤ ꯊꯤꯌꯨ ꯌꯥꯗꯕꯧ? ꯏꯀꯥꯏꯗ꯭ꯔ ꯅꯪ?" ꯑꯁ, ꯍꯧꯔꯦꯗꯣ꯫ ꯍꯩ, ꯍꯧꯕ ꯍꯥꯏꯗꯤ ꯀꯩꯅꯣ? ꯍꯥ? ꯍꯧꯕ ꯍꯥꯏꯗꯤ ꯀꯩꯅꯣ? ꯑꯁ, ꯏꯃꯥ, ꯑꯣ ꯏꯃꯥ, ꯏꯃꯥ ꯅꯨꯡꯁꯤꯕꯤ꯫ ꯚꯩꯔꯤꯕꯤ ꯑꯣꯜꯂꯦ ꯄꯂꯦꯝ ꯅꯪ꯫ ꯅꯨꯡꯁꯤꯔꯦꯗꯀꯣ ꯏꯆꯥꯗꯤ, ꯅꯇꯨ ꯊꯤ ꯈꯪꯗꯕꯧ꯫ ꯍꯦꯔꯦꯗ, ꯑꯗꯨꯏ ꯋꯥꯍꯩꯗꯨ ꯐꯥꯎꯗꯤ ꯅꯨꯡꯉꯥꯏꯇꯦꯗ ꯏꯃꯥ꯫ ꯂꯨꯍꯣꯡꯗꯕꯩ ꯋꯥꯅꯤ, ꯅꯨꯄꯤꯗꯤ ꯂꯩꯔꯦ ꯀꯩꯅꯣ꯫ ꯍꯧꯖꯤꯛ ꯆꯠꯇꯣꯏꯁꯤꯁꯨ ꯅꯃꯧ ꯅꯨꯄꯤꯅ ꯍꯥꯟꯅ ꯉꯥꯏꯔꯝꯗꯧꯔꯤꯅꯤ꯫" ꯃꯦꯝꯆꯥ ꯈꯣꯏꯁꯪꯕ ꯃꯇꯧ ꯎꯠꯇꯨꯅ ꯃꯆꯥꯗ ꯋꯥꯍꯪ ꯇꯧꯔꯤ꯫ "ꯅꯠꯇꯦ ꯏꯕꯨꯡꯉꯣ, ꯅꯪꯅ ꯍꯥꯏꯔꯤꯁꯤꯕꯨ ꯆꯅꯨꯗꯨꯕꯨ ꯂꯥꯛꯀꯗꯧꯔꯤꯔꯅꯦ?" "ꯂꯥꯛꯇ ꯌꯥꯏꯔꯣ?" "ꯕꯨꯡꯉꯣ, ꯏꯃꯥ ꯀꯨꯏꯔꯣꯏ, ꯅꯄꯥꯒꯤ ꯆꯥꯛ ꯈꯖꯤꯛꯇ ꯊꯣꯡꯂꯝꯒꯦ꯫ ꯏꯃꯥꯒꯅꯦ ꯍꯦꯛꯇ ꯆꯠꯁꯤ ꯀꯩꯗꯧꯒꯦ, ꯅꯇꯥꯎ ꯍꯣꯏꯗ ꯆꯠꯄꯗꯣ?" "ꯏ, ꯏꯃꯥꯗꯤ ꯀꯩꯗꯧꯗꯣꯏꯕ? ꯐꯛꯂꯥꯡ ꯔꯪꯒ ꯍꯥꯏꯒꯦ ꯍꯥꯏꯔꯣ?" "ꯋꯥꯊꯤ ꯉꯥꯡꯒꯅꯨ ꯕꯨꯡꯉꯣ, ꯏꯃꯥꯅꯦ ꯏꯃꯧ ꯅꯨꯄꯤꯗꯣ ꯌꯨꯝꯗ ꯍꯦꯛꯇ ꯄꯨꯔꯗꯧꯅꯤ ꯉꯁꯤ꯫" "ꯍꯩꯔꯥꯡꯉꯩꯗ ꯌꯨꯔꯥꯡꯈꯤꯅꯨꯀꯣ ꯏꯃꯥ꯫" "ꯍꯩ, ꯑꯩ ꯈꯪꯗꯦ ꯕꯨꯡꯉꯣ, ꯍꯩꯔꯥꯡꯕ ꯌꯨꯔꯥꯡꯕ, ꯍꯣꯃꯦ ꯂꯩꯂꯥꯡꯕ ꯀꯔꯤꯝꯇ ꯈꯪꯗꯦ ꯏꯃꯥꯗ꯫" "ꯏ, ꯀꯩꯅꯣ ꯃꯇꯥꯡꯁꯤꯗ ꯃꯦꯂꯩ ꯂꯥꯡꯕ ꯀꯥꯏ ꯇꯧꯈꯠꯂꯛꯏꯁꯤꯅ? ꯑꯩ ꯊꯦꯡꯉꯦ ꯏꯃꯥ, ꯅꯃꯧ ꯅꯨꯄꯤꯗꯣ ꯑꯊꯨꯕꯗ ꯄꯨꯔꯛꯅꯕ ꯇꯧꯒꯦꯕ, ꯑꯩ ꯊꯣꯛꯈꯤꯒꯦ꯫" "ꯍꯥ? ꯊꯨꯅ? ꯊꯨꯅ ꯄꯨꯔꯛꯀꯦꯕ? ꯑꯗꯨ ꯑꯣꯏꯗꯤ ꯐꯩꯗꯅ꯫ ꯆꯠꯂꯣ, ꯆꯠꯂꯣ, ꯏꯕꯨꯡꯉꯣ, ꯉꯟꯅ ꯍꯜꯂꯛꯎꯀꯣ꯫" ꯅꯣꯡꯂꯤꯟꯁꯨ ꯊꯣꯛꯈꯤ, ꯃꯦꯝꯆꯥꯁꯨ ꯂꯩꯍꯧꯏ꯫ ꯁꯛꯍꯦꯟ ꯍꯣꯏꯒꯤ ꯌꯨꯝꯗꯨꯗꯅ ꯂꯨꯍꯣꯡꯉꯝꯗꯥꯏꯅꯤ ꯍꯥꯏꯗꯅ ꯃꯌꯥꯝꯗꯨ ꯃꯔꯥꯡ ꯃꯔꯥꯡ ꯇꯧꯔꯤ꯫ ꯆꯅꯨꯁꯨ ꯂꯥꯛꯇꯨꯅ ꯊꯕꯛ ꯏꯪꯈꯥꯡ ꯂꯣꯏꯁꯤꯟꯕꯗ ꯌꯥꯎꯔꯤ꯫ ꯅꯣꯡꯂꯤꯟ ꯃꯥꯗꯤ ꯁꯤꯡꯉꯦꯜꯒ ꯆꯅꯨꯒꯒꯤ ꯃꯅꯥꯛꯇ ꯂꯩꯈ꯭ꯔꯦ꯫ ꯃꯔꯛ ꯃꯔꯛꯇ ꯆꯅꯨꯒ ꯃꯣꯏ ꯑꯅꯤꯗꯨ ꯏꯔꯥꯡꯀꯁꯨ ꯀꯥꯞꯅꯔꯤ꯫ ꯑꯣꯟꯊꯣꯛꯅ ꯐꯈ꯭ꯔꯕ ꯏꯔꯥꯡ ꯍꯥꯏꯗꯨꯅꯤ ꯄꯥꯈꯪ ꯑꯔꯤꯕ ꯃꯥꯁꯨ꯫ ꯅꯣꯡꯂꯤꯟꯅ, "ꯆꯅꯝꯗꯣ ꯈꯣꯛꯎꯅꯨꯀꯣ, ꯅꯈꯨꯠ ꯅꯥꯅꯤ, ꯑꯩ ꯈꯣꯛꯀꯦ꯫" "ꯏꯁ, ꯑꯁꯦꯡꯕꯅꯤ, ꯄꯛꯇꯦ꯫" ꯁꯤꯡꯉꯦꯜꯅ, "ꯁꯦꯁ꯫" ꯅꯣꯡꯂꯤꯟꯅ, "ꯆꯥꯛ ꯆꯥꯕ꯭ꯔꯣ ꯏꯆꯜ?" ꯑꯁꯨꯝꯅ ꯍꯧꯈꯤꯕꯅ ꯁꯛꯍꯦꯟꯒꯤ ꯂꯨꯍꯣꯡꯕ ꯅꯨꯃꯤꯠꯁꯨ ꯌꯧꯔꯛꯂꯦ꯫ ꯕꯣꯔ ꯃꯌꯨꯝꯒꯤ ꯃꯤꯌꯥꯝꯗꯨ ꯍꯨꯞꯇꯨꯅ ꯀꯩꯅꯥ ꯃꯌꯨꯝꯗ ꯆꯠꯈ꯭ꯔ ꯃꯇꯥꯡꯅꯤ꯫ ꯁꯣꯝꯗ ꯌꯦꯞꯄ ꯍꯣꯏ ꯄꯣꯏꯔꯩ ꯍꯣꯏꯗꯤ ꯕꯣꯔ ꯃꯃꯥꯟꯅꯕ ꯃꯌꯥꯝꯅ ꯍꯣꯔꯦꯟ ꯄꯥꯔꯇꯤ ꯇꯧꯒꯗꯕ ꯃꯐꯝꯗꯨꯒꯤ ꯃꯩ ꯊꯥꯟꯕ ꯈꯣꯠꯄ ꯀꯟꯅ ꯂꯥꯛꯅꯔꯤ꯫ ꯂꯩꯁꯥꯕꯤ ꯈꯔ ꯂꯩꯔꯤꯗꯨꯁꯨ ꯂꯥꯎ ꯍꯥꯟꯕ ꯂꯣꯏꯗꯨꯅ ꯃꯥꯒꯤ ꯃꯥꯒꯤ ꯊꯣꯛꯄ ꯇꯧꯅꯔꯤ꯫ ꯌꯦꯞꯄ ꯍꯣꯏ ꯄꯣꯏꯔꯩ ꯍꯣꯏꯅ ꯂꯩꯔꯤꯕ ꯃꯅꯥꯛꯇꯨꯗ ꯆꯅꯨꯒ ꯁꯤꯡꯉꯦꯜꯒꯁꯨ ꯂꯥꯛꯇꯨꯅ ꯂꯦꯞꯂꯔꯤ꯫ ꯏꯔꯥꯡ ꯇꯧꯕ ꯂꯥꯛꯂꯤꯕ꯭ꯔꯥ ꯈꯪꯗꯦ, ꯊꯥꯜꯂꯤꯕ ꯂꯥꯏꯠꯁꯤꯡꯗꯨꯗ ꯌꯦꯡꯗꯨꯅ ꯆꯅꯨꯅ ꯍꯥꯏ, "ꯐꯖꯔꯦ ꯃꯩꯁꯤꯗꯤ, ꯁꯤꯗꯤ ꯑꯩꯈꯣꯏ ꯑꯗꯨꯝ ꯄꯥꯔꯇꯤ ꯇꯧꯊꯣꯛꯅꯤꯡꯉꯦ ꯑꯋꯣꯏꯕ꯫" ꯌꯦꯞꯄꯅ, "ꯂꯩꯁꯥꯕꯤꯅ ꯄꯥꯔꯇꯤ ꯇꯧꯍꯧꯔꯗꯤ ꯂꯩꯀꯥꯏꯅ ꯐꯖꯅ ꯉꯥꯡꯅꯅꯤ꯫" ꯁꯦꯡꯗꯣꯛꯄ ꯇꯟꯗ꯭ꯔꯗꯤ ꯇꯧꯕꯤꯌꯨ꯫ ꯑꯩꯗꯤ ꯀꯃꯦꯟ ꯏꯅꯕ ꯁꯦꯝ ꯁꯥꯕ ꯍꯧꯖꯔꯦ ꯍꯥꯏꯔꯤꯕ꯫ ꯑꯩꯈꯣꯏꯈꯛ ꯇꯧꯗꯧ ꯅꯠꯇꯦ ꯀꯩꯅꯣ, ꯇꯥꯏꯌꯦꯞꯄ ꯍꯣꯏꯁꯨ ꯌꯥꯎꯔꯣꯏꯗ꯭ꯔꯣ? ꯑꯣꯏꯃꯥ, ꯑꯗꯨꯅ ꯍꯦꯟꯅ ꯀꯤꯖꯈ꯭ꯔꯦ꯫ ꯍꯨꯔꯥꯟ ꯆꯤꯟꯊꯤ ꯈꯔ ꯇꯧꯖꯕꯩ ꯋꯥꯅꯤ꯫ ꯕꯗꯅꯥꯝꯒ ꯆꯥꯕ ꯌꯥꯕ ꯃꯤꯗꯤ, ꯍꯩ, ꯑꯩꯈꯣꯏ ꯅꯠꯇꯦꯍꯦ꯫ ꯆꯅꯨ ꯅꯣꯛꯇꯨꯅ, ꯋꯥꯈꯜ ꯈꯨꯊꯥꯁꯦ꯫ ꯍꯣꯏꯅꯦ, ꯑꯗꯨꯝ ꯌꯥꯕꯅꯤ꯫ ꯁꯛꯇꯥꯗꯨꯒ꯫ ꯅꯤꯡꯊꯦꯝꯅ, ꯀꯩꯗꯧꯕꯅꯣ ꯏꯆꯜ ꯑꯅꯤꯅ ꯁ꯭ꯋꯥꯏꯗ ꯂꯥꯛꯏꯁꯤꯅ ꯑꯃꯨꯛ? ꯆꯅꯨꯅ, ꯂꯥꯛꯄ ꯌꯥꯗ꯭ꯔꯥ ꯍꯥꯏꯁꯤ ꯇꯥ ꯅꯤꯡꯊꯦꯝ? ꯃꯤꯅ ꯎꯔꯒ ꯐꯖꯗꯦ ꯍꯥꯏꯕꯅꯤꯗ, ꯁꯤꯡꯒꯜ ꯑꯣꯏꯔꯗꯤ ꯐꯩ꯫ ꯅꯤꯡꯊꯦꯝꯒꯤ ꯋꯥꯗꯨ ꯇꯥꯔꯒ ꯀꯔꯤ ꯈꯟꯕꯅꯣ ꯁꯤꯡꯒꯜꯗꯨ ꯇꯞꯅ ꯅꯣꯛꯏ꯫ ꯁꯤꯡꯒꯜꯅ ꯅꯣꯛꯄ ꯎꯔꯒ ꯄꯣꯏꯔꯩꯗꯨ ꯃꯣꯃꯣꯟ ꯇꯧꯔꯤ꯫ ꯁꯤꯡꯒꯜꯅ, ꯇꯥꯏꯌꯦꯞꯄ, ꯍꯣꯔꯦꯟ ꯕꯣꯔ ꯂꯥꯛꯑꯀꯥꯟꯗ ꯑꯁꯣꯝ ꯅꯥꯀꯟꯒꯤꯁꯤꯗ ꯑꯗꯨꯝ ꯂꯥꯛꯎꯀꯣ꯫ ꯅꯣꯏ ꯃꯌꯥꯝꯒꯤ ꯆꯥꯅꯕꯗꯤ ꯑꯁꯣꯝꯗ ꯇꯧꯔꯤꯌꯦ꯫ ꯑꯩꯈꯣꯏꯁꯨ ꯆꯪꯉꯒꯦ꯫ ꯍꯥꯏꯔꯝꯗꯨꯅ ꯅꯨꯄꯤ ꯑꯅꯤꯗꯨꯁꯨ ꯆꯪꯈ꯭ꯔꯦ꯫ ꯌꯦꯞꯄꯅ ꯍꯥꯏꯍꯧꯏ, "ꯄꯥꯔꯇꯤꯗꯨꯗꯤ ꯅꯣꯏ ꯍꯥꯟꯅ ꯇꯧꯔꯣꯀꯣ꯫" ꯆꯅꯨꯅ, "ꯇꯥꯏꯌꯦꯞꯄ ꯉꯥꯏꯗꯣꯏꯅꯤ꯫" ꯃꯤꯀꯨꯞ ꯈꯔꯒꯤ ꯃꯇꯨꯡꯗꯗꯤ ꯕꯣꯔ ꯀꯩꯅ꯭ꯌꯥ ꯑꯅꯤꯃꯛ ꯅꯨꯄꯥ ꯃꯌꯨꯝꯗ ꯌꯧꯔꯛꯂꯦ꯫ ꯂꯩꯁꯥꯕꯤ ꯃꯆꯥ ꯃꯣꯏ ꯑꯅꯤ ꯑꯍꯨꯝꯗꯨꯅ ꯆꯥ ꯌꯦꯟꯕꯅ ꯌꯦꯟꯕ, ꯄ꯭ꯂꯥꯎ ꯌꯦꯟꯕꯅ ꯌꯦꯟꯕ ꯇꯧꯗꯨꯅ ꯅꯤꯡꯊꯤꯅ ꯄꯤꯖ ꯄꯤꯊꯛꯂꯤ꯫ ꯉꯁꯥꯏ ꯌꯦꯞꯄ ꯍꯣꯏꯅ ꯁꯦꯝꯈꯤꯕ ꯀꯥ ꯑꯗꯨꯗꯅꯤ ꯕꯣꯔ ꯃꯃꯥꯟꯅꯕ ꯃꯌꯥꯝꯗꯨ ꯄꯥꯔꯇꯤ ꯇꯧꯔꯤ꯫ ꯄꯦꯛ ꯑꯃꯅꯤ ꯇꯥꯈꯤꯕꯗꯒꯤ ꯂꯣꯏꯔꯦ ꯑꯃꯨꯛꯇꯣꯏꯕ ꯉꯥꯡꯕꯒ ꯅꯣꯛꯄꯒ꯫ ꯃꯌꯥꯝ ꯃꯔꯛꯇꯨꯗ ꯈ꯭ꯋꯥꯏꯗꯒꯤ ꯆꯤꯡꯂꯦꯝꯅ ꯐꯝꯂꯤꯕ ꯅꯨꯄꯥꯗꯨꯗꯤ ꯋꯥ ꯉꯥꯡꯗꯦ, ꯌꯨꯁꯨ ꯊꯛꯇꯦ, ꯑꯗꯨꯃꯛ ꯃꯌꯥꯝꯗꯨꯕꯨ ꯅꯣꯛꯃꯤ ꯅꯣꯛꯃꯤ ꯇꯧꯅ ꯌꯦꯡꯂꯤ꯫ ꯇꯦꯝꯕꯅ, "ꯉꯁꯤꯒꯤ ꯏꯇꯥꯎꯒꯤ ꯂꯨꯍꯣꯡꯕꯁꯤꯗ ꯀꯥꯏꯒꯦ ꯇꯧꯕ ꯑꯩꯒꯤ ꯑꯣꯛꯇꯣ ꯍꯦꯛ ꯃꯈꯣꯡ ꯇꯦꯛꯇꯅ ꯁꯤꯗꯣꯛꯈꯤꯗ꯫" ꯅꯣꯡꯏꯟꯅ, "ꯅꯣꯏꯗꯤ ꯅꯣꯏꯕꯅꯤꯍꯦ, ꯅꯪ ꯑꯣꯛꯇꯣ ꯏꯇꯥꯎ꯫" ꯁꯛꯍꯦꯟꯅ, "ꯉꯥꯏꯈꯣꯁꯦ, ꯉꯥꯏꯈꯣꯁꯦ, ꯑꯩꯅ ꯁꯤꯜꯂꯤ ꯃꯌꯥꯝꯁꯤꯕꯨ ꯏꯄꯦꯟ ꯄꯦꯟꯕꯤꯗ꯭ꯔꯣ ꯃꯌꯥꯝꯕꯣ?" ꯇꯦꯝꯕꯅ, "ꯄꯦꯟꯗꯕꯩ ꯅꯠꯇꯦꯅꯦ ꯕꯣꯟꯙꯨ꯫ ꯑꯗꯣ ꯏꯇꯥꯎ ꯄꯥꯃꯦꯜꯁꯤ ꯉꯁꯥꯏꯗꯩ ꯌꯨꯁꯨ ꯊꯛꯇꯦ, ꯋꯥꯁꯨ ꯉꯥꯡꯗꯦ꯫ ꯀꯩꯅꯣ ꯏꯇꯥꯎꯅ ꯄꯦꯟꯗ꯭ꯔꯤꯁꯤꯕꯣ?" ꯉꯁꯥꯏꯗꯩ ꯇꯨꯃꯤꯟ ꯂꯩꯔꯝꯕ ꯄꯥꯃꯦꯜꯗꯨ ꯅꯣꯛꯃꯤ ꯅꯣꯛꯃꯤ ꯈꯨꯝꯂꯛꯏ꯫ "ꯏꯇꯥꯎꯒꯤ ꯂꯨꯍꯣꯡꯕꯕꯨ ꯄꯦꯟꯕ ꯄꯦꯟꯗꯕ ꯀꯔꯤ ꯃꯊꯧ ꯇꯥꯒꯦꯅꯦ?" ꯅꯣꯡꯏꯟꯅ, "ꯉꯥꯏꯈꯣ, ꯅꯪ ꯋꯥꯗꯣ ꯃꯔꯨ ꯌꯥꯝ ꯂꯩ꯫ ꯀꯩ ꯍꯥꯏꯅꯣ ꯅꯪꯒꯤꯗꯣ? ꯌꯥꯝ ꯊꯨꯅ ꯍꯥꯏꯔꯣ꯫" "ꯉꯥꯏꯔꯦ, ꯉꯥꯏꯔꯦ꯫ ꯁꯤ ꯂꯥꯎꯗꯔ, ꯇꯥꯗ꯭ꯔꯦꯅꯦ꯫" ꯇꯦꯝꯕꯅ, "ꯄꯥꯃꯦꯜꯗꯤ ꯀꯩꯝ ꯍꯥꯏꯗ꯭ꯔꯤ ꯏꯇꯥꯎ꯫" ꯄꯥꯃꯦꯜꯅ, "ꯌꯥꯔꯦꯁꯦ, ꯑꯩ ꯄꯦꯟꯗꯕ ꯑꯝꯇ ꯂꯩꯖꯗꯦꯁꯦ꯫" ꯇꯦꯝꯕ ꯄꯥꯃꯦꯜꯗ ꯒ꯭ꯂꯥꯁ ꯑꯃ ꯆꯠ ꯂꯥꯟꯁꯤꯟꯗꯨꯅ, "ꯑꯗꯨꯏꯗꯤ ꯁꯤꯝꯇꯪ ꯄꯥꯏꯁꯤꯜꯂꯨ ꯀꯩꯗꯧꯔꯒꯦ ꯚꯥꯏ? ꯐꯣꯔꯦꯟꯗ ꯆꯥꯎꯕ ꯏꯇꯥꯎ꯫" ꯄꯥꯃꯦꯜ ꯂꯥꯟꯁꯤꯜꯂꯛꯂꯤꯕ ꯒ꯭ꯂꯥꯁ ꯑꯗꯨꯕꯨ ꯃꯈꯨꯠꯅ ꯍꯥꯏꯐꯦꯠ ꯏꯟꯊꯣꯛꯂꯒ, "ꯇꯦꯝꯕ, ꯑꯩ ꯃꯁꯤꯃꯗꯤ ꯇꯧꯔꯔꯣꯏꯒꯦ꯫ ꯆꯥꯅꯕꯁꯨ ꯑꯣꯏꯅ ꯆꯥꯔꯒꯦ꯫" ꯇꯦꯝꯕꯁꯨ ꯂꯥꯟꯊꯣꯛꯂꯨꯔꯤꯕ ꯒ꯭ꯂꯥꯁꯇꯨ ꯐꯠ ꯍꯟꯖꯤꯟꯗꯨꯅ, "ꯑꯣꯀꯦ, ꯅꯪꯅ ꯌꯥꯗ꯭ꯔꯃꯤꯅ ꯆꯥꯅꯕꯁꯤ ꯆꯥꯔꯣ꯫ ꯑꯗꯣ ꯌꯨ ꯊꯛꯇꯕ ꯅꯨꯄꯥꯗꯤ ꯍꯣꯃꯣꯅꯤꯍꯦ꯫" ꯑꯁꯨꯝꯅ ꯃꯔꯥꯡ ꯃꯔꯥꯡ ꯇꯧꯔꯤꯉꯩ ꯁꯛꯍꯦꯟꯒꯤ ꯐꯣꯟꯗꯨ ꯔꯤꯡ ꯈꯤꯡꯂꯛꯏ꯫ ꯀꯅꯥꯅꯣ ꯌꯦꯡꯂꯨꯕꯗ ꯃꯆꯜꯒꯤ ꯑꯣꯏꯔꯝꯃꯤ꯫ ꯁꯛꯍꯦꯟ ꯀꯣꯜꯗꯨ ꯔꯤꯁꯤꯞ ꯇꯧꯗꯨꯅ, "ꯀꯩꯗꯧꯔꯤ ꯁꯦꯟꯊꯣꯏ?" "ꯆꯥꯛ ꯆꯥꯕꯒꯤ ꯍꯥꯏꯅꯔꯦ ꯇꯥꯝꯆꯧ꯫ ꯀꯩꯗꯩꯅꯣ ꯈꯪꯗꯦꯕ, ꯃꯤ ꯏꯅꯝꯃꯁꯦ ꯋꯥꯕꯅ ꯂꯣꯏꯔꯝꯃꯅꯤ꯫" "ꯍꯣ ꯍꯣ, ꯏꯕꯨꯡ ꯂꯥꯛꯏ, ꯏꯕꯨꯡ ꯂꯥꯛꯏ꯫" ꯑꯁꯤ ꯍꯥꯏꯗꯨꯅ ꯀꯣꯜꯗꯨ ꯀꯛꯊꯠꯂꯤ꯫ ꯃꯃꯥꯟꯅꯕ ꯃꯌꯥꯝꯗꯨꯗ ꯑꯃꯨꯛ ꯑꯣꯟꯁꯤꯟꯗꯨꯅ ꯁꯛꯍꯦꯟꯅ ꯍꯥꯏ, "ꯃꯌꯥꯝ, ꯁꯥꯎ ꯌꯥꯗꯦꯍꯦ꯫ ꯑꯩ ꯆꯥꯛ ꯆꯥꯗ꯭ꯔꯗꯤ ꯑꯩ ꯅꯨꯄꯤꯗꯣ ꯆꯥꯕ ꯌꯥꯗ꯭ꯔꯦ꯫ ꯈꯤꯇ ꯄꯤꯖꯕꯤꯔꯨꯈꯤꯒꯦ꯫" ꯅꯣꯡꯏꯟꯅ, "ꯑꯣꯀꯦ, ꯑꯣꯀꯦ, ꯆꯥꯛꯀꯗꯣ ꯐꯖꯅ ꯏꯟꯅꯧꯔꯣ꯫" ꯅꯣꯡꯏꯜꯗꯨ ꯀꯗꯣꯝꯗꯒꯤꯅꯣ ꯈꯪꯗꯦ, ꯏꯃꯣꯁꯅꯦꯜꯒ ꯑꯣꯏꯈꯠꯂꯛꯏ꯫ "ꯏꯇꯥꯎꯍꯣꯏꯗꯤ ꯅꯨꯄꯤꯈꯩꯁꯨ ꯊꯤꯔꯦꯀꯣ꯫ ꯑꯩꯈꯣꯏ ꯏꯃꯥꯅ ꯑꯃꯨꯛ ꯏꯇꯥꯎꯒꯤ ꯆꯥꯛ ꯏꯟꯅꯕꯗꯨ ꯎꯔꯗꯤ ꯃꯊꯃꯣꯏꯗ ꯁꯣꯏꯗꯅ ꯃꯆꯥ ꯍꯥꯏꯕꯨ ꯁꯥꯎꯔꯝꯗꯣꯏꯅꯤ꯫" ꯄꯥꯃꯦꯜꯅ, "ꯏꯇꯥꯎꯒꯤꯁꯨ ꯂꯨꯍꯣꯡꯕꯒꯤ ꯃꯇꯝ ꯆꯞ ꯆꯥꯔꯦ ꯀꯩꯅꯣ꯫" "ꯑꯩꯕꯨꯗꯤ ꯆꯞ ꯆꯥꯔꯦ ꯍꯥꯏꯕꯨ ꯅꯨꯄꯤꯗꯨꯗꯤ ꯑꯉꯥꯡ ꯑꯣꯏꯔꯤ ꯇꯧꯔꯤꯅꯤꯅꯦ ꯚꯥꯏ꯫" "ꯑꯦ, ꯀꯌꯥꯝ ꯑꯉꯥꯡꯅꯣ ꯍꯥꯏꯁꯤꯕꯣ?" "ꯌꯥꯝ ꯑꯉꯥꯡꯅꯤꯗ꯫ ꯏꯆꯜ ꯅꯨꯄꯤ ꯑꯣꯏꯅ ꯈꯜꯂꯣ ꯍꯥꯏꯁꯦ ꯁꯨꯡꯉꯝ ꯉꯝꯗ꯭ꯔꯦ ꯃꯁꯤ ꯑꯉꯥꯡꯁꯦ ꯑꯩꯅ꯫" ꯄꯥꯃꯦꯜ ꯃꯁꯥꯗꯨ ꯈꯖꯤꯛ ꯂꯥꯡꯇꯛꯅꯕ ꯃꯇꯧ ꯎꯠꯇꯨꯅ ꯍꯪꯂꯛꯏ꯫ "ꯑꯦ, ꯀꯅꯥꯅꯣ ꯍꯥꯏꯁꯦ ꯏꯇꯥꯎ? ꯏꯆꯜꯕꯨꯔꯣ ꯍꯥꯏꯔꯤꯁꯤꯕꯣ?" "ꯆꯠꯊꯣꯗ! ꯀꯗꯥꯏꯗꯒꯤ ꯑꯩꯈꯣꯏ ꯏꯆꯜ ꯃꯃꯥꯟꯅꯕꯤꯗꯨꯅꯤ꯫ ꯀꯩꯗꯧꯔꯒꯦ? ꯑꯣꯟꯊꯣꯛ ꯑꯣꯟꯊꯣꯛꯄ ꯑꯩꯕꯨ ꯅꯥꯞ ꯆꯥꯗꯕ꯫" ꯄꯥꯃꯦꯜ ꯃꯁꯥꯗꯨ ꯅꯦ ꯍꯦꯛ ꯇꯥꯔꯕꯒꯨꯝ ꯇꯞꯅ ꯃꯣꯃꯣꯟ ꯇꯧꯗꯨꯅ ꯍꯥꯏ, "ꯐꯩ, ꯑꯉꯥꯡꯗꯤ ꯁꯦꯝꯒꯠꯄꯅ ꯐꯔꯦꯗ꯫" ꯄꯥꯃꯦꯜ ꯃꯥꯅ ꯉꯁꯤꯈꯛ ꯃꯇꯥꯎꯒꯤ ꯂꯨꯍꯣꯡꯕ ꯂꯥꯛꯂꯒ ꯎꯠꯂꯤꯕ ꯇꯧꯔꯤ ꯃꯇꯧꯁꯤꯅ ꯑꯎꯕ ꯇꯥꯕ ꯀꯅꯥꯒꯤ ꯄꯨꯛꯅꯤꯡꯗ ꯀꯔꯤ ꯄꯥꯎꯈꯨꯝꯕꯨ ꯆꯜꯂꯤꯕꯅꯣ ꯈꯪꯗꯦ꯫ ꯁꯣꯝꯗ ꯕꯣꯔ ꯀꯩꯅ꯭ꯌꯥ ꯆꯥꯛ ꯄꯤꯖꯕꯁꯨ ꯂꯣꯏꯈ꯭ꯔꯦ꯫ ꯅꯨꯃꯤꯠꯁꯤꯃꯗꯤ ꯍꯔꯥꯎ ꯍꯔꯥꯎ ꯑꯗꯨꯃꯛ ꯂꯣꯏꯁꯤꯟꯈ꯭ꯔꯦ꯫ ꯃꯊꯪꯒꯤ ꯅꯨꯃꯤꯠꯇꯨꯅꯤ ꯂꯤꯛꯂꯥꯏꯁꯅꯥ ꯑꯃꯗꯤ ꯄꯥꯃꯦꯜ ꯑꯊꯦꯡꯕꯗꯨꯗ ꯃꯌꯨꯝꯗ ꯍꯟꯗ꯭ꯔꯦ꯫ ꯑꯗꯨꯅ ꯁꯤꯡꯉꯦꯜ ꯍꯣꯏꯗ ꯄꯨꯟꯅ ꯂꯩꯔꯦ꯫ ꯁꯤꯡꯉꯦꯜꯅ ꯃꯄꯥꯟ ꯑꯗꯣꯝꯗ ꯊꯣꯔꯛꯄꯗ ꯄꯥꯃꯦꯜꯒ ꯊꯣꯡꯖꯤꯜꯂ ꯊꯦꯡꯅꯩ꯫ ꯄꯥꯃꯦꯜ ꯁꯤꯡꯉꯦꯜꯕꯨ ꯌꯦꯡꯗꯨꯅ ꯍꯥꯏ, "ꯏꯆꯜꯁꯤ ꯂꯩꯁꯥꯕꯤ ꯐꯔꯝꯃꯤꯅꯦ꯫ ꯌꯥꯝꯕꯨꯡꯅ ꯎꯗꯕ ꯀꯨꯏ ꯇꯧꯔꯤꯅꯤ꯫ ꯑꯗꯣ ꯑꯩꯕꯨ ꯆꯥ ꯑꯝꯇꯗꯤ ꯊꯛꯀꯦꯗꯅ꯫" "ꯍꯣꯏ, ꯑꯩ ꯄꯨꯔꯛꯀꯦ꯫" ꯍꯥꯏꯔꯝꯗꯨꯅ ꯁꯤꯡꯉꯦꯜ ꯆꯪꯈ꯭ꯔꯦ꯫ ꯑꯗꯨꯒ ꯆꯥꯗꯨ ꯄꯨꯗꯨꯅ ꯂꯥꯛꯂꯒ ꯄꯥꯃꯦꯜꯗ ꯄꯤꯔꯛꯏ꯫ "ꯁꯤ ꯌꯥꯝꯕꯨꯡ꯫" ꯄꯥꯃꯦꯜ ꯆꯥꯗꯨ ꯂꯧꯔꯒ, "ꯋꯥꯎ, ꯌꯥꯝ ꯍꯥꯎꯗꯧ ꯃꯥꯜꯂꯤꯀꯣ꯫" ꯁꯤꯡꯉꯦꯜ ꯅꯣꯛꯐꯦꯠ ꯇꯧꯗꯨꯅ, "ꯎꯝ, ꯍꯥꯎꯗꯣꯏꯅꯤ, ꯑꯩꯅ ꯄꯤꯕꯒꯤ꯫ ꯏꯅꯝꯃꯅꯗꯤ ꯂꯣꯟꯕꯅꯤ꯫" ꯄꯥꯃꯦꯜ ꯋꯥ ꯉꯥꯡꯗꯦ꯫ ꯆꯥꯗꯣ ꯑꯃꯨꯔꯛ ꯑꯅꯤꯔꯛ ꯐꯠ ꯊꯛꯏ, ꯑꯗꯨꯒ ꯋꯥꯗꯣ ꯃꯈꯥ ꯑꯃꯨꯛ ꯁꯝꯊꯔꯛꯏ꯫ "ꯏꯔꯥꯡꯒ ꯇꯧꯏ ꯄꯥꯎ ꯍꯦꯛ ꯇꯥꯔꯕ, ꯑꯩꯗꯤ ꯍꯦꯛꯇ ꯐꯨꯒꯗꯕꯅꯤꯀꯣ, ꯅꯈꯣꯡ ꯊꯨꯗꯦꯛꯀꯗꯕꯅꯤ꯫" "ꯀꯥꯏꯗ ꯏꯔꯥꯡꯅꯣꯗ?" "ꯍꯥꯏꯖꯤꯟꯒꯅꯨꯗ ꯑꯉꯥꯡꯅ, ꯂꯥꯏꯅ ꯁꯥꯎꯕꯅꯤ꯫" "ꯌꯥꯝꯕꯨꯡ, ꯑꯩꯁꯦ ꯂꯩꯁꯥꯕꯤ ꯐꯥꯔꯕꯅꯤꯀꯣ, ꯌꯥꯝ ꯑꯉꯥꯡꯗ ꯉꯥꯡꯕꯗꯧꯅ ꯑꯗꯨꯒꯤ ꯋꯥꯉꯥꯡꯗꯣ ꯇꯧꯒꯅꯨ ꯑꯩꯉꯣꯟꯗ꯫" "ꯏꯁ, ꯀꯅꯥ ꯍꯥꯏꯔꯤꯕ? ꯌꯥꯝ ꯋꯥꯠꯂꯤꯀꯣ꯫" "ꯍꯧꯖꯤꯛꯇ ꯌꯥꯝꯕꯨꯡꯅ ꯍꯥꯏꯗꯨꯗꯤ ꯂꯩꯁꯥꯕꯤ ꯐꯥꯔꯝꯃꯦꯅ꯫" "ꯐꯥꯔꯁꯨ ꯂꯩꯁꯥꯕꯤ ꯑꯆꯧꯕ ꯅꯠꯇꯤꯌꯦ, ꯃꯆꯥ, ꯌꯥꯝ ꯃꯆꯥꯗꯣ, ꯈꯪꯉꯕ? ꯑꯗꯨꯗꯣ꯫" "ꯌꯥꯔꯦ, ꯆꯥ ꯊꯛꯄꯗꯣ ꯄ꯭ꯔꯞ ꯄ꯭ꯔꯞ ꯂꯣꯏꯁꯤꯜꯂꯣ꯫" "ꯀꯩꯒꯤꯅꯣ ꯍꯥꯏꯁꯦ? ꯀꯨꯏꯅ ꯊꯛꯈꯤꯗꯧꯔꯤ ꯑꯩꯗꯤ꯫" "ꯀꯞꯇꯨ ꯄꯨꯈ꯭ꯔꯒꯦ, ꯑꯩ ꯁꯤꯗ ꯀꯨꯏꯅ ꯂꯩꯅꯤꯡꯗꯦ꯫" "ꯁꯨꯛꯂꯣꯏ ꯂꯣꯏꯁꯤꯜꯂꯔꯣꯏ ꯑꯗꯨꯗꯤ꯫" "ꯑꯗꯨ ꯑꯣꯏꯔꯅꯦ, ꯀꯞꯇꯣ ꯌꯥꯝꯕꯨꯡꯅ ꯈꯔ ꯐꯦꯡꯕꯤꯔꯣ, ꯑꯗꯨꯒꯅꯦ ꯆꯥꯛꯈꯨꯝꯗ ꯏꯅꯝꯃꯗ ꯄꯤꯁꯤꯟꯕꯤꯔꯣ꯫" ꯑꯁꯤ ꯍꯥꯏꯔꯝꯗꯨꯅ ꯃꯐꯝꯗꯨꯗꯒꯤ ꯐꯠ ꯆꯠꯈ꯭ꯔꯦ꯫ ꯄꯥꯃꯦꯜ ꯃꯥꯗꯤ ꯅꯣꯛꯃꯤ ꯅꯣꯛꯃꯤ ꯆꯠꯈ꯭ꯔꯤ ꯅꯨꯄꯤꯗꯨꯗ ꯌꯦꯡꯍꯧꯔꯤ꯫ ꯋꯥꯈꯜ ꯑꯃ ꯌꯥꯝ ꯊꯋꯥꯏ ꯇꯥꯅ ꯈꯟꯕꯒꯨꯝꯁꯨ ꯇꯧꯔꯤ꯫ ꯃꯣꯟꯗꯥ ꯆꯣꯟꯊꯣꯛꯅ ꯅꯨꯡꯉꯥꯏꯔꯤ ꯅꯨꯄꯥꯗꯣ ꯈꯪꯗꯦ ꯀꯔꯤꯕꯨ ꯈꯟꯕ꯫ ꯅꯨꯡꯁꯥꯗꯨꯗꯤ ꯋꯥꯎꯔꯤ ꯋꯥꯎꯔꯤ ꯊꯣꯛꯂꯕꯅꯤ꯫ ꯄꯨꯡꯉꯥꯟ ꯉꯥꯟꯕꯃꯛꯇꯤ ꯅꯠꯇ꯭ꯔꯦ, ꯑꯗꯨꯕꯨ ꯑꯌꯨꯛꯀꯤ ꯆꯥꯛ ꯏꯁꯤꯡꯗꯤ ꯆꯥꯅꯗ꯭ꯔꯤꯕ ꯃꯇꯥꯡ ꯑꯃꯅꯤ꯫ ꯄꯣꯏꯔꯩꯗꯨ ꯐꯥꯝꯂꯣꯝꯗ ꯉꯥꯒꯤ ꯃꯆꯥꯛ ꯊꯥꯕ ꯆꯠꯂꯨꯕꯗꯒꯤ ꯀꯥꯔꯛꯏ꯫ ꯂꯩꯅꯝꯕꯤꯁꯨ ꯍꯥꯟꯅꯅ ꯃꯄꯥꯟꯗ ꯂꯩꯔꯝꯕꯅ ꯀꯥꯔꯛꯂꯤꯕ ꯄꯣꯏꯔꯩꯕꯨ ꯎꯔꯤ꯫ ꯂꯩꯅꯝ ꯅꯣꯛꯐꯦꯠ ꯇꯧꯅ ꯃꯅꯥꯎꯕꯨ ꯌꯦꯡꯗꯨꯅ ꯍꯥꯏ, "ꯅꯈꯣꯡ ꯅꯈꯨꯠ ꯍꯥꯝꯅꯕ ꯏꯁꯤꯡꯗꯣ ꯃꯅꯤꯡꯗ ꯏꯇꯩꯃꯅ ꯊꯝꯂꯕꯅꯤ꯫ ꯁꯠ ꯍꯥꯝꯗꯣꯛꯎꯔꯣ꯫ ꯏꯇꯩꯃ ꯆꯥꯛ ꯊꯤꯕꯤꯔꯒꯦ꯫" "ꯑꯦ, ꯍꯧꯖꯤꯛꯐꯥꯎ ꯆꯥꯛ ꯆꯥꯗ꯭ꯔꯤꯕꯣ ꯏꯇꯩꯃ?" "ꯎꯝ, ꯅꯪ ꯇꯝꯆꯧꯁꯨ ꯉꯁꯥꯏꯈꯩ ꯂꯩꯇꯕ, ꯏꯃꯥꯁꯨ ꯂꯥꯝꯗ꯭ꯔꯦ ꯍꯥꯏꯕꯗꯨꯗ ꯏꯊꯟꯗ ꯆꯥꯕꯗꯣ ꯅꯨꯡꯉꯥꯏꯇꯗꯅ ꯅꯪ ꯂꯥꯛꯑꯒ ꯄꯨꯟꯅ ꯆꯥꯔꯁꯦꯅ ꯍꯥꯏꯅꯔꯕ꯫" "ꯏꯆꯜꯗꯤ?" "ꯏꯆꯜꯗꯣ ꯃꯁꯥ ꯉꯝꯗꯕꯗꯨꯗ ꯉꯁꯥꯏ ꯏꯇꯩꯃꯅ ꯁꯪꯒꯣꯝ ꯄꯤꯊꯛꯂꯨꯕꯗꯨꯅꯅꯦ, ꯃꯥꯁꯨ ꯆꯥꯛ ꯂꯥꯝꯗꯦ, ꯇꯥꯃꯣ ꯆꯠꯂꯛꯑꯒ ꯆꯥꯁꯦꯅ ꯉꯥꯏꯔꯤꯅꯤ꯫" ꯄꯣꯏꯔꯩ ꯀꯩꯁꯨ ꯍꯥꯏꯔꯝꯗ ꯃꯇꯩꯃꯗ ꯍꯥꯏꯐꯦꯠ ꯌꯦꯡꯂꯝꯗꯨꯅ ꯃꯅꯤꯡꯂꯣꯝꯗ ꯆꯨꯝꯗ꯭ꯔꯤꯡ ꯆꯪꯈ꯭ꯔꯦ꯫ ꯃꯈꯣꯡ ꯃꯈꯨꯠ ꯍꯥꯝꯗꯣꯛꯄꯗꯨꯁꯨ ꯂꯣꯏꯔꯗꯨꯅ ꯃꯌꯥꯝꯗꯨ ꯆꯥꯛꯂꯨꯛ ꯃꯥꯡꯗ ꯏꯀꯣꯏ ꯀꯣꯏꯅ ꯐꯝꯊꯅꯔꯦ꯫ ꯄꯤꯕꯥꯗꯤ ꯑꯍꯜꯅꯤ ꯁꯥꯗꯅ ꯃꯇꯣꯝꯇ ꯄꯨꯈꯝ ꯑꯃꯗ ꯐꯝꯗꯨꯅ ꯆꯥꯛꯇꯨ ꯆꯥꯔꯤ꯫ ꯂꯩꯅꯝꯕꯤꯅ ꯃꯅꯦꯝꯒ, ꯑꯗꯨꯒ ꯄꯨꯈꯝ ꯑꯃꯗꯅ ꯍꯥꯟꯅꯒꯨꯝ ꯄꯣꯏꯔꯩ ꯃꯕꯨꯡ ꯃꯆꯜ ꯑꯅꯤꯗꯨ ꯐꯝꯂꯤ꯫ ꯄꯥꯟꯊꯣꯏ ꯃꯈꯨꯠꯇꯨꯅ ꯏꯟꯁꯥꯡ ꯇꯦꯡꯀꯣꯠꯇꯨꯗꯒꯤ ꯀꯔꯤꯅꯣꯃ ꯂꯧꯈꯠꯀꯦ ꯇꯧꯏ꯫ ꯁꯥꯔꯝꯂꯤꯕ꯭ꯔꯥ ꯈꯪꯗꯦ, ꯃꯈꯨꯠꯇꯨ ꯑꯃꯨꯛ ꯐꯤꯗ꯭ꯔꯤꯡ ꯐꯤꯗ꯭ꯔꯤꯡ ꯀꯜꯂꯤ꯫ ꯄꯣꯏꯔꯩ ꯆꯥꯛꯇꯨ ꯇꯣꯠꯅ ꯇꯣꯠꯅ ꯃꯆꯜꯕꯨ ꯌꯦꯡꯗꯨꯅ, "ꯀꯩꯗꯧꯔꯒꯦ?" ꯄꯣꯏꯔꯩ ꯀꯩꯁꯨ ꯍꯥꯏꯗ ꯃꯆꯜꯅ ꯂꯧꯊꯒꯦ ꯇꯧꯔꯝꯂꯤꯕꯗꯨ ꯃꯥꯅ ꯑꯣꯏꯅ ꯂꯧꯊꯕꯤꯗꯨꯅ ꯃꯆꯜꯒꯤ ꯃꯥꯡꯗ ꯊꯝꯂꯛꯏ꯫ ꯑꯗꯨꯒ ꯑꯃꯨꯛꯁꯨ ꯃꯈꯥ ꯇꯥꯔꯛꯏ, "ꯁꯦ, ꯉꯁꯤꯗꯤ ꯆꯥꯛ ꯈꯔ ꯌꯥꯝ ꯆꯥꯒꯗꯕꯅꯤꯀꯣ꯫" ꯄꯥꯟꯊꯣꯏ ꯃꯕꯨꯡꯗ ꯌꯦꯡꯗꯨꯅ, "ꯍꯣꯔꯦꯟ ꯑꯣꯏꯅ ꯆꯥꯔꯒꯦ, ꯍꯧꯖꯤꯛꯇꯤ ꯑꯩ ꯆꯥꯅꯤꯡꯗ꯭ꯔꯦ꯫" "ꯑꯣ, ꯇꯣꯛꯑꯒꯦ ꯍꯥꯏꯔꯣ?" "ꯎꯝ, ꯁꯤꯒꯤ ꯑꯇꯣꯠꯄꯁꯤ ꯂꯣꯏꯔꯒ ꯇꯣꯛꯑꯗꯣꯏꯅꯤ꯫" "ꯐꯔꯦ, ꯐꯔꯦ, ꯑꯗꯨꯗꯤ ꯑꯩꯁꯨ ꯆꯥꯔꯨꯒꯦꯀꯣ꯫" ꯑꯁꯤ ꯍꯥꯏꯗꯨꯅ ꯄꯣꯏꯔꯩ ꯍꯧꯒꯠꯀꯦ ꯇꯧꯏ꯫ ꯄꯥꯟꯊꯣꯏ ꯃꯈꯨꯠ ꯑꯣꯏꯗꯨꯅ ꯃꯕꯨꯡꯒꯤ ꯈꯨꯗꯥꯡꯗꯨ ꯇꯥꯞ ꯐꯥꯗꯨꯅ, "ꯇꯝꯆꯥ, ꯐꯥꯒꯤ ꯇꯧꯕꯅꯤ, ꯑꯩ ꯆꯥꯛ ꯃꯌꯥꯝ ꯆꯥꯔꯒꯦ, ꯃꯌꯥꯝ ꯆꯥꯗꯣꯏꯅꯦꯕ꯫" ꯑꯁꯤ ꯍꯥꯏꯔꯒ ꯆꯥꯛꯇꯨ ꯆꯥꯛꯈꯣꯝ ꯑꯃ ꯐꯠ ꯍꯨꯛꯏ꯫ ꯃꯈꯨꯠꯇꯨ ꯑꯃꯨꯛꯁꯨ ꯐꯠ ꯐꯠ ꯀꯜꯂꯒ ꯁꯣꯔꯅ ꯑꯃꯨꯛ ꯐꯨ ꯐꯨ ꯀꯥꯝꯃꯤ꯫ "ꯅꯈꯨꯠꯇꯨꯅ ꯑꯃꯨꯛ ꯀꯩꯗꯧꯔꯕ?" "ꯈꯨꯠꯁꯦ ꯊꯨꯞꯄꯦ, ꯈꯨꯖꯤꯟ ꯀꯛꯄꯗ ꯁꯣꯛꯈ꯭ꯔꯤꯕ꯫" "ꯌꯥꯔꯦ, ꯅꯈꯨꯠ ꯍꯥꯝꯗꯣꯛ꯫" ꯄꯥꯟꯊꯣꯏ ꯍꯧꯒꯠꯅꯤꯡ ꯍꯧꯒꯠꯅꯤꯡ ꯂꯩꯔꯝꯕꯒ ꯃꯈꯨꯠꯇꯨ ꯈꯨꯖꯝ ꯈꯨꯝꯄꯥꯛꯇꯨꯗ ꯐꯠ ꯍꯥꯝꯗꯣꯛꯇꯨꯅ ꯐꯨꯛ ꯍꯧꯒꯠꯂꯤ꯫ "ꯉꯥꯏꯈꯣ, ꯅꯪꯗꯨ ꯆꯥꯛ ꯇꯣꯛꯑꯣ ꯍꯥꯏꯕ ꯅꯠꯇꯤꯌꯦ꯫ ꯇꯨ, ꯐꯥꯟꯁꯤꯗ ꯐꯝꯃꯨ꯫" ꯄꯥꯟꯊꯣꯏ ꯃꯕꯨꯡꯅ ꯂꯥꯝꯗꯨꯅ ꯄꯤꯔꯛꯂꯤꯕ ꯐꯥꯟꯗꯨꯗ ꯇꯞꯅ ꯐꯝꯊꯩ, ꯑꯗꯨꯒ ꯃꯕꯨꯡꯅ ꯀꯔꯤ ꯋꯥ ꯃꯈꯥ ꯇꯥꯔꯛꯄ ꯃꯥ ꯉꯥꯏꯔꯤ꯫ ꯄꯣꯏꯔꯩ ꯄꯤꯛꯇꯛ ꯇꯧꯕ ꯆꯥꯛ ꯆꯥꯛꯈꯣꯝ ꯑꯃ ꯁꯦꯝꯗꯨꯅ ꯃꯆꯜꯗ ꯏꯟꯕꯤꯔꯛꯏ꯫ ꯄꯥꯟꯊꯣꯏꯁꯨ ꯃꯕꯨꯡꯅ ꯏꯜꯂꯛꯂꯕꯅꯤꯅ ꯀꯩꯁꯨ ꯍꯥꯏꯗ ꯆꯥꯛꯇꯨ ꯇꯨꯃꯤꯟ ꯆꯥꯔꯤ꯫ ꯄꯣꯏꯔꯩ ꯅꯣꯛꯃꯤ ꯅꯣꯛꯃꯤ ꯃꯥꯒꯤ ꯃꯆꯜ ꯁꯅꯥꯕꯨ ꯌꯦꯡꯗꯨꯅ ꯍꯥꯏꯔꯛꯏ, "ꯈꯨꯠ ꯁꯣꯛꯑꯗꯤ ꯉꯁꯥꯏꯅ ꯍꯥꯏꯕ ꯌꯥꯗ꯭ꯔꯣ? ꯏꯆꯜꯒꯤ ꯆꯥꯛ ꯏꯟꯅꯕ ꯇꯝꯆꯥ ꯂꯩꯔꯤꯁꯤꯗꯤ꯫" ꯄꯥꯟꯊꯣꯏ ꯃꯕꯨꯡꯗ ꯅꯨꯡꯁꯤꯅ ꯅꯣꯛꯐꯦꯠ ꯇꯧꯁꯤꯟꯅꯗꯨꯅ ꯆꯥꯛꯇꯨ ꯆꯥꯔꯤ꯫ "ꯍꯥꯎꯕ꯭ꯔꯣ?" "ꯎꯝ꯫" "ꯑꯃꯨꯛꯀ ꯁꯤ꯫" ꯍꯟꯗꯛ ꯑꯃꯨꯛ ꯊꯥꯡꯒꯠꯂꯛꯄ ꯆꯥꯛꯈꯣꯝꯗꯨꯃ ꯄꯥꯟꯊꯣꯏꯅ ꯇꯥꯞ ꯐꯥꯗꯨꯅ ꯃꯕꯨꯡꯗ ꯑꯣꯏꯅ ꯁꯠ ꯏꯟꯁꯤꯜꯂꯤ꯫ ꯄꯣꯏꯔꯩꯁꯨ ꯆꯥꯛꯈꯨꯝꯗꯨꯃꯗꯤ ꯆꯥꯁꯤꯜꯂꯤ꯫ ꯑꯗꯨꯒ ꯑꯃꯒꯁꯨ ꯑꯃꯨꯛ ꯃꯆꯜꯒꯤ ꯆꯤꯟꯕꯥꯜ ꯇꯝꯅ ꯄꯨꯈꯠꯂꯛꯏ꯫ ꯄꯥꯟꯊꯣꯏ ꯍꯥꯏꯐꯦꯠ ꯂꯩꯊꯣꯛꯇꯨꯅ, "ꯇꯝꯆꯥ, ꯌꯥꯔꯦ, ꯑꯩ ꯑꯣꯛꯑꯦ꯫" "ꯅꯁꯥꯁꯨ ꯉꯝꯗꯅ ꯆꯥꯛ ꯊꯤꯅꯥꯎ ꯑꯃꯨꯛꯇꯪ ꯆꯥꯔꯗꯤ ꯌꯥꯔꯣꯏ꯫ ꯁꯤ ꯈꯤꯇꯪ ꯆꯥꯁꯤꯟꯈꯤꯁꯤꯁꯦ꯫" ꯄꯥꯟꯊꯣꯏ ꯃꯆꯤꯟ ꯄꯩꯊꯣꯛꯇꯨꯅ, "ꯄꯨꯛꯀ ꯊꯟꯕꯁꯤꯗ ꯊꯤ ꯑꯃꯨꯛ ꯄꯜꯂꯛꯏꯅꯦ꯫" "ꯍꯩ, ꯑꯩꯅ ꯊꯤꯅꯥꯎ ꯍꯥꯏꯔꯒ ꯍꯪꯒꯣꯏꯔꯤꯅꯤꯅ ꯃꯥꯅ ꯑꯣꯏꯅ ꯊꯤꯗꯣ ꯗꯥꯏꯔꯦꯛ ꯄꯟꯖꯔꯦ꯫" "ꯊꯤꯅꯥꯎꯗꯨꯁꯨ ꯊꯤ ꯅꯠꯇ꯭ꯔꯣ ꯇꯝꯆꯥ?" ꯄꯤꯕꯥꯗꯤ ꯁꯣꯝꯗ ꯆꯥꯅ ꯆꯥꯅ ꯅꯣꯛꯂꯤ꯫ ꯂꯩꯅꯝꯕꯤ ꯃꯅꯥꯎ ꯑꯃꯗꯤ ꯃꯆꯜꯗ ꯑꯣꯟꯁꯤꯟꯗꯨꯅ, "ꯌꯥꯔꯦꯗ, ꯆꯥꯛ ꯉꯥꯏꯍꯥꯛ ꯆꯥꯁꯤꯀꯣ꯫ ꯊꯤꯒꯤ ꯋꯥꯔꯤꯗꯨꯅ ꯍꯣꯔꯦꯟ ꯅꯨꯡꯊꯤꯜ ꯆꯨꯞꯄ ꯁꯥꯟꯅꯔꯣ ꯅꯕꯥꯅꯤ꯫ ꯑꯃꯥꯡꯕꯒꯤ ꯋꯥꯔꯤ ꯑꯃ ꯁꯥꯟꯅꯩꯀꯣ ꯅꯣꯏ꯫" ꯃꯣꯏ ꯄꯨꯂꯞꯇꯨ ꯂꯩꯅꯝꯕꯤꯒꯤ ꯋꯥꯗꯨꯗ ꯋꯥ ꯋꯥ ꯍꯦꯛ ꯅꯣꯛꯏ꯫ ꯑꯁꯨꯝꯅ ꯁꯥꯟꯅ ꯁꯥꯟꯅꯗꯅ ꯆꯥꯛꯇꯨ ꯐꯅꯌꯥꯝꯅ ꯆꯥꯈ꯭ꯔꯦ ꯑꯅꯤꯗꯨꯁꯨ꯫ ꯂꯣꯏꯔꯗꯨꯅ ꯄꯣꯏꯔꯩ ꯃꯈꯨꯠꯇꯣ ꯍꯥꯝꯗꯣꯛ ꯍꯥꯝꯗꯣꯛꯅ ꯍꯥꯏꯔꯛꯏ, "ꯌꯥꯔꯦ, ꯍꯧꯒꯠꯂꯣ, ꯍꯤꯗꯥꯛꯀ ꯆꯥꯅꯕ ꯂꯩꯔꯝꯃꯣ, ꯆꯠꯂꯣ꯫" ꯄꯥꯟꯊꯣꯏꯁꯨ ꯍꯣꯏ ꯍꯥꯏꯗꯨꯅ ꯐꯨꯛ ꯍꯧꯒꯠꯇꯨꯅ ꯊꯣꯛꯈ꯭ꯔꯦ꯫ ꯄꯣꯏꯔꯩꯁꯨ ꯐꯗꯤ ꯑꯃꯗ ꯃꯈꯨꯠꯇꯨ ꯀꯪꯅ ꯇꯩꯊꯣꯛꯇꯨꯅ ꯊꯣꯛꯈ꯭ꯔꯦ꯫ ꯁꯣꯝ ꯅꯥꯀꯜ ꯑꯃꯔꯣꯝꯗꯅ ꯄꯥꯃꯦꯜꯗꯨ ꯕꯦꯜꯀꯣꯅꯤꯗꯨꯗ ꯇꯨꯃꯤꯟ ꯂꯦꯞꯇꯨꯅ ꯂꯩꯔꯤ꯫ ꯃꯈꯨꯠ ꯅꯥꯝꯃꯅ ꯈꯣꯡꯒ꯭ꯔꯥꯎ ꯄꯣꯀꯦꯠꯇ ꯍꯨꯝꯂꯤ, ꯅꯥꯝꯃꯅ ꯃꯣꯕꯥꯏꯜꯗꯨ ꯄꯥꯏꯗꯨꯅ ꯃꯃꯤꯠ ꯑꯅꯤꯗꯨꯅ ꯁ꯭ꯀ꯭ꯔꯤꯟꯗꯨꯗ ꯃꯨꯟꯅ ꯌꯦꯡꯂꯤ꯫ ꯑꯃꯨꯛ ꯑꯃꯨꯛꯀꯁꯨ ꯃꯣꯃꯣꯟ ꯅꯣꯛꯂꯤ꯫ ꯋꯥꯈꯜꯗꯨꯁꯨ ꯑꯗꯨꯛ ꯅꯨꯡꯉꯥꯏꯕꯒꯤ ꯃꯇꯧꯅꯤ꯫ ꯅꯨꯄꯥ ꯃꯥꯅ ꯑꯗꯨꯝꯅ ꯂꯩꯔꯤꯉꯩ ꯇꯥꯟꯖꯥꯁꯤꯗꯅꯤ ꯃꯃꯥ ꯏꯕꯦꯝꯃ ꯂꯤꯛꯂꯥꯏꯁꯨ ꯃꯆꯥꯅ ꯂꯩꯔꯤꯕ ꯃꯐꯝ ꯑꯗꯣꯝꯗ ꯂꯥꯛꯇꯨꯅ, "ꯊꯣꯏꯕ!" ꯄꯥꯃꯦꯜ ꯃꯈꯨꯠꯅ ꯄꯥꯏꯔꯝꯕ ꯃꯣꯕꯥꯏꯜꯗꯨ ꯐꯠ ꯂꯣꯛ ꯇꯧꯁꯤꯟꯗꯨꯅ ꯄꯣꯀꯦꯠ ꯍꯥꯞꯆꯤꯜꯂꯤ꯫ ꯑꯗꯨꯒ ꯃꯃꯥꯕꯨ ꯌꯦꯡꯗꯨꯅ ꯄꯥꯃꯦꯜꯅ ꯍꯥꯏ, "ꯀꯩꯗꯧꯔꯒꯦ ꯏꯃꯥ?" "ꯅꯁꯥꯒꯤ ꯊꯕꯛ ꯑꯃꯁꯨ ꯇꯧꯖꯔꯦ꯫ ꯅꯪ ꯑꯉꯥꯡ ꯅꯠꯇ꯭ꯔꯕꯅꯤ꯫ ꯑꯊꯨꯕ ꯃꯇꯝꯗꯅꯦ ꯂꯨꯍꯣꯡꯅꯕ ꯇꯧꯁꯤ ꯊꯣꯏꯕ꯫" "ꯃꯥ, ꯅꯣꯏꯁꯤꯕꯨ ꯀꯃꯥꯏꯅ ꯇꯧꯕꯅꯣ? ꯂꯨꯍꯣꯡꯕ, ꯂꯨꯍꯣꯡꯕ, ꯂꯨꯍꯣꯡꯕꯗ ꯍꯥꯏꯁꯤꯕꯣ? ꯑꯃꯃꯨꯛ ꯂꯨꯍꯣꯡꯅꯤ, ꯂꯣꯏꯕꯒ ꯑꯩꯃꯨꯛ ꯂꯨꯍꯣꯡꯕꯒꯤ ꯋꯥꯔꯤ ꯉꯥꯛꯇ꯫" "ꯍꯩꯃꯥ, ꯀꯔꯤꯅꯣ ꯃꯁꯤ ꯑꯉꯥꯡꯁꯤꯕꯣ? ꯃꯥꯒꯤ ꯃꯥꯒꯤ ꯃꯇꯥꯡꯅ ꯃꯇꯝꯅ ꯍꯥꯏꯔꯛꯄ ꯅꯠꯇ꯭ꯔꯣ ꯑꯗꯨꯕꯣ? ꯀꯔꯤꯅꯣꯅꯦ ꯃꯁꯤꯕꯣ?" ꯄꯥꯃꯦꯜ ꯅꯣꯛꯐꯦꯠ ꯇꯧꯗꯨꯅ, "ꯑꯗꯣ ꯑꯩꯒꯤꯗꯤ ꯃꯇꯝ ꯈꯔꯒ ꯁꯥꯡꯗꯣꯛꯄꯤꯈꯣꯕ꯫ ꯑꯩꯅ ꯃꯇꯝ ꯆꯥꯔꯁꯨ ꯆꯥꯗꯕ ꯃꯤ ꯂꯩꯔꯤ꯫ ꯃꯤꯗꯨꯒꯤ ꯃꯇꯝꯗꯨ ꯐꯥꯎꯕꯗꯤ ꯑꯩ ꯉꯥꯏꯈꯤꯒꯦ ꯈꯜꯂꯤ꯫ ꯁꯤꯐꯥꯎꯗꯪꯗꯤ ꯃꯃꯥꯁꯨ ꯉꯥꯏꯕꯤꯔꯣ꯫" ꯍꯥꯏꯔꯝꯗꯨꯅ ꯄꯥꯃꯦꯜ ꯊꯣꯛꯈꯤ꯫ ꯂꯤꯛꯂꯥꯏꯁꯨ ꯉꯛꯅ ꯃꯆꯥꯕꯨ ꯌꯦꯡꯗꯨꯅ ꯂꯩꯍꯧꯔꯤ꯫ ꯁꯣꯝꯗꯅ ꯃꯤꯡꯁꯦꯜ ꯃꯃꯥꯡ ꯑꯗꯨꯗ ꯉꯁꯥꯏꯗꯒꯤ ꯆꯦꯞꯅ ꯑꯃꯨꯛ ꯌꯦꯡ, ꯆꯨꯝꯅ ꯑꯃꯨꯛ ꯌꯦꯡ, ꯁꯤꯡꯉꯦꯜꯗꯨ ꯃꯁꯝ ꯀꯟꯅ ꯍꯥꯠꯂꯤ꯫ ꯇꯥꯟꯖꯥꯗꯨꯗ ꯐꯃꯨꯡ ꯃꯊꯛꯇ ꯂꯩꯔꯤꯕ ꯃꯣꯕꯥꯏꯜꯗꯨ ꯔꯤꯡ ꯈꯤꯡꯂꯛꯏ꯫ ꯚꯥꯏꯕ꯭ꯔꯦꯁꯟꯒ ꯂꯣꯏꯅꯅ ꯈꯤꯡꯂꯛꯇꯨꯅ ꯂꯩꯔꯤꯕ ꯀꯣꯜ ꯔꯤꯡꯗꯨꯅ ꯈꯤꯡꯕ ꯂꯣꯏꯗ꯭ꯔꯤꯉꯩ ꯅꯨꯄꯤꯗꯨ ꯄ꯭ꯔꯞ ꯄ꯭ꯔꯞ ꯆꯪꯁꯤꯟꯗꯨꯅ ꯃꯣꯕꯥꯏꯜꯗꯨ ꯃꯈꯨꯠꯅ ꯇꯥꯞ ꯄꯥꯏꯈꯠꯂꯤ꯫ ꯇꯧꯔꯛꯂꯤꯕ ꯀꯣꯂꯔꯗꯨ ꯎꯕꯗ ꯃꯥ ꯅꯣꯛꯐꯦꯠ ꯇꯧꯏ꯫ ꯀꯣꯜꯗꯨ ꯊꯨꯅ ꯔꯤꯁꯤꯞ ꯇꯧꯗꯨꯅ ꯅꯥꯀꯣꯡ ꯃꯌꯥꯗ ꯅꯞꯁꯤꯜꯂꯤ꯫ ꯑꯗꯨꯒ ꯃꯆꯤꯟꯕꯥꯜ ꯃꯆꯥꯗꯨꯅ ꯍꯥꯏꯐꯦꯠ ꯃꯣꯃꯣꯟ ꯇꯧꯗꯨꯅ ꯁꯤꯡꯉꯦꯜꯅ ꯍꯥꯏ, "ꯍꯜꯂꯣ, ꯇꯥꯝꯆꯥ꯫" ꯐꯣꯟꯗꯒꯤ ꯄꯣꯏꯔꯩꯅ, "ꯂꯣꯏꯁꯤꯟꯕ ꯂꯣꯏꯔꯕ꯭ꯔꯣ?" "ꯎꯝ, ꯂꯣꯏꯔꯦ꯫ ꯑꯩ ꯅꯣꯏ ꯒꯦꯠ ꯃꯃꯥꯡꯗ ꯂꯩꯔꯦ꯫ ꯅꯣꯏ ꯇꯥꯝꯆꯧ ꯂꯩꯇꯦ ꯈꯪꯕꯒꯤ ꯗꯥꯏꯔꯦꯛ ꯍꯦꯛꯇ ꯉꯥꯏꯔꯕ꯫" "ꯎꯝ, ꯊꯣꯔꯛꯑꯒꯦ꯫" "ꯀꯦꯔꯤꯔꯣ? ꯑꯩꯒ ꯎꯅꯗꯣꯔꯦꯅ?" "ꯍꯣꯏ꯫" "ꯃꯤꯅ ꯎꯈꯤꯅꯤ, ꯄꯥꯝꯃꯨꯏꯀꯣ?" "ꯎꯔꯁꯨ ꯇꯥꯝꯆꯥꯒꯤ ꯃꯥꯏꯅꯤ꯫" "ꯀꯔꯤꯕꯣ?" "ꯇꯥꯝꯆꯥꯒ ꯆꯠꯃꯤꯟꯅꯔꯤꯕꯤ ꯑꯩꯕꯨ ꯏꯊꯤ ꯊꯤꯈꯩ ꯊꯣꯔꯛꯑꯦꯗꯣ, ꯃꯤꯅ ꯍꯣꯔꯦꯟ ꯑꯁꯤꯒꯤ ꯅꯨꯄꯥꯁꯤꯅ ꯄꯨꯔꯤꯕ ꯅꯨꯄꯤꯁꯦ ꯊꯤꯈ꯭ꯔꯦꯗ ꯍꯥꯏꯔꯣꯏꯗ꯭ꯔꯣ? ꯏꯀꯥꯏꯖꯗ꯭ꯔꯣ ꯇꯥꯝꯆꯥ?" "ꯐꯖꯔꯒꯅ ꯑꯁꯤꯒꯤ ꯅꯨꯄꯥꯁꯤꯅ ꯄꯨꯔꯤꯕ ꯅꯨꯄꯤꯁꯦ ꯐꯖꯈ꯭ꯔꯦꯗ ꯀꯥꯏꯅ ꯍꯥꯏꯅꯗꯣꯏꯅꯦꯕ꯫" "ꯍꯣꯏ, ꯍꯥꯏꯗꯣꯏꯅꯦ꯫" ꯑꯁꯤ ꯍꯥꯏꯗꯨꯅ ꯁꯤꯡꯉꯦꯜ ꯗ꯭ꯔꯦꯁꯤꯡ ꯇꯦꯕꯜ ꯃꯃꯥꯡꯗ ꯂꯩꯔꯤꯕ ꯃꯥꯒꯤ ꯕꯦꯒꯇꯨ ꯇꯥꯞ ꯄꯥꯏꯗꯨꯅ ꯊꯣꯔꯛꯏ꯫ ꯒꯦꯠꯇꯨ ꯇꯞꯅ ꯍꯥꯡꯗꯣꯛꯇꯨꯅ ꯃꯀꯣꯛꯇꯨ ꯍꯥꯏꯐꯦꯠ ꯆꯦꯞꯊꯗꯨꯅ ꯃꯄꯥꯟꯂꯣꯝꯗ ꯌꯦꯡꯂꯛꯏ꯫ ꯄꯣꯏꯔꯩꯅ ꯃꯥꯕꯨ ꯉꯥꯏꯔꯤꯗꯨꯁꯨ ꯁꯤꯡꯉꯦꯜ ꯎꯏ, ꯄꯣꯏꯔꯩꯅꯁꯨ ꯎꯏ꯫ ꯁꯤꯡꯉꯦꯜ ꯅꯣꯛꯃꯤ ꯅꯣꯛꯃꯤ ꯃꯥꯕꯨ ꯉꯥꯏꯔꯤꯕ ꯅꯨꯄꯥꯗꯨꯒꯤ ꯃꯃꯥꯡꯗ ꯃꯣꯂꯤ ꯃꯣꯂꯤ ꯆꯪꯁꯤꯜꯂꯤ꯫ ꯄꯣꯏꯔꯩ ꯃꯥꯁꯨ ꯅꯣꯛꯐꯦꯠ ꯇꯧꯅ ꯇꯣꯡꯂꯨ ꯀꯥꯈꯠꯂꯨ ꯍꯥꯏꯕꯒꯨꯝ ꯏꯪꯒꯤꯠ ꯇꯧꯔꯤ꯫ ꯍꯥꯏꯕ ꯏꯟꯕꯤꯒꯨꯝ ꯅꯨꯄꯤꯗꯨꯁꯨ ꯅꯨꯄꯥꯗꯨꯒꯤ ꯒꯥꯔꯤ ꯃꯅꯤꯡꯗ ꯇꯣꯡꯗꯨꯅ ꯑꯅꯤꯗꯨ ꯄꯨꯟꯅ ꯆꯠꯃꯤꯟꯅꯈ꯭ꯔꯦ꯫ ꯉꯁꯥꯏ ꯑꯃꯗꯒꯤ ꯑꯅꯤꯗꯨꯒꯤ ꯃꯇꯧꯕꯨ ꯌꯦꯡꯂꯝꯕ ꯑꯣꯏꯔꯤꯕ ꯖꯥꯠꯂ, ꯄꯥꯃꯦꯜ ꯃꯥꯁꯨ ꯂꯥꯞꯇꯛꯅ ꯆꯠꯃꯤꯟꯅꯈ꯭ꯔꯤꯕ ꯑꯅꯤꯗꯨꯕꯨ ꯃꯔꯧ ꯂꯩꯅ ꯌꯦꯡꯍꯧꯔꯤ꯫ ꯄꯪꯂꯥꯞ ꯂꯥꯞꯇꯕ ꯄꯥꯔꯛ ꯑꯃꯗ ꯂꯥꯛꯇꯨꯅ ꯑꯅꯤꯗꯨ ꯐꯝꯊꯃꯤꯟꯅꯩ꯫ ꯅꯨꯡꯁꯤꯅꯕꯒꯤ ꯍꯧꯅꯁꯥꯔ ꯁꯥꯕꯤ ꯁꯥꯅꯧ ꯑꯅꯤꯒꯤ ꯃꯥꯏꯊꯣꯡ ꯑꯅꯤꯃꯛꯇꯨ ꯅꯣꯛꯃꯤ ꯅꯣꯛꯃꯤ ꯅꯨꯡꯁꯤ ꯋꯥꯔꯤ ꯆꯤꯛꯊꯅꯕ ꯍꯧꯔꯛꯂꯦ꯫ ꯄꯣꯏꯔꯩ ꯁꯤꯡꯉꯦꯜꯕꯨ ꯃꯨꯟꯅ ꯌꯦꯡꯗꯨꯅ, "ꯑꯩꯁꯦ ꯐꯅ ꯌꯥꯝꯅꯗꯤ ꯍꯣꯡꯂꯦꯀꯣ?" "ꯎꯝ, ꯌꯥꯝ ꯍꯣꯡꯉꯦ꯫" "ꯁꯅꯥꯔꯩꯒꯤ ꯃꯆꯥꯅꯨꯄꯥ ꯑꯇꯣꯝꯕꯁꯦ ꯃꯔꯝꯅ ꯃꯔꯝ ꯑꯣꯏꯕ, ꯋꯥꯈꯜꯅ ꯋꯥꯈꯜ ꯇꯥꯔꯤꯕ ꯏꯌꯥꯅꯨꯄꯥꯕꯨ ꯑꯣꯏꯅꯤꯡꯉꯦ ꯀꯥꯏꯅ ꯑꯩꯈꯣꯏ ꯂꯩꯀꯥꯏꯗꯗꯤ ꯍꯥꯏꯅꯔꯦꯉꯣ꯫" "ꯁꯦꯁ, ꯃꯥꯅ ꯂꯧꯕ ꯅꯨꯄꯤꯗꯨꯗꯤ ꯃꯔꯥꯏꯕꯛ ꯊꯝꯕꯥꯜ ꯁꯥꯠꯂꯦ ꯀꯥꯏꯗꯤ ꯍꯥꯏꯅꯗ꯭ꯔꯣ?" "ꯑꯗꯨꯗꯤ ꯈꯪꯗꯦ꯫" ꯍꯥꯟꯅꯗꯤ ꯂꯩꯀꯥꯏꯁꯤꯗ ꯍꯨꯔꯥꯟꯕꯗ ꯃꯃꯤꯡ ꯆꯠꯂꯝꯃꯤ ꯀꯥꯏꯅꯒꯗꯤ ꯍꯥꯏꯅꯕ ꯇꯥꯗ꯭ꯔꯣ? ꯌꯥꯔꯦꯕ, ꯍꯦꯛ ꯇꯧꯔꯦ ꯍꯨꯔꯥꯟꯕ, ꯍꯦꯛ ꯇꯧꯔꯦ ꯍꯨꯔꯥꯟꯕ, ꯍꯨꯔꯥꯟꯕꯗ ꯍꯥꯏ ꯂꯩ꯫ ꯍꯥꯏꯗꯤ ꯌꯥꯕ꯭ꯔꯣ? ꯑꯩꯅ ꯉꯥꯅꯨ ꯍꯨꯔꯥꯟꯕ ꯆꯠꯂꯝꯗ꯭ꯔꯗꯤ ꯏꯕꯥꯅꯤ ꯉꯁꯤ ꯅꯨꯡꯁꯤꯅꯔꯤꯁꯦ ꯅꯨꯡꯁꯤꯅꯔꯝꯈꯤꯗ꯭ꯔꯣ? ꯁꯤꯡꯉꯦꯜ ꯅꯣꯛꯇꯨꯅ, ꯃꯇꯝꯗꯨꯗ ꯑꯩꯅ ꯀꯤꯈꯤꯕ ꯈꯨꯀꯤꯗꯣ, ꯍꯣꯏꯃ꯫ ꯅꯨꯃꯤꯠꯇꯨꯗꯗꯤ ꯇꯥꯟꯖꯥꯁꯦ꯫ ꯇꯥꯟꯖꯥꯗꯨꯗ ꯕꯦꯒꯇ ꯌꯥꯎꯔꯤꯕ ꯁꯤꯡꯉꯦꯜꯒꯤ ꯃꯣꯕꯥꯏꯜꯗꯨ ꯔꯤꯡ ꯈꯤꯡꯂꯛꯏ꯫ ꯁꯤꯡꯉꯦꯜ ꯕꯦꯒꯇꯒꯤ ꯐꯣꯟꯗꯨ ꯐꯠ ꯂꯧꯊꯣꯛꯏ꯫ ꯋꯥꯗꯨ ꯂꯣꯏꯁꯤꯟꯈꯤꯗꯕꯗꯨꯗ ꯄꯣꯏꯔꯩꯅ, "ꯅꯨꯃꯤꯠꯇꯨꯗ ꯀꯩꯗꯧꯔꯕ?" ꯁꯤꯡꯉꯦꯜ ꯐꯣꯟꯒꯤ ꯁ꯭ꯀ꯭ꯔꯤꯟꯗꯨꯗ ꯌꯦꯡꯅ ꯌꯦꯡꯅ, "ꯉꯥꯏꯈꯨꯑꯣ, ꯀꯣꯜ ꯑꯃ ꯂꯥꯛꯏ꯫" ꯄꯣꯏꯔꯩ ꯁ꯭ꯀ꯭ꯔꯤꯟꯗꯨꯗ ꯍꯥꯏꯐꯦꯠ ꯆꯦꯞꯊꯗꯨꯅ ꯌꯦꯡꯂꯒ, "ꯀꯅꯥꯅꯣ ꯌꯥꯝꯕꯨꯡ ꯍꯥꯏꯗꯨꯅ?" ꯁꯤꯡꯉꯦꯜ ꯂꯥꯛꯂꯤꯕ ꯀꯣꯜꯗꯨ ꯔꯤꯁꯤꯚ ꯇꯧꯗꯨꯅ, "ꯍꯜꯂꯣ, ꯌꯥꯝꯕꯨꯡ, ꯀꯩ ꯂꯩꯔꯒꯦ?" "ꯑꯁ, ꯀꯩ ꯂꯩꯔꯦ ꯀꯥꯏꯅ? ꯑꯉꯥꯡ ꯑꯃ ꯉꯁꯤ ꯆꯩ ꯆꯥꯅꯤꯀꯣ꯫" "ꯍꯩꯃꯥ, ꯑꯩ ꯌꯨꯝꯗ ꯂꯩꯇꯦ, ꯌꯥꯝꯕꯨꯡ꯫" ꯄꯣꯏꯔꯩ ꯃꯅꯥꯗꯨ ꯍꯥꯏꯐꯦꯠꯀ ꯊꯥꯡꯒꯠꯇꯨꯅ ꯐꯣꯟꯗꯒꯤ ꯉꯥꯡꯂꯛꯂꯤꯕ ꯋꯥꯗꯨ ꯇꯥꯔꯤ꯫ "ꯌꯨꯝꯗ ꯂꯩꯇꯕꯗꯨꯒꯤꯅꯤ ꯑꯩꯅ ꯆꯩ ꯆꯥꯅꯤ ꯍꯥꯏꯔꯤꯁꯦ꯫ ꯑꯉꯥꯡꯅ ꯏꯔꯥꯡ ꯌꯥꯝ ꯄꯥꯝꯃꯗꯤ ꯅꯈꯣꯡ ꯊꯨꯗꯦꯛꯀꯗꯧꯅꯤ ꯈꯪꯉꯨ꯫" ꯄꯥꯃꯦꯜꯅ ꯍꯥꯏꯔꯛꯂꯤ ꯋꯥ ꯉꯥꯡꯗꯨꯗ ꯄꯣꯏꯔꯩ ꯁꯤꯡꯉꯦꯜꯗ ꯄꯩꯔꯞ ꯌꯦꯡꯂꯛꯏ꯫ ꯁꯤꯡꯉꯦꯜꯁꯨ ꯄꯣꯏꯔꯩꯗ ꯍꯥꯏꯐꯦꯠ ꯌꯦꯡꯂꯒ ꯐꯣꯟꯗꯨꯗ ꯑꯃꯨꯛ ꯑꯣꯟꯁꯤꯜꯂꯤ꯫ "ꯌꯥꯝꯕꯨꯡ, ꯑꯩ ꯀꯣꯟꯅ ꯇꯧꯔꯛꯀꯦꯀꯣ, ꯌꯨꯝꯗ ꯌꯧꯔꯒ꯫" "ꯀꯌꯥꯝ ꯋꯥꯠꯂꯤꯕ ꯂꯥꯛꯀꯗꯕ?" "ꯂꯥꯛꯇꯣꯔꯦ꯫" "ꯀꯅꯥ ꯀꯅꯥ ꯆꯠꯂꯤꯕ?" "ꯌꯥꯝꯕꯨꯡ, ꯑꯩ ꯍꯣꯔꯦꯟ ꯌꯨꯝ ꯌꯧꯔꯒ ꯇꯧꯔꯛꯑꯒꯦꯀꯣ꯫" ꯑꯁꯤ ꯍꯥꯏꯗꯨꯅ ꯄꯥꯃꯦꯜꯒꯤ ꯄꯥꯎꯈꯨꯝ ꯉꯥꯏꯔꯝꯗꯅ ꯁꯤꯡꯉꯦꯜꯅ ꯀꯣꯜꯗꯨ ꯐꯠ ꯀꯛꯊꯠꯂꯤ꯫ ꯁꯤꯡꯉꯦꯜ ꯅꯦ ꯇꯥꯕꯒꯤ ꯁꯣꯔ ꯑꯃ ꯍꯣꯟꯗꯣꯛꯂꯒ ꯄꯣꯏꯔꯩꯔꯣꯝꯗ ꯌꯦꯡꯂꯛꯄꯗꯗꯤ ꯄꯣꯏꯔꯩꯅ ꯃꯉꯣꯟꯗ ꯍꯥꯟꯅꯅ ꯄꯩꯅ ꯌꯦꯡꯗꯨꯅ ꯂꯩꯔꯝꯕꯗꯨꯗ ꯁꯤꯡꯉꯦꯜꯅ ꯑꯣꯏꯅ ꯋꯥꯍꯪ ꯇꯧꯔꯛꯏ꯫ "ꯀꯩꯗꯧꯔꯒꯦ ꯇꯝꯆꯥ?" "ꯌꯥꯝꯕꯨꯡ ꯍꯥꯏꯁꯤ ꯀꯅꯥꯅꯣ ꯍꯥꯏꯕ?" "ꯑꯩꯈꯣꯏ ꯌꯥꯝꯕꯨꯡꯅꯤ, ꯀꯩꯗꯧꯔꯒꯦ?" "ꯑꯩꯈꯣꯏ ꯌꯥꯝꯕꯨꯡꯗꯨꯅꯤ, ꯀꯅꯥꯅꯣ ꯍꯪꯉꯤꯁꯤ?" ꯁꯤꯡꯉꯦꯜ ꯈꯣꯟꯖꯦꯜ ꯈꯖꯤꯛ ꯇꯞꯊꯗꯨꯅ, "ꯑꯩꯈꯣꯏ ꯇꯥꯃꯣꯒꯤ ꯕꯦꯁ ꯐ꯭ꯔꯦꯟꯅꯤ꯫" ꯄꯣꯏꯔꯩ ꯆꯤꯡꯅꯕ ꯑꯃꯒ ꯂꯣꯏꯅꯅ ꯈꯣꯏꯔꯥꯡꯕ ꯃꯇꯧꯗ ꯃꯈꯥ ꯇꯥꯔꯛꯏ꯫ "ꯇꯥꯃꯣꯒꯤ ꯕꯦꯁ ꯐ꯭ꯔꯦꯟꯗꯤ ꯅꯪꯉꯣꯟꯗ ꯀꯩꯒꯤ ꯀꯣꯜ ꯇꯧꯔꯛꯏꯕ?" "ꯑꯁ, ꯌꯥꯔꯦꯕ ꯇꯝꯆꯥ, ꯀꯩꯅꯣ ꯈꯪꯗꯦꯃꯤ꯫" "ꯈꯪꯗꯦ ꯍꯥꯏꯔꯒ ꯋꯥ ꯇꯦꯟꯁꯤꯟꯕ ꯌꯥꯔꯣꯏ꯫ ꯃꯥꯅ ꯋꯥ ꯉꯥꯡꯕ ꯂꯣꯏꯗ꯭ꯔꯤꯉꯩꯗ ꯅꯪꯅ ꯀꯣꯜ ꯀꯛꯏꯗꯨꯅ ꯀꯩꯒꯤꯅꯣ ꯑꯗꯨꯒ?" "ꯋꯥꯊꯤ ꯋꯥꯔꯦꯝ ꯋꯥꯀꯣꯏ ꯁꯨꯔꯒ ꯂꯩꯌꯣ ꯍꯥꯏꯕ꯭ꯔꯣ? ꯀꯩꯅꯣ ꯈꯪꯗꯦꯅꯦ꯫" ꯄꯣꯏꯔꯩ ꯐꯤꯡꯒꯠꯇꯨꯅ, "ꯋꯥ ꯉꯥꯡꯕꯗ ꯃꯤ ꯌꯥꯎꯁꯤꯜꯂꯛꯇ꯭ꯔꯗꯤꯅꯦ꯫" ꯁꯤꯡꯉꯦꯜ ꯈꯪꯄ꯭ꯔꯦꯛ ꯈꯪꯅ ꯃꯁꯥꯗꯨ ꯐꯦꯡꯂꯥꯎꯅ ꯆꯣꯡꯈꯠꯂꯤ꯫ ꯇꯊꯛ ꯇꯊꯛ ꯃꯃꯤꯠꯇꯨꯅꯁꯨ ꯅꯨꯄꯥꯗꯨꯗ ꯌꯦꯡꯂꯤ꯫ "ꯁꯥꯎꯔꯣꯏꯒꯦ ꯈꯟꯕꯅꯦ ꯑꯩꯁꯦ, ꯅꯝꯗꯅ ꯍꯦꯛ ꯁꯥꯎꯍꯜꯂꯦ ꯍꯥꯏꯕꯅꯤꯗ꯫" ꯁꯤꯡꯉꯦꯜ ꯅꯨꯄꯥꯗꯨꯗ ꯀꯤꯔꯨꯛ ꯀꯤꯔꯨꯛ ꯌꯦꯡꯗꯨꯅ, "ꯇꯥꯝꯆꯥ, ꯁꯥꯎꯅꯨ, ꯑꯩ ꯐꯖꯅ ꯍꯥꯏꯒꯦꯕ꯫" ꯄꯣꯏꯔꯩ ꯈꯨꯝꯂꯛꯇꯦ, ꯃꯃꯥꯏꯗꯨ ꯂꯩꯊꯣꯛꯇꯨꯅ ꯐꯝꯂꯤ꯫ ꯁꯤꯡꯉꯦꯜꯗꯤ ꯏꯇꯞ ꯇꯞꯅ ꯃꯈꯥꯗꯨꯃꯛ ꯇꯥꯔꯤ꯫ "ꯌꯥꯝꯕꯨꯡ ꯍꯥꯏꯁꯦ ꯑꯩꯒꯤꯗꯤ ꯑꯅꯤꯁꯨꯕ ꯏꯕꯨꯡꯒꯨꯝꯕꯅꯤ꯫ ꯑꯩꯈꯣꯏ ꯇꯥꯝꯆꯧꯒ ꯕꯦꯁ ꯐ꯭ꯔꯦꯟ ꯑꯣꯏꯕ ꯈꯛ ꯅꯠꯇꯅ ꯃꯣꯏꯒꯤ ꯃꯃꯥꯁꯤꯒ ꯑꯩꯈꯣꯏ ꯃꯃꯥꯒꯁꯨ ꯄꯤꯛꯂꯤꯉꯩꯗꯒꯤ ꯀ꯭ꯂꯣꯁ ꯐ꯭ꯔꯦꯟꯅꯤ꯫ ꯌꯥꯝꯕꯨꯡ ꯍꯣꯏꯒꯤ ꯐꯦꯃꯤꯂꯤꯒ ꯑꯩꯈꯣꯏꯒꯁꯨ ꯌꯥꯝ ꯅꯛꯁꯤꯟꯅ ꯂꯣꯏꯅꯩ꯫ ꯑꯩꯈꯣꯏ ꯇꯥꯃꯣꯅ ꯑꯩ ꯁꯦꯟꯅꯕꯗꯧꯅ ꯑꯉꯥꯡ ꯑꯣꯏꯔꯤꯀꯥꯟꯗꯒꯤ ꯌꯥꯝꯕꯨꯡꯅꯁꯨ ꯑꯩꯕꯨ ꯑꯗꯨꯝ ꯁꯦꯟꯅꯕꯤꯕꯅꯤ꯫ ꯃꯣꯏꯒꯤꯗꯤ ꯅꯨꯄꯤ ꯌꯥꯎꯖꯗꯕꯒꯤ ꯑꯩꯕꯨ ꯌꯥꯝ ꯂꯨꯅ ꯑꯗꯨꯝ ꯇꯧꯕꯤꯕꯅꯤ꯫" ꯄꯣꯏꯔꯩꯁꯨ ꯍꯧꯖꯤꯛꯇꯗ ꯈꯔ ꯇꯞꯊꯔꯛꯇꯨꯅ, "ꯁꯦꯡꯗꯤ ꯁꯦꯡꯉꯤꯀꯣ ꯅꯪꯒꯤꯁꯦ?" ꯁꯤꯡꯉꯦꯜ ꯃꯉꯛ ꯅꯣꯝꯗꯨꯅ, "ꯎꯝ, ꯁꯦꯡꯉꯤ꯫ ꯁꯥꯎꯔꯅꯨꯀꯣ ꯇꯥꯝꯆꯥ꯫" "ꯐꯔꯦ ꯑꯗꯨꯗꯤ, ꯁꯦꯝ ꯁꯥ ꯉꯝꯍꯧꯗꯦ, ꯌꯨꯝꯗ ꯍꯟꯅꯕ ꯇꯧꯔꯁꯤ꯫" "ꯍꯣꯏ, ꯑꯗꯣ ꯇꯥꯝꯆꯥ ꯁꯥꯎꯗ꯭ꯔꯦꯀꯣ?" "ꯍꯣ, ꯁꯥꯎꯖꯗ꯭ꯔꯦ꯫ ꯁꯥꯎꯒꯦ ꯈꯜꯂꯁꯨ ꯉꯝꯍꯟꯗ꯭ꯔꯒ ꯅꯪꯅ꯫" ꯁꯤꯡꯉꯦꯜꯁꯨ ꯍꯧꯖꯤꯛꯇꯗ ꯅꯣꯛꯐꯦꯠ ꯇꯧꯗꯨꯅ, "ꯃꯔꯝ ꯆꯥꯗꯅ ꯁꯥꯎꯖꯔꯒ ꯇꯥꯝꯆꯥꯅ꯫" ꯑꯁꯨꯝꯅ ꯃꯤꯀꯨꯞ ꯈꯔꯁꯨ ꯍꯧꯖꯤꯟꯈꯤ꯫ ꯉꯥꯜꯂꯝꯕ ꯀꯣꯔꯧ ꯃꯥꯅ ꯄꯨꯔꯝꯕ ꯊꯧꯗꯥꯡ ꯄꯨꯝꯕ ꯑꯃꯃꯝ ꯃꯉꯣꯟꯗ ꯁꯤꯟꯅꯔꯝꯗꯨꯅ ꯃꯌꯨꯝ ꯍꯣꯡꯕ ꯃꯔꯦꯜ ꯌꯥꯏ ꯉꯁꯤ ꯅꯣꯡꯃꯒꯤ ꯑꯋꯥ ꯅꯨꯡꯉꯥꯏ ꯄꯨꯗꯨꯅ ꯆꯪꯈ꯭ꯔꯦ ꯀꯣꯔꯧꯍꯟꯕꯁꯨ꯫ ꯅꯨꯃꯤꯗꯥꯡꯅꯤ꯫ ꯉꯁꯤꯗꯤ ꯄꯥꯟꯊꯣꯏꯁꯨ ꯃꯁꯥ ꯈꯔ ꯀꯟꯈꯠꯂꯕꯅꯤꯅ ꯍꯥꯟꯅꯒꯨꯝ ꯃꯥꯒꯤ ꯁ꯭ꯇꯗꯤ ꯔꯨꯝ ꯂꯩꯔꯤꯕꯗꯨꯗ ꯆꯪꯁꯤꯟꯗꯨꯅ ꯂꯥꯏꯔꯤꯛ ꯑꯃ ꯐꯥꯛꯇꯣꯛꯇꯨꯅ ꯄꯥꯕ ꯍꯧꯒꯠꯂꯤ꯫ ꯃꯆꯜ ꯅꯤꯡꯕ ꯃꯕꯨꯡꯗꯨꯁꯨ ꯃꯅꯥꯛꯇ ꯃꯆꯜ ꯂꯥꯏꯔꯤꯛ ꯄꯥꯔꯤꯕꯗꯨꯕꯨ ꯁꯪꯕꯤꯔꯤ, ꯁꯤꯕꯨ ꯍꯩꯔꯤꯕ꯭ꯔꯥ, ꯁꯤ ꯍꯩꯇ꯭ꯔꯤꯕ꯭ꯔꯥ ꯍꯥꯏꯅ ꯊꯤꯟ ꯊꯤꯟꯗꯨꯅꯁꯨ ꯇꯥꯛꯂꯤ꯫ ꯄꯥꯟꯊꯣꯏ ꯂꯥꯏꯔꯤꯛꯇ ꯌꯦꯡꯂꯝꯕ ꯃꯃꯤꯠ ꯑꯗꯨꯅ ꯃꯕꯨꯡꯗ ꯑꯃꯨꯛ ꯌꯦꯡꯂꯛꯇꯨꯅ, "ꯇꯥꯝꯆꯥ!" ꯄꯣꯏꯔꯩ ꯃꯆꯜꯗ ꯌꯦꯡꯂꯛꯇꯅ ꯈꯨꯝꯃꯤ, "ꯅꯥꯕ ꯐꯔꯕꯅꯤꯅ ꯍꯌꯦꯡꯗꯒꯤ ꯁ꯭ꯀꯨꯜ ꯆꯠꯂꯒꯦ꯫" ꯄꯣꯏꯔꯩ ꯍꯟꯗꯛꯃꯨꯛꯇꯤ ꯃꯆꯜꯗ ꯌꯦꯡꯗꯨꯅ, "ꯅꯪꯕꯨ ꯉꯝꯃꯗ꯭ꯔꯅꯦ?" "ꯉꯝꯃꯅꯤ, ꯑꯩ ꯀꯩꯁꯨ ꯇꯧꯗ꯭ꯔꯁꯤꯗꯤ꯫" "ꯏꯆꯜ ꯁꯅꯥ ꯀꯩꯁꯨꯕꯨꯗꯤ ꯇꯧꯗ꯭ꯔꯦꯗ꯫ ꯍꯟꯗꯛꯇꯤ ꯆꯥꯕ ꯊꯛꯄ ꯆꯥꯡ ꯅꯥꯏꯗꯕ ꯌꯥꯗ꯭ꯔꯦꯀꯣ꯫ ꯇꯨꯝꯕꯁꯨ ꯃꯄꯨꯡ ꯐꯥꯅ ꯇꯨꯝꯅꯕ ꯍꯣꯠꯅꯒꯗꯕ꯫" "ꯏꯁꯥ ꯉꯝꯗ꯭ꯔꯗꯤ ꯆꯥꯛꯁꯨ ꯆꯥꯅꯤꯡꯗꯅ, ꯇꯨꯝꯕꯁꯨ ꯃꯊꯟꯇ ꯌꯥꯗ꯭ꯔꯒ꯫" "ꯑꯗꯨꯅꯦ ꯍꯥꯏꯁꯦ, ꯅꯥꯗ꯭ꯔꯤꯉꯩꯗꯅꯦ, ꯅꯥꯗꯅꯕ ꯇꯧꯒꯗꯕ꯫" ꯇꯥꯟꯖꯥꯗꯨꯗ ꯆꯥꯛꯈꯨꯝꯗꯒꯤ ꯂꯩꯅꯝꯕꯤꯅ, "ꯑꯇꯣꯝꯕ, ꯄꯣꯏꯔꯩ, ꯅꯣꯏꯕꯨ ꯇꯥꯔꯕꯣ?" ꯄꯣꯏꯔꯩꯁꯨ ꯇꯥꯔꯗꯨꯅ, "ꯑꯧ, ꯇꯥꯔꯦ ꯏꯇꯩꯃ꯫" "ꯆꯥꯛ ꯊꯥꯡꯗꯣꯛꯑꯦ, ꯑꯉꯥꯡꯗꯨꯁꯨ ꯄꯨꯕꯤꯔꯣ ꯂꯥꯛꯑꯣ꯫" "ꯍꯣꯏ, ꯍꯣꯏ, ꯏꯇꯩꯃ꯫ ꯏꯆꯜꯁꯅꯥ, ꯀꯣꯟꯅ ꯄꯥꯔꯁꯦ꯫ ꯆꯥꯛ ꯍꯥꯟꯅ ꯆꯥꯊꯣꯛꯈꯤꯁꯤ ꯂꯥꯛꯑꯣ꯫" ꯑꯅꯤꯗꯨꯁꯨ ꯆꯥꯛꯈꯨꯝ ꯂꯩꯔꯤꯕꯗꯣꯝꯗ ꯆꯪꯃꯤꯟꯅꯈ꯭ꯔꯦ꯫ ꯁꯣꯝꯗꯅ ꯁꯤꯡꯉꯦꯜ ꯄꯥꯃꯦꯜꯅ ꯉꯁꯥꯏꯗꯩ ꯀꯣꯜ ꯇꯧꯔꯛꯂꯒ ꯉꯥꯡꯂꯤ ꯋꯥ ꯃꯌꯥꯝꯗꯨ ꯇꯁꯦꯡꯅ ꯃꯀꯣꯛ ꯉꯥꯎꯔꯦ꯫ ꯏꯁꯥꯎ ꯁꯥꯎꯕ ꯃꯥꯟꯕ ꯈꯣꯟꯖꯦꯜꯗ ꯄꯥꯃꯦꯜꯅ ꯐꯣꯟꯗꯒꯤ, "ꯉꯁꯥꯏ ꯆꯠꯃꯤꯟꯅꯕ ꯅꯨꯄꯥꯗꯣ ꯀꯅꯥꯅꯣ ꯍꯥꯏꯕꯅꯤ ꯆꯟ?" "ꯏꯃꯥꯟꯅꯕꯅꯦ ꯃꯤ ꯌꯥꯝꯕꯨꯡ꯫" "ꯃꯥꯟꯗꯦꯗ ꯑꯩꯕꯣ꯫" "ꯑꯗꯣ ꯌꯥꯝꯕꯨꯡ, ꯑꯩꯗꯣ ꯊꯝꯃꯒꯦ, ꯀꯣꯟꯅ ꯑꯃꯨꯛ ꯇꯧꯔꯛꯀꯦ꯫" "ꯌꯥꯔꯣꯏ ꯊꯝꯕ꯫ ꯏꯔꯥꯡ ꯌꯥꯝ ꯄꯥꯝꯕꯒꯤ ꯑꯉꯥꯡ ꯅꯪ ꯁꯤꯕ ꯁꯣꯏꯗ꯭ꯔꯕꯅꯤ ꯑꯩ ꯈꯨꯠꯇ꯫" "ꯍꯌꯦꯡꯈꯩ ꯇꯧꯖꯔꯔꯣꯏꯒꯦꯕ꯫" "ꯇꯧꯔꯣꯏ ꯍꯥꯏꯔꯒ ꯇꯧꯔꯝꯃꯗꯤ?" "ꯁꯨꯡꯇꯧ ꯍꯦꯛ ꯇꯧꯖꯔꯔꯣꯏ꯫" "ꯍꯧꯖꯤꯛ ꯃꯇꯝ ꯌꯥꯝ ꯋꯥꯠꯂꯤꯀꯣ, ꯑꯗꯨꯒ ꯑꯩ ꯅꯪ ꯀꯣꯜ ꯋꯦꯇꯤꯡ ꯂꯩ ꯂꯩꯇꯦ ꯑꯗꯨꯝ ꯈꯪꯉꯤ꯫" "ꯍꯣꯏꯕ꯫" "ꯐꯔꯦ ꯐꯔꯦ, ꯊꯝꯃꯣ ꯌꯥꯔꯦ꯫ ꯃꯊꯪ ꯍꯦꯛ ꯊꯦꯡꯅꯔꯕ ꯑꯩꯕꯨ ꯐꯠꯇꯦ ꯍꯥꯏꯅꯀꯣ ꯅꯪ꯫" ꯑꯁꯤ ꯍꯥꯏꯗꯨꯅ ꯀꯣꯜꯗꯨ ꯀꯛꯊꯠꯈꯤ꯫ ꯁꯤꯡꯉꯦꯜ ꯁꯣꯔꯗꯨ ꯑꯃꯨꯛꯇꯪ ꯁꯥꯡꯅ ꯍꯣꯟꯗꯣꯛꯂꯒ ꯐꯃꯨꯡ ꯃꯊꯛꯇꯨꯗ ꯃꯥ ꯅꯦ ꯇꯥꯅ ꯐꯝꯗꯨꯅ ꯂꯩꯈ꯭ꯔꯦ꯫ ꯃꯕꯨꯛꯅꯤꯡꯗꯨꯗꯅ ꯑꯁꯨꯝꯅ ꯈꯟꯗꯨꯅ ꯋꯥꯈꯜꯗ ꯍꯥꯏꯖꯩ, "ꯀꯩꯅꯣ ꯌꯥꯝꯕꯨꯡꯅ ꯇꯧꯔꯤꯁꯤꯕꯣ? ꯅꯍꯥꯟꯈꯩꯗꯒꯤ ꯍꯦꯟꯅ ꯑꯩꯕꯨ ꯁꯦꯟꯅꯕꯒꯤ ꯃꯇꯧ ꯃꯌꯥꯝꯁꯤꯒ ꯇꯣꯏꯅ ꯇꯣꯏꯅ ꯀꯣꯜ ꯇꯧꯔꯒ ꯋꯥꯔꯤ ꯁꯥꯟꯅꯕ ꯍꯣꯠꯅꯔꯤꯁꯤꯅ ꯀꯩꯒꯤ? ꯑꯁ, ꯑꯩꯅ ꯋꯥꯈꯜ ꯍꯦꯟꯖꯤꯟꯅ ꯑꯃꯨꯛ ꯈꯟꯕ ꯇꯥꯔꯕ ꯈꯪꯗꯦ ꯇꯧꯔꯤꯁꯦ꯫ ꯁꯤ ꯋꯥꯁꯦ ꯑꯃꯨꯛ ꯇꯝꯆꯥꯅ ꯇꯥꯔꯗꯤ ꯀꯔꯤ ꯃꯔꯝꯒꯤꯅꯣꯅ ꯄꯨꯂꯤꯁꯀꯤ ꯋꯥꯍꯪ ꯇꯧꯔꯛꯀꯅꯤ꯫ ꯑꯗꯨꯗ ꯈꯨꯝꯐꯝ ꯈꯪꯗ꯭ꯔꯒꯅ ꯑꯩꯉꯣꯟꯗ ꯑꯃꯨꯛ ꯁꯥꯎꯒꯦ ꯍꯥꯏꯗꯣꯏꯕ꯫" ꯋꯥꯈꯜꯗꯨꯁꯨ ꯃꯑꯣꯟ ꯃꯑꯣꯟ ꯖꯥꯠ ꯖꯥꯠ ꯄꯪꯈꯟꯗ ꯈꯜꯂꯤ꯫ ꯄꯣꯏꯔꯩꯅ ꯍꯥꯏꯕꯁꯨ ꯍꯥꯏꯕ, ꯄꯥꯃꯦꯜꯅ ꯀꯔꯤꯒꯤ ꯃꯥꯅ ꯆꯠꯄ ꯊꯕꯛꯇ ꯃꯊꯧ ꯑꯃ ꯑꯣꯏꯅ ꯁꯥꯎꯔꯤꯕ? ꯋꯥꯔꯤ ꯁꯥꯟꯅꯔꯒ ꯀꯣꯜ ꯊꯝꯒꯦ ꯌꯥꯗꯕ ꯑꯃꯗꯤ ꯀꯣꯏꯁꯦꯟ ꯁꯦꯟꯅꯕꯒꯤ ꯃꯇꯧ꯫ ꯁꯤꯡꯉꯦꯜ ꯑꯃꯨꯛꯁꯨ ꯃꯕꯨꯡꯒꯤ ꯃꯃꯥꯟꯅꯕꯅꯤ꯫ ꯃꯆꯜ ꯑꯃꯒꯨꯝ ꯅꯨꯡꯁꯤꯕꯒꯤ ꯁꯣꯏꯍꯟꯅꯤꯡꯗꯕꯒꯤ ꯑꯣꯏꯔꯝꯕ ꯌꯥꯏ ꯈꯜꯂꯤ꯫ ꯑꯗꯨꯕꯨ ꯇꯁꯦꯡꯅꯃꯛꯀꯤꯗꯤ ꯅꯨꯄꯤꯁꯤ ꯃꯀꯣꯛ ꯂꯩꯈꯥꯏꯔꯦ꯫ ꯃꯊꯪꯒꯤ ꯅꯨꯃꯤꯠꯅꯤ꯫ ꯃꯧ ꯑꯃ ꯑꯣꯏꯕꯒꯤ ꯃꯊꯧ, ꯏꯃꯨꯡꯒꯤ ꯀꯨꯞꯅꯣꯝ ꯑꯌꯥꯝꯕ ꯂꯩꯅꯝꯕꯤꯅ ꯂꯣꯏꯁꯤꯟꯕ ꯍꯧꯈ꯭ꯔꯦ꯫ ꯃꯃꯥ ꯏꯕꯦꯝꯃ ꯁꯅꯥꯔꯩꯅ ꯏꯪꯈꯣꯜꯗ ꯆꯪꯈ꯭ꯔꯦ꯫ ꯄꯤꯕꯥ ꯉꯥꯟꯕꯁꯨ ꯐꯥꯝꯗ ꯉꯥ ꯃꯆꯥꯛ ꯊꯥꯕ ꯀꯨꯝꯈ꯭ꯔꯦ꯫ ꯄꯣꯏꯔꯩꯅ ꯃꯆꯜ ꯅꯨꯄꯤꯗꯨꯕꯨ ꯂꯥꯏꯔꯤꯛ ꯇꯥꯛꯂꯤ ꯃꯥꯡꯒꯣꯜꯗꯨꯗ꯫ ꯃꯕꯨꯡ ꯃꯆꯜ ꯑꯅꯤꯗꯨ ꯑꯁꯨꯝꯅ ꯃꯤꯀꯨꯞ ꯈꯔ ꯂꯥꯏꯔꯤꯛ ꯄꯥꯃꯤꯟꯅꯔꯕ ꯃꯇꯨꯡꯅꯤ ꯄꯥꯟꯊꯣꯏꯗꯨ ꯃꯕꯨꯡꯗ ꯌꯦꯡꯂꯒ, "ꯇꯥꯃꯣꯆꯥ, ꯑꯩ ꯁ꯭ꯀꯨꯜ ꯂꯣꯏꯁꯤꯟꯕ ꯌꯥꯔꯕ?" ꯄꯣꯏꯔꯩ ꯈꯨꯗꯥꯡ ꯘꯔꯤꯗꯨꯕꯨ ꯍꯥꯏꯐꯦꯠ ꯊꯥꯡꯒꯠꯇꯨꯅ ꯌꯦꯡꯂꯒ, "ꯌꯥꯔꯛꯀꯗꯧꯔꯦ꯫ ꯁꯤꯒꯤ ꯄꯦꯖꯁꯤꯃꯇꯪ ꯍꯦꯟꯔꯥꯏꯇꯤꯡ ꯏꯊꯣꯛꯑꯣ, ꯑꯗꯨꯒ ꯂꯣꯏꯁꯤꯜꯂꯨ꯫" ꯄꯥꯟꯊꯣꯏꯁꯨ ꯍꯣꯏ ꯍꯥꯏꯗꯨꯅ ꯍꯦꯟꯔꯥꯏꯇꯤꯡ ꯏꯕ ꯍꯧꯈ꯭ꯔꯦ꯫ "ꯃꯤꯅꯤꯠꯁ ꯀꯌꯥꯗ ꯂꯣꯏꯕ ꯉꯝꯅꯤ?" "ꯈꯪꯗꯦ꯫" "ꯑꯗꯨ ꯈꯪꯗ꯭ꯔꯗꯤ ꯌꯥꯔꯣꯏ꯫ ꯃꯇꯝꯁꯦ ꯐꯖꯅ ꯄꯥꯒꯗꯕꯅꯦ꯫ ꯃꯤꯅꯤꯠ 5ꯗꯅꯦ ꯂꯣꯏꯁꯤꯜꯂꯣ ꯑꯗꯣ, ꯀꯣ?" "ꯉꯝꯗ꯭ꯔꯣ?" "ꯌꯦꯡꯒꯦ꯫" "ꯌꯦꯡꯕ ꯌꯥꯗꯦ꯫ ꯉꯝꯅꯕ ꯏꯔꯣ꯫" "ꯍꯣꯏ꯫" ꯁꯣꯝ ꯅꯥꯀꯜ ꯑꯃꯔꯣꯝꯗꯅ ꯀꯝꯗꯧꯔꯤ? ꯊꯥꯔꯤꯛꯀꯤ ꯅꯤꯡꯉꯥꯏ ꯑꯃꯗꯤ ꯑꯅꯥꯕꯗꯨꯅ ꯑꯁꯨꯝ ꯑꯁꯨꯝ ꯍꯦꯟꯖꯤꯜꯂꯛꯂꯕꯗꯨꯗꯗꯤ ꯃꯅꯤꯡꯗꯗꯤ ꯊꯨꯡꯍꯟꯕꯤꯔꯒꯦ ꯈꯜꯂꯛꯏ ꯇꯥꯡꯖꯈꯣꯝꯕ ꯃꯥꯅꯁꯨ꯫ ꯃꯥꯒꯤ ꯅꯨꯄꯤꯒꯤ ꯑꯄꯥꯝꯕꯒꯤ ꯃꯇꯨꯡ ꯏꯟꯅ ꯃꯐꯝ ꯈꯪꯈꯤꯗ꯭ꯔꯕ ꯃꯆꯥꯒꯤ ꯈꯣꯡꯒꯨꯜꯕꯨ ꯅꯧꯅ ꯑꯃꯨꯛ ꯂꯤꯔꯨꯕ ꯇꯥꯔꯦ꯫ ꯃꯥꯡꯈ꯭ꯔꯕ ꯃꯈꯣꯏꯒꯤ ꯐꯤꯖꯤꯒꯤ ꯂꯟ ꯑꯗꯨꯕꯨ ꯐꯪꯅꯕ ꯊꯤꯕꯗ ꯇꯥꯔꯦ꯫ ꯑꯗꯨꯛ ꯋꯥꯅ ꯊꯣꯛꯂꯔꯅꯤ꯫ ꯈꯣꯝꯕ ꯃꯁꯥ ꯏꯁꯣꯟ ꯁꯣꯟꯅ ꯍꯤꯞꯇꯨꯅ ꯂꯩꯔꯤꯕ ꯃꯥꯒꯤ ꯅꯨꯄꯤꯕꯨ ꯌꯦꯡꯗꯨꯅ ꯍꯥꯏ, "ꯊꯥꯔꯤꯛ, ꯁꯦ, ꯅꯪ ꯋꯥꯈꯜ ꯌꯥꯝꯅ ꯈꯟꯖꯤꯟꯒꯅꯨ꯫ ꯑꯩꯅ ꯏꯆꯥꯗꯨꯕꯨꯅꯦ ꯐꯪꯅꯕ ꯁꯣꯏꯗꯅ ꯊꯤꯒꯅꯤ꯫ ꯉꯁꯤ ꯐꯪꯗ꯭ꯔꯕꯁꯨ ꯅꯣꯡꯃꯗꯤ ꯐꯪꯅꯤꯗꯅ꯫" "ꯁꯣꯏꯗꯅꯃꯛꯀꯤ ꯐꯪꯕ ꯑꯣꯏꯕꯤꯔꯛꯎꯀꯣ, ꯑꯩꯈꯣꯏ ꯇꯌꯥꯏ꯫" ꯇꯥꯡꯖꯈꯣꯝꯕꯁꯨ ꯍꯣꯏ ꯍꯥꯏꯅ ꯊꯥꯖꯕ ꯄꯤꯔꯝꯗꯨꯅ ꯗ꯭ꯔꯥꯏꯚꯔ ꯑꯗꯨꯒ ꯂꯣꯏꯅꯅ ꯆꯠꯄ ꯍꯧꯈ꯭ꯔꯦ꯫ ꯈꯣꯝꯕꯗꯨ ꯃꯥꯒꯤ ꯃꯆꯥꯅꯨꯄꯥꯕꯨ ꯌꯣꯛꯄꯤꯈꯤꯕ ꯂꯩꯈꯤꯗ꯭ꯔꯕ ꯄꯥꯔꯤꯒꯤ ꯍꯥꯟꯅꯒꯤ ꯌꯨꯝꯂꯣꯝꯗ ꯑꯣꯏꯅ ꯂꯥꯛꯏ꯫ ꯑꯁꯨꯝ ꯂꯥꯛꯄꯅ ꯂꯝ ꯃꯊꯪ ꯃꯊꯪ ꯂꯥꯟꯊꯣꯔꯛꯂꯦ, ꯐꯅ ꯁꯥꯡꯅ ꯍꯥꯏꯊꯔꯛꯂꯦ꯫ "Welcome two ꯀꯨꯝꯕꯤ" ꯍꯥꯏꯅ ꯊꯥꯔꯤꯕꯗꯨꯕꯨꯁꯨ ꯈꯣꯝꯕꯅ ꯎꯔꯗꯅ, "ꯀꯨꯝꯕꯤ ꯌꯧꯔ ꯃꯥꯜꯂꯦꯀꯣ ꯕꯤꯁꯟ?" ꯕꯤꯁꯟꯁꯨ ꯒꯥꯔꯤꯗꯨ ꯊꯧꯅ ꯊꯧꯅ, "ꯌꯧꯔꯦ ꯀꯀꯥ꯫ ꯑꯗꯨ ꯀꯀꯥ, ꯀꯗꯥꯏ ꯖꯒꯥꯗꯅꯣ ꯆꯠꯇꯣꯏꯁꯤꯕꯣ?" "ꯋꯥꯄꯣꯛꯄꯤꯗꯅꯤ꯫" "ꯑꯦ ꯀꯀꯥ, ꯑꯗꯨꯗꯤ ꯑꯩꯗꯤ ꯑꯝꯇ ꯆꯠꯆꯗ꯭ꯔꯤ꯫" "ꯆꯠꯇꯕꯗꯨꯅꯤ ꯆꯠꯇꯧꯔꯤꯁꯦ꯫ ꯅꯪꯒꯤ ꯒꯥꯔꯤ ꯊꯧꯐꯝ ꯊꯣꯛꯄꯗꯣ ꯑꯗꯨꯝ ꯊꯧ꯫ ꯁꯤꯗꯒꯤ ꯀꯨꯝꯕꯤ ꯕꯖꯥꯔ ꯌꯧꯔꯒ ꯀꯨꯝꯕꯤ ꯊꯣꯡꯗꯒꯤ ꯑꯣꯏꯔꯣꯝꯗ ꯍꯥꯏꯖꯤꯟꯈꯤꯕ ꯂꯝꯕꯤ ꯑꯃ ꯂꯩꯔꯝꯒꯅꯤ꯫ ꯃꯗꯨꯗ ꯆꯨꯝꯗ꯭ꯔꯤꯡ ꯑꯗꯨꯝ ꯆꯪꯂꯒ ꯋꯥꯄꯣꯛꯄꯤ ꯍꯥꯏꯗꯣ ꯑꯗꯨꯝ ꯇꯥꯔꯗꯧꯅꯤ꯫ ꯑꯣ, ꯍꯣꯏ ꯀꯀꯥ꯫" ꯑꯁꯤ ꯍꯥꯏꯗꯨꯅ ꯇꯨꯃꯤꯟ ꯊꯧꯏ꯫ ꯉꯥꯏꯍꯥꯛ ꯂꯩꯔꯒ ꯈꯣꯝꯕꯅ, "ꯂꯥꯏꯐꯝ ꯑꯃ ꯂꯩꯔꯤꯁꯦ, ꯂꯥꯏꯕꯛ ꯀꯠꯂꯨ꯫" "ꯀꯔꯤ ꯂꯝꯅꯣ ꯁꯤꯕꯨ ꯀꯀꯥ?" "ꯏꯕꯨꯙꯧ ꯁꯟꯗꯣꯝꯅꯤ꯫" "ꯑꯣ, ꯊꯥꯡꯖꯤꯡꯗꯤ ꯃꯣꯏꯔꯥꯡꯗ ꯂꯩꯍꯧꯔꯦꯀꯣ?" "ꯍꯣꯏꯅꯦ꯫" ꯑꯅꯤꯗꯣ ꯑꯁꯨꯝ ꯑꯁꯨꯝ ꯒꯥꯔꯤꯗꯨ ꯂꯦꯞꯇꯅ ꯊꯧꯔꯛꯄꯅ ꯋꯥꯄꯣꯛꯄꯤ ꯍꯥꯏꯔꯤꯕ ꯑꯄꯤꯛꯄ ꯈꯨꯜ ꯑꯗꯨꯗ ꯊꯨꯡꯂꯔꯦ꯫ "ꯀꯀꯥ, ꯄꯥꯠꯀ ꯂꯩ ꯍꯥꯏꯗꯥꯏꯅꯦ? ꯑꯗꯨꯝ ꯐꯖꯩꯀꯣ ꯃꯣꯏ ꯁ꯭ꯋꯥꯏꯁꯤꯁꯨ?" "ꯍꯥꯟꯅ ꯑꯩꯈꯣꯏꯅ ꯄꯥꯈꯪ ꯑꯣꯏꯔꯤꯉꯩꯗꯗꯤ ꯊꯔꯣ ꯊꯝꯕꯥꯜꯒ ꯌꯥꯝꯅ ꯃꯔꯥꯡ ꯀꯥꯏꯅ ꯁꯥꯠꯂꯝꯃꯤ꯫ ꯃꯇꯝꯗꯨꯗꯅ ꯍꯦꯟꯅ ꯐꯖꯔꯝꯃꯤꯗ꯫ ꯆꯍꯤ ꯑꯃꯈꯛꯇꯤ ꯑꯩꯁꯨ ꯃꯐꯝꯁꯤꯗ ꯏꯃꯥ ꯐꯗꯤꯕꯤꯒꯤ ꯂꯥꯏ ꯄꯨꯕꯒ ꯌꯥꯎꯔꯝꯃꯤ꯫ ꯌꯥꯝ ꯅꯨꯡꯁꯤꯗ ꯁ꯭ꯋꯥꯏꯁꯦ ꯕꯤꯁꯟ꯫ ꯁꯤꯒꯤ ꯍꯦꯛ ꯋꯥꯡꯃꯁꯦ, ꯇꯨ ꯇꯨ, ꯑꯁꯤꯒꯤ ꯇꯨꯔꯦꯜ ꯋꯥꯡꯃꯁꯤꯅ ꯏꯊꯥꯏ ꯀꯧꯕꯅꯤ꯫ ꯑꯁꯣꯝꯗꯁꯨ ꯀꯀꯥꯒꯤ ꯃꯔꯨꯞ ꯃꯄꯥꯡ ꯀꯌꯥ ꯑꯃ ꯂꯩꯔꯤꯕꯅꯤ꯫ ꯑꯗꯨ ꯀꯀꯥ, ꯀꯥꯏꯗꯅꯣ ꯑꯩꯈꯣꯏꯅ ꯆꯪꯗꯣꯏꯁꯤꯕꯣ?" "ꯆꯞ ꯆꯥꯕꯗꯤ ꯑꯩꯁꯨ ꯈꯪꯗ꯭ꯔꯦ꯫ ꯑꯆꯠ ꯑꯋꯣꯡ ꯉꯥꯏꯍꯥꯛ ꯌꯦꯡꯈꯤꯁꯤ꯫" ꯍꯥꯏꯅꯔꯤꯉꯩꯗ ꯅꯨꯄꯤ ꯃꯆꯥ ꯑꯅꯤꯈꯛꯁꯨ ꯃꯈꯣꯏ ꯂꯩꯔꯤꯕꯗꯣꯝꯗ ꯂꯥꯛꯂꯝꯃꯤ꯫ ꯂꯥꯛꯂꯤꯕ ꯅꯨꯄꯤ ꯑꯅꯤꯗꯨꯕꯨ ꯕꯤꯁꯟꯅ ꯎꯔꯗꯨꯅ ꯃꯆꯤꯟꯗ ꯇꯞꯅ ꯃꯨꯔꯨꯝ ꯃꯨꯔꯨꯝ ꯁꯣꯜꯂꯤ꯫ "ꯃꯣꯏ ꯁ꯭ꯋꯥꯏꯁꯤ ꯂꯩꯁꯥꯕꯤꯒꯁꯨ ꯂꯩꯖꯥꯠꯅꯤꯀꯣ, ꯃꯁꯛꯀꯗꯤ ꯑꯗꯨꯝ ꯌꯥꯏꯅꯦ꯫" ꯍꯥꯏꯅ ꯍꯥꯏꯅ ꯅꯨꯄꯤ ꯑꯅꯤꯗꯨꯁꯨ ꯌꯧꯁꯤꯜꯂꯛꯏ꯫ ꯈꯣꯝꯕ ꯅꯨꯄꯤ ꯃꯆꯥ ꯑꯅꯤꯗꯨꯗ ꯌꯦꯡꯗꯨꯅ, "ꯏꯕꯦꯝꯃ, ꯀꯩꯅꯣꯝꯇ ꯍꯪꯒꯦꯕ꯫" ꯅꯨꯄꯤ ꯑꯅꯤꯗꯨꯒꯤ ꯃꯔꯛꯇꯒꯤ ꯊꯣꯏꯕꯤ ꯀꯧꯕꯤ ꯑꯃ ꯌꯥꯎꯔꯤꯗꯨꯅ ꯈꯨꯝꯂꯛꯏ꯫ "ꯀꯔꯤ ꯍꯪꯒꯦ ꯍꯥꯏꯕꯅꯣ ꯀꯀꯥ?" ꯕꯤꯁꯟꯗꯤ ꯁꯣꯝꯗ ꯅꯨꯄꯤ ꯑꯅꯤꯗꯨꯒꯤ ꯃꯃꯥꯡꯗꯨꯗ ꯃꯨꯛꯇꯅ ꯍꯥꯏꯒꯠꯇꯅ ꯍꯤꯔꯣꯒ ꯁꯥꯔꯒ ꯂꯦꯞꯂꯤ ꯄꯣꯠꯅꯤ꯫ ꯈꯣꯝꯕꯅ, "ꯂꯩꯈꯤꯗ꯭ꯔꯕ ꯄꯥꯔꯤ ꯍꯣꯏꯒꯤ ꯌꯨꯝꯁꯤꯕꯣ?" ꯊꯣꯏꯕꯤꯗꯨ ꯃꯀꯣꯛ ꯏꯉꯥꯎ ꯉꯥꯎꯅ, "ꯄꯥꯔꯤ ꯍꯥꯏꯕꯗꯤ ꯑꯩꯈꯣꯏꯗꯤ ꯈꯪꯗꯦ ꯀꯀꯥ, ꯑꯩꯈꯣꯏ ꯈꯨꯟꯗꯕꯨ ꯂꯩꯕ꯭ꯔꯥꯅꯦ?" ꯈꯣꯝꯕꯗꯨ ꯅꯨꯄꯤ ꯃꯆꯥ ꯑꯅꯤꯗꯨꯅ ꯋꯥꯈꯜ ꯇꯥꯔꯣꯏ ꯈꯜꯗꯨꯅ, "ꯑꯣ, ꯅꯣꯏꯅ ꯑꯉꯥꯡ ꯑꯣꯏꯕꯅꯤꯅ ꯈꯪꯂꯔꯣꯏ꯫ ꯐꯔꯦ ꯐꯔꯦ, ꯑꯗꯨꯗꯤ ꯅꯣꯏꯒꯤ ꯑꯍꯜꯗꯤ ꯀꯔꯤ ꯃꯤꯡ ꯀꯧꯏ ꯏꯕꯦꯝꯃ?" ꯕꯤꯁꯟꯗꯨ ꯅꯪꯍꯧꯔꯣꯏ ꯍꯥꯏꯕꯒꯤ ꯃꯇꯥꯒꯨꯝꯅ ꯈꯪꯍꯥꯏ ꯍꯥꯏꯔꯛꯏ꯫ "ꯏꯆꯜ ꯑꯅꯤꯒꯤ ꯃꯤꯡꯗꯤ?" ꯊꯣꯏꯕꯤꯅ, "ꯑꯩꯒꯤꯅ ꯊꯣꯏꯕꯤ, ꯑꯗꯨꯒ ꯃꯥꯒꯤꯅ ꯅꯨꯔꯩ꯫" ꯕꯤꯁꯟꯗꯨ ꯃꯇꯣꯝꯇ ꯇꯞꯂꯞꯅ ꯑꯃꯨꯛꯁꯨ ꯍꯥꯏꯖꯩ, "ꯑꯣ, ꯅꯨꯔꯩ꯫" ꯍꯥꯏꯅꯔꯤꯉꯩꯗꯨꯗ ꯅꯨꯔꯩꯒꯤ ꯃꯃꯥ ꯇꯣꯝꯕꯤꯗꯨꯁꯨ ꯊꯣꯔꯛꯇꯨꯅ ꯈꯣꯝꯕꯗ ꯌꯥꯝ ꯊꯥꯖꯗꯕ ꯃꯇꯧ ꯎꯠꯇꯨꯅ, "ꯍꯩꯃꯥ, ꯇꯥ ꯈꯣꯝꯕ, ꯎꯗ ꯀꯨꯏꯔꯦꯗ꯫" ꯈꯣꯝꯕꯁꯨ ꯍꯥꯏ, "ꯏꯕꯦꯝꯃ, ꯏꯆꯥ ꯅꯨꯄꯥꯔꯣ ꯃꯥꯅ? ꯏꯍꯦ, ꯊꯣꯏꯕꯤ, ꯅꯨꯔꯩ, ꯅꯣꯏ ꯑꯅꯤꯅ ꯀꯩꯗꯧꯔꯤꯕ?" "ꯏꯃꯥ, ꯀꯀꯥꯁꯤꯅ ꯃꯤ ꯑꯃ ꯍꯪꯉꯝꯃꯤꯕ, ꯑꯗꯨꯗ ꯑꯩꯈꯣꯏꯅ ꯈꯪꯗ꯭ꯔꯕ꯫" ꯈꯣꯝꯕꯅ, "ꯋꯥꯔꯤꯁꯦ ꯁꯨꯝꯗꯧꯕꯅꯤ ꯇꯣꯝꯕꯤ, ꯁꯤꯗ ꯂꯩꯔꯝꯕ ꯇꯥ ꯄꯥꯔꯤꯍꯣꯏꯒꯤ ꯏꯃꯨꯡꯁꯤꯕꯨ, ꯃꯣꯏ ꯏꯃꯨꯡ ꯃꯅꯨꯡꯁꯦ?" "ꯇꯥꯗ, ꯌꯨꯝꯗ ꯆꯪꯂꯒ ꯋꯥꯔꯤ ꯁꯥꯁꯤ ꯀꯩꯗꯧꯒꯦ? ꯅꯨꯔꯩ, ꯊꯣꯏꯕꯤ, ꯅꯕꯨꯡꯁꯤꯒ ꯆꯪꯃꯤꯟꯅꯔꯛꯑꯣ꯫ ꯆꯥ ꯅꯨꯡꯒꯅꯦ ꯂꯣꯜꯂꯨ ꯂꯥꯎꯀꯣ ꯅꯣꯏ ꯑꯅꯤ꯫" ꯅꯨꯔꯩꯅ, "ꯍꯣꯏ ꯏꯃꯥ꯫" ꯑꯁꯨꯝꯅ ꯅꯨꯔꯩꯍꯣꯏꯗ ꯃꯌꯥꯝꯗꯨ ꯃꯔꯤ ꯃꯔꯤ ꯆꯪꯃꯤꯟꯅꯔꯛꯂꯦ꯫ ꯇꯣꯝꯕꯤꯅ, "ꯏꯕꯨꯡꯉꯣ, ꯏꯆꯥꯗꯤ ꯀꯔꯤ ꯃꯤꯡ ꯀꯧꯕ?" "ꯃꯤꯁꯟ ꯀꯧꯏꯅꯦ꯫" "ꯑꯣ, ꯑꯣ꯫" ꯊꯣꯏꯕꯤꯒ ꯅꯨꯔꯩꯒꯅ ꯆꯥ ꯄꯤꯗꯨꯅ ꯆꯥ ꯊꯛꯄ ꯍꯧꯒꯠꯂꯦ꯫ ꯈꯣꯝꯕ ꯃꯈꯨꯠꯅ ꯄꯥꯏꯔꯝꯕ ꯆꯥ ꯀꯞꯇꯨ ꯃꯈꯥꯗ ꯊꯝꯗꯨꯅ, "ꯏꯆꯜ ꯇꯣꯝꯕꯤ꯫" "ꯇꯥꯗ꯫" "ꯇꯥ ꯄꯥꯔꯤꯒꯤ ꯏꯇꯩꯃꯗꯨꯕꯨ?" "ꯀꯨꯏꯔꯦ ꯇꯥꯗ, ꯇꯥ ꯄꯥꯔꯤꯅ ꯂꯩꯈꯤꯗꯕ ꯏꯀꯨꯏ ꯀꯨꯏꯗꯅ ꯌꯨꯝ ꯑꯗꯣ ꯑꯗꯨꯝ ꯍꯣꯡꯈ꯭ꯔꯦ꯫" ꯈꯣꯝꯕ ꯈꯣꯏꯔꯥꯡꯕ ꯃꯇꯧ ꯎꯠꯇꯨꯅ, "ꯀꯔꯤ ꯂꯝꯗꯅꯣ ꯇꯣꯝꯕꯤ?" "ꯆꯞ ꯆꯥꯕꯗꯤ ꯑꯩꯈꯣꯏꯁꯨ ꯈꯪꯕ ꯅꯠꯇꯦꯗ꯫ ꯏꯆꯦꯗꯨꯒꯤ ꯑꯉꯥꯡ ꯑꯇꯣꯝꯕꯤꯗꯣ ꯄꯣꯛꯄ ꯏꯀꯨꯏ ꯀꯨꯏꯗꯅ ꯇꯥꯗꯗꯣ ꯂꯩꯈꯤꯗꯕꯗꯒꯤ ꯑꯗꯨꯝ ꯆꯠꯈ꯭ꯔꯦ, ꯃꯐꯝ ꯈꯪꯈꯤꯗ꯭ꯔꯦ꯫" ꯑꯁꯨꯝꯅ ꯅꯨꯃꯤꯠꯇꯨꯃꯗꯤ ꯈꯣꯝꯕ ꯃꯁꯥꯒꯤ ꯈꯣꯡꯒꯨꯜ ꯂꯤꯕ ꯐꯪꯗꯅ ꯍꯟꯕ ꯇꯥꯔꯦ꯫ ꯆꯠꯂꯝꯗꯥꯏꯗꯨꯗ ꯊꯣꯏꯕꯤꯒ ꯅꯨꯔꯩꯒꯁꯨ ꯊꯤꯟꯗꯣꯛꯄꯗ ꯌꯥꯎꯔꯛꯏ꯫ ꯕꯤꯁꯟ ꯅꯨꯔꯩꯗ ꯃꯤꯠꯆꯤ ꯑꯃ ꯊꯣꯛ ꯈꯠꯆꯤꯜꯂꯤ꯫ ꯊꯣꯏꯕꯤꯗꯤ ꯅꯨꯔꯩꯗ ꯈꯨꯖꯤꯟꯅ ꯁꯤꯛꯂꯤ꯫ ꯒꯥꯔꯤꯗ ꯀꯥꯈꯠꯂꯝꯗꯥꯏꯗꯨꯗ ꯈꯣꯝꯕꯅ, "ꯏꯍꯦ, ꯏꯆꯜꯒꯤ ꯑꯉꯥꯡꯗꯤ ꯀꯔꯝꯕꯅꯣ?" ꯇꯣꯝꯕꯤ ꯅꯨꯔꯩꯗ ꯈꯨꯗꯣꯝꯕꯤ ꯊꯤꯟꯗꯨꯅ, "ꯁꯤꯅꯤ, ꯁꯤꯅꯤ ꯇꯥꯗ, ꯄꯪꯕꯅ, ꯄꯪꯕꯅ ꯑꯃꯨꯛꯇꯣꯏꯕ꯫ ꯑꯉꯥꯡ ꯑꯣꯏꯔꯤ ꯇꯧꯖꯔꯤꯅꯤꯗ, ꯑꯃꯁꯤꯅ ꯀꯅꯥꯒꯤ ꯏꯃꯨꯡꯅꯣ?" "ꯀꯩꯁꯥꯝꯒꯤꯅꯦ ꯃꯥꯅ, ꯃꯃꯤꯡꯅ ꯊꯣꯏꯕꯤ꯫" "ꯐꯔꯦ, ꯐꯔꯦ, ꯑꯗꯨꯗꯤ ꯏꯕꯨꯡꯁꯨ ꯑꯃꯨꯛ ꯌꯧꯔꯒꯦꯀꯣ, ꯅꯣꯡꯃ ꯂꯥꯛꯀꯦ꯫" "ꯍꯣꯏ, ꯍꯣꯏ, ꯇꯥꯗ꯫" ꯕꯤꯁꯟ ꯗ꯭ꯔꯥꯏꯚꯔ ꯁꯤꯠꯇꯨꯗꯒꯤ ꯃꯉꯛ ꯑꯗꯨ ꯍꯥꯏꯐꯦꯠ ꯆꯦꯞꯊꯔꯒ, "ꯆꯠꯂꯨꯈꯤꯒꯦ ꯅꯨꯔꯩ, ꯏꯍꯦ, ꯏꯅꯦ ꯍꯥꯏꯕ꯫" ꯑꯁꯨꯝꯅ ꯑꯅꯤꯗꯨꯁꯨ ꯆꯠꯈ꯭ꯔꯦ꯫ ꯅꯨꯔꯩ ꯇꯤꯡꯉꯛ ꯇꯤꯡꯉꯛ ꯌꯦꯡꯗꯨꯅ ꯂꯩꯍꯧꯏ꯫ ꯅꯨꯃꯤꯗꯥꯡ ꯋꯥꯏꯔꯝꯅꯤ꯫ ꯁꯤꯡꯉꯦꯜꯒꯤ ꯃꯅꯝ ꯃꯅꯤꯡ ꯊꯤꯕꯤꯗꯨ ꯗ꯭ꯔꯦꯁꯤꯡ ꯃꯃꯥꯡꯗꯨꯗ ꯐꯝꯗꯨꯅ ꯀꯦꯕ ꯂꯥꯛꯅꯔꯤ꯫ ꯁꯤꯡꯉꯦꯜꯅ ꯅꯥꯀꯟꯗꯨꯗ ꯐꯝꯗꯨꯅ ꯌꯦꯡꯂꯤ꯫ ꯅꯤꯡꯊꯤ ꯑꯥꯏꯁꯦꯗꯣ ꯃꯆꯨꯁꯤꯡꯗꯨ ꯊꯥꯡꯗꯣꯛꯇꯨꯅ, "ꯆꯟ, ꯏꯅꯝꯃꯗ ꯀꯔꯝꯕꯅ ꯄꯛꯆꯗꯧ ꯃꯥꯜꯂꯤ? ꯁꯤꯒꯤ ꯃꯆꯨ ꯈꯔ ꯆꯝꯕꯁꯦ ꯐꯖꯩꯌꯦ ꯏꯅꯝꯃ꯫ ꯃꯆꯜꯅ ꯐꯖꯩ ꯍꯥꯏꯕ ꯃꯆꯨꯗꯨꯃ ꯃꯃꯤꯠꯇꯨꯗ ꯊꯥꯖꯤꯜꯂꯤ꯫ ꯑꯗꯨꯒ ꯎꯄꯨꯗꯒꯤ ꯐꯅꯦꯛ ꯈꯔ ꯄꯨꯊꯣꯔꯛꯇꯨꯅ, "ꯆꯟ, ꯁꯤꯁꯦ ꯀꯔꯝꯕ ꯁꯦꯠꯂꯨꯒꯦ?" "ꯒ꯭ꯔꯤꯟꯁꯦ ꯁꯦꯠꯂꯣ ꯏꯅꯝꯃ꯫" ꯅꯤꯡꯊꯤꯕꯤ ꯃꯐꯤ ꯃꯔꯣꯜꯗꯨ ꯂꯣꯏꯁꯤꯜ ꯂꯣꯏꯁꯤꯟꯅ, "ꯍꯣꯔꯦꯟꯅꯦ ꯏꯅꯝꯃ ꯉꯟꯇꯥ ꯍꯜꯂꯛꯀꯦ꯫ ꯊꯦꯡꯖꯤꯜꯂꯗꯤꯅꯦ ꯏꯅꯝꯃꯒꯤ ꯐꯤ ꯐꯧꯔꯝꯕꯗꯣ ꯂꯧꯁꯤꯜꯂꯝꯃꯨꯀꯣ꯫" "ꯍꯣꯏ ꯏꯅꯝꯃ, ꯅꯣꯡ ꯐꯥꯗꯣꯛ ꯆꯠꯄꯕꯨ ꯆꯥꯛꯀ ꯆꯥꯊꯣꯛꯑꯒ ꯍꯜꯂꯣ꯫ ꯏꯇꯩꯗꯣ ꯑꯩꯅ ꯋꯤꯁ ꯇꯧꯔꯦꯅ ꯈꯔ ꯍꯥꯏꯌꯨꯀꯣ꯫" "ꯍꯣꯏ, ꯑꯗꯨꯕꯨꯗꯤ ꯍꯥꯏꯒꯦ꯫ ꯅꯪꯁꯨ ꯆꯠꯂꯨꯁꯦ ꯍꯥꯏꯔꯒ ꯌꯥꯗꯦ꯫ ꯅꯣꯡꯃꯩꯗꯣ ꯐꯖꯅ ꯌꯥꯎꯔꯒꯦ꯫ ꯊꯣꯛꯎ ꯂꯥꯎ, ꯇꯥꯃꯣꯆꯧꯁꯦ ꯉꯥꯏꯕꯗ ꯋꯥꯔꯝꯃꯅꯤꯕ꯫" ꯅꯤꯡꯊꯤ ꯅꯣꯛꯐꯦꯠ ꯇꯧꯗꯨꯅ, "ꯑꯗꯨꯗꯤ ꯊꯣꯛꯈꯤꯒꯦꯀꯣ꯫" ꯑꯁꯤ ꯍꯥꯏꯔꯝꯗꯨꯅ ꯃꯅꯝꯃ ꯅꯤꯡꯊꯤꯕꯤꯗꯨ ꯊꯣꯛꯈ꯭ꯔꯦ꯫ ꯁꯤꯡꯒꯜ ꯃꯣꯂꯤ ꯃꯣꯂꯤ ꯀꯥꯗꯨꯕꯨ ꯑꯃꯨꯛ ꯂꯣꯏꯁꯤꯜꯍꯧꯔꯦ꯫ ꯁꯣꯝꯗꯁꯨ ꯄꯥꯟꯊꯣꯏꯅ ꯉꯁꯥꯏ ꯁ꯭ꯀꯨꯜ ꯍꯜꯂꯛꯄꯗꯒꯤ ꯃꯕꯨꯡ ꯄꯣꯏꯔꯩꯕꯨ ꯎꯗ꯭ꯔꯤꯕꯅꯤ꯫ ꯅꯨꯃꯤꯠ ꯇꯥꯔꯨꯝ ꯇꯥꯔꯨꯝ ꯇꯧꯔꯛꯄꯗꯨꯗ ꯂꯥꯏꯗꯨꯛ ꯊꯥꯅꯕ ꯁꯦꯝ ꯁꯥꯕ ꯍꯧꯈ꯭ꯔꯦ ꯄꯥꯟꯊꯣꯏꯗꯨ꯫ ꯄꯥꯟꯊꯣꯏꯅ ꯂꯥꯏ ꯈꯨꯔꯨꯝꯕ ꯂꯣꯏꯔꯒ ꯂꯥꯏꯔꯤꯛ ꯄꯥꯕ ꯍꯧꯔꯒꯦ ꯈꯜꯂꯛꯄ ꯃꯇꯥꯡꯗꯨꯅꯤ ꯄꯣꯏꯔꯩ ꯁꯨꯃꯥꯡ ꯃꯥꯡꯒꯣꯜ ꯌꯧꯔꯛꯄꯗꯒꯤ ꯍꯧꯔꯦ ꯎꯔꯥꯎ ꯊꯔꯥꯎꯈꯩ ꯃꯆꯜꯕꯨ ꯀꯧꯕ꯫ "ꯏꯆꯟꯆꯥ, ꯅꯪ ꯀꯥꯏ ꯂꯩꯒꯦ? ꯏꯆꯟꯇꯣꯝꯕꯤ!" ꯄꯥꯟꯊꯣꯏ ꯂꯥꯏꯔꯤꯛ ꯄꯥꯐꯝ ꯀꯥꯗꯨꯗꯒꯤ ꯇꯥꯐꯤꯡ ꯇꯥꯐꯤꯡ ꯆꯦꯟꯊꯣꯔꯛꯇꯨꯅ, "ꯀꯩꯗꯧꯒꯦ ꯇꯝꯆꯥ, ꯑꯗꯨ ꯀꯟꯅ ꯀꯟꯅ ꯀꯧꯏꯗꯨꯕꯣ?" ꯄꯣꯏꯔꯩ ꯅꯣꯛꯃꯤ ꯅꯣꯛꯃꯤ ꯊꯣꯡꯖꯤꯜ ꯂꯦꯞꯂꯤꯕꯤ ꯃꯆꯜꯒꯤ ꯈꯨꯗꯥꯡ ꯑꯗꯨ ꯄꯥꯏꯗꯨꯅ ꯃꯥꯡꯒꯣꯜꯗ ꯆꯤꯡꯊꯣꯛꯇꯨꯅ ꯃꯈꯨꯠꯇ ꯄꯥꯏꯔꯤꯕ ꯄꯣꯂꯤꯊꯤꯟ ꯑꯗꯨꯕꯨ ꯐꯠ ꯄꯤꯁꯤꯜꯂꯛꯏ꯫ "ꯁꯤ꯫" ꯄꯥꯟꯊꯣꯏ ꯄꯣꯠꯇꯨꯗ ꯑꯃꯨꯛ ꯌꯦꯡ, ꯃꯕꯨꯡꯗ ꯑꯃꯨꯛ ꯌꯦꯡ ꯇꯧꯗꯨꯅ, "ꯀꯩꯅꯣ ꯁꯤꯕꯣ?" "ꯌꯦꯡꯉꯨꯅꯦ꯫" ꯄꯥꯟꯊꯣꯏ ꯄꯣꯂꯤꯊꯤꯟ ꯑꯗꯨꯒꯤ ꯃꯅꯨꯡꯗꯒꯤ ꯀꯔꯤꯅꯣꯃ ꯂꯧꯊꯣꯔꯛꯂꯒ ꯃꯁꯥꯗꯣ ꯌꯥꯝ ꯍꯔꯥꯎꯕꯒꯤ ꯃꯇꯧ ꯎꯠꯇꯨꯅ, "ꯌꯥ, ꯇꯝꯆꯥ, ꯁꯤꯗꯤ ꯐꯨꯔꯤꯠꯅꯦ, ꯑꯩꯒꯤꯔꯣ ꯁꯤꯕꯣ?" "ꯅꯪꯒꯤ ꯅꯠꯇ꯭ꯔꯗꯤ ꯀꯅꯥꯒꯤ ꯑꯣꯏꯍꯟꯁꯦ ꯍꯥꯏꯅꯣ? ꯌꯦꯡꯉꯣ, ꯌꯦꯡꯉꯣ, ꯄꯥꯝꯕ꯭ꯔꯅ?" "ꯌꯥꯝ ꯄꯥꯝꯃꯦ꯫ ꯑꯗꯣ ꯇꯝꯆꯥ, ꯅꯪꯗꯤ ꯀꯥꯏꯗꯒꯤ ꯁꯦꯜ ꯂꯩꯔꯛꯏꯕ? ꯆꯤꯝꯆꯥꯗꯒꯤ ꯀꯗꯔ ꯇꯧꯔ ꯂꯧꯔꯛꯏꯔꯕ?" "ꯏꯆꯜ ꯁꯅꯥꯒꯤꯗꯃꯛ ꯃꯕꯨꯡꯅ ꯂꯩꯕꯕꯨ ꯃꯤꯒꯤ ꯁꯦꯜꯅ ꯂꯩꯒꯗ꯭ꯔꯣ ꯑꯉꯥꯎꯕꯤ? ꯍꯧꯖꯤꯛꯇꯤ ꯇꯝꯆꯥꯁꯨ ꯄꯩꯁꯥ ꯌꯥꯝ ꯄꯥꯏꯔꯦ ꯀꯩꯅꯣ꯫ ꯅꯪꯕꯨ ꯑꯩꯅ ꯂꯩꯕꯤ ꯄꯣꯠ ꯄꯥꯝꯃꯦ ꯍꯥꯏꯗꯥꯏꯅꯦ? ꯑꯗꯨꯒꯤ ꯂꯩꯔꯤꯅꯤ꯫ ꯁꯤꯗ ꯅꯠꯇꯦ, ꯌꯥꯝ ꯋꯥꯠꯂꯤꯗ꯫ ꯑꯋꯥꯠꯄꯁꯤꯡꯗꯣ ꯂꯩꯗ꯭ꯔꯁꯨ ꯌꯥꯔꯦꯗ꯫ ꯁꯤ ꯑꯃꯇꯪꯁꯤ ꯑꯣꯏꯅ ꯑꯩꯗꯤ ꯄꯥꯝꯖꯔꯦꯕ꯫ ꯑꯗꯣ ꯇꯝꯆꯥ, ꯁꯤ ꯐꯨꯔꯤꯠꯁꯦ ꯑꯗꯨꯝ ꯊꯝꯗꯣꯏꯅꯦ꯫ ꯍꯌꯦꯡꯋꯥꯏ ꯑꯩꯈꯣꯏꯅꯒ ꯍꯅꯨꯔꯀꯥꯟꯗꯅꯦ, ꯇꯝꯆꯥꯅ ꯑꯍꯥꯟꯕ ꯑꯣꯏꯅ ꯂꯩꯕꯤꯈꯤꯕꯅꯤ ꯀꯥꯏꯅꯒ ꯄꯨꯊꯣꯛꯑꯒꯅꯦ, ꯀꯞꯃꯤꯟꯅꯁꯦꯕ꯫" "ꯑꯣ, ꯅꯣꯛꯃꯤꯟꯅꯕꯗꯤ ꯌꯥꯗꯕ?" ꯀꯞꯃꯤꯟꯅꯕꯗꯨꯅ ꯍꯦꯟꯅ ꯅꯨꯡꯁꯤꯅꯕ ꯍꯦꯟꯗꯣꯏꯅꯤ ꯀꯩꯅꯣ꯫ ꯂꯣꯏꯔꯒ ꯑꯃꯨꯛ ꯅꯣꯛꯁꯦ ꯑꯗꯨꯒ꯫" ꯄꯣꯏꯔꯩ ꯅꯣꯛꯇꯨꯅ, "ꯍꯣꯏ, ꯍꯣꯏ, ꯌꯥꯔꯦ, ꯆꯪꯉꯁꯤ ꯂꯥꯛꯑꯣ꯫" ꯑꯁꯤ ꯍꯥꯏꯅꯗꯨꯅ ꯃꯕꯨꯡ ꯃꯆꯜ ꯑꯅꯤꯗꯨꯁꯨ ꯆꯪꯃꯤꯟꯅꯈ꯭ꯔꯦ꯫ ꯑꯁꯨꯝꯅ ꯅꯨꯃꯤꯠꯇꯨꯃꯁꯨ ꯍꯧꯖꯤꯟꯈ꯭ꯔꯦ꯫ ꯃꯊꯪꯒꯤ ꯅꯨꯃꯤꯠꯅꯤ꯫ ꯄꯣꯏꯔꯩ ꯇꯨꯝꯕ ꯍꯧꯒꯠꯇ꯭ꯔꯤ꯫ ꯍꯥꯟꯅꯗꯧꯅ ꯂꯝ ꯍꯦꯟꯕ, ꯉꯥꯎꯁꯤꯟꯅꯕ ꯑꯣꯏꯗ꯭ꯔꯕꯅꯤꯅ ꯅꯣꯡ ꯐꯥꯗꯣꯛ ꯊꯦꯡꯕꯁꯤꯗ ꯑꯃꯨꯛ ꯉꯥꯡ ꯆꯩ ꯇꯧꯔꯨꯗ꯭ꯔꯦ꯫ ꯐꯃꯨꯡꯗꯅꯤ ꯄꯣꯏꯔꯩꯒ ꯁꯤꯡꯉꯦꯜꯒꯗꯨ ꯋꯥꯔꯤ ꯁꯥꯟꯅꯔꯤ ꯀꯣꯜꯗ꯫ ꯁꯤꯡꯉꯦꯜꯅ, "ꯊꯝꯆꯥ, ꯍꯧꯒꯠꯂꯨ, ꯊꯦꯡꯉꯦꯃꯤ꯫" ꯄꯣꯏꯔꯩ ꯐꯥꯒꯤ ꯇꯧꯗꯨꯅ, "ꯉꯔꯥꯡ ꯍꯨꯔꯥꯟ ꯆꯠꯂꯨꯗꯅ ꯑꯍꯤꯡ ꯇꯨꯝꯍꯧꯗ꯭ꯔꯦ꯫" ꯁꯤꯡꯉꯦꯜ ꯅꯣꯛꯇꯨꯅ, "ꯌꯥꯔꯦ ꯀꯨꯝꯇ, ꯊꯦꯡꯉꯦ, ꯍꯧꯒꯠꯂꯣꯃꯤ꯫" "ꯄꯨꯡ ꯀꯌꯥ ꯇꯥꯔꯒꯦ ꯍꯧꯖꯤꯛꯄꯣ?" "8 ꯇꯥꯔꯝꯃꯅꯤ꯫ ꯏꯆꯜꯗꯣ ꯁ꯭ꯀꯨꯜ ꯆꯠꯇꯣꯏ ꯅꯠꯇ꯭ꯔꯣ? ꯊꯦꯡꯉꯦꯕ꯫" "ꯍꯣꯏꯅꯦ꯫ ꯑꯥꯏ, ꯅꯪꯁꯨꯅꯦ꯫ ꯍꯧꯗꯣꯛꯏꯅꯦꯅꯕ, ꯏꯅꯥꯛꯇ ꯐꯝꯃꯒ ꯏꯁꯥꯅ ꯑꯃꯨꯛ ꯍꯧꯗꯣꯛꯑꯗꯤ ꯉꯁꯥꯏ ꯍꯧꯒꯠꯂꯗꯧꯕ꯫" "ꯏꯁ, ꯋꯥꯈꯜꯒꯗꯤ꯫" "ꯑꯩꯒꯤ ꯋꯥꯈꯜꯁꯦ ꯀꯩꯗꯧꯔꯦ ꯍꯥꯏꯕꯅꯣ?" "ꯍꯣꯏ, ꯌꯥꯔꯦ, ꯀꯩꯝ ꯇꯧꯗꯦ꯫ ꯌꯥꯀꯥꯏꯕꯤꯔꯣ ꯍꯥꯏꯕ꯫ ꯄꯦꯅꯥꯒ ꯋꯥꯏꯗꯅ ꯌꯥꯀꯥꯏꯔꯣ ꯁꯛꯈꯤꯁꯦ ꯍꯥꯏꯕ꯭ꯔꯣ?" "ꯌꯥꯏꯅꯦ꯫ ꯁꯛꯄꯅꯦ ꯁꯛꯑꯗꯤ ꯈꯔ ꯍꯩꯕ ꯑꯣꯏꯅ ꯋꯥꯏꯔꯛꯎꯀꯣ꯫ ꯑꯍꯩꯕꯅ ꯁꯛꯍꯜꯂꯣꯕ꯫" "ꯀꯥꯔꯟ ꯇꯨꯔꯟ ꯉꯥꯡ ꯂꯩꯔꯅꯨ꯫ ꯑꯉꯥꯡꯗꯣ ꯆꯥꯛ ꯆꯥꯗꯕꯤ ꯆꯠꯆꯈꯤꯅꯤꯀꯣ꯫" "ꯑꯩꯈꯣꯏꯗ ꯐꯥꯎ ꯂꯩꯇ꯭ꯔꯦ꯫ ꯏꯆꯜꯒꯤ ꯌꯥꯝ ꯋꯥꯕꯤ ꯃꯣꯏ ꯃꯅꯝꯃꯁꯦ꯫" "ꯑꯩꯁꯦ ꯏꯆꯜꯅꯤ ꯀꯩꯅꯣ, ꯋꯥꯗ ꯌꯥꯕ꯭ꯔꯣ?" "ꯍꯣꯏꯅꯦ, ꯑꯗꯣ ꯑꯩ ꯍꯧꯒꯠꯈꯤꯒꯦ꯫ ꯅꯪꯁꯨ ꯊꯕꯛ ꯇꯧꯖꯧꯔꯣꯀꯣ꯫" "ꯎꯝ, ꯊꯝꯃꯒꯦ꯫" ꯀꯣꯜꯗꯣ ꯊꯝꯅꯔꯕ ꯃꯇꯨꯡ ꯄꯣꯏꯔꯩꯅ ꯃꯄꯥꯜ ꯊꯣꯔꯛꯄꯗ ꯄꯥꯟꯊꯣꯏꯗꯤ ꯁ꯭ꯀꯨꯜ ꯂꯣꯏꯁꯤꯟꯕ ꯄꯨꯝꯂꯣꯏ ꯂꯣꯏꯗꯨꯅ ꯂꯩꯔꯝꯃꯤ꯫ "ꯏꯆꯜ ꯁꯅꯥ, ꯆꯥꯛ ꯆꯥꯔꯕꯣ?" "ꯎꯝ, ꯇꯝꯆꯥ ꯍꯧꯒꯠꯇꯕꯗꯨꯗ ꯁ꯭ꯀꯨꯜ ꯅꯪꯉꯔꯣꯏꯅ ꯈꯔ ꯆꯥꯔꯦ꯫" "ꯐꯔꯦ, ꯐꯔꯦ꯫ ꯍꯣꯔꯦꯟ ꯅꯪ ꯍꯜꯂꯒ ꯆꯥꯃꯤꯟꯅꯔꯁꯤ꯫" "ꯂꯥꯝꯃꯣꯏꯗ꯭ꯔꯣ ꯇꯝꯆꯥꯅ? ꯈꯤꯇꯪ ꯆꯥꯊꯣꯛꯑꯝꯃꯣ, ꯍꯣꯔꯦꯟ ꯆꯔꯥ ꯋꯥꯟꯕꯒꯤ ꯁꯤꯡꯖꯨ ꯂꯩꯔꯛꯀꯦꯕ꯫" "ꯍꯣꯏꯁꯦ꯫" ꯑꯁꯤ ꯍꯥꯏꯗꯨꯅ ꯂꯨꯄꯥ 10 ꯆꯞꯄꯤ ꯈꯔ ꯂꯧꯊꯣꯛꯇꯨꯅ ꯄꯤꯔꯛꯏ ꯃꯆꯜꯗ꯫ "ꯁꯤ, ꯁꯤꯡꯖꯨ ꯕꯣꯔꯥ ꯍꯥꯏꯗꯣ, ꯁꯤꯅ ꯂꯩꯔꯣ꯫" ꯄꯥꯟꯊꯣꯏ ꯁꯦꯜꯗꯣ ꯐꯠ ꯂꯧꯁꯤꯟꯗꯨꯅ, "ꯎꯝ, ꯍꯣꯔꯦꯟ ꯆꯥꯛ ꯂꯥꯝꯅꯤꯕ, ꯈꯤꯇꯪ ꯆꯥꯔꯝꯃꯨꯀꯣ, ꯆꯠꯂꯨꯈꯤꯒꯦ꯫" "ꯍꯣꯏ, ꯍꯣꯏ, ꯉꯟꯇꯥꯅ ꯍꯜꯂꯣ꯫" "ꯇꯥꯃꯣꯆꯥ꯫" "ꯍꯥꯎ꯫" "ꯑꯩ ꯁ꯭ꯀꯨꯜ ꯆꯠꯅꯤꯡꯗ꯭ꯔꯦꯗ꯫" "ꯀꯩꯗꯧꯔꯒꯦ?" "ꯇꯥꯃꯣꯆꯥꯒ ꯆꯥꯛ ꯆꯥꯍꯧꯗ꯭ꯔꯦ꯫" "ꯍꯣꯔꯦꯟ ꯆꯥꯗꯣꯏꯁꯤꯗꯤ ꯁꯅꯥ꯫" "ꯍꯧꯖꯤꯛꯇꯤ ꯆꯥꯗ꯭ꯔꯤ꯫" "ꯆꯥꯈꯤꯁꯤꯔꯣ?" "ꯄꯨꯛ ꯊꯜꯂꯦ꯫ ꯑꯗꯣ ꯉꯁꯤꯁꯦ ꯄꯨꯡꯁꯦ ꯈꯔ ꯊꯨꯅ ꯍꯧꯈ꯭ꯔꯗꯤ ꯌꯥꯝ ꯅꯨꯡꯉꯥꯏꯅꯤꯉꯣ꯫" "ꯀꯩꯒꯤ?" "ꯊꯨꯅ ꯍꯜꯂꯒꯅꯦ ꯆꯔꯥ ꯋꯥꯟꯅꯕ ꯁꯤꯡꯖꯨꯒ꯫" "ꯌꯥꯝ ꯊꯨꯅ ꯍꯜꯂꯛꯇꯣꯏꯅꯤꯁꯦ꯫ ꯄꯥꯟꯊꯣꯏꯁꯨ ꯍꯣꯏ ꯍꯥꯏꯗꯨꯅ ꯆꯠꯈ꯭ꯔꯦ꯫ ꯄꯣꯏꯔꯩꯁꯨ ꯌꯥꯍꯧꯔꯛꯄꯒꯤ ꯃꯁꯥꯗꯨ ꯐ꯭ꯔꯦꯁ ꯑꯣꯏꯊꯣꯛꯅꯕ ꯃꯅꯤꯡꯂꯣꯝꯗ ꯆꯪꯈ꯭ꯔꯦ꯫ ꯅꯨꯡꯊꯤꯜꯒꯤ ꯃꯇꯝꯅꯤ꯫ ꯇꯥꯡꯖꯈꯣꯝꯕ ꯑꯃꯗꯤ ꯕꯤꯁꯟ ꯑꯅꯤꯗꯨ ꯁꯨꯝ ꯍꯪꯍꯪꯗ ꯂꯥꯛꯄꯅ ꯁꯅꯥꯔꯩꯒꯤ ꯌꯨꯝꯒꯤ ꯊꯣꯡꯒꯥꯜꯗ ꯊꯨꯡꯂꯔꯦ꯫ ꯆꯪꯂꯛꯂꯤꯕ ꯑꯅꯤꯗꯨꯕꯨ ꯎꯕꯗ ꯁꯅꯥꯔꯩꯗꯤ ꯃꯄꯨꯛꯅꯤꯡ ꯑꯗꯨꯕꯨ ꯂꯩꯇꯥꯐꯝ ꯈꯪꯗꯕ ꯍꯥꯏꯕꯗꯨ ꯑꯣꯏꯈ꯭ꯔꯦ꯫ ꯃꯌꯨꯝꯗ ꯃꯤꯅ ꯂꯥꯛꯂꯕ ꯑꯣꯏꯕꯅꯤꯅ ꯃꯄꯨꯛꯅꯤꯡ ꯑꯗꯨ ꯐꯥꯖꯤꯟꯗꯨꯅ ꯍꯔꯥꯎ ꯍꯔꯥꯎꯅ ꯀꯧꯁꯤꯜꯂꯤ ꯂꯥꯛꯂꯤꯕ ꯑꯅꯤꯗꯨꯕꯨ꯫ "ꯍꯩꯃꯥ, ꯈꯣꯝꯕ, ꯅꯈꯣꯏꯕꯨ ꯂꯥꯛꯂꯤꯕ꯭ꯔꯣ? ꯀꯗꯣꯝ ꯆꯠꯂꯨꯕꯅꯣ ꯇꯧꯔꯤꯕꯁꯤꯕꯨ ꯅꯣꯏꯕꯣ?" "ꯏꯇꯩꯃꯒ ꯎꯅꯒꯦ ꯍꯥꯏꯗꯅ ꯁꯤꯗ ꯂꯥꯛꯄꯅꯤ ꯏꯇꯩꯃ꯫" ꯁꯅꯥꯔꯩ ꯄꯨꯛꯅꯤꯡꯗ ꯆꯤꯡꯅꯕ ꯑꯃꯗꯤ ꯐꯥꯎꯔꯔꯤ, ꯑꯗꯨꯕꯨ ꯃꯥ ꯎꯊꯣꯔꯛꯇ꯭ꯔꯦ꯫ "ꯂꯥꯛꯇꯣꯛꯇꯅ ꯂꯥꯛꯄꯅꯤ꯫ ꯂꯥꯎ, ꯂꯥꯎ, ꯂꯥꯎ꯫ ꯐꯝꯈꯣ ꯂꯥꯎ ꯏꯕꯨꯡꯉꯣ꯫" ꯑꯁꯤ ꯍꯥꯏꯗꯨꯅ ꯂꯥꯛꯂꯤꯕ ꯃꯤꯑꯣꯏꯁꯤꯡꯗꯨꯕꯨ ꯃꯥꯡꯒꯣꯜꯗ ꯄꯨꯈꯠꯇꯨꯅ ꯐꯝꯍꯜꯂꯤ꯫ ꯈꯣꯝꯕꯗꯨ ꯋꯥꯐꯝ ꯈꯔꯗꯤ ꯍꯥꯏꯅꯤꯡ ꯍꯥꯏꯅꯤꯡꯅ ꯍꯥꯏꯖꯕꯗꯤ ꯉꯝꯗ ꯎꯄꯥꯏ ꯂꯩꯇ ꯐꯝꯂꯤ꯫ ꯃꯇꯧ ꯑꯗꯨꯕꯨ ꯁꯅꯥꯔꯩꯅ ꯎꯔꯗꯨꯅ, "ꯈꯣꯝꯕ, ꯅꯪꯕꯨ ꯀꯔꯤ ꯇꯧꯔꯕꯒꯦ?" "ꯏꯇꯩꯃ, ꯑꯩ ꯋꯥꯁꯤ ꯀꯗꯣꯝꯗꯒꯤ ꯍꯧꯔꯒ ꯀꯗꯣꯝꯗ ꯂꯣꯏꯁꯤꯟꯒꯗꯕꯅꯣ ꯍꯥꯏꯕꯁꯨ ꯈꯪꯖꯗ꯭ꯔꯦ꯫" "ꯍꯥꯏꯌꯨꯅꯦ, ꯍꯥꯏꯌꯨꯅꯦ꯫ ꯏꯇꯩꯃꯗ ꯀꯣꯛ ꯍꯥꯏꯕ ꯀꯩꯗꯧꯒꯦꯅꯦ ꯈꯣꯝꯕ ꯅꯪꯕꯣ?" "ꯁꯨꯝꯗꯧꯕꯅꯤ ꯏꯇꯩꯃ, ꯅꯅꯥꯎꯅꯨꯄꯤꯗꯨꯅ ꯃꯁꯥꯒꯤ ꯏꯐꯠ ꯐꯠꯇꯅ ꯅꯥꯗꯨꯅ ꯂꯩꯔꯛꯂꯤꯕꯁꯦ ꯆꯍꯤ ꯐꯅ ꯌꯥꯝꯁꯤꯜꯂꯛꯂꯦ꯫ ꯌꯦꯡꯕ ꯌꯥꯕꯁꯨ ꯌꯦꯡꯂꯕꯅꯤ, ꯐꯕ ꯀꯧꯕ ꯃꯔꯩꯇ꯭ꯔꯦ꯫ ꯃꯥꯒꯤ ꯑꯔꯣꯏꯕ ꯃꯇꯝ ꯉꯥꯏꯕ ꯍꯥꯏꯕꯗꯨꯗ ꯇꯥꯔ ꯃꯥꯜꯂꯤ ꯏꯇꯩꯃ꯫" "ꯍꯥ, ꯏꯅꯥꯎꯕꯣ?" ꯈꯣꯝꯕ ꯅꯨꯡꯉꯥꯏꯇꯅ, "ꯍꯟꯗꯛꯁꯦ ꯃꯥ ꯅꯤꯡꯉꯥꯏꯁꯨ ꯌꯥꯝ ꯇꯧꯔꯦ ꯏꯇꯩꯃ꯫ ꯃꯥꯒꯤ ꯅꯤꯡꯉꯥꯏꯁꯤꯗ ꯈꯥꯡꯕ ꯉꯝꯗ꯭ꯔꯗꯨꯅ ꯏꯇꯩꯃꯕꯨ ꯑꯩꯅ ꯊꯤꯖꯔꯛꯂꯤꯕꯅꯤ꯫" "ꯈꯣꯝꯕ꯫" ꯇꯥꯡꯖꯈꯣꯝꯕ ꯅꯨꯄꯥ ꯑꯣꯏꯔꯕꯁꯨ ꯃꯄꯤ ꯇꯥꯔꯛꯏ꯫ "ꯑꯩꯈꯣꯏ ꯑꯅꯤꯒꯤ ꯄꯨꯟꯁꯤꯗ ꯑꯃꯨꯛ ꯍꯟꯅ ꯏꯃꯤꯠꯇ ꯏꯆꯥ ꯍꯥꯏꯕꯗꯣ ꯎꯕ ꯐꯪꯈꯤꯗ꯭ꯔꯦ꯫ ꯃꯥꯅ ꯍꯤꯡꯂꯤꯉꯩ ꯑꯁꯤꯗ ꯏꯆꯥꯒꯤ ꯃꯁꯛ ꯑꯗꯨꯕꯨ ꯑꯃꯨꯛꯇꯪ ꯎꯖꯒꯦ ꯍꯥꯏꯗꯨꯅ ꯃꯥꯅ ꯅꯤꯡꯉꯥꯏ ꯇꯧꯕꯗꯒꯤ ꯑꯩꯁꯨ ꯂꯩꯐꯝ ꯈꯪꯗ꯭ꯔꯗꯨꯅ ꯇꯨꯡꯗ ꯅꯤꯡꯉꯝꯗꯕ ꯑꯣꯏꯍꯧꯕꯁꯨ ꯌꯥꯏ ꯍꯥꯏꯅ ꯈꯜꯂꯤ꯫ ꯑꯗꯨꯅ ꯃꯅꯤꯡꯁꯤꯗꯗꯤ ꯊꯨꯡꯍꯟꯕꯤꯔꯒꯦ ꯍꯥꯏꯅ ꯈꯟꯖꯗꯨꯅ ꯏꯇꯩꯃꯒꯤ ꯈꯣꯡꯒꯨꯜ ꯂꯤꯔꯛꯂꯤꯕꯅꯤ ꯏꯇꯩꯃ꯫" ꯈꯣꯝꯕꯒꯤ ꯋꯥꯔꯤꯁꯤꯗ ꯁꯅꯥꯔꯩꯁꯨ ꯃꯄꯤ ꯁꯤꯟꯊꯗꯨꯅ ꯀꯞꯂꯛꯂꯦ꯫ ꯋꯥꯍꯩ ꯑꯃꯠꯇꯗꯤ ꯍꯥꯏꯔꯛꯈꯤꯗ꯭ꯔꯦ ꯃꯥ꯫ ꯂꯩꯅꯝꯕꯤꯁꯨ ꯋꯥꯈꯜ ꯏꯉꯥꯎ ꯉꯥꯎꯅ ꯊꯣꯔꯛꯇꯨꯅ ꯃꯅꯦꯝꯒꯤ ꯃꯅꯥꯛꯇ ꯐꯝꯊꯔꯛꯏ꯫ "ꯏꯃꯥ, ꯀꯔꯤꯅꯣ ꯁꯥꯟꯅꯔꯤꯕ ꯋꯥꯔꯤꯁꯤꯕꯣ? ꯀꯀꯥ ꯍꯣꯏꯁꯤꯅ ꯑꯩꯈꯣꯏꯒꯤ ꯀꯅꯥꯅꯣ?" "ꯅꯪꯒꯤ ꯀꯀꯥꯅꯤ꯫ ꯂꯩꯈꯤꯗ꯭ꯔꯕ ꯅꯀꯨꯗꯨꯅꯅꯦ, ꯃꯅꯥꯎꯗ ꯃꯅꯥꯎꯅꯤ ꯍꯥꯏꯅ ꯈꯜꯂꯝꯕ ꯅꯈꯨꯔꯥꯅꯤ꯫" "ꯀꯀꯥ, ꯑꯩ ꯈꯪꯖꯍꯧꯗ꯭ꯔꯦ, ꯋꯥꯔꯧꯕꯤꯒꯅꯨꯀꯣ꯫ ꯏꯕꯨꯡꯉꯣ, ꯏꯇꯩꯃ ꯆꯥ ꯂꯣꯜꯂꯨꯒꯦ, ꯐꯝꯂꯝꯃꯣ꯫" ꯕꯤꯁꯟꯅ, "ꯌꯥꯔꯗꯤ ꯏꯇꯩꯃ꯫" ꯈꯣꯝꯕꯅ, "ꯏꯇꯩꯃ, ꯑꯉꯥꯡꯁꯤꯡꯗꯤ ꯀꯗꯥꯏ ꯀꯗꯥꯏꯗ?" "ꯃꯈꯣꯏ ꯀꯅꯥꯁꯨ ꯂꯩꯇꯦ, ꯊꯕꯛ ꯆꯠꯈꯤꯌꯦ, ꯈꯤꯇꯪ ꯊꯦꯡꯂꯛꯀꯅꯤ꯫" "ꯏꯇꯩꯃ, ꯏꯇꯩꯃꯅ ꯑꯩꯈꯣꯏꯒꯤ ꯑꯋꯥꯕꯁꯦ ꯑꯃꯨꯛꯇ ꯈꯪꯕꯤꯌꯨ꯫" ꯄꯣꯏꯔꯩꯁꯨ ꯃꯅꯤꯡꯂꯣꯝꯗꯒꯤ ꯊꯣꯔꯛꯄꯅꯤ꯫ ꯃꯥꯡꯒꯣꯜꯗ ꯁꯥꯟꯅꯔꯤꯕ ꯋꯥꯔꯤꯗꯨ ꯌꯦꯅꯈꯥꯗꯨ ꯂꯦꯞꯇꯨꯅ ꯃꯥꯁꯨ ꯏꯉꯛ ꯉꯛꯅ ꯇꯥꯔꯤ꯫ ꯈꯣꯝꯕꯒꯤ ꯋꯥꯔꯤꯁꯤꯗ ꯁꯅꯥꯔꯩꯁꯨ ꯃꯄꯤ ꯁꯤꯡꯊꯥꯗꯨꯅ ꯀꯞꯂꯛꯂꯦ꯫ ꯋꯥꯍꯩ ꯑꯃꯠꯇꯗꯤ ꯍꯥꯏꯔꯛꯈꯤꯗ꯭ꯔꯦ ꯃꯥ꯫ ꯄꯣꯏꯔꯩꯁꯨ ꯃꯅꯤꯡꯂꯣꯝꯗꯒꯤ ꯊꯣꯔꯛꯄꯅꯤ꯫ ꯃꯥꯡꯒꯣꯜꯗ ꯁꯥꯟꯅꯔꯤꯕ ꯋꯥꯔꯤꯗꯨ ꯌꯦꯅꯈꯥꯗꯨ ꯂꯦꯞꯇꯨꯅ ꯃꯥꯁꯨ ꯏꯉꯛ ꯉꯛꯅ ꯇꯥꯔꯤ꯫ ꯈꯣꯝꯕ ꯃꯈꯨꯠ ꯂꯣꯟꯅꯗꯨꯅ, "ꯏꯇꯩꯃ, ꯏꯇꯩꯃꯅ ꯑꯩꯈꯣꯏꯕꯨ ꯑꯃꯨꯛꯇꯗꯤ ꯅꯨꯡꯁꯤꯕꯤꯗꯨꯅ ꯊꯥꯔꯤꯛꯅ ꯇꯥꯏꯕꯪꯄꯥꯜ ꯊꯥꯗꯣꯛꯇ꯭ꯔꯤꯉꯩ ꯏꯆꯥꯒ ꯑꯃꯨꯛꯇꯗꯤ ꯎꯅꯕ ꯐꯪꯍꯟꯕꯤꯌꯨꯕ꯫" ꯁꯅꯥꯔꯩ ꯍꯥꯏꯐꯝ ꯈꯪꯗꯦ, ꯍꯤꯛ ꯍꯤꯛ ꯀꯞꯊꯣꯔꯛꯂꯦ꯫ ꯈꯣꯝꯕꯕꯨꯁꯨ ꯃꯥꯅ ꯅꯨꯡꯁꯤ, ꯃꯆꯥꯕꯨꯁꯨ ꯇꯁꯦꯡꯅ ꯅꯨꯡꯁꯤ꯫ ꯃꯄꯨꯔꯣꯏꯕ ꯂꯩꯈꯤꯗ꯭ꯔꯕ ꯃꯇꯨꯡ ꯃꯆꯥꯕꯨ ꯑꯌꯣꯛꯄꯅꯤ ꯍꯥꯏꯕ ꯋꯥꯍꯩꯁꯤ ꯇꯥꯔꯛꯀꯅꯤ ꯄꯥꯈꯠꯆꯕꯅ ꯃꯥ ꯌꯨꯝ ꯐꯥꯎꯕ ꯍꯣꯡꯂꯛꯈꯤꯕꯅꯤ꯫ ꯃꯆꯥꯁꯤꯡꯒꯤ ꯃꯔꯛꯇ ꯄꯣꯛꯃꯤꯟꯅꯕ ꯅꯠꯇꯦ ꯍꯥꯏꯕ ꯋꯥꯐꯝ ꯑꯃ ꯇꯥꯔꯛꯀꯅꯤ ꯄꯥꯈꯠꯆꯕꯅ ꯃꯥꯅ ꯃꯐꯝ ꯑꯁꯤ ꯇꯥꯟꯅ ꯂꯥꯛꯈꯤꯕꯅꯤ꯫ ꯄꯣꯏꯔꯩꯁꯨ ꯋꯥꯐꯝ ꯑꯗꯨꯕꯨ ꯀꯩꯅꯣ ꯍꯥꯏꯕ ꯈꯪꯅꯤꯡꯃꯜꯂꯗꯨꯅ ꯃꯃꯥꯒꯤ ꯅꯥꯛꯇ ꯇꯞꯅ ꯆꯪꯁꯤꯜꯂꯛꯏ, ꯑꯗꯨꯒ ꯏꯉꯛ ꯉꯛꯅ ꯍꯪꯉꯤ, "ꯀꯩꯗꯧꯔꯒꯦ, ꯏꯃꯥ?" ꯃꯆꯥꯅꯨꯄꯥꯅ ꯋꯥꯍꯪ ꯇꯧꯔꯛꯄꯗꯨꯅ ꯍꯦꯟꯅ ꯍꯦꯟꯅ ꯀꯞꯊꯣꯔꯛꯂꯦ ꯁꯅꯥꯔꯩ꯫ "ꯏꯃꯥꯒꯤ ꯑꯇꯣꯝꯕ!" ꯄꯣꯏꯔꯩ ꯐꯝꯊꯗꯨꯅ ꯃꯃꯥꯒꯤ ꯃꯄꯤꯗꯨ ꯇꯩꯊꯣꯛꯄꯤꯔꯛꯏ, ꯑꯗꯨꯒ ꯃꯃꯥꯒꯤ ꯃꯈꯨꯠ ꯑꯅꯤꯗꯨꯗ ꯇꯞꯅ ꯄꯥꯏꯗꯨꯅ, "ꯀꯩꯗꯧꯔꯒꯦ, ꯏꯃꯥ? ꯁꯥꯟꯅꯔꯤꯕ ꯋꯥꯔꯤꯁꯤꯕꯨ ꯀꯔꯤꯅꯣ, ꯏꯃꯥ?" "ꯏꯃꯥꯒꯤ ꯑꯇꯣꯝꯕ, ꯏꯃꯥꯕꯨ ꯀꯩ ꯍꯥꯏꯌꯨ ꯍꯥꯏꯕꯒꯦ?" "ꯏꯃꯥ, ꯅꯆꯥꯗ ꯑꯁꯦꯡꯕ ꯋꯥꯗꯣ ꯍꯥꯏꯕꯤꯌꯨꯕ꯫" ꯁꯅꯥꯔꯩ ꯃꯆꯥꯒꯤ ꯈꯖꯥꯏꯗ ꯅꯨꯡꯁꯤꯅ ꯅꯥꯟꯕꯤꯗꯨꯅ, "ꯏꯃꯥꯒꯤ ꯑꯇꯣꯝꯕ, ꯐꯅ ꯉꯥꯎꯁꯤꯟꯅꯔꯕꯁꯨ, ꯐꯅ ꯂꯝ ꯍꯦꯜꯂꯕꯁꯨ, ꯃꯃꯥ ꯑꯣꯏꯕꯤꯁꯤꯡꯒꯤ ꯃꯐꯝꯗꯗꯤ ꯏꯆꯥꯗꯒꯤ ꯍꯦꯟꯕ ꯀꯔꯤꯁꯨ ꯂꯩꯇꯦ꯫ ꯏꯃꯥꯒꯤꯗꯤ ꯏꯆꯥꯅ ꯊꯋꯥꯏꯅꯦ꯫ ꯍꯩꯁꯅꯨ ꯁꯤꯡꯁꯅꯨ ꯍꯥꯏꯅ ꯏꯆꯥꯕꯨ ꯋꯥꯔꯛꯄ ꯃꯇꯝꯗ ꯏꯆꯥꯕꯨ ꯅꯨꯡꯁꯤꯕꯗꯤ ꯏꯃꯥꯒꯤ ꯊꯃꯣꯏꯗꯒꯤ ꯃꯌꯦꯡ ꯃꯆꯦꯠ ꯑꯃꯠꯇ ꯇꯥꯈꯤꯕ ꯂꯩꯇꯤꯌꯦ, ꯏꯃꯥꯒꯤ ꯑꯇꯣꯝꯕ꯫ ꯄꯣꯛꯆꯕꯤ ꯀꯅꯥ ꯑꯃꯅ ꯃꯆꯥꯕꯨ ꯎꯖꯕ ꯐꯪꯂꯛꯇ꯭ꯔꯕ ꯃꯤꯀꯨꯞꯇ ꯋꯥꯔꯝꯒꯗꯕ, ꯃꯆꯥꯕꯨ ꯅꯨꯡꯁꯤꯔꯝꯒꯗꯕꯗꯣ ꯏꯃꯥꯁꯨ ꯈꯪꯉꯦ꯫ ꯏꯃꯥꯒꯤ ꯑꯇꯣꯝꯕ, ꯅꯪꯅ ꯅꯪꯒꯤ ꯑꯄꯣꯛꯄꯤ ꯏꯃꯥꯕꯨ ꯃꯣꯃꯣꯟ ꯃꯤꯅꯣꯛ ꯇꯝꯍꯟꯕ ꯉꯝꯕ ꯑꯣꯏꯌꯨꯀꯣ, ꯏꯃꯥꯒꯤ ꯏꯕꯨꯡꯉꯣ꯫ ꯃꯅꯦꯝꯒꯤ ꯃꯇꯧꯗꯨꯗ ꯂꯩꯅꯝꯁꯨ ꯀꯞꯄꯤ, ꯇꯥꯡꯖꯈꯣꯝꯕꯁꯨ ꯀꯞꯄꯤ, ꯄꯣꯏꯔꯩꯁꯨ ꯃꯄꯤ ꯁꯤꯟꯊꯗꯨꯅ ꯃꯃꯥꯕꯨ ꯌꯦꯡꯗꯨꯅ ꯍꯥꯏ, "ꯏꯃꯥ, ꯀꯔꯤꯅꯣ ꯏꯃꯥꯅ ꯉꯁꯤ ꯅꯆꯥ ꯑꯩꯒꯤ ꯐꯝꯗ ꯍꯥꯏꯕꯤꯔꯤꯕ ꯋꯥ ꯃꯌꯥꯝꯁꯤꯕꯣ? ꯅꯆꯥ ꯋꯥꯈꯜ ꯇꯥꯕ ꯉꯝꯖꯗ꯭ꯔꯦ꯫" ꯁꯅꯥꯔꯩ ꯀꯞꯇꯨꯅ ꯃꯆꯥꯗ ꯈꯣꯡꯕꯨ ꯃꯁꯛ ꯇꯥꯛꯏ꯫ "ꯌꯦꯡꯉꯣꯏ, ꯃꯥꯡꯗ ꯐꯝꯂꯤꯕ ꯃꯤꯁꯛ ꯑꯁꯦ ꯅꯪꯕꯨ ꯀꯅꯥꯅꯣ ꯈꯪꯂꯕꯔꯣ? ꯃꯍꯥꯛ ꯑꯁꯦ ꯅꯪꯕꯨ ꯍꯦꯛ ꯄꯣꯛꯄꯤꯕ ꯅꯪꯒꯤ ꯄꯥꯕꯨꯡꯅꯤꯅꯦꯍꯦ, ꯏꯃꯥꯒꯤ ꯑꯇꯣꯝꯕ꯫" ꯄꯣꯏꯔꯩ ꯃꯃꯥꯒꯤ ꯋꯥꯍꯩꯗꯨꯗ ꯃꯃꯥꯗ ꯈꯪꯌꯦꯡ ꯌꯦꯡꯂꯛꯏ꯫ ꯑꯗꯨꯒ ꯃꯁꯥꯗꯨ ꯌꯥꯝ ꯂꯥꯡꯇꯛꯅꯅ, "ꯀꯔꯤꯅꯣ ꯏꯃꯥꯅ ꯍꯥꯏꯕꯤꯔꯤꯕꯁꯤꯕꯣ? ꯑꯗꯨꯗꯤ ꯑꯩꯒꯤ ꯏꯃꯥꯅ ꯀꯅꯥ? ꯑꯩꯕꯨ ꯆꯥꯎꯅꯕ ꯌꯣꯛꯄꯤꯔꯤꯕꯤ ꯏꯃꯥ ꯅꯪꯁꯦ ꯑꯩꯕꯨ ꯄꯣꯛꯄꯤꯕ ꯏꯃꯥ ꯅꯠꯇꯕ꯭ꯔꯥ? ꯑꯗꯨꯒ ꯑꯩꯒꯤ ꯇꯥꯆꯧ ꯑꯃꯗꯤ ꯑꯩꯒꯤ ꯏꯆꯜ ꯁꯅꯥ ꯑꯁꯦ ꯑꯩꯒ ꯄꯣꯛꯃꯤꯟꯅꯕ ꯅꯠꯇꯕ꯭ꯔꯥ ꯏꯃꯥ? ꯍꯥꯏꯌꯨ ꯏꯃꯥ, ꯑꯩꯒꯤ ꯏꯆꯜ ꯁꯅꯥꯁꯤ ꯑꯩꯒꯤ ꯀꯅꯥꯅꯣ?" ꯑꯁꯤ ꯍꯥꯏꯗꯨꯅ ꯄꯣꯏꯔꯩ ꯀꯞꯄꯤ꯫ ꯁꯅꯥꯔꯩ ꯃꯉꯛꯇꯨ ꯇꯞꯅ ꯍꯥꯏꯗꯨꯅ, "ꯅꯠꯇꯦ, ꯑꯩꯗꯤ ꯅꯪꯕꯨ ꯄꯣꯛꯄꯤ ꯏꯃꯥ ꯅꯠꯇꯦ꯫ ꯁꯨꯞꯅꯇꯒꯤ ꯑꯩꯗꯤ ꯅꯪꯕꯨ ꯌꯣꯛꯆꯕꯤ ꯏꯃꯥꯅꯦ꯫ ꯅꯆꯤꯟ ꯅꯅꯥꯎ ꯑꯍꯨꯝꯁꯦ, ꯅꯣꯏ ꯑꯍꯨꯝ ꯑꯁꯦ ꯄꯣꯛꯃꯤꯟꯅꯕ ꯅꯠꯇꯦꯅꯦꯍꯦ꯫ ꯋꯥꯐꯝ ꯑꯁꯦ ꯏꯃꯥꯅ ꯀꯅꯥꯒꯤ ꯃꯐꯝꯗꯁꯨ ꯍꯥꯏꯗꯣꯛꯇꯅ ꯑꯁꯨꯛ ꯀꯨꯏꯕꯁꯦ ꯊꯝꯂꯛꯄꯅꯤ꯫ ꯃꯩꯕꯨ ꯐꯤꯅ ꯀꯨꯞꯇꯨꯅ ꯊꯝꯕ ꯌꯥꯗꯕꯒꯨꯝ, ꯉꯁꯤꯗꯤ ꯏꯆꯥꯒꯤ ꯑꯄꯣꯛꯄ ꯑꯄꯣꯛꯄꯤꯅ ꯏꯆꯥꯒꯤ ꯈꯣꯡꯒꯨꯜ ꯂꯤꯔꯛꯂꯦ꯫" ꯃꯃꯥꯒꯤ ꯋꯥꯗꯨꯗ ꯄꯣꯏꯔꯩ ꯃꯃꯥꯒꯤ ꯃꯈꯨꯠ ꯑꯅꯤꯗꯨꯕꯨ ꯆꯦꯠꯅ ꯄꯥꯏꯗꯨꯅ ꯃꯔꯥꯏꯕꯛꯇ ꯊꯝꯃꯤ꯫ ꯃꯃꯥꯏꯗꯨ ꯂꯨꯛꯊꯗꯨꯅ ꯑꯉꯥꯡ ꯃꯆꯥ ꯑꯃꯒꯨꯝ ꯀꯞꯊꯣꯔꯛꯂꯤ, ꯅꯨꯄꯥ ꯑꯃ ꯅꯠꯇꯒꯨꯝ꯫ ꯃꯆꯥꯅ ꯁꯨꯝꯅ ꯀꯞꯂꯕꯁꯤꯗꯗꯤ ꯃꯃꯥ ꯑꯣꯏꯕꯤꯗꯨꯁꯨ ꯈꯥꯡꯕ ꯉꯝꯗ꯭ꯔꯗꯨꯅ ꯃꯥꯁꯨ ꯍꯤꯛ ꯍꯤꯛ ꯀꯞꯊꯣꯔꯛꯂꯦ꯫ ꯅꯤꯡꯁꯤꯡꯂꯛꯂꯦ ꯃꯤꯀꯨꯞꯁꯤꯗ ꯄꯣꯏꯔꯩꯅ ꯑꯉꯥꯡ ꯄꯤꯁꯛ ꯑꯣꯏꯔꯤꯉꯩ ꯃꯃꯥ ꯑꯣꯏꯕꯤ ꯃꯥꯒꯤ ꯃꯇꯝꯕꯥꯛꯇ ꯍꯪꯉꯥ ꯍꯪꯉꯥ ꯍꯥꯏꯅ ꯅꯤꯡꯉꯥꯏ ꯇꯧꯈꯤꯕ ꯑꯗꯨ꯫ ꯏ ꯃꯇꯨꯝꯗꯒꯤ ꯆꯥꯎꯅꯕ ꯌꯣꯛꯂꯛꯈꯤꯕꯅꯤ ꯃꯥꯕꯨ꯫ ꯄꯣꯏꯔꯩ ꯋꯥꯔꯧꯅ, "ꯑꯩꯒꯤ ꯑꯁꯦꯡꯕ ꯏꯃꯥ ꯏꯄꯥ ꯂꯩꯅ ꯂꯩꯅ ꯑꯁꯨꯛ ꯀꯨꯏꯕ ꯃꯇꯝꯅ ꯀꯔꯤꯒꯤ ꯑꯩꯕꯨ ꯊꯤꯔꯛꯇ꯭ꯔꯤꯕ? ꯑꯗꯨꯒ ꯉꯁꯤꯅ ꯑꯃꯨꯛ ꯀꯔꯤꯒꯤ ꯅꯆꯥꯕꯨ ꯊꯤꯕꯤꯔꯛꯂꯤꯕ? ꯑꯩ ꯀꯩꯝꯇ ꯈꯪꯗꯦ꯫ ꯑꯩꯒꯤ ꯏꯃꯥꯗꯤ, ꯑꯩꯒꯤ ꯏꯃꯥꯗꯤ ꯅꯪ ꯈꯛꯇꯅꯤ꯫ ꯃꯕꯨꯡ ꯑꯩ ꯌꯥꯎꯗꯅ ꯆꯥꯛ ꯆꯥꯎ ꯍꯥꯏꯕ ꯌꯥꯗꯕꯤ ꯑꯩꯒꯤ ꯏꯆꯜ ꯁꯅꯥꯁꯦ ꯑꯩꯒꯤ ꯏꯔꯦꯝꯈꯥꯡꯅꯤ꯫ ꯏꯆꯜꯒ ꯑꯩꯒ ꯄꯣꯛꯃꯤꯟꯅꯗꯦ ꯍꯥꯏꯕ ꯋꯥꯍꯩꯗꯣ ꯑꯅꯤꯔꯛ ꯁꯨꯅ ꯑꯩꯒꯤ ꯅꯥꯀꯣꯡꯗ ꯇꯥꯍꯟꯕꯤꯒꯅꯨ꯫ ꯑꯩ ꯑꯩꯒꯤ ꯏꯆꯜ ꯁꯅꯥꯒ ꯀꯥꯏꯅꯕ ꯉꯝꯂꯣꯏꯌꯦ, ꯏꯃꯥ꯫" ꯃꯆꯥꯒꯤ ꯋꯥꯍꯩꯗꯨꯗ ꯁꯅꯥꯔꯩ ꯊꯃꯣꯏꯅꯨꯡꯗ ꯑꯄꯦꯟꯕ ꯑꯃ ꯐꯥꯎꯖꯩ꯫ ꯑꯗꯨꯕꯨ ꯄꯨꯛꯆꯦꯜ ꯆꯥꯎꯕꯤ ꯃꯍꯥꯛꯅꯤ꯫ ꯃꯁꯤꯃꯛꯅ ꯃꯥꯅ ꯃꯆꯥꯕꯨ ꯌꯣꯛꯄ ꯉꯝꯈꯤꯕꯅꯤ꯫ ꯃꯤꯀꯨꯞꯁꯤꯗꯁꯨ ꯀꯅꯥ ꯑꯃꯒꯤꯗꯃꯛ ꯅꯨꯡꯁꯤꯖꯕ ꯃꯆꯥꯕꯨ ꯀꯠꯊꯣꯛꯂꯒꯦ ꯈꯟꯈ꯭ꯔꯦ ꯃꯃꯥ ꯑꯣꯏꯕꯤꯗꯨ꯫ ꯍꯧꯈ꯭ꯔꯕ ꯄꯨꯟꯁꯤ ꯋꯥꯔꯤꯒꯤ ꯂꯃꯥꯏ ꯑꯗꯨꯕꯨ ꯍꯥꯡꯗꯣꯛꯇꯨꯅ ꯍꯪꯒꯠꯇꯨꯅ ꯄꯥꯔꯤꯒꯨꯝ ꯊꯣꯛꯈꯤꯕ ꯊꯧꯗꯣꯛ ꯑꯃꯗꯤ ꯋꯥꯔꯤ ꯄꯨꯝꯕ ꯃꯆꯥꯗꯁꯨ ꯈꯪꯍꯜꯂꯤ꯫ ꯄꯤꯕꯥꯁꯨ ꯊꯕꯛ ꯍꯜꯂꯛꯄ ꯃꯇꯥꯡ ꯑꯣꯏꯕꯅ ꯁꯥꯟꯅꯔꯤꯕ ꯋꯥꯔꯤ ꯑꯗꯨꯕꯨ ꯃꯥꯁꯨ ꯇꯥꯔꯤ꯫ ꯋꯥꯔꯤ ꯄꯨꯝꯕ ꯈꯪꯂꯕ ꯄꯣꯏꯔꯩ ꯑꯄꯣꯛꯄ ꯑꯄꯣꯛꯄꯤꯕꯨ ꯀꯨꯏꯅ ꯋꯥꯔꯧꯕ ꯉꯝꯗ꯭ꯔꯦ꯫ ꯑꯃꯔꯣꯝꯗ ꯊꯥꯔꯤꯛꯀꯤ ꯐꯤꯕꯝ ꯑꯗꯨꯒꯤ ꯈꯜꯂꯒ ꯃꯥ ꯆꯠꯄꯗ ꯇꯥꯔꯦ꯫ ꯃꯁꯤꯃꯛꯁꯨ ꯃꯃꯥ ꯑꯃꯗꯤ ꯃꯌꯥꯝꯕ ꯃꯇꯩꯃꯒꯤ ꯌꯥꯊꯪ ꯑꯣꯏꯈ꯭ꯔꯦ꯫ ꯁꯅꯥꯔꯩ ꯃꯆꯥꯕꯨ ꯌꯦꯡꯗꯨꯅ, "ꯏꯃꯥꯒꯤ ꯑꯇꯣꯝꯕ, ꯅꯪꯕꯨ ꯏꯃꯥꯅ ꯆꯥꯎꯅꯕ ꯌꯣꯛꯂꯛꯄ ꯃꯇꯝꯗ ꯏꯃꯥꯒꯤ ꯊꯃꯣꯏꯗ ꯑꯃꯛꯄ ꯍꯥꯏꯕꯗꯣ ꯃꯆꯦꯠ ꯑꯃꯠꯇ ꯌꯥꯎꯈꯤꯗꯕꯃꯛꯇ ꯑꯣꯏꯔꯕꯗꯤ, ꯏꯃꯥꯒꯤ ꯅꯥꯛꯇ ꯅꯪ ꯑꯃꯨꯛ ꯍꯜꯂꯛꯄ ꯑꯣꯏꯌꯨꯀꯣ, ꯏꯃꯥꯒꯤ ꯅꯨꯡꯁꯤꯕ꯫" ꯄꯣꯏꯔꯩꯁꯨ ꯃꯃꯥꯕꯨ ꯅꯨꯡꯁꯤꯅ ꯊꯦꯝꯖꯤꯟꯕꯤ꯫ "ꯏꯃꯥ, ꯑꯩ ꯏꯃꯥꯒꯤ ꯃꯅꯥꯛꯇ ꯁꯣꯏꯗꯅ ꯍꯜꯂꯛꯈꯤꯅꯤ꯫ ꯑꯩꯒꯤ ꯑꯁꯦꯡꯕ ꯏꯃꯥ ꯅꯪꯕꯨ ꯅꯆꯥꯅ ꯀꯩꯗꯧꯅꯨꯡꯗ ꯀꯥꯎꯖꯔꯣꯏ, ꯏꯃꯥ꯫ ꯅꯆꯥꯕꯨ ꯊꯥꯖꯕꯤꯌꯨ, ꯏꯃꯥꯒꯤ ꯏꯕꯨꯡꯉꯣ꯫" ꯇꯥꯡꯖꯈꯣꯝꯕꯅ, "ꯏꯇꯩꯃ, ꯃꯍꯥꯛꯄꯨ ꯑꯩꯈꯣꯏꯅ ꯄꯣꯛꯆꯕ ꯑꯣꯏꯔꯕꯁꯨ, ꯏꯇꯩꯃꯒꯤ ꯑꯁꯦꯡꯕ ꯏꯆꯥ ꯑꯣꯏꯈ꯭ꯔꯕꯅꯤ꯫ ꯃꯔꯥꯏꯕꯛ ꯊꯤꯔꯝꯃꯤ꯫ ꯃꯥꯒꯤ ꯑꯄꯣꯛꯄꯤ ꯏꯃꯥꯗꯨꯒ ꯎꯅꯔꯕ ꯃꯇꯨꯡ, ꯏꯇꯩꯃ, ꯅꯪꯒꯤ ꯐꯤꯖꯤꯒꯤ ꯃꯔꯤ ꯑꯁꯦ ꯇꯦꯛꯇ ꯀꯥꯏꯗꯅ ꯏꯇꯩꯃꯒꯤ ꯅꯐꯝꯗ ꯁꯤꯟꯅꯖꯒꯦꯀꯣ ꯏꯇꯩꯃ꯫ ꯏꯇꯩꯃꯒꯤ ꯈꯣꯝꯕ꯫" ꯈꯣꯝꯕ ꯃꯁꯥꯒꯤ ꯂꯦꯡꯖꯨꯝꯗ ꯈꯨꯠꯅ ꯇꯞꯅ ꯊꯝꯗꯨꯅ, "ꯏꯄꯥꯒꯤ ꯏꯕꯨꯡꯉꯣ꯫" ꯄꯣꯏꯔꯩ ꯃꯄꯥꯕꯨꯡꯕꯨ ꯅꯨꯡꯁꯤꯅ ꯀꯣꯟꯗꯨꯅ, "ꯄꯥꯕꯨꯡ!" ꯃꯄꯥ ꯃꯆꯥ ꯀꯣꯟꯅꯔꯝꯂꯤꯕꯗꯨ ꯍꯟꯗꯣꯛꯅꯔꯛꯇꯨꯅ ꯄꯣꯏꯔꯩ ꯃꯃꯥꯕꯨ ꯈꯨꯔꯨꯝꯗꯨꯅ, "ꯏꯃꯥ, ꯑꯩꯕꯨ ꯌꯣꯛꯄꯤꯔꯤꯕꯤ ꯏꯃꯥ, ꯅꯆꯥꯅꯁꯨ ꯏꯃꯥꯕꯨ ꯅꯤꯡꯖꯕ ꯍꯥꯏꯕꯗꯣ ꯇꯁꯦꯡꯅꯃꯛ ꯑꯣꯏꯔꯕꯗꯤ ꯏꯃꯥꯒꯤ ꯁꯦꯕꯥ ꯑꯃꯨꯛ ꯇꯧꯕ ꯉꯝꯕ ꯑꯣꯏꯖꯒꯦꯀꯣ ꯏꯃꯥ꯫" ꯃꯇꯧꯗꯨꯗ ꯂꯩꯅꯝꯁꯨ ꯀꯞꯇꯨꯅ, "ꯏꯇꯩꯃꯒꯤ ꯄꯣꯏꯔꯩ, ꯏꯇꯩꯃꯅ ꯊꯣꯡꯕ ꯆꯥꯛꯇ ꯅꯕꯨꯡꯅ ꯆꯪꯅ ꯍꯥꯎꯏ ꯍꯥꯎꯏ ꯍꯥꯏꯅ ꯆꯥꯃꯤꯟꯅꯕꯗꯣ ꯏꯇꯩꯃꯒꯤ ꯃꯤꯠ ꯑꯅꯤꯁꯤꯗ ꯑꯃꯨꯛ ꯍꯟꯅ ꯎꯕ ꯐꯪꯍꯟꯈꯣꯀꯣ ꯑꯇꯣꯝꯕ꯫ ꯑꯩꯈꯣꯏ ꯃꯌꯥꯝ, ꯑꯩꯈꯣꯏ ꯃꯌꯥꯝꯅꯦ ꯅꯪꯕꯨ ꯉꯥꯏꯔꯝꯒꯦꯀꯣ ꯑꯇꯣꯝꯕ꯫" "ꯏꯇꯩꯃ, ꯅꯣꯏ ꯃꯌꯥꯝꯕꯨ ꯊꯥꯗꯣꯛꯇꯨꯅ ꯑꯩ ꯄꯨꯟꯁꯤꯒꯤ ꯆꯠꯀꯗꯕ ꯅꯠꯇꯦ꯫ ꯀꯔꯤꯒꯤ ꯑꯗꯨꯝꯅ ꯍꯥꯏꯔꯤꯕꯅꯣ?" ꯐꯝꯂꯝꯕꯗꯒꯤ ꯍꯧꯒꯠꯇꯨꯅ ꯃꯌꯥꯝꯕꯨ ꯌꯦꯡꯗꯨꯅ ꯄꯣꯏꯔꯩꯅ ꯍꯥꯏ, "ꯇꯥꯃꯣꯆꯧ, ꯅꯅꯥꯎꯗꯤ ꯑꯉꯥꯎꯕꯅꯤ꯫ ꯇꯥꯃꯣꯆꯧꯅ ꯍꯥꯏꯕ ꯋꯥꯗ ꯑꯩꯅ ꯏꯟꯈꯤꯗꯕꯁꯤꯡꯗꯣ ꯇꯥꯃꯣꯆꯧꯕꯨ ꯑꯩꯅ ꯑꯇꯣꯞꯄꯅꯤ ꯈꯜꯂꯒ ꯏꯟꯈꯤꯗꯕ ꯅꯠꯆꯗꯦ꯫ ꯑꯩꯕꯨ ꯄꯣꯛꯃꯤꯟꯅꯗꯦ ꯍꯥꯏꯅ ꯇꯥꯃꯣꯆꯧꯅꯁꯨ ꯈꯣꯏꯈꯥ ꯂꯤꯈꯥ ꯊꯥꯕꯤꯒꯅꯨꯀꯣ꯫ ꯑꯩꯅꯁꯨ ꯇꯥꯃꯣꯆꯧꯕꯨ ꯄꯣꯛꯃꯤꯟꯅꯕ ꯅꯠꯇꯦ ꯍꯥꯏꯅ ꯃꯄꯣꯛꯁꯤꯃꯒꯤ ꯈꯟꯕ ꯉꯝꯂꯣꯏ꯫ ꯏꯌꯥꯝꯕꯒꯤ ꯑꯇꯣꯝꯕ꯫" ꯑꯁꯤ ꯍꯥꯏꯗꯨꯅ ꯄꯤꯕꯥꯅ ꯃꯅꯥꯎꯕꯨ ꯅꯨꯡꯁꯤꯅ ꯀꯣꯟꯁꯤꯟꯗꯨꯅ ꯀꯞꯃꯤꯟꯅꯔꯤ꯫ "ꯇꯥꯃꯣꯆꯧ, ꯑꯩ ꯏꯆꯜꯕꯨ ꯉꯥꯏꯔꯝꯗꯨꯅ ꯆꯠꯆꯔꯨꯈꯤꯒꯦ꯫ ꯍꯣꯔꯦꯟ ꯃꯥꯅ ꯍꯜꯂꯛꯂꯒ ꯆꯠꯈꯤꯅꯨ ꯍꯥꯏꯅ ꯇꯧꯒꯗꯕ ꯅꯤꯡꯉꯥꯏꯗꯣ ꯃꯕꯨꯡ ꯑꯩꯅ ꯌꯦꯡꯕ ꯉꯝꯂꯔꯣꯏ꯫ ꯃꯥꯗꯤ ꯑꯉꯥꯡꯅꯤ, ꯀꯔꯤꯁꯨ ꯈꯪꯖꯗ꯭ꯔꯤꯕꯤ꯫ ꯏꯆꯜ ꯁꯅꯥꯒꯤ ꯃꯐꯝꯗꯗꯤ ꯄꯣꯛꯃꯤꯟꯅꯗꯦ ꯍꯥꯏꯕ ꯋꯥꯐꯝꯁꯤꯃꯇꯪꯗꯤ ꯈꯪꯍꯟꯕꯤꯒꯅꯨꯀꯣ ꯇꯥꯃꯣꯆꯧ꯫ ꯋꯥꯐꯝ ꯑꯁꯦ ꯏꯆꯜꯅ ꯈꯪꯂꯒ ꯃꯥꯅ ꯄꯦꯟꯗꯅ ꯀꯞꯀꯗꯕꯗꯣ ꯑꯩ ꯌꯦꯡꯕ ꯉꯝꯂꯣꯏꯌꯦ ꯇꯥꯃꯣꯆꯧ꯫" ꯍꯟꯗꯛꯃꯨꯛꯀꯤ ꯄꯣꯏꯔꯩꯒꯤ ꯋꯥꯁꯤꯗ ꯂꯩꯔꯤꯕꯁꯤꯡꯗꯨꯗꯤ ꯇꯁꯦꯡꯅ ꯈꯥꯡꯕ ꯉꯝꯁꯤꯜꯂꯛꯇ꯭ꯔꯦ ꯍꯥꯏꯕ ꯌꯥꯔꯦ꯫ ꯍꯤꯛ ꯍꯤꯛ ꯀꯞꯂꯤ ꯃꯃꯥꯁꯨ꯫ ꯁꯅꯥꯔꯩ ꯎꯄꯥꯏ ꯂꯩꯇ ꯑꯆꯥꯄꯣꯠ ꯃꯅꯝ ꯅꯝꯕꯤꯗꯨꯅ, "ꯏꯃꯥꯒꯤ ꯑꯇꯣꯝꯕ, ꯏꯃꯥꯒꯤ ꯑꯅꯥꯕꯁꯨ ꯐꯕ ꯑꯣꯏꯁꯅꯨ꯫ ꯏꯆꯥꯁꯨ ꯇꯦꯛꯇ ꯀꯥꯏꯗꯅ ꯍꯜꯂꯛꯎ ꯏꯕꯨꯡꯉꯣ꯫" ꯄꯣꯏꯔꯩ ꯃꯃꯥꯕꯨ ꯀꯣꯟꯁꯤꯟꯗꯨꯅ, "ꯏꯃꯥ, ꯃꯆꯥꯅꯕꯨ ꯃꯃꯥ ꯊꯥꯗꯣꯛꯂꯒ ꯀꯌꯥꯝ ꯀꯨꯏꯅ ꯂꯩꯔꯨꯅꯤ ꯍꯥꯏꯕꯒꯦ? ꯅꯆꯥ ꯊꯨꯅ ꯂꯥꯛꯀꯅꯤ, ꯏꯃꯥ꯫ ꯅꯆꯥ ꯂꯥꯛꯄ ꯉꯥꯏꯕꯤꯔꯝꯃꯨꯀꯣ, ꯏꯃꯥ꯫ ꯏꯃꯥꯒꯤ ꯑꯇꯣꯝꯕ꯫" ꯃꯌꯥꯝꯗꯣ ꯉꯥꯏꯍꯥꯛ ꯋꯥꯔꯤ ꯋꯥꯇꯥꯏ ꯇꯧꯗꯨꯅ ꯊꯣꯔꯛꯂꯦ꯫ ꯊꯣꯡꯒꯥꯜ ꯐꯥꯎꯕ ꯊꯣꯔꯛꯄ ꯍꯧꯕ ꯃꯇꯥꯡ ꯑꯗꯨꯋꯥꯏꯗꯅꯤ ꯄꯣꯀꯦꯠꯇ ꯌꯥꯎꯔꯤꯕ ꯄꯣꯏꯔꯩꯒꯤ ꯃꯣꯕꯥꯏꯜꯗꯨ ꯔꯤꯡ ꯈꯤꯡꯂꯛꯏ꯫ ꯄꯣꯏꯔꯩ ꯐꯣꯟꯒꯤ ꯁ꯭ꯀ꯭ꯔꯤꯟꯗꯨ ꯌꯦꯡꯉꯤ꯫ ꯀꯞꯆꯦꯠꯄꯤ ꯏꯟꯀꯃꯤꯡ ꯀꯣꯜ꯫ ꯄꯣꯏꯔꯩ ꯀꯣꯜꯗꯨ ꯔꯤꯁꯤꯞ ꯇꯧꯗꯨꯅ ꯁꯤꯡꯍꯦꯜꯕꯨ ꯂꯝꯕꯤꯗ ꯉꯥꯏꯔꯝꯅꯕ ꯍꯥꯏꯈꯤ꯫ "ꯉꯥꯏꯍꯥꯛ ꯊꯣꯔꯛꯑꯣ, ꯂꯝꯕꯤ ꯃꯄꯥꯜꯗ ꯅꯪ ꯍꯧꯖꯤꯛ ꯂꯦꯞꯄꯝꯃꯣ꯫" ꯈꯣꯟꯖꯦꯜꯗꯨꯗ ꯁꯤꯡꯍꯦꯜ ꯏꯉꯛ ꯉꯛꯅ, "ꯀꯩꯗꯧꯔꯒꯦ ꯇꯥꯝꯆꯥ?" "ꯉꯥꯏꯗ ꯉꯥꯏꯔꯝꯃꯣ ꯀꯣ꯫" "ꯍꯣꯏ, ꯑꯗꯣ꯫" "ꯀꯣꯟꯅ ꯍꯥꯏꯅꯔꯁꯤ꯫ ꯁꯅꯥ ꯂꯥꯛꯇ꯭ꯔꯤꯉꯩꯗ ꯑꯩ ꯊꯨꯅ ꯆꯠꯀꯗꯕꯅꯤ꯫" ꯑꯁꯤ ꯍꯥꯏꯗꯨꯅ ꯀꯣꯜꯗꯨ ꯊꯝꯈ꯭ꯔꯦ꯫ ꯑꯁꯨꯝ ꯊꯣꯔꯛꯇꯨꯅ ꯄꯣꯏꯔꯩꯅ ꯒꯥꯔꯤꯒꯤ ꯊꯣꯡꯗꯨ ꯐꯠ ꯍꯥꯡꯗꯣꯛꯇꯨꯅ ꯇꯣꯡꯈꯠꯀꯦ ꯇꯧꯕ ꯃꯇꯥꯡꯗꯨꯃꯛꯇꯗꯅꯤ ꯃꯆꯜ ꯏꯕꯦꯝꯃ ꯄꯥꯟꯊꯣꯏꯅ ꯁ꯭ꯀꯨꯜ ꯍꯜꯂꯛꯇꯨꯅ ꯃꯈꯨꯠꯇ ꯄꯥꯏꯔꯝꯕ ꯁꯤꯡꯖꯨ ꯕꯣꯔꯥ ꯑꯗꯨꯕꯨ ꯂꯩꯃꯥꯏꯊꯛꯇ ꯄꯣꯞ ꯊꯥꯗꯈꯤꯕꯗꯣ꯫ ꯄꯥꯟꯊꯣꯏ ꯋꯥꯍꯩ ꯃꯆꯦꯠ ꯑꯃꯠꯇ ꯉꯥꯡꯗꯦ, ꯃꯄꯤꯗꯨꯗ ꯂꯦꯞꯇꯅ ꯃꯔꯤ ꯃꯔꯤ ꯁꯤꯟꯊꯔꯤ꯫ ꯑꯃꯨꯛꯁꯨ ꯋꯥꯔꯧꯅ ꯀꯧꯖꯔꯨꯏ ꯃꯕꯨꯡꯕꯨ ꯑꯃꯨꯛꯇꯪ ꯇꯞꯅ, ꯃꯥꯕꯨ ꯑꯃꯨꯛ ꯐꯥꯎꯕ ꯍꯟꯅ ꯌꯦꯡꯕꯤꯔꯝꯗꯦ꯫ ꯃꯆꯜ ꯃꯥꯅ ꯑꯗꯨꯛ ꯋꯥꯔꯧꯕꯅꯤ꯫ "ꯇꯥꯃꯣꯆꯥ!" ꯃꯆꯜ ꯁꯅꯥꯒꯤ ꯈꯣꯟꯖꯦꯜ ꯇꯥꯔꯕꯗꯨꯗꯗꯤ ꯒꯥꯔꯤ ꯀꯥꯒꯦ ꯇꯧꯔꯝꯕ ꯄꯣꯏꯔꯩ ꯃꯈꯨꯠ ꯈꯨꯗꯨꯝ ꯑꯅꯤꯗꯨꯕꯨ ꯆꯦꯠꯅ ꯇꯥꯁꯤꯟ, ꯃꯃꯤꯠ ꯑꯅꯤꯗꯨꯁꯨ ꯆꯦꯖꯦꯠ ꯎꯏꯁꯤꯟꯗꯨꯅ ꯃꯇꯤꯟꯗꯨ ꯑꯃꯨꯛꯇꯪ ꯀꯨꯠ ꯌꯣꯠꯂꯤ꯫ ꯑꯗꯨꯒ ꯃꯥꯕꯨ ꯑꯗꯨꯛ ꯋꯥꯔꯧꯅ ꯌꯦꯡꯗꯨꯅ ꯄꯤꯔꯥꯡ ꯁꯤꯟꯊꯅ ꯂꯦꯞꯂꯤꯕ ꯃꯆꯜꯒꯤ ꯅꯥꯛꯇ ꯇꯞꯅ ꯆꯪꯁꯤꯜꯂꯛꯏ ꯄꯣꯏꯔꯩ꯫ ꯄꯥꯟꯊꯣꯏ ꯃꯃꯥꯏꯗꯨ ꯇꯞꯅ ꯂꯨꯛꯊꯈꯤ꯫ ꯃꯄꯤꯗꯨ ꯂꯩꯃꯥꯏꯗ ꯇꯨꯞ ꯇꯨꯞ ꯇꯥꯏ, ꯃꯕꯨꯡꯕꯨ ꯋꯥꯔꯧꯕꯒꯤ ꯃꯇꯧꯅꯤ ꯎꯠꯂꯤꯕ꯫ ꯄꯣꯏꯔꯩ ꯃꯥꯒꯤ ꯈꯨꯖꯣꯏꯁꯤꯡꯗꯨꯅ ꯃꯆꯜꯒꯤ ꯅꯨꯡꯁꯤꯕꯤ ꯃꯥꯏꯊꯣꯡꯗꯨꯕꯨ ꯅꯨꯡꯁꯤꯅ ꯅꯣꯟꯈꯠꯍꯜꯂꯤ꯫ ꯃꯃꯥꯏ ꯃꯆꯥꯗꯨꯗ ꯇꯥꯁꯤꯜꯂꯤꯕ ꯁꯝꯅꯥꯁꯤꯡꯗꯨꯁꯨ ꯐꯠ ꯐꯠ ꯍꯥꯏꯗꯣꯛꯄꯤꯗꯨꯅ ꯃꯄꯤꯗꯨ ꯇꯩꯊꯣꯛꯄꯤ꯫ "ꯏꯆꯜ ꯁꯅꯥ!" ꯃꯕꯨꯡꯅ ꯃꯥꯕꯨ ꯀꯧꯔꯛꯄꯗꯨꯗ ꯄꯥꯟꯊꯣꯏ ꯃꯕꯨꯛꯅꯤꯡ ꯅꯨꯡꯁꯤꯅ ꯃꯕꯨꯡꯗ ꯆꯦꯠꯅ ꯀꯣꯟꯁꯤꯟꯖꯗꯨꯅ ꯍꯤꯛ ꯍꯤꯛ ꯀꯞꯊꯣꯔꯛꯂꯤ꯫ ꯑꯩ ꯍꯨꯟꯗꯣꯛꯑꯝꯃꯒ ꯀꯥꯏꯗ ꯆꯠꯀꯦ ꯇꯧꯔꯤꯅꯣ ꯇꯥꯝꯆꯥ? ꯅꯪ ꯑꯩ ꯅꯨꯡꯁꯤꯗ꯭ꯔꯕꯣ? ꯑꯩꯗꯤ ꯉꯁꯥꯏ ꯁ꯭ꯀꯨꯜ ꯍꯜꯂꯛꯑꯕꯅꯤ꯫ ꯇꯥꯝꯆꯥꯅ ꯑꯩ ꯂꯥꯛꯇ꯭ꯔꯤꯉꯩꯗ ꯆꯠꯂꯒꯦ ꯍꯥꯏꯕꯗꯨꯁꯨ ꯑꯩ ꯂꯣꯏꯅ ꯇꯥꯍꯧꯏ ꯈꯪꯕ꯭ꯔꯥ? ꯀꯩꯒꯤ ꯑꯩꯉꯣꯟꯗ ꯇꯥꯛꯇꯕꯤ ꯆꯠꯀꯦ ꯇꯧꯔꯤꯅꯣ? ꯑꯩꯅꯗꯤ ꯇꯥꯝꯆꯥꯒ ꯆꯔꯥ ꯋꯥꯟꯃꯤꯟꯅꯅꯕ ꯑꯩꯅ ꯁꯤꯡꯖꯨ ꯕꯣꯔꯥ ꯂꯩꯔꯛꯑꯒ ꯅꯪꯗꯤ ꯇꯨꯃꯤꯟꯅ ꯆꯠꯀꯦ ꯇꯧꯔꯝꯃꯤꯅꯦ꯫ ꯉꯁꯥꯏꯁꯨ ꯑꯩꯗꯤ ꯇꯥꯝꯆꯥꯒ ꯆꯥꯛꯁꯨ ꯆꯥꯗꯦ꯫ ꯍꯧꯖꯤꯛꯁꯨ ꯑꯩ ꯍꯨꯟꯗꯣꯛꯑꯝꯃꯒ ꯆꯠꯀꯦ ꯇꯧꯔꯝꯃꯤ ꯅꯠꯇ꯭ꯔꯥ? ꯄꯣꯏꯔꯩ ꯇꯧꯐꯝ ꯈꯪꯗ ꯃꯆꯜꯒꯤ ꯀꯣꯛꯊꯛꯇ ꯅꯨꯡꯁꯤꯅ ꯄꯪꯅꯥꯟꯗ ꯅꯥꯟꯊꯩ꯫ ꯏꯆꯜ ꯁꯅꯥ, ꯁꯦ, ꯇꯥꯝꯆꯥ ꯂꯥꯟꯖꯔꯦ꯫ ꯃꯇꯨꯡꯗꯗꯤ ꯏꯆꯜ ꯁꯅꯥꯗ ꯇꯥꯛꯇꯕ ꯊꯕꯛ ꯑꯝꯇ ꯇꯥꯝꯆꯥ ꯇꯧꯖꯔꯣꯏꯕ꯫ ꯍꯟꯗꯛ ꯈꯛꯇꯪꯗꯤ ꯑꯦꯛꯁꯀ꯭ꯌꯨꯁ ꯇꯧꯕꯤꯔꯣꯀꯣ, ꯇꯥꯝꯆꯥ ꯁꯣꯏꯈ꯭ꯔꯦ꯫ ꯃꯃꯥꯡꯗ ꯁꯥꯟꯅꯔꯝꯕ ꯋꯥꯔꯤ ꯇꯥꯍꯧꯗ꯭ꯔꯕꯁꯨ ꯄꯣꯏꯔꯩ ꯐꯣꯟꯗ ꯆꯤꯡꯌꯦꯜꯗ ꯍꯥꯏꯈꯤꯕ ꯋꯥꯔꯤꯗꯨꯗꯤ ꯄꯥꯟꯊꯣꯏꯅꯁꯨ ꯇꯥꯍꯧꯔꯤ꯫ ꯑꯗꯨꯃꯛꯅꯁꯨ ꯃꯕꯨꯡꯕꯨ ꯃꯥꯅ ꯋꯥꯔꯧꯖꯕꯅꯤ꯫ ꯄꯥꯟꯊꯣꯏꯗꯨ ꯊꯦꯝꯕ ꯌꯥꯗꯦ, ꯃꯕꯨꯡꯕꯨ ꯀꯣꯟꯁꯤꯜꯂꯤꯕꯗꯨꯁꯨ ꯃꯥ ꯊꯥꯗꯣꯛꯇꯦ꯫ ꯃꯆꯜꯒꯤ ꯑꯗꯨꯒꯨꯝꯕ ꯃꯇꯧꯗꯨꯗ ꯄꯣꯏꯔꯩꯁꯨ ꯅꯨꯡꯉꯥꯏꯖꯗꯦ, ꯊꯥꯗꯣꯛꯇꯨꯅ ꯆꯠꯄꯁꯨ ꯃꯥ ꯉꯝꯗꯦ꯫ ꯏꯆꯜ ꯁꯅꯥ, ꯇꯥꯝꯆꯥ ꯌꯥꯝ ꯊꯨꯅ ꯂꯥꯛꯀꯅꯤ꯫ ꯅꯪꯕꯨ ꯇꯥꯝꯆꯥꯅ ꯍꯥꯏꯕ ꯂꯣꯏꯅ ꯏꯟꯕꯗꯥꯏꯅꯦ? ꯁꯦ, ꯏꯆꯜ ꯁꯅꯥꯗꯤ ꯃꯔꯝ ꯌꯥꯝ ꯃꯣꯛꯄꯅꯤ꯫ ꯐꯖ ꯂꯩꯔꯝꯃꯨꯀꯣ꯫ ꯂꯥꯏꯔꯤꯛ ꯃꯤꯔꯥꯏꯕ ꯐꯠꯇꯦ ꯍꯥꯏꯅ ꯇꯥꯝꯆꯥꯅ ꯍꯥꯏꯕꯗꯣ ꯅꯪ ꯀꯥꯎꯕ ꯌꯥꯗꯦꯀꯣ ꯁꯅꯥ꯫ ꯇꯥꯝꯆꯥ ꯂꯩꯇ꯭ꯔꯗꯤ ꯑꯩꯗꯤ ꯂꯥꯏꯔꯤꯛꯁꯨ ꯄꯥꯔꯣꯏ, ꯆꯥꯛꯁꯨ ꯆꯥꯔꯣꯏ, ꯁ꯭ꯀꯨꯜꯁꯨ ꯆꯠꯂꯣꯏ꯫ ꯇꯥꯝꯆꯥ, ꯅꯪ ꯅꯄꯨꯛ ꯌꯥꯝ ꯐꯠꯇꯦ꯫ ꯁꯅꯥꯔꯩ ꯑꯣꯏꯔꯣꯏ ꯈꯜꯂꯗꯨꯅ ꯃꯆꯥꯕꯨ ꯊꯦꯝꯖꯤꯟꯕꯤꯔꯛꯏ꯫ ꯏꯆꯥ ꯇꯣꯝꯕꯤ, ꯅꯪ ꯇꯥꯃꯣ ꯆꯥꯁꯦ ꯊꯨꯅ ꯂꯥꯛꯀꯅꯤꯅꯦ ꯅꯪꯕꯣ꯫ ꯁꯦ, ꯁꯦ꯫ ꯀꯀꯥꯁꯤꯒꯤ ꯌꯨꯝꯗꯅꯤ ꯅꯪꯒꯤ ꯅꯗꯣꯝꯆꯥ ꯑꯃ ꯂꯩꯕꯗꯣ ꯌꯥꯝ ꯀꯟꯅ ꯅꯥꯗꯨꯅ ꯂꯩꯔꯤ꯫ ꯑꯗꯨꯅ ꯇꯥꯃꯣ ꯆꯥꯁꯨ ꯑꯃꯨꯛꯇ ꯂꯥꯛꯎ ꯍꯥꯏꯔꯛꯄꯒꯤꯅꯦ ꯆꯠꯂꯤꯕꯅꯤ꯫ ꯐꯠ ꯂꯥꯎꯅ ꯆꯠꯂꯨꯔꯒ ꯑꯃꯨꯛ ꯊꯨꯅ ꯍꯟꯖꯔꯛꯀꯅꯤꯗ꯫ ꯄꯥꯟꯊꯣꯏ ꯃꯕꯨꯡ ꯎꯆꯦꯟꯅ ꯀꯣꯟꯁꯤꯟꯗꯨꯅ, "ꯅꯣꯏꯅ ꯍꯥꯏꯗꯣ ꯑꯩ ꯊꯥꯖꯗꯦ꯫ ꯑꯩ ꯇꯥꯛꯇꯕꯤ ꯀꯩꯒꯤ ꯆꯠꯀꯦ ꯇꯧꯔꯤꯅꯣ ꯇꯥꯝꯆꯥꯁꯦ? ꯑꯩ ꯈꯪꯉꯤ, ꯆꯠꯈ꯭ꯔꯗꯤ ꯁꯣꯏꯗꯅ ꯍꯜꯂꯛꯑꯔꯣꯏꯕ꯫ ꯑꯩ ꯇꯥꯛꯇꯕꯤ ꯂꯣꯟꯅ ꯆꯠꯀꯦ ꯇꯧꯕꯒꯤ ꯑꯩꯗꯤ ꯌꯥꯝ ꯁꯥꯎꯏ꯫" ꯇꯥꯃꯣꯆꯥꯒꯤ ꯏꯆꯟ ꯇꯣꯝꯕꯤ, ꯏꯕꯨꯡꯒꯤ ꯏꯆꯜ ꯁꯅꯥ꯫ ꯇꯥꯝꯆꯥ ꯂꯥꯟꯖꯔꯦ ꯁꯅꯥ, ꯁꯥꯎꯕ ꯐꯔꯣꯕ꯫ ꯍꯌꯦꯡ ꯇꯥꯝꯆꯥꯅ ꯍꯜꯂꯛꯄꯗ ꯁ꯭ꯀꯜꯒꯤ ꯐꯤꯔꯣꯜ ꯐꯖꯕ, ꯑꯆꯥꯄꯣꯠ ꯑꯍꯥꯎꯕ ꯃꯌꯥꯝ ꯂꯩꯔꯛꯇꯣꯏꯅꯤ꯫ ꯃꯔꯝ ꯃꯣꯛꯄꯤꯅꯤ ꯏꯆꯜꯗꯤ꯫ ꯇꯝꯆꯥ ꯂꯥꯛꯇ꯭ꯔꯤꯐꯥꯎ ꯂꯝꯍꯦꯜꯂꯝꯒꯅꯨꯀꯣ꯫" ꯂꯩꯅꯝꯕꯤꯁꯨ ꯋꯥꯔꯤꯗꯨꯗ ꯃꯇꯦꯡ ꯄꯥꯡꯁꯤꯜꯂꯛꯏ꯫ "ꯏꯆꯟꯇꯣꯝꯕꯤ, ꯇꯝꯆꯥꯁꯨ ꯊꯨꯅ ꯂꯥꯛꯀꯦ ꯍꯥꯏꯔꯤꯁꯤꯗꯤ꯫ ꯅꯪꯅ ꯑꯗꯨꯃꯥꯏꯅ ꯇꯧꯔꯗꯤ ꯇꯝꯆꯥꯅ ꯅꯨꯡꯉꯥꯏꯔꯣꯏ꯫ ꯄꯤꯕꯥꯁꯨ ꯍꯥꯏꯔꯛꯏ꯫ ꯊꯨꯅ ꯃꯔꯥꯏ ꯍꯟꯖꯔꯛꯀꯅꯤꯗ꯫ ꯑꯇꯣꯝꯕ, ꯑꯉꯥꯡ ꯅꯤꯡꯉꯥꯏ ꯇꯧꯅꯤ꯫ ꯌꯥꯝ ꯊꯨꯅ ꯍꯜꯂꯧꯀꯣ꯫ ꯏꯆꯟ ꯃꯆꯥ, ꯇꯣꯛꯑꯁꯤ, ꯇꯣꯛꯑꯁꯤ꯫ ꯄꯤꯗꯨꯝ ꯄꯥꯝꯃꯨꯏꯀꯣ꯫" ꯃꯌꯥꯝ ꯆꯪꯗꯅ ꯊꯦꯝꯂꯕꯗꯨꯗꯗꯤ ꯄꯥꯟꯊꯣꯏ ꯉꯥꯡꯅ ꯁꯛꯅꯕ ꯈꯔ ꯌꯥꯔꯛꯏ꯫ ꯀꯣꯟꯁꯤꯜꯂꯝꯕ ꯃꯕꯨꯡꯕꯨ ꯇꯞꯅ ꯊꯥꯗꯣꯔꯛꯏ꯫ ꯄꯣꯏꯔꯩꯅ, "ꯑꯩꯅ ꯍꯜꯂꯛꯄꯗ ꯏꯆꯜꯒꯤ ꯀꯔꯤ ꯂꯩꯔꯣꯕ?" ꯄꯥꯟꯊꯣꯏ ꯃꯄꯤꯗꯨ ꯐꯠ ꯐꯠ ꯇꯩꯊꯣꯛꯂꯒ, "ꯀꯩꯁꯨ ꯂꯩꯔꯛꯀꯅꯨ, ꯑꯩ ꯀꯩꯝꯇ ꯄꯥꯝꯗꯦ꯫ ꯅꯪ ꯊꯨꯅ ꯂꯥꯛꯎꯀꯣ, ꯇꯥꯃꯣꯆꯥ꯫ ꯑꯩꯗꯤ ꯇꯥꯃꯣꯆꯥꯅ ꯏꯆꯜ ꯁꯅꯥ, ꯏꯆꯜ ꯁꯅꯥꯅ ꯀꯧꯕꯗꯣ ꯑꯗꯨꯝ ꯇꯥꯅꯤꯡꯉꯦꯕ꯫ ꯅꯪ ꯌꯥꯝ ꯊꯨꯅ ꯂꯥꯛꯎꯀꯣ꯫" ꯄꯣꯏꯔꯩ ꯃꯆꯜꯒꯤ ꯈꯖꯥꯏꯗꯨ ꯁꯤꯟꯊꯔꯛꯂꯤꯕ ꯄꯤꯔꯥꯡ ꯑꯗꯨꯕꯨ ꯅꯨꯡꯁꯤꯅ ꯇꯩꯊꯣꯛꯄꯤꯗꯨꯅ, "ꯌꯥꯝ ꯊꯨꯅꯅꯦ, ꯋꯤꯡꯁ ꯋꯤꯡꯁ ꯄꯥꯏꯔꯛꯇꯣꯏꯕ꯫ ꯐꯖ ꯂꯩꯔꯝꯃꯨꯀꯣ, ꯂꯝꯍꯦꯟꯕ ꯌꯥꯗꯦ꯫ ꯏꯆꯜꯗꯤ ꯃꯔꯝ ꯌꯥꯝ ꯃꯣꯛꯄꯅꯤ꯫ ꯇꯥꯃꯣꯆꯥꯒꯤ ꯊꯋꯥꯏ ꯑꯣꯏꯕꯤ ꯏꯆꯜꯅꯤ꯫ ꯉꯁꯤꯇꯪ ꯆꯠꯂꯨꯒꯦꯀꯣ, ꯁꯅꯥ꯫" ꯄꯥꯟꯊꯣꯏ ꯍꯣꯏ ꯍꯥꯏꯕꯒꯤ ꯃꯇꯧꯗ ꯃꯉꯛꯇꯨ ꯇꯞꯅ ꯅꯣꯝꯂꯩ ꯍꯟꯗꯛꯃꯨꯛꯇꯤ꯫ ꯑꯁꯨꯝꯅ ꯃꯆꯜ ꯁꯅꯥ ꯑꯃꯗꯤ ꯏꯃꯨꯡ ꯃꯅꯨꯡꯕꯨ ꯃꯇꯝ ꯈꯔꯒꯤ ꯕꯤꯗꯥꯏ ꯄꯤꯔꯝꯗꯨꯅ ꯆꯠꯄ ꯍꯧꯈ꯭ꯔꯦ ꯄꯣꯏꯔꯩ꯫ ꯃꯃꯤꯠꯇꯨꯅꯗꯤ ꯃꯤꯠꯐꯝ ꯆꯣꯏꯊꯣꯛꯇ ꯌꯦꯡꯂꯝꯃꯤ ꯈꯣꯡꯐꯝ ꯂꯦꯡꯗ ꯃꯥꯒꯤ ꯃꯥꯏꯀꯩꯕꯨ ꯄꯤꯔꯣꯏꯅꯅ ꯌꯦꯡꯍꯧꯔꯤꯕꯤ ꯃꯆꯜ ꯃꯥꯇꯕꯨ, ꯃꯕꯨꯡ ꯃꯥꯒꯤꯗꯤ ꯅꯨꯡꯁꯤꯕꯤ ꯃꯆꯜ ꯁꯅꯥ ꯃꯥꯇꯕꯨ꯫ ꯑꯣꯏꯍꯧꯔꯤꯕ ꯃꯇꯧꯗꯨꯅ ꯃꯄꯤ ꯀꯪꯗ ꯆꯠꯈꯤꯕꯅꯤ ꯃꯕꯨꯡ ꯑꯣꯏꯕꯗꯨꯁꯨ ꯇꯨꯃꯤꯟꯅ꯫ ꯒꯥꯔꯤꯗꯨ ꯈꯔ ꯊꯧꯔꯛꯂꯒ ꯃꯤ ꯈꯔ ꯆꯤꯛꯄ ꯃꯐꯝ ꯑꯣꯏꯅ ꯇꯧꯕ ꯂꯝꯕꯤ ꯑꯗꯨꯗ ꯄꯣꯏꯔꯩꯅ, "ꯏꯅꯥꯎ ꯍꯥꯏꯒꯗ꯭ꯔꯥ, ꯏꯇꯥꯎ ꯍꯥꯏꯒꯗ꯭ꯔꯥ, ꯑꯝꯇ ꯈꯥꯝꯕꯤꯌꯨꯕ꯫" ꯕꯤꯁꯟ ꯒꯥꯔꯤꯗꯨ ꯈꯥꯝꯃꯤ꯫ ꯇꯥꯡꯖ ꯈꯣꯝꯕꯅ, "ꯀꯩꯗꯧꯔꯦ ꯏꯕꯨꯡꯉꯣ?" "ꯄꯥꯕꯨꯡ, ꯑꯩ ꯑꯁꯤꯗ ꯃꯤ ꯑꯝꯇ ꯎꯅꯖꯔꯝꯈꯤꯒꯦ꯫" ꯍꯥꯏꯔꯝꯗꯨꯅ ꯒꯥꯔꯤꯗꯒꯤ ꯀꯨꯝꯊꯈꯤ ꯄꯣꯏꯔꯩ, ꯑꯗꯨꯒ ꯌꯥꯝꯅ ꯊꯋꯥꯏ ꯅꯨꯡꯉꯥꯏꯇ꯭ꯔꯕꯒꯤ ꯃꯇꯧꯗ ꯇꯨꯡ ꯑꯣꯟꯊꯣꯛꯇꯨꯅ ꯂꯦꯞꯂꯤꯕꯤ ꯁꯤꯡꯍꯦꯜꯒꯤ ꯃꯅꯥꯛꯇ ꯆꯪꯁꯤꯟꯗꯨꯅ ꯐꯠ ꯂꯦꯞꯁꯤꯜꯂꯤ꯫ ꯁꯤꯡꯍꯦꯜꯁꯨ ꯃꯄꯤꯔꯥ ꯆꯦꯟꯅ ꯅꯨꯄꯥꯗꯨꯕꯨ ꯃꯨꯟꯅ ꯌꯦꯡꯊꯣꯔꯛꯏ꯫ ꯄꯣꯏꯔꯩꯁꯨ ꯅꯨꯄꯤ ꯃꯥꯕꯨ ꯌꯦꯡꯗꯨꯅ, "ꯃꯆꯥꯊꯣꯏ꯫" "ꯇꯥꯝꯆꯥ, ꯀꯥꯏꯗ ꯆꯠꯅꯤ ꯍꯥꯏꯕꯅꯣ?" ꯄꯣꯏꯔꯩ ꯋꯥꯔꯤꯗꯨ ꯁꯤꯡꯍꯦꯜ ꯀꯅꯥ ꯅꯠꯇꯦ ꯈꯟꯅ ꯂꯤꯗꯨꯅ ꯈꯪꯍꯜꯂꯤ꯫ ꯁꯤꯡꯍꯦꯜꯁꯨ ꯇꯁꯦꯡꯅ ꯅꯨꯡꯉꯥꯏꯇ꯭ꯔꯦ꯫ "ꯑꯩ ꯆꯠꯈꯤꯅꯤ꯫ ꯐꯖꯅ ꯆꯠꯊꯣꯛꯂꯨꯔꯣ ꯇꯝꯆꯥ꯫ ꯃꯔꯛ ꯃꯔꯛꯇ ꯑꯩꯕꯨꯗꯤ ꯅꯤꯡꯁꯤꯡꯕꯤꯌꯨ꯫ ꯁꯨꯝ ꯀꯥꯎꯁꯨ ꯀꯥꯎꯔꯣꯏꯗꯕ ꯅꯪꯕꯨ ꯑꯩꯅ ꯀꯔꯤꯒꯤ ꯑꯃꯨꯛ ꯅꯤꯡꯁꯤꯡꯂꯨꯗꯣꯏꯅꯣ ꯑꯉꯥꯎꯕꯤ? ꯁꯤꯡꯌꯥꯜ ꯃꯄꯤ ꯇꯞꯅ ꯁꯤꯟꯊꯔꯛꯏ꯫ ꯑꯩ ꯌꯥꯝ ꯄꯥꯈꯠꯂꯦ꯫ ꯇꯝꯆꯥꯅ ꯑꯩꯕꯨ ꯀꯥꯎꯈꯤꯒꯗꯕ ꯌꯥꯝ ꯃꯥꯜꯂꯦ꯫ ꯄꯣꯏꯔꯩ ꯁꯤꯟꯊꯔꯛꯂꯤꯕ ꯁꯤꯡꯌꯥꯜꯒꯤ ꯃꯄꯤꯗꯨ ꯇꯩꯊꯣꯛꯄꯤꯗꯨꯅ, "ꯀꯩꯒꯤ ꯀꯞꯄꯤꯅꯣ, ꯀꯞꯆꯦꯠꯄꯤ?" "ꯈꯪꯗꯦ, ꯑꯩꯅ ꯇꯝꯆꯥꯕꯨ ꯅꯨꯡꯁꯤꯔꯨꯕꯒꯤ ꯑꯣꯏꯔ ꯃꯥꯜꯂꯦ꯫ ꯇꯝꯆꯥꯅ ꯏꯅꯥꯛꯇꯒꯤ ꯂꯥꯞꯅ ꯆꯠꯂꯅꯤ ꯈꯜꯂꯨꯕꯗ ꯉꯁꯤꯗꯤ ꯌꯥꯝ ꯀꯞꯅꯤꯡꯉꯤ꯫" "ꯑꯉꯥꯡ ꯃꯆꯥꯗꯧꯅ ꯁꯦ ꯀꯞꯀꯅꯨ, ꯇꯝꯆꯥ ꯅꯨꯡꯉꯥꯏꯇꯦꯕ꯫ ꯇꯦꯛꯇ ꯀꯥꯏꯗꯅ ꯌꯥꯝ ꯊꯨꯅ ꯍꯜꯂꯛꯎꯀꯣ, ꯑꯩ ꯉꯥꯏꯔꯝꯗꯣꯏꯅꯤ꯫ ꯅꯪꯁꯨ ꯐꯖ ꯂꯩꯔꯝꯃꯨꯀꯣ꯫ ꯂꯝ ꯍꯦꯛ ꯍꯦꯜꯂꯝꯃꯕ ꯑꯩꯒꯤ ꯆꯩꯗꯣ ꯈꯪꯕ꯭ꯔꯥ? ꯂꯤꯟ ꯐꯥꯔꯒꯁꯨ ꯍꯦꯛꯇ ꯆꯤꯛꯍꯟꯗꯣꯏꯅꯤꯀꯣ ꯑꯩꯗꯤ꯫" ꯁꯤꯡꯌꯥꯜꯗꯨ ꯃꯄꯤꯗꯤ ꯁꯤꯟꯊꯔꯤ, ꯑꯗꯨꯕꯨ ꯋꯥꯍꯩꯗꯨꯗ ꯅꯣꯛꯅꯤꯡꯂꯨꯔ ꯃꯥꯜꯂꯦ꯫ ꯃꯥ ꯀꯞꯅꯣꯛ ꯇꯧꯔꯛꯏ, ꯑꯃꯨꯛꯁꯨ ꯀꯞꯊꯣꯔꯛꯏ꯫ ꯃꯥ ꯃꯄꯨꯛꯅꯤꯡ ꯅꯨꯡꯁꯤ꯫ ꯄꯣꯏꯔꯩ ꯅꯨꯄꯤꯗꯨꯒꯤ ꯂꯦꯡꯖꯨꯝ ꯑꯅꯤꯗꯨ ꯄꯥꯏꯗꯨꯅ ꯃꯉꯣꯟꯂꯣꯝꯗ ꯄꯨꯂꯞ ꯑꯣꯟꯁꯤꯟꯍꯟꯗꯨꯅ, "ꯁꯦ, ꯑꯩ ꯋꯥ ꯍꯥꯏꯒꯦ꯫ ꯑꯩꯉꯣꯟꯗ ꯌꯦꯡꯉꯨ꯫" ꯁꯤꯡꯌꯥꯜ ꯅꯨꯄꯥ ꯃꯉꯣꯟꯗ ꯀꯞꯂꯤ ꯀꯞꯂꯤ ꯌꯦꯡꯂꯛꯏ꯫ "ꯑꯉꯥꯡ ꯃꯆꯥ ꯑꯃꯒꯨꯝ ꯀꯞꯆꯦꯠꯄꯤꯁꯨ ꯑꯣꯏꯔꯝꯒꯅꯨ꯫ ꯄꯥꯡꯗꯕꯤ ꯑꯃꯒꯨꯝ ꯃꯤꯀꯨꯞ ꯈꯨꯗꯤꯡꯁꯨ ꯇꯦꯡꯊꯥꯔꯝꯒꯅꯨ꯫ ꯑꯩ ꯌꯥꯝ ꯀꯜꯂꯛꯀꯅꯤ꯫ ꯅꯪꯒꯤ ꯅꯨꯡꯁꯤꯅꯤꯡꯉꯥꯏꯁꯦ ꯑꯩ ꯈꯛꯅ ꯑꯗꯨꯝ ꯊꯦꯝꯅꯤꯡꯉꯦ꯫ ꯆꯠꯂꯝꯗꯥꯏꯁꯤꯗ ꯅꯪꯅ ꯑꯗꯨꯃꯥꯏꯅ ꯄꯨꯛꯅꯤꯡ ꯁꯣꯟꯊꯔꯗꯤ ꯑꯩꯗꯤ ꯀꯃꯥꯏꯅ ꯈꯣꯡꯁꯦ ꯊꯥꯡꯂꯒ ꯆꯠꯇꯣꯏꯕ? ꯇꯝꯆꯥ ꯊꯨꯅ ꯑꯃꯨꯛ ꯂꯥꯛꯀꯅꯤ꯫ ꯑꯩꯒꯤ ꯀꯞꯆꯦꯠꯄꯤ ꯃꯆꯥꯁꯦ ꯂꯝ ꯌꯥꯝ ꯍꯦꯜꯂꯤ꯫ ꯑꯗꯨꯅ ꯀꯨꯏꯅ ꯊꯥꯗꯣꯛꯄ ꯌꯥꯗꯦꯕ꯫ ꯑꯩꯒꯤ ꯍꯛꯆꯥꯡꯇꯅ ꯅꯪꯉꯣꯟꯗꯒꯤ ꯂꯥꯞꯅ ꯆꯠꯂꯕꯁꯨ ꯑꯩꯒꯤ ꯊꯋꯥꯏ, ꯊꯃꯣꯏꯗꯤ ꯅꯅꯥꯛꯇ ꯂꯩꯍꯧꯔꯕꯅꯤ꯫ ꯃꯇꯝ ꯄꯨꯝꯕꯗ ꯇꯝꯆꯥꯁꯦ ꯅꯅꯥꯛꯇ ꯂꯩꯔꯤ ꯍꯥꯏꯅ ꯑꯗꯨꯃꯛ ꯈꯜꯂꯨꯀꯣ ꯃꯆꯥꯊꯣꯏ꯫ ꯇꯝꯆꯥ, ꯅꯪ ꯑꯩꯒꯤ ꯅꯥꯛꯇ ꯍꯜꯂꯛꯈꯣꯀꯣ꯫ ꯑꯩ ꯇꯝꯆꯥꯕꯨ ꯉꯥꯏꯔꯝꯒꯦ꯫ ꯑꯩ ꯌꯥꯝ ꯄꯥꯈꯠꯂꯦ꯫ ꯇꯝꯆꯥꯅ ꯏꯐꯝꯗꯒꯤ ꯑꯁꯨꯝꯅ ꯂꯥꯞꯊꯣꯛꯅ ꯂꯩꯈꯤꯅꯤ ꯈꯜꯂꯨꯕꯗ ꯑꯩ ꯌꯥꯝ ꯀꯞꯅꯤꯡꯉꯦ ꯇꯝꯆꯥ꯫ ꯅꯪ ꯊꯨꯅ ꯂꯥꯛꯎꯀꯣ꯫ ꯍꯦ, ꯑꯉꯥꯎꯕꯤꯁꯤꯗꯤ꯫ ꯆꯠꯂꯝꯗꯥꯏꯁꯤꯗ ꯅꯪꯅ ꯑꯗꯨꯝꯅ ꯇꯧꯔꯕꯗꯤ ꯇꯝꯆꯥꯗꯤ ꯀꯔꯝꯅ ꯈꯣꯡꯁꯦ ꯊꯥꯡꯗꯣꯏꯕ? ꯑꯉꯥꯡ ꯃꯆꯥꯗꯧꯅ ꯑꯁꯤꯒꯤꯕꯨ ꯀꯞꯆꯦꯠꯄ ꯍꯥꯏꯁꯤꯅꯤ꯫ ꯇꯥꯝꯆꯥ ꯊꯨꯅ ꯂꯥꯛꯀꯅꯤ꯫ ꯑꯩꯒꯤ ꯃꯆꯥꯁꯦ ꯅꯤꯡꯉꯥꯏ ꯌꯥꯝ ꯀꯜꯂꯤ꯫ ꯑꯗꯨꯅ ꯀꯨꯏꯅ ꯊꯥꯗꯣꯛꯄ ꯌꯥꯗꯦꯕ, ꯈꯪꯉꯕ? ꯀꯞꯄꯝꯒꯅꯨꯀꯣ ꯊꯣꯏ꯫ ꯅꯪꯅ ꯅꯤꯡꯉꯥꯏ ꯇꯧꯒꯦꯁꯨ ꯇꯥꯝꯆꯥ ꯈꯛꯇꯗ ꯑꯗꯨꯝ ꯇꯧꯒꯗꯕ꯫ ꯑꯣꯏꯅꯔꯁꯨ ꯇꯥꯝꯆꯥ ꯈꯛꯇꯗ ꯀꯣ꯫ ꯑꯩꯒ ꯃꯇꯝ ꯈꯔ ꯂꯥꯞꯅꯔꯤꯉꯩꯗ ꯅꯤꯡꯉꯥꯏ ꯊꯦꯝꯕꯤꯅꯕ ꯃꯤ ꯑꯃ ꯁꯤꯜꯂꯝꯒꯅꯨꯀꯣ꯫ ꯀꯩꯅꯣ ꯍꯥꯏꯗꯨꯕꯨ ꯇꯥꯝꯆꯥ? ꯑꯩꯕꯨ ꯍꯧꯖꯤꯛꯐꯥꯎ ꯊꯥꯖꯗ꯭ꯔꯤ ꯀꯩꯒꯤꯅꯣ? ꯇꯥꯝꯆꯥ ꯈꯛꯇꯗ ꯀꯦꯖꯕ, ꯑꯣꯏꯅꯖꯕ ꯄꯥꯝꯖꯕ ꯊꯃꯣꯏꯁꯤꯅ ꯀꯅꯥ ꯑꯃꯕꯨ ꯀꯔꯤꯒꯤ ꯑꯩꯒꯤ ꯅꯤꯡꯉꯥꯏ ꯊꯦꯝꯕꯒꯤ ꯑꯌꯥꯕ ꯄꯤꯗꯣꯏꯅꯣ? ꯄꯣꯏꯔꯩ ꯃꯣꯃꯣꯟ ꯅꯣꯛꯇꯨꯅ ꯇꯥꯝꯆꯥꯅ ꯐꯥꯒꯤ ꯇꯧꯔꯒ, "ꯊꯥꯖꯩ, ꯑꯗꯨꯝ ꯊꯥꯖꯩ꯫ ꯄꯨꯟꯁꯤ ꯆꯨꯞꯄ ꯊꯥꯖꯗꯣꯏꯅꯤ꯫ ꯇꯥꯝꯆꯥꯕꯨꯁꯨ ꯅꯪ ꯑꯗꯨꯝ ꯊꯥꯖꯧꯀꯣ꯫" ꯁꯤꯡꯌꯥꯜꯁꯨ ꯇꯞꯅ, "ꯆꯠꯂꯨꯈꯤꯒꯦꯀꯣ꯫" "ꯍꯣꯏ꯫" "ꯑꯗꯣ ꯑꯩ ꯂꯩꯇ꯭ꯔꯗꯤ ꯏꯆꯥ ꯁꯅꯥꯗꯣ ꯅꯤꯡꯉꯥꯏ ꯌꯥꯝ ꯇꯧꯕꯅꯦ꯫ ꯅꯪꯅ ꯆꯠꯂꯒ ꯈꯔ ꯌꯦꯡꯕꯤꯌꯨꯀꯣ꯫ ꯃꯥꯕꯨ ꯅꯣꯛꯍꯜꯂꯝꯃꯨꯀꯣ, ꯃꯣꯏ ꯃꯅꯝꯃ꯫" "ꯍꯣꯏ, ꯑꯩꯈꯣꯏ ꯇꯥꯃꯣꯆꯥ꯫ ꯆꯠꯂꯨꯈꯤꯒꯦ꯫" "ꯐꯖꯅ ꯂꯩꯔꯝꯃꯣ꯫" "ꯍꯣꯏ꯫" "ꯑꯩꯕꯨ ꯀꯥꯎꯔꯝꯒꯅꯨꯀꯣ꯫" "ꯇꯥꯝꯆꯥꯁꯨ꯫" ꯑꯅꯤꯗꯨ ꯉꯥꯏꯍꯥꯛ ꯄꯨꯛꯃꯦꯟ ꯄꯥꯎꯃꯤꯟꯅꯔꯕ ꯃꯇꯨꯡ ꯄꯣꯏꯔꯩꯁꯨ ꯒꯥꯔꯤꯗ ꯑꯃꯨꯛ ꯀꯥꯈꯠꯈ꯭ꯔꯦ꯫ ꯒꯥꯔꯤ ꯃꯅꯨꯡꯗꯨꯗꯒꯤ ꯆꯠꯂꯨꯈꯤꯒꯦ ꯍꯥꯏꯕꯒꯤ ꯃꯇꯧꯗ ꯃꯈꯨꯠꯇꯨ ꯇꯞꯅ ꯍꯥꯏꯔꯝꯃꯤ꯫ ꯁꯤꯡꯌꯥꯜꯁꯨ ꯃꯈꯨꯠꯇꯨ ꯍꯥꯏꯗꯨꯅ ꯒꯥꯔꯤꯗꯨꯅ ꯆꯠꯈ꯭ꯔꯤꯕ ꯃꯥꯏꯀꯩꯗꯨꯕꯨ ꯌꯦꯡꯍꯧꯔꯤ꯫ ꯈꯣꯡꯐꯝ ꯂꯦꯡꯗ ꯀꯞꯂꯤ ꯀꯞꯂꯤ꯫ ꯈꯣꯡꯂꯧ ꯄꯜꯂꯧ ꯌꯥꯎꯗꯅ ꯂꯦꯞꯇꯅ ꯁꯨꯝ ꯂꯥꯛꯄꯅ ꯊꯥꯔꯤꯛꯅ ꯂꯩꯔꯤꯕ ꯃꯐꯝ ꯑꯗꯨꯃꯛꯇꯗ ꯊꯨꯡꯂꯔꯤ ꯑꯍꯨꯝꯗꯣ꯫ ꯇꯥꯡꯖ ꯈꯣꯝꯕꯅ ꯇꯧꯗꯨꯅ ꯑꯄꯣꯛꯄꯤ ꯃꯃꯥꯒꯤ ꯃꯅꯥꯛꯇ ꯄꯨꯁꯤꯟꯕꯤꯔꯛꯂꯦ ꯄꯣꯏꯔꯩ꯫ ꯐꯤꯕꯝ ꯁꯣꯛꯅ ꯋꯥꯅ ꯍꯤꯡꯂꯝꯂꯤꯕ ꯃꯃꯥꯒꯤ ꯃꯇꯧꯗꯨꯗ ꯃꯃꯤꯠꯇꯒꯤ ꯃꯄꯤ ꯁꯤꯟꯊꯔꯛꯏ ꯄꯣꯏꯔꯩꯗꯣ꯫ ꯇꯥꯡꯖ ꯈꯣꯝꯕ ꯃꯥꯒꯤ ꯅꯨꯄꯤꯒꯤ ꯃꯅꯥꯛꯇꯨꯗ ꯐꯝꯊꯗꯨꯅ ꯇꯞꯅ, "ꯊꯥꯔꯤꯛ, ꯊꯥꯔꯤꯛ, ꯅꯪꯕꯨ ꯇꯥꯔꯕ꯭ꯔꯣ? ꯃꯤꯠ ꯄꯥꯡꯉꯨꯅꯦ ꯅꯪꯕꯣ꯫" ꯊꯥꯔꯤꯛ ꯃꯃꯤꯠ ꯑꯅꯤꯗꯨ ꯇꯞꯅ ꯄꯥꯡꯂꯛꯏ꯫ "ꯑꯩꯈꯣꯏ ꯇꯌꯥꯏ ꯍꯟꯕꯤꯔꯛꯂꯤꯗꯅ꯫" "ꯌꯦꯡꯉꯣꯏ, ꯃꯥꯡꯗ ꯂꯦꯞꯂꯤꯕ ꯃꯤꯁꯛ ꯑꯁꯤ ꯅꯪꯕꯨ ꯃꯁꯛ ꯈꯪꯂꯤꯕ꯭ꯔꯣ?" ꯊꯥꯔꯤꯛ ꯄꯣꯏꯔꯩꯕꯨ ꯀꯣꯛꯇꯒꯤꯅ ꯇꯣꯟ ꯐꯥꯎꯕ ꯃꯨꯟꯅ ꯌꯦꯡꯂꯕ ꯃꯇꯨꯡ, "ꯈꯪꯗꯦ꯫ ꯑꯗꯨꯕꯨꯅꯦ ꯃꯈꯣꯏ ꯇꯌꯥꯏ, ꯃꯍꯥꯛꯄꯨ ꯍꯦꯛ ꯎꯕ ꯃꯤꯀꯨꯞꯁꯤꯗ ꯑꯩꯒꯤ ꯊꯃꯣꯏꯗ ꯀꯔꯤꯒꯨꯝꯕ ꯆꯤꯡꯅꯕ ꯑꯃꯗꯤ ꯐꯥꯎꯔꯤ꯫ ꯍꯥꯏꯌꯨ ꯃꯈꯣꯏ ꯇꯌꯥꯏ, ꯃꯍꯥꯛ ꯑꯁꯤꯕꯨ ꯀꯅꯥꯅꯣ? ꯃꯍꯥꯛ ꯑꯁꯤꯕꯨ ꯀꯅꯥꯅꯣ? ꯑꯩꯉꯣꯟꯗ ꯍꯥꯏꯌꯨ꯫" ꯄꯣꯏꯔꯩ ꯌꯥꯇꯥꯗꯨꯅ ꯂꯩꯔꯤꯕꯤ ꯑꯄꯣꯛꯄꯤ ꯃꯃꯥꯒꯤ ꯈꯣꯌꯥꯗꯨꯗ ꯆꯪꯁꯤꯟꯗꯨꯅ ꯐꯝꯊꯔꯛꯏ꯫ ꯃꯄꯤꯁꯨ ꯇꯥꯒꯗꯧꯔꯦ ꯅꯨꯄꯥꯗꯨ꯫ ꯈꯣꯝꯕꯅ, "ꯅꯪꯕꯨ ꯀꯅꯥ ꯎꯅꯤꯡꯉꯤ ꯍꯥꯏꯈꯤꯕꯒꯦ ꯊꯥꯔꯤ?" "ꯑꯩ ꯀꯅꯥꯕꯨꯁꯨ ꯎꯅꯤꯡꯕ ꯐꯥꯎꯗꯦ ꯃꯈꯣꯏ ꯇꯌꯥꯏ꯫ ꯑꯗꯨꯕꯨ ꯑꯩꯅ ꯍꯤꯡꯂꯤꯉꯩ ꯃꯤꯀꯨꯞ ꯈꯔ ꯑꯁꯤꯗ ꯑꯩꯒꯤ ꯏꯆꯥꯗꯣ ꯏꯃꯤꯠꯁꯤꯅ ꯑꯃꯨꯛꯇꯪꯗꯤ ꯎꯅꯤꯡꯏ꯫ ꯃꯥꯕꯨ ꯎꯕ ꯐꯪꯂꯕ ꯃꯤꯀꯨꯞꯇꯣ ꯑꯩ ꯁꯤꯔꯕꯁꯨ ꯄꯦꯜꯂꯅꯤ꯫" ꯇꯥꯡꯖ ꯈꯣꯝꯕ ꯄꯣꯏꯔꯩꯗ ꯍꯥꯏꯐꯦꯠ ꯌꯦꯡꯂꯩ꯫ ꯄꯣꯏꯔꯩ ꯃꯃꯥꯕꯨ ꯃꯈꯣꯡ ꯁꯣꯛꯇꯨꯅ, "ꯏꯃꯥ, ꯑꯩ ꯅꯪꯒꯤ ꯅꯆꯥꯅꯤ꯫ ꯑꯩꯕꯨ ꯃꯁꯛ ꯈꯪꯕꯤꯗ꯭ꯔꯕꯣ ꯏꯃꯥ? ꯑꯩꯁꯦ ꯅꯪꯒꯤ ꯅꯆꯥꯗꯨꯅꯤ ꯏꯃꯥ꯫" ꯊꯥꯔꯤ ꯀꯞꯇꯨꯅ, "ꯍꯥ? ꯑꯩꯒꯤ ꯏꯆꯥ ꯍꯥꯏꯕ?" ꯑꯁꯤ ꯍꯥꯏꯗꯨꯅ ꯃꯁꯥꯗꯨ ꯍꯧꯒꯠꯅꯕ ꯍꯣꯠꯅꯔꯛꯏ꯫ ꯉꯝꯗ꯭ꯔꯕꯗꯨꯗꯗꯤ ꯄꯣꯏꯔꯩꯅ ꯉꯥꯛꯄꯣꯏ ꯁꯧꯕꯣꯏ ꯇꯧꯗꯨꯅ ꯍꯧꯒꯠꯍꯜꯂꯤ꯫ ꯊꯥꯔꯤꯛ ꯃꯆꯥꯕꯨ ꯅꯨꯡꯁꯤꯅ ꯌꯦꯡꯗꯨꯅ ꯃꯆꯥꯒꯤ ꯌꯦꯠ ꯊꯪꯕ ꯈꯖꯥꯏꯗꯨꯗ ꯃꯈꯨꯠꯅ ꯅꯥꯟꯕꯤꯗꯨꯅ, "ꯏꯃꯥꯒꯤ ꯏꯕꯨꯡꯉꯣ, ꯏꯃꯥꯒꯤ ꯄꯣꯏꯔꯩ, ꯄꯣꯏꯔꯩ ꯉꯥꯟꯕ꯫" ꯄꯣꯏꯔꯩ ꯃꯃꯥꯒꯤ ꯃꯈꯨꯠ ꯑꯗꯨꯕꯨ ꯅꯨꯡꯁꯤꯅ ꯄꯥꯏꯁꯤꯟꯖꯗꯨꯅ, "ꯃꯥꯅꯦ, ꯑꯩ ꯅꯆꯥ ꯄꯣꯏꯔꯩꯅꯤ ꯏꯃꯥ꯫ ꯑꯩꯕꯨ ꯃꯁꯛ ꯈꯪꯗ꯭ꯔꯕꯣ ꯏꯃꯥ? ꯅꯆꯥ ꯂꯥꯛꯂꯦ꯫ ꯏꯃꯥꯒꯤ ꯃꯅꯥꯛꯇ ꯅꯆꯥ ꯂꯥꯛꯂꯦ ꯏꯃꯥ꯫" ꯊꯥꯔꯤꯛ ꯃꯕꯨꯛꯅꯤꯡ ꯅꯨꯡꯁꯤꯅ, "ꯏꯃꯥꯒꯤ ꯏꯕꯨꯡꯉꯣ, ꯏꯃꯥꯒꯤ ꯊꯋꯥꯏ꯫ ꯏꯆꯥꯕꯨ ꯎꯕ ꯐꯪꯗꯅ ꯁꯤꯔꯅꯤ ꯈꯟꯕꯗ ꯋꯥꯔꯨꯔꯕ ꯏꯃꯥꯒꯤ ꯊꯃꯣꯏꯁꯦ ꯉꯁꯤꯗꯤ ꯏꯆꯥꯕꯨ ꯎꯕ ꯐꯪꯖꯔꯦ꯫ ꯏꯃꯥ ꯁꯤꯔꯕꯁꯨ ꯌꯥꯔꯦ, ꯏꯃꯥ ꯁꯤꯔꯕꯁꯨ ꯌꯥꯔꯦ ꯏꯕꯨꯡꯉꯣ꯫ ꯅꯨꯄꯤ ꯑꯣꯏꯅ ꯄꯣꯛꯂꯨꯕꯒꯤ ꯈ꯭ꯋꯥꯏꯗꯒꯤ ꯄꯦꯟꯖꯕ ꯃꯤꯀꯨꯞ ꯍꯥꯏꯕꯗꯣ ꯉꯁꯤ ꯑꯁꯤꯅ ꯑꯣꯏꯔꯦ꯫ ꯅꯨꯡꯁꯤꯕ ꯏꯆꯥꯒꯤ ꯆꯤꯟꯕꯥꯜꯗꯒꯤ ꯏꯃꯥ ꯍꯥꯏꯅ ꯀꯧꯕꯗꯣ ꯇꯥꯕ ꯐꯪꯂꯦ꯫ ꯏꯃꯥꯁꯦ ꯄꯣꯛꯄꯒꯤ ꯃꯍꯩ ꯌꯥꯟꯖꯔꯦ꯫ ꯏꯃꯥ ꯁꯤꯔꯕꯁꯨ ꯌꯥꯔꯦ, ꯏꯃꯥ ꯁꯤꯔꯕꯁꯨ ꯌꯥꯔꯦ꯫" ꯋꯥꯍꯩ ꯑꯁꯤ ꯍꯥꯏꯗꯨꯅ ꯊꯥꯔꯤꯛ ꯄꯦꯟꯅ ꯀꯞꯊꯣꯔꯛꯏ꯫ ꯄꯣꯏꯔꯩꯁꯨ ꯃꯃꯥꯒꯤ ꯃꯇꯧꯗꯨꯗ ꯀꯞꯄꯤ꯫ "ꯏꯃꯥ, ꯑꯁꯨꯛ ꯀꯨꯏꯕ ꯃꯇꯝꯁꯦ ꯏꯃꯥꯅ ꯅꯆꯥꯕꯨ ꯂꯥꯛꯑꯣꯟꯕꯤꯗꯕ, ꯉꯁꯤ ꯅꯆꯥꯅ ꯏꯃꯥꯒꯤ ꯃꯤꯠꯃꯥꯡꯗ ꯂꯦꯞꯂꯔꯕ ꯃꯤꯀꯨꯞꯁꯤꯗꯁꯨ ꯏꯃꯥꯅ ꯑꯩꯕꯨ ꯊꯥꯗꯣꯛꯂꯒꯦ ꯈꯜꯂꯕ꯭ꯔꯥ ꯏꯃꯥ? ꯅꯨꯡꯁꯤ ꯅꯨꯡꯁꯤꯅ ꯏꯆꯥꯕꯨ ꯏꯊꯥꯗ ꯀꯣꯟꯁꯤꯟꯗꯨꯅ ꯊꯝꯖꯕ ꯉꯝꯈꯤꯗꯦ꯫ ꯑꯩꯒꯤ ꯃꯄꯣꯛ ꯑꯁꯤꯕꯨ ꯀꯌꯥꯃꯨꯛ ꯌꯥꯝꯅ ꯇꯣꯜꯂꯕꯅꯣ? ꯏꯆꯥ ꯅꯪꯕꯨ ꯂꯩꯇ꯭ꯔꯕꯗ, ꯀꯅꯥ ꯑꯃꯅ ꯏꯃꯥ ꯀꯧꯕꯤꯅꯕ ꯂꯩꯇ꯭ꯔꯕ ꯅꯪꯒꯤ ꯅꯃꯥꯅꯦ꯫ ꯉꯁꯤꯗꯤ ꯏꯃꯥ ꯄꯦꯜꯂꯦ꯫ ꯏꯆꯥꯕꯨ ꯏꯃꯥꯅ ꯆꯦꯠꯅ ꯑꯃꯨꯛꯇ ꯀꯣꯟꯒꯦ꯫ ꯏꯃꯥ ꯀꯣꯟꯒꯦ꯫" ꯄꯣꯏꯔꯩꯁꯨ ꯆꯪꯁꯤꯟꯗꯨꯅ ꯃꯃꯥꯒꯤ ꯃꯊꯥꯗ ꯅꯥꯎꯊꯤ ꯁꯥꯖꯕꯒꯨꯝ ꯇꯧꯔꯤ꯫ ꯊꯥꯔꯤꯛ ꯃꯆꯥꯒꯤ ꯀꯣꯛꯇ ꯅꯨꯡꯁꯤꯅ ꯅꯥꯟꯊꯕꯤꯗꯨꯅ, "ꯏꯃꯥꯒꯤ ꯏꯕꯨꯡꯉꯣ, ꯄꯤꯁꯛ ꯄꯤꯛꯂꯤꯉꯩꯗꯒꯤ ꯏꯃꯥꯅ ꯏꯆꯥꯕꯨ ꯊꯥꯗꯣꯛꯏ ꯍꯥꯏꯗꯨꯅ ꯏꯆꯥꯅ ꯏꯃꯥꯕꯨ ꯁꯣꯏꯗꯅ ꯋꯥꯔꯧꯔꯝꯒꯅꯤ꯫ ꯏꯃꯥ ꯈꯪꯏ꯫" "ꯏꯃꯥ, ꯅꯆꯥꯅ ꯏꯃꯥꯒꯤ ꯅꯥꯛꯇꯒꯤ ꯐꯅ ꯂꯥꯞꯅ ꯂꯩꯔꯨꯔꯕꯁꯨ, ꯄꯣꯛꯆꯕꯤ ꯏꯃꯥ ꯅꯪꯒꯤ ꯏ ꯃꯔꯤꯛ ꯑꯗꯨꯗꯤ ꯅꯆꯥꯒꯤ ꯁꯤꯡꯂꯤ ꯎꯇꯣꯡ ꯈꯨꯗꯤꯡꯗꯁꯨ ꯆꯦꯜꯂꯤ ꯏꯃꯥ꯫ ꯑꯩꯅ ꯏꯃꯥꯕꯨ ꯋꯥꯔꯧꯕ ꯂꯩꯇꯦ꯫ ꯍꯧꯖꯤꯛꯇꯤ ꯅꯆꯥ ꯂꯥꯛꯂꯕꯁꯤꯗꯤ ꯏꯃꯥ ꯅꯥꯕ ꯌꯥꯗꯦ꯫ ꯏꯃꯥꯒꯤꯗꯃꯛ ꯅꯆꯥ ꯑꯩ ꯂꯩꯔꯤꯕꯁꯤꯗꯤ꯫" ꯃꯆꯥꯒꯤ ꯋꯥꯍꯩꯁꯤꯗ ꯃꯃꯥꯁꯨ ꯃꯄꯥꯁꯨ ꯂꯣꯏꯅ ꯄꯤ ꯇꯥꯔꯦ꯫ ꯃꯇꯧꯁꯤꯡꯗꯨꯕꯨ ꯎꯔꯒ ꯕꯤꯁꯟꯁꯨ ꯃꯄꯤ ꯁꯤꯟꯊꯅ ꯑꯄꯦꯟꯕꯒꯤ ꯃꯣꯟ ꯃꯤꯅꯣꯛ ꯇꯝꯂꯛꯏ꯫ ꯂꯩꯔꯝꯂꯤꯕ ꯌꯨꯝꯂꯩ ꯀꯩꯔꯩ ꯑꯋꯥꯠꯄ ꯂꯩꯇꯕ ꯏꯃꯨꯡ ꯑꯃ ꯑꯣꯏꯔꯝꯕ ꯑꯃꯗꯤ ꯀꯣꯅꯨꯡꯒꯨꯝꯅ ꯆꯥꯎꯔꯕ ꯌꯨꯝ ꯑꯗꯨꯒꯤ ꯃꯅꯨꯡꯗ ꯃꯆꯥ ꯃꯥꯈꯛꯀꯤ ꯑꯋꯥꯠꯄꯅ ꯄꯤꯔꯥꯡ ꯀꯪꯗ ꯂꯩꯔꯝꯂꯤꯕ ꯃꯃꯥꯕꯨ ꯃꯆꯥ ꯑꯣꯏꯕꯗꯨꯅꯁꯨ ꯇꯁꯦꯡꯅ ꯅꯨꯡꯁꯤꯕ ꯐꯥꯎꯗꯨꯅ ꯃꯃꯥꯕꯨ ꯅꯣꯛꯍꯜꯂꯒꯦ ꯈꯟꯈ꯭ꯔꯦ ꯄꯣꯏꯔꯩ꯫ ꯃꯃꯥꯒꯤ ꯃꯅꯥꯛꯇꯒꯤ ꯊꯣꯔꯛꯂꯕ ꯃꯇꯨꯡꯅꯤ ꯕꯤꯁꯟꯅ ꯃꯈꯨꯠ ꯊꯤꯟ ꯊꯤꯟꯗꯅ ꯀꯥꯁꯤꯡꯗꯨ ꯃꯁꯛ ꯇꯥꯛꯂꯤ꯫ ꯄꯣꯏꯔꯩ ꯃꯥꯅ ꯑꯉꯥꯡ ꯄꯤꯁꯛ ꯑꯣꯏꯔꯤꯉꯩꯒꯤ ꯐꯣꯇꯣ ꯀꯌꯥ ꯑꯃꯕꯨꯁꯨ ꯐꯛꯂꯥꯡꯗ ꯊꯦꯠꯂꯝꯂꯤꯕꯗꯨꯁꯨ ꯎꯔꯤ꯫ ꯄꯣꯏꯔꯩ ꯃꯊꯪ ꯃꯊꯪ ꯌꯦꯡꯉꯤ꯫ ꯕꯤꯁꯟꯅ, "ꯚꯥꯏ, ꯑꯩꯒꯤ ꯃꯤꯡ ꯕꯤꯁꯟ ꯀꯧꯏ꯫ ꯃꯐꯝꯁꯤꯗ ꯀꯀꯥ ꯈꯣꯝꯕꯒꯤ ꯗ꯭ꯔꯥꯏꯚꯔ ꯑꯣꯏꯅ ꯂꯩꯕꯅꯤ꯫ ꯑꯣ, ꯑꯩꯒꯤꯅ ꯄꯣꯏꯔꯩ꯫ ꯍꯥꯟꯅꯗꯒꯤ ꯈꯪꯉꯤ꯫ ꯏꯕꯥꯅ ꯁꯛ ꯈꯪꯕ꯭ꯔꯣ?" "ꯁꯛꯇꯤ ꯈꯪꯗꯦ꯫ ꯃꯤꯡꯁꯤꯗꯤ ꯏꯃꯥ ꯊꯥꯔꯤꯛꯅ ꯃꯥꯒꯤ ꯃꯆꯥꯒꯤ ꯃꯤꯡꯅꯤ ꯍꯥꯏꯅ ꯇꯣꯏꯅ ꯇꯣꯏꯅ ꯁꯣꯟꯕꯅꯤ꯫ ꯃꯥꯅ ꯌꯥꯝ ꯄꯥꯝꯖꯅ ꯊꯣꯟꯈꯤꯕꯅꯦꯁꯨ ꯍꯥꯏ꯫ ꯏꯃꯥꯅ ꯄꯥꯝꯖꯅ ꯊꯣꯟꯖꯕ꯫ ꯑꯁꯨꯝꯅ ꯅꯨꯃꯤꯠꯇꯨꯃꯗꯤ ꯍꯧꯖꯤꯟꯈ꯭ꯔꯦ꯫ ꯃꯊꯪꯒꯤ ꯅꯨꯃꯤꯠꯅꯤ꯫ ꯄꯥꯃꯦꯜ ꯃꯐꯤ ꯃꯔꯣꯜꯗꯨ ꯇꯅꯥꯟ ꯇꯅꯥꯟ ꯂꯣꯏꯁꯤꯟꯗꯨꯅ ꯀꯗꯥꯏꯗꯅꯣ ꯆꯠꯀꯗꯕꯒꯤ ꯊꯣꯔꯛꯏ꯫ ꯃꯥꯡꯒꯣꯜꯗꯨꯗ ꯃꯃꯥ ꯏꯕꯦꯝꯃ ꯂꯤꯛꯂꯥꯏ ꯁꯅꯥꯒ ꯊꯦꯡꯅꯩ꯫ ꯂꯤꯛꯂꯥꯏ ꯁꯅꯥꯅ ꯃꯆꯥꯕꯨ ꯌꯦꯡꯗꯨꯅ, "ꯊꯣꯏꯕ, ꯀꯥꯏ ꯆꯠꯇꯣꯏꯅꯣ ꯅꯪꯕꯣ?" "ꯁꯨꯝ ꯀꯣꯏꯊꯣꯛꯀꯦ ꯇꯧꯕꯅꯦ, ꯏꯇꯥꯎꯍꯣꯏꯗꯁꯨ ꯆꯪꯉꯛꯀꯦ꯫" "ꯉꯥꯎꯁꯤꯟꯅꯅꯨ ꯊꯣꯏꯕ, ꯆꯍꯤ ꯑꯉꯥꯡ ꯅꯠꯇ꯭ꯔꯕꯅꯤꯀꯣ꯫" "ꯍꯣꯏ ꯏꯕꯦꯝꯃ꯫" ꯑꯁꯤ ꯍꯥꯏꯔꯝꯗꯨꯅ ꯄꯥꯃꯦꯜ ꯆꯠꯈꯤ꯫ ꯂꯤꯛꯂꯥꯏ ꯁꯅꯥꯁꯨ ꯃꯆꯥꯕꯨ ꯌꯦꯡꯍꯧꯔꯤ꯫ ꯁꯣꯝ ꯁꯤꯡꯉꯦꯜ ꯍꯣꯏꯔꯣꯝꯗꯅꯤ꯫ ꯇꯦꯕꯜꯗ ꯂꯩꯔꯤꯕ ꯃꯣꯕꯥꯏꯜꯗꯨꯅ ꯔꯤꯡ ꯈꯤꯡꯂꯛꯄꯗꯨꯗ ꯁꯤꯡꯉꯦꯜ ꯆꯪꯁꯤꯟꯗꯨꯅ ꯀꯅꯥꯅꯣ ꯌꯦꯡꯂꯨꯏ꯫ ꯄꯣꯏꯔꯩꯒꯤ ꯀꯣꯜ ꯑꯣꯏꯔꯝꯕꯗꯨꯗ ꯊꯨꯅ ꯀꯣꯜꯗꯨ ꯔꯤꯁꯤꯚ ꯇꯧꯗꯨꯅ, "ꯇꯥꯝꯆꯥ, ꯀꯃꯥꯏꯅ ꯇꯧꯔꯒꯦ? ꯃꯐꯝꯗꯨꯗ ꯂꯩꯕ ꯅꯨꯡꯉꯥꯏꯕ꯭ꯔꯣ?" "ꯎꯝ, ꯅꯨꯡꯉꯥꯏ꯫ ꯑꯗꯨꯕꯨ ꯑꯩꯈꯣꯏꯒꯤ ꯈꯨꯡꯒꯪꯅꯗꯤ ꯍꯦꯜꯂꯤꯗ꯫" "ꯀꯩꯒꯤ?" "ꯅꯪ ꯂꯩꯍꯧꯔꯤꯁꯤꯗꯤ ꯑꯩꯈꯣꯏꯒꯤ ꯈꯨꯡꯒꯪꯗꯨꯗꯅ꯫" ꯁꯤꯡꯉꯦꯜ ꯅꯣꯛꯐꯦꯠ ꯇꯧꯖꯩ꯫ "ꯇꯧꯁꯤꯟꯅꯅꯨꯀꯣ ꯇꯥꯝꯆꯥ꯫" "ꯍꯩꯃꯥ, ꯊꯥꯖꯗ꯭ꯔꯕꯣ?" "ꯐꯥꯒꯤ ꯇꯧꯕꯅꯤ, ꯊꯥꯖꯩ꯫" "ꯐꯥꯒꯤ ꯌꯥꯝ ꯍꯩꯕ ꯁꯥꯏꯀꯣ꯫" "ꯄꯛꯇꯦ꯫" "ꯏꯁ, ꯑꯗꯣ ꯏꯃꯥꯗꯣ ꯍꯤꯗꯥꯛ ꯄꯤꯖꯈꯤꯒꯦ, ꯍꯣꯔꯦꯟ ꯇꯧꯔꯛꯀꯦꯀꯣ꯫" "ꯎꯝ꯫" ꯑꯁꯤ ꯍꯥꯏꯅꯗꯨꯅ ꯀꯣꯜꯗꯨꯁꯨ ꯊꯝꯅꯔꯦ꯫ ꯁꯤꯡꯉꯦꯜꯁꯨ ꯃꯣꯕꯥꯏꯜꯗꯨ ꯃꯐꯝ ꯆꯥꯅ ꯊꯝꯂꯝꯂꯕ ꯃꯇꯨꯡ ꯃꯄꯥꯟꯂꯣꯝꯗ ꯊꯣꯔꯛꯄꯅꯤ꯫ ꯌꯨꯝꯌꯥꯏ ꯀꯥꯗꯨꯗ ꯄꯥꯃꯦꯜꯒ ꯗꯣꯡ ꯍꯦꯛ ꯊꯦꯡꯖꯤꯟꯅꯩ꯫ "ꯏꯃꯥ!" ꯄꯥꯃꯦꯜ ꯅꯣꯛꯇꯨꯅ, "ꯈꯪꯕꯤꯒꯦ ꯇꯧꯔꯤꯔꯣ ꯑꯩꯁꯦ?" ꯁꯤꯡꯉꯦꯜ ꯃꯃꯤꯠꯇꯨ ꯄꯩꯔꯞ ꯄꯥꯃꯦꯜꯗ ꯌꯦꯡꯗꯨꯅ, "ꯌꯥꯝꯕꯣꯡ, ꯀꯩꯅꯣ ꯍꯨꯔꯥꯟꯕꯗꯧꯅ ꯇꯨꯃꯤꯟ ꯆꯪꯉꯛꯏꯗꯨꯕꯣ?" "ꯏꯁ, ꯑꯩꯕꯨ ꯍꯨꯔꯥꯟꯕꯕ? ꯊꯥꯖꯤꯜꯂꯛꯀꯅꯤ꯫ ꯑꯉꯥꯡꯒ ꯐꯨꯗꯕ ꯌꯥꯝ ꯀꯨꯏꯔꯖꯥꯠꯅꯤꯀꯣ꯫" "ꯑꯩꯈꯣꯏ ꯇꯥꯃꯣ ꯂꯩꯇꯦ ꯌꯥꯝꯕꯣꯡ, ꯄꯥꯎ ꯐꯥꯎꯅꯗꯕ꯭ꯔꯣ?" "ꯐꯔꯦ ꯀꯩꯅꯣ ꯂꯩꯇ꯭ꯔꯗꯤ꯫" "ꯇꯥꯃꯣꯒ ꯊꯕꯛ ꯆꯠꯄꯩ ꯂꯥꯛꯄ ꯅꯠꯇ꯭ꯔꯣ?" "ꯅꯠꯇꯦꯍꯦ, ꯀꯥꯏꯗꯩ? ꯄꯥꯈꯪ ꯑꯩꯒ ꯅꯨꯄꯤ ꯊꯤꯕ ꯃꯥꯒ ꯄꯨꯟꯕ ꯌꯥꯕ꯭ꯔꯣ ꯍꯦꯛꯇ?" "ꯑꯣ, ꯅꯨꯄꯤ ꯊꯤꯔꯗꯤ ꯏꯃꯥꯟꯅꯕ ꯑꯣꯏꯗ꯭ꯔꯥ ꯍꯥꯏꯗꯨꯔꯣ? ꯌꯥꯝꯕꯨꯡꯅ ꯅꯨꯄꯤ ꯐꯪꯗ꯭ꯔꯒ?" "ꯑꯦꯔꯥ, ꯐꯪꯗꯕ ꯅꯠꯇꯦꯗ, ꯊꯤꯔꯨꯗꯕꯅꯤ꯫ ꯏꯅꯥꯛꯇ ꯅꯛꯅ ꯂꯩꯕꯁꯤꯗ꯫" "ꯀꯩꯕꯣ? ꯍꯥ? ꯋꯥꯔꯤꯕꯣꯕ?" "ꯑꯣꯏꯅꯤ꯫ ꯃꯔꯤ ꯃꯈꯣꯡ ꯑꯝꯇ ꯁꯝꯅꯗ꯭ꯔꯕꯗꯣ꯫ ꯑꯩ ꯏꯃꯥ ꯀꯧꯔꯛꯀꯦ, ꯂꯩꯌꯣ ꯑꯗ꯭ꯋꯥꯏꯗ ꯑꯗꯨꯝ꯫" ꯍꯥꯏꯅꯔꯤꯉꯩꯗꯨꯗ ꯂꯩꯃꯁꯨ ꯊꯣꯔꯛꯇꯨꯅ, "ꯏꯍꯦ, ꯀꯔꯤꯅꯣ? ꯅꯕꯨꯡꯅ ꯑꯗꯨꯃꯥꯏꯅ ꯍꯥꯏꯅꯕ꯭ꯔꯣ?" ꯊꯣꯏꯕ, ꯏꯆꯥ ꯂꯥꯏꯗꯅ ꯀꯔꯤ ꯆꯥꯅꯤ ꯇꯧꯔꯤꯁꯤꯗꯤ?" ꯄꯥꯃꯦꯜ ꯁꯤꯡꯍꯦꯜꯗ ꯍꯥꯏꯐꯦꯠ ꯌꯦꯡꯗꯨꯅ, "ꯍꯣꯏ ꯏꯃꯥ, ꯂꯥꯏꯅꯤ꯫ ꯆꯥ ꯑꯝꯇꯪꯗꯤ ꯊꯛꯄ ꯌꯥꯏꯀꯣ ꯏꯃꯥ?" "ꯀꯔꯤꯒꯤ ꯌꯥꯗꯅꯤ? ꯍꯩ, ꯆꯟꯊꯣꯏ, ꯆꯠꯂꯣ꯫ ꯅꯕꯨꯡꯒꯤ ꯆꯥ ꯑꯝꯇ ꯁꯦꯝꯕꯤꯔꯛꯑꯣ꯫" ꯁꯤꯡꯍꯦꯜ ꯁꯨꯛꯇꯣꯛꯇꯨꯅ, "ꯀꯩꯕꯨ ꯊꯣꯛꯑꯦꯅ? ꯃꯇꯨ ꯊꯤꯕꯗꯤ ꯈꯪꯗ꯭ꯔꯕꯅꯤꯅ ꯃꯤꯒꯤ ꯃꯌꯨꯝꯗ ꯆꯥ ꯑꯝꯇꯪꯗꯤ ꯊꯛꯄ ꯌꯥꯏ ꯀꯥꯏꯅ꯫ ꯏꯍꯦ, ꯀꯩꯗꯧꯔꯒꯦ ꯍꯥꯏꯕꯅꯤ ꯃꯤ ꯅꯪꯕꯣ?" ꯁꯤꯡꯍꯦꯜ ꯏꯁꯧ ꯇꯧꯗꯨꯅ, "ꯍꯣ, ꯀꯩꯁꯨ ꯇꯧꯖꯗꯦ, ꯆꯪꯖꯔꯦ ꯍꯥꯏꯕ, ꯑꯩ ꯆꯪꯖꯔꯦ ꯍꯥꯏꯕ꯫" ꯄꯥꯃꯦꯜꯗꯤ ꯅꯣꯛꯄ ꯈꯥꯡꯂꯤ ꯃꯇꯧꯗꯨꯗ, "ꯊꯤꯗꯥ, ꯑꯉꯥꯎꯕꯤꯁꯤꯗꯤ꯫ ꯊꯣꯏꯕ, ꯀꯔꯝ ꯀꯥꯟꯗ ꯆꯪꯕ ꯇꯥꯔꯕ ꯅꯪꯅ?" "ꯏꯃꯥ, ꯆꯪꯕꯨ ꯆꯪꯅꯤꯡꯗ꯭ꯔꯦꯗ, ꯏꯃꯥꯅꯒ ꯃꯊꯟꯇ ꯂꯩꯍꯧꯕꯁꯤꯗ꯫" "ꯍꯣꯏꯅꯦ, ꯑꯗꯨ ꯍꯥꯏꯅꯤꯡꯕꯅꯤꯅꯦ ꯑꯩꯈꯣꯏꯁꯨ꯫ ꯉꯥꯏꯈꯣꯅꯦꯍꯦ ꯊꯣꯏꯕ꯫" "ꯀꯩꯗꯧꯔꯒꯦ ꯏꯃꯥ?" "ꯅꯠꯇꯦ, ꯅꯪꯕꯨ ꯅꯨꯄꯤ ꯈꯪꯅꯖꯕꯒ ꯂꯩꯕ꯭ꯔꯥ ꯏꯃꯤ?" ꯄꯥꯃꯦꯜ ꯃꯀꯣꯛ ꯍꯣꯠꯇꯨꯅ, "ꯑꯁ, ꯏꯃꯥꯁꯤꯗꯤ, ꯁꯤꯕꯨ ꯋꯥꯅꯤꯅ꯫" ꯁꯤꯡꯍꯦꯜ ꯇꯦꯕꯜꯗꯨꯗ ꯆꯥ ꯀꯞꯇꯨ ꯐꯠ ꯊꯝꯗꯨꯅ, "ꯑꯩꯈꯣꯏ ꯃꯥꯁꯤꯗꯤ ꯐꯪꯗ꯭ꯔꯦ ꯈꯪꯂꯕꯁꯤꯗ ꯍꯪꯖꯅꯤꯡꯈ꯭ꯔ ꯄꯣꯠꯅꯤ꯫" ꯄꯥꯃꯦꯜ ꯆꯥꯗꯨ ꯂꯧꯗꯨꯅ ꯊꯛꯏ꯫ ꯂꯩꯃ ꯃꯆꯥꯗ ꯑꯣꯟꯁꯤꯟꯗꯨꯅ, "ꯏꯍꯦ, ꯅꯕꯨꯡꯗ ꯎꯁꯤꯠ ꯊꯑꯣꯏꯗꯕ ꯇꯧꯅꯨꯀꯣ ꯅꯪ꯫" "ꯀꯩ ꯑꯣꯏꯗꯅ?" ꯑꯁꯤ ꯍꯥꯏꯔꯝꯗꯨꯅ ꯀꯥꯗ ꯐꯠ ꯆꯪꯈ꯭ꯔꯦ꯫ ꯑꯅꯤꯗꯨ ꯑꯗꯨꯝ ꯋꯥꯔꯤ ꯁꯥꯍꯧꯔꯤ꯫ ꯁꯣꯝꯗꯅ ꯀꯝꯗꯧꯔꯤ? ꯄꯥꯟꯊꯣꯏꯗꯨ ꯑꯌꯨꯛꯇꯨꯗ ꯃꯕꯨꯡꯒ ꯃꯥꯒꯅ ꯍꯦꯛ ꯍꯦꯛ ꯂꯥꯏꯔꯤꯛ ꯇꯧꯐꯝ ꯀꯥꯗꯨꯗ ꯇꯨꯃꯤꯟ ꯂꯦꯞꯂꯤ꯫ ꯍꯥꯡꯂꯤꯕ ꯃꯕꯨꯡꯅ ꯐꯝꯂꯝꯕ ꯆꯤꯌꯔ ꯑꯗꯨꯗ ꯆꯪꯁꯤꯟꯗꯨꯅ ꯅꯥꯜꯂꯤ꯫ "ꯇꯥꯃꯣꯆꯥ, ꯅꯪ ꯂꯩꯇꯕꯁꯦ ꯌꯥꯝ ꯍꯥꯡꯉꯤ꯫ ꯅꯪ ꯌꯥꯝ ꯊꯨꯅ ꯂꯥꯛꯎꯀꯣ꯫" ꯇꯁꯦꯡꯅ ꯇꯥꯏꯕꯪꯄꯥꯜꯁꯤ ꯏꯍꯥꯡ ꯍꯥꯡꯕꯒꯨꯝꯂꯤ ꯃꯆꯜ ꯑꯣꯏꯔꯤꯕꯤ ꯃꯥꯒꯤ ꯃꯐꯝꯗꯗꯤ꯫ ꯂꯥꯏꯔꯤꯛ ꯄꯥꯒꯦ ꯍꯥꯏꯅ ꯈꯟꯕꯅꯤ, ꯑꯗꯨꯕꯨ ꯃꯥ ꯄꯥꯕꯗꯤ ꯌꯥꯗꯦ꯫ ꯄꯥꯟꯊꯣꯏꯅ ꯑꯗꯨꯝꯅ ꯃꯪꯂꯤꯉꯩꯗꯨꯗꯅꯤ ꯃꯅꯝꯃ ꯂꯩꯅꯝꯕꯤꯅ ꯀꯥꯒꯤ ꯊꯣꯡꯖꯤꯜꯗꯨꯗ ꯂꯦꯞꯂꯒ, "ꯍꯩꯃꯥ, ꯏꯆꯟ ꯃꯆꯥ, ꯁ꯭ꯀꯨꯜ ꯂꯣꯏꯁꯤꯜꯂꯨ ꯂꯥꯎꯗꯅ ꯀꯩꯗꯧꯔꯒꯦ ꯅꯪꯕꯣ?" ꯄꯥꯟꯊꯣꯏ ꯃꯅꯝꯃꯗ ꯌꯦꯡꯂꯛꯏ꯫ "ꯀꯩꯗꯧꯔꯒꯦ ꯏꯆꯜꯕꯣ?" ꯄꯥꯟꯊꯣꯏ ꯏꯇꯞ ꯇꯞꯅ, "ꯅꯃ, ꯑꯩꯈꯣꯏ ꯇꯥꯃꯣꯆꯥꯗꯣ, ꯃꯥꯗꯣ ꯀꯔꯝ ꯀꯥꯟꯗ ꯂꯥꯛꯀꯅꯤ?" ꯂꯩꯅꯝ ꯅꯣꯛꯐꯦꯠ ꯇꯧꯗꯨꯅ, "ꯀꯌꯥꯝꯕꯨ ꯀꯨꯏꯅ ꯂꯩꯔꯨꯅꯤ ꯍꯥꯏꯒꯦꯅꯦ? ꯌꯥꯝ ꯊꯨꯅꯅꯦ ꯃꯔꯥꯏ ꯂꯥꯛꯆꯁꯅꯤꯗ꯫ ꯑꯩꯈꯣꯏ ꯆꯥꯛ ꯂꯣꯏꯔꯕꯣ ꯏꯅꯝꯃ?" "ꯎꯝ, ꯂꯣꯏꯔꯦ꯫ ꯅꯪ ꯁ꯭ꯀꯨꯜ ꯅꯪꯅꯕ ꯆꯥꯔꯔꯣꯏ ꯍꯥꯏꯒꯦꯅ ꯀꯧꯕ ꯂꯥꯛꯂꯤꯕꯅꯤ꯫" "ꯑꯩ ꯆꯥꯔꯣꯏꯗ ꯏꯅꯝꯃ꯫" "ꯀꯔꯤꯒꯤꯅꯣꯃꯤ ꯏꯆꯟ ꯃꯆꯥ ꯅꯪꯕꯣ?" ꯏꯅꯝꯃ, ꯑꯩ ꯆꯥꯅꯤꯡꯗꯤꯌꯦ꯫" "ꯌꯥꯔꯣꯏꯁꯦ꯫ ꯉꯔꯥꯡ ꯁ꯭ꯀꯨꯜ ꯍꯜꯂꯛꯄꯒꯤ ꯆꯔꯥꯁꯨ ꯋꯥꯟꯗꯦ꯫ ꯅꯨꯃꯤꯗꯥꯡꯁꯨ ꯆꯥꯗꯦ꯫ ꯁꯨꯝ ꯆꯥꯗ꯭ꯔꯕꯗꯤ ꯑꯃꯨꯛ ꯅꯥꯔꯛꯄ ꯇꯥꯔꯦ꯫" ꯄꯥꯟꯊꯣꯏ ꯍꯟꯗꯛꯃꯨꯛꯇꯤ ꯃꯄꯤ ꯁꯤꯟꯊꯔꯛꯀꯦ ꯇꯧꯔꯛꯏ, ꯑꯗꯨꯕꯨ ꯇꯥꯍꯜꯂꯛꯇꯦ꯫ "ꯇꯥꯝꯆꯥ ꯌꯥꯎꯗ꯭ꯔꯗꯤ ꯑꯩ ꯆꯥꯛ ꯆꯥꯅꯤꯡꯗꯤꯌꯦ ꯏꯅꯝꯃ꯫ ꯅꯍꯥꯟꯁꯨ ꯆꯥꯛ ꯆꯥꯃꯤꯟꯅꯕ ꯐꯪꯍꯧꯗꯦ꯫ ꯑꯩ ꯁ꯭ꯀꯨꯜ ꯍꯜꯂꯛꯂꯒ ꯆꯥꯃꯤꯟꯅꯁꯤ ꯉꯥꯏꯔꯝꯒꯦ ꯍꯥꯏꯔꯒ ꯃꯥꯗꯤ ꯑꯗꯨꯝ ꯆꯠꯈ꯭ꯔꯦ꯫" "ꯍꯩꯃꯥ, ꯅꯪ ꯁꯤꯗꯤꯕ꯫ ꯊꯦꯡꯈ꯭ꯔꯅꯤꯅꯦꯁꯦ, ꯂꯥꯛꯎꯀꯣ꯫ ꯇꯥꯃꯣꯆꯥꯗꯣ ꯌꯥꯝ ꯊꯨꯅ ꯂꯥꯛꯀꯅꯤ ꯍꯥꯏꯔꯒ꯫ ꯂꯥꯛꯎꯀꯣ꯫" ꯍꯥꯏꯔꯝꯗꯨꯅ ꯂꯩꯅꯝ ꯆꯪꯈꯤ꯫ ꯄꯥꯟꯊꯣꯏꯗꯤ ꯀꯩꯁꯨ ꯍꯥꯏꯗ ꯇꯨꯃꯤꯟ ꯂꯦꯞꯍꯧꯔꯤ꯫ ꯄꯣꯏꯔꯩ ꯃꯈꯨꯠꯇ ꯍꯤꯗꯥꯛ ꯈꯔ ꯄꯥꯏꯗꯨꯅ ꯃꯃꯥꯒꯤ ꯃꯅꯥꯛꯇ ꯆꯪꯂꯛꯏ꯫ "ꯏꯃꯥ, ꯍꯤꯗꯥꯛ ꯆꯥꯊꯣꯛꯅꯕ ꯇꯧꯔꯁꯤ꯫" ꯊꯔꯤꯛꯁꯨ ꯃꯔꯩ ꯃꯔꯥ ꯇꯧꯗꯨꯅ ꯐꯠ ꯍꯧꯒꯠꯂꯛꯏ꯫ "ꯌꯥꯝ ꯀꯜꯂꯦꯗ꯫ ꯏꯃꯥ ꯅꯥꯕ ꯌꯥꯝ ꯊꯨꯅ ꯐꯔꯅꯤ꯫" "ꯀꯜꯂꯦ꯫ ꯏꯆꯥ ꯂꯥꯛꯄꯗꯒꯤ ꯏꯃꯥꯁꯦ ꯀꯜꯂꯦ꯫" "ꯁꯤꯗꯩꯗꯤ ꯁꯨꯝ ꯀꯜꯂꯗꯧꯅꯤ꯫ ꯀꯨꯏꯅ ꯅꯥꯕ ꯌꯥꯄꯣꯟꯇꯦꯗ꯫" "ꯏꯃꯥꯒꯤ ꯏꯕꯨꯡꯉꯣ꯫" ꯄꯣꯏꯔꯩ ꯃꯃꯥꯕꯨ ꯌꯦꯡꯗꯨꯅ, "ꯀꯔꯤ ꯍꯥꯏꯒꯦ ꯏꯃꯥ? ꯅꯆꯥ ꯂꯩꯁꯤꯗꯤ꯫" ꯊꯥꯔꯤꯛ ꯀꯞꯂꯤ ꯀꯞꯂꯤ ꯇꯧꯔꯛꯏ꯫ "ꯏꯕꯨꯡꯉꯣ, ꯅꯪ ꯏꯃꯥꯕꯨ ꯑꯃꯨꯛ ꯊꯥꯗꯣꯛꯇꯨꯅ ꯆꯠꯈ꯭ꯔꯒꯅꯨꯀꯣ꯫ ꯏꯆꯥꯒꯤ ꯁꯛꯇꯝ ꯎꯗꯕꯗ ꯏꯃꯥ ꯑꯃꯨꯛ ꯍꯤꯡꯕ ꯉꯝꯒꯅꯤ ꯅꯤꯡꯗ꯭ꯔꯦ꯫" "ꯏꯃꯥ, ꯅꯆꯥ ꯑꯩ ꯏꯃꯥꯒꯤ ꯅꯥꯛꯇ ꯂꯩꯔꯤꯕꯁꯤꯗꯤ ꯃꯐꯝ ꯀꯩꯗꯁꯨ ꯆꯠꯂꯔꯣꯏ ꯏꯃꯥꯕꯨ ꯊꯥꯗꯣꯛꯇꯨꯅ꯫" ꯊꯥꯔꯤꯛ ꯃꯆꯥꯕꯨ ꯑꯃꯨꯛꯇꯪ ꯎꯅꯖꯒꯦ, ꯃꯆꯤꯟꯅ ꯐꯥꯎꯕ ꯍꯥꯏꯔꯣꯏ ꯍꯥꯏꯔꯝꯕꯗꯨꯅ ꯉꯁꯤꯗꯤ ꯑꯣꯏꯖꯕ ꯊꯤꯕꯤ ꯑꯃꯒꯤ ꯁꯛꯂꯣꯟ ꯂꯧꯔꯛꯂꯦ꯫ ꯃꯆꯥꯅ ꯃꯉꯣꯟꯗꯒꯤ ꯑꯃꯨꯛ ꯂꯥꯞꯈꯤꯒꯗ꯭ꯔꯥ ꯍꯥꯏꯕꯒꯤ ꯃꯤꯄꯥꯏꯕꯁꯨ ꯐꯥꯎꯔꯛꯂꯦ꯫ "ꯏꯆꯥ ꯌꯥꯎꯗꯅ ꯆꯍꯤ ꯀꯌꯥ ꯑꯁꯦ ꯏꯃꯥꯅ ꯀꯌꯥꯗ ꯋꯥꯅ ꯍꯤꯡꯂꯛꯄ, ꯏꯆꯥꯕꯨ ꯅꯨꯡꯁꯤꯕꯒꯤ ꯃꯩꯔꯤꯅ ꯉꯁꯤ ꯐꯥꯎꯕ ꯆꯥꯛꯇꯨꯅ ꯂꯩꯔꯤꯕꯅꯤꯅꯦ ꯏꯃꯥꯁꯦ꯫" ꯃꯃꯥꯒꯤ ꯃꯇꯧꯗꯨꯗ ꯄꯣꯏꯔꯩ ꯅꯨꯡꯉꯥꯏꯇꯅ, "ꯏꯃꯥ, ꯄꯨꯝꯅꯃꯛꯇꯣ ꯍꯧꯈ꯭ꯔꯦ꯫ ꯁꯤꯗꯒꯤꯗꯤ ꯋꯥꯈꯜ ꯅꯨꯡꯉꯥꯏꯇꯕ ꯈꯟꯕ ꯌꯥꯗ꯭ꯔꯦ꯫ ꯁꯦ, ꯍꯛꯆꯥꯡ ꯊꯨꯅ ꯀꯟꯅꯕ ꯍꯤꯗꯥꯛ ꯆꯥꯊꯣꯛꯁꯤ꯫" ꯊꯥꯔꯤꯛ ꯃꯆꯥꯅ ꯄꯤꯖꯔꯤꯕ ꯍꯤꯗꯥꯛꯇꯨ ꯆꯥꯔꯤ꯫ ꯑꯁꯨꯝ ꯇꯧꯅ ꯅꯨꯃꯤꯠꯇꯨꯃꯁꯨ ꯑꯗꯨꯃꯛ ꯂꯣꯏꯁꯤꯟꯈ꯭ꯔꯦ꯫ ꯃꯊꯪꯒꯤ ꯅꯨꯃꯤꯠꯅꯤ꯫ ꯄꯣꯏꯔꯩꯅ ꯇꯨꯝꯕ ꯍꯧꯒꯠꯂꯛꯄꯗ ꯅꯨꯄꯤ ꯂꯩꯁꯥꯕꯤ ꯑꯃ ꯏꯃꯨꯡ ꯃꯪꯒꯣꯜ ꯑꯗꯨꯕꯨ ꯁꯤꯠꯄ ꯁꯦꯡꯕ ꯇꯧꯔꯝꯃꯤ꯫ ꯄꯣꯏꯔꯩ ꯏꯉꯛ ꯉꯛꯏ꯫ ꯅꯨꯄꯤ ꯂꯩꯇꯕ ꯌꯨꯝꯁꯤꯗ ꯀꯗꯥꯏꯗꯒꯤ ꯂꯩꯔꯝꯂꯤꯕ ꯅꯨꯄꯤꯅꯣ? ꯅꯨꯄꯤꯗꯨ ꯇꯧꯔꯝꯂꯤꯕ ꯃꯊꯧꯗꯨ ꯆꯞ ꯂꯦꯞꯇꯨꯅ, "ꯅꯨꯃꯤꯠ ꯅꯤꯅꯤ ꯍꯨꯝꯅꯤ ꯑꯦꯛꯖꯥꯝ ꯂꯩꯅ ꯂꯥꯛꯇꯕꯁꯤꯗ ꯀꯅꯥꯅꯣ ꯁꯤꯅ ꯑꯃꯨꯛ? ꯍꯣꯏ, ꯅꯪꯕꯨ ꯀꯅꯥꯅꯣ?" ꯄꯣꯏꯔꯩ ꯋꯥꯈꯜꯗ ꯈꯜꯂꯤ, "ꯀꯔꯤ ꯅꯨꯄꯤꯅꯣꯅꯦ? ꯇꯧꯅꯁꯨ ꯀꯦꯟꯈ꯭ꯔꯦꯗ꯫ ꯐꯖꯅ ꯎꯖꯈꯤꯗ꯭ꯔꯦꯗ꯫" "ꯇꯥꯗ꯭ꯔꯣ? ꯅꯪꯕꯨꯅꯦ ꯑꯩꯅ ꯍꯥꯏꯁꯦ꯫ ꯅꯪꯕꯨ ꯀꯅꯥꯅꯣ ꯍꯥꯏꯕ?" "ꯑꯣ, ꯑꯩ ꯄꯣꯏꯔꯩ꯫" ꯅꯨꯄꯤꯗꯨ ꯅꯣꯛꯇꯨꯅ, "ꯑꯣ, ꯃꯃꯥ ꯊꯥꯔꯤꯛꯀꯤ ꯃꯆꯥꯅꯨꯄꯥ ꯄꯣꯏꯔꯩ ꯍꯥꯏꯕꯗꯣ ꯅꯪ ꯑꯣꯏꯔꯦ꯫ ꯁꯣꯔꯤ, ꯁꯣꯔꯤ, ꯈꯪꯗꯕꯩꯅꯦ, ꯁꯥꯎꯅꯨꯀꯣ꯫" "ꯍꯣꯏ, ꯑꯗꯣ ꯅꯪ ꯀꯅꯥꯅꯣ?" "ꯂꯩꯅꯥ ꯀꯧꯋꯦ꯫ ꯁꯤꯗ ꯂꯩꯕ ꯗ꯭ꯔꯥꯏꯚꯔꯗꯣ ꯈꯪꯕ꯭ꯔꯥ?" "ꯕꯤꯁꯟꯕꯨꯔꯣ ꯍꯥꯏꯁꯦ?" ꯂꯩꯅꯥ ꯃꯉꯛ ꯅꯣꯝꯗꯨꯅ, "ꯎꯝ, ꯑꯗꯨꯒꯤ ꯃꯆꯥꯅꯨꯄꯤꯅꯦ ꯑꯩ꯫ ꯃꯣꯏꯒꯤ ꯃꯤ ꯂꯩꯇꯕꯁꯤꯗ ꯁꯨꯝ ꯊꯕꯛ ꯏꯪꯈꯥꯡ ꯃꯇꯦꯡ ꯄꯥꯡꯕ, ꯐꯤ ꯁꯨꯕ, ꯆꯥꯛ ꯊꯣꯡꯕ ꯑꯩꯅ ꯂꯣꯏ ꯇꯧꯗꯣꯏꯅꯦ꯫ ꯀꯩꯅꯣꯝ ꯆꯥꯅꯤꯡꯉꯛꯄꯗ ꯑꯩꯉꯣꯟꯗ ꯍꯥꯟꯅ ꯍꯥꯏꯔꯝꯒꯗꯕ꯫ ꯍꯦꯛ ꯍꯥꯏꯔꯝꯗ꯭ꯔꯕ ꯑꯗꯨꯝ ꯁꯤꯔꯦ ꯅꯪ꯫" ꯑꯁꯤ ꯍꯥꯏꯔꯝꯗꯨꯅ ꯃꯊꯧꯗꯨ ꯑꯃꯨꯛ ꯇꯧꯈꯤ꯫ ꯄꯣꯏꯔꯩꯗꯤ ꯏꯉꯛ ꯉꯛꯏ꯫ "ꯀꯔꯤꯅꯣꯅꯦ ꯃꯕꯨꯡꯅ ꯈꯣꯡꯒꯨꯜ ꯇꯥꯔꯤꯕ? ꯃꯆꯜꯁꯤꯃꯅ ꯉꯥꯎꯔꯤ ꯑꯣꯏ ꯐꯩꯔꯤ ꯑꯣꯏ꯫ ꯅꯨꯡꯉꯥꯏꯇꯦꯗ, ꯑꯉꯥꯡ ꯑꯣꯏꯅ ꯃꯥꯁꯨ꯫ ꯑꯩꯈꯣꯏ ꯀꯞꯆꯦꯠꯄꯤꯗꯤ ꯈꯔ ꯀꯞꯀꯜꯂꯁꯨ ꯃꯥꯗꯧꯅꯗꯤ ꯉꯥꯎꯗꯦꯗ, ꯉꯥꯎꯗꯦ꯫" ꯑꯁꯤ ꯍꯥꯏꯔꯝꯗꯨꯅ ꯄꯣꯏꯔꯩꯗꯨ ꯋꯥꯁꯔꯨꯝ ꯆꯪꯈꯤ꯫ ꯃꯁꯥꯗꯨ ꯐ꯭ꯔꯦꯁ ꯑꯣꯏꯊꯣꯛꯂꯨꯔꯕ ꯃꯇꯨꯡ ꯀꯤꯆꯟ ꯂꯩꯔꯤꯕꯗꯣꯝꯗ ꯑꯃꯨꯛ ꯆꯪꯂꯛꯏ꯫ ꯍꯟꯗꯛꯃꯨꯛꯁꯨ ꯀꯤꯆꯟꯗ ꯂꯩꯅꯥꯗꯨ ꯂꯩꯔꯝꯃꯤ꯫ ꯄꯣꯏꯔꯩ ꯊꯣꯡꯖꯤꯜꯗꯨꯗꯒꯤ ꯑꯃꯨꯛ ꯍꯟꯗꯨꯅ ꯆꯠꯀꯦ ꯇꯧꯏ꯫ ꯃꯇꯧꯗꯨꯕꯨ ꯎꯔꯗꯨꯅ ꯂꯩꯅꯥꯅ, "ꯑꯣꯏ, ꯀꯩꯅꯣ ꯑꯃꯨꯛ ꯆꯠꯀꯦ ꯇꯧꯏꯗꯨꯕꯣ? ꯀꯩ ꯄꯥꯝꯒꯦ ꯅꯪ? ꯆꯥꯔꯣ ꯀꯣꯐꯤꯔꯣ?" "ꯏꯁꯤꯡ꯫" ꯂꯩꯅꯥ ꯏꯁꯤꯡ ꯒ꯭ꯂꯥꯁ ꯐꯖꯕ ꯑꯃ ꯁꯠ ꯄꯤꯁꯤꯜꯂꯛꯏ꯫ "ꯁꯦ꯫" ꯄꯣꯏꯔꯩ ꯏꯁꯤꯡꯗꯨ ꯂꯧꯗꯨꯅ ꯊꯛꯏ꯫ "ꯏꯁꯤꯡ ꯊꯛꯀꯦ ꯍꯥꯏꯕꯁꯦ ꯀꯤꯕ꯭ꯔꯣ ꯑꯩꯉꯣꯟꯗ?" ꯄꯣꯏꯔꯩ ꯒ꯭ꯂꯥꯁꯇꯨ ꯂꯩꯅꯥꯗ ꯐꯠ ꯄꯤꯔꯝꯗꯨꯅ, "ꯑꯗꯨꯒꯤ ꯅꯠꯇꯦ꯫" ꯑꯁꯤꯈꯛ ꯍꯥꯏꯔꯝꯗꯨꯅ ꯄꯣꯏꯔꯩ ꯊꯣꯛꯈ꯭ꯔꯦ꯫ ꯂꯩꯅꯥꯁꯨ ꯑꯗꯨꯃꯛ ꯂꯩꯍꯧꯔꯤ꯫ ꯅꯨꯄꯤꯗꯨꯗꯤ ꯅꯣꯛꯐꯦꯠꯀ ꯇꯧꯗꯨꯅ, "ꯈꯪꯉꯦ ꯁꯤ ꯅꯨꯄꯥꯁꯤ꯫" ꯄꯣꯏꯔꯩꯅ ꯀꯤꯆꯟꯗꯒꯤ ꯊꯣꯔꯛꯄꯗ ꯌꯨꯝꯌꯥꯏ ꯀꯥꯗꯨꯗ ꯃꯄꯥꯒ ꯊꯦꯡꯅꯩ꯫ "ꯏꯕꯨꯡꯉꯣ꯫" "ꯄꯥꯕꯨꯡ꯫" ꯑꯁꯤ ꯍꯥꯏꯗꯨꯅ ꯄꯣꯏꯔꯩꯁꯨ ꯁꯣꯐꯥꯗꯨꯗꯒꯤ ꯐꯝꯊꯩ꯫ "ꯀ꯭ꯋꯥꯂꯤꯐꯤꯀꯦꯁꯟꯗꯤ ꯀꯗꯥꯏ ꯐꯥꯎ ꯌꯧꯔꯕ ꯏꯆꯥꯗꯤ?" "ꯃꯥꯁꯇꯔ ꯂꯣꯏꯖꯔꯦ ꯄꯥꯕꯨꯡ꯫" "ꯎꯝ, ꯊꯕꯛ ꯑꯃ ꯇꯧꯅꯕ ꯇꯧꯁꯤ꯫" ꯄꯣꯏꯔꯩ ꯈꯨꯝꯗꯦ, ꯇꯨꯃꯤꯟ ꯃꯃꯥꯏ ꯂꯨꯛꯊꯗꯨꯅ ꯐꯝꯂꯤ꯫ ꯇꯥꯡꯖ ꯈꯣꯝꯕ ꯑꯃꯨꯛꯁꯨ ꯃꯈꯥ ꯇꯥꯔꯤ꯫ "ꯏꯆꯥꯒ ꯆꯥꯟꯅꯒꯗꯕ ꯊꯕꯛ ꯑꯃ ꯏꯄꯥꯅ ꯁꯣꯏꯗꯅ ꯁꯤꯟꯒꯅꯤꯗ꯫" "ꯍꯣꯏ ꯄꯥꯕꯨꯡ꯫" ꯁꯣꯝ ꯀꯥꯔꯣꯝꯗꯅ ꯂꯩꯅꯥꯗꯨ ꯄꯣꯏꯔꯩꯅ ꯇꯨꯝꯂꯝꯕꯒꯤ ꯐꯃꯨꯡ ꯐꯅꯨꯡꯗꯨ ꯂꯣꯏꯁꯤꯟꯕ ꯀꯥꯔꯛꯏ꯫ "ꯌꯥꯝ ꯅꯥꯟꯕ ꯃꯤꯒ ꯃꯥꯜꯂꯤ, ꯐꯃꯨꯡꯒꯁꯦ ꯂꯣꯏꯁꯤꯜꯂꯝꯃꯤꯅꯦ꯫" ꯂꯩꯅꯥꯅ ꯃꯨꯔꯨꯝ ꯃꯨꯔꯨꯝ ꯁꯣꯜꯂꯤꯉꯩꯗꯨꯗ ꯇꯦꯕꯜꯗ ꯂꯩꯔꯤꯕ ꯄꯣꯏꯔꯩꯒꯤ ꯐꯣꯟꯗꯨ ꯔꯤꯡ ꯈꯤꯡꯂꯛꯂꯝꯃꯤ꯫ ꯂꯩꯅꯥ ꯆꯪꯁꯤꯟꯗꯨꯅ ꯌꯦꯡꯉꯤ꯫ "ꯁꯤꯁ, ꯈꯞꯆꯦꯠꯄꯤ ꯀꯥꯏꯅ꯫" ꯑꯁꯤ ꯍꯥꯏꯗꯨꯅ ꯂꯥꯛꯂꯤꯕ ꯀꯣꯜꯗꯨꯕꯨ ꯔꯤꯁꯤꯚ ꯇꯧꯏ꯫ "ꯇꯥꯝꯆꯥ, ꯍꯧꯒꯠꯂꯕ꯭ꯔꯣ?" "ꯀꯥꯏꯗꯤ ꯇꯥꯃꯣꯆꯥꯅꯣ? ꯑꯩ ꯇꯥꯃꯣꯆꯥ ꯅꯠꯇꯤꯌꯦ꯫" ꯁꯤꯡꯒꯦꯜ ꯏꯉꯛ ꯉꯛꯅ, "ꯐꯣꯟ ꯄꯥꯏꯔꯤꯁꯤꯕꯨ ꯀꯅꯥꯅꯣ? ꯌꯥꯔꯒꯗꯤ ꯃꯄꯨꯗ ꯑꯝꯇ ꯄꯥꯏꯍꯟꯕꯤꯌꯨꯕ꯫" "ꯃꯄꯨ ꯄꯥꯏꯍꯟꯕ ꯌꯥꯈꯤꯔꯣꯏ, ꯑꯔꯨꯕ ꯋꯥꯔꯤ ꯁꯥꯍꯧꯔꯤ꯫" "ꯄꯥꯏꯔꯛꯏꯁꯤꯅ ꯀꯅꯥ? ꯅꯪ ꯈꯪꯉꯔꯣꯏ꯫" ꯍꯥꯏꯅꯔꯤꯉꯩꯗꯨꯗ ꯄꯣꯏꯔꯩ ꯆꯪꯂꯛꯏ꯫ ꯂꯩꯅꯥ ꯐꯣꯟꯗꯨ ꯄꯣꯏꯔꯩꯗ ꯐꯠ ꯄꯤꯔꯝꯂꯒ ꯍꯧ ꯊꯥꯗꯅ ꯆꯦꯟꯊꯣꯛꯈ꯭ꯔꯦ꯫ ꯄꯣꯏꯔꯩ ꯏꯉꯛ ꯉꯛꯅ ꯐꯣꯟꯒꯤ ꯁ꯭ꯀ꯭ꯔꯤꯟꯗꯨ ꯌꯦꯡꯍꯧꯔꯤ꯫ ꯁꯤꯡꯉꯦꯜꯅ ꯂꯥꯏꯟꯗ ꯂꯩꯔꯝꯕꯗꯨꯗ ꯅꯣꯛꯃꯤ ꯅꯣꯛꯃꯤ ꯇꯧꯗꯨꯅ, "ꯃꯆꯥꯊꯣꯏ꯫" ꯁꯤꯡꯉꯦꯜ ꯏꯁꯥꯎ ꯁꯥꯎꯕ ꯈꯣꯟꯖꯦꯜꯗ ꯈꯨꯝꯂꯛꯏ, "ꯀꯅꯥꯒꯤ ꯃꯆꯥꯊꯣꯏ? ꯍꯧꯖꯤꯛꯀꯤ ꯅꯨꯄꯤꯗꯨ ꯀꯅꯥꯅꯣ?" "ꯏꯁ, ꯁꯥꯎꯔꯤꯔꯣ ꯍꯥꯏꯁꯦ?" "ꯁꯥꯎꯔꯤꯅꯤ꯫ ꯌꯥꯝ ꯊꯨꯅ ꯍꯥꯏꯔꯣ ꯅꯨꯄꯤꯗꯣ꯫" ꯁꯤꯡꯉꯦꯜꯅ ꯁꯥꯎꯔꯤꯅꯤ ꯀꯥꯏꯅ ꯇꯧꯕꯗꯨꯗ ꯄꯣꯏꯔꯩꯗꯤ ꯂꯛꯅꯅꯤꯡꯂꯗꯨꯅ, "ꯄꯛꯇꯦꯀꯣ, ꯄꯛꯇꯦ꯫" "ꯇꯥꯝꯆꯥ꯫" "ꯑꯣ, ꯀꯔꯤꯅꯣ?" "ꯑꯩ ꯁꯨꯝ ꯁꯥꯎꯔꯛꯇꯣꯏꯅꯤ ꯌꯦꯡꯉꯨꯀꯣ꯫" "ꯁꯥꯎꯔꯛꯀꯅꯨ, ꯀꯤꯖꯩ꯫" "ꯑꯣ, ꯁꯨꯝ ꯀꯔꯦꯝꯅꯔꯒ ꯂꯩꯁꯤ ꯀꯩꯒꯤꯅꯣꯕ? ꯅꯨꯄꯤꯗꯨ ꯀꯅꯥꯅꯣ?" "ꯈꯪꯗꯤꯌꯦ ꯑꯩꯗꯤ꯫" ꯄꯣꯏꯔꯩ ꯀꯥꯗ ꯆꯪꯂꯛꯏ꯫ ꯂꯩꯅꯥ ꯐꯣꯟꯗꯨ ꯄꯣꯏꯔꯩꯗ ꯐꯠ ꯄꯤꯔꯝꯂꯒ ꯍꯣꯠ ꯊꯥꯗꯅ ꯆꯦꯟꯊꯣꯛꯈ꯭ꯔꯦ꯫ ꯄꯣꯏꯔꯩ ꯏꯉꯛ ꯉꯛꯅ ꯐꯣꯟꯒꯤ ꯁ꯭ꯀ꯭ꯔꯤꯟꯗꯨ ꯌꯦꯡꯍꯧꯔꯤ꯫ ꯁꯤꯡꯉꯦꯜꯗꯨ ꯂꯥꯏꯟꯗ ꯂꯩꯔꯝꯕꯗꯨꯗ ꯅꯣꯛꯃꯤ ꯅꯣꯛꯃꯤ ꯇꯧꯗꯨꯅ, "ꯃꯆꯥꯊꯣꯏ꯫" ꯁꯤꯡꯉꯦꯜ ꯏꯁꯥꯎ ꯁꯥꯎꯕꯒꯤ ꯈꯣꯟꯖꯦꯜꯗ ꯈꯨꯝꯂꯛꯏ, "ꯀꯅꯥꯒꯤ ꯃꯆꯥꯊꯣꯏ? ꯍꯧꯖꯤꯛꯀꯤ ꯅꯨꯄꯤꯗꯨ ꯀꯅꯥꯅꯣ?" "ꯏꯁ, ꯁꯥꯎꯔꯤꯔꯣ ꯍꯥꯏꯁꯦ?" "ꯁꯥꯎꯔꯤꯅꯤ꯫ ꯌꯥꯝ ꯊꯨꯅ ꯍꯥꯏꯔꯛꯑꯣ ꯅꯨꯄꯤꯗꯣ꯫" ꯁꯤꯡꯉꯦꯜꯅ ꯁꯥꯎꯔꯤꯅꯤ ꯀꯥꯏꯅ ꯇꯧꯕꯗꯨꯗ ꯄꯣꯏꯔꯩꯗꯤ ꯂꯛꯅꯅꯤꯡꯂꯗꯨꯅ, "ꯄꯛꯇꯦꯀꯣ, ꯄꯛꯇꯦ꯫" "ꯇꯥꯝꯆꯥ꯫" "ꯑꯣ, ꯀꯔꯤꯅꯣ?" "ꯑꯩ ꯁꯨꯝ ꯁꯥꯎꯔꯛꯇꯣꯏꯅꯤ ꯌꯦꯡꯉꯨꯀꯣ꯫" "ꯁꯥꯎꯔꯛꯀꯅꯨ, ꯀꯤꯖꯩ꯫" "ꯑꯣ, ꯁꯨꯝ ꯀꯔꯦꯝꯅꯔꯒ ꯂꯩꯌꯦꯕꯁꯦ ꯀꯩꯒꯤꯅꯣ ꯍꯥꯏꯕꯅꯤꯗꯣ? ꯅꯨꯄꯤꯗꯨ ꯀꯅꯥꯅꯣ ꯍꯥꯏꯕꯅꯤ?" "ꯈꯪꯗꯤꯌꯦ ꯑꯩꯗꯤ꯫" "ꯌꯥꯔꯣꯏ ꯈꯪꯗꯕ꯫" "ꯈꯪꯗꯦ ꯍꯥꯏꯕ꯫" ꯐꯣꯟꯁꯤꯅ ꯀꯥꯏꯗ ꯊꯝꯂꯝꯕ?" "ꯐꯃꯨꯡꯗ꯫" "ꯑꯣ, ꯐꯃꯨꯡꯗ ꯂꯩꯕ ꯅꯪꯒꯤ ꯐꯣꯟꯗꯨꯕꯨ ꯄꯥꯏꯔꯛꯏꯕ ꯅꯨꯄꯤꯗꯣ ꯅꯪ ꯃꯁꯛ ꯈꯪꯗꯦꯕ?" "ꯑꯁ, ꯃꯆꯥꯊꯣꯏ, ꯃꯥ ꯉꯁꯤꯈꯛ ꯂꯥꯛꯄꯅꯤ꯫ ꯌꯨꯝꯁꯤꯒꯤ ꯃꯇꯦꯡ ꯁꯨꯝ ꯄꯥꯡꯕꯅꯤꯕ꯫" "ꯃꯁꯛꯇꯤ ꯐꯖꯕ꯭ꯔꯥ?" "ꯅꯪꯅ ꯍꯦꯜꯂꯤ꯫ ꯇꯧꯁꯤꯟꯅꯔꯛꯀꯅꯨ꯫ ꯑꯁꯦꯡꯕ꯫" "ꯁꯦꯡꯉꯝꯗ꯭ꯔꯗꯤ?" "ꯁꯦꯡꯉꯝꯗ꯭ꯔꯒꯅ ꯁꯦꯡꯅꯕ ꯏꯁꯤꯡꯅ ꯆꯥꯝꯊꯣꯛꯏꯗꯅ꯫" "ꯍ!" "ꯀꯩꯗꯧꯔꯝꯃꯤꯅꯣ?" "ꯀꯩꯝ ꯇꯧꯔꯝꯗꯦ꯫" "ꯅꯆꯤꯟ ꯊꯤꯅꯨ꯫ ꯀꯥꯏꯗ ꯊꯤꯔꯤꯕ?" "ꯀꯩꯅꯣꯝꯗꯤ ꯇꯧꯏꯗ, ꯑꯩ ꯈꯪꯉꯤ꯫" "ꯀꯩ ꯈꯪꯉꯤꯕ?" "ꯑꯩ ꯃꯤꯁ ꯇꯧꯔꯤ ꯅꯠꯇ꯭ꯔꯣ?" ꯁꯤꯡꯉꯦꯜ ꯈꯨꯝꯂꯛꯈꯤꯗ꯭ꯔꯦ꯫ ꯄꯣꯏꯔꯩ ꯑꯃꯨꯛꯀꯁꯨ ꯃꯈꯥ ꯇꯥꯏ꯫ "ꯇꯧꯏ ꯇꯧꯗꯦꯗꯣ ꯁꯠ ꯍꯥꯏꯔꯧꯅꯦ꯫" "ꯇꯧꯏ꯫ ꯑꯩꯅ ꯍꯥꯏꯗ꯭ꯔꯥ?" "ꯇꯝꯆꯥꯗꯤ ꯑꯩ ꯃꯤꯁ ꯇꯧꯗꯕ꯭ꯔꯣ?" "ꯃꯆꯥꯊꯣꯏ꯫" "ꯅꯪ ꯅꯆꯥꯁꯦ ꯅꯪꯅ ꯑꯗꯨꯝ ꯅꯤꯡꯁꯤꯡꯕ꯭ꯔꯥ?" "ꯅꯤꯡꯁꯤꯡꯗ꯭ꯔꯗꯤ?" "ꯆꯞ ꯃꯥꯟꯅꯩ꯫" "ꯏꯁ, ꯋꯥꯔꯤ ꯀꯥꯏꯗꯦ꯫ ꯑꯗꯣ ꯑꯩꯈꯣꯏ ꯆꯜꯗꯤ ꯀꯝꯗꯧꯔꯤ?" "ꯀꯩꯁꯨ ꯇꯧꯗꯦ꯫ ꯃꯥꯅ ꯅꯤꯡꯉꯥꯏ ꯇꯧꯔꯛꯀꯅꯤ ꯈꯟꯕꯗ ꯑꯩ ꯀꯣꯜ ꯇꯧꯅꯤꯡꯉꯁꯨ ꯉꯝꯗ꯭ꯔꯦ꯫" "ꯏꯆꯜꯗꯣ ꯁ꯭ꯀꯨꯜꯒ ꯆꯠꯄ ꯎꯕ꯭ꯔꯥ ꯅꯪꯕꯣ?" "ꯆꯠꯂꯤ꯫ ꯍꯥꯏꯕ ꯏꯟꯕ ꯏꯆꯜꯅꯤ꯫ ꯃꯕꯨꯡꯅ ꯂꯝ ꯍꯦꯟꯒꯅꯨ ꯍꯥꯏꯔꯝꯕ ꯅꯠꯇ꯭ꯔꯣ? ꯑꯗꯨ ꯇꯝꯆꯥ, ꯑꯩ ꯊꯝꯃꯒꯦ꯫ ꯍꯣꯔꯦꯟ ꯇꯧꯔꯛꯎꯀꯣ꯫" "ꯍꯣꯏ, ꯍꯣꯏ꯫ ꯍꯣꯔꯦꯟ ꯑꯃꯨꯛ ꯇꯧꯔꯛꯑꯒꯦ ꯑꯗꯨꯒ꯫" ꯑꯁꯤ ꯍꯥꯏꯗꯨꯅ ꯀꯣꯜꯗꯨ ꯊꯝꯅꯈ꯭ꯔꯦ꯫ ꯇꯦꯛ ꯇꯦꯛ ꯆꯠꯂꯤꯕ ꯒꯥꯔꯤꯒꯤ ꯀꯥꯇꯥ ꯃꯍꯥꯛꯀꯤ ꯇꯨꯡ ꯏꯟꯗꯨꯅ ꯑꯗꯨꯃꯛ ꯆꯠꯈꯤ꯫ ꯃꯇꯝ ꯃꯍꯥꯛꯁꯨ ꯐꯅ ꯀꯨꯏꯅꯗꯤ ꯍꯧꯖꯤꯟꯈ꯭ꯔꯦ꯫ ꯁꯨꯝ ꯏꯇꯠ ꯇꯠꯇꯅ ꯎꯅꯔꯕ, ꯄꯨꯟꯅꯁꯨ ꯂꯩꯃꯤꯟꯅꯔꯕꯁꯤꯗꯗꯤ ꯄꯣꯏꯔꯩꯒ ꯂꯩꯅꯥꯒꯁꯨ ꯏꯀꯨꯏ ꯀꯨꯏꯅꯕ ꯑꯣꯏꯗ꯭ꯔꯦ꯫ ꯂꯩꯅꯥꯒꯤ ꯊꯕꯛ ꯐꯕ, ꯃꯕꯨꯛ ꯃꯔꯣꯜ ꯅꯥꯏꯗꯕ ꯃꯇꯧꯁꯤꯗ ꯄꯣꯏꯔꯩ ꯃꯆꯜ ꯑꯃꯒꯨꯝ ꯅꯨꯡꯁꯤ꯫ ꯑꯗꯨꯕꯨ ꯂꯩꯅꯥꯅꯗꯤ ꯄꯣꯏꯔꯩꯒꯤ ꯆꯤꯡꯂꯦꯝꯕ ꯅꯨꯄꯥ ꯃꯥꯟꯕ ꯃꯇꯧꯗꯨꯗ ꯂꯣꯟꯅ ꯂꯣꯟꯅ ꯅꯨꯡꯁꯤꯕ ꯍꯧꯔꯛꯂꯕꯅꯤ꯫ ꯄꯨꯝꯅꯃꯛꯇꯨꯕꯨ ꯈꯪꯖꯕ ꯅꯠꯇꯦ ꯅꯨꯄꯥ ꯃꯥꯅꯗꯤ꯫ ꯂꯩꯅꯥꯗꯨ ꯀꯤꯆꯟꯗ ꯆꯥ ꯂꯣꯜꯂꯤ꯫ ꯄꯣꯏꯔꯩꯁꯨ ꯀꯣꯏꯗꯅ ꯆꯪꯂꯛꯇꯨꯅ ꯗꯥꯏꯅꯤꯡ ꯆꯤꯌꯔ ꯑꯃ ꯆꯤꯡꯊꯣꯛꯇꯨꯅ ꯁꯠ ꯐꯝꯊꯩ꯫ "ꯆꯥ ꯂꯣꯏꯔꯕꯣ?" "ꯂꯣꯏꯔꯦ꯫" "ꯍꯥꯏꯔꯣꯗꯅ꯫" ꯑꯁꯤ ꯍꯥꯏꯗꯨꯅ ꯄꯣꯀꯦꯠꯇꯒꯤ ꯃꯣꯕꯥꯏꯜꯗꯨ ꯂꯧꯊꯣꯛꯂꯒ ꯃꯤꯁꯟꯗ ꯀꯣꯜ ꯇꯧꯁꯤꯜꯂꯤ꯫ "ꯂꯥꯎꯗꯅ, ꯆꯥ ꯂꯣꯏꯔꯦ꯫" ꯍꯥꯏꯈꯤꯕꯒꯤ ꯏꯀꯥꯟ ꯀꯥꯟꯅꯗꯦ ꯃꯤꯁꯟꯁꯨ ꯌꯧꯁꯤꯜꯂꯛꯏ, ꯑꯗꯨꯒ ꯃꯥꯁꯨ ꯐꯝꯊꯔꯛꯏ꯫ ꯂꯩꯅꯥ ꯆꯥ ꯀꯞ ꯑꯅꯤ ꯄꯨꯔꯛꯇꯨꯅ ꯑꯅꯤꯗꯨ ꯄꯤꯔꯛꯏ꯫ ꯃꯤꯁꯟꯅ, "ꯑꯦ, ꯑꯆꯥꯄꯣꯠ ꯌꯥꯎꯗ꯭ꯔꯣ?" "ꯂꯣꯏꯊꯣꯛꯈ꯭ꯔꯦ꯫" "ꯂꯩꯔꯨꯆꯣꯗꯅ꯫" "ꯄꯩꯁꯥ꯫" ꯕꯤꯁꯟ ꯁꯦꯜ ꯈꯔ ꯃꯆꯜꯗ ꯄꯤꯔꯛꯏ꯫ ꯂꯩꯅꯥꯁꯨ ꯁꯦꯜꯗꯨ ꯂꯧꯗꯨꯅ ꯐꯠ ꯆꯠꯈꯤ꯫ ꯄꯣꯏꯔꯩꯅ, "ꯏꯆꯟꯅꯨꯄꯤꯒꯥꯏꯁꯦ ꯅꯨꯡꯁꯤꯕꯖꯥꯠꯅꯤꯀꯣ꯫" "ꯑꯩꯒꯤꯁꯨ ꯃꯕꯨꯡ ꯅꯤꯡꯕꯤ, ꯍꯥꯏꯔꯤꯈꯩ ꯌꯥꯕꯤ, ꯃꯔꯝ ꯃꯣꯛꯄꯤ ꯏꯆꯜ ꯁꯅꯥ ꯑꯃ ꯂꯩꯍꯧꯔꯤ꯫ ꯑꯩꯅ ꯍꯥꯏꯔꯤꯈꯩꯁꯨ ꯌꯥꯗꯣꯏꯅꯤ꯫" "ꯅꯍꯥꯟꯃꯨꯛ ꯅꯤꯡꯉꯥꯏ ꯇꯧꯍꯧꯕꯗꯨꯔꯣ?" "ꯐꯣꯟꯒ ꯇꯧꯕꯤꯗ꯭ꯔꯣ?" "ꯇꯧꯗ꯭ꯔꯦ꯫" "ꯑꯦ, ꯀꯩꯒꯤ?" "ꯃꯥꯅ ꯇꯧꯔꯛꯀꯗꯕ ꯅꯤꯡꯉꯥꯏꯗꯣ ꯑꯗꯨ ꯇꯥꯕ ꯉꯝꯃꯣꯏꯗꯕ, ꯑꯗꯨꯅ ꯑꯗꯨꯝ ꯇꯧꯗ꯭ꯔꯦ꯫" ꯑꯅꯤꯗꯨ ꯋꯥꯔꯤꯁꯨ ꯐꯅ ꯀꯨꯏꯅ ꯁꯥꯟꯅꯔꯦ꯫ ꯆꯥꯗꯨꯁꯨ ꯏꯪꯁꯤꯜꯂꯛꯂꯦ꯫ ꯂꯩꯅꯥꯗꯤ ꯆꯪꯂꯛꯇ꯭ꯔꯤ꯫ "ꯍꯥꯏ, ꯀꯩꯗꯧꯔꯖꯥꯠꯅꯣ ꯃꯗꯨ ꯑꯉꯥꯡꯗꯨꯅ? ꯃꯤꯒ ꯌꯥꯝ ꯆꯤꯜꯂꯖꯥꯠꯂꯣ?" ꯑꯁꯤ ꯍꯥꯏꯗꯨꯅ ꯄꯣꯏꯔꯩ ꯍꯧꯒꯠꯇꯨꯅ ꯐꯠ ꯊꯣꯛꯈ꯭ꯔꯦ꯫ ꯁꯣꯝꯗꯅ ꯂꯩꯅꯥꯅ ꯑꯆꯥꯄꯣꯠ ꯂꯩꯕ ꯂꯣꯏꯔꯒ ꯊꯣꯔꯛꯄꯗꯅꯤ ꯇꯣꯝꯊꯤꯟꯅ, "ꯉꯥꯏꯈꯣ ꯂꯩꯅꯥ꯫" "ꯀꯩꯗꯧꯔꯦ ꯇꯣꯝꯊꯤꯟ?" "ꯑꯩꯅ ꯍꯥꯏꯕꯗꯣ ꯀꯃꯥꯏꯅ ꯇꯧꯁꯦꯕ?" "ꯑꯩ ꯌꯥꯕ ꯉꯝꯃꯣꯏ ꯍꯥꯏꯈ꯭ꯔꯦ꯫" "ꯑꯩꯗꯤ ꯌꯥꯗꯕ ꯌꯥꯔꯣꯏ ꯍꯥꯏꯈ꯭ꯔꯦ꯫" "ꯇꯣꯝꯊꯤꯟ, ꯑꯩ ꯊꯕꯛ ꯌꯥꯝ ꯆꯤꯟꯕ ꯃꯤꯅꯤ꯫ ꯊꯣꯛ, ꯑꯩ ꯆꯠꯀꯦ꯫" "ꯌꯥꯔꯦ ꯍꯥꯏꯗ꯭ꯔꯤꯐꯥꯎ ꯆꯠꯄ ꯌꯥꯔꯣꯏ꯫" "ꯅꯪꯒꯤꯁꯦ ꯃꯤ ꯎꯁꯤꯠꯇ꯭ꯔꯤꯔꯣ?" ꯇꯥꯟꯖꯥꯗꯨꯗ ꯄꯣꯏꯔꯩꯗꯨ ꯒꯦꯠ ꯐꯠ ꯍꯥꯡꯗꯨꯅ ꯊꯣꯔꯛꯂꯒ, "ꯀꯩꯗꯧꯔꯦ ꯂꯩꯅꯥ?" ꯑꯁꯤ ꯍꯥꯏꯗꯨꯅ ꯆꯪꯁꯤꯜꯂꯤ꯫ ꯂꯩꯅꯥ ꯇꯣꯝꯊꯤꯟꯗ ꯎꯁꯤꯠꯇꯅ ꯌꯦꯡꯗꯨꯅ, "ꯊꯕꯛ ꯂꯩꯇꯕ ꯃꯤ ꯌꯥꯎꯔꯦꯌꯦ꯫" ꯄꯣꯏꯔꯩ ꯎꯕꯗ ꯇꯣꯝꯊꯤꯟ ꯃꯨꯟꯅ ꯌꯦꯡꯂꯛꯏ꯫ ꯆꯞ ꯃꯥꯟꯅꯕ ꯃꯑꯣꯡꯗ ꯄꯣꯏꯔꯩꯁꯨ ꯇꯣꯝꯊꯤꯟꯗ ꯈꯥꯅ ꯌꯦꯡꯂꯤ꯫ ꯆꯨꯝꯃꯤ, ꯇꯣꯝꯊꯤꯟꯁꯤ ꯃꯃꯥꯡꯗ ꯄꯣꯏꯔꯩꯒ ꯅꯨꯡꯉꯥꯏꯅꯗꯕ ꯂꯩꯅꯕꯗ ꯅꯠꯇꯅ ꯐꯨꯅꯕ ꯐꯥꯎꯕ ꯌꯥꯎꯈ꯭ꯔꯦ ꯁꯤꯡꯉꯦꯜꯒꯤ ꯃꯔꯝꯒꯤ꯫ ꯉꯁꯤꯁꯨ ꯑꯃꯨꯛ ꯂꯩꯅꯥꯒꯤ ꯃꯔꯝꯒꯤ ꯃꯐꯝꯁꯤꯗ ꯊꯦꯡꯅꯔꯦ꯫ "ꯑꯣ, ꯃꯐꯝꯁꯤꯗꯁꯨ ꯑꯃꯨꯛ꯫ ꯅꯨꯄꯤꯁꯤꯡꯁꯦ ꯅꯪꯒꯤ ꯂꯣꯏꯅ ꯑꯣꯏꯅꯤ ꯁꯤꯅꯤꯅꯦ꯫" ꯄꯣꯏꯔꯩꯅ, "ꯋꯥꯒꯤ ꯋꯥ ꯆꯨꯝꯅ ꯉꯥꯡꯉꯨ꯫ ꯃꯗꯨꯅ ꯅꯪꯒꯤ ꯑꯐꯕ ꯑꯣꯏꯅꯤ꯫" "ꯙꯞ ꯀꯥꯏꯗ꯭ꯔꯣ ꯅꯪꯒꯤꯗꯨꯕꯣ? ꯅꯋꯥ ꯂꯧꯗꯦꯍꯦ꯫ ꯂꯋꯥꯏ ꯅꯨꯄꯥ ꯐꯨꯋꯥꯎꯅꯕꯗ ꯉꯁꯤꯗꯤ ꯅꯈꯣꯡ ꯅꯊꯣꯡꯅ ꯅꯃꯪ ꯊꯤꯕ ꯂꯥꯏꯗꯅ꯫" ꯄꯣꯏꯔꯩ ꯇꯣꯝꯊꯤꯟꯒꯤ ꯃꯃꯥꯏꯗ ꯀꯤꯟ ꯐꯖꯕ ꯑꯃ ꯊꯣꯛ ꯂꯥꯟꯁꯤꯜꯂꯤ꯫ "ꯁꯤ ꯈꯪꯕ꯭ꯔꯥ?" ꯇꯣꯝꯊꯤꯟꯁꯨ ꯃꯈꯨꯠ ꯍꯜꯂꯛꯏ꯫ ꯑꯅꯤꯗꯨ ꯑꯉꯝ ꯇꯥꯟꯅꯔꯛꯏ꯫ ꯐꯨꯕꯗꯤ ꯄꯣꯏꯔꯩꯅ ꯐꯅ ꯊꯤꯅ ꯐꯨꯕꯤꯔꯦ ꯇꯣꯝꯊꯤꯟꯗꯨ꯫ ꯂꯩꯅꯥ ꯄꯣꯏꯔꯩꯕꯨ ꯃꯈꯨꯠ ꯄꯥꯏꯗꯨꯅ ꯈꯥꯝꯗꯣꯛꯏ꯫ "ꯗꯥ ꯄꯣꯏꯔꯩ, ꯌꯥꯔꯦ ꯇꯣꯛꯑꯣ꯫ ꯆꯪꯉꯁꯤ ꯂꯥꯛꯑꯣ꯫ ꯑꯁ, ꯀꯀꯥꯍꯣꯏ ꯎꯔꯗꯤ ꯐꯖꯗ꯭ꯔꯦꯕ꯫ ꯁꯦ, ꯇꯣꯛꯑꯣꯕ꯫ ꯗꯥ ꯄꯣꯏꯔꯩ ꯃꯥꯟꯅꯔꯨꯅꯣꯕ, ꯑꯉꯥꯎꯕꯅꯦ꯫" ꯂꯩꯅꯥꯅ ꯈꯥꯝꯕꯗꯒꯤ ꯄꯣꯏꯔꯩꯁꯨ ꯇꯣꯛꯂꯦ, ꯇꯣꯝꯊꯤꯟꯁꯨ ꯁꯦꯠꯂꯤ ꯁꯦꯠꯂꯤ ꯆꯠꯈꯤ꯫ ꯃꯃꯤꯠꯇꯨꯅꯗꯤ ꯈꯥꯅ ꯌꯦꯡꯂꯝꯃꯤ꯫ "ꯋꯥꯠꯇꯦ꯫" ꯄꯣꯏꯔꯩꯅ, "ꯃꯇꯨꯡ ꯍꯧꯔꯗꯤ ꯁꯤꯔꯦ ꯈꯪꯉꯨ꯫" ꯑꯁꯤ ꯍꯥꯏꯗꯨꯅ ꯂꯩꯅꯥꯒ ꯆꯪꯃꯤꯟꯅꯈ꯭ꯔꯦ꯫ ꯇꯣꯝꯊꯤꯟꯅꯁꯨ ꯄꯣꯏꯔꯩꯕꯨ ꯃꯕꯨꯛꯅꯤꯡꯗ ꯍꯦꯟꯅ ꯌꯦꯛꯈ꯭ꯔꯦ꯫ ꯇꯥꯟꯖꯥ ꯐꯪꯕꯗ ꯂꯃꯟ ꯈꯨꯝꯂꯒꯦ ꯍꯥꯏꯅ ꯂꯦꯞꯈ꯭ꯔꯦ꯫ ꯊꯣꯛꯈ꯭ꯔꯤꯕ ꯊꯧꯗꯣꯛ ꯑꯗꯨꯕꯨ ꯅꯤꯡꯁꯤꯡꯂꯒ ꯂꯩꯅꯥꯗꯤ ꯄꯣꯏꯔꯩꯒꯤ ꯅꯨꯄꯥ ꯊꯣꯛꯄ ꯃꯇꯧ ꯑꯗꯨꯇꯕꯨ ꯈꯟꯖꯗꯨꯅ ꯂꯩꯈ꯭ꯔꯦ꯫ ꯅꯨꯡꯁꯤꯕꯁꯨ ꯍꯦꯟꯈ꯭ꯔꯦ꯫ ꯊꯤꯉꯥꯎ ꯂꯩꯉꯥꯎ ꯄꯪꯂꯩ ꯂꯩꯖꯕꯤ ꯃꯍꯥꯛꯇꯣ ꯉꯁꯤꯗꯤ ꯑꯄꯥꯝꯕ ꯃꯁꯛ ꯈꯪꯂꯛꯂꯦ, ꯅꯨꯡꯁꯤꯕ ꯍꯩꯔꯛꯂꯦ ꯊꯃꯣꯏꯗ꯫ ꯅꯨꯃꯤꯗꯥꯡꯅꯤ꯫ ꯁꯤꯡꯉꯦꯜꯒ ꯄꯣꯏꯔꯩꯒ ꯋꯥꯔꯤ ꯇꯧꯔꯤ꯫ ꯂꯩꯅꯥꯅ ꯁꯣꯝꯗ ꯃꯨꯠ ꯁꯥꯒꯠꯆꯔꯤ꯫ ꯅꯣꯛꯐꯩ ꯅꯣꯛꯐꯩꯒ ꯇꯧꯗꯨꯅ ꯃꯨꯔꯨꯝ ꯃꯨꯔꯨꯝꯒ ꯁꯣꯜꯂꯤ ꯄꯣꯠꯅꯤ꯫ ꯃꯥꯒꯤ ꯅꯨꯄꯥ ꯈꯨꯊꯣꯛꯇꯣ, ꯋꯥ! ꯑꯩ ꯍꯟꯖꯤꯜꯂꯛꯇꯕꯒꯤ ꯑꯩꯈꯣꯏ ꯗꯥꯅꯒ ꯂꯥꯛꯇꯕꯤ ꯃꯥ ꯑꯣꯏꯅꯒ ꯂꯥꯛꯑꯦ ꯍꯥꯏꯕ꯫ ꯃꯥꯒꯤꯗꯣ ꯑꯩ ꯅꯨꯡꯁꯤꯔꯤ ꯖꯥꯠꯂꯥ? ꯑꯁ, ꯈꯪꯗꯦꯗ꯫ ꯑꯗꯨꯏꯁꯨ ꯑꯩꯗꯤ ꯅꯨꯡꯁꯤꯔꯤ꯫ ꯑꯁꯤ ꯍꯥꯏꯗꯨꯅ ꯍꯨꯔꯥꯟꯕꯤꯗꯧꯅ ꯀꯥꯗꯨꯗꯒꯤ ꯑꯃꯨꯛ ꯆꯦꯟꯊꯣꯔꯛꯂꯦ꯫ ꯑꯗꯨꯒ ꯄꯣꯏꯔꯩꯒꯤ ꯀꯥ ꯃꯄꯥꯗꯨꯗ ꯆꯞ ꯑꯃꯨꯛ ꯂꯦꯞꯄꯤ꯫ ꯊꯣꯡ ꯍꯥꯡꯕ꯭ꯔꯥ ꯂꯣꯟꯕ꯭ꯔꯥ ꯌꯦꯡꯉꯤ, ꯑꯗꯨꯁꯨ ꯂꯣꯜꯂꯝꯃꯤ꯫ ꯂꯩꯅꯥ ꯊꯣꯡꯗꯨꯗ ꯃꯅꯥꯗꯨ ꯅꯞꯁꯤꯟꯗꯨꯅ ꯃꯅꯨꯡꯗ ꯁꯥꯟꯅꯔꯤꯕ ꯋꯥꯔꯤꯗꯨ ꯇꯥꯔꯤ꯫ ꯐꯣꯟꯗꯒꯤ ꯉꯥꯡꯂꯛꯄꯗꯤ ꯇꯥꯗꯦ, ꯄꯣꯏꯔꯩꯅ ꯉꯥꯡꯕꯗꯤ ꯇꯥꯏ꯫ "ꯉꯁꯥꯏꯗꯤ ꯏꯆꯜ ꯁꯅꯥꯒ ꯋꯥꯔꯤ ꯁꯥꯟꯅꯩ꯫ ꯑꯩ ꯂꯩꯇ꯭ꯔꯁꯨ ꯃꯣꯏ ꯃꯅꯝꯃꯅ ꯌꯥꯝ ꯇꯣꯏꯅ ꯌꯦꯡꯕꯤ ꯍꯥꯏꯔꯛꯏ꯫" ꯐꯣꯟꯗꯒꯤ ꯀꯔꯤ ꯍꯥꯏꯔꯛꯄꯅꯣ ꯈꯪꯗꯦ, ꯄꯣꯏꯔꯩ ꯍꯥꯏꯐꯦꯠ ꯅꯣꯛꯂꯒ, "ꯑꯣ, ꯃꯣꯏ ꯃꯅꯝꯃ, ꯃꯅꯝꯃ ꯑꯀꯦꯕꯤ꯫" ꯂꯩꯅꯥ ꯃꯃꯥꯏꯗꯨ ꯁꯨꯛꯇꯨꯅ ꯃꯥꯒꯤ ꯀꯥꯗ ꯑꯃꯨꯛ ꯆꯪꯁꯤꯟꯈꯤ, ꯑꯗꯨꯒ ꯃꯨꯔꯨꯝ ꯃꯨꯔꯨꯝ ꯁꯣꯜꯂꯤ꯫ "ꯃꯣꯏ ꯃꯅꯝꯃ ꯀꯥꯏꯅ꯫ ꯑꯩꯅ ꯀꯔꯤꯅꯣ ꯃꯗꯨꯗꯤ? ꯈꯪꯉꯤ, ꯑꯥꯗ ꯁꯨꯛꯆꯠ ꯆꯠꯍꯜꯂꯣꯏꯕ꯫ ꯌꯦꯡꯉꯨꯀꯣ ꯃꯥ꯫ ꯁꯨꯛ ꯐꯥꯖꯤꯜꯂꯒ ꯊꯝꯃꯗꯧꯅꯦꯕ ꯑꯩꯅ꯫" ꯑꯁꯤ ꯍꯥꯏꯗꯨꯅ ꯐꯃꯨꯡꯗ ꯐꯠ ꯆꯣꯡꯈꯠꯇꯨꯅ ꯇꯨꯝꯈ꯭ꯔꯦ꯫ ꯊꯔꯛꯀꯤ ꯐꯤꯕꯝ ꯂꯨꯁꯤꯜꯂꯛꯄꯅ ꯁꯦꯜ ꯄꯥꯏꯕ ꯏꯃꯨꯡꯒ ꯑꯣꯏꯔꯦ꯫ ꯃꯄꯥꯅ ꯄꯨꯅꯕ ꯁꯦꯝ ꯁꯥꯕ ꯂꯣꯏꯈ꯭ꯔꯦ꯫ ꯂꯩꯅꯥ ꯐꯤꯔꯣꯜꯁꯤꯡꯗꯨ ꯂꯣꯏꯁꯤꯟ ꯂꯣꯏꯁꯤꯟꯅ ꯋꯥ ꯉꯥꯡꯕꯁꯨ ꯂꯦꯞꯇꯦ꯫ "ꯅꯣꯏ ꯂꯩꯇ꯭ꯔꯗꯤ ꯑꯩꯁꯨ ꯌꯨꯝꯗ ꯂꯩꯔꯨꯕ ꯇꯥꯕꯅꯤꯅꯦ꯫" ꯄꯣꯏꯔꯩꯅ, "ꯂꯩꯔꯨꯅꯨꯗ, ꯅꯊꯟ ꯂꯩꯌꯨ ꯀꯩꯅꯣ ꯁꯤꯗ꯫" "ꯅꯪꯒ ꯂꯩꯁꯤ꯫" ꯃꯆꯜꯒꯤ ꯋꯥꯉꯥꯡꯗꯨꯗ ꯕꯤꯁꯟ ꯃꯇꯤꯟꯗꯨ ꯈꯪꯉꯥ ꯍꯥꯏ꯫ ꯄꯣꯏꯔꯩꯗꯤ ꯀꯩꯁꯨ ꯀꯟꯅ ꯅꯣꯛꯇꯨꯅ, ꯑꯩꯈꯣꯏꯗꯤ ꯏꯃꯥ ꯂꯥꯌꯦꯡꯕ ꯆꯠꯆꯗꯧꯔꯤ, ꯁꯪꯖꯗꯕꯗꯣ꯫" ꯕꯤꯁꯟꯅ, "ꯂꯩꯅꯥ, ꯅꯪ ꯊꯣꯛꯈ꯭ꯔꯣ꯫" "ꯀꯩꯒꯤꯅꯣ ꯗꯗꯥ?" "ꯑꯩ ꯁꯣꯔ ꯐꯨꯟꯗꯧꯔꯤ꯫" "ꯅꯪ ꯑꯣꯏꯅ ꯊꯣꯛꯈ꯭ꯔꯣꯆꯣ, ꯁꯣꯔ ꯐꯨꯜꯂꯗꯤ ꯃꯄꯥꯟꯗ ꯉꯥꯏꯍꯥꯛ ꯂꯩꯔꯨꯆꯣ꯫" ꯃꯕꯨꯡ ꯃꯆꯜꯒꯤ ꯋꯥꯔꯤꯗꯨꯗ ꯄꯣꯏꯔꯩꯁꯨ ꯌꯥꯎꯁꯤꯜꯂꯛꯏ꯫ "ꯑꯗꯨ ꯑꯣꯏꯒꯅ ꯑꯩ ꯑꯣꯏꯅ ꯊꯣꯛꯈ꯭ꯔꯣ ꯍꯥꯏꯕ꯭ꯔꯣ?" ꯂꯩꯅꯥꯅ ꯐꯠ ꯈꯨꯝꯂꯛꯏ꯫ "ꯅꯪꯗꯤ ꯌꯥꯗꯦ꯫" ꯕꯤꯁꯟ ꯃꯇꯤꯟꯗꯨ ꯈꯪꯉꯥ ꯍꯥꯏꯔꯛꯏ꯫ ꯃꯆꯜꯒꯤ ꯃꯇꯧ ꯃꯨꯟꯅ ꯈꯪꯕ ꯃꯍꯥꯛꯅꯤ꯫ ꯃꯆꯜꯅ ꯄꯣꯏꯔꯩꯕꯨ ꯅꯨꯡꯁꯤꯕꯗꯨꯁꯨ ꯃꯌꯦꯛ ꯁꯦꯡꯅ ꯈꯪꯉꯤ ꯕꯤꯁꯟ꯫ ꯑꯗꯨꯅ ꯋꯥꯔꯤꯗꯨ ꯊꯩꯗꯣꯔꯛꯏ꯫ "ꯏꯇꯥꯎ, ꯀꯩꯗꯧꯉꯩꯅꯣ ꯑꯩꯈꯣꯏꯅ ꯆꯠꯇꯣꯏꯁꯤꯕꯣ?" "ꯍꯌꯦꯡꯒꯤ ꯃꯊꯪꯗ꯫" "ꯑꯩꯈꯣꯏ ꯗꯥꯁꯨ ꯌꯥꯎꯗꯣꯏꯔꯥ ꯍꯥꯏꯁꯦ?" ꯕꯤꯁꯟꯅ, "ꯌꯥꯎꯗ꯭ꯔꯗꯤ ꯀꯩꯅꯣ? ꯈꯔ ꯀꯣꯏꯊꯔꯨꯒꯦ ꯅꯕꯨꯡ ꯍꯣꯏ꯫" "ꯍꯥ, ꯀꯣꯏꯌꯨ, ꯀꯣꯏꯌꯨ꯫ ꯆꯨꯖꯥꯛ ꯌꯣꯟꯕꯤ ꯑꯃꯗꯤ ꯐꯪꯕ ꯑꯣꯏꯖꯧꯀꯣ ꯅꯪ꯫" ꯇꯥꯟꯖꯥꯗꯨꯗ ꯄꯣꯏꯔꯩꯒꯤ ꯐꯣꯟꯗ ꯀꯣꯜ ꯑꯃ ꯂꯥꯛꯏ꯫ ꯄꯣꯏꯔꯩ ꯑꯅꯤꯗꯨꯗ ꯍꯥꯏꯐꯦꯠ ꯌꯦꯡꯂꯝꯗꯨꯅ ꯊꯣꯛꯈ꯭ꯔꯦ꯫ ꯊꯣꯛꯈ꯭ꯔꯤꯕ ꯄꯣꯏꯔꯩꯗ ꯌꯦꯡꯗꯨꯅ ꯃꯆꯜ ꯈꯛꯇꯃꯛ ꯇꯥꯅꯕ ꯃꯑꯣꯡꯗ ꯕꯤꯁꯟꯅ, "ꯎꯔꯦꯗꯅ꯫" "ꯀꯩꯅꯣ?" "ꯊꯣꯛꯈ꯭ꯔꯤꯁꯦ ꯀꯣꯜ ꯇꯧꯔꯛꯄꯒꯤ꯫" "ꯀꯅꯥꯅꯣ?" "ꯃꯣꯏ ꯀꯩꯅꯣ?" "ꯀꯩꯅꯣ? ꯀꯩꯅꯣꯗꯤ ꯀꯩꯅꯣ?" "ꯑꯣ, ꯃꯣꯏꯒꯤꯅꯦ, ꯁꯝꯊꯤꯡ ꯁꯝꯊꯤꯡ꯫" ꯂꯩꯅꯥꯗꯨ ꯀꯩꯁꯨ ꯈꯨꯝꯗꯕꯤ ꯃꯆꯤꯟꯗꯨ ꯄꯩꯊꯣꯛꯂꯒ ꯂꯩꯈꯤ꯫ ꯅꯨꯃꯤꯗꯥꯡꯗꯨꯁꯨ ꯃꯌꯥꯝꯗꯨ ꯃꯔꯥꯡ ꯃꯔꯥꯡ ꯇꯧꯔꯤ꯫ ꯂꯩꯅꯥꯗꯤ ꯃꯇꯝ ꯈꯔ ꯄꯣꯏꯔꯩꯕꯨ ꯎꯔꯣꯏ ꯈꯟꯕꯗ ꯕꯤꯠ ꯂꯩꯇ꯭ꯔꯕꯅꯤ꯫ ꯆꯥꯛ ꯊꯣꯡꯂꯤꯅꯤ ꯀꯥꯏꯅꯒ ꯇꯧꯔꯤꯕꯗꯨꯁꯨ ꯃꯥꯅ ꯆꯪꯅ ꯇꯧꯕ ꯅꯠꯇꯦ꯫ ꯃꯥꯅ ꯑꯗꯨꯝꯅ ꯂꯩꯔꯤꯉꯩ ꯄꯣꯏꯔꯩꯁꯨ ꯀꯤꯆꯟꯗ ꯆꯪꯉꯛꯇꯨꯅ, "ꯀꯩꯅꯣ ꯃꯪꯉ ꯂꯩꯗꯨꯅ?" ꯂꯩꯅꯥ ꯈꯨꯝꯗꯦ꯫ ꯄꯣꯏꯔꯩ ꯑꯃꯨꯛꯁꯨ ꯍꯪꯂꯛꯏ꯫ "ꯂꯩꯅꯥ, ꯍꯩꯃꯥ, ꯅꯁꯥ ꯉꯝꯗ꯭ꯔꯕꯣ ꯅꯪꯕꯣ? ꯂꯩꯅꯥ!" "ꯑꯝꯇ ꯇꯨꯃꯤꯟ ꯂꯩꯌꯨꯗ, ꯃꯊꯥ ꯌꯥꯝ ꯁꯥꯔꯤꯖꯥꯠꯅꯤꯀꯣ ꯑꯩ꯫" "ꯀꯩꯒꯤ ꯃꯊꯥꯅꯣꯕ ꯅꯪ ꯁꯥꯏꯗꯨꯕꯣ? ꯍꯥ? ꯃꯪꯉꯤꯁꯤ ꯀꯩꯒꯤꯅꯣ ꯍꯥꯏꯕꯅꯤ? ꯁꯦ, ꯍꯥꯏꯔꯣꯁꯦ, ꯏꯕꯨꯡ ꯂꯩꯔꯤꯁꯤꯗꯤ꯫" ꯂꯩꯅꯥꯗꯣ ꯏꯟꯁꯥꯡ ꯊꯣꯡꯂꯝꯕꯗꯒꯤ ꯈꯥꯕꯩꯋꯣ ꯀꯩꯋꯣ ꯇꯧꯗꯨꯅ, "ꯍꯣ, ꯅꯪꯒꯤ ꯃꯊꯥꯅꯤ ꯑꯩꯅ ꯁꯥꯔꯤꯁꯦ꯫" ꯄꯣꯏꯔꯩ ꯇꯨꯡꯂꯣꯝꯗ ꯈꯖꯤꯛ ꯍꯜꯂꯤ, ꯅꯣꯛꯁꯨ ꯅꯣꯛꯏ ꯃꯇꯧꯗꯨꯗ꯫ "ꯑꯥꯏ, ꯑꯥꯏ, ꯃꯇꯥ ꯑꯃꯒꯤ ꯑꯉꯥꯡꯅꯤꯅꯦ꯫ ꯁꯣꯅꯣ ꯆꯨꯕ꯭ꯔꯥ ꯆꯨꯗ, ꯉꯥꯎꯕ꯭ꯔꯥ ꯉꯥꯎꯗ, ꯄꯨꯔꯥ ꯕꯦꯔꯥꯅꯤꯀꯣ ꯅꯪ꯫" "ꯀꯩꯒꯤ ꯉꯥꯎꯗꯕ? ꯉꯥꯎꯔꯤꯅꯦ ꯑꯩꯒꯤꯁꯦ, ꯉꯥꯎꯔꯤꯕ, ꯈꯪꯉꯕ? ꯉꯥꯎꯔꯤꯕ꯫" "ꯂꯩꯅꯥ, ꯅꯪꯕꯨ ꯂꯥꯏꯒ ꯑꯣꯛꯅꯔꯨꯕ꯭ꯔꯃꯤ?" "ꯂꯥꯏ ꯅꯠꯇꯦ ꯑꯣꯛꯅꯔꯤꯁꯤ, ꯅꯨꯄꯥꯅꯤ꯫ ꯑꯩꯅ ꯑꯣꯛꯅꯩꯁꯦ ꯅꯨꯄꯥꯅꯤ, ꯑꯗꯨꯅ ꯉꯥꯎꯔꯤꯕ꯫" ꯄꯣꯏꯔꯩ ꯐꯥꯒꯤ ꯇꯧꯗꯨꯅ, "ꯑꯩꯁ, ꯑꯉꯥꯡꯁꯦ ꯋꯥꯈꯜ ꯑꯃ ꯂꯥꯛꯄ ꯃꯥꯜꯂꯤꯗ꯫" ꯂꯩꯅ ꯄꯣꯏꯔꯩꯗ ꯄꯩꯔꯞ ꯌꯦꯡꯗꯨꯅ, "ꯗꯥ ꯄꯣꯏꯔꯩ, ꯅꯪꯁꯦ ꯒ꯭ꯌꯥꯟ ꯑꯁꯨꯛ ꯌꯥꯝ ꯇꯥꯗ꯭ꯔꯤꯁꯤ ꯀꯩꯒꯤꯅꯣ?" "ꯀꯅꯥ ꯍꯥꯏꯅꯣꯅꯦ ꯑꯗꯨꯏ ꯋꯥꯗꯨꯅ ꯑꯃꯨꯛ?" "ꯑꯩꯅ ꯍꯥꯏꯁꯤ ꯇꯥꯗ꯭ꯔꯣ?" ꯄꯣꯏꯔꯩ ꯋꯥꯈꯜꯗ ꯇꯨꯃꯤꯟ ꯈꯜꯂꯤ꯫ "ꯀꯩ ꯑꯉꯥꯡꯅꯣꯅꯦ ꯃꯁꯤꯕꯣ? ꯑꯩꯁꯦ ꯐꯅ ꯁꯥꯊꯤꯕ꯭ꯔꯅ ꯈꯟꯕꯅꯤ꯫ ꯑꯩꯈꯣꯏ ꯀꯞꯆꯦꯠꯄꯤꯗꯤ ꯑꯩꯅ ꯂꯥꯎꯍꯠꯄꯗ ꯀꯞꯄꯅꯤ꯫ ꯑꯗꯨꯒ ꯁꯤ ꯑꯉꯥꯡꯁꯤꯅ ꯑꯩꯉꯣꯟꯗ ꯑꯣꯏꯅ ꯙꯞ ꯇꯧ ꯂꯩꯔꯦ꯫ ꯀꯌꯥꯗꯅꯣ ꯌꯦꯡꯉꯨꯕ꯫" ꯂꯩꯅꯥ ꯑꯃꯨꯛꯁꯨ ꯂꯥꯎꯈꯠꯂꯛꯏ꯫ "ꯇꯥꯗ꯭ꯔꯣ ꯍꯥꯏꯕꯅꯦ ꯑꯩꯅ ꯍꯥꯏꯁꯦ?" "ꯇꯥꯏ ꯀꯩꯅꯣ, ꯅꯥꯀꯣꯡꯒꯁꯦ ꯁꯦꯒꯥꯏꯗꯧꯔꯦ ꯑꯋꯣꯏꯕ꯫ ꯏꯕꯦꯝꯃ, ꯅꯪ ꯁꯤꯕꯨ ꯀꯃꯥꯏ ꯉꯥꯡꯅꯁꯤꯒꯦ?" "ꯁꯤꯅꯤꯍꯦ!" "ꯁꯤꯖꯈꯤꯔꯣꯏꯀꯣ ꯑꯩ, ꯅꯨꯄꯤ ꯑꯉꯥꯡꯒ ꯊꯤꯗꯅ ꯈꯔ ꯂꯩꯖꯈꯤꯒꯦ꯫ ꯑꯗꯩ ꯅꯃꯥꯏ ꯊꯥꯖꯤꯜꯂꯛꯑꯅꯤ꯫" "ꯍꯩꯃꯥ!" "ꯀꯥꯎꯁꯤꯜꯂꯛꯎꯔꯣ ꯅꯪ?" "ꯀꯤꯖꯔꯦꯗ꯫" ꯑꯅꯤꯗꯨꯅ ꯀꯤꯆꯟꯗ ꯑꯗꯨꯝꯅ ꯋꯥꯔꯤ ꯁꯥꯟꯅꯔꯝꯂꯤꯕꯗꯨ ꯎꯕꯗ ꯃꯁꯜꯒꯤ ꯃꯒꯨꯟ ꯆꯞ ꯆꯥꯅ ꯈꯪꯕ ꯃꯤꯁꯟꯗꯤ ꯆꯪꯁꯤꯟꯕ ꯐꯥꯎ ꯉꯝꯖꯗꯦ꯫ ꯏꯉꯥꯎ ꯉꯥꯎꯖꯕꯤ ꯃꯁꯜꯅ ꯂꯥꯎ ꯈꯣꯡꯗꯅ ꯇꯧꯔꯝꯕꯗꯨꯗ ꯍꯥꯏꯕ ꯌꯥꯕ ꯌꯥꯗꯕ ꯋꯥ ꯂꯣꯏꯅ ꯍꯥꯏꯔꯝꯂꯗ꯭ꯔꯥ ꯍꯥꯏꯅ ꯏꯀꯥꯏꯕꯤꯒ ꯇꯧꯈ꯭ꯔꯦ ꯏꯕꯨꯡ ꯃꯥꯗꯤ꯫ ꯂꯩꯅꯥ ꯃꯈ꯭ꯋꯥꯡꯒ ꯃꯦꯠꯇꯅ, "ꯗꯥ ꯄꯣꯏꯔꯩ, ꯅꯪꯅ ꯑꯩꯁꯦ ꯀꯩ ꯑꯣꯏꯅ ꯎꯒꯦꯕ? ꯍꯥ? ꯁꯦꯡꯅ ꯍꯥꯏꯌꯨꯁꯦ ꯑꯝꯇ꯫" "ꯅꯪ ꯑꯣꯏꯅ ꯑꯗꯨꯝ ꯎꯏ ꯀꯩꯅꯣ꯫" "ꯑꯩꯅ ꯍꯥꯏꯗꯤ ꯀꯔꯝꯕ ꯃꯤꯠꯌꯦꯡꯅ ꯌꯦꯡꯒꯦ ꯍꯥꯏꯕ?" ꯄꯣꯏꯔꯩ ꯂꯩꯅꯥꯗ ꯍꯥꯏꯐꯦꯠ ꯌꯦꯡꯗꯨꯅ, "ꯁꯨꯃꯥꯏꯅ ꯁꯨꯝ ꯌꯦꯡꯉꯤ ꯀꯩꯅꯣ꯫ ꯄꯩꯅꯁꯨ ꯌꯦꯡꯉꯤ, ꯆꯨꯝꯅꯁꯨ ꯌꯦꯡꯉꯤ꯫ ꯀꯩꯗꯧꯔꯒꯦ?" "ꯉꯁꯤꯀꯣ ꯅꯨꯄꯥ ꯐꯨꯍꯩꯗꯤ ꯂꯩꯇꯦꯀꯣ꯫" ꯇꯥꯟꯖꯥꯗꯨꯗ ꯃꯤꯁꯟꯅ ꯊꯣꯡꯖꯤꯟ ꯂꯩꯔꯤꯕꯗꯨ ꯄꯣꯏꯔꯩꯅꯁꯨ ꯎꯔꯗꯨꯅ, "ꯚꯥꯏ, ꯀꯩꯅꯣ ꯑꯗꯨꯋꯥꯏ ꯂꯩꯗꯨꯕꯣ? ꯑꯝꯇ ꯊꯨꯅ ꯂꯥꯎꯁꯦ, ꯂꯩꯅꯥꯅ ꯑꯩ ꯍꯥꯠꯇꯧꯔꯦꯃꯤ꯫" ꯃꯤꯁꯟꯁꯨ ꯎꯄꯥꯏ ꯂꯩꯇ ꯆꯪꯉꯛꯇꯨꯅ, "ꯀꯔꯤ ꯇꯧꯅꯣꯏ ꯅꯣꯏ ꯑꯅꯤ?" "ꯀꯩꯅꯣ ꯗꯗꯥ, ꯃꯤꯒꯤ ꯅꯨꯄꯥ ꯄꯥꯈꯪꯁꯤꯒ ꯀꯔꯤ ꯇꯧꯗꯣꯔꯤꯒꯦ ꯑꯩꯕꯣ ꯆꯥꯛꯈꯨꯝꯁꯤꯗ?" ꯃꯤꯁꯟ ꯏꯄꯪ ꯄꯪꯅ, "ꯑꯣ꯫" ꯄꯣꯏꯔꯩꯅ, "ꯌꯥꯗ꯭ꯔꯦ ꯅꯨꯄꯥ, ꯅꯆꯟꯅꯨꯄꯤꯅ ꯁꯣꯏ ꯐꯨꯕꯤꯔꯅꯤ ꯅꯪ ꯑꯃ꯫ꯏꯕꯣ꯫ ꯑꯉꯥꯡ ꯌꯣꯜꯂ ꯆꯥꯅꯤꯀꯣ꯫" "ꯑꯩꯈꯣꯏ ꯗꯥ ꯈꯛꯇ ꯅꯠꯇꯦ, ꯅꯪꯁꯨꯅꯤ꯫" "ꯏꯃꯥꯏ!" "ꯀꯩꯒꯤ ꯏꯃꯥꯏ? ꯅꯃꯥꯏ ꯀꯥꯎꯁꯤꯜꯂꯛꯎꯔꯣ? ꯏꯃꯥꯏ ꯆꯥꯟꯅꯗꯦ ꯑꯩꯉꯣꯟꯗ꯫" "ꯍꯣꯏꯁꯦ, ꯍꯣꯏꯁꯦ, ꯃꯔꯝ ꯃꯣꯛꯄꯤꯅꯤ ꯏꯆꯜꯗꯤ꯫ ꯍꯌꯦꯡ ꯍꯜꯂꯛꯄꯗꯅꯦ ꯍꯥꯎꯕꯤ ꯃꯌꯥꯝ ꯂꯩꯔꯛꯀꯦ꯫ ꯍꯌꯦꯡ ꯅꯪ ꯂꯨꯍꯣꯡꯕꯗꯁꯨ ꯑꯋꯨꯟꯄꯣꯠ ꯃꯌꯥꯝ ꯍꯥꯞꯄꯤꯗꯣꯏꯅꯤꯁꯦ꯫" ꯍꯥꯏꯔꯝꯗꯨꯅ ꯄꯣꯏꯔꯩꯗꯨ ꯐꯠ ꯊꯣꯛꯈ꯭ꯔꯦ꯫ ꯂꯩꯅꯥꯗꯤ ꯄ꯭ꯔꯣꯛ ꯄ꯭ꯔꯣꯛ ꯆꯥꯛꯀ ꯌꯦꯡꯍꯧꯔꯤ꯫ "ꯂꯨꯍꯣꯡꯕꯗ ꯑꯋꯨꯟꯄꯣꯠ ꯍꯥꯞꯄꯤꯅꯤ ꯀꯥꯏꯅ꯫ ꯉꯁꯤꯅꯦ ꯑꯩꯅ ꯁꯥꯎꯔꯗꯤ ꯀꯣꯏ ꯆꯦꯟꯁꯤꯟꯗꯨꯅꯤ ꯌꯦꯡꯉꯨꯀꯣ꯫" ꯕꯤꯁꯟ ꯈꯖꯤꯛ ꯈꯧꯗꯦꯝꯗꯨꯅ, "ꯏꯆꯜꯈꯣꯏꯗꯤ ꯆꯥꯎꯔꯛ ꯁꯥꯡꯉꯕꯅꯤꯅ ꯃꯕꯨꯡ ꯑꯃ ꯂꯩꯔꯤꯒꯥꯏꯁꯦ ꯃꯤ ꯑꯣꯏꯅ ꯎꯕꯤ ꯄꯣꯟꯇꯦꯅꯦ꯫" "ꯑꯁ, ꯀꯥꯎꯕꯩꯅꯤꯕ꯫" "ꯀꯥꯎꯅꯤ꯫" "ꯗꯗꯥ꯫" "ꯀꯩꯅꯣ?" "ꯑꯝꯇ ꯍꯥꯏꯅꯕꯤꯌꯨ꯫" ꯕꯤꯁꯟ ꯉꯛꯅ, "ꯑꯦ, ꯀꯩꯅꯣ ꯍꯥꯏꯁꯦ?" "ꯗꯥ ꯄꯣꯏꯔꯩꯁꯦ꯫" "ꯆꯠꯊꯣꯏ, ꯑꯗꯨꯕꯨ ꯅꯕꯨꯡꯗ ꯍꯥꯏꯕ ꯌꯥꯕ ꯋꯥꯔꯣ?" "ꯌꯥꯝ ꯄꯥꯝꯃꯦꯕ ꯗꯥ, ꯑꯝꯇ ꯍꯥꯏꯅꯧꯋꯣ꯫ ꯑꯩꯅ ꯀꯞꯄꯒ ꯂꯩꯔꯗꯤ ꯗꯗꯥ ꯅꯪ ꯅꯨꯡꯉꯥꯏꯔꯣꯏꯗ꯫" "ꯂꯩꯅꯥ, ꯅꯪꯁꯦ ꯐꯔꯛ ꯌꯥꯝ ꯇꯥꯗꯧꯔꯤ꯫ ꯆꯥꯛꯇꯣ ꯄ꯭ꯔꯞ ꯄ꯭ꯔꯞ ꯂꯣꯏꯁꯤꯜꯂꯣ꯫" ꯍꯥꯏꯔꯝꯗꯨꯅ ꯕꯤꯁꯟꯁꯨ ꯊꯣꯛꯈꯤ꯫ ꯂꯩꯅꯥꯗꯤ ꯃꯨꯔꯨꯝ ꯃꯨꯔꯨꯝ ꯁꯣꯟꯈꯩ ꯆꯥꯛꯇꯨ ꯂꯣꯏꯁꯤꯜꯍꯧꯔꯤ꯫ ꯃꯊꯪꯒꯤ ꯑꯌꯨꯛꯇꯅꯤ, ꯁꯣꯝꯁꯤꯡꯒꯦꯜ ꯍꯣꯏ ꯌꯨꯝꯂꯣꯝꯗꯅꯤ꯫ ꯀꯨꯏꯔꯕꯒꯤ ꯃꯇꯨꯡꯁꯤꯗ ꯏꯊꯥ ꯊꯥꯖꯗꯅ ꯆꯅꯨꯁꯨ ꯂꯥꯛꯂꯝꯃꯤ꯫ ꯁꯤꯡꯒꯦꯜꯒꯤ ꯀꯥꯗ ꯃꯃꯥꯟꯅꯕꯤ ꯑꯅꯤꯗꯨ ꯐꯝꯗꯨꯅ ꯋꯥꯔꯤ ꯇꯧꯔꯤ꯫ ꯆꯅꯨꯅ, "ꯄꯥꯎꯗꯤ ꯐꯥꯎꯅꯗ꯭ꯔꯣ?" "ꯐꯥꯎꯅꯩ ꯑꯗꯨꯕꯨꯗꯤ꯫" "ꯀꯔꯝ ꯀꯥꯟꯗ ꯂꯥꯛꯇꯣꯏꯕ?" "ꯑꯗꯨꯗꯤ ꯈꯪꯗꯦ꯫" "ꯏꯕꯦꯝꯃ ꯅꯪ ꯑꯃ ꯈꯪꯗꯦ ꯈꯪꯗꯦ ꯇꯧ ꯂꯩꯔꯗꯤꯅꯦ, ꯃꯔꯥꯏꯅ ꯅꯨꯄꯤ ꯑꯃ ꯄꯨꯔꯒ ꯂꯥꯛꯆꯁꯅꯤꯀꯣ꯫" ꯁꯤꯡꯒꯦꯜ ꯁꯨꯛꯇꯣꯛꯇꯨꯅ, "ꯑꯁ, ꯑꯗꯨꯃꯥꯏꯅ ꯌꯥꯝ ꯍꯥꯏꯖꯤꯜꯂꯛꯀꯅꯨꯀꯣ, ꯑꯩ ꯁꯨꯝ ꯀꯞꯅꯤꯡꯉꯛꯇꯧꯔꯦꯕ꯫" "ꯀꯞꯅꯤꯡꯉꯛꯄ ꯅꯠꯇꯦ, ꯀꯞꯇꯅꯕ ꯆꯦꯛꯁꯤꯟꯖꯧ ꯍꯥꯏꯕ, ꯈꯪꯉꯕ? ꯅꯍꯥꯟꯁꯨ ꯅꯨꯄꯤꯅ ꯐꯣꯟ ꯄꯥꯏꯔꯦꯗꯥꯏꯅꯦ?" "ꯍꯣꯏ, ꯑꯩ ꯀꯩꯗꯧꯗꯣꯏꯅꯣ ꯈꯪꯗꯦ꯫ ꯇꯥꯝꯆꯥꯕꯨꯁꯨ ꯑꯩꯗꯤ ꯌꯥꯝ ꯊꯥꯖꯕꯅꯦ꯫ ꯃꯥꯅ ꯑꯩꯉꯣꯟꯗ ꯀꯩꯁꯨ ꯃꯤꯅꯝꯃꯣꯏ꯫ ꯇꯥꯝꯆꯥꯒꯤ ꯊꯃꯣꯏꯗꯣ ꯑꯩ ꯐꯖꯅ ꯈꯪꯉꯦꯕ꯫" "ꯍꯣꯏ, ꯍꯣꯏ, ꯅꯣꯏꯅꯕꯨꯅꯦ ꯑꯗꯨꯃꯥꯏꯅ ꯂꯦꯞꯅꯔꯗꯤ ꯌꯥꯝ ꯐꯩꯁꯦ꯫ ꯑꯗꯣ ꯑꯩꯒꯤ ꯋꯥꯗꯤ ꯆꯦꯛꯁꯤꯟꯖꯧꯁꯤꯗ ꯂꯩꯔꯦꯀꯣ꯫" ꯑꯁꯨꯝꯅ ꯉꯥꯏꯍꯥꯛ ꯂꯩꯔꯝꯂꯒ ꯆꯅꯨꯁꯨ ꯃꯌꯨꯝꯗ ꯍꯟꯈ꯭ꯔꯦ꯫ ꯁꯣꯝꯗ ꯄꯥꯟꯊꯣꯏ ꯂꯥꯏꯔꯤꯛ ꯄꯥꯐꯝꯗꯨꯗ ꯇꯨꯃꯤꯟ ꯐꯝꯂꯤ꯫ ꯆꯥꯛꯈꯨꯝꯗ ꯀꯣꯜ ꯂꯥꯛꯄꯒꯤ ꯃꯈꯣꯜꯁꯨ ꯇꯥꯏ꯫ ꯄꯤꯕꯥꯅ ꯀꯣꯜꯗꯨ ꯄꯤꯛ ꯑꯞ ꯇꯧꯗꯨꯅ, "ꯍꯜꯂꯣ, ꯇꯣꯝꯕ꯫" ꯐꯣꯟꯗꯒꯤ ꯄꯣꯏꯔꯩꯅ, "ꯇꯥꯝꯆꯧ, ꯁꯅꯥꯗꯨꯕꯨ ꯆꯥꯛ ꯆꯥꯈ꯭ꯔꯕ꯭ꯔꯣ?" ꯃꯕꯨꯡꯅ ꯑꯇꯣꯝꯕ ꯍꯥꯏꯈꯤꯕꯗꯨꯗ ꯄꯥꯟꯊꯣꯏ ꯆꯦꯟꯁꯤꯜꯂꯛꯏ, ꯑꯗꯨꯒ ꯅꯪꯍꯧꯔꯦ ꯃꯇꯥꯒꯨꯝ, "ꯇꯥꯃꯣꯆꯥꯔꯣ ꯐꯣꯟ ꯇꯧꯔꯛꯏꯗꯣ?" ꯃꯆꯜꯅ ꯉꯥꯡꯂꯤꯕꯗꯨ ꯇꯥꯔꯒ ꯑꯁꯣꯝꯗꯁꯨ ꯄꯣꯏꯔꯩ ꯅꯣꯛꯐꯦꯠ ꯇꯧꯖꯩ꯫ ꯄꯤꯕꯥ ꯃꯆꯜꯗ ꯐꯣꯟꯗꯨ ꯄꯤꯗꯨꯅ, "ꯁꯦ, ꯁꯦ, ꯅꯪ ꯄꯥꯏꯔꯒꯅꯦ ꯀꯅꯥꯅꯣ ꯍꯪꯉꯣ꯫" ꯄꯥꯟꯊꯣꯏ ꯐꯣꯟꯗꯨ ꯂꯧꯏ, ꯑꯗꯨꯒ ꯃꯥꯒꯤ ꯁ꯭ꯇꯗꯤ ꯔꯨꯝꯗ ꯂꯥꯛꯇꯨꯅ ꯐꯝꯊꯩ꯫ ꯑꯗꯨꯒ ꯐꯣꯟꯗꯨ ꯃꯅꯥꯀꯣꯡꯗ ꯅꯞꯁꯤꯟꯗꯨꯅ, "ꯍꯜꯂꯣ, ꯇꯥꯃꯣꯆꯥ꯫" "ꯍꯥꯎꯅꯦ, ꯅꯪꯕꯨ ꯆꯥꯛ ꯆꯥꯔꯕꯣ?" "ꯎꯝꯍꯨꯝ, ꯆꯥꯗ꯭ꯔꯤ꯫ ꯑꯩ ꯆꯥꯔꯣꯏ, ꯆꯥꯅꯤꯡꯗꯦ꯫" "ꯀꯩꯒꯤ? ꯈꯔ ꯆꯥꯗ꯭ꯔꯗꯤ ꯑꯩꯗꯤ ꯌꯥꯔꯣꯏꯀꯣ꯫" "ꯇꯥꯝꯆꯥꯗꯤ ꯂꯥꯛꯁꯨ ꯂꯥꯛꯇꯦ꯫" "ꯂꯥꯛꯑꯗꯕꯅꯤ, ꯂꯥꯛꯑꯗꯕꯅꯤ꯫ ꯑꯗꯣ ꯅꯪ ꯆꯥꯛꯇꯤ ꯈꯤꯇꯪ ꯆꯥꯎꯀꯣ꯫" "ꯅꯦ, ꯑꯗꯨꯗꯤ ꯅꯨꯡꯇꯤꯒꯤ ꯆꯥꯛ ꯆꯥꯎꯅ ꯀꯣꯜ ꯇꯧꯔꯛꯎꯀꯣ꯫" "ꯇꯧꯔꯛꯀꯅꯤ꯫ ꯑꯗꯣ ꯇꯥꯝꯆꯥꯁꯦ ꯑꯥꯎꯠꯁꯥꯏꯗꯇ ꯆꯠꯇꯣꯏꯅꯦ꯫ ꯁꯅꯥꯒꯤ ꯀꯩ ꯂꯩꯔꯣꯕ?" "ꯈꯪꯗꯦ, ꯅꯪꯅ ꯑꯄꯥꯝꯕ꯫" "ꯂꯥꯏꯔꯤꯛ ꯄꯥꯕ꯭ꯔꯣ?" "ꯎꯝ, ꯄꯥꯏ꯫" "ꯃꯔꯝ ꯃꯣꯛꯏꯕ꯭ꯔꯣ?" "ꯃꯣꯛꯏꯅ꯫" "ꯑꯗꯨꯝ ꯃꯣꯛꯑꯝꯃꯨꯀꯣ, ꯇꯥꯝꯆꯥ ꯂꯥꯛꯇ꯭ꯔꯤꯐꯥꯎ꯫" "ꯑꯗꯣ ꯇꯥꯝꯆꯥ, ꯅꯪ ꯊꯨꯅ ꯂꯥꯛꯎꯀꯣ꯫" "ꯂꯥꯛꯇꯣꯏꯅꯦꯕ, ꯂꯥꯛꯇꯣꯏꯅꯦꯕ꯫ ꯑꯗꯣ ꯆꯥꯛ ꯂꯣꯏꯔꯦ ꯍꯥꯏꯗꯣ, ꯆꯥꯛ ꯈꯤꯇꯪ ꯆꯥꯊꯣꯛꯎꯔꯣ꯫ ꯏꯆꯜ ꯁꯅꯥꯗꯤ ꯃꯔꯝ ꯃꯣꯛꯄꯅꯦ꯫ ꯇꯥꯝꯆꯥ ꯊꯝꯃꯒꯦꯀꯣ꯫" "ꯎꯝ, ꯑꯗꯣ ꯇꯥꯃꯣꯆꯥ, ꯍꯌꯦꯡꯁꯨ ꯇꯧꯔꯛꯎꯀꯣ꯫" "ꯍꯣꯏ, ꯍꯣꯏ, ꯒꯨꯗ ꯅꯥꯏꯠ꯫" ꯑꯌꯨꯛꯅꯤ꯫ ꯊꯥꯔꯤꯛꯄꯨ ꯃꯄꯥꯟꯗ ꯄꯨꯒꯗꯕ ꯅꯨꯃꯤꯠ ꯑꯗꯨꯅꯤ꯫ ꯂꯩꯅꯥꯅ ꯃꯌꯥꯝꯗꯨꯒꯤ ꯀꯣꯏꯆꯦꯟ ꯆꯦꯟꯗꯨꯅ ꯍꯣꯠꯅꯩ꯫ ꯈꯣꯝꯕꯅ, "ꯏꯆꯥ ꯂꯩꯅꯥ, ꯅꯪꯗꯤ ꯑꯩꯈꯣꯏ ꯂꯥꯛꯇ꯭ꯔꯤ ꯐꯥꯎꯕ ꯁꯤꯗ ꯂꯩꯔꯝꯃꯨꯀꯣ꯫" ꯂꯩꯅꯥꯅ, "ꯑꯦ, ꯑꯩ ꯊꯟꯗ ꯂꯩꯗꯣꯏꯔꯥ ꯍꯥꯏꯁꯤ ꯀꯀꯥ?" "ꯎꯝ, ꯅꯅꯦ ꯊꯕꯥꯒ ꯂꯩꯗꯧꯅꯤ, ꯃꯥꯁꯨ ꯂꯥꯛꯀꯅꯤꯗ꯫" "ꯑꯗꯨꯕꯨ ꯑꯣꯏꯔꯗꯤ ꯐꯩꯅꯦ, ꯏꯊꯟꯗ ꯂꯩꯌꯨ ꯍꯥꯏꯔꯗꯤ ꯇꯜꯂꯦꯅ ꯍꯥꯏꯒꯦ ꯇꯧꯕ꯫" ꯋꯥꯍꯩꯗꯨꯗ ꯄꯣꯏꯔꯩꯁꯨ ꯌꯥꯎꯁꯤꯜꯂꯛꯏ꯫ "ꯏꯅꯦ ꯊꯕꯥ ꯍꯥꯏꯁꯤꯅ ꯀꯅꯥꯅꯣ ꯄꯥꯕꯨꯡ?" "ꯅꯅꯦꯅꯦ, ꯄꯥꯕꯨꯡꯒꯤ ꯏꯆꯜꯅꯤ꯫" "ꯑꯣ꯫" ꯕꯤꯁꯟꯅ ꯄꯨꯒꯗꯕ ꯄꯣꯠꯆꯩꯁꯤꯡꯗꯨ ꯒꯥꯔꯤꯗ ꯍꯥꯞꯆꯤꯟ ꯍꯥꯞꯆꯤꯟꯅ, "ꯊꯦꯡꯈꯤꯅꯤꯀꯣ꯫" ꯂꯩꯅꯥꯅ, "ꯒꯥꯔꯤꯗꯨꯗꯤ ꯍꯣꯔꯦꯟ ꯀꯥꯏꯗ ꯊꯝꯗꯣꯏꯕꯗꯨꯗꯤ?" ꯕꯤꯁꯟꯅ, "ꯍꯣꯔꯦꯟ ꯅꯪ ꯗꯥ ꯃꯥꯂꯦꯝꯅꯅꯦ ꯌꯨꯝꯗ ꯊꯤꯜꯂꯛꯇꯣꯏꯅꯤ꯫" "ꯏꯅꯦ ꯂꯥꯛꯅꯤꯗꯨꯅ ꯅꯣꯏ ꯆꯠꯈ꯭ꯔꯀꯥꯟꯗꯔꯣ?" ꯈꯣꯝꯕꯅ, "ꯎꯝ, ꯃꯥ ꯅꯪꯗꯧ ꯃꯥꯟꯗ꯭ꯔꯦ꯫" ꯄꯣꯏꯔꯩꯅ, "ꯃꯤ ꯌꯥꯝꯗ꯭ꯔꯕꯅꯤꯅ ꯉꯥ ꯊꯣꯡꯉ ꯆꯥꯎ ꯏꯕꯦꯝꯃ꯫" ꯂꯩꯅꯥ ꯃꯆꯤꯟ ꯐꯩꯊꯣꯛꯂꯒ, "ꯆꯥꯔꯣꯏ, ꯊꯋꯥꯏꯒ ꯑꯝꯇ ꯅꯨꯡꯉꯥꯏꯇꯦ꯫" ꯂꯩꯅꯥꯅ ꯊꯋꯥꯏ ꯅꯨꯡꯉꯥꯏꯇꯦ ꯍꯥꯏꯕꯗꯨꯗ ꯈꯣꯝꯕꯅ ꯍꯪꯂꯛꯏ, "ꯏꯍꯦ, ꯀꯔꯤꯒꯤꯅꯣꯅꯦ? ꯏꯆꯥꯅ ꯊꯋꯥꯏ ꯅꯨꯡꯉꯥꯏꯇ꯭ꯔꯤꯕꯕꯣ?" ꯂꯩꯅꯥ, ꯄꯣꯏꯔꯩꯗ ꯐꯜꯂꯞꯀ ꯌꯦꯡꯂꯒ, "ꯀꯩꯝ ꯇꯧꯗꯦꯗ ꯀꯀꯥ, ꯂꯩꯁꯥꯕꯤ ꯐꯥꯔꯕꯅꯤꯅ ꯋꯥꯈꯜꯁꯦ ꯏꯇꯥꯎ ꯇꯥꯎꯋꯦꯗꯨꯅꯤ꯫" ꯈꯣꯝꯕ ꯅꯣꯛꯂꯒ, "ꯊꯤꯗ, ꯃꯁꯤꯗꯤ꯫" ꯉꯥꯏꯍꯥꯛ ꯂꯩꯔꯒ ꯈꯣꯝꯕꯅ ꯊꯥꯔꯤꯛꯄꯨ ꯁꯝꯗꯨꯅ ꯄꯨꯊꯣꯔꯛꯂꯒ ꯒꯥꯔꯤꯗ ꯀꯥꯈꯠꯈ꯭ꯔꯦ꯫ ꯕꯤꯁꯟꯅ ꯒꯥꯔꯤ ꯀꯥꯔꯝꯗꯥꯏ ꯃꯆꯜꯗ ꯑꯁꯨꯝꯅ ꯍꯥꯏꯔꯝꯃꯤ, "ꯏꯔꯦꯟ ꯏꯔꯦꯟ ꯂꯩꯔꯝꯃꯨꯀꯣ ꯂꯩꯅꯥ, ꯀꯥꯔꯟ ꯇꯨꯔꯟ ꯇꯧꯔꯝꯒꯅꯨ꯫" "ꯅꯣꯏ ꯑꯗꯨꯝ ꯏꯔꯦꯟꯖꯅ ꯆꯠꯂꯣ ꯏꯕꯨꯡꯉꯣ꯫" ꯄꯣꯏꯔꯩꯁꯨ ꯅꯣꯛꯐꯦꯠ ꯇꯧꯗꯨꯅ, "ꯐꯖꯅ ꯂꯩꯖꯧꯀꯣ, ꯅꯍꯥꯟꯒꯤ ꯚꯤꯂꯦꯟꯗꯨ ꯀꯤꯖꯧ꯫ ꯅꯕꯨꯡ ꯑꯩꯈꯣꯏ ꯂꯩꯇ꯭ꯔꯤꯉꯩꯗ ꯑꯃꯨꯛ ꯀꯕꯨꯏ ꯀꯩꯑꯣꯏꯕꯅ ꯊꯕꯥꯇꯣꯟ ꯊꯥꯡꯕꯗꯧ ꯊꯥꯡꯖꯧꯈꯤꯅꯤꯀꯣ꯫" "ꯊꯥꯡꯒꯦ ꯊꯥꯡꯁꯅꯨ, ꯅꯪ ꯂꯥꯛꯑꯣ ꯑꯩ ꯀꯟꯕ꯫" ꯄꯣꯏꯔꯩ ꯅꯣꯛꯏ꯫ "ꯌꯥꯕ ꯑꯉꯥꯡꯅꯤꯍꯦ ꯅꯪꯁꯦ, ꯂꯩꯔꯝꯃꯨ ꯂꯩꯔꯝꯃꯨ, ꯍꯥꯎꯕꯤ ꯂꯩꯔꯛꯀꯦ꯫" ꯑꯁꯤ ꯍꯥꯏꯗꯨꯅ ꯄꯣꯏꯔꯩ ꯒꯥꯔꯤꯗ ꯀꯥꯈꯠꯈ꯭ꯔꯦ꯫ "ꯍꯥꯎꯕꯤ ꯌꯥꯗꯦ, ꯂꯩꯁꯥꯕꯤꯅ ꯍꯥꯎꯕꯤ ꯆꯥꯟꯅꯗꯦ, ꯖꯨꯝꯀꯥ ꯐꯖꯕ ꯑꯃ ꯂꯩꯔꯛꯑꯣ꯫" "ꯍꯣꯏ ꯏꯕꯦꯝꯃ, ꯍꯣꯏ꯫" ꯒꯥꯔꯤꯗꯨꯁꯨ ꯒꯦꯠꯂꯣꯝꯗ ꯇꯞꯅ ꯊꯧꯗꯣꯛꯄ ꯍꯧꯔꯛꯏ꯫ ꯂꯩꯅꯥꯗꯤ ꯁꯨꯃꯥꯡꯗꯨꯗ ꯂꯦꯞꯇꯨꯅ ꯑꯃꯨꯛꯁꯨ ꯍꯥꯏꯍꯧꯔꯤ, "ꯗꯥ ꯄꯣꯏꯔꯩ, ꯀꯥꯎꯕ ꯌꯥꯔꯣꯏꯀꯣ ꯑꯩꯅ ꯍꯥꯏꯕꯗꯣ꯫ ꯍꯦꯛ ꯀꯥꯎꯕꯗ ꯀꯩꯗꯧꯒꯦ ꯌꯦꯡꯉꯨ꯫" ꯂꯝꯕꯤꯗꯅꯤ꯫ ꯁꯤꯡꯉꯦꯜꯗ ꯀꯣꯜ ꯇꯧꯔꯛꯏ꯫ ꯄꯣꯏꯔꯩ ꯐꯠ ꯄꯥꯏꯈꯠꯂꯤ꯫ ꯐꯣꯟꯗꯒꯤ ꯁꯤꯡꯉꯦꯜꯅ, "ꯇꯝꯆꯥ, ꯆꯠꯄꯒꯤ ꯊꯣꯛꯑꯕꯣ?" "ꯊꯣꯛꯑꯦ, ꯍꯧꯖꯤꯛ ꯑꯦꯌꯥꯔꯄꯣꯔꯠꯇ ꯆꯠꯂꯤ꯫" "ꯑꯌꯨꯛꯇ ꯀꯣꯜ ꯇꯧꯔꯣ ꯍꯥꯏꯔꯒ ꯇꯧꯁꯨ ꯇꯧꯔꯛꯇꯦ꯫ ꯏꯆꯜꯗꯗꯤ ꯍꯥꯏꯔꯝꯃꯕꯨ ꯆꯠꯅꯤꯅ꯫" "ꯉꯁꯥꯏꯗꯣ ꯀꯣꯜ ꯇꯧꯔꯛꯄ ꯐꯔꯛ ꯇꯥꯔꯦ꯫ ꯏꯆꯜꯗꯨꯕꯨꯗꯤ ꯉꯔꯥꯡ ꯍꯥꯏꯈ꯭ꯔꯕꯅꯤ꯫" "ꯅꯍꯥꯟ ꯆꯠꯈꯤꯕꯗꯨ ꯐꯥꯎ ꯀꯗꯥꯏꯅꯣ ꯈꯜꯂꯤꯉꯩꯁꯤꯗ, ꯃꯤꯒꯤ ꯃꯤꯔꯝꯗꯨꯗ ꯑꯃꯨꯛ ꯆꯠꯂꯒ ꯑꯩ ꯀꯥꯎꯕ ꯌꯥꯔꯣꯏꯀꯣ ꯇꯝꯆꯥ꯫" ꯄꯣꯏꯔꯩ ꯅꯣꯛꯐꯦꯠ ꯇꯧꯏ꯫ ꯀꯩꯝ ꯈꯨꯝꯂꯛꯇꯕꯗꯨꯗ ꯁꯤꯡꯉꯦꯜꯅ ꯑꯃꯨꯛꯁꯨ ꯃꯈꯥ ꯇꯥꯏ, "ꯇꯥꯗ꯭ꯔꯕꯣ ꯇꯝꯆꯥ?" "ꯇꯥꯏ, ꯑꯩ ꯍꯣꯔꯦꯟ ꯇꯧꯔꯛꯑꯒꯦ, ꯏꯃꯥ ꯍꯣꯏ ꯌꯥꯎꯔꯤ꯫" "ꯍꯣꯏ, ꯍꯣꯔꯦꯟ ꯁꯣꯏꯗꯅꯗꯤ ꯇꯧꯔꯛꯎꯀꯣ꯫" "ꯎꯝ, ꯊꯝꯃꯒꯦ꯫" ꯀꯣꯜꯗꯨ ꯊꯝꯈ꯭ꯔꯦ꯫ ꯈꯣꯝꯕꯅ ꯍꯥꯏꯔꯛꯏ, "ꯏꯃꯧ ꯅꯨꯄꯤꯔꯥ?" ꯄꯣꯏꯔꯩ ꯅꯣꯛꯐꯦꯠ ꯇꯧꯅ, "ꯑꯧ ꯄꯥꯕꯨꯡ꯫" "ꯑꯦ, ꯏꯀꯥꯏꯔꯨꯅꯨ, ꯏꯀꯥꯏꯔꯨꯅꯨ ꯏꯆꯥꯁꯤꯗꯤ꯫" ꯄꯣꯏꯔꯩ ꯈꯨꯝꯗꯦ, ꯑꯣꯏꯅ ꯑꯗꯨꯝ ꯅꯣꯛꯐꯦꯠ ꯇꯧꯏ꯫ ꯑꯁꯨꯝ ꯇꯧꯅ ꯑꯦꯌꯥꯔꯄꯣꯔꯠ ꯌꯧꯁꯤꯟꯈ꯭ꯔꯦ꯫ ꯃꯤꯀꯨꯞ ꯈꯔꯒꯤ ꯃꯇꯨꯡꯗꯅꯤ ꯃꯈꯣꯏꯅ ꯇꯣꯡꯂꯤꯕ ꯐ꯭ꯂꯥꯏꯠ ꯑꯗꯨꯅ ꯅꯣꯡꯗꯣꯜ ꯇꯝꯅ ꯄꯥꯏꯈꯠꯈꯤꯕꯗꯣ꯫ ꯃꯃꯥꯒ ꯃꯄꯥꯒ ꯂꯣꯏꯅꯅ ꯉꯁꯤ ꯃꯅꯤꯄꯨꯔ ꯊꯥꯗꯣꯛꯈ꯭ꯔꯦ ꯄꯣꯏꯔꯩ ꯉꯥꯟꯕ꯫ ꯁꯣꯝ ꯌꯨꯝꯂꯣꯝꯗꯅ ꯁꯅꯥꯔꯩꯅ ꯏꯪꯈꯣꯜꯗ ꯏꯟꯁꯥꯡꯁꯤꯡꯗꯨ ꯃꯈꯣꯡ ꯌꯥꯜꯂꯤ꯫ ꯃꯃꯧ ꯏꯕꯦꯝꯃ ꯂꯩꯅꯝꯕꯤꯅ ꯃꯅꯦꯝꯅ ꯃꯈꯣꯡ ꯌꯥꯟꯕ ꯂꯣꯏꯔꯕꯁꯤꯡꯗꯨ ꯏꯁꯤꯡ ꯑꯃꯨꯛ ꯆꯥꯏꯔꯤ꯫ "ꯏꯕꯦꯝꯃ, ꯏꯁꯤꯡꯗꯣ ꯁꯤꯗ ꯄꯨꯔꯛꯎ꯫" "ꯍꯣꯏ, ꯏꯃꯥ꯫" ꯂꯩꯅꯝꯕꯤ ꯃꯅꯦꯝꯒꯤ ꯃꯅꯥꯛꯇ ꯏꯁꯤꯡꯗꯨ ꯄꯨꯁꯤꯜꯂꯛꯏ꯫ "ꯏꯃꯥ, ꯁꯤꯗ ꯇꯞꯅ ꯆꯥꯏꯔꯛꯎꯔꯥ?" "ꯉꯥꯏꯈꯣ, ꯉꯥꯏꯈꯣ, ꯏꯃꯥ ꯇꯧꯒꯦ꯫" ꯁꯅꯥꯔꯩ ꯃꯃꯧꯗꯒꯤ ꯏꯁꯤꯡꯗꯨ ꯂꯧꯗꯨꯅ ꯃꯥꯅ ꯑꯣꯏꯅ ꯑꯃꯨꯛ ꯆꯥꯏꯔꯛꯏ꯫ ꯃꯇꯥꯡꯗꯨꯗ ꯄꯤꯕꯥꯉꯥꯟꯕꯁꯨ ꯊꯣꯡꯒꯥꯜꯂꯣꯝꯗꯒꯤ ꯆꯪꯂꯛꯏ꯫ ꯃꯃꯥꯒ ꯂꯩꯅꯝꯕꯤꯒꯅ ꯏꯪꯈꯣꯜꯗ ꯄꯨꯟꯅ ꯂꯩꯃꯤꯟꯅꯔꯝꯕꯗꯨꯗ ꯃꯈꯣꯡꯗꯨ ꯊꯥꯡꯕ ꯍꯥꯏꯐꯦꯠ ꯂꯦꯞꯄꯤ꯫ ꯃꯤꯠꯐꯝ ꯑꯃꯗꯤ ꯃꯁꯥꯗꯨ ꯃꯈꯣꯏꯔꯣꯝꯗ ꯄꯨꯂꯞ ꯑꯣꯟꯁꯤꯜꯂꯛꯏ꯫ ꯃꯆꯥꯅꯨꯄꯥꯅ ꯑꯗꯨꯝꯅ ꯂꯩꯔꯤꯕꯗꯨ ꯎꯔꯗꯨꯅ ꯃꯃꯥ ꯁꯅꯥꯔꯩꯅ ꯀꯧꯔꯛꯏ꯫ "ꯑꯆꯧꯕ, ꯅꯪ ꯍꯜꯂꯛꯑꯦ?" "ꯑꯧ ꯏꯃꯥ꯫" "ꯀꯔꯤ ꯀꯔꯤ ꯍꯥꯏꯅꯔꯛꯂꯦ?" ꯄꯤꯕꯥ ꯃꯃꯥꯒꯤ ꯃꯅꯥꯛꯇ ꯆꯪꯂꯛꯏ, ꯑꯗꯨꯒ ꯃꯁꯤ ꯑꯗꯨꯋꯥꯏꯗ ꯅꯤꯡꯈꯥꯡꯅ ꯐꯝꯊꯩ꯫ ꯃꯅꯥꯛꯇ ꯂꯩꯔꯝꯕꯤ ꯃꯥꯒꯤ ꯂꯣꯏꯅꯕꯤ ꯂꯩꯅꯝꯅ, "ꯃꯣꯏ ꯇꯥꯝꯆꯧ, ꯏꯁꯤꯡ ꯂꯧꯊꯣꯛꯎꯆꯣꯔꯥ?" ꯁꯅꯥꯔꯩ ꯃꯈꯨꯠꯇꯨꯅ ꯏꯟꯁꯥꯡ ꯃꯈꯣꯡꯗꯨ ꯆꯞ ꯆꯞ ꯌꯥꯅ ꯌꯥꯅ, "ꯀꯔꯤ ꯍꯥꯏꯔꯛꯏꯅꯣ? ꯅꯆꯟꯗꯤ ꯑꯗꯨꯝ ꯂꯩꯍꯧꯔꯕ꯭ꯔꯥ? ꯀꯔꯤꯒꯤꯅꯤ ꯍꯥꯏꯒꯦ? ꯄ꯭ꯔꯤꯟꯁꯤꯄꯥꯜꯅ ꯀꯧꯋꯦꯕꯣ?" "ꯑꯩꯈꯣꯏ ꯏꯆꯜ ꯃꯆꯥꯍꯣꯏꯒꯤ ꯑꯦꯛꯖꯥꯝꯗꯣ ꯉꯔꯥꯡ ꯍꯥꯏꯗꯣꯛꯏ꯫" ꯂꯩꯅꯝ ꯊꯣꯔꯛꯇꯨꯅ ꯏꯁꯤꯡꯗꯨ ꯃꯄꯨꯔꯣꯏꯕꯗ ꯄꯤ꯫ ꯄꯤꯕꯥ ꯏꯁꯤꯡꯗꯨ ꯂꯧꯗꯨꯅ ꯊꯛꯏ꯫ ꯁꯅꯥꯔꯩ ꯃꯆꯥꯗ ꯌꯦꯡꯂꯒ, "ꯄꯔꯤꯈ꯭ꯌꯥ ꯍꯥꯏꯗꯣꯛꯂꯒ ꯅꯪꯕꯨ ꯂꯥꯛꯑꯣꯅ ꯀꯧꯔꯤꯕꯗꯨꯗꯤ ꯀꯔꯤꯒꯤꯅꯣ ꯍꯥꯏꯕꯅꯤ? ꯅꯍꯥꯟ ꯅꯍꯥꯟ ꯍꯥꯏꯗꯣꯛꯄꯗꯗꯤ ꯀꯧꯗꯦ꯫" ꯄꯤꯕꯥ ꯏꯁꯤꯡ ꯊꯛꯄ ꯂꯣꯏꯔꯕ ꯈꯨꯖꯥꯏꯗꯨ ꯃꯥꯒꯤ ꯂꯣꯏꯅꯕꯤꯗ ꯐꯨꯠꯄꯤꯔꯒ ꯃꯃꯥꯒꯤ ꯄꯥꯎꯈꯨꯝ ꯄꯤꯔꯛꯏ꯫ "ꯏꯆꯜꯗꯣ ꯔꯦꯡ ꯍꯟꯊꯔꯦ꯫ ꯑꯉꯥꯡꯁꯦ ꯍꯟꯗꯛ ꯀꯌꯥ ꯄꯨꯛꯅꯤꯡ ꯆꯪꯗꯦ꯫ ꯌꯨꯝꯗ ꯍꯣꯠꯅꯕ ꯈꯔ ꯋꯥꯠꯂꯦꯅ ꯍꯥꯏꯔꯛꯏ꯫" "ꯔꯦꯡ ꯌꯥꯎꯔꯛꯇ꯭ꯔꯕꯣ ꯏꯆꯜꯕꯣ?" "ꯌꯥꯎꯔꯛꯏ꯫ ꯑꯗꯨꯅ ꯍꯟꯊꯔꯦ ꯍꯥꯏꯔꯤꯁꯦ꯫ ꯔꯦꯡ 1, 2ꯗ ꯃꯨꯟꯅꯕ ꯃꯥꯅ ꯍꯟꯗꯛꯇꯤ 10ꯗ ꯍꯥꯏꯊꯔꯦ꯫ ꯂꯥꯏꯔꯤꯛꯀ ꯏꯄꯥ ꯄꯥꯗ꯭ꯔꯕ ꯃꯥꯕꯣ? ꯇꯧꯕꯨꯗꯤ ꯃꯁꯥ ꯉꯝꯈꯤꯗꯕ ꯀꯩꯒ ꯃꯄꯥ ꯃꯄꯥ ꯑꯣꯏꯈꯤꯗꯧꯔꯤꯅꯤ꯫ ꯃꯥꯅꯗꯤ ꯍꯦꯟꯕꯅꯤ, ꯑꯃꯅ ꯐꯥꯔꯁ ꯇꯥꯍꯧꯏ꯫ ꯑꯗꯨꯅ ꯃꯥꯒꯤ ꯔꯤꯖꯜꯇꯨ ꯌꯦꯡꯂꯒ ꯄꯦꯔꯨꯝ ꯄꯦꯔꯨꯝ ꯇꯧꯕꯅꯤ꯫ ꯃꯊ꯭ꯋꯥꯏꯗꯤ ꯅꯨꯡꯉꯥꯏꯍꯧꯗ꯭ꯔꯦ꯫ ꯃꯥꯁꯨ ꯍꯟꯕꯨꯗꯤ ꯍꯜꯂꯛꯑꯅꯤ꯫ ꯄꯦꯔꯦꯗ ꯑꯃꯈꯛ ꯉꯥꯏꯔꯦꯅ ꯍꯥꯏꯍꯧꯕꯅꯤ꯫" ꯂꯩꯅꯝꯅ, "ꯀꯣꯛ ꯉꯥꯏꯔꯒ ꯄꯨꯕꯤꯔꯛꯎ ꯌꯥꯗ꯭ꯔꯣ ꯑꯉꯥꯡꯗꯨꯕꯣ?" ꯍꯥꯏꯅꯔꯤꯉꯩ ꯄꯥꯟꯊꯣꯏ ꯊꯣꯡꯒꯥꯜꯂꯣꯝꯗꯒꯤ ꯏꯁꯨꯛ ꯁꯨꯛꯊꯅ ꯆꯪꯂꯛꯏ꯫ ꯄꯤꯕꯥꯅ ꯇꯞꯅ, "ꯑꯉꯥꯡ ꯂꯥꯛꯏ ꯃꯅꯝꯃ, ꯀꯩꯅꯣ ꯃꯥꯅ ꯆꯥꯕ ꯌꯥꯕꯗꯣ ꯈꯔ ꯌꯦꯡꯕꯤꯌꯨ꯫" ꯃꯃꯥ ꯁꯅꯥꯔꯩꯅ, "ꯏꯆꯥ ꯇꯣꯝꯕꯤ!" ꯄꯥꯟꯊꯣꯏ ꯆꯞ ꯂꯦꯞꯇꯨꯅ ꯃꯃꯥꯗ ꯌꯦꯡꯂꯛꯏ꯫ ꯁꯅꯥꯔꯩ ꯑꯃꯨꯛꯁꯨ ꯍꯥꯏ, "ꯀꯩꯗꯧꯔꯒꯦ ꯁꯨꯛꯊꯔꯒ ꯍꯜꯂꯛꯏꯗꯤ?" ꯄꯥꯟꯊꯣꯏ ꯀꯔꯤꯁꯨ ꯈꯨꯝꯂꯝꯗꯅ ꯄ꯭ꯔꯞ ꯄ꯭ꯔꯞ ꯆꯪꯁꯤꯜꯂꯒ ꯃꯥꯡꯒꯣꯜ ꯗꯥꯔꯤꯗꯨꯗ ꯒꯤꯠ ꯐꯝꯊꯗꯨꯅ ꯋꯥ ꯋꯥ ꯍꯦꯛ ꯀꯞꯊꯣꯔꯛꯏ꯫ ꯃꯇꯧꯗꯨꯗ ꯏꯪꯈꯣꯜꯗ ꯂꯩꯔꯝꯕ ꯑꯍꯨꯝꯗꯨ ꯃꯅꯥꯛꯇ ꯇꯍꯥ ꯇꯍꯥ ꯆꯦꯟꯁꯤꯜꯂꯤ꯫ ꯃꯅꯝꯃ ꯂꯩꯅꯝꯕꯤꯅ ꯍꯪꯉꯤ, "ꯏꯆꯥ ꯃꯆꯥ, ꯀꯩꯗꯧꯔꯒꯦ ꯅꯪꯕꯣ?" ꯄꯥꯟꯊꯣꯏ ꯃꯄꯤꯗꯨ ꯇꯩꯊꯣꯛꯂꯒ, "ꯀꯩꯝ ꯇꯧꯗꯦ" ꯍꯥꯏꯔꯝꯗꯨꯅ ꯒ꯭ꯔꯣꯡ ꯒ꯭ꯔꯣꯡ ꯑꯃꯨꯛ ꯆꯪꯈ꯭ꯔꯦ꯫ "ꯆꯠꯂꯣ, ꯀꯩ ꯀꯩꯅꯣ ꯈꯔ ꯑꯝꯇ ꯌꯦꯡꯕꯤꯔꯨꯔꯣ꯫" ꯁꯣꯝꯗ ꯄꯥꯟꯊꯣꯏꯗꯨ ꯃꯉꯛꯇ ꯄꯨꯜꯂꯤꯕ ꯇꯥꯏꯗꯨ ꯂꯧꯊꯣꯛꯀꯦ ꯇꯧꯔꯝꯕꯗꯨ ꯆꯞ ꯂꯦꯞꯇꯨꯅ ꯐꯃꯨꯡ ꯃꯁꯤꯃꯗ ꯐꯝꯗꯨꯅ ꯃꯪꯉꯤ꯫ ꯉꯁꯤ ꯃꯤꯅ ꯔꯦꯡ ꯍꯦꯟꯈꯤꯕꯁꯤꯗ ꯃꯥ ꯃꯊ꯭ꯋꯥꯏ ꯈꯔ ꯅꯨꯡꯉꯥꯏꯇꯦ꯫ ꯃꯕꯨꯡ ꯂꯩꯇꯕꯒ ꯀꯩꯒ ꯃꯥ ꯄꯨꯛꯅꯤꯡ ꯀꯌꯥ ꯆꯪꯈꯤꯗ꯭ꯔꯦ꯫ ꯃꯤꯅ ꯊꯋꯥꯏ ꯅꯨꯡꯉꯥꯏꯇꯅ ꯁ꯭ꯀꯨꯜ ꯍꯜꯂꯛꯄꯒꯤ ꯂꯝꯕꯤꯗꯨꯗ ꯂꯩꯀꯥꯏꯒꯤ ꯃꯧ ꯅꯨꯄꯤ ꯑꯃꯒ ꯊꯦꯡꯅꯗꯨꯅ ꯃꯇꯦꯛ ꯈꯔ ꯂꯥꯛꯃꯤꯟꯅꯕꯗꯨꯗ ꯁꯥꯔꯝꯕ ꯋꯥꯔꯤꯗꯨꯅ ꯍꯦꯟꯅ ꯊꯃꯣꯏ ꯀꯥꯏꯍꯜꯂꯤ꯫ ꯁ꯭ꯀꯨꯜ ꯍꯜꯂꯛꯄꯒꯤ ꯂꯝꯕꯤꯗꯨꯅꯤ꯫ ꯏꯆꯜꯒ ꯃꯥꯒ ꯍꯟꯃꯤꯟꯅꯔꯛꯄꯅꯤ꯫ ꯏꯆꯜꯅ, "ꯄꯥꯟꯊꯣꯏ, ꯀꯩꯝ ꯈꯜꯂꯨꯅꯨ, ꯃꯊꯪ ꯅꯪ ꯂꯣꯏ ꯍꯦꯟꯗꯣꯏꯁꯤꯕꯨ꯫" "ꯀꯩꯝꯇꯕꯨꯗꯤ ꯈꯟꯗꯦ, ꯑꯗꯣ ꯅꯨꯡꯗꯤ ꯌꯥꯝ ꯅꯨꯡꯉꯥꯏꯇꯦ ꯃꯣꯏꯅ ꯂꯣꯏꯅ ꯍꯦꯟꯈꯤꯕꯗꯣ꯫ ꯑꯩ ꯑꯣꯖꯥꯒꯤ ꯃꯃꯥꯡꯗ ꯌꯥꯝ ꯏꯀꯥꯏꯖꯩ꯫" "ꯂꯣꯏꯔꯦꯍꯦ, ꯌꯥꯔꯦ ꯏꯕꯦꯝꯃ, ꯔꯦꯡ 10 ꯇꯥꯔꯛꯄꯒꯤ ꯅꯪꯗꯤ ꯍꯥꯏꯔꯨꯅꯨ꯫ ꯐꯦꯜ ꯇꯥꯔꯤꯕ ꯑꯩ ꯐꯥꯎ ꯀꯩꯝ ꯈꯟꯕꯤꯗꯦ, ꯏꯀꯥꯏꯕꯤꯗꯦ ꯑꯩꯗꯤ꯫ ꯔꯦꯡꯕꯨ ꯃꯤꯔꯣ, ꯀꯩꯝ ꯈꯟꯕꯤꯗꯦ꯫ ꯔꯦꯡ 1 ꯇꯥꯔꯤꯕ ꯃꯤꯗꯨꯅ ꯃꯃꯤꯠ ꯑꯍꯨꯝ ꯄꯥꯟꯕ꯭ꯔꯣ? ꯑꯗꯨꯅꯤ ꯌꯦꯡꯉꯨ, ꯃꯣꯏꯅ ꯃꯃꯤꯠ ꯑꯍꯨꯝ ꯄꯥꯟꯕꯁꯨ ꯅꯠꯇꯅ ꯃꯣꯏꯅ ꯉꯝꯃꯒ ꯑꯩꯅ ꯀꯔꯤꯒꯤ ꯉꯝꯗ꯭ꯔꯤꯅꯣꯕ?" "ꯌꯥꯔꯦ ꯃꯤ ꯄꯥꯟꯊꯣꯏ, ꯇꯜꯂꯦ ꯅꯪꯁꯤꯗꯤ꯫ ꯅꯤꯁꯤꯇꯥꯗꯣ ꯁ꯭ꯀꯨꯜ ꯍꯣꯡꯉꯅꯤꯅ ꯍꯥꯏꯕꯅꯤ ꯏꯕꯦꯝꯃ꯫" "ꯀꯔꯤꯒꯤ?" "ꯑꯩꯅ ꯉꯁꯥꯏ ꯀꯞꯄꯤꯗꯨꯗꯤ ꯃꯥꯅ ꯔꯦꯡ 1 ꯇꯥꯕꯒꯤ ꯀꯞꯄ ꯅꯠꯇꯤꯌꯦ, ꯁꯨꯝ ꯏꯀꯥꯏꯕꯒꯤ ꯀꯞꯄꯅꯤ꯫" "ꯑꯁ, ꯅꯪꯅ ꯀꯞꯄꯒꯤ ꯅꯠꯇꯦꯕ꯫ ꯃꯣꯏꯒꯤ ꯂꯝꯗꯅꯦ ꯇꯝꯃꯅꯤ ꯍꯥꯏꯕꯅꯤ꯫ ꯁꯤꯗ ꯕꯣꯔꯗꯤꯡꯗ ꯂꯩꯕꯗꯣ ꯃꯕꯨꯡꯅ ꯌꯨꯝꯗ ꯑꯣꯏꯅ ꯂꯩꯍꯜꯂꯅꯤ ꯍꯥꯏꯌꯦ ꯍꯥꯏꯌꯦ꯫ ꯁ꯭ꯀꯨꯜ ꯍꯣꯡꯕꯁꯦ ꯀꯣꯛ ꯆꯥꯏ ꯍꯥꯏꯕꯅꯤ꯫ ꯑꯩꯗꯤ ꯍꯣꯡꯗ꯭ꯔꯁꯨ ꯆꯥꯏꯗ꯫ ꯑꯗꯨꯗꯤ ꯃꯥꯗꯤ ꯁꯨꯡꯂꯥꯛ ꯂꯥꯛꯑꯔꯣꯏꯀꯣ?" "ꯁꯤꯗꯗꯤ ꯃꯔꯤ ꯃꯇꯥꯁꯨ ꯑꯝꯇ ꯂꯩꯇꯦ ꯍꯥꯏ꯫ ꯅꯨꯡꯉꯥꯏꯇꯦꯀꯣ꯫ ꯅꯤꯁꯤꯇꯥꯒ ꯑꯩꯒ ꯑꯩꯈꯣꯏ ꯑꯍꯨꯝ ꯐꯝꯕ ꯕꯦꯟꯁꯇꯨꯗꯤ ꯏꯕꯥꯅꯤꯇꯪ ꯉꯥꯏꯍꯧꯔꯅꯤ꯫ ꯅꯤꯁꯤꯇꯥꯗꯣ ꯌꯥꯝ ꯅꯨꯡꯉꯥꯏꯇꯦ꯫ ꯅꯪꯅꯁꯨ ꯑꯗꯨꯝ ꯀꯞꯄꯒ ꯂꯩꯔꯦ꯫ ꯀ꯭ꯂꯥꯁꯇꯁꯨ ꯆꯪꯉꯛꯇꯦ꯫ ꯑꯗꯨꯗꯤ ꯉꯁꯥꯏ ꯑꯩꯈꯣꯏ ꯇꯝꯆꯧ ꯂꯥꯛꯄꯩꯅꯤ꯫ ꯑꯗꯨꯗ ꯅꯤꯁꯤꯇꯥꯁꯨꯅꯦ ꯀꯞꯖꯥꯠꯅꯤ꯫ "ꯀꯩꯒꯤ?" "ꯑꯩꯈꯣꯏ ꯑꯍꯨꯝ ꯕꯦꯁ ꯐ꯭ꯔꯦꯟ ꯑꯣꯏꯔꯒ ꯃꯥꯗꯤ ꯑꯃꯨꯛ ꯆꯠꯂꯅꯤ, ꯄꯨꯜꯂꯔꯣꯏ꯫ ꯑꯩꯈꯣꯏꯅꯤꯗꯤ ꯑꯗꯨꯝ ꯄꯨꯜꯍꯧꯔꯅꯤꯅ꯫ ꯑꯩꯁꯨ ꯀꯞꯄꯤꯅꯤ ꯈꯪꯕ꯭ꯔꯥ, ꯃꯥ ꯀꯞꯄꯗꯨꯗ꯫ ꯑꯗꯣ ꯑꯩꯈꯣꯏ ꯑꯍꯨꯝ ꯇꯤꯟꯅꯔꯒ ꯑꯩꯇꯪꯅꯤꯀꯣ ꯐꯦꯜ ꯑꯣꯏꯔꯤꯁꯦ꯫ ꯅꯤꯁꯤꯇꯥꯗꯣ ꯆꯠꯈ꯭ꯔꯗꯤ ꯑꯃꯨꯛ ꯍꯟꯅ ꯎꯔꯔꯣꯏꯀꯣ꯫ ꯃꯥꯗꯤ ꯁ꯭ꯀꯨꯜ ꯍꯣꯡꯉꯒ ꯃꯃꯥꯟꯅꯕꯤꯁꯨ ꯑꯅꯧꯕ ꯇꯤꯟꯅꯈ꯭ꯔꯒ ꯑꯩꯈꯣꯏꯅꯤ ꯀꯥꯎꯈ꯭ꯔꯅꯤꯀꯣ?" "ꯎꯝ, ꯀꯥꯎꯈ꯭ꯔꯅꯤ꯫" "ꯑꯩꯈꯣꯏꯗꯤ ꯃꯣꯏꯒꯤ ꯂꯝꯗ ꯆꯠꯄꯁꯨ ꯍꯩꯔꯣꯏꯀꯣ?" "ꯍꯣꯏ, ꯑꯗꯣ ꯅꯪ ꯍꯌꯦꯡ ꯁ꯭ꯀꯨꯜ ꯂꯥꯛꯎꯀꯣ, ꯑꯩ ꯆꯪꯍꯧꯔꯒꯦ꯫" "ꯎꯝ꯫" ꯏꯆꯜ ꯆꯪꯍꯧꯔ ꯃꯇꯨꯡ ꯄꯥꯟꯊꯣꯏ ꯃꯇꯣꯝꯇ ꯑꯃꯨꯛ ꯂꯥꯛꯏ꯫ ꯃꯇꯥꯡꯗꯨꯗꯅꯤ ꯃꯧ ꯅꯨꯄꯤ ꯑꯃꯅ ꯑꯃꯨꯛ ꯀꯧꯔꯛꯈꯤꯕꯗꯨ, "ꯄꯥꯟꯊꯣꯏ!" ꯄꯥꯟꯊꯣꯏ ꯍꯥꯏꯐꯦꯠ ꯌꯦꯡꯗꯨꯅ ꯈꯨꯝꯃꯤ, "ꯀꯩ ꯍꯥꯏꯒꯦ, ꯏꯗꯣꯝꯆꯥ?" "ꯉꯥꯏꯈꯣ, ꯆꯠꯃꯤꯟꯅꯁꯤ꯫" "ꯎꯝ꯫" "ꯂꯧꯕ ꯂꯥꯛꯇ꯭ꯔꯕ ꯅꯪꯗꯤ?" "ꯎꯝ꯫" "ꯀꯩꯗꯧꯔꯦ? ꯅꯪ ꯇꯥꯃꯣꯆꯥ ꯍꯜꯂꯛꯇ꯭ꯔꯤꯕꯣ?" "ꯍꯜꯂꯛꯇ꯭ꯔꯤꯌꯦ, ꯏꯗꯣꯝꯆꯥ꯫" "ꯍꯜꯂꯛꯈꯤꯗ꯭ꯔꯅꯦ ꯃꯥꯕꯣ?" "ꯍꯜꯂꯛꯈꯤꯅꯤꯌꯦ, ꯌꯨꯝꯗꯕꯨ ꯑꯗꯨꯝ ꯍꯜꯂꯛꯇꯣꯏꯅꯤ꯫" "ꯎꯝ? ꯌꯨꯝꯗꯨꯕꯨ ꯍꯥꯏꯕ? ꯃꯥꯒꯤ ꯑꯁꯦꯡꯕ ꯌꯨꯝꯗ ꯆꯠꯈ꯭ꯔꯕꯅꯤꯅ ꯑꯃꯨꯛ ꯍꯜꯂꯛꯈꯤꯗ꯭ꯔꯥ ꯁꯤꯅꯤ꯫" "ꯀꯩꯅꯣ ꯏꯗꯣꯝꯆꯥ, ꯑꯁꯦꯡꯕ ꯌꯨꯝ ꯍꯥꯏꯕꯣ? ꯑꯁꯦꯡꯕ ꯌꯨꯝꯗꯤ ꯑꯩꯈꯣꯏꯗꯅꯤ ꯀꯩꯅꯣ꯫" "ꯏꯍꯦ, ꯑꯩꯅ ꯍꯥꯏꯔꯤꯁꯦ ꯅꯪ ꯋꯥꯈꯜ ꯇꯥꯗ꯭ꯔꯦ꯫ ꯅꯠꯇꯦ, ꯅꯕꯨꯡꯅ ꯆꯠꯈ꯭ꯔꯤꯕꯗꯨꯕꯨ ꯅꯪꯉꯣꯟꯗ ꯀꯔꯤꯒꯤꯅꯤ ꯍꯥꯏꯔꯝꯒꯦ?" "ꯀꯀꯥ ꯑꯃ ꯂꯥꯛꯑꯦ, ꯃꯣꯏꯒꯤ ꯏꯗꯣꯝꯆꯥꯗꯣ ꯅꯥꯔꯦ ꯍꯥꯏꯌꯦ, ꯑꯗꯨꯒꯤ ꯇꯥꯃꯣꯆꯥꯗꯣ ꯃꯇꯝ ꯈꯔ ꯂꯩꯍꯟꯒꯦꯅ ꯂꯧꯕ ꯂꯥꯛꯑꯒ ꯆꯠꯈ꯭ꯔꯦ꯫" "ꯆꯠꯂꯝꯗꯥꯏꯗ ꯅꯃꯥꯗꯤ ꯀꯞꯇ꯭ꯔꯥ?" "ꯀꯞꯄꯤ꯫" "ꯑꯗꯨꯅꯤ, ꯃꯥ ꯂꯧꯕ ꯂꯥꯛꯏꯗꯣ ꯅꯣꯏ ꯇꯥꯃꯣꯆꯥꯒꯤ ꯃꯄꯥ ꯑꯁꯦꯡꯕꯅꯤ, ꯑꯗꯨꯅꯅꯤ ꯍꯜꯂꯛꯇ꯭ꯔꯤꯗꯣ꯫" ꯄꯥꯟꯊꯣꯏ ꯏꯉꯛ ꯉꯛꯏ꯫ ꯃꯥꯒꯤ ꯄꯨꯟꯁꯤꯗ ꯃꯥꯒꯤ ꯅꯥꯀꯣꯡꯅ ꯇꯥꯕꯗ ꯈ꯭ꯋꯥꯏꯗꯒꯤ ꯊꯃꯣꯏ ꯁꯣꯛꯄ, ꯅꯨꯡꯉꯥꯏꯖꯗꯕ ꯋꯥꯍꯩ ꯍꯥꯏꯕꯗꯨ ꯑꯣꯏꯔꯦ꯫ ꯃꯥꯅ ꯃꯕꯨꯡꯕꯨ ꯀꯌꯥꯝ ꯅꯨꯡꯁꯤꯕ ꯃꯁꯥꯈꯛꯅ ꯌꯧꯅ ꯈꯪꯕꯅꯤ꯫ ꯃꯧ ꯅꯨꯄꯤꯗꯨ ꯃꯈꯥ ꯇꯥꯏ꯫ "ꯅꯨꯡꯕꯨ ꯅꯨꯡꯁꯤ, ꯄꯣꯛꯃꯤꯟꯅꯗ꯭ꯔꯕꯁꯨ ꯃꯆꯜ ꯅꯪꯕꯨ ꯀꯌꯥꯝ ꯂꯨꯅ ꯇꯧꯖꯔꯝꯃꯤꯕ꯫ ꯑꯗꯨꯕꯨ ꯍꯧꯖꯤꯛꯇꯤ ꯆꯠꯈ꯭ꯔꯦꯗꯅ, ꯃꯤ ꯑꯣꯏꯈ꯭ꯔꯦ꯫ ꯑꯩꯈꯣꯏ ꯐꯥꯎꯕ ꯀꯌꯥꯗꯤ ꯅꯨꯡꯉꯥꯏꯈꯤꯗ꯭ꯔꯦ꯫ ꯅꯍꯥꯟ ꯅꯕꯨꯡ ꯆꯠꯈꯤꯕꯒꯤ ꯅꯪꯅ ꯀꯞꯍꯧꯕꯗꯣ ꯏꯗꯣꯝꯆꯥꯍꯣꯏꯁꯨ ꯅꯨꯡꯉꯥꯏꯇꯦꯗꯅ ꯍꯥꯏꯅꯔꯝꯃꯤꯅꯤ꯫" ꯄꯥꯟꯊꯣꯏ ꯀꯔꯤꯁꯨ ꯈꯨꯝꯗꯦ, ꯃꯃꯥꯏꯗꯨ ꯂꯨꯛꯊꯗꯨꯅ ꯇꯨꯃꯤꯟ ꯆꯠꯂꯤ꯫ ꯍꯥꯏꯔꯛꯂꯤꯕ ꯋꯥ ꯃꯌꯥꯝꯗꯨꯗ ꯇꯁꯦꯡꯅ ꯋꯥꯈꯜꯗꯨ ꯗꯥꯎꯟ ꯑꯣꯏꯈꯤꯕꯅꯤ ꯑꯉꯥꯡꯗꯣ꯫ ꯑꯗꯨꯕꯨ ꯃꯥꯅ ꯊꯥꯖꯗꯦ꯫ ꯃꯕꯨꯡꯁꯤ ꯃꯥꯒꯤ ꯍꯦꯛ ꯄꯣꯛꯃꯤꯟꯅꯕꯅꯤ ꯍꯥꯏꯅ ꯑꯗꯨꯃꯛ ꯈꯜꯂꯤ꯫ ꯑꯗꯨꯕꯨ ꯀꯞꯅꯤꯡꯕꯗꯤ ꯐꯥꯎꯏ꯫ "ꯄꯥꯟꯊꯣꯏ, ꯀꯔꯤꯅꯣ ꯀꯩꯝ ꯈꯨꯝꯗ꯭ꯔꯗꯤ?" "ꯑꯩꯈꯣꯏ ꯇꯝꯆꯥ ꯍꯜꯂꯛꯄꯗ ꯑꯩꯒꯤ ꯐꯤꯔꯣꯜ ꯃꯌꯥꯝ ꯂꯩꯔꯛꯀꯅꯤ꯫ ꯌꯥꯝ ꯊꯨꯅ ꯌꯨꯝꯗ ꯂꯥꯛꯀꯅꯤ꯫ ꯇꯥꯝꯆꯥꯗꯣ ꯑꯥꯎꯠꯁꯥꯏꯗꯇ ꯆꯠꯂꯤ ꯍꯥꯏꯌꯦ, ꯑꯗꯨꯒꯤ ꯍꯜꯂꯛꯄꯒ ꯂꯥꯛꯀꯅꯤ ꯍꯥꯏꯔꯛꯏ꯫" "ꯑꯥꯎꯠꯁꯥꯏꯗ ꯍꯥꯏꯕꯗꯤ ꯀꯥꯏꯗ?" "ꯈꯪꯗꯦ꯫" "ꯇꯨ ꯇꯨ, ꯃꯐꯝ ꯐꯥꯎ ꯍꯥꯏꯗ꯭ꯔꯤꯕꯗꯣ ꯎꯔꯦꯗꯅ꯫ ꯄꯣꯛꯃꯤꯟꯅꯕ ꯃꯆꯜ ꯍꯥꯏꯗꯣ ꯑꯣꯏꯔꯝꯃꯗꯤ ꯀꯩꯗꯧꯕꯒꯤ ꯍꯥꯏꯔꯣꯏꯗꯣꯏꯅꯣ? ꯆꯥꯎꯅꯕꯁꯨ ꯌꯣꯛꯄꯤꯔꯦ, ꯑꯗꯨꯒ ꯃꯃꯥ ꯃꯄꯥ ꯑꯁꯦꯡꯕ ꯊꯣꯔꯛꯏꯗꯅꯕꯨ ꯍꯦꯛꯇ ꯀꯥꯎꯊꯣꯛꯄꯁꯤꯕꯨ ꯍꯧꯅꯕ꯭ꯔꯥ ꯍꯥꯏꯃꯤ?" ꯄꯥꯟꯊꯣꯏ ꯋꯥꯗꯣ ꯃꯈꯥ ꯇꯥꯅ ꯇꯥꯅꯤꯡꯂꯛꯇ꯭ꯔꯗꯨꯅ ꯄꯥꯟꯊꯣꯏ ꯃꯥꯡꯂꯣꯝꯗ ꯒꯝ ꯒꯝ ꯆꯠꯈꯠꯇꯨꯅ ꯃꯌꯨꯝ ꯌꯧꯅꯕ ꯂꯥꯛꯄꯅꯤ꯫ ꯄꯥꯟꯊꯣꯏ ꯍꯧꯖꯤꯛꯇ ꯌꯨꯝ ꯌꯧꯔꯒ ꯀꯞꯄꯤ꯫ ꯏꯁꯥꯎꯁꯨ ꯁꯥꯎꯅꯤꯡꯉꯤ ꯅꯨꯄꯤꯗꯨꯗ꯫ ꯄꯦꯟꯗꯕꯅꯁꯨ ꯂꯣꯏꯔꯦ ꯃꯥꯒꯤ ꯇꯥꯝꯆꯥꯒꯤ ꯃꯔꯝꯗ ꯑꯗꯨꯝꯅ ꯍꯦꯛ ꯋꯥ ꯉꯥꯡꯂꯛꯄꯗꯨꯗ꯫ ꯃꯊꯧꯁꯨ ꯅꯠꯇꯅ ꯃꯊꯧꯒ ꯁꯥꯗꯅ ꯑꯩꯈꯣꯏ ꯇꯥꯝꯆꯥꯕꯨ ꯍꯜꯂꯔꯣꯏ ꯀꯥꯏꯅ꯫ ꯇꯥꯝꯆꯥ ꯂꯥꯛꯑꯒ ꯃꯣꯏ ꯅꯨꯡꯉꯥꯏꯅꯤꯕ ꯂꯣꯏ ꯇꯥꯛꯊꯣꯛꯇꯣꯏꯅꯦꯕ꯫ ꯃꯊꯪꯒ ꯍꯦꯛ ꯍꯥꯏꯔꯗꯤ ꯑꯩꯅ ꯃꯃꯥꯗ ꯇꯥꯛꯊꯣꯛꯑꯒ ꯃꯣꯏ ꯀꯩꯗꯧꯅꯤ? ꯁꯤꯡꯉꯦꯜ ꯍꯣꯏꯗꯅꯤ ꯉꯁꯤꯁꯨ ꯄꯥꯃꯦꯜ ꯌꯨꯝꯗꯨꯗ ꯂꯥꯛꯏ꯫ ꯉꯁꯥꯏꯗꯒꯤ ꯂꯥꯛꯇꯨꯅ ꯂꯩꯔꯕꯅꯤ꯫ ꯁꯤꯡꯉꯦꯜꯅ ꯕꯖꯥꯔꯗ ꯄꯣꯠ ꯑꯃ ꯂꯩꯒꯗꯕ ꯂꯩ ꯍꯥꯏꯅ ꯂꯣꯏꯁꯤꯟꯕ ꯂꯣꯏꯔꯒ ꯊꯣꯔꯛꯏ꯫ ꯋꯦꯇꯤꯡ ꯔꯨꯝꯗ ꯄꯥꯃꯦꯜꯅꯦ ꯂꯩꯃꯅꯦ ꯃꯅꯝꯃ ꯅꯤꯡꯊꯤꯅꯦ ꯍꯩ ꯈꯣꯛꯇꯨꯅ ꯆꯥꯔꯒ ꯂꯩꯔꯝꯃꯤ꯫ ꯃꯆꯥꯅꯨꯄꯤꯅ ꯊꯣꯔꯛꯂꯤꯕꯗꯨ ꯎꯕꯗ ꯃꯃꯥ ꯂꯩꯃꯅ ꯑꯁꯨꯝꯅ ꯍꯥꯏ, "ꯏꯆꯥ ꯊꯣꯏꯕꯤꯌꯥ, ꯅꯪꯅ ꯀꯗꯥꯏ ꯆꯠꯇꯣꯏꯕ?" "ꯕꯖꯥꯔ ꯐꯥꯎ ꯆꯠꯂꯨꯒꯦ, ꯁꯦꯟꯗꯜ ꯑꯝꯇ ꯌꯦꯡꯉꯨꯒꯦ꯫" "ꯅꯇꯣꯝꯇꯔꯣ? ꯀꯅꯥꯒꯅꯣ?" "ꯏꯇꯣꯝꯇꯅꯤ, ꯀꯩꯗꯧꯔꯒꯦ?" ꯄꯥꯃꯦꯜ ꯑꯣꯏꯅ ꯁꯠ ꯍꯥꯏꯔꯛꯏ꯫ "ꯀꯩꯒꯤꯅꯣ ꯅꯇꯣꯝ ꯆꯠꯇꯣꯏꯗꯤ? ꯅꯃꯥꯟꯅꯕꯤ ꯍꯧꯔꯒ ꯆꯠꯂꯨ ꯌꯥꯗ꯭ꯔꯣ?" "ꯐꯔꯛ ꯇꯥꯕꯩꯅꯦ꯫" ꯁꯅꯥꯔꯩꯅ, "ꯑꯗꯨ ꯑꯣꯏꯔꯒꯅ ꯅꯇꯣꯝꯇ ꯆꯠꯇꯣꯏ ꯁꯔꯨꯛꯄꯨꯗꯤ ꯅꯕꯨꯡꯒ ꯉꯥꯏꯍꯥꯛ ꯆꯠꯃꯤꯟꯅꯧꯔꯣꯗꯅ꯫ ꯄꯥꯃꯦꯜ, ꯅꯆꯜꯒ ꯉꯥꯏꯍꯥꯛ ꯆꯠꯃꯤꯟꯅꯔꯨꯒꯦꯔꯣ?" "ꯌꯥꯏ ꯏꯃꯥ, ꯑꯩꯒꯤꯁꯨ ꯀꯔꯤ ꯀꯔꯤ ꯈꯔ ꯌꯦꯡꯗꯧ ꯂꯩꯕꯅꯦ꯫" "ꯌꯥꯅꯤ, ꯑꯩ ꯑꯗꯨꯝ ꯆꯠꯆꯒꯦ꯫" "ꯏꯍꯦ, ꯅꯇꯣꯝꯇ ꯆꯠꯇꯧ ꯁꯔꯨꯛ ꯅꯕꯨꯡꯒ ꯉꯥꯏꯍꯥꯛ ꯆꯠꯂꯨꯕ ꯀꯩꯗꯧꯋꯦ ꯍꯥꯏꯅꯣ?" "ꯀꯩꯗꯧꯏ ꯀꯩꯗꯧꯗꯦ ꯍꯥꯏꯕꯒꯤ ꯋꯥ ꯅꯠꯇꯦꯕ ꯏꯃꯥ꯫ ꯌꯥꯅꯤ, ꯑꯩ ꯑꯗꯨꯝ ꯆꯠꯆꯒꯦꯕ꯫" "ꯑꯉꯥꯡꯅꯅꯦ ꯄꯦꯠ ꯄꯦꯠ ꯌꯥꯝ ꯅꯆꯤꯟ ꯈꯨꯝꯒꯅꯨ꯫ ꯆꯠꯂꯣ, ꯑꯩ ꯒꯥꯔꯤꯗ ꯀꯥꯈꯠꯂꯝꯃꯣ꯫" "ꯌꯥꯅꯤꯃꯤ ꯌꯥꯝꯕꯣ, ꯑꯩ ꯑꯗꯨꯝ ꯏꯊꯟ ꯆꯠꯆꯒꯦ ꯍꯥꯏꯕ꯫" "ꯀꯔꯟ ꯇꯧꯅꯨ꯫ ꯄ꯭ꯔꯞ ꯄ꯭ꯔꯞ ꯒꯥꯔꯤꯗ ꯀꯥꯈꯠꯂꯝꯃꯣ꯫" ꯁꯤꯡꯉꯦꯜꯗꯣ ꯃꯆꯤꯟ ꯄꯩꯊꯣꯛꯂꯒ ꯊꯣꯛꯈ꯭ꯔꯒ ꯒꯥꯔꯤꯗꯨꯗ ꯀꯥꯈꯠꯈ꯭ꯔꯦ꯫ ꯄꯥꯃꯦꯜ ꯊꯣꯔꯛꯇ꯭ꯔꯤꯉꯩ ꯐꯣꯟꯗꯨꯗ ꯃꯥ ꯃꯃꯥꯏ ꯑꯣꯟꯁꯤꯜꯂꯤ꯫ ꯉꯁꯥꯏꯈꯩ ꯀꯣꯜ ꯂꯥꯏꯟꯗ ꯂꯩꯕꯅꯤ ꯄꯣꯏꯔꯩ, ꯑꯗꯨꯅ ꯋꯥꯁꯤꯡꯗꯨ ꯃꯥꯁꯨ ꯇꯥꯕꯅꯤ꯫ ꯇꯥꯝꯆꯥ꯫ ꯄꯣꯏꯔꯩ ꯈꯤꯇꯪ ꯁꯥꯎꯅꯤꯡꯂꯞ ꯇꯧꯅ, "ꯑꯩ ꯊꯝꯃꯒꯦ, ꯅꯣꯏ ꯌꯥꯝꯕꯨꯡꯒ ꯊꯕꯛ ꯆꯠꯂꯣ꯫" "ꯇꯥꯝꯆꯥ!" ꯀꯧꯔꯤꯕꯗꯨ ꯈꯨꯝꯂꯝꯗꯅ ꯀꯣꯜꯗꯨ ꯐꯠ ꯀꯛꯈ꯭ꯔꯦ ꯄꯣꯏꯔꯩ꯫ ꯀꯣꯜꯗꯨ ꯑꯃꯨꯛ ꯍꯟꯅ ꯇꯧꯒꯦ ꯇꯧꯔꯤꯉꯩ ꯄꯥꯃꯦꯜꯁꯨ ꯐꯠ ꯀꯛꯊꯠꯂꯛꯏ꯫ ꯇꯧꯒꯦ ꯇꯧꯔꯝꯕ ꯀꯣꯜꯗꯨ ꯑꯗꯨꯝ ꯇꯧꯈꯤꯗ꯭ꯔꯦ, ꯃꯦꯁꯦꯖ ꯑꯣꯏꯅ ꯄ꯭ꯔꯞ ꯄ꯭ꯔꯞ ꯊꯥꯏ꯫ "ꯇꯥꯝꯆꯥ, ꯀꯩꯅꯣ ꯀꯣꯜ ꯀꯛꯏꯗꯨꯕꯣ? ꯑꯩ ꯍꯣꯔꯦꯟ ꯍꯜꯂꯛꯑꯒ ꯀꯣꯜ ꯇꯧꯔꯛꯀꯦꯀꯣ꯫" ꯃꯦꯁꯦꯖꯇꯨ ꯗꯦꯂꯤꯚꯔ ꯇꯧꯏ, ꯑꯗꯨꯕꯨ ꯁꯤꯟ ꯇꯧꯗꯦ꯫ ꯁꯤꯡꯉꯦꯜ ꯃꯁꯥꯗꯨ ꯌꯥꯝ ꯈꯣꯏꯔꯥꯡꯉꯤ, ꯁꯥꯎꯔꯝꯂꯅꯤ ꯁꯥꯎꯒꯟꯕꯗꯣ꯫ ꯄꯥꯃꯦꯜꯅ ꯍꯪꯉꯤ, "ꯀꯩꯅꯣ ꯃꯪꯉꯤꯗꯨꯅ?" ꯁꯤꯡꯉꯦꯜ ꯈꯨꯝꯂꯛꯇꯦ꯫ ꯄꯥꯃꯦꯜꯅ ꯑꯃꯨꯛꯁꯨ ꯃꯈꯥ ꯇꯥꯏ, "ꯀꯩꯗꯧꯔꯒꯦ ꯍꯥꯏꯕꯅꯤꯅꯦ?" "ꯀꯩꯝ ꯇꯧꯗꯦ꯫" ꯑꯁꯨꯝ ꯇꯧꯅ ꯑꯅꯤꯗꯨ ꯕꯖꯥꯔ ꯌꯧꯁꯤꯟꯈ꯭ꯔꯦ꯫ ꯂꯩꯐꯝ ꯊꯣꯛꯄ ꯄꯣꯠꯇꯨ ꯈꯔ ꯂꯩꯔꯒ ꯄ꯭ꯔꯞ ꯄ꯭ꯔꯞ ꯍꯜꯂꯛꯏ ꯁꯤꯡꯉꯦꯜ꯫ ꯍꯜꯂꯛꯄꯒ ꯄꯣꯏꯔꯩꯗ ꯀꯣꯜ ꯇꯧꯏ, ꯑꯗꯨ ꯄꯥꯏꯔꯛꯇ꯭ꯔꯦ꯫ ꯍꯟꯖꯤꯟ ꯍꯟꯖꯤꯟ ꯑꯗꯨꯝ ꯇꯧꯏ, ꯑꯃꯨꯛ ꯐꯥꯎ ꯄꯤꯛ ꯑꯞ ꯇꯧꯔꯛꯇꯦ꯫ ꯅꯨꯃꯤꯗꯥꯡ ꯆꯥꯛ ꯏꯁꯤꯡ ꯇꯣꯛꯅꯔꯕ ꯃꯇꯨꯡ ꯃꯥꯒꯤ ꯃꯥꯒꯤ ꯀꯥꯗ ꯆꯪꯅꯔꯦ꯫ ꯄꯨꯡ ꯐꯅ ꯊꯦꯡꯂ ꯐꯥꯎ ꯁꯤꯡꯉꯦꯜ ꯇꯨꯝꯗꯦ꯫ ꯃꯇꯥꯡꯗꯨꯗ ꯄꯣꯏꯔꯩꯒꯤ ꯀꯣꯜ ꯂꯥꯛꯏ꯫ ꯁꯤꯡꯉꯦꯜ ꯍꯥꯊꯨ ꯍꯥꯊꯨ ꯂꯥꯛꯂꯤꯕ ꯀꯣꯜꯗꯨ ꯄꯥꯏꯈꯠꯂꯤ꯫ ꯃꯥꯕꯨ ꯂꯥꯟꯅ ꯂꯧꯔꯝꯒꯅꯤ ꯈꯟꯗꯨꯅ ꯀꯞꯅꯤꯡ ꯀꯞꯅꯤꯡꯁꯨ ꯇꯧꯔꯤ꯫ "ꯇꯥꯝꯆꯥ꯫" "ꯅꯪꯗꯨ ꯁꯥꯎꯕ꯭ꯔꯣ?" "ꯈꯪꯗꯦ꯫" "ꯀꯣꯜ ꯁꯨꯡꯄꯥꯏ ꯄꯥꯏꯗ꯭ꯔꯤꯗꯣ ꯀꯩꯒꯤꯅꯣ?" "ꯅꯣꯏ ꯌꯥꯝꯕꯨꯡꯅ ꯇꯧꯅꯨ ꯍꯥꯏꯕꯩꯔꯣ? ꯉꯁꯥꯏ ꯑꯩꯅ ꯀꯣꯜ ꯀꯛꯑꯒ ꯀꯣꯜ ꯕꯦꯛ ꯇꯧꯔꯛꯇꯕꯤꯗ ꯃꯦꯁꯦꯖ ꯑꯣꯏꯅ ꯊꯥꯔꯛꯏꯗꯣ?" "ꯅꯣꯏ ꯌꯥꯝꯕꯨꯡ, ꯅꯣꯏ ꯌꯥꯝꯕꯨꯡ, ꯋꯥꯍꯩ ꯈꯨꯗꯤꯡꯒꯤ ꯅꯣꯏ ꯌꯥꯝꯕꯨꯡ꯫ ꯀꯩꯒꯤꯅꯣꯕ ꯑꯩꯉꯣꯟꯗ ꯌꯥꯝꯕꯨꯡ ꯌꯥꯝꯕꯨꯡꯗ ꯁꯨꯝ ꯇꯧꯔꯤꯁꯦ?" "ꯈꯪꯗꯦ꯫" "ꯑꯩ ꯀꯣꯜ ꯊꯝꯃꯣꯔꯥ?" "ꯑꯦ, ꯀꯞꯄꯕꯣ?" ꯁꯤꯡꯉꯦꯜ ꯈꯨꯝꯂꯛꯈꯤꯗ꯭ꯔꯦ꯫ ꯁꯨꯁꯨ ꯇꯧꯕꯒꯤ ꯃꯈꯣꯜꯗꯤ ꯇꯥꯏ꯫ ꯄꯣꯏꯔꯩ ꯑꯃꯨꯛꯁꯨ ꯅꯨꯡꯉꯥꯏꯇꯦ꯫ "ꯃꯁꯥꯊꯣꯏ, ꯍꯩꯃꯥ, ꯇꯥꯗ꯭ꯔꯕꯣ? ꯍꯣꯏꯒꯤ ꯀꯞꯆꯦꯠꯄꯤ, ꯈꯨꯝꯗꯦꯅꯦ꯫ ꯇꯥꯗ꯭ꯔꯕꯣ? ꯍꯜꯂꯣ?" ꯁꯤꯡꯉꯦꯜ ꯇꯞꯅ, "ꯇꯥꯏ꯫" "ꯈꯨꯝꯗ꯭ꯔꯤꯗꯨꯅ ꯀꯩꯒꯤ?" "ꯈꯪꯗꯦ꯫" "ꯀꯞꯀꯅꯣꯕ꯫" "ꯀꯞꯇꯦ꯫" "ꯑꯣꯏꯗꯕ ꯉꯥꯡꯒꯅꯨ꯫" ꯁꯤꯡꯉꯦꯜ ꯈꯨꯝꯗꯦ꯫ "ꯈꯨꯝꯃꯔꯣꯏꯗ꯭ꯔꯣ? ꯑꯥꯏ, ꯑꯥꯏ, ꯃꯅꯥ ꯌꯥꯝ ꯀꯜꯂꯤꯅ꯫ ꯀꯞꯀꯅꯨ ꯇꯣꯛꯑꯝꯃꯦ꯫ ꯑꯩ ꯋꯥ ꯍꯥꯏꯒꯦ꯫ ꯑꯩꯗꯣ ꯁꯥꯎꯕ ꯐꯔꯦꯕ꯫ ꯑꯩꯅ ꯂꯥꯛꯂꯒ ꯆꯠꯂꯒ ꯅꯪꯅ ꯅꯨꯄꯥ ꯑꯃꯒ ꯆꯠꯃꯤꯟꯅꯈꯤꯕꯗꯣ, ꯑꯗꯨꯗ ꯈꯝꯕꯟꯖꯕꯒꯤ ꯋꯥꯅꯤ꯫ ꯑꯩ ꯀꯩꯝ ꯁꯥꯎꯗ꯭ꯔꯦꯃꯤ꯫" ꯆꯤꯡꯉꯦꯜ ꯍꯦꯟꯅ ꯍꯦꯟꯅ ꯀꯞꯄꯤ, ꯀꯩꯁꯨ ꯈꯨꯝꯗꯕꯤ ꯑꯗꯨꯝ ꯇꯨꯃꯤꯟ ꯂꯩꯈꯤ꯫ ꯎꯄꯥꯏ ꯂꯩꯔꯣꯏ ꯈꯟꯗꯨꯅ ꯄꯣꯏꯔꯩ ꯋꯥꯆꯦꯞꯇ ꯑꯣꯏꯅ ꯃꯦꯁꯦꯖ ꯊꯥꯔꯛꯏ꯫ "ꯀꯞꯄꯅꯨ ꯍꯥꯏꯔꯒ?" ꯆꯤꯡꯉꯦꯜ ꯃꯦꯁꯦꯖꯇꯨꯗꯤ ꯍꯜꯂꯛꯏ꯫ "ꯑꯩꯉꯣꯟꯗ ꯌꯥꯝ ꯊꯥꯖꯗꯕ ꯃꯥꯟꯕ ꯅꯇꯧ ꯎꯠꯂꯤꯗꯣ ꯀꯩꯒꯤꯅꯣ ꯇꯝꯆꯥ? ꯑꯩ ꯅꯨꯡꯉꯥꯏꯇꯦ꯫" "ꯊꯥꯖꯗꯕꯒꯤ ꯅꯠꯇꯦ꯫" "ꯑꯗꯨꯗꯤ ꯀꯩꯒꯤ?" "ꯄꯥꯝꯃꯨꯕꯒꯤ꯫" ꯆꯤꯡꯉꯦꯜ ꯃꯦꯁꯦꯖꯇꯨ ꯑꯃꯨꯛ ꯍꯟꯗ꯭ꯔꯦ꯫ ꯄꯣꯏꯔꯩꯅ ꯑꯃꯨꯛꯁꯨ ꯃꯈꯥ ꯊꯥꯏ, "ꯊꯦꯡꯉꯦ, ꯇꯨꯝꯃꯣ꯫" ꯍꯟꯗꯛ ꯑꯃꯨꯛꯁꯨ ꯍꯟꯗꯕꯗꯨꯗ ꯄꯣꯏꯔꯩꯅ ꯑꯃꯨꯛꯁꯨ ꯊꯥꯔꯛꯏ, "ꯃꯁꯥꯊꯣꯏ, ꯅꯤꯡꯉꯥꯏ ꯁꯨꯝ ꯇꯧꯔ ꯂꯩꯔꯨꯅꯨꯕ꯫ ꯊꯦꯡꯉꯦ, ꯇꯨꯝꯃꯁꯤ꯫ ꯍꯌꯦꯡ ꯌꯥꯍꯧ ꯊꯦꯡꯅꯤꯕ꯫ ꯑꯩꯒꯤ ꯃꯆꯥꯊꯣꯏ ꯅꯪꯕꯨ ꯈꯞꯆꯦꯠꯄꯤ, ꯈꯞꯄ ꯇꯣꯛꯑꯣ꯫ ꯇꯝꯆꯥ ꯂꯥꯟꯖꯔꯦ ꯊꯋꯥꯏ꯫" ꯍꯥꯏꯅ ꯍꯥꯏꯅ ꯈꯪꯍꯧꯕ ꯅꯠꯇꯦ ꯃꯇꯝ ꯃꯥꯅ ꯍꯧꯖꯤꯟꯈꯤꯕ꯫ ꯄꯣꯏꯔꯩꯅ ꯌꯨꯝ ꯊꯥꯗꯣꯛꯇꯨꯅ ꯆꯠꯈꯤꯕꯗꯨ ꯐꯅ ꯀꯨꯏꯔꯛꯂꯦ꯫ ꯂꯩꯀꯥꯏꯒꯤ ꯃꯤꯋꯥꯗꯤ ꯍꯦꯜꯂꯛꯏ, ꯏꯃꯨꯡꯗꯨꯒꯤ ꯋꯥꯔꯤꯅ ꯃꯤꯋꯥ ꯄꯥꯝꯕ ꯃꯈꯣꯏꯒꯤ ꯉꯥꯃꯣꯛ ꯑꯣꯏꯅꯔꯦ꯫ ꯆꯤꯡꯉꯦꯜꯒ ꯄꯣꯏꯔꯩꯒꯗꯤ ꯑꯗꯨꯃꯛ ꯄꯥꯎ ꯐꯥꯎꯅꯩ, ꯍꯥꯟꯅꯒꯨꯝ ꯇꯣꯏꯅ ꯇꯣꯏꯅ ꯋꯥꯔꯤ ꯁꯥꯕꯗꯨꯗꯤ ꯇꯧꯈꯤꯗ꯭ꯔꯦ꯫ ꯍꯟꯗꯛꯇꯤ ꯐꯅ ꯆꯤꯟꯕꯒꯨꯝ ꯇꯧꯏ ꯄꯣꯏꯔꯩ꯫ ꯆꯤꯡꯉꯦꯜꯁꯨ ꯀꯩꯁꯨ ꯍꯥꯏꯔꯨꯗꯦ, ꯃꯇꯥꯡ ꯃꯇꯝꯅ ꯌꯥꯗ꯭ꯔꯗꯨꯅ ꯇꯧꯔꯤꯕꯅꯤ ꯍꯥꯏꯅ ꯈꯜꯂꯤ꯫ ꯑꯗꯨꯕꯨ ꯃꯄꯨꯛꯅꯤꯡꯗꯗꯤ ꯅꯨꯡꯉꯥꯏꯕ ꯅꯠꯇꯦ꯫ ꯃꯌꯥꯝꯗꯒꯤ ꯂꯥꯞꯅ ꯂꯩꯈ꯭ꯔꯒ ꯃꯥꯅ ꯄꯨꯝꯅꯃꯛꯄꯨ ꯀꯥꯎꯔꯒꯦ ꯈꯜꯂꯕ꯭ꯔꯥ? ꯁꯣꯝꯗ ꯃꯆꯜ ꯑꯣꯏꯕꯤꯗꯨꯅ ꯀꯝꯗꯧꯔꯤ? ꯃꯕꯨꯡ ꯃꯍꯥꯛ ꯂꯩꯇ꯭ꯔꯕꯅꯤꯅ ꯆꯥꯕ ꯇꯨꯝꯕ ꯀꯌꯥ ꯑꯃ ꯋꯥꯠꯄꯗꯒꯤ ꯃꯁꯥꯗꯨ ꯌꯥꯝꯅ ꯁꯣꯛꯆꯤꯜꯂꯤ꯫ ꯃꯤꯒꯤ ꯃꯆꯤꯜ ꯃꯦꯟꯕ ꯉꯝꯗꯦ꯫ ꯄꯣꯛꯃꯤꯟꯅꯩ ꯄꯣꯛꯃꯤꯟꯅꯗꯦ ꯍꯥꯏꯕ ꯋꯥꯐꯝꯒꯤ ꯑꯁꯤꯇꯕꯨ ꯅꯩꯅꯔꯤꯕ ꯃꯈꯣꯏꯒꯤ ꯋꯥ ꯇꯥꯔꯒ ꯃꯤꯀꯨꯞ ꯑꯃ ꯍꯔꯥꯎꯅ ꯂꯩꯖꯕ ꯉꯝꯗꯦ ꯄꯥꯟꯊꯣꯏ꯫ ꯍꯥꯟꯅꯗꯒꯤ ꯑꯃꯨꯛꯀ ꯍꯦꯟꯅ ꯑꯅꯥꯕ ꯑꯣꯏꯈ꯭ꯔꯦ꯫ ꯄꯥꯟꯊꯣꯏꯗꯨ ꯁ꯭ꯀꯨꯜ ꯀꯥꯕꯁꯨ ꯉꯝꯗ꯭ꯔꯦ꯫ ꯐꯃꯨꯡꯗꯒꯤ ꯃꯄꯥꯜ ꯊꯣꯛꯎ ꯍꯥꯏꯕꯁꯨ ꯃꯥ ꯌꯥꯗ꯭ꯔꯦ꯫ ꯃꯅꯝꯃ ꯂꯩꯅꯝꯕꯤꯗꯨ ꯃꯆꯜꯒꯤ ꯀꯥꯗ ꯆꯪꯉꯛꯇꯨꯅ, "ꯏꯆꯟ ꯃꯆꯥ, ꯆꯥ ꯈꯤꯇꯪ ꯊꯛꯂꯒ ꯃꯄꯥꯟꯗ ꯉꯥꯏꯍꯥꯛꯇ ꯂꯩꯁꯤꯔꯣ? ꯅꯪ ꯇꯥꯃꯆꯧꯁꯨ ꯐꯥꯝꯗꯩ ꯀꯥꯔꯛꯂꯒ ꯍꯣꯁꯄꯤꯇꯥꯜ ꯆꯠꯇꯣꯏꯅꯤ꯫" ꯑꯉꯥꯡꯒꯤ ꯍꯧꯅꯕꯤ ꯃꯁꯥ ꯈꯤꯇꯪ ꯅꯨꯡꯉꯥꯏꯇꯕꯒ ꯃꯕꯨꯛꯅꯤꯡ ꯅꯨꯡꯁꯤꯕꯤꯗꯨ ꯇꯧꯔꯛꯏ꯫ "ꯅꯝꯃ, ꯑꯩ ꯍꯣꯁꯄꯤꯇꯥꯜꯗꯒ ꯑꯝꯇ ꯆꯠꯅꯤꯡꯗ꯭ꯔꯦꯗ꯫" "ꯍꯣꯁꯄꯤꯇꯥꯜ ꯆꯠꯇ꯭ꯔꯗꯤ ꯀꯃꯥꯏꯅ ꯐꯗꯣꯏꯕ? ꯑꯉꯥꯎꯕꯤꯁꯤꯗꯤ ꯈꯤꯇꯪ ꯉꯝꯗꯕꯒꯤꯕꯨ ꯃꯄꯤꯒ ꯇꯥꯍꯜꯂꯗꯅ꯫" ꯄꯥꯟꯊꯣꯏ ꯃꯅꯥꯇꯣꯟꯗꯣ ꯑꯃꯨꯛꯇꯪ ꯆꯤꯡꯈꯠꯂꯒ, "ꯏꯅꯝꯃ, ꯑꯩꯈꯣꯏ ꯇꯥꯃꯣꯆꯥꯗꯣ ꯐꯣꯟ ꯇꯧꯔꯛꯇ꯭ꯔꯕꯣ? ꯃꯥꯗꯤ ꯐꯣꯟꯁꯨ ꯇꯧꯔꯛꯇꯕꯅꯤꯅ ꯑꯩꯅ ꯍꯥꯏꯔꯁꯨ ꯀꯩꯝꯇ ꯈꯪꯉꯝꯃꯣꯏꯀꯣ꯫ ꯊꯣꯏꯕꯤꯌꯥ, ꯅꯀꯣꯛ ꯆꯤꯛꯂꯅꯤ ꯍꯥꯏꯕꯅꯤ꯫" ꯃꯇꯥꯡꯗꯨꯗ ꯄꯤꯕꯥꯁꯨ ꯀꯥꯔꯛꯂꯗꯨꯅ ꯃꯈꯣꯡ ꯃꯈꯨꯠ ꯐꯥꯎꯕ ꯍꯥꯝꯕ ꯂꯣꯏꯔꯗꯨꯅ ꯆꯪꯂꯛꯏ꯫ "ꯏꯆꯟ, ꯂꯣꯏꯁꯤꯜꯂꯕ꯭ꯔꯣ? ꯃꯅꯝꯃ, ꯏꯃꯥꯅ ꯀꯗꯣꯝ ꯊꯣꯛꯈ꯭ꯔꯦ?" "ꯏꯃꯥꯕꯨꯗꯤ ꯂꯥꯛꯑꯅꯤ꯫ ꯃꯣꯏ ꯇꯥꯆꯧ ꯂꯣꯏꯁꯤꯟꯕꯤꯔꯣ꯫ ꯏꯆꯜꯗꯤ ꯀꯨꯏꯔꯣꯏꯗ, ꯏꯃꯥ ꯂꯥꯛꯄꯒ ꯆꯠꯅꯕ꯫" ꯄꯤꯕꯥꯁꯨ ꯂꯣꯏꯁꯤꯟꯕ ꯂꯥꯛꯅꯔꯤ꯫ ꯄꯥꯟꯊꯣꯏꯁꯨ ꯃꯅꯝꯃꯅ ꯇꯧꯗꯨꯅ ꯇꯞꯅ ꯇꯞꯅ ꯂꯣꯏꯁꯤꯟꯕꯤ꯫ ꯃꯃꯥ ꯁꯅꯥꯔꯩ ꯍꯦꯛ ꯂꯥꯛꯄꯒ ꯃꯆꯜꯕꯨ ꯍꯣꯁꯄꯤꯇꯥꯜꯗ ꯄꯨꯕꯤꯔꯨꯔꯦ꯫ ꯗꯣꯛꯇꯔꯅꯗꯤ ꯀꯔꯤꯕꯨ ꯍꯥꯏꯔꯨꯅꯤ, ꯍꯥꯟꯅꯒꯤ ꯍꯥꯟꯅ ꯑꯉꯥꯡꯗꯨ ꯋꯥꯈꯜ ꯅꯨꯡꯉꯥꯏꯍꯜꯂꯨ, ꯆꯥꯕ ꯇꯨꯝꯕ ꯆꯥꯡ ꯅꯥꯏꯍꯜꯂꯨ ꯍꯥꯏꯔꯛꯏ꯫ ꯏꯁꯨ ꯋꯥꯠꯂꯤ, ꯃꯁꯥꯁꯨ ꯌꯥꯝ ꯁꯣꯜꯂꯤ꯫ ꯏꯃꯨꯡ ꯃꯅꯨꯡꯅ ꯀꯨꯞꯅ ꯌꯦꯡꯁꯤꯟꯕꯤꯌꯨ ꯍꯥꯏꯗꯨꯅ ꯍꯤꯗꯥꯛ ꯈꯔ ꯏꯔꯛꯏ꯫ ꯑꯁꯨꯝ ꯇꯧꯅ ꯅꯨꯃꯤꯠꯇꯨꯁꯨ ꯍꯧꯖꯤꯟꯈꯤ꯫ ꯃꯊꯪꯒꯤ ꯅꯨꯃꯤꯠ ꯑꯗꯨꯒꯤ ꯅꯨꯡꯊꯤꯜꯅꯤ꯫ ꯁꯤꯡꯉꯦꯜꯗꯨ ꯑꯆꯥ ꯑꯊꯛ ꯈꯔ ꯄꯨꯗꯨꯅ ꯄꯥꯟꯊꯣꯏ ꯍꯣꯏꯗ ꯂꯥꯛꯏ꯫ ꯃꯁꯥ ꯉꯝꯗꯦ ꯍꯥꯏꯕ ꯄꯥꯎꯗꯨ ꯇꯥꯕꯗꯒꯤ ꯂꯥꯛꯄꯅꯤ꯫ ꯆꯨꯔꯤ ꯇꯥꯐꯝ ꯑꯗꯨ ꯂꯦꯞꯇꯨꯅ, "ꯄꯥꯟꯊꯣꯏ, ꯄꯥꯟꯊꯣꯏ, ꯏꯅꯝꯃ!" ꯀꯧꯔꯤꯕꯗꯨ ꯇꯥꯔꯗꯨꯅ ꯂꯩꯅꯝꯕꯤꯁꯨ ꯃꯄꯥꯟꯗ ꯊꯣꯔꯛꯏ꯫ "ꯏꯅꯝꯃ, ꯏꯆꯟ ꯃꯁꯥ ꯉꯝꯗꯕꯗꯣ ꯈꯔ ꯐꯔꯕ꯭ꯔꯣ?" "ꯈꯪꯗ꯭ꯔꯦ ꯇꯧꯔꯤꯁꯦ꯫ ꯂꯥꯎ, ꯂꯥꯎ, ꯃꯥꯒꯤ ꯀꯥꯗ ꯆꯪꯉꯛꯑꯣ꯫ ꯅꯪ ꯂꯩꯔꯤꯀꯥꯟꯁꯤꯗꯅꯦ, ꯀꯩ ꯀꯩꯅꯣ ꯈꯔ ꯊꯦꯝꯃꯒ ꯑꯝꯇ ꯄꯤꯖꯔꯝꯃꯨ꯫ ꯆꯥꯎ ꯊꯛꯎ ꯀꯧꯕ ꯑꯃꯠꯇ ꯌꯥꯗ꯭ꯔꯦ꯫" "ꯍꯣꯏ, ꯏꯅꯝꯃ꯫" ꯑꯁꯤ ꯍꯥꯏꯗꯨꯅ ꯆꯪꯃꯤꯟꯅꯔꯛꯏ꯫ ꯂꯩꯅꯝ ꯃꯆꯜꯒꯤ ꯃꯅꯥꯛꯇ ꯆꯪꯁꯤꯟꯗꯨꯅ, "ꯏꯆꯟ ꯃꯆꯥ, ꯀꯅꯥꯅꯣꯝ ꯂꯥꯛꯏꯁꯦ ꯎꯔꯕ꯭ꯔꯣ ꯅꯪꯕꯣ?" ꯄꯥꯟꯊꯣꯏꯁꯨ ꯇꯞꯅ ꯌꯦꯡꯂꯛꯏ꯫ ꯁꯤꯡꯉꯦꯜ ꯅꯣꯛꯐꯦꯠ ꯇꯧꯗꯨꯅ, "ꯄꯥꯟꯊꯣꯏ, ꯏꯁꯥ ꯈꯔ ꯅꯨꯡꯉꯥꯏꯔꯕ꯭ꯔꯣ ꯅꯪꯕꯣ?" ꯄꯥꯟꯊꯣꯏ ꯇꯞꯅ, "ꯆꯦꯝꯆꯥ, ꯑꯩꯒꯤ ꯅꯥꯛꯇ ꯐꯝꯃꯨ ꯂꯥꯛꯑꯣ꯫" ꯁꯤꯡꯉꯦꯜꯁꯨ ꯆꯪꯁꯤꯟꯗꯨꯅ ꯐꯝꯊꯩ꯫ ꯂꯩꯅꯝꯅ, "ꯑꯗꯨꯗꯤ ꯅꯣꯏ ꯑꯅꯤ ꯂꯩꯔꯝꯃꯨꯀꯣ, ꯏꯅꯝꯃ ꯆꯥ ꯂꯣꯜꯂꯨꯒꯦ꯫" ꯍꯥꯏꯔꯝꯗꯨꯅ ꯂꯩꯅꯝ ꯊꯣꯛꯈꯤ꯫ ꯄꯥꯟꯊꯣꯏꯗꯨ ꯁꯤꯡꯉꯦꯜꯗ ꯌꯦꯡꯗꯨꯅ, "ꯆꯦꯝꯆꯥ, ꯑꯩꯈꯣꯏ ꯇꯥꯃꯣꯆꯥꯗꯣ ꯐꯣꯟ ꯇꯧꯔꯛꯇꯕ ꯌꯥꯝ ꯀꯨꯏꯔꯦ꯫ ꯅꯪ ꯑꯝꯇ ꯇꯥꯃꯣꯆꯥꯗ ꯐꯣꯟ ꯇꯧꯕꯤꯌꯨꯕ꯫" "ꯎꯝ, ꯑꯩ ꯇꯧꯒꯦ꯫" ꯑꯁꯤ ꯍꯥꯏꯗꯨꯅ ꯄꯣꯏꯔꯩꯗ ꯀꯣꯜ ꯐꯠ ꯇꯧꯁꯤꯜꯂꯤ꯫ ꯔꯤꯡ ꯑꯃꯨꯛ ꯑꯅꯤꯔꯛ ꯆꯠꯄꯒ ꯀꯣꯜꯗꯨꯁꯨ ꯔꯤꯁꯤꯚ ꯇꯧꯔꯛꯏ꯫ "ꯍꯜꯂꯣ, ꯇꯥꯝꯆꯥ, ꯅꯪ ꯍꯧꯖꯤꯛ ꯌꯥꯝ ꯆꯤꯟꯕ꯭ꯔꯣ?" "ꯀꯩꯗꯧꯔꯒꯦ?" "ꯑꯩ ꯏꯆꯜꯒꯤ ꯃꯅꯥꯛꯇ ꯂꯩꯌꯦ꯫ ꯏꯆꯜꯅ ꯐꯣꯟ ꯇꯧ ꯍꯥꯏꯌꯦ꯫ ꯏꯆꯜ ꯄꯥꯏꯍꯜꯂꯛꯀꯦ꯫" "ꯎꯝ, ꯄꯥꯏꯍꯜꯂꯣ꯫" ꯁꯤꯡꯉꯦꯜꯁꯨ ꯐꯣꯟꯗꯨ ꯄꯥꯟꯊꯣꯏꯗ ꯄꯤꯗꯨꯅ, "ꯁꯤ, ꯇꯥꯃꯣꯆꯥ ꯄꯥꯏꯔꯦ꯫" ꯄꯥꯟꯊꯣꯏ ꯐꯣꯟꯗꯨ ꯂꯧꯗꯨꯅ ꯃꯅꯥꯀꯣꯡ ꯃꯌꯥꯗ ꯄꯨꯁꯤꯜꯂꯤ꯫ ꯑꯁꯣꯝꯗꯒꯤ ꯄꯣꯏꯔꯩꯅ, "ꯏꯆꯜꯁꯅꯥ!" ꯃꯕꯨꯡꯒꯤ ꯈꯣꯟꯖꯦꯜ ꯇꯥꯔꯕꯗꯨꯗꯗꯤ ꯄꯥꯟꯊꯣꯏꯗꯨ ꯀꯞꯄ ꯍꯧꯔꯛꯂꯦ꯫ ꯃꯕꯨꯡꯁꯨ ꯋꯥꯔꯧꯕ ꯍꯦꯟꯈꯤꯕꯅ ꯃꯥ ꯈꯨꯝꯂꯛꯈꯤꯗ꯭ꯔꯦ꯫ "ꯏꯆꯜꯁꯅꯥ, ꯀꯩꯗꯧꯔꯒꯦ? ꯇꯝꯆꯥꯅꯤ꯫" ꯄꯥꯟꯊꯣꯏ ꯃꯁꯥꯗꯨ ꯏꯁꯣꯟ ꯁꯣꯟꯅ ꯈꯨꯝꯃꯤ, ꯀꯞꯁꯨ ꯀꯞꯄꯤ꯫ "ꯇꯥꯃꯣꯆꯥ, ꯅꯪ ꯌꯥꯝ ꯅꯨꯡꯉꯥꯏꯅ ꯂꯩꯕ꯭ꯔꯣ? ꯅꯪ ꯂꯥꯛꯑꯔꯣꯏꯗ꯭ꯔꯣ ꯑꯩꯈꯣꯏꯗ?" "ꯀꯩꯅꯣ, ꯅꯪ ꯀꯞꯄꯤꯔꯣ ꯁꯅꯥ?" "ꯎꯝ꯫" ꯄꯣꯏꯔꯩ ꯅꯨꯡꯉꯥꯏꯇꯅ, "ꯀꯩ ꯀꯞꯄꯤꯅꯣ? ꯀꯞꯀꯅꯨꯁꯦ꯫ ꯅꯪꯕꯨ ꯁ꯭ꯀꯨꯜꯒ ꯆꯠꯇ꯭ꯔꯕꯣ?" "ꯆꯠꯇꯦ꯫" "ꯀꯩꯒꯤ?" "ꯂꯥꯏꯔꯤꯛ ꯃꯤꯔꯥꯏꯕ ꯐꯠꯇꯦ, ꯇꯝꯆꯥꯅ ꯍꯥꯏꯕꯗꯨ ꯀꯥꯎꯔꯕꯣ?" ꯄꯥꯟꯊꯣꯏ ꯍꯤ ꯍꯤ ꯀꯞꯊꯣꯔꯛꯏ꯫ "ꯑꯩ ꯍꯧꯖꯤꯛ ꯌꯥꯝ ꯀꯟꯅ ꯅꯥꯔꯒ ꯂꯩꯌꯦ, ꯇꯥꯃꯣꯆꯥ꯫ ꯁ꯭ꯀꯨꯜ ꯆꯠꯄꯁꯨ ꯉꯝꯗꯦ, ꯂꯥꯏꯔꯤꯛ ꯄꯥꯕꯁꯨ ꯉꯝꯗꯦ꯫ ꯅꯪ ꯂꯩꯇꯕꯗꯒꯤ ꯑꯩꯗꯤ ꯆꯥꯛ ꯆꯥꯕꯁꯨ ꯑꯃꯠꯇ ꯌꯥꯗꯦ, ꯇꯨꯝꯁꯨ ꯁꯨꯛꯇꯨꯝ ꯇꯨꯝꯗꯦ꯫ ꯅꯪ ꯂꯥꯛꯑꯣ, ꯇꯥꯝꯆꯥ꯫ ꯅꯪ ꯑꯩꯒꯤ ꯇꯥꯝꯆꯥ ꯑꯣꯏꯗ꯭ꯔꯕꯣ? ꯑꯩ ꯅꯨꯡꯁꯤꯗ꯭ꯔꯕꯣ? ꯑꯩ ꯅꯪ ꯌꯥꯝ ꯎꯅꯤꯡꯉꯦ, ꯇꯥꯝꯆꯥ꯫" ꯍꯥꯏꯔꯛꯂꯤꯕ ꯃꯆꯜꯒꯤ ꯋꯥꯍꯩ ꯈꯔꯗꯨꯗ ꯄꯣꯏꯔꯩ ꯄꯥꯈꯠꯅ, "ꯍꯥ, ꯏꯆꯜ ꯁꯅꯥꯕꯨ ꯃꯁꯥ ꯉꯝꯗꯦ ꯍꯥꯏꯕ? ꯉꯥꯏꯈꯣ, ꯅꯪꯕꯨ ꯍꯤꯗꯥꯛꯀ ꯆꯥꯕ꯭ꯔꯣ?" "ꯎꯝ, ꯍꯤꯗꯥꯛꯇꯤ ꯆꯥꯏ꯫ ꯇꯥꯃꯣ ꯆꯧꯅ ꯍꯣꯁꯄꯤꯇꯥꯜꯗꯁꯨ ꯄꯨꯏ꯫ ꯑꯗꯨ ꯑꯣꯏꯁꯨ ꯁꯨꯡꯐꯠ ꯐꯠꯇꯦ꯫ ꯍꯟꯗꯛꯃꯨꯛꯇꯤ ꯑꯩ ꯁꯤꯒꯗꯕ ꯃꯥꯜꯂꯦ꯫ ꯇꯥꯃꯣꯆꯥ, ꯅꯪ ꯂꯥꯛꯎꯕ, ꯑꯩ ꯌꯥꯝ ꯄꯥꯈꯠꯂꯦ꯫ ꯇꯥꯝꯆꯥꯅ ꯂꯥꯛꯑꯒ ꯏꯆꯜ ꯁꯅꯥ, ꯏꯆꯜ ꯁꯅꯥ ꯍꯥꯏꯅ ꯀꯧꯕꯗꯣ ꯑꯩ ꯇꯥꯕ ꯐꯪꯒꯗꯕ ꯃꯥꯟꯗ꯭ꯔꯦ, ꯇꯥꯃꯣꯆꯥ꯫ ꯑꯩꯁꯤ ꯁꯤꯒꯗꯕ ꯌꯥꯝ ꯃꯥꯜꯂꯦ꯫ ꯑꯗꯣ ꯑꯩ ꯅꯪ ꯌꯥꯝ ꯎꯅꯤꯡꯉꯦ꯫ ꯑꯩ ꯁꯤꯔꯗꯤ ꯅꯪꯁꯨ ꯑꯩꯅ ꯎꯕ ꯐꯪꯉꯔꯣꯏꯀꯣ꯫ ꯅꯪ ꯂꯩꯇꯕꯒꯤ ꯑꯩꯗꯤ ꯆꯥꯛꯁꯨ ꯑꯝꯇ ꯆꯥꯗꯦ꯫ ꯑꯩ ꯁꯤꯔꯗꯤ ꯅꯪ ꯁꯣꯏꯗꯅ ꯂꯥꯛꯀꯗ꯭ꯔꯣ?" "ꯍꯦ, ꯑꯉꯥꯎꯕꯤꯁꯤꯗꯤ, ꯀꯩꯅꯣ ꯅꯪꯅ ꯍꯥꯏꯗꯨꯕꯣ? ꯇꯥꯃꯣꯆꯥ ꯂꯥꯛꯑꯗꯕꯅꯤ꯫ ꯑꯗꯨꯃꯥꯏꯅ ꯍꯥꯏꯅꯨ꯫ ꯇꯧꯍꯩꯗꯦꯀꯣ ꯁꯅꯥ꯫" "ꯂꯥꯛꯀꯅꯤ, ꯂꯥꯛꯀꯅꯤ ꯍꯥꯏꯔꯒ ꯅꯪꯗꯤ ꯁꯨꯛꯂꯥꯛꯁꯨ ꯂꯥꯛꯇꯦ꯫ ꯃꯤꯅ ꯍꯥꯏꯔꯤꯕ ꯅꯪꯁꯦ ꯑꯩꯒꯤ ꯇꯥꯝꯆꯥ ꯑꯣꯏꯗ꯭ꯔꯦ, ꯑꯁꯦꯡꯕ ꯃꯃꯥ ꯃꯄꯥꯒꯤ ꯃꯅꯥꯛꯇ ꯂꯩꯈ꯭ꯔꯦ ꯍꯥꯏꯔꯤꯕ ꯑꯗꯨ ꯆꯨꯝꯕ꯭ꯔꯕ? ꯍꯥ? ꯅꯪꯁꯦ ꯑꯩꯒꯤ ꯇꯥꯝꯆꯥ ꯅꯠꯇꯕ꯭ꯔꯣ, ꯇꯥꯃꯣꯆꯥ? ꯑꯩꯁꯦ ꯅꯪꯒꯤ ꯅꯣꯆꯜ ꯁꯅꯥ ꯅꯠꯇ꯭ꯔꯕ꯭ꯔꯣ? ꯅꯪ ꯑꯩꯒꯤ ꯇꯥꯃꯣꯆꯥꯗꯨꯅꯤꯀꯣ? ꯍꯧꯖꯤꯛꯁꯨ ꯑꯣꯏꯔꯤꯀꯣ, ꯇꯥꯝꯆꯥ?" ꯃꯁꯜꯅ ꯍꯥꯏꯔꯛꯂꯤꯕ ꯋꯥꯍꯩ ꯈꯔꯗꯨ ꯃꯕꯨꯡ ꯃꯥꯒꯤ ꯊꯃꯣꯏꯗꯁꯨ ꯍꯥꯏꯐꯝ ꯈꯪꯗꯕ ꯑꯃ ꯑꯣꯏꯍꯜꯂꯔꯦ꯫ ꯄꯣꯏꯔꯩ ꯃꯃꯤꯠꯇꯨ ꯇꯞꯅ ꯑꯃꯨꯛꯇꯪ ꯎꯏꯁꯤꯜꯂꯤ, ꯑꯗꯨꯒ ꯃꯇꯤꯟ ꯑꯃꯨꯛꯇꯪ ꯌꯣꯠꯁꯤꯜꯂꯤ꯫ ꯃꯕꯨꯡꯅ ꯈꯨꯝꯂꯛꯇꯕꯗꯨꯗ ꯄꯥꯟꯊꯣꯏꯅ ꯑꯃꯨꯛꯁꯨ ꯍꯥꯏ, "ꯇꯥꯃꯣꯆꯥ, ꯅꯪ ꯑꯩꯅ ꯍꯥꯏꯕ ꯈꯨꯝꯗ꯭ꯔꯤ ꯀꯩꯒꯤꯅꯣ? ꯅꯪ ꯃꯤꯅ ꯍꯥꯏꯕꯗꯨ ꯆꯨꯝꯃꯕꯕ? ꯃꯤꯒꯤ ꯑꯣꯏꯔꯛꯄꯅ ꯏꯕꯥꯅꯤꯁꯦ ꯄꯣꯛꯃꯤꯟꯅꯗꯦ ꯍꯥꯏꯁꯦ ꯑꯁꯦꯡꯕꯒꯤ ꯆꯨꯝꯃꯕꯕ?" ꯄꯣꯏꯔꯩ ꯀꯞꯅꯤꯡꯂꯤꯕ ꯄꯨꯝꯕ ꯐꯥꯖꯤꯟꯗꯨꯅ, "ꯀꯅꯥꯅ ꯍꯥꯏꯒꯦ ꯇꯥꯃꯣꯆꯥꯁꯦ ꯅꯪꯒ ꯄꯣꯛꯃꯤꯟꯅꯗꯦꯅ?" ꯄꯥꯟꯊꯣꯏ ꯍꯦꯟꯅ ꯍꯦꯟꯅ ꯀꯞꯄꯛꯏ꯫ "ꯃꯤꯅ ꯍꯥꯏꯔꯤꯅꯤ ꯈꯪꯉꯕ? ꯃꯃꯥꯁꯨ ꯅꯪ ꯂꯥꯛꯇꯅ ꯑꯍꯤꯡ ꯑꯍꯤꯡꯗ ꯌꯥꯝ ꯀꯞꯄꯦ꯫ ꯑꯗꯨ ꯅꯪ ꯂꯥꯛꯑꯔꯣꯏꯗ꯭ꯔꯣ? ꯃꯤꯒꯤ ꯃꯌꯨꯝꯗ ꯁꯨꯝ ꯂꯩꯊꯣꯛꯏꯗꯨꯕꯨ ꯀꯩꯒꯤꯅꯣꯕ?" "ꯇꯥꯃꯣꯆꯥ ꯌꯥꯝ ꯊꯨꯅ ꯂꯥꯛꯑꯗꯕꯅꯤ ꯁꯅꯥ꯫" "ꯅꯪꯅ ꯂꯥꯏꯔꯤꯛ ꯇꯥꯛꯄꯤꯗꯕꯒꯤ ꯑꯩꯗꯤ ꯑꯃꯠꯇꯁꯨ ꯍꯩꯇ꯭ꯔꯦ ꯇꯥꯃꯣꯆꯥ꯫ ꯑꯦꯛꯖꯥꯝꯗꯁꯨ ꯃꯤꯅ ꯐꯥꯔꯁ ꯇꯥꯏ꯫" "ꯇꯣꯛꯑꯣꯕ ꯁꯅꯥ, ꯃꯁꯥ ꯉꯝꯗꯦ ꯍꯥꯏꯔꯒ ꯀꯞꯄꯒ ꯁꯨꯝ ꯂꯩꯔꯗꯤ ꯌꯥꯔꯣꯏ꯫" "ꯇꯥꯃꯣꯆꯥꯗꯤ ꯇꯣꯏꯅꯁꯨ ꯐꯣꯟ ꯇꯧꯕꯤꯔꯛꯇꯦ꯫ ꯅꯪꯒꯤ ꯃꯈꯣꯜ ꯇꯥꯕꯗ ꯑꯩ ꯀꯞꯅꯤꯡꯉꯤ ꯈꯪꯕ꯭ꯔꯥ?" "ꯑꯗꯨ ꯀꯞꯀꯅꯣ, ꯀꯣꯛ ꯆꯤꯛꯄ ꯇꯥꯔꯦ꯫ ꯇꯣꯛꯑꯁꯤ, ꯇꯣꯛꯑꯁꯤ꯫ ꯐꯖꯅ ꯄꯣꯊꯥꯔꯒ ꯂꯩꯌꯨꯀꯣ ꯁꯅꯥ꯫ ꯇꯥꯃꯣꯆꯥ ꯊꯝꯃꯒꯦ꯫ ꯑꯁꯣꯝꯗ ꯃꯤꯅ ꯀꯧꯔꯦꯕ, ꯀꯣꯟꯅ ꯑꯃꯨꯛ ꯇꯧꯔꯛꯀꯦꯀꯣ꯫" ꯍꯥꯏꯔꯝꯗꯨꯅ ꯐꯣꯟꯗꯨ ꯊꯝꯈꯤ꯫ ꯄꯥꯟꯊꯣꯏꯁꯨ ꯀꯩꯁꯨ ꯍꯥꯏꯗ ꯐꯣꯟꯗꯨ ꯁꯤꯡꯒꯜꯗ ꯄꯤꯔꯛꯏ꯫ "ꯊꯝꯈ꯭ꯔꯕꯣ?" "ꯎꯝ꯫" ꯃꯇꯥꯡꯗꯨꯗ ꯃꯅꯝꯃ ꯂꯩꯅꯝꯕꯤꯁꯨ ꯆꯥ ꯄꯨꯗꯨꯅ ꯆꯪꯂꯛꯏ꯫ "ꯁꯤꯡꯉꯦꯜ, ꯍꯥꯎ ꯏꯅꯝꯃ, ꯆꯥ ꯊꯛꯁꯤꯁꯦ꯫ ꯂꯣꯟꯗ꯭ꯔꯁꯨ ꯌꯥꯕꯁꯤꯗ꯫ ꯌꯥꯗꯦ, ꯌꯥꯗꯦ, ꯅꯣꯡ ꯐꯥꯗꯣꯛ ꯂꯥꯛꯄꯕꯣ꯫ ꯏꯆꯟ ꯃꯆꯥ, ꯅꯪꯁꯨ ꯈꯤꯇꯪ ꯊꯛꯁꯤꯁꯦ꯫ ꯆꯥꯛꯁꯨ ꯑꯃꯠꯇ ꯆꯥꯗꯦ꯫" ꯄꯥꯟꯊꯣꯏ ꯀꯞꯂꯨꯕꯒꯤ ꯆꯣꯠꯂꯤ ꯆꯣꯠꯂꯤꯕ ꯃꯃꯤꯠꯇꯨꯅ ꯌꯦꯡꯂꯛꯇꯨꯅ, "ꯏꯅꯝꯃ, ꯑꯩ ꯆꯥ ꯊꯛꯅꯤꯡꯗꯦ꯫" ꯁꯤꯡꯉꯦꯜꯅ, "ꯌꯥꯔꯣꯏꯀꯣ, ꯅꯣꯡ ꯐꯥꯗꯣꯛ ꯂꯥꯛꯑꯒ ꯅꯪ ꯊꯛꯇ꯭ꯔꯗꯤ ꯑꯩ ꯊꯛꯑꯣꯏꯀꯣ꯫ ꯁꯦ, ꯑꯆꯥꯄꯣꯠꯁꯤꯒ ꯑꯩꯒ ꯆꯥꯃꯤꯟꯅꯁꯤꯁꯦ꯫" ꯁꯤꯡꯉꯦꯜꯅ ꯊꯦꯝꯗꯨꯅ ꯑꯆꯥꯄꯣꯠꯇꯨꯒ ꯆꯥ ꯈꯤꯇꯪꯒ ꯊꯛꯃꯤꯟꯅꯔꯦ꯫ ꯅꯨꯃꯤꯠꯁꯤꯗꯒꯤ ꯄꯣꯏꯔꯩꯒꯤ ꯐꯣꯟ ꯆꯠꯈꯤꯗ꯭ꯔꯦ, ꯌꯨꯝꯒꯤ ꯃꯤ ꯑꯃꯗꯤ ꯁꯤꯡꯉꯦꯜꯒ ꯄꯥꯎ ꯐꯥꯎꯅꯕ ꯐꯪꯈꯤꯗ꯭ꯔꯦ꯫ ꯅꯨꯃꯤꯗꯥꯡꯗꯨ ꯁꯤꯡꯉꯦꯜ ꯀꯣꯜ ꯍꯟꯖꯤꯟ ꯍꯟꯖꯤꯟ ꯇꯧꯖꯩ꯫ ꯃꯁꯥꯗꯨꯁꯨ ꯂꯩꯇꯥꯐꯝ ꯈꯪꯖꯗꯦ꯫ "ꯀꯩꯗꯧꯔꯖꯥꯠꯅꯣꯅꯦ?" ꯑꯁꯤ ꯍꯥꯏꯗꯨꯅ ꯄ꯭ꯔꯞ ꯄ꯭ꯔꯞ ꯃꯦꯁꯦꯖ ꯑꯃ ꯊꯥꯏ꯫ "ꯇꯥꯃꯣꯆꯥ, ꯐꯣꯟ ꯁꯨꯡꯆꯠ ꯆꯠꯇꯤꯌꯦ, ꯀꯩꯗꯧꯔꯒꯦ?" ꯑꯗꯨꯁꯨ ꯑꯗꯨꯝ ꯗꯦꯂꯤꯚꯔ ꯇꯧꯈꯤꯗ꯭ꯔꯤ꯫ ꯁꯤꯡꯍꯦꯜꯗꯤ ꯀꯩꯗꯧꯕ ꯌꯥꯎꯔꯕꯖꯥꯠꯅꯣ ꯈꯟꯗꯨꯅ ꯃꯁꯥꯗꯨ ꯇꯨꯝꯊꯕ ꯐꯥꯎꯕ ꯌꯥꯗꯦ꯫ ꯃꯊꯪꯒꯤ ꯅꯨꯃꯤꯠꯀꯤ ꯑꯌꯨꯛꯅꯤ꯫ ꯁꯤꯡꯍꯦꯜ ꯉꯟꯇꯥꯅ ꯍꯧꯗꯨꯅ ꯊꯕꯛ ꯏꯪꯈꯥꯡ ꯂꯣꯏꯁꯤꯟꯕ ꯍꯧꯏ꯫ ꯉꯥꯏꯍꯥꯛ ꯂꯩꯔꯒꯗꯤ ꯃꯅꯝꯃ ꯅꯤꯡꯊꯤꯕꯤꯁꯨ ꯊꯣꯔꯛꯇꯨꯅ, "ꯍꯥꯏꯃ, ꯊꯣꯏꯕꯤꯌꯥ, ꯀꯩꯅꯣ ꯅꯪꯅ ꯑꯍꯤꯡꯒ ꯑꯝꯇ ꯇꯨꯝꯗ꯭ꯔꯕ ꯇꯧꯏꯗꯨꯕꯣ?" "ꯇꯨꯝꯃꯤꯗ ꯏꯅꯝꯃ꯫ ꯆꯠꯂꯣ, ꯆꯠꯂꯣ, ꯏꯆꯜ ꯋꯥꯔꯝꯂꯅꯤ, ꯏꯅꯝꯃ ꯂꯣꯏꯁꯤꯟꯕꯤꯔꯒꯦ꯫" "ꯀꯩꯁꯨ ꯌꯥꯝꯕ ꯅꯠꯇꯕꯁꯤꯕꯨ, ꯑꯗꯨꯏ ꯁꯔꯨꯛ ꯏꯅꯝꯃ ꯑꯗꯨꯝ ꯏꯔꯨ ꯂꯨꯊꯣꯛꯎꯔꯣ꯫ ꯁꯤꯗꯤ ꯑꯩ ꯂꯣꯏꯁꯤꯜꯂꯛꯑꯒꯦ꯫" "ꯍꯣꯏ, ꯍꯣꯏ, ꯅꯪ ꯂꯣꯏꯁꯤꯜꯍꯧꯔꯣꯀꯣ ꯑꯗꯨꯗꯤ꯫" "ꯍꯣꯏ, ꯏꯅꯝꯃ꯫" ꯁꯤꯡꯍꯦꯜ ꯃꯥꯅ ꯇꯧꯔꯤꯕ ꯊꯕꯛꯇꯨ ꯂꯣꯏꯁꯤꯜꯂꯝꯗꯨꯅ ꯃꯥꯒꯤ ꯀꯥꯗ ꯑꯃꯨꯛ ꯆꯪꯂꯛꯏ꯫ ꯐꯃꯨꯡꯗ ꯇꯥꯗꯨꯅ ꯂꯩꯔꯤꯕ ꯃꯣꯕꯥꯏꯜꯗꯨ ꯂꯧꯈꯠꯇꯨꯅ ꯁ꯭ꯀ꯭ꯔꯤꯟꯗꯨ ꯐꯠ ꯑꯣꯟ ꯇꯧꯏ꯫ ꯅꯨꯡꯇꯤꯒꯤ ꯃꯇꯧꯒꯨꯝ ꯃꯣꯔꯅꯤꯡ ꯇꯦꯛꯁ ꯑꯃ ꯂꯩꯔꯝꯒꯗꯕ ꯍꯦꯛ ꯅꯤꯡꯂꯨꯏ, ꯑꯗꯨꯕꯨ ꯂꯩꯔꯝꯗꯦ꯫ ꯉꯔꯥꯡ ꯃꯥꯅ ꯊꯥꯔꯝꯕ ꯇꯦꯛꯁꯇꯨꯁꯨ ꯗꯦꯂꯤꯚꯔ ꯇꯧꯔꯝꯗꯦ꯫ ꯃꯁꯥꯗꯨ ꯈꯣꯏꯔꯥꯡꯕ ꯑꯃꯒ ꯂꯣꯏꯅꯅ ꯀꯣꯜꯗꯨ ꯍꯟꯖꯤꯟ ꯍꯟꯖꯤꯟ ꯇꯧꯏ꯫ ꯉꯁꯤꯁꯨ ꯑꯗꯨꯃꯉꯥꯏ ꯑꯗꯨꯃꯛ ꯄꯥꯏꯔꯛꯇ꯭ꯔꯦ꯫ ꯑꯗꯨꯛ ꯌꯥꯝ ꯇꯧꯖꯔꯤꯗꯣ꯫ ꯉꯔꯥꯡꯗꯒꯤ ꯗꯇꯥ ꯑꯣꯟ ꯇꯧꯗ꯭ꯔꯖꯥꯠꯂꯣ ꯃꯥꯕꯣ? ꯅꯠꯇ꯭ꯔꯒ ꯗꯇꯥ ꯌꯥꯗ꯭ꯔꯖꯥꯠꯂꯣ? ꯉꯔꯥꯡ ꯏꯆꯜꯒ ꯁꯥꯟꯅꯕꯗꯨꯁꯨ ꯊꯝꯃꯒꯦ ꯈꯣꯠꯂꯒꯦ ꯑꯩꯉꯣꯟꯗ ꯀꯩꯝ ꯍꯥꯏꯔꯝꯗꯦ꯫ ꯀꯩꯅꯣ ꯃꯥꯅ ꯇꯧꯔꯤꯁꯤꯕꯣ? ꯑꯁꯤ ꯈꯟꯗꯨꯅ ꯂꯩꯔꯤꯉꯩ ꯃꯄꯥꯜꯗꯒꯤ ꯂꯤꯛꯂꯥꯏ ꯁꯅꯥꯅ ꯀꯣꯏꯂꯥꯡ ꯍꯦꯛ ꯂꯥꯡꯅ ꯀꯧꯔꯛꯏ꯫ "ꯏꯕꯦꯝꯃ, ꯏꯆꯥ ꯇꯣꯝꯕꯤ, ꯏꯃꯥ ꯍꯣꯏ ꯂꯥꯛꯏꯅꯦ!" ꯁꯤꯡꯍꯦꯜ ꯋꯥꯈꯜꯒ ꯅꯨꯡꯉꯥꯏꯇꯕꯒ ꯀꯧꯔꯤꯗꯨ ꯇꯥꯔꯁꯨ ꯈꯨꯝꯂꯨꯗ꯭ꯔꯦ꯫ ꯈꯣꯟꯖꯦꯜꯗꯨ ꯇꯥꯔꯒ ꯍꯦꯟꯅꯕꯨ ꯈꯣꯏꯗꯧ ꯁꯥꯎꯒꯠꯂꯤ꯫ ꯃꯊꯟꯇ ꯂꯥꯛꯑꯝꯃꯣꯏ, ꯄꯥꯃꯦꯜ ꯌꯥꯎꯔꯝꯒꯅꯤ ꯈꯪꯏ꯫ ꯃꯥꯅ ꯇꯨꯃꯤꯟ ꯐꯝꯂꯤꯉꯩ ꯃꯅꯝꯃꯗꯨ ꯀꯥꯗ ꯆꯪꯂꯛꯂꯒ, "ꯏꯕꯦꯝꯃ, ꯀꯩꯗꯧꯔꯒꯦ ꯅꯪꯕꯣ? ꯃꯃꯥ ꯁꯅꯥꯍꯣꯏ ꯂꯥꯎꯔꯤꯌꯦ꯫" "ꯀꯩꯝ ꯇꯧꯗꯦ꯫ ꯃꯤꯅ ꯅꯨꯡꯉꯥꯏꯕ ꯍꯧꯅꯗꯦꯅꯦ ꯅꯪꯕꯣ꯫" "ꯀꯩꯗꯧ ꯂꯥꯛꯏꯅꯣ ꯑꯌꯨꯛꯁꯤꯗ?" "ꯍꯩꯃꯥ, ꯉꯁꯤ ꯑꯩꯈꯣꯏꯗ ꯆꯥꯛ ꯆꯔꯥ ꯑꯃ ꯆꯥꯃꯤꯟꯅꯁꯦ ꯍꯥꯏꯅꯈꯤꯕꯗꯣ ꯅꯪ ꯀꯥꯎꯔꯕꯣ?" "ꯑꯩ ꯈꯪꯗꯦꯗ꯫" "ꯑꯗꯨ ꯂꯥꯛꯑꯣ, ꯉꯁꯥꯏꯗꯩ ꯅꯪ ꯍꯪꯉ ꯂꯩꯔꯕꯅꯤ꯫" "ꯂꯥꯛꯑꯒꯦ, ꯏꯅꯝꯃ ꯆꯠꯂꯝꯃꯣ꯫ ꯊꯨꯅ ꯂꯥꯛꯎꯀꯣ꯫" ꯍꯥꯏꯔꯝꯗꯨꯅ ꯅꯤꯡꯊꯤꯕꯤ ꯊꯣꯛꯈ꯭ꯔꯦ꯫ ꯁꯤꯡꯍꯦꯜꯅ ꯌꯦꯡꯗꯨꯅ ꯂꯩꯍꯧꯏ꯫ ꯃꯥ ꯇꯁꯦꯡꯅ ꯊꯣꯛꯅꯤꯡꯕ ꯐꯥꯎꯗꯦ, ꯃꯁꯥꯗꯨ ꯏꯍꯩ ꯍꯩꯅꯤꯡꯗꯦ꯫ ꯃꯣꯕꯥꯏꯜꯗꯣ ꯑꯃꯨꯛ ꯁ꯭ꯀ꯭ꯔꯤꯟ ꯑꯣꯟ ꯇꯧꯗꯨꯅ ꯗꯦꯂꯤꯚꯔꯁꯨ ꯇꯧꯗ ꯃꯦꯁꯦꯖꯇꯨ ꯍꯟꯖꯤꯟ ꯍꯟꯖꯤꯟ ꯌꯦꯡꯏ꯫ ꯃꯣꯕꯥꯏꯜꯗꯣ ꯑꯃꯨꯛ ꯊꯝꯂꯝꯗꯨꯅ ꯃꯌꯥꯝ ꯂꯩꯔꯤꯗꯨꯗ ꯃꯥꯁꯨ ꯊꯣꯔꯛꯏ꯫ ꯋꯦꯇꯤꯡ ꯔꯨꯝꯗꯨꯗ ꯄꯥꯃꯦꯜ, ꯃꯃꯥ ꯃꯆꯥꯅꯦ, ꯃꯃꯥ ꯏꯕꯦꯝꯃ ꯂꯩꯃꯒ ꯐꯝꯂꯝꯃꯤ꯫ ꯁꯤꯡꯉꯥꯜ ꯊꯣꯔꯛꯄ ꯎꯕꯗ ꯂꯤꯛꯂꯥꯏ ꯁꯅꯥꯅ ꯌꯥꯝ ꯍꯔꯥꯎꯖꯕ ꯃꯇꯧ ꯎꯠꯇꯨꯅ ꯀꯧꯔꯛꯏ, "ꯊꯣꯏꯕꯤ, ꯏꯃꯥ ꯍꯣꯏ ꯂꯥꯛꯏꯌꯦ, ꯂꯥꯛꯑꯣ, ꯁꯤꯗ ꯐꯝꯃꯨ ꯂꯥꯛꯑꯣ꯫" ꯁꯤꯡꯉꯥꯜ ꯈꯨꯝꯗꯦ, ꯑꯣꯏꯅ ꯅꯣꯛꯐꯦꯠ ꯇꯧꯁꯤꯟꯅꯩ꯫ ꯄꯥꯃꯦꯜꯗꯤ ꯃꯥꯏꯊꯣꯡꯗꯨꯗ ꯌꯥꯝ ꯅꯨꯡꯁꯤꯕ ꯃꯤꯅꯣꯛ ꯑꯃ ꯅꯣꯛꯇꯨꯅ ꯅꯨꯄꯤ ꯃꯥꯕꯨ ꯌꯦꯡꯂꯤ꯫ ꯂꯤꯛꯂꯥꯏ ꯁꯅꯥꯅ, "ꯀꯣꯂꯦꯖꯇꯤ ꯀꯌꯥꯝ ꯋꯥꯠꯂꯤꯕ ꯂꯣꯏꯗꯧꯕ?" "ꯂꯥꯁ ꯁꯦꯃꯤꯁꯇꯔꯅꯤ ꯃꯥꯁꯤ꯫ ꯀꯨꯏꯗ꯭ꯔꯦꯗꯅ ꯑꯗꯨꯗꯤ ꯂꯣꯏꯒꯗꯕ?" "ꯑꯍꯣꯏ ꯃꯥꯁꯤ꯫" "ꯑꯗꯨ ꯑꯣꯏꯔꯗꯤ ꯌꯥꯔꯦ꯫ ꯏꯃꯥꯁꯤꯅ ꯋꯥꯐꯝ ꯑꯃ ꯍꯧꯗꯣꯛꯀꯦ ꯈꯜꯂꯛꯏꯁꯦ ꯀꯨꯏꯔꯕ꯫ ꯀꯣꯂꯦꯖ ꯍꯦꯛ ꯂꯣꯏꯕꯒ ꯌꯥꯔꯦ꯫" "ꯀꯩ ꯋꯥꯅꯣ ꯏꯃꯥꯁꯦ?" ꯃꯇꯥꯡꯗꯨꯗ ꯃꯕꯨꯡ ꯁꯛꯍꯦꯟꯗꯨ ꯉꯥꯒ ꯂꯩꯔꯨꯔꯒ ꯍꯜꯂꯛꯏ꯫ ꯐꯝꯗꯨꯅ ꯂꯩꯔꯤꯕ ꯄꯥꯃꯦꯜꯗ ꯑꯣꯟꯁꯤꯟꯗꯨꯅ, "ꯉꯥꯁꯤ ꯐꯥꯎꯗꯤ ꯁꯦꯝꯃꯤꯟꯅꯕ ꯌꯥꯏꯗ꯫" ꯄꯥꯃꯦꯜ ꯀꯩꯁꯨ ꯍꯥꯏꯗ ꯍꯧꯒꯠꯇꯨꯅ ꯃꯃꯥꯟꯅꯕ ꯑꯅꯤꯗꯨ ꯆꯠꯃꯤꯟꯅꯈ꯭ꯔꯦ꯫ "ꯏꯃꯥꯁꯦ, ꯏꯅꯝꯃꯗꯣ ꯃꯇꯣꯝꯇ ꯅꯨꯡꯉꯥꯏꯔꯝꯃꯔꯣꯏ꯫ ꯑꯩ ꯈꯤꯇꯪ ꯃꯇꯦꯡ ꯄꯥꯡꯕꯤꯔꯨꯈꯤꯒꯦ꯫" "ꯍꯣ, ꯍꯣ, ꯍꯣꯏ, ꯆꯠꯂꯣ, ꯆꯠꯂꯣ꯫" ꯁꯤꯡꯉꯥꯜ ꯆꯥꯛꯈꯨꯝ ꯆꯪꯈꯤ꯫ ꯃꯃꯥ ꯑꯅꯤꯗꯨꯗꯤ ꯋꯥꯔꯤ ꯁꯥꯍꯧꯔꯤ꯫ ꯅꯨꯃꯤꯠꯇꯨꯒꯤ ꯅꯨꯃꯤꯗꯥꯡꯅꯤ꯫ ꯅꯤꯡꯊꯤꯕꯤꯒ ꯁꯛꯍꯦꯟꯒ ꯃꯣꯏꯒꯤ ꯀꯥꯗ ꯋꯥꯔꯤ ꯁꯥꯟꯅꯩ꯫ ꯁꯛꯍꯦꯟꯅ, "ꯑꯁꯦꯡꯕ꯭ꯔꯣ ꯍꯥꯏꯔꯤꯁꯤꯕꯣ, ꯄꯥꯃꯦꯜꯅꯕꯣ?" "ꯏꯃꯥꯁꯤꯅ ꯍꯥꯏꯔꯝꯕꯅꯤ, ꯌꯥꯝ ꯇꯛꯁꯤꯟꯕꯗꯤ ꯅꯠꯇꯦ꯫ ꯑꯉꯥꯡꯒꯤ ꯋꯥꯁꯨ ꯈꯪꯗꯣꯛꯈꯤꯁꯤꯕꯨꯗꯤ ꯍꯥꯏꯔꯝꯃꯤ꯫ ꯄꯥꯃꯦꯜꯅꯁꯨ ꯑꯩꯈꯣꯏ ꯕꯦꯝꯃꯒ ꯅꯠꯇ꯭ꯔꯗꯤ ꯂꯨꯍꯣꯡꯕ ꯉꯝꯃꯔꯣꯏꯅ ꯁꯤꯗ ꯇꯠꯂꯦꯌꯦ꯫ ꯃꯃꯥꯟꯅꯕꯒꯤ ꯃꯆꯜꯒ ꯑꯣꯏꯕꯗꯨꯗ ꯍꯥꯏꯕꯁꯨ ꯉꯝꯗꯕ ꯑꯣꯏꯔ ꯃꯥꯜꯂꯦ꯫" "ꯀꯩꯗꯧꯋꯤꯒꯦꯅꯦ ꯑꯗꯨꯕꯣ? ꯑꯗ ꯑꯩꯈꯣꯏ ꯏꯕꯦꯝꯃꯗꯤ ꯑꯉꯥꯡ ꯑꯣꯏꯔꯤꯗ꯫" "ꯑꯉꯥꯡ ꯑꯣꯏꯕꯗꯨꯒꯤꯅꯤ ꯀꯣꯂꯦꯖ ꯂꯣꯏꯕ ꯐꯥꯎ ꯉꯥꯏꯈꯤꯁꯤ ꯍꯥꯏꯔꯤꯁꯦ꯫ ꯏꯕꯦꯝꯃꯅ ꯀꯣꯂꯦꯖ ꯂꯣꯏꯗ꯭ꯔꯤ ꯐꯥꯎ ꯃꯅꯥ ꯃꯅꯤꯟ ꯅꯥꯏꯔꯣꯏꯁꯤꯔꯅ ꯈꯟꯅꯕꯅꯤ꯫ ꯑꯗꯨꯗ ꯄꯥꯃꯦꯜꯗꯤ ꯑꯉꯥꯡ ꯅꯠꯇ꯭ꯔꯦ꯫ ꯏꯃꯨꯡ ꯃꯅꯨꯡ ꯌꯥꯅꯗꯨꯅ ꯇꯪ ꯇꯥꯕ ꯑꯃ ꯈꯪꯅꯔꯒ ꯂꯩꯕꯅ ꯑꯃꯨꯛ ꯐꯔꯤꯕ꯭ꯔꯥ ꯁꯤꯅꯤ꯫" ꯁꯛꯍꯦꯟ ꯋꯥꯈꯜ ꯃꯨꯟꯅ ꯈꯟꯕꯒꯨꯝ ꯉꯥꯏꯍꯥꯛ ꯂꯩ, ꯑꯗꯨꯒ ꯍꯥꯏꯔꯛꯏ, "ꯋꯥꯔꯤꯁꯦ ꯌꯥꯝ ꯍꯧꯖꯤꯟꯈꯤꯗ꯭ꯔꯤꯉꯩꯗ ꯏꯆꯜꯒꯤ ꯃꯄꯨꯛꯅꯤꯡ ꯍꯥꯟꯅ ꯈꯪꯗꯣꯛꯄꯅ ꯐꯔꯣꯏꯗ꯭ꯔꯣ? ꯃꯅꯝꯃ, ꯏꯆꯜ ꯃꯇꯣꯝꯇꯅꯤ꯫ ꯉꯝꯃꯤ ꯃꯇꯥꯒꯨꯝ ꯇꯧꯕꯗꯨꯁꯨ ꯅꯨꯡꯉꯥꯏꯇꯦ꯫ ꯏꯆꯜꯅ ꯌꯥꯅꯤꯡꯗ꯭ꯔꯗꯤ ꯇꯧꯔꯣꯏꯁꯤꯗ꯫" "ꯈꯪꯗꯦ, ꯄꯥꯃꯦꯜꯗ ꯂꯩꯖꯕꯗꯤ ꯏꯆꯜꯒꯤ ꯂꯥꯏꯕꯛ ꯐꯕ ꯑꯣꯏꯗꯣꯏꯅꯤ꯫ ꯃꯇꯝꯅꯒ ꯐꯠꯇꯕꯅꯤ꯫ ꯏꯆꯜꯅ ꯅꯨꯡꯉꯥꯏꯅ ꯂꯩꯖꯈꯤꯕꯗꯨ ꯅꯠꯇ꯭ꯔꯣ ꯑꯩꯈꯣꯏꯒꯤ ꯑꯄꯥꯝꯕꯗꯤ?" "ꯑꯗꯨꯕꯨꯗꯤ ꯆꯨꯝꯕ꯫ ꯑꯗ ꯀꯩꯗꯧꯔꯒꯦ? ꯏꯃꯥꯅꯕꯨ ꯀꯔꯤ ꯍꯥꯏꯔꯤꯒꯦ?" "ꯏꯃꯥꯒꯤꯗꯤ ꯑꯌꯥꯕꯕꯨ ꯄꯤꯈ꯭ꯔꯕꯅꯤ꯫" "ꯑꯗꯨꯗꯤ ꯏꯆꯜꯗꯣ ꯋꯥꯈꯜ ꯂꯥꯡꯐꯥꯡ ꯈꯟꯗꯅꯕ ꯅꯪꯅ ꯈꯔ ꯋꯥꯔꯤ ꯁꯥꯕꯤꯔꯣ꯫" "ꯍꯣꯏ꯫" ꯍꯥꯏꯅ ꯍꯥꯏꯅ ꯅꯨꯃꯤꯠ ꯅꯤꯅꯤ ꯍꯨꯝꯅꯤ ꯁꯨꯖꯤꯜꯂꯛꯂꯦ꯫ ꯄꯣꯏꯔꯩꯒ ꯄꯥꯎ ꯐꯥꯎꯅꯕ ꯐꯪꯂꯛꯇꯕ ꯅꯨꯄꯤꯗꯨ ꯇꯧꯐꯝ ꯈꯪꯗꯦ꯫ ꯀꯔꯤ ꯇꯧꯕ ꯌꯥꯎꯔꯖꯥꯠꯅꯣ ꯈꯟꯕꯗ ꯋꯥꯈꯜ ꯋꯥꯔꯦ꯫ ꯃꯥꯒꯤ ꯀꯥꯗ ꯎꯪꯗꯨꯅ ꯐꯝꯂꯤ, ꯀꯣꯂꯦꯖꯁꯨ ꯏꯟꯊꯤ ꯅꯨꯡꯉꯥꯏꯅ ꯆꯠꯇꯦ꯫ ꯃꯇꯥꯡꯗꯨꯗ ꯃꯅꯝꯃꯗꯨ ꯄ꯭ꯂꯦꯠꯇ ꯕꯣꯔꯥ ꯈꯔ ꯍꯥꯞꯇꯨꯅ ꯄꯨꯔꯛꯏ꯫ "ꯏꯕꯦꯝꯃ, ꯀꯩꯗꯧꯔꯒꯦ ꯅꯪꯕꯣ? ꯅꯁꯥꯒ ꯉꯝꯗ꯭ꯔꯕꯣ?" "ꯀꯩꯝ ꯇꯧꯗꯦꯗ ꯏꯅꯝꯃ꯫ ꯕꯣꯔꯥ ꯆꯥꯁꯤꯁꯦ꯫ ꯄꯣꯠꯐꯝꯗꯒꯤ ꯂꯩꯔꯨꯕꯅꯦ꯫" ꯄꯨꯔꯛꯂꯕꯅꯤꯅ ꯆꯥꯅꯤꯡꯗ꯭ꯔꯕꯁꯨ ꯈꯤꯇꯪ ꯆꯥꯔꯦ꯫ ꯀꯣꯂꯦꯖꯀ ꯑꯝꯇ ꯆꯠꯇ꯭ꯔꯦ꯫ ꯅꯠꯇꯦ, ꯅꯪꯕꯨ ꯀꯩ ꯂꯩꯔꯒꯦ ꯍꯥꯏꯕꯅꯦ? "ꯀꯩꯁꯨ ꯇꯧꯗꯦꯕ ꯏꯅꯝꯃ꯫" "ꯐꯔꯦ, ꯐꯔꯦ꯫ ꯑꯗꯣ ꯅꯪꯒꯤ ꯈꯪꯅꯕ ꯂꯩꯔꯗꯤ ꯏꯅꯝꯃꯗ ꯍꯥꯏꯌꯨꯗꯅ꯫" ꯆꯤꯡꯌꯦꯜ ꯈꯨꯝꯗꯦ꯫ ꯅꯤꯡꯊꯤꯕꯤꯅ ꯑꯃꯨꯛꯁꯨ ꯍꯪꯉꯤ, "ꯅꯪꯒꯤ ꯈꯪꯅꯕ ꯃꯤꯒ ꯂꯩꯇ꯭ꯔꯅꯦ?" ꯍꯟꯗꯛꯃꯨꯛꯇꯤ ꯆꯤꯡꯌꯦꯜꯗꯨ ꯏꯇꯞ ꯇꯞꯅ ꯈꯨꯝꯂꯛꯏ, "ꯀꯩꯗꯧꯔꯒꯦ ꯏꯅꯝꯃ?" "ꯃꯇꯝꯁꯤ ꯌꯥꯝ ꯐꯠꯇ꯭ꯔꯦꯅꯦ꯫ ꯑꯩꯈꯣꯏꯒꯤꯗꯤ ꯏꯆꯜ ꯅꯇꯣꯝꯇꯅꯤ, ꯀꯨꯞꯅ ꯊꯤꯒꯠꯇꯕ ꯌꯥꯗꯕꯅꯤ꯫" "ꯂꯩ꯫ ꯀꯥꯏꯗꯒꯤꯅꯣ? ꯍꯧꯖꯤꯛꯅ ꯀꯔꯤ ꯇꯧꯔꯤꯕ?" "ꯀꯩꯝ ꯇꯧꯗꯦ꯫" "ꯍꯧꯖꯤꯛꯀꯤ ꯃꯇꯝꯗ ꯀꯩꯝ ꯇꯧꯗꯦ ꯍꯥꯏꯔꯒ ꯍꯦꯛꯇ ꯌꯥꯕ ꯅꯠꯇꯦ꯫ ꯍꯌꯦꯡ ꯏꯆꯜꯅ ꯋꯥꯅ ꯂꯩꯔꯒ ꯏꯅꯝꯃ ꯌꯦꯡꯕ ꯉꯝꯃꯣꯏꯀꯣ꯫" "ꯏꯅꯝꯃ, ꯁꯦꯜ ꯄꯥꯏꯕ ꯈꯛꯅ ꯅꯨꯡꯉꯥꯏꯕ ꯅꯠꯇꯦꯗ꯫ ꯑꯩꯕꯨ ꯂꯨꯅ ꯇꯧꯕꯤꯕꯗꯨꯁꯨ ꯃꯔꯨ ꯑꯣꯏꯗ꯭ꯔꯅꯦ?" "ꯍꯣꯏꯅꯦ, ꯑꯗꯨꯕꯨꯗꯤ ꯆꯨꯝꯃꯤꯅꯦ꯫ ꯑꯗꯨꯕꯨ ꯀꯩ ꯂꯝꯗꯒꯤꯅꯣ ꯃꯥꯕꯨ? ꯀꯃꯥꯏ ꯇꯧꯒꯦ?" "ꯏꯅꯝꯃ, ꯑꯩ ꯀꯣꯟꯅ ꯐꯖꯅ ꯍꯥꯏꯔꯒꯦ꯫" ꯑꯁꯤ ꯍꯥꯏꯗꯨꯅ ꯋꯥꯗꯨ ꯁꯝꯖꯤꯜꯂꯤ꯫ ꯁꯣꯝꯗꯁꯨ ꯄꯣꯏꯔꯩꯒ ꯄꯥꯎ ꯐꯥꯎꯅꯕ ꯐꯪꯗꯕꯁꯤꯗ ꯏꯃꯨꯡ ꯃꯅꯨꯡꯒꯤ ꯃꯤꯑꯣꯏꯁꯤꯡꯗꯨ ꯌꯥꯝ ꯅꯨꯡꯉꯥꯏꯅꯗ꯭ꯔꯦ꯫ ꯁꯅꯥꯔꯩꯁꯨ ꯃꯕꯨꯛꯅꯤꯡ ꯏꯅꯨꯡ ꯅꯨꯡꯁꯤꯅ ꯍꯥꯏ, "ꯐꯔꯦꯗ, ꯁꯤꯗ ꯂꯩꯕꯗꯒꯤꯗꯤ ꯑꯥꯗꯅ ꯍꯦꯟꯅ ꯅꯨꯡꯉꯥꯏꯅ ꯂꯩꯖꯔꯝꯃꯅꯤ꯫ ꯃꯥꯒꯤꯗ ꯈꯟꯕꯗ ꯏꯃꯥꯅ ꯋꯥꯕꯗꯣ ꯍꯧꯖꯤꯛꯇꯤ ꯃꯥ ꯅꯨꯡꯉꯥꯏꯅ ꯂꯩꯖꯔꯝꯃꯅꯤꯗ꯫" ꯄꯤꯕꯥꯅ, "ꯁꯣꯝꯒ ꯄꯥꯎ ꯐꯥꯎꯅꯕꯗ ꯀꯀꯥ ꯍꯣꯏꯅꯒ ꯁꯤꯝ ꯁꯤꯟꯗꯣꯛꯍꯟꯕ ꯖꯥꯠꯂꯕ? ꯐꯥꯎꯅꯗꯅꯕ꯫ ꯆꯠꯂꯨꯒꯗꯕꯁꯨ ꯃꯄꯥꯟꯗ ꯄꯨꯂꯞ ꯆꯠꯈ꯭ꯔꯦ꯫" "ꯇꯣꯛꯑꯁꯤꯗ ꯏꯕꯨꯡꯉꯣ꯫ ꯀꯨꯏꯅ ꯃꯆꯥꯕꯨ ꯅꯥꯀꯣꯟꯖꯕ ꯐꯪꯂꯛꯇ꯭ꯔꯕꯤ ꯃꯃꯥꯗꯨꯅ ꯅꯅꯥꯎꯗꯣ ꯌꯥꯝ ꯅꯨꯡꯁꯤꯅ ꯇꯧꯖꯔꯝꯒꯅꯤ꯫ ꯃꯈꯣꯏꯒꯤ ꯃꯅꯥꯛꯇ ꯅꯨꯡꯉꯥꯏꯅ ꯍꯦꯛ ꯂꯩꯖꯔꯁꯅꯨ ꯏꯆꯥꯗꯣ꯫ ꯑꯗꯨꯕꯨ ꯃꯥ ꯋꯥꯐꯝ ꯑꯃꯇꯪꯗꯤ ꯍꯥꯏꯔꯝꯕ ꯌꯥꯏꯗꯅ꯫ ꯏꯆꯜꯅ ꯅꯤꯡꯉꯥꯏ ꯇꯧꯕꯅꯦ, ꯀꯩꯅꯣ ꯈꯨꯝꯗꯣꯏꯁꯦ ꯑꯩꯈꯣꯏꯅ?" ꯃꯆꯜ ꯏꯕꯦꯝꯃ ꯄꯥꯟꯊꯣꯏꯁꯨ ꯃꯥꯒꯤ ꯀꯥꯗꯒꯤ ꯁꯣꯜꯂꯤ ꯁꯣꯜꯂꯤ ꯊꯣꯛꯂꯛꯇꯨꯅ ꯊꯣꯡꯖꯤꯜꯗꯨꯗ ꯂꯦꯞꯂꯕꯅꯤ꯫ "ꯇꯥꯃꯣꯆꯧ꯫" ꯃꯣꯏ ꯑꯍꯨꯝꯗꯨ ꯄꯥꯟꯊꯣꯏꯗ ꯃꯤꯠꯌꯦꯡ ꯂꯣꯏꯅ ꯊꯝꯂꯛꯏ꯫ ꯄꯤꯕꯥꯅ, "ꯏꯍꯦ, ꯏꯔꯦꯅ ꯄꯣꯊꯥꯔꯒ ꯂꯩꯕ ꯌꯥꯗ꯭ꯔꯣ ꯅꯪꯕꯣ?" "ꯇꯥꯃꯣꯆꯧ, ꯑꯩ ꯄꯣꯊꯥꯅꯤꯡꯗꯦꯗ꯫" "ꯏꯆꯥ ꯇꯣꯝꯕꯤ, ꯅꯪꯕꯨ ꯅꯁꯥꯗꯣ ꯈꯔ ꯅꯨꯡꯉꯥꯏꯔꯕ꯭ꯔꯣ?" "ꯑꯩꯉꯣꯟꯗꯕꯨ ꯅꯨꯡꯉꯥꯏꯕ ꯅꯨꯡꯉꯥꯏꯇꯕ ꯍꯥꯏꯕ ꯑꯃꯃꯨꯛ ꯂꯩꯕ꯭ꯔꯣ ꯃꯃꯥ? ꯆꯞ ꯃꯥꯟꯅꯩꯗ꯫" ꯂꯩꯅꯝꯅ, "ꯏꯆꯟ ꯃꯆꯥ꯫" "ꯏꯅꯝꯃ, ꯀꯩꯅꯣ ꯅꯣꯏꯅ ꯍꯥꯏꯅꯔꯝꯃꯤꯁꯦ? ꯇꯥꯃꯣꯆꯥꯗꯣ ꯐꯣꯟ ꯄꯥꯏꯗꯦ ꯍꯥꯏꯔꯣ?" ꯄꯥꯟꯊꯣꯏꯒꯤ ꯋꯥꯍꯪꯗꯨꯒꯤ ꯄꯥꯎꯈꯨꯝ ꯀꯅꯥꯅꯁꯨ ꯄꯤꯗꯦ꯫ ꯀꯔꯤꯒꯨꯝꯕ ꯄꯤꯔꯨꯔꯕꯁꯨ ꯋꯥꯍꯪ ꯀꯌꯥ ꯊꯣꯔꯛꯀꯅꯤ꯫ "ꯅꯣꯏ ꯑꯝꯇ ꯈꯨꯝꯗ꯭ꯔꯤ ꯀꯩꯒꯤꯅꯣ? ꯇꯥꯃꯣꯆꯥ ꯂꯥꯛꯑꯔꯣꯏꯅ ꯅꯣꯏ ꯅꯨꯡꯉꯥꯏꯇ꯭ꯔꯤꯔꯣ ꯇꯥꯃꯣꯆꯥ?" "ꯇꯥꯃꯣꯆꯥꯗꯣ ꯁꯣꯏꯗ ꯂꯥꯛꯀꯅꯤ꯫ ꯑꯩꯈꯣꯏ ꯇꯥꯃꯣꯆꯥꯗꯤ ꯃꯆꯤꯟ ꯊꯤꯗꯕꯅꯤ꯫ ꯈꯔ ꯉꯥꯎꯁꯤꯟꯅꯔꯁꯨ ꯃꯥꯗꯤ ꯑꯣꯏꯗꯕ ꯑꯝꯇ ꯉꯥꯡꯗꯕꯅꯤ꯫ ꯃꯥꯅ ꯑꯩꯉꯣꯟꯗ ꯍꯥꯏꯔꯝꯃꯤ, 'ꯇꯥꯃꯣꯆꯥ ꯁꯣꯏꯗꯅ ꯂꯥꯛꯀꯅꯤ, ꯏꯆꯜ ꯁꯅꯥ' ꯍꯥꯏꯅ꯫ ꯅꯍꯥꯟꯁꯨ ꯐꯣꯟꯗꯒꯤ ꯂꯥꯛꯀꯗꯕ ꯀꯨꯏꯗ꯭ꯔꯦ ꯍꯥꯏꯅ ꯍꯥꯏꯔꯝꯃꯤ꯫ ꯃꯃꯥ, ꯇꯥꯃꯣꯆꯥ ꯁꯣꯏꯗ ꯂꯥꯛꯀꯅꯤ꯫" "ꯇꯥꯃꯣꯆꯥꯗꯤ ꯃꯃꯥꯒꯤ ꯃꯆꯥꯅꯤ꯫ ꯅꯪꯅ ꯀꯞꯄꯗꯣ ꯑꯩꯅ ꯇꯥꯃꯣꯆꯥꯗ ꯍꯥꯏꯈ꯭ꯔꯕꯅꯤ꯫ ꯃꯥꯅ ꯁꯣꯏꯗꯅ ꯂꯥꯛꯀꯅꯤꯅ ꯍꯥꯏꯔꯝꯕꯅꯤ꯫" ꯁꯅꯥꯔꯩ ꯃꯆꯥꯒꯤ ꯋꯥꯗꯨꯗ ꯊꯤꯡꯒꯦ ꯇꯧꯔꯝꯕ ꯃꯄꯤꯗꯨ ꯊꯤꯡꯕ ꯉꯝꯗꯦ꯫ ꯃꯄꯤꯗꯨ ꯐꯠ ꯇꯩꯊꯣꯛꯇꯨꯅ ꯑꯣꯟꯈꯠꯂꯛꯄꯗ ꯃꯃꯥꯡꯗ ꯅꯨꯄꯤ ꯑꯃ ꯂꯦꯞꯂꯝꯃꯤ꯫ "ꯏꯃꯥ!" ꯅꯨꯃꯤꯠ ꯐꯅ ꯌꯥꯝꯁꯤꯜꯂꯛꯂꯕ ꯐꯥꯎꯕ ꯄꯣꯏꯔꯩꯒ ꯄꯥꯎ ꯐꯥꯎꯅꯕ ꯐꯪꯂꯛꯇꯕꯁꯤꯗ ꯌꯨꯝꯒꯤ ꯃꯤꯒꯗꯤ ꯄꯥꯎ ꯐꯥꯎꯅꯕ꯭ꯔꯥ ꯍꯥꯏꯅ ꯅꯨꯄꯤꯗꯨ ꯍꯦꯛꯇ ꯂꯥꯛꯄꯅꯤ꯫ ꯃꯃꯥ ꯏꯕꯦꯝꯃ ꯁꯅꯥꯔꯩꯁꯨ ꯂꯩꯔꯝꯕꯗꯨꯗ ꯃꯃꯥꯗ ꯍꯥꯟꯅ ꯀꯧꯔꯛꯏ꯫ "ꯏꯃꯥ!" ꯁꯅꯥꯔꯩꯗꯤ ꯏꯉꯛ ꯉꯛꯄ ꯑꯣꯏꯅ ꯊꯣꯛꯂꯤ꯫ ꯃꯥꯅ ꯍꯪꯉꯤ, "ꯏꯕꯦꯝꯃ, ꯅꯪꯕꯨ ꯀꯅꯥ ꯍꯪꯕꯅꯣ?" ꯂꯩꯅꯝꯕꯤꯅ, "ꯏꯃꯥ, ꯁꯤꯡꯉꯦꯜꯅꯤ꯫ ꯅꯍꯥꯟꯃꯨꯛ ꯑꯃꯨꯛꯁꯨ ꯂꯥꯛꯑꯝꯕꯗꯨꯁꯨ ꯏꯃꯥꯒ ꯊꯦꯡꯅꯗ꯭ꯔꯤ꯫" ꯁꯅꯥꯔꯩ ꯋꯥꯈꯜ ꯇꯥꯔꯦ ꯍꯥꯏꯕꯀꯣ꯫ "ꯑꯣ, ꯑꯣ, ꯏꯕꯦꯝꯃ, ꯏꯃꯥꯗꯤ ꯏꯆꯥꯕꯨ ꯁꯛ ꯈꯪꯂꯨꯗ꯭ꯔꯦꯗꯅ꯫" ꯂꯩꯅꯝꯕꯤꯅ, "ꯁꯤꯡꯉꯦꯜ, ꯂꯥꯎ ꯀꯥꯈꯠꯂꯣ꯫" "ꯍꯣꯏ, ꯏꯅꯝꯃ꯫" ꯁꯤꯡꯉꯦꯜ ꯃꯥꯅ ꯇꯣꯡꯂꯛꯄ ꯁꯦꯟꯗꯜꯗꯨ ꯊꯝꯂꯝꯗꯨꯅ ꯃꯥꯡꯒꯣꯜꯗꯨꯗ ꯀꯥꯔꯛꯏ꯫ ꯄꯤꯕꯥꯗꯤ ꯐꯝꯂꯝꯕꯗꯒꯤ ꯍꯧꯒꯠꯇꯨꯅ ꯆꯪꯈ꯭ꯔꯦ꯫ ꯁꯤꯡꯉꯦꯜꯁꯨ ꯐꯝꯐꯝ ꯊꯥꯔꯤꯕꯗꯨꯗ ꯇꯞꯅ ꯐꯝꯃꯤ꯫ ꯂꯩꯅꯝꯕꯤꯅ, "ꯐꯝꯃꯨꯀꯣ, ꯑꯩ ꯆꯥ ꯂꯣꯜꯂꯨꯒꯦ꯫" "ꯌꯥꯔꯅꯤ ꯏꯅꯝꯃ꯫" "ꯌꯥꯗꯦ, ꯌꯥꯗꯦ, ꯀꯨꯏꯔꯣꯏꯌꯦ, ꯉꯥꯏꯍꯥꯛꯇꯪ ꯐꯝꯃꯝꯃꯣ꯫" ꯍꯥꯏꯔꯝꯗꯨꯅ ꯂꯩꯅꯝꯕꯤꯗꯨ ꯆꯪꯈ꯭ꯔꯦ꯫ ꯁꯤꯡꯉꯦꯜ ꯄꯥꯟꯊꯣꯏꯗ ꯑꯣꯟꯁꯤꯟꯗꯨꯅ ꯍꯪꯉꯤ, "ꯄꯥꯟꯊꯣꯏ, ꯅꯪꯗꯤ ꯍꯛꯆꯥꯡ ꯈꯔ ꯀꯜꯂꯕ꯭ꯔꯣ?" "ꯍꯣꯏ, ꯁꯤꯗ ꯐꯝꯃꯨ ꯂꯥꯛꯑꯣ꯫" ꯄꯥꯟꯊꯣꯏꯁꯨ ꯆꯪꯁꯤꯟꯗꯨꯅ ꯁꯤꯡꯉꯦꯜꯒꯤ ꯃꯅꯥꯛꯇ ꯐꯝꯊꯩ꯫ ꯁꯅꯥꯔꯩꯅ ꯁꯤꯡꯉꯦꯜꯗ ꯌꯦꯡꯗꯨꯅ ꯍꯪꯂꯤ, "ꯏꯕꯦꯝꯃ, ꯀꯅꯥꯒꯤ ꯏꯃꯨꯡꯅꯣ ꯏꯆꯥꯗꯤ?" "ꯑꯩꯁꯦ ꯁꯛꯍꯦꯟꯒꯤ ꯃꯆꯜꯅꯤ, ꯏꯃꯥ꯫" "ꯏꯆꯦ ꯂꯩꯃꯒꯤ ꯑꯉꯥꯡ ꯇꯥꯔꯤꯅꯦ ꯑꯗꯨꯗꯤ?" "ꯍꯣꯏ, ꯃꯥꯅꯤ, ꯏꯃꯥ꯫" ꯃꯇꯥꯡꯗꯨꯗ ꯂꯩꯅꯝꯕꯤꯅ ꯆꯥ ꯄꯨꯗꯨꯅ ꯊꯣꯔꯛꯂꯒ ꯃꯃꯥꯗ ꯍꯥꯟꯅ ꯄꯤ, ꯑꯗꯨꯒ ꯃꯆꯜꯅꯨꯄꯤꯒ ꯁꯤꯡꯉꯦꯜꯒꯒꯤꯁꯨ ꯑꯃꯨꯛ ꯄꯤ꯫ "ꯆꯥ ꯊꯛꯁꯤꯁꯦ꯫" ꯁꯤꯡꯉꯦꯜꯅ, "ꯆꯥꯁꯦ ꯂꯣꯟꯗ꯭ꯔꯁꯨ ꯌꯥꯔꯕꯁꯤꯗ꯫ ꯀꯩꯗꯧꯋꯦꯒꯦ ꯅꯣꯡ ꯐꯥꯗꯣꯛ ꯂꯥꯛꯄꯁꯤꯕꯣ?" ꯁꯤꯡꯉꯦꯜꯁꯨ ꯆꯥꯗꯨ ꯑꯃꯨꯛꯇꯪ ꯊꯛꯂꯒ ꯊꯝꯃꯤ, ꯑꯗꯨꯒ ꯇꯞꯅ ꯋꯥꯗꯨ ꯃꯈꯥ ꯇꯥꯔꯛꯏ꯫ "ꯏꯅꯝꯃ, ꯃꯥꯒꯤ ꯅꯝꯕꯔꯗꯨ ꯐꯣꯟ ꯇꯧꯕꯗ ꯁꯨꯡꯆꯠ ꯆꯠꯇꯦ꯫ ꯀꯩꯗꯧꯕꯒ ꯌꯥꯎꯔꯕꯖꯥꯠꯅꯣ ꯈꯪꯗꯦ꯫ ꯌꯨꯝꯗꯒ ꯍꯥꯏꯔꯛꯄ꯭ꯔꯅ ꯑꯩꯁꯦ ꯁꯨꯝ꯫" ꯄꯥꯟꯊꯣꯏꯅ, "ꯆꯦꯝꯆꯥ, ꯑꯩꯈꯣꯏ ꯇꯥꯃꯣꯆꯥꯗꯣ ꯑꯩꯈꯣꯏꯅ ꯐꯣꯟ ꯇꯧꯕꯁꯨ ꯃꯥꯗꯤ ꯁꯨꯡꯄꯥꯏ ꯄꯥꯏꯔꯛꯇꯦ꯫ ꯑꯗꯨꯒꯤꯅꯤ ꯑꯩꯈꯣꯏꯁꯨ ꯋꯥꯔꯤ ꯁꯥꯟꯅꯔꯝꯃꯤꯅꯤ꯫" ꯂꯩꯅꯝꯕꯤꯅ, "ꯊꯕꯛꯀ ꯌꯥꯝ ꯆꯤꯜꯂꯕ꯭ꯔꯥ ꯅꯠꯇ꯭ꯔꯒꯅ ꯀꯩꯗꯧꯔꯕꯅꯣ? ꯏ ꯄꯥꯎꯁꯨ ꯑꯃꯠꯇ ꯐꯥꯎꯔꯛꯇꯦ꯫" ꯁꯤꯡꯉꯦꯜꯗꯨ ꯁꯣꯔ ꯑꯃꯨꯛꯇꯪ ꯇꯞꯅ ꯍꯣꯟꯗꯣꯛꯂꯒ, "ꯐꯣꯟꯒ ꯌꯥꯗꯕ ꯑꯣꯏꯔꯝꯕꯁꯨ ꯌꯥꯏꯗ꯫" ꯂꯩꯅꯝꯅ, "ꯑꯗꯨꯕꯨ ꯑꯣꯏꯔꯕꯁꯨ ꯀꯅꯥꯗꯒꯤꯅꯣ ꯇꯧꯔꯒ ꯁꯤ ꯇꯧꯏ ꯇꯧꯗꯦꯗꯣ ꯈꯪꯍꯜꯂꯛꯄ ꯌꯥꯏꯗꯅ꯫ ꯑꯗꯨꯃꯥꯏꯅ ꯑꯝꯇꯪ ꯍꯥꯏꯔꯒꯗꯤ ꯌꯥꯝ ꯅꯨꯡꯉꯥꯏꯗꯧꯅꯤ꯫ ꯑꯗꯣ ꯏꯅꯝꯃ, ꯑꯩ ꯆꯠꯂꯒꯦ꯫ ꯅꯣꯡꯃꯃꯨꯛ ꯂꯥꯛꯑꯒꯦ꯫ ꯂꯥꯛꯄꯗꯁꯨ ꯉꯥꯏꯔꯤ, ꯉꯥꯏꯍꯥꯛ ꯂꯩꯈꯣꯗꯅ꯫" ꯄꯥꯟꯊꯣꯏꯅ, "ꯆꯦꯝꯆꯥ, ꯄ꯭ꯔꯞ ꯄ꯭ꯔꯞ ꯂꯥꯛꯑꯒ ꯄ꯭ꯔꯞ ꯄ꯭ꯔꯞ ꯆꯠꯂꯒꯦꯔꯣ?" ꯁꯤꯡꯉꯦꯜꯗꯨ ꯄꯥꯟꯊꯣꯏꯗ ꯅꯣꯛꯐꯦꯠ ꯇꯧꯗꯨꯅ, "ꯀꯣꯟꯅ ꯑꯃꯨꯛ ꯂꯥꯛꯑꯒꯦ꯫ ꯆꯥꯛꯀꯗꯣ ꯃꯌꯥꯝ ꯃꯌꯥꯝ ꯆꯥꯎꯀꯣ꯫ ꯍꯤꯗꯥꯛ ꯃꯇꯝ ꯆꯥꯅ ꯆꯥꯔꯒ ꯏꯁꯥ ꯊꯨꯅ ꯀꯟꯅꯕ ꯇꯧꯔꯁꯤ꯫ ꯍꯥꯊꯨ ꯍꯥꯊꯨ ꯂꯥꯛꯄꯗ ꯅꯪꯒꯤ ꯀꯩꯝꯇꯁꯨ ꯂꯩꯕꯤꯔꯛꯇ꯭ꯔꯦ ꯇꯧꯔꯤꯁꯦ꯫" "ꯂꯩꯔꯛꯇ꯭ꯔꯁꯨ ꯌꯥꯔꯦꯗ꯫" "ꯂꯩꯔꯛꯑꯁꯨ ꯑꯩ ꯀꯩꯝ ꯆꯥꯅꯤꯡꯗꯦ꯫ ꯑꯗꯨ ꯆꯦꯝꯆꯥ, ꯑꯩꯈꯣꯏ ꯇꯥꯃꯣꯆꯥ ꯂꯩꯇ꯭ꯔꯁꯨ ꯅꯪ ꯇꯣꯏꯅ ꯑꯗꯨꯝ ꯂꯥꯛꯎꯀꯣ꯫" "ꯎꯝ, ꯂꯥꯛꯀꯦ꯫" ꯁꯤꯡꯉꯦꯜ ꯃꯃꯥ ꯁꯅꯥꯔꯩꯗ ꯑꯃꯨꯛ ꯑꯣꯟꯁꯤꯟꯗꯨꯅ, "ꯏꯃꯥ, ꯑꯗꯨꯗꯤ ꯑꯩ ꯑꯃꯨꯛ ꯆꯠꯆꯔꯨꯈꯤꯒꯦ꯫" "ꯏꯕꯦꯝꯃ, ꯆꯠꯂꯨꯔꯣ, ꯆꯠꯂꯨꯔꯣ꯫ ꯃꯔꯛ ꯃꯔꯛꯇ ꯈꯔ ꯈꯔ ꯑꯗꯨꯝ ꯍꯦꯛ ꯀꯣꯏꯊꯣꯔꯛꯎꯀꯣ꯫" "ꯍꯣꯏ ꯏꯃꯥ, ꯀꯣꯏꯊꯣꯔꯛꯀꯦ꯫" ꯋꯥꯐꯝ ꯑꯁꯤ ꯍꯥꯏꯔꯝꯗꯨꯅ ꯁꯤꯡꯍꯜꯗꯨ ꯆꯠꯈꯤ꯫ ꯄ꯭ꯔꯦꯖꯦꯟꯠ꯫ ꯋꯥꯔꯤ ꯂꯤꯔꯝꯕꯗꯒꯤ ꯁꯤꯡꯍꯜꯗꯨ ꯆꯞ ꯂꯦꯞꯊꯣꯛꯈ꯭ꯔꯦ꯫ ꯋꯥꯔꯤ ꯃꯈꯥ ꯇꯥꯔꯛꯇꯕꯗꯨꯗ ꯆꯤꯡꯈꯩꯂꯦꯝꯕꯅ ꯑꯃꯨꯛ ꯍꯪꯉꯤ, "ꯀꯩꯗꯧꯔꯒꯦ ꯋꯥꯔꯤ ꯂꯦꯞꯄꯗꯤ?" "ꯀꯩꯝ ꯇꯧꯗꯦ꯫" "ꯑꯗꯨꯗꯒꯤ ꯃꯥ ꯑꯗꯨꯝ ꯍꯜꯂꯛꯈꯤꯗ꯭ꯔꯕꯣ?" "ꯍꯜꯂꯛꯏ꯫" "ꯑꯗꯨꯒ ꯐꯤꯕꯝꯁꯤꯅ?" "ꯃꯥꯗꯣ ꯑꯩꯈꯣꯏ ꯃꯌꯥꯝꯅ ꯌꯥꯝ ꯋꯥꯅ ꯉꯥꯏꯔꯤ꯫ ꯃꯔꯛꯁꯤꯗ ꯏꯆꯜꯁꯨ ꯃꯁꯥꯁꯦ ꯑꯗꯨꯝ ꯉꯝꯗꯦ꯫ ꯃꯕꯨꯡ ꯌꯥꯝ ꯅꯤꯡꯕꯅꯤ꯫ ꯏꯆꯜꯒꯤ ꯃꯇꯧꯗꯣ ꯑꯩ ꯌꯦꯡꯕ ꯉꯝꯗꯦ꯫ ꯃꯣꯏꯗ ꯆꯠꯂꯒ ꯄꯥꯎꯗꯤ ꯑꯗꯨꯝ ꯍꯪꯅꯤꯡꯉꯤ꯫ ꯑꯗꯣ ꯃꯣꯏꯅ ꯑꯩ ꯎꯔꯒ ꯀꯞꯄꯗꯨꯗ ꯑꯩ ꯑꯗꯨꯝ ꯆꯠꯄ ꯉꯝꯈꯤꯗ꯭ꯔꯦ꯫" "ꯑꯗꯣ ꯋꯥꯔꯤ ꯃꯈꯥꯗꯤ?" "ꯑꯩ ꯀꯣꯂꯦꯖ ꯂꯣꯏꯔꯦ꯫ ꯑꯩꯒ ꯌꯥꯝꯕꯨꯡꯒ ꯂꯨꯍꯣꯡꯅꯕ ꯑꯩꯉꯣꯟꯗ ꯌꯥꯝ ꯇꯛꯁꯤꯜꯂꯤ꯫" ꯄꯥꯁ꯫ ꯁꯤꯡꯉꯦꯜꯅ ꯃꯥꯒꯤ ꯀꯥꯗ ꯎꯪꯗꯨꯅ ꯂꯩꯔꯤꯉꯩ ꯃꯅꯝꯃ ꯅꯤꯡꯊꯤꯗꯨ ꯆꯪꯂꯛꯏ꯫ "ꯊꯣꯏꯕꯤꯌꯥ꯫" "ꯏꯅꯝꯃ, ꯑꯩꯕꯨ ꯊꯦꯝꯒꯅꯨꯕ꯫ ꯑꯩ ꯂꯨꯍꯣꯡꯕꯗꯣ ꯌꯥꯕ ꯉꯝꯃꯣꯏ꯫" "ꯑꯗꯨ ꯑꯣꯏꯔꯗꯤ ꯅꯪ ꯇꯥꯃꯣꯅ ꯈꯪꯅꯕ ꯂꯩꯔꯗꯤ ꯍꯥꯏꯌꯨ ꯍꯥꯏꯔꯤꯕꯁꯦ ꯍꯥꯏꯌꯨꯗꯅ꯫" "ꯂꯩ ꯂꯩ ꯍꯥꯏꯅ ꯑꯩ ꯏꯅꯝꯃꯗ ꯑꯗꯨꯝ ꯍꯥꯏꯔꯤꯗꯨꯗꯤ꯫" "ꯑꯗꯨꯕꯨ ꯍꯥꯏꯕ, ꯀꯅꯥꯅꯣ ꯍꯥꯏꯔꯨꯗꯅ?" "ꯏꯅꯝꯃ, ꯑꯩꯁꯦ ꯍꯧꯖꯤꯛ ꯑꯉꯥꯡ ꯌꯥꯝ ꯑꯣꯏꯔꯤ꯫ ꯃꯇꯝ ꯈꯤꯇꯪ ꯂꯩꯈꯤꯁꯤꯕ꯫" "ꯕꯦꯝꯃ, ꯑꯩꯈꯣꯏꯅ ꯅꯪꯒꯤ ꯐꯠꯇꯅꯕ ꯀꯩꯁꯨ ꯁꯤꯜꯂꯣꯏꯅꯦ ꯅꯪꯕꯣ꯫" "ꯏꯅꯝꯃ, ꯑꯩ ꯂꯣꯏꯅ ꯈꯪꯉꯤ꯫ ꯑꯗꯣ ꯑꯩꯒꯤ ꯂꯥꯏꯐ ꯄꯥꯔꯠꯅꯔ ꯆꯨꯁ ꯇꯧꯕꯒꯤ ꯃꯇꯥꯡꯁꯤꯗꯤ ꯑꯩꯒꯤ ꯔꯥꯏꯠ ꯑꯣꯏꯍꯟꯕꯤꯌꯨꯕ꯫" ꯃꯇꯥꯡꯗꯨꯗ ꯄꯥꯕꯨꯡ ꯁꯛꯍꯦꯟꯗꯨ ꯍꯦꯛ ꯆꯪꯂꯛꯇꯨꯅ, "ꯀꯔꯤꯒꯤ ꯅꯪꯒꯤ ꯔꯥꯏꯠꯅꯣ? ꯑꯩꯈꯣꯏꯅ ꯁꯤꯜꯂꯤꯁꯦ ꯅꯪꯒꯤ ꯐꯅꯕ ꯅꯠꯇ꯭ꯔꯣ?" ꯁꯤꯡꯉꯦꯜ ꯀꯞꯄꯛꯏ ꯐꯝꯂꯝꯕꯗꯒꯤ ꯐꯨꯛ ꯍꯧꯒꯠꯇꯨꯅ ꯂꯦꯞꯄꯒ, "ꯇꯥꯃꯣꯆꯧ, ꯅꯣꯏꯅ ꯑꯩꯒꯤ ꯋꯥ ꯑꯝꯇ ꯇꯥꯕꯤꯗ꯭ꯔꯤꯁꯤꯕꯨ ꯀꯩꯒꯤꯅꯣ? ꯑꯩꯒꯤꯁꯨ ꯅꯨꯡꯁꯤꯅꯕ ꯂꯩꯖꯩ꯫ ꯅꯣꯏꯅ ꯁꯤꯜꯂꯤꯗꯣ ꯑꯩ ꯌꯥꯕ ꯉꯝꯃꯣꯏ꯫" "ꯐꯔꯦ, ꯐꯔꯦ꯫ ꯏꯆꯜꯅ ꯑꯗꯨ ꯌꯧꯔꯕꯅꯤꯅ ꯂꯨꯍꯣꯡꯕꯁꯦ ꯑꯩ ꯍꯥꯏꯗꯣꯛꯀꯦ꯫" ꯅꯤꯡꯊꯤꯕꯤꯅ, "ꯇꯥꯃꯣꯆꯧ꯫" ꯁꯛꯍꯦꯟ ꯃꯈꯥ ꯇꯥꯏ꯫ "ꯑꯗꯨꯕꯨ ꯃꯤꯒꯤ ꯃꯃꯥꯡꯗ ꯆꯣꯞꯄꯗꯤ ꯌꯥꯔꯣꯏ꯫ ꯊꯥ ꯑꯃꯒꯤ ꯃꯅꯨꯡꯗ ꯌꯨꯝꯁꯤꯗ ꯑꯍꯜ ꯂꯃꯟ ꯊꯥꯔꯛꯍꯟꯒꯗꯕꯅꯤ꯫ ꯑꯗꯨꯒꯤ ꯃꯇꯨꯡꯗ ꯏꯆꯟꯅ ꯂꯩꯒꯦ ꯍꯥꯏꯕ ꯃꯇꯝꯗꯨ ꯐꯥꯎ ꯅꯪ ꯂꯩꯌꯨ꯫ ꯅꯪꯉꯣꯟꯗ ꯊꯥ ꯑꯃꯒꯤ ꯃꯇꯝ ꯄꯤꯔꯤ꯫" ꯃꯁꯤꯗꯒꯤ ꯍꯦꯜꯂꯕꯗꯤ ꯑꯩꯈꯣꯏꯅ ꯁꯤꯜꯂꯤꯕꯁꯤꯗ ꯅꯪ ꯌꯥꯕ ꯇꯥꯕꯅꯤ꯫" ꯍꯥꯏꯔꯝꯗꯨꯅ ꯁꯛꯍꯦꯟ ꯊꯣꯛꯈ꯭ꯔꯦ꯫ ꯁꯤꯃꯦꯜꯗꯤ ꯃꯕꯨꯡꯅ ꯊꯣꯛꯈꯤꯕꯗꯨ ꯌꯦꯡꯗꯨꯅ ꯍꯤ ꯍꯤ ꯀꯞꯇꯨꯅ ꯂꯩꯍꯧꯔꯤ꯫ ꯃꯅꯝꯃ ꯅꯤꯡꯊꯤꯕꯤꯗꯨ ꯅꯨꯡꯉꯥꯏꯇꯅ ꯃꯆꯜꯗ ꯌꯦꯡꯂꯒ, "ꯏꯕꯦꯝꯃ, ꯇꯣꯛꯑꯁꯦ꯫" ꯁꯤꯡꯉꯦꯜ ꯃꯅꯝꯃꯒꯤ ꯃꯈꯨꯠꯇꯨ ꯆꯦꯠꯅ ꯄꯥꯏꯁꯤꯟꯗꯨꯅ, "ꯏꯅꯝꯃ, ꯑꯩ ꯀꯩꯗꯧ ꯍꯥꯏꯅꯣ? ꯑꯩ ꯀꯩꯗꯧ ꯍꯥꯏꯅꯣꯕ? ꯁꯦ, ꯑꯩꯕꯨ ꯀꯩꯗꯧ ꯍꯥꯏꯕꯅꯣꯕ?" "ꯅꯕꯨꯡꯁꯨ ꯅꯪ ꯃꯃꯥꯁꯤ ꯍꯣꯏꯗꯅꯦ ꯑꯌꯥꯕ ꯄꯤꯔꯨꯕꯗꯨꯗ ꯏꯀꯥꯏꯗꯅ ꯇꯧꯖꯔꯤꯅꯤ꯫ ꯅꯪꯒ ꯈꯪꯅꯩ ꯍꯥꯏꯕ ꯅꯨꯄꯥ ꯃꯆꯥꯗꯨꯗ ꯍꯥꯏꯈ꯭ꯔꯣꯗꯅ, ꯌꯨꯝꯗ ꯍꯜꯊꯔꯣꯅ꯫" ꯁꯤꯡꯉꯦꯜ ꯃꯅꯝꯃꯗ ꯀꯞꯇꯨꯅ ꯄꯣꯏꯔꯩꯒꯤ ꯋꯥꯔꯤꯁꯤꯡꯗꯨ ꯂꯤꯔꯛꯂꯝꯃꯤ꯫ ꯋꯥꯔꯤꯗꯨ ꯇꯥꯔꯒ ꯃꯅꯝꯃꯅ ꯑꯁꯨꯝꯅ ꯍꯥꯏ, "ꯄꯥꯎꯁꯨ ꯐꯥꯎꯅꯕ ꯐꯪꯗ꯭ꯔꯦ ꯍꯥꯏꯕꯅꯤꯅ ꯅꯨꯄꯥ ꯃꯆꯥꯗꯣ ꯑꯃꯨꯛ ꯍꯜꯂꯛꯀꯅꯤ ꯍꯥꯏꯕꯗꯤ ꯏꯅꯝꯃ ꯊꯥꯖꯗꯦ꯫ ꯑꯗꯨꯕꯨ ꯃꯔꯛꯁꯤꯗ ꯃꯥꯗꯣ ꯄꯥꯎ ꯐꯥꯎꯔꯛꯄ꯭ꯔꯥ ꯍꯥꯏꯕꯗꯨꯁꯨ ꯌꯦꯡꯈꯤꯁꯤ꯫" "ꯃꯥ ꯁꯣꯏꯗꯅꯗꯤ ꯍꯜꯂꯛꯈꯤꯅꯤ ꯏꯅꯝꯃ꯫ ꯑꯗꯨꯕꯨꯕ ꯐꯣꯟ ꯐꯪꯉꯤ ꯆꯠꯇꯦ, ꯆꯠꯈ꯭ꯔꯤꯕ ꯈꯨꯆꯠꯇꯨꯁꯨ ꯌꯦꯡꯉꯨꯅꯦ꯫ ꯃꯃꯥ ꯃꯄꯥꯗꯨꯅ ꯈꯥꯝꯗꯨꯅ ꯊꯝꯂꯝꯂꯕꯗꯤ?" ꯁꯤꯡꯉꯦꯜ ꯍꯥꯏꯐꯝ ꯈꯪꯗꯦ, ꯃꯕꯨꯡꯅ ꯍꯥꯏꯕ ꯊꯥ ꯑꯃꯗꯨꯗꯤ ꯂꯣꯏꯁꯤꯜꯂꯛꯀꯗꯧꯔꯕꯅꯤ꯫ ꯑꯗꯨꯕꯨ ꯄꯣꯏꯔꯩꯒ ꯄꯥꯎ ꯐꯥꯎꯅꯕꯗꯤ ꯑꯗꯨꯃꯛ ꯐꯪꯗꯦ꯫ ꯁꯤꯡꯉꯦꯜ ꯆꯠꯇ꯭ꯔꯦ ꯈꯪꯂꯕ ꯅꯝꯕꯔꯗꯨꯗ ꯀꯣꯜ ꯍꯟꯖꯤꯟ ꯍꯟꯖꯤꯟ ꯇꯧꯁꯤꯜꯂꯤ꯫ ꯃꯄꯤꯁꯨ ꯂꯦꯞꯄ ꯂꯩꯇꯅ ꯁꯤꯟꯊꯔꯤ꯫ ꯃꯦꯁꯦꯖ ꯀꯌꯥ ꯃꯔꯤ ꯃꯔꯤ ꯊꯥꯏ꯫ ꯎꯄꯥꯏ ꯂꯩꯈꯤꯗ꯭ꯔꯦ, ꯎꯄꯥꯏ ꯁꯨꯡꯂꯩ ꯂꯩꯈꯤꯗ꯭ꯔꯦ ꯍꯟꯗꯛꯀꯤ ꯃꯇꯥꯡꯁꯤꯗ꯫ ꯁꯤꯡꯉꯦꯜ ꯈꯣꯡ ꯈꯨꯠ ꯁꯥꯡꯅ ꯇꯤꯡꯊꯣꯛꯂꯒ ꯀꯞꯅꯤꯡꯕ ꯍꯥꯏꯕꯗꯨ ꯌꯧꯔꯛꯂꯕꯅꯤ꯫ "ꯇꯝꯆꯥ, ꯅꯪ ꯐꯣꯟ ꯑꯝꯇ ꯄꯥꯏꯔꯛꯎꯕ꯫ ꯑꯩ ꯀꯩꯗꯧ ꯍꯥꯏꯅꯣ? ꯑꯩꯕꯨ ꯁꯤꯈ꯭ꯔꯣ ꯍꯥꯏꯕ꯭ꯔꯥ, ꯇꯝꯆꯥ? ꯅꯪꯅ ꯑꯩꯉꯣꯟꯗ ꯇꯧꯔꯤꯁꯤꯕꯨ ꯀꯩꯅꯣ? ꯅꯪꯅ ꯑꯩꯈꯣꯏ ꯃꯌꯥꯝꯗꯒꯤ ꯂꯣꯜꯂꯤꯁꯤ ꯀꯩꯒꯤꯅꯣ, ꯇꯝꯆꯥ? ꯋꯥꯍꯩ ꯑꯃꯇꯪ ꯑꯣꯏꯔꯕꯁꯨ ꯍꯥꯏꯔꯛꯎꯕ, ꯇꯝꯆꯥ꯫ ꯅꯪ, ꯑꯩꯁꯦ ꯅꯪ ꯉꯥꯏꯔꯝꯗꯅ ꯂꯝꯂꯥꯟꯕ ꯀꯅꯥꯒꯤ ꯃꯈꯥꯗ ꯆꯠꯈ꯭ꯔꯣ ꯍꯥꯏꯕ꯭ꯔꯣ? ꯑꯩ ꯇꯧꯐꯝ ꯈꯪꯗ꯭ꯔꯦ꯫ ꯑꯩꯒꯤ ꯊꯧꯅꯥ ꯄꯨꯝꯕ ꯅꯪꯅ ꯂꯣꯏꯅ ꯃꯥꯡꯍꯟꯕꯤꯔꯤꯁꯤꯕꯨ ꯀꯔꯤꯒꯤꯅꯣ, ꯇꯝꯆꯥ? ꯅꯪ ꯑꯃꯨꯛꯇꯪ ꯑꯣꯏꯔꯁꯨ ꯐꯣꯟ ꯄꯥꯏꯔꯛꯎꯕ꯫ ꯑꯃꯨꯛꯇꯪ ꯑꯣꯏꯔꯁꯨ ꯅꯪ ꯐꯣꯟ ꯄꯥꯏꯔꯛꯎꯕ꯫" ꯃꯇꯝꯅ ꯁꯨꯝ ꯍꯧꯖꯤꯜꯂꯛꯄꯒ ꯂꯣꯏꯅꯅ ꯂꯨꯍꯣꯡꯕꯒꯤ ꯋꯥꯁꯨ ꯂꯦꯞꯅꯅꯕ ꯁꯤꯜꯂꯛꯏ꯫ ꯃꯕꯨꯡꯅ ꯄꯤꯕ ꯃꯇꯝꯁꯨ ꯍꯦꯜꯂꯕꯅꯤꯅ ꯃꯥꯒꯤ ꯋꯥ ꯑꯃꯠꯇ ꯇꯥꯕꯤꯈꯤꯗ꯭ꯔꯦ꯫ ꯁꯤꯡꯉꯦꯜ ꯃꯥꯒꯤ ꯀꯥꯗꯒꯤ ꯍꯦꯟꯗꯣꯛꯇꯅ ꯀꯞꯇꯨꯅ ꯑꯗꯨꯃꯛ ꯂꯩꯔꯤ꯫ ꯃꯃꯥ ꯂꯩꯃ, ꯃꯅꯝꯃ ꯅꯤꯡꯊꯤꯕꯤ, ꯃꯕꯨꯡ ꯁꯛꯍꯦꯟ ꯃꯈꯣꯏ ꯑꯍꯨꯝ ꯄꯨꯟꯅ ꯆꯪꯂꯛꯇꯨꯅ ꯃꯃꯥꯅ ꯍꯥꯏ, "ꯏꯆꯥ ꯇꯣꯝꯕꯤ꯫" ꯁꯤꯡꯉꯦꯜ ꯃꯄꯤꯗꯨ ꯐꯠ ꯇꯩꯊꯣꯛꯏ꯫ ꯁꯛꯍꯦꯟꯅ ꯍꯥꯏ, "ꯑꯩꯗꯤ ꯅꯪꯉꯣꯟꯗ ꯃꯇꯝ ꯄꯤꯈꯤꯕꯅꯤꯀꯣ ꯏꯆꯟ꯫ ꯅꯪꯅ ꯅꯁꯥꯅ ꯉꯝꯖꯗꯕꯅꯤ꯫ ꯅꯪꯅ ꯍꯥꯏꯕ ꯑꯩꯅ ꯌꯥꯈ꯭ꯔꯦ꯫ ꯍꯧꯖꯤꯛꯇꯤ ꯑꯩꯅ ꯍꯥꯏꯕ ꯑꯃꯨꯛ ꯅꯪꯅ ꯌꯥꯕ ꯇꯥꯕꯅꯤ꯫" "ꯇꯥꯃꯣꯆꯧ꯫" "ꯋꯥ ꯃꯈꯥ ꯇꯥꯔꯅꯨ꯫ ꯑꯐꯕ ꯅꯨꯃꯤꯠ ꯑꯃ ꯌꯦꯡꯗꯨꯅ ꯃꯥꯡꯒꯣꯜ ꯀꯥꯔꯒꯗꯕꯅꯤ꯫ ꯋꯥꯈꯜ ꯂꯥꯡ ꯄꯥꯡꯈꯜꯂꯅꯨ꯫" ꯍꯥꯏꯔꯝꯗꯨꯅ ꯁꯛꯍꯦꯟ ꯊꯣꯛꯈ꯭ꯔꯦ꯫ ꯁꯤꯡꯉꯦꯜꯅ ꯀꯞꯇꯨꯅ ꯃꯃꯥꯗ ꯍꯥꯏ, "ꯃꯃꯥ, ꯇꯥꯃꯣꯆꯧꯁꯦ ꯑꯝꯇ ꯍꯥꯏꯌꯣ꯫ ꯑꯩ ꯂꯨꯍꯣꯡꯕ ꯉꯝꯃꯣꯏꯕ꯫ ꯇꯥꯃꯣꯆꯧꯁꯦ ꯍꯥꯏꯌꯣꯕ꯫" "ꯅꯪꯅ ꯍꯧꯖꯤꯛ ꯉꯝꯃꯣꯏ ꯍꯥꯏꯔꯒ ꯏꯃꯨꯡ ꯑꯅꯤꯒꯤ ꯃꯔꯤ ꯑꯁꯤꯕꯨ ꯊꯥꯗꯠꯂꯒꯦ ꯍꯥꯏꯅ ꯈꯜꯂꯕ꯭ꯔꯅꯤ ꯏꯃꯥꯒꯤ ꯏꯕꯦꯝꯃ ꯅꯪꯕꯣ?" "ꯃꯔꯤ, ꯃꯔꯤ, ꯃꯔꯤ, ꯃꯔꯤ꯫ ꯏꯃꯨꯡ ꯑꯅꯤꯒꯤ ꯃꯔꯤꯗ ꯀꯔꯤꯒꯤ ꯑꯩꯕꯨ ꯈꯨꯠꯂꯥꯏ ꯑꯣꯏꯅ ꯁꯤꯖꯤꯟꯅꯔꯤꯅꯣ? ꯑꯩ ꯄꯣꯛꯇ꯭ꯔꯤꯉꯩꯗꯒꯤ ꯂꯩꯔꯝꯂꯕ ꯏꯃꯨꯡ ꯑꯅꯤꯒꯤ ꯃꯔꯤꯁꯤꯕꯨ ꯍꯧꯖꯤꯛꯇꯗ ꯃꯣꯏꯅ ꯑꯣꯏꯖꯕ ꯊꯤꯔꯛꯄ ꯅꯠꯇ꯭ꯔꯣ? ꯑꯩ ꯂꯨꯍꯣꯡꯕ ꯉꯝꯃꯣꯏꯌꯦ꯫" "ꯂꯝꯍꯦꯟꯒꯅꯨ꯫ ꯑꯩꯈꯣꯏꯅ ꯁꯤꯜꯂꯤꯕꯁꯦ ꯅꯪꯒꯤ ꯐꯅꯅꯕꯅꯤ꯫" "ꯐꯅꯕ, ꯐꯅꯕ꯫ ꯑꯩꯅ ꯏꯁꯥꯅ ꯁꯨꯛꯄꯥꯝ ꯄꯥꯝꯗꯕ ꯂꯨꯍꯣꯡꯕꯁꯦ ꯑꯩꯉꯣꯟꯗ ꯀꯌꯥꯃꯨꯛ ꯐꯗꯣꯏꯅꯣ ꯃꯃꯥ? ꯍꯥꯏꯌꯣ, ꯑꯩꯉꯣꯟꯗ ꯀꯌꯥꯃꯨꯛ ꯐꯗꯣꯏꯅꯣ?" ꯅꯤꯡꯊꯤꯕꯤꯅ ꯊꯦꯝꯖꯤꯜꯂꯛꯏ꯫ "ꯕꯦꯝꯃ, ꯏꯃꯥꯗꯕꯨ ꯑꯗꯨꯃꯥꯏꯅ ꯍꯥꯏꯕ ꯍꯧꯅꯕ꯭ꯔꯣ?" ꯂꯩꯃꯗꯨ ꯋꯥ ꯃꯈꯥ ꯇꯥꯕ ꯇꯜꯂꯗꯨꯅ ꯊꯣꯛꯈ꯭ꯔꯦ꯫ ꯁꯤꯡꯉꯦꯜꯅ, "ꯏꯅꯝꯃ, ꯑꯩ ꯂꯨꯍꯣꯡꯕꯁꯤ ꯌꯥꯕ ꯉꯝꯃꯣꯏꯌꯦ꯫" "ꯀꯞꯀꯅꯨꯁꯦ, ꯏꯅꯝꯃ ꯋꯥ ꯍꯥꯏꯒꯦ꯫ ꯄꯪꯒꯅꯨ꯫ ꯅꯪꯅ ꯁꯨꯝ ꯁꯤꯡꯅꯔꯗꯤ ꯃꯣꯏꯅ ꯁꯥꯎꯕ ꯁꯨꯝ ꯍꯦꯜꯂꯅꯤ꯫" "ꯑꯩꯅ ꯍꯧꯖꯤꯛ ꯇꯧꯗꯣꯏꯁꯤꯕꯨ ꯀꯩꯅꯣ ꯏꯅꯝꯃ?" "ꯅꯨꯡꯁꯤꯕ ꯍꯥꯏꯕꯁꯦ ꯅꯨꯡꯁꯤꯕꯅꯤ꯫ ꯅꯪꯅ ꯇꯁꯦꯡꯅ ꯂꯨꯍꯣꯡꯕꯁꯦ ꯌꯥꯕ ꯉꯝꯂꯣꯏꯗꯕ ꯑꯣꯏꯔꯕꯗꯤ, ꯃꯇꯝ ꯂꯩꯔꯤꯉꯩ ꯄꯥꯃꯦꯜꯗ ꯑꯣꯏꯅ ꯅꯤꯡꯊꯤꯅ ꯋꯥ ꯍꯥꯏꯕꯅ ꯐꯒꯗ꯭ꯔꯥ ꯍꯥꯏꯅ ꯏꯅꯝꯃꯅ ꯈꯜꯂꯤ꯫" ꯁꯤꯡꯉꯦꯜ ꯃꯁꯥꯗꯨ ꯋꯥꯈꯜ ꯑꯃ ꯂꯥꯛꯄꯗꯧꯅ ꯇꯧꯏ꯫ "ꯏꯅꯝꯃ, ꯑꯩ ꯌꯥꯝꯕꯨꯡꯒ ꯑꯣꯏꯅ ꯎꯅꯔꯒ ꯑꯩꯒꯤ ꯑꯄꯥꯝꯕꯁꯤꯡꯁꯦ ꯐꯖꯅ ꯍꯥꯏꯖꯔꯒꯦ꯫ ꯑꯗꯣ ꯅꯪ ꯆꯦꯛꯁꯤꯟꯅ ꯇꯧꯀꯣ꯫ ꯅꯕꯨꯡ ꯈꯪꯉꯗꯤ ꯏꯅꯝꯃꯁꯨ ꯌꯨꯝꯁꯤꯗ ꯂꯩꯕ ꯌꯥꯔꯔꯣꯏ꯫" ꯃꯆꯜꯒꯤ ꯃꯇꯧꯗꯨ ꯌꯦꯡꯕ ꯉꯝꯗ ꯃꯅꯝꯃ ꯅꯤꯡꯊꯤꯕꯤꯅ ꯃꯄꯨꯔꯣꯏꯕꯒꯤ ꯃꯥꯌꯣꯛꯇ ꯃꯆꯜꯗ ꯂꯣꯟꯅ ꯋꯥꯐꯝꯗꯨ ꯁꯤꯟꯅꯕꯅꯤ꯫ ꯁꯤꯡꯉꯦꯜ ꯍꯥꯟꯅꯒꯨꯝ ꯌꯥꯅꯤꯡꯗꯕꯒꯤ ꯃꯇꯧ ꯎꯠꯇꯦ, ꯍꯔꯥꯎ ꯍꯔꯥꯎ ꯑꯗꯨꯃꯛ ꯇꯧꯁꯤꯟꯅꯩ꯫ ꯃꯍꯥꯛꯀꯤ ꯑꯗꯨꯒꯨꯝꯕ ꯃꯇꯧꯗꯨꯗ ꯃꯃꯥ ꯃꯕꯨꯡꯁꯨ ꯀꯩꯁꯨ ꯍꯥꯏꯔꯛꯈꯤꯗ꯭ꯔꯦ꯫ ꯁꯤꯡꯉꯦꯜꯗꯨ ꯌꯥꯝꯕꯨꯡ ꯍꯥꯏꯅ ꯁꯦꯚ ꯇꯧꯕ ꯅꯝꯕꯔꯗꯨꯗ ꯀꯣꯜ ꯇꯧꯁꯤꯜꯂꯤ꯫ ꯁꯣꯝꯗ ꯄꯥꯃꯦꯜꯗꯤ ꯊꯥꯖꯗꯅ ꯁꯤꯡꯉꯦꯜꯅ ꯀꯣꯜ ꯇꯧꯔꯛꯄꯗꯨꯗ ꯃꯣꯃꯣꯟ ꯅꯣꯛꯆꯩ꯫ ꯂꯥꯛꯂꯤꯕ ꯀꯣꯜꯗꯨ ꯀꯨꯏꯅ ꯈꯤꯡꯍꯟꯗꯦ, ꯊꯨꯅ ꯑꯗꯨꯃꯛ ꯄꯥꯏꯈꯠꯂꯤ꯫ ꯀꯣꯜꯗꯨ ꯔꯤꯁꯤꯚ ꯍꯦꯛ ꯇꯧꯔꯛꯄꯒ ꯁꯤꯡꯉꯦꯜꯅ ꯇꯞꯅ ꯀꯧꯏ, "ꯌꯥꯝꯕꯨꯡ꯫" ꯄꯥꯃꯦꯜ ꯃꯥꯗꯤ ꯍꯥꯏꯐꯝ ꯈꯪꯗꯦ, ꯃꯥꯏꯊꯣꯡꯗ ꯇꯥꯔꯤꯕ ꯃꯣꯃꯣꯟ ꯃꯤꯅꯣꯛ ꯑꯗꯨ ꯃꯥꯡꯍꯟꯗꯅ ꯑꯗꯨꯃꯛ ꯈꯨꯝꯃꯤ, "ꯎꯝ, ꯇꯥꯏ꯫ ꯑꯩ ꯌꯥꯝꯕꯨꯡꯒ ꯑꯝꯇꯪ ꯎꯅꯕ ꯄꯥꯝꯃꯤ꯫ ꯌꯥꯔꯗꯤ ꯌꯥꯝꯕꯨꯡꯗꯣ ꯉꯁꯤ ꯉꯥꯏꯍꯥꯛ ꯂꯥꯛꯄꯤꯒꯦꯔꯥ?" ꯍꯥꯏꯔꯛꯂꯤꯕ ꯋꯥꯐꯝ ꯑꯗꯨꯗ ꯄꯥꯃꯦꯜꯗꯤ ꯍꯦꯟꯅ ꯑꯗꯨꯝ ꯍꯔꯥꯎꯖꯩ꯫ ꯎꯅꯤꯡꯗꯨꯅ ꯂꯩꯔꯤꯕꯤ ꯃꯍꯥꯛꯅ ꯉꯁꯤ ꯎꯅꯁꯦ ꯍꯥꯏꯔꯛꯄ ꯅꯨꯄꯥ ꯃꯥꯅ ꯀꯔꯤꯃꯨꯛ ꯍꯥꯏꯔꯨꯅꯤ, ꯃꯥꯒꯤꯅꯤ ꯍꯥꯏꯅ ꯏꯃꯨꯡ ꯃꯅꯨꯡ ꯌꯥꯅꯗꯨꯅ ꯂꯩꯔꯤꯕꯤ ꯃꯍꯥꯛꯇꯨꯅꯤ꯫ ꯄꯥꯃꯦꯜ ꯃꯥꯅ ꯈꯣꯏꯗꯥꯖꯕꯤꯗꯨ ꯍꯥꯏꯔꯛꯂꯤꯕ ꯋꯥꯐꯝ ꯑꯗꯨꯒꯤ ꯄꯥꯎꯈꯨꯝ ꯄꯤꯔꯛꯏ꯫ "ꯎꯝ, ꯄꯨꯡ ꯀꯌꯥꯗ?" "ꯄꯨꯡ 3 ꯑꯗꯨꯋꯥꯏꯗ ꯂꯥꯛꯄꯤꯔꯣ꯫ ꯑꯩ ꯌꯥꯝꯕꯨꯡꯗ ꯋꯥ ꯈꯔ ꯍꯥꯏꯅꯤꯡꯉꯤ꯫" "ꯌꯨꯝꯗꯔꯣ?" "ꯇꯥꯝꯆꯧꯍꯣꯏꯒꯤ ꯃꯃꯥꯡꯗ ꯅꯨꯡꯉꯥꯏꯇꯦ꯫" "ꯑꯣꯀꯦ꯫ ꯅꯣꯏꯒꯤ ꯒꯦꯠ ꯃꯃꯥꯡꯗ ꯄꯨꯡ 3 ꯆꯞ ꯆꯥꯅ ꯒꯥꯔꯤ ꯈꯥꯝꯒꯦ꯫ ꯊꯣꯔꯛꯑꯣ ꯑꯗꯨꯒ꯫" ꯅꯨꯄꯥꯗꯨꯒꯤ ꯄꯥꯎꯈꯨꯝꯗꯨꯃ ꯇꯥꯔꯒ ꯁꯤꯡꯉꯦꯜ ꯐꯣꯟꯗꯨ ꯐꯠ ꯀꯛꯊꯠꯂꯤ꯫ ꯅꯨꯄꯤꯗꯨꯅ ꯐꯣꯟ ꯊꯝꯈ꯭ꯔ ꯃꯇꯨꯡꯗꯨ ꯐꯥꯎ ꯄꯥꯃꯦꯜ ꯃꯥꯒꯤ ꯃꯥꯏꯊꯣꯡꯗ ꯇꯥꯔꯤꯕ ꯃꯤꯅꯣꯛ ꯑꯗꯨꯗꯤ ꯃꯃꯤ ꯁꯥꯝꯈꯤꯗ꯭ꯔꯦ꯫ ꯍꯔꯥꯎꯕꯅ ꯃꯁꯥꯗꯨ ꯇꯧꯐꯝ ꯈꯪꯗꯦ꯫ ꯑꯗꯨ ꯀꯨꯏꯅ ꯂꯣꯟꯅ ꯅꯨꯡꯁꯤꯖꯔꯛꯄꯤꯗꯨ ꯃꯥꯒꯤ ꯑꯣꯏꯔꯅꯤ ꯈꯪꯂꯐꯥꯎ ꯄꯥꯝꯃꯨꯔꯅꯤ ꯈꯟꯖꯩ꯫ ꯊꯥꯖꯗꯕ ꯃꯤꯀꯨꯞꯁꯤꯗ ꯉꯁꯤ ꯃꯍꯥꯛꯅꯁꯨ ꯅꯨꯡꯁꯤ ꯃꯇꯧ ꯎꯠꯂꯛꯏ ꯈꯟꯗꯨꯅ ꯅꯨꯄꯥ ꯃꯥꯅ ꯀꯌꯥꯗ ꯄꯦꯟꯖꯔꯤꯕ꯫ ꯅꯨꯄꯤꯗꯨꯅ ꯍꯥꯏꯔꯝꯕ ꯄꯨꯡ 3ꯗꯨ ꯇꯥꯕ ꯉꯥꯏꯕꯗ ꯆꯍꯤ ꯀꯌꯥ ꯀꯌꯥ ꯉꯥꯏꯕꯒꯨꯝ ꯈꯜꯂꯛꯏ ꯉꯁꯤꯗꯤ꯫ ꯑꯁꯨꯝ ꯇꯧꯅ ꯅꯨꯡꯊꯤꯜꯒꯤ ꯃꯇꯝꯗꯨꯁꯨ ꯌꯧꯁꯤꯜꯂꯛꯏ꯫ ꯁꯤꯡꯉꯦꯜ ꯃꯃꯥꯏꯗꯨ ꯀꯌꯥ ꯊꯣꯏꯅ ꯀꯦꯗꯦ, ꯀꯦꯅꯤꯡꯕꯁꯨ ꯐꯥꯎꯗꯦ꯫ ꯃꯇꯥꯡꯗꯨꯗ ꯒꯦꯠꯇꯒꯤ ꯍꯣꯔꯣꯟꯗꯨ ꯄꯤꯠ ꯄꯤꯠ ꯄꯤꯔꯛꯏ꯫ ꯄꯥꯃꯦꯜ ꯅꯨꯄꯤꯗꯨꯕꯨ ꯉꯥꯏꯗꯨꯅ ꯃꯍꯥꯛ ꯂꯩꯈ꯭ꯔꯦ꯫ ꯁꯛꯍꯦꯟꯗꯤ ꯑꯣꯐꯤꯁ ꯆꯠꯈꯤ, ꯂꯩꯃꯅ ꯀꯗꯣꯝꯗ ꯆꯠꯈꯤꯕꯅꯣ ꯈꯪꯗꯦ, ꯂꯩꯇꯦ꯫ ꯃꯗꯨꯒꯤ ꯈꯨꯗꯣꯡꯆꯥꯕꯗꯨ ꯂꯧꯗꯨꯅ ꯁꯤꯡꯉꯦꯜꯗꯨ ꯄ꯭ꯔꯞ ꯄ꯭ꯔꯞ ꯊꯣꯛꯂꯛꯏ꯫ ꯃꯅꯝꯃꯗꯗꯤ ꯃꯥ ꯐꯖꯅ ꯍꯥꯏꯔꯝꯃꯤ, "ꯏꯅꯝꯃ, ꯑꯩ ꯊꯨꯅ ꯍꯜꯂꯛꯀꯦ꯫" "ꯎꯝ, ꯇꯥꯃꯣ ꯍꯜꯂꯛꯇ꯭ꯔꯤꯉꯩꯗ ꯂꯥꯛꯎꯀꯣ꯫" "ꯍꯣꯏ, ꯑꯗꯨꯕꯨ ꯊꯣꯏꯅ ꯍꯥꯏꯔꯣꯏꯗ, ꯌꯥꯝꯕꯨꯡꯒ ꯆꯠꯄꯅꯤꯅ꯫" "ꯍꯣꯏ, ꯐꯔꯦ, ꯐꯔꯦ꯫" ꯆꯤꯡꯌꯦꯜ ꯊꯣꯔꯛꯏ꯫ ꯅꯨꯄꯤꯗꯨꯅ ꯊꯣꯔꯛꯄꯗꯨ ꯎꯕꯗ ꯃꯣꯃꯣꯟ ꯅꯣꯛꯂꯛꯏ꯫ ꯒꯥꯔꯤꯗꯒꯤ ꯄ꯭ꯔꯞ ꯄ꯭ꯔꯞ ꯀꯨꯝꯊꯔꯛꯇꯨꯅ ꯗ꯭ꯔꯥꯏꯚꯔ ꯁꯤꯠ ꯅꯥꯀꯟꯒꯤ ꯊꯣꯡꯗꯨ ꯐꯠ ꯍꯥꯡꯗꯣꯛꯇꯨꯅ ꯀꯥꯈꯠꯍꯜꯂꯤ꯫ ꯑꯗꯨꯒ ꯃꯥꯁꯨ ꯑꯃꯨꯛ ꯀꯥꯈꯠꯇꯨꯅ ꯒꯥꯔꯤꯗꯨ ꯊꯧꯕ ꯍꯧꯈ꯭ꯔꯦ꯫ ꯏꯔꯥꯞ ꯂꯥꯞꯇꯕ ꯃꯐꯝ, ꯃꯤꯁꯨ ꯆꯤꯛꯇꯛ ꯇꯧꯕ ꯖꯒꯥ ꯑꯃꯗ ꯒꯥꯔꯤꯗꯨ ꯈꯥꯝꯂꯛꯏ꯫ ꯒꯥꯔꯤ ꯍꯦꯛ ꯈꯥꯝꯕꯒ ꯆꯤꯡꯌꯦꯜꯅ ꯍꯥꯟꯅ ꯀꯨꯝꯊꯈꯤ꯫ ꯄꯥꯃꯦꯜꯁꯨ ꯀꯨꯝꯊꯔꯛꯇꯨꯅ ꯅꯨꯄꯤꯗꯨꯒꯤ ꯃꯅꯥꯛꯇ ꯆꯪꯁꯤꯟꯗꯨꯅ ꯂꯦꯞꯄꯛꯏ꯫ ꯍꯧꯖꯤꯛꯇꯗ ꯆꯤꯡꯌꯦꯜꯅ ꯇꯞꯅ ꯋꯥ ꯍꯥꯏꯕ ꯍꯧꯔꯛꯏ꯫ "ꯐꯣꯟꯗ ꯁꯨꯝ ꯍꯥꯏꯔꯁꯨ ꯌꯥꯕꯅꯤ꯫ ꯑꯍꯜꯁꯤꯡ ꯇꯥꯔꯒ ꯅꯨꯡꯉꯥꯏꯔꯣꯏꯗ꯭ꯔꯥ ꯍꯥꯏꯅ ꯑꯩꯅ ꯌꯥꯝꯕꯨꯡꯕꯨ ꯀꯧꯕꯅꯤ꯫" ꯄꯥꯃꯦꯜ ꯌꯥꯝ ꯅꯨꯡꯁꯤꯕ ꯃꯤꯅꯣꯛ ꯑꯃ ꯅꯣꯛꯇꯨꯅ, "ꯑꯗꯨꯕꯨ ꯀꯔꯤ ꯋꯥꯅꯣ?" "ꯑꯩꯅ ꯍꯥꯏꯒꯗꯧꯔꯤꯕ ꯋꯥꯁꯦ ꯁꯣꯏꯗꯅ ꯌꯥꯒꯅꯤ ꯍꯥꯏꯅ ꯌꯥꯝꯕꯨꯡꯅ ꯊꯥꯖꯕ ꯄꯤꯕꯤꯌꯨ꯫" "ꯌꯥꯒꯅꯤ꯫ ꯀꯔꯤꯅꯣ ꯍꯥꯏꯅꯤꯡꯕꯗꯣ ꯍꯦꯛꯇ ꯍꯥꯏꯌꯨ꯫ ꯈꯨꯗꯤꯡꯃꯛ ꯌꯥꯔꯒꯦꯅ ꯂꯥꯛꯑꯕꯅꯤ꯫" "ꯌꯥꯝꯕꯨꯡ꯫" "ꯍꯥꯏꯌꯨ꯫" "ꯂꯨꯍꯣꯡꯕꯁꯦ꯫" "ꯂꯨꯍꯣꯡꯕꯁꯦ ꯀꯩꯗꯧꯔꯕ?" "ꯂꯨꯍꯣꯡꯕꯁꯦ ꯇꯣꯛꯑꯁꯦ꯫" ꯄꯥꯃꯦꯜ ꯅꯣꯛꯂꯝꯕ ꯃꯤꯅꯣꯛꯇꯨ ꯆꯞ ꯂꯦꯞꯄꯤ, ꯃꯥꯏꯊꯣꯡ ꯈꯪꯍꯟ ꯍꯟꯖꯤꯜꯂꯤ꯫ ꯁꯥꯒꯠꯂꯨꯕ ꯋꯥꯈꯜꯒꯤ ꯃꯪꯂꯥꯟꯗꯨ ꯅꯤꯡꯈꯥꯏꯔꯛꯀꯗꯧꯔꯤ ꯅꯨꯄꯥꯗꯣ꯫ ꯆꯤꯡꯌꯦꯜꯅ ꯋꯥ ꯃꯈꯥ ꯇꯥꯏ꯫ "ꯂꯨꯍꯣꯡꯕꯁꯦ ꯌꯥꯝꯕꯨꯡꯅ ꯈꯔ ꯑꯝꯇ ꯍꯥꯏꯗꯣꯛꯄꯤꯌꯨ꯫ ꯑꯩ ꯌꯥꯝꯕꯨꯡꯒꯤ ꯈꯣꯡ ꯄꯥꯏꯔꯒ ꯍꯥꯏꯔꯁꯨ ꯍꯥꯏꯖꯒꯦ꯫ ꯅꯆꯟꯅ ꯍꯥꯏꯔꯤꯕ ꯋꯥꯐꯝ ꯑꯁꯤ ꯌꯥꯝꯕꯨꯡꯅ ꯑꯝꯇꯪ ꯌꯥꯕꯤꯌꯨꯕ꯫ ꯑꯩ ꯌꯥꯝꯕꯨꯡꯕꯨ ꯏꯕꯨꯡ ꯑꯃꯗꯒꯤ ꯍꯦꯟꯕ ꯑꯇꯣꯞꯄ ꯑꯍꯦꯟꯕ ꯋꯥꯈꯜ ꯑꯃꯠꯇꯁꯨ ꯈꯟꯕ ꯉꯝꯗꯦ, ꯉꯝꯁꯨ ꯉꯝꯂꯣꯏ꯫ ꯌꯥꯝꯕꯨꯡ ꯑꯃꯗꯤ ꯏꯃꯥꯁꯤꯕꯨ ꯎꯁꯤꯠꯇꯕꯅꯤ ꯈꯟꯕꯤꯅꯨ꯫ ꯑꯩꯒꯤꯁꯨ ꯃꯁꯛ ꯑꯃꯒꯤ ꯊꯧꯔꯤꯅ ꯀꯤꯈꯤꯕꯅ ꯑꯩꯅ ꯋꯥꯐꯝ ꯑꯁꯤ ꯍꯥꯏꯕꯅꯤ꯫" ꯍꯥꯏꯔꯛꯂꯤꯕ ꯋꯥꯐꯝ ꯑꯁꯤꯗ ꯄꯥꯃꯦꯜ ꯃꯥꯒꯤ ꯊꯃꯣꯏꯗꯤ ꯑꯈꯥꯛ ꯑꯔꯥꯎ ꯅꯪꯂꯕꯅꯤ꯫ ꯅꯨꯄꯥ ꯑꯣꯏꯕꯗꯨꯅꯔ ꯃꯄꯤ ꯇꯥꯔꯛꯇꯦ, ꯃꯃꯤꯠ ꯑꯅꯤꯗꯨꯗꯤ ꯉꯥꯡꯁꯪ ꯉꯥꯡꯁꯤꯜꯂꯛꯂꯦ꯫ ꯑꯗꯨꯒ ꯌꯥꯝ ꯇꯞꯅ ꯈꯣꯟꯖꯦꯜꯗꯨ ꯐꯥꯖꯤꯜꯂꯒ, "ꯅꯪꯒꯤ ꯀꯔꯝꯕ ꯋꯥꯁꯛ?" ꯆꯤꯡꯌꯦꯜ ꯄꯥꯃꯦꯜꯗ ꯇꯞꯅ ꯌꯦꯡꯂꯛꯏ, ꯃꯥ ꯃꯄꯤꯁꯨ ꯇꯥꯔꯛꯏ꯫ "ꯅꯨꯡꯁꯤꯕ ꯍꯥꯏꯕꯁꯦ ꯌꯥꯝꯅ ꯅꯨꯡꯁꯤꯀꯣ ꯌꯥꯝꯕꯨꯡ꯫ ꯑꯩꯒꯤꯁꯨ ꯑꯩꯅ ꯊꯃꯣꯏ ꯁꯦꯡꯅ ꯅꯨꯡꯁꯤꯖꯕ ꯃꯤꯁꯛ ꯑꯃ ꯂꯩꯈ꯭ꯔꯦ꯫ ꯃꯥꯅꯁꯨ ꯑꯩꯕꯨ ꯊꯃꯣꯏ ꯁꯦꯡꯅ ꯅꯨꯡꯁꯤ꯫ ꯃꯍꯥꯛꯅ ꯑꯩꯒꯤ ꯃꯤꯠꯃꯥꯡꯗ ꯂꯦꯞꯂꯗ꯭ꯔꯤ ꯐꯥꯎ ꯑꯩꯅ ꯃꯥꯕꯨ ꯑꯗꯨꯃꯛ ꯉꯥꯏꯔꯝꯒꯦ ꯍꯥꯏꯅ ꯋꯥꯁꯛ ꯇꯧꯈ꯭ꯔꯦ꯫ ꯌꯥꯝꯕꯨꯡ, ꯑꯩ ꯃꯥꯕꯨ ꯌꯥꯝ ꯅꯨꯡꯁꯤꯔꯨꯔꯦ꯫ ꯑꯩꯒꯤ ꯊꯃꯣꯏ ꯈꯛꯅ ꯀꯥꯏꯈꯤꯕ ꯑꯣꯏꯔꯕꯗꯤ ꯑꯩ ꯀꯩꯁꯨ ꯈꯟꯗꯕ ꯁꯥꯗꯨꯅ ꯍꯤꯡꯂꯕꯁꯨ ꯉꯝꯒꯅꯤ꯫ ꯑꯗꯨꯕꯨ ꯃꯥꯅ ꯑꯩꯕꯨ ꯋꯥꯔꯧꯒꯗꯕ, ꯃꯥꯅ ꯊꯃꯣꯏ ꯀꯥꯏꯒꯗꯕꯗꯣ ꯑꯩ ꯌꯦꯡꯕ ꯉꯝꯂꯣꯏ, ꯏꯌꯥꯝꯕꯨꯡ꯫ ꯅꯆꯥꯅ ꯈꯨꯠ ꯂꯣꯟꯅꯗꯨꯅ ꯍꯥꯏꯖꯔꯤ, ꯏꯃꯥ ꯍꯣꯏꯅ ꯁꯤꯜꯂꯤꯕ ꯂꯨꯍꯣꯡꯕꯁꯦ ꯌꯥꯝꯕꯨꯡꯅ ꯑꯃꯨꯛꯇ ꯍꯥꯏꯗꯣꯛꯄꯤꯌꯨ, ꯌꯥꯝꯕꯨꯡ꯫ ꯄꯥꯃꯦꯜ ꯃꯃꯥꯏꯗꯨ ꯅꯥꯀꯟꯗ ꯂꯩꯊꯣꯛꯂꯒ ꯀꯞꯅꯤꯡꯕꯗꯨ ꯈꯥꯡꯉꯤ, ꯑꯗꯨꯒ ꯅꯣꯛꯐꯦꯠ ꯇꯧꯁꯤꯟꯅꯗꯨꯅ ꯍꯥꯏ, "ꯐꯔꯦ, ꯑꯩꯅ ꯏꯆꯜꯒꯤ ꯊꯃꯣꯏ ꯈꯪꯂꯨꯗꯕꯅ ꯐꯤꯔꯦꯞꯇꯨ ꯂꯧꯔꯨꯕꯅꯤ꯫ ꯌꯥꯝꯕꯨꯡꯅ ꯅꯪꯁꯦ ꯑꯉꯥꯡ ꯑꯗꯨꯝ ꯑꯣꯏꯅ ꯈꯟꯗꯨꯅ ꯑꯇꯣꯞꯄ ꯀꯅꯥꯒꯤ ꯃꯆꯨ ꯁꯪꯂꯝꯈꯤꯔꯣꯏ ꯍꯥꯏꯅ ꯈꯜꯂꯨꯔꯦ꯫ ꯌꯥꯝꯕꯨꯡꯅ ꯂꯥꯟꯕꯅꯤ꯫ ꯃꯁꯤꯒꯤꯗꯃꯛ ꯅꯪ ꯌꯥꯝꯕꯨꯡ ꯋꯥꯔꯧꯔꯅꯨ꯫ ꯑꯩꯅ ꯁꯤꯟꯕꯤꯌꯨ ꯍꯥꯏꯈꯤꯕ ꯂꯨꯍꯣꯡꯕꯅꯤ꯫ ꯑꯩ ꯏꯁꯥꯃꯛꯅ ꯑꯃꯨꯛ ꯂꯨꯍꯣꯡꯕꯁꯦ ꯑꯩꯅ ꯍꯥꯏꯗꯣꯛꯀꯦ꯫" ꯆꯤꯡꯍꯦꯜ ꯑꯃꯨꯛꯁꯨ ꯌꯥꯝ ꯅꯨꯡꯉꯥꯏꯖꯗꯦ꯫ "ꯅꯪ ꯑꯩꯉꯣꯟꯗ ꯋꯥꯔꯧꯕ꯭ꯔꯥ, ꯌꯥꯝꯕꯨꯡ?" "ꯋꯥꯔꯧꯕ? ꯋꯥꯐꯝꯁꯦ ꯑꯩꯅ ꯀꯌꯥꯔꯛ ꯌꯥꯝꯕꯨꯡꯗ ꯍꯥꯏꯅꯕ ꯍꯣꯠꯅꯕꯅꯤ, ꯑꯗꯨꯕꯨ ꯑꯩꯒꯤ ꯇꯥꯟꯖꯥ ꯑꯝꯇ ꯂꯩꯈꯤꯗꯕꯅ ꯌꯥꯝꯕꯨꯡꯗ ꯍꯥꯏꯖꯕ ꯉꯝꯈꯤꯗ꯭ꯔꯦ꯫ ꯑꯄꯪꯕꯤ ꯅꯆꯜꯃꯛꯅꯤ ꯈꯟꯗꯨꯅ ꯃꯁꯤꯒꯤꯗꯃꯛ ꯑꯩꯕꯨ ꯉꯥꯛꯄꯤꯌꯨ꯫ ꯑꯩꯕꯨ ꯋꯥꯔꯧꯕꯤꯅꯨꯀꯣ, ꯌꯥꯝꯕꯨꯡ꯫" "ꯋꯥꯔꯧꯗꯦ꯫ ꯅꯪꯅ ꯉꯁꯤ ꯊꯃꯣꯏ ꯁꯦꯡꯅ ꯑꯩꯕꯨ ꯅꯨꯡꯁꯤꯕ ꯉꯝꯂꯣꯏ ꯍꯥꯏꯔꯤꯕꯁꯤꯗꯒꯤ ꯍꯦꯟꯅ ꯄꯦꯟꯕ ꯑꯩꯉꯣꯟꯗ ꯂꯩꯇ꯭ꯔꯦ꯫ ꯀꯩꯗꯧꯕꯒꯤ ꯋꯥꯔꯧꯗꯣꯏꯅꯣ? ꯌꯥꯔꯦꯁꯦ, ꯁꯤꯒꯤ ꯋꯥꯁꯦ ꯇꯣꯛꯑꯁꯤ꯫ ꯌꯥꯔꯦ, ꯅꯪ ꯀꯩꯁꯨ ꯈꯜꯂꯨꯔꯅꯨ꯫ ꯆꯠꯂꯨꯈꯤꯒꯦ꯫" ꯍꯥꯏꯔꯝꯗꯨꯅ ꯆꯤꯡꯍꯦꯜ ꯆꯠꯈꯤ꯫ ꯄꯥꯃꯦꯜꯁꯨ ꯉꯁꯥꯏ ꯃꯥꯒ ꯂꯥꯛꯃꯤꯟꯅꯕꯅꯤ, ꯌꯨꯝꯐꯥꯎ ꯊꯤꯟꯕꯤꯔꯝꯃꯒꯦ ꯍꯥꯏꯕ ꯐꯥꯎꯕ ꯉꯝꯖꯗ ꯑꯗꯨꯃꯛ ꯅꯤꯡꯕ ꯀꯥꯏꯅ ꯌꯦꯡꯗꯨꯅ ꯂꯩꯍꯧꯏ꯫ ꯑꯗꯨꯛ ꯀꯨꯏꯅ ꯁꯥꯒꯠꯂꯛꯄ ꯃꯥꯒꯤ ꯅꯨꯡꯁꯤꯕꯒꯤ ꯃꯪꯂꯥꯟ ꯈꯪꯍꯧꯗꯅ ꯀꯥꯏꯈ꯭ꯔꯦ ꯃꯤꯀꯨꯞꯁꯤꯗ꯫ ꯅꯨꯄꯥ ꯑꯣꯏꯅ ꯄꯣꯛꯂꯨꯕꯅ ꯃꯩꯆꯥꯛ ꯑꯗꯨ ꯀꯔꯝ ꯈꯥꯡꯁꯤꯒꯦ? ꯄꯥꯡꯗꯕꯅꯤ ꯍꯥꯏꯈꯤꯒꯗ꯭ꯔꯥ? ꯃꯇꯝ ꯆꯪꯅ ꯁꯥꯒꯠꯂꯛꯄ ꯃꯥꯒꯤ ꯅꯨꯡꯁꯤꯕ ꯑꯣꯏꯔꯝꯂꯦ ꯉꯁꯤꯗꯤ ꯃꯪꯂꯥꯟ ꯑꯃ꯫ ꯃꯪꯂꯥꯟꯗ ꯄꯟꯊꯨꯡ ꯊꯤꯔꯨꯕ ꯊꯃꯣꯏꯗꯣ ꯃꯪꯂꯥꯛꯅꯗꯨꯅ ꯂꯩꯍꯧꯔꯦ ꯂꯃꯈꯥꯡꯗ ꯉꯁꯤꯗꯤ꯫ ꯊꯃꯣꯏ ꯃꯁꯛꯁꯨ ꯈꯪꯗꯅ ꯑꯩꯇꯅ ꯅꯪꯕꯨ ꯅꯨꯡꯁꯤꯔꯨꯕꯅꯤ꯫ ꯅꯪꯕꯨ ꯅꯨꯡꯁꯤꯔꯨꯕꯗꯨꯅ ꯏꯔꯥꯜ ꯑꯃꯗꯤ ꯂꯩꯍꯜꯂꯤ ꯏꯁꯥꯅ ꯏꯁꯥꯕꯨ꯫ ꯑꯗꯨꯕꯨ ꯅꯨꯡꯁꯤ, ꯅꯪꯕꯨꯗꯤ ꯑꯩꯅ ꯊꯃꯣꯏ ꯁꯦꯡꯅ ꯅꯨꯡꯁꯤ, ꯑꯗꯨꯃꯛꯁꯨ ꯅꯨꯡꯁꯤꯔꯛꯏ꯫ ꯑꯗꯨꯕꯨ ꯅꯪꯁꯦ ꯑꯩꯒꯤ ꯏꯐꯝꯗꯗꯤ ꯂꯝꯂꯥꯕꯤ ꯑꯣꯏꯔ ꯃꯥꯜꯂꯦ꯫ ꯇꯁꯦꯡ ꯇꯁꯦꯡꯕ ꯇꯥꯏꯕꯪꯗ ꯅꯪꯕꯨ ꯑꯩꯒꯤ ꯑꯣꯏꯅ ꯊꯝꯂꯝꯗ꯭ꯔꯕꯁꯨ, ꯑꯩꯒꯤ ꯃꯪꯂꯥꯟ ꯈꯨꯗꯤꯡꯗꯗꯤ ꯅꯪꯁꯦ ꯑꯩꯒꯤꯅꯤ, ꯑꯩꯇꯒꯤꯅꯤ꯫ ꯅꯪꯕꯨ ꯅꯨꯡꯁꯤꯌꯦ꯫ ꯑꯩ ꯅꯪꯕꯨ ꯊꯃꯣꯏ ꯁꯦꯡꯅ ꯅꯨꯡꯁꯤꯌꯦ꯫ ꯅꯨꯄꯤꯗꯨꯅ ꯂꯤꯔꯛꯂꯤꯕ ꯋꯥꯔꯤꯗꯨ ꯇꯥꯔꯒ ꯆꯤꯡꯈꯩꯂꯦꯝꯕꯅ ꯈꯪꯏ, ꯁꯤꯡꯉꯦꯜꯁꯤ ꯊꯃꯣꯏ ꯆꯦꯠꯄꯤ ꯅꯨꯄꯤ ꯑꯃꯈꯛꯅꯤ ꯍꯥꯏꯕ ꯈꯪꯏ꯫ ꯑꯗꯨꯒ ꯋꯥꯍꯪ ꯑꯃꯁꯨ ꯍꯪꯏ꯫ ꯂꯨꯍꯣꯡꯕꯗꯤ ꯑꯗꯨꯝ ꯀꯥꯏꯔꯦ? ꯅꯣꯏ ꯌꯥꯝꯕꯨꯡꯗꯨꯗꯤ? ꯌꯥꯝꯕꯨꯡꯗꯣ, ꯃꯥ ꯏꯁꯨ ꯈꯔ ꯏꯀꯥꯏꯈ꯭ꯔꯦ, ꯈꯔꯁꯨ ꯋꯥꯔꯧꯈ꯭ꯔꯦ꯫ ꯃꯥꯅ ꯑꯩꯕꯨ ꯅꯨꯡꯁꯤꯕꯗꯨꯁꯨ ꯑꯁꯦꯡꯕꯅꯤ꯫ ꯑꯗꯨꯃꯛꯅ ꯑꯩꯒꯤ ꯑꯄꯥꯝꯕꯗ ꯃꯥ ꯑꯗꯨꯃꯛ ꯌꯥꯈꯤ꯫ ꯃꯥꯗꯣ ꯑꯃꯨꯛ ꯍꯟꯅ ꯃꯅꯤꯄꯨꯔꯗꯁꯨ ꯊꯣꯔꯛꯈꯤꯗ꯭ꯔꯦ꯫ ꯑꯩ ꯅꯨꯡꯉꯥꯏꯇꯕꯗꯤ ꯈꯔ ꯐꯥꯎꯏ꯫ ꯅꯨꯡꯁꯤꯔꯨꯕꯗꯤ ꯅꯠꯇꯦ, ꯑꯩꯒꯤ ꯊꯃꯣꯏ ꯑꯃꯈꯛꯅꯤ꯫ ꯑꯗꯨꯕꯨ ꯌꯥꯝꯕꯨꯡꯒꯤ ꯃꯇꯧꯗꯣ ꯑꯩꯁꯨ ꯌꯥꯝ ꯅꯨꯡꯉꯥꯏꯈꯤꯗ꯭ꯔꯦ꯫ ꯑꯗꯣ ꯋꯥꯔꯤ ꯃꯈꯥ ꯂꯤꯔꯛꯑꯣ꯫ ꯑꯩ ꯏꯁꯥꯗ ꯑꯌꯦꯠ ꯑꯄꯟ ꯑꯃꯠꯇ ꯂꯩꯇꯅ ꯃꯍꯥꯛꯄꯨ ꯑꯗꯨꯃꯛ ꯉꯥꯏꯕ ꯉꯝꯂꯛꯈꯤ꯫ ꯅꯣꯡꯃ ꯃꯥꯅ ꯑꯩꯉꯣꯟꯗ ꯄꯥꯎ ꯐꯥꯎꯔꯛꯏ꯫ ꯑꯩ ꯌꯥꯝ ꯉꯛꯈꯤ꯫ ꯊꯥꯖꯗꯕ, ꯍꯔꯥꯎꯕ, ꯍꯥꯏꯐꯝ ꯈꯪꯗꯕꯅ ꯑꯩ ꯀꯞꯈꯤ꯫ ꯃꯤꯀꯨꯞꯇꯨꯅ ꯑꯩꯒꯤ ꯈ꯭ꯋꯥꯏꯗꯒꯤ ꯅꯨꯡꯉꯥꯏꯕ ꯃꯤꯀꯨꯞ ꯑꯣꯏꯈꯤ꯫ ꯈꯧꯔꯥꯡꯅ ꯉꯥꯏꯔꯕ ꯄꯟꯊꯨꯡꯗꯣ ꯑꯩꯒꯤꯗꯤ ꯃꯤꯀꯨꯞꯇꯨꯗ ꯑꯣꯏꯈ꯭ꯔꯦ꯫ ꯐ꯭ꯂꯥꯁꯕꯦꯛ꯫ ꯅꯣꯡꯃ ꯑꯌꯨꯛ ꯑꯃꯅꯤ꯫ ꯄꯥꯟꯊꯣꯏꯗꯨ ꯁ꯭ꯀꯨꯜ ꯂꯣꯏꯁꯤꯟꯕ ꯂꯣꯏꯔꯗꯨꯅ ꯃꯄꯥꯟꯗ ꯊꯣꯔꯛꯏ꯫ ꯌꯥꯝ ꯊꯥꯖꯗꯕ ꯃꯑꯣꯡ ꯑꯃꯗ ꯄꯣꯏꯔꯩꯉꯥꯟꯕꯁꯨ ꯍꯦꯛ ꯁꯨꯃꯥꯡꯗꯨꯗ ꯂꯦꯞꯂꯝꯂꯤꯕꯗꯨ ꯃꯆꯜ ꯑꯣꯏꯔꯤꯕꯤꯗꯨꯅ ꯎꯔꯨꯔꯦ꯫ ꯃꯤꯀꯨꯞꯇꯨꯗ ꯐꯥꯎꯔꯤꯕ ꯃꯆꯜ ꯃꯥꯒꯤ ꯍꯥꯏꯐꯝ ꯈꯪꯗꯕ ꯑꯄꯦꯟꯕꯗꯨꯅ ꯋꯥ ꯉꯥꯡꯊꯣꯛꯄ ꯉꯝꯗꯦ꯫ ꯃꯃꯤꯠ ꯑꯗꯨꯗ ꯏꯔꯥ ꯍꯧꯅ ꯃꯕꯨꯡ ꯃꯥꯕꯨ ꯃꯨꯟꯅ ꯌꯦꯡꯂꯤ꯫ ꯄꯣꯏꯔꯩ ꯃꯆꯜꯕꯨ ꯅꯨꯡꯁꯤꯅ ꯌꯦꯡꯗꯨꯅ ꯀꯧꯔꯛꯏ꯫ ꯁꯅꯥ꯫ ꯄꯥꯟꯊꯣꯏ ꯃꯤꯠꯂꯨ ꯑꯅꯤꯗꯨꯗ ꯑꯣꯟꯈꯠꯂꯛꯂꯤꯕ ꯃꯄꯤꯁꯤꯡꯗꯨꯕꯨ ꯃꯃꯤꯠꯇꯨ ꯑꯃꯨꯛꯇꯪ ꯀꯨꯞꯇꯨꯅ ꯇꯥꯍꯜꯂꯤ꯫ ꯑꯗꯨꯒ ꯅꯨꯡꯁꯤꯕ ꯊꯃꯣꯏ ꯄꯦꯟꯖꯕ ꯃꯤꯅꯣꯛ ꯑꯃꯒ ꯂꯣꯏꯅꯅ, ꯇꯥꯃꯣꯆꯥ꯫ ꯏꯃꯨꯡꯂꯣꯝꯗ ꯑꯃꯨꯛ ꯑꯣꯟꯁꯤꯟꯗꯨꯅ ꯌꯥꯝ ꯍꯔꯥꯎꯅ ꯑꯁꯨꯝꯅ ꯍꯥꯏ, "ꯃꯃꯥ, ꯑꯩꯈꯣꯏ ꯇꯥꯃꯣꯆꯥ ꯂꯥꯛꯑꯦ꯫ ꯏꯅꯝꯃ, ꯇꯥꯃꯣꯆꯥ, ꯑꯩꯈꯣꯏ ꯇꯥꯃꯣꯆꯥ ꯂꯥꯛꯑꯦ꯫" ꯃꯆꯜꯒꯤ ꯃꯇꯧꯗ ꯄꯣꯏꯔꯩ ꯅꯨꯡꯁꯤꯅ ꯅꯣꯛꯐꯦꯠ ꯇꯧꯏ꯫ ꯐꯅ ꯌꯥꯝꯅ ꯑꯍꯣꯡꯕ ꯑꯣꯏꯔꯝꯂꯦ ꯌꯨꯝꯗꯨ꯫ ꯃꯆꯜꯗꯨꯁꯨ ꯐꯅ ꯆꯥꯎꯔꯝꯂꯦ, ꯆꯍꯤ ꯀꯌꯥ ꯎꯔꯨꯗ꯭ꯔꯕꯅꯤꯅ꯫ ꯄꯥꯟꯊꯣꯏ ꯃꯕꯨꯡꯒꯤ ꯃꯅꯥꯛꯇ ꯄ꯭ꯔꯞ ꯄ꯭ꯔꯞ ꯀꯨꯝꯊꯔꯛꯏ, ꯑꯗꯨꯒ ꯃꯕꯨꯡꯗ ꯃꯨꯟꯅ ꯌꯦꯡꯉꯤ꯫ ꯑꯗꯨꯛ ꯀꯨꯏꯅ ꯎꯕ ꯐꯪꯂꯨꯗ꯭ꯔꯕꯗꯨꯗꯗꯤ ꯄꯥꯟꯊꯣꯏꯗꯨ ꯃꯕꯨꯛꯅꯤꯡ ꯅꯨꯡꯁꯤꯔꯛꯏ꯫ ꯄꯦꯔꯤ ꯄꯦꯔꯤ ꯇꯧꯗꯨꯅ ꯃꯕꯨꯡꯕꯨ ꯆꯦꯠꯅ ꯀꯣꯟꯁꯤꯜꯂꯤ꯫ ꯃꯆꯜꯒꯤ ꯑꯣꯏꯅꯖ ꯃꯇꯧꯗꯨꯗ ꯄꯣꯏꯔꯩ ꯃꯣꯃꯣꯟ ꯅꯣꯛꯏ꯫ ꯄꯦꯔꯤ ꯄꯦꯔꯤ ꯇꯧꯔꯝꯕꯗꯒꯤ ꯄꯥꯟꯊꯣꯏꯗꯨ ꯀꯞꯊꯣꯔꯛꯂꯦ꯫ "ꯅꯪ ꯅꯍꯥꯟꯈꯩ ꯁꯨꯛꯂꯥꯛ ꯂꯥꯛꯇ꯭ꯔꯤꯗꯣ ꯀꯩꯒꯤꯅꯣ, ꯇꯥꯝꯆꯥ? ꯐꯣꯟ ꯇꯧꯕꯁꯨ ꯁꯨꯛꯆꯠ ꯆꯠꯂꯝꯗ꯭ꯔꯤꯗꯣ ꯀꯩꯒꯤꯅꯣ? ꯅꯪ ꯑꯩꯈꯣꯏ ꯂꯣꯏꯅ ꯀꯥꯎꯊꯣꯛꯄ꯭ꯔꯣ? ꯇꯥꯝꯆꯥ, ꯅꯪꯒꯤ ꯄꯥꯎ ꯇꯥꯗꯕꯒꯤ ꯃꯃꯥꯁꯨ ꯅꯨꯡꯇꯤꯒꯤ ꯀꯞꯄꯦ꯫ ꯑꯗꯨꯁꯨ ꯅꯪꯗꯤ ꯑꯝꯇ ꯈꯪꯖꯔꯝꯃꯣꯏꯅꯦ꯫ ꯅꯪ ꯍꯟꯗꯛ ꯍꯦꯛ ꯆꯠꯄꯗ ꯑꯩꯅ ꯀꯩꯗꯧꯒꯦ?" ꯄꯣꯏꯔꯩ ꯃꯥꯁꯨ ꯃꯄꯤ ꯇꯥꯔꯛꯏ, ꯑꯗꯨꯕꯨ ꯃꯣꯃꯣꯟ ꯃꯤꯅꯣꯛꯇꯨꯁꯨ ꯃꯥꯡꯍꯟꯗꯦ ꯃꯥ꯫ ꯃꯆꯜꯒꯤ ꯀꯣꯛꯇ ꯅꯨꯡꯁꯤꯅ ꯅꯥꯟꯊꯗꯨꯅ, "ꯇꯥꯝꯆꯥ ꯂꯥꯛꯑꯁꯤꯗꯤ꯫ ꯅꯪ ꯑꯃꯨꯛ ꯆꯠꯇꯣꯏꯔꯣ ꯑꯗꯨꯒ?" "ꯆꯠꯂꯔꯣꯏ꯫ ꯑꯩꯗꯤ ꯍꯥꯏꯁꯤꯅꯤ, ꯍꯦꯛ ꯆꯠꯄꯗ ꯀꯩꯗꯧꯒꯦ ꯌꯦꯡꯉꯨ꯫" "ꯆꯠꯂꯔꯣꯏꯕ ꯏꯆꯜꯁꯅꯥ꯫ ꯁꯦ, ꯌꯦꯡꯒꯦꯁꯦ꯫ ꯀꯞꯄꯒꯤ ꯃꯁꯛ ꯊꯤꯕ꯭ꯔꯥ ꯌꯦꯡꯒꯦ꯫" ꯄꯣꯏꯔꯩꯅ ꯃꯆꯜꯒꯤ ꯃꯄꯤꯗꯨꯕꯨ ꯇꯩꯊꯣꯛꯄꯤꯗꯨꯅ, "ꯃꯁꯛꯁꯤꯗꯤ꯫" ꯃꯕꯨꯡꯒꯤ ꯈꯨꯍꯥꯏꯗꯨꯗ ꯄꯥꯟꯊꯣꯏꯗꯨ ꯅꯣꯛꯂꯛꯏ꯫ ꯑꯗꯨꯕꯨ ꯀꯞꯂꯨꯕꯒꯤ ꯍꯤꯛ ꯍꯤꯛꯇꯤ ꯂꯥꯎꯔꯤ꯫ ꯃꯇꯥꯡꯗꯨꯗ ꯃꯃꯥ ꯏꯕꯦꯝꯃ ꯁꯥꯟꯅꯔꯩꯁꯨ ꯍꯦꯛ ꯊꯣꯔꯛꯏ꯫ ꯃꯆꯥꯕꯨ ꯎꯕꯗ ꯌꯥꯝ ꯊꯥꯖꯗꯅ, "ꯑꯇꯣꯝꯕ!" "ꯏꯃꯥ!" ꯄꯣꯏꯔꯩ ꯃꯃꯥꯒꯤ ꯃꯅꯥꯛꯇ ꯆꯪꯁꯤꯟꯗꯨꯅ ꯃꯃꯥꯒꯤ ꯃꯈꯣꯡ ꯁꯣꯛꯅ ꯈꯨꯔꯨꯝꯃꯤ꯫ ꯁꯥꯟꯅꯔꯩꯁꯨ ꯃꯆꯥꯕꯨ ꯍꯧꯒꯠꯄꯤꯗꯨꯅ, "ꯏꯃꯥꯒꯤ ꯑꯇꯣꯝꯕ!" ꯁꯥꯟꯅꯔꯩꯁꯨ ꯃꯄꯤ ꯇꯥꯔꯛꯏ꯫ ꯄꯣꯏꯔꯩꯅ ꯃꯃꯥꯒꯤ ꯃꯄꯤꯗꯨ ꯇꯩꯊꯣꯛꯇꯨꯅ, "ꯀꯞꯀꯅꯨ ꯏꯃꯥ꯫ ꯁꯤꯗꯒꯤꯗꯤ ꯏꯃꯥꯅ ꯋꯥꯕꯒꯤ ꯃꯇꯝ ꯂꯣꯏꯔꯕꯅꯤ꯫ ꯏꯃꯥꯕꯨ ꯅꯨꯡꯉꯥꯏꯅ ꯊꯝꯂꯗꯕꯅꯤ꯫ ꯅꯆꯥꯁꯦ ꯍꯥꯟꯅꯒꯤ ꯉꯥꯎꯁꯤꯟꯅꯕ ꯄꯣꯏꯔꯩꯗꯣ ꯑꯣꯏꯗ꯭ꯔꯕꯅꯤ꯫ ꯑꯩ ꯊꯕꯛ ꯇꯧꯔꯦ ꯏꯃꯥ꯫ ꯑꯩ ꯀꯁꯇꯝ ꯑꯣꯐꯤꯁꯥꯔ ꯑꯣꯏꯔꯦ꯫ ꯏꯃꯥꯕꯨ ꯌꯥꯝ ꯅꯨꯡꯉꯥꯏꯅ ꯊꯝꯂꯗꯕꯅꯤ꯫" "ꯏꯃꯥꯒꯤ ꯑꯇꯣꯝꯕ, ꯏꯃꯥ ꯄꯦꯜꯂꯦ꯫ ꯏꯃꯥ ꯄꯦꯜꯂꯦ ꯑꯇꯣꯝꯕ꯫ ꯁꯅꯥꯔꯩ ꯏꯃꯨꯡ ꯂꯣꯝꯗ ꯑꯣꯟꯁꯤꯟꯗꯨꯅ, "ꯂꯩꯅꯝ, ꯕꯦꯝꯃ, ꯅꯣꯏꯕꯨ ꯇꯥꯔꯕ꯭ꯔꯣ? ꯏꯃꯥꯒꯤ ꯑꯆꯧꯕꯧ, ꯅꯈꯣꯏꯕꯨ ꯇꯥꯗ꯭ꯔꯕ꯭ꯔꯅꯦ?" ꯂꯩꯅꯝꯒ ꯄꯤꯕꯥꯒꯗꯨ ꯐꯥꯝꯂꯣꯝꯗ ꯆꯠꯂꯨꯕ ꯃꯥꯜꯂꯤ꯫ ꯌꯦꯅꯈꯥ ꯑꯗꯣꯝꯗꯒꯤ ꯄꯨꯟꯅ ꯂꯥꯛꯃꯤꯟꯅꯩ꯫ ꯄꯥꯟꯊꯣꯏꯅ, "ꯏꯅꯝꯃ, ꯑꯩꯈꯣꯏ ꯇꯥꯝꯆꯥ ꯂꯥꯛꯏ꯫" ꯂꯩꯅꯝꯁꯨ ꯌꯥꯝ ꯍꯔꯥꯎꯅ, "ꯄꯣꯏꯔꯩ꯫" "ꯏꯇꯩꯃ꯫" ꯄꯤꯕꯥꯁꯨ ꯌꯥꯝ ꯍꯔꯥꯎꯅ ꯃꯅꯥꯎꯕꯨ ꯀꯣꯟꯁꯤꯟꯕꯤ, ꯑꯗꯨꯒ ꯃꯥꯒꯤ ꯂꯣꯏꯅꯕꯤꯗ ꯑꯃꯨꯛ ꯑꯣꯟꯁꯤꯟꯗꯨꯅ, "ꯆꯠꯂꯣ ꯃꯇꯩꯃ, ꯃꯩ ꯄꯨꯊꯣꯔꯛꯑꯣ꯫" "ꯍꯣꯏ, ꯍꯣꯏ, ꯃꯣꯏ ꯇꯥꯝꯆꯧ꯫" ꯂꯩꯅꯝꯃꯤ ꯏꯃꯨꯡꯗ ꯄ꯭ꯔꯞ ꯄ꯭ꯔꯞ ꯆꯪꯈ꯭ꯔꯦ, ꯑꯗꯨꯒ ꯆꯦꯒ ꯃꯩꯈꯦꯠꯀ ꯄꯨꯊꯣꯔꯛꯂꯒ ꯃꯅꯥꯎꯕꯨ ꯃꯩ ꯑꯣꯛꯊꯣꯛꯄꯤꯗꯨꯅ ꯃꯥꯡꯒꯣꯜꯗ ꯀꯥꯈꯠꯃꯤꯟꯅꯔꯛꯏ꯫ ꯄꯤꯕꯥꯅ, "ꯏꯃꯥꯗꯤ ꯐꯔꯕ꯭ꯔꯥ? ꯀꯃꯥꯏꯅ ꯇꯧꯔꯦ?" "ꯐꯔꯦ ꯇꯥꯝꯆꯧ꯫" "ꯐꯔꯦ, ꯐꯔꯦ꯫ ꯃꯣꯏꯗꯤ ꯂꯥꯛꯑꯣꯏ ꯍꯥꯏꯕ꯭ꯔꯣ?" "ꯍꯌꯦꯡ ꯂꯥꯛꯀꯅꯤ ꯍꯥꯏꯍꯧꯕꯅꯦ ꯃꯣꯏꯁꯨ꯫ ꯏꯆꯜ ꯎꯅꯤꯡꯃꯟꯗꯅ ꯑꯩ ꯉꯁꯤ ꯂꯥꯛꯑꯕ꯫" ꯃꯕꯨꯡꯅ ꯄꯨꯔꯛꯄ ꯕꯦꯒꯇꯨ ꯄꯥꯟꯊꯣꯏꯅ ꯉꯝꯕꯣꯏ ꯉꯝꯗꯕꯣꯏ ꯆꯤꯡꯗꯨꯅ ꯄꯨꯔꯛꯏ, ꯑꯗꯨꯒ ꯍꯥꯏ, "ꯑꯁꯨꯛ ꯌꯥꯝꯕꯁꯤꯗ ꯑꯩꯒꯤ ꯀꯩ ꯌꯥꯎꯒꯦ ꯇꯥꯝꯆꯥ?" ꯄꯣꯏꯔꯩ ꯅꯣꯛꯐꯦꯠ ꯇꯧꯗꯨꯅ, "ꯀꯩ ꯌꯥꯎꯔꯝꯗꯧ ꯃꯥꯟꯒꯦ?" "ꯍꯥꯏꯁꯨ ꯍꯥꯏꯗꯅ ꯀꯃꯥꯏ ꯈꯪꯗꯣꯏꯕ?" "ꯍꯣꯔꯦꯟ ꯁꯔꯄ꯭ꯔꯥꯏꯖ ꯑꯣꯏꯅ ꯄꯤꯒꯦ꯫" ꯄꯤꯕꯥꯅ, "ꯏꯍꯦ, ꯏꯆꯟ ꯃꯆꯥ, ꯅꯪ ꯊꯦꯡꯗ꯭ꯔꯤꯕꯣ?" ꯄꯥꯟꯊꯣꯏ ꯁꯨꯒꯠꯂꯤ꯫ "ꯑꯁ, ꯇꯥꯝꯆꯥ, ꯑꯩ ꯆꯠꯅꯤꯡꯗ꯭ꯔꯦꯗ ꯉꯁꯤ꯫" "ꯍꯦ, ꯑꯦꯛꯖꯥꯝꯁꯤꯗꯕꯨ?" ꯄꯥꯟꯊꯣꯏ ꯁꯨꯛꯇꯣꯛꯂꯒ ꯃꯕꯨꯡꯗ ꯌꯦꯡꯂꯛꯏ꯫ ꯃꯤꯠꯌꯦꯡꯗꯨꯗ ꯄꯣꯏꯔꯩ ꯅꯣꯛꯇꯨꯅ, "ꯑꯦꯛꯖꯥꯝꯕꯨ ꯀꯨꯏꯁꯨ ꯀꯨꯏꯔꯣꯏꯗꯕꯗꯨꯕꯨ ꯀꯣꯛ ꯆꯠꯊꯣꯛꯎꯔꯣ꯫" "ꯑꯗꯣ ꯇꯥꯝꯆꯥ, ꯀꯩꯅꯣꯝ ꯍꯥꯏꯕꯤꯒꯦ꯫" "ꯀꯩꯅꯣ?" "ꯂꯣꯟꯅ ꯍꯥꯏꯒꯦ, ꯂꯥꯏꯔꯤꯛ ꯄꯥꯐꯝꯗ ꯍꯥꯏꯒꯦ, ꯂꯥꯛꯑꯣ꯫" ꯃꯣꯏ ꯑꯇꯩꯗꯨ ꯅꯣꯛꯆꯩ꯫ ꯀꯨꯏꯔꯦ ꯑꯁꯨꯝꯅ ꯄꯥꯟꯊꯣꯏꯅ ꯍꯔꯥꯎ ꯍꯔꯥꯎ ꯅꯣꯛꯄ ꯎꯈꯤꯗꯕ꯫ ꯑꯅꯤꯗꯨ ꯂꯥꯏꯔꯤꯛ ꯄꯥꯐꯝꯗꯨꯗ ꯆꯪꯂꯛꯂꯒ ꯄꯥꯟꯊꯣꯏꯅ ꯍꯥꯏ, "ꯆꯦꯝꯆꯥꯗꯣ ꯂꯨꯍꯣꯡꯒꯦ ꯇꯧꯕ, ꯑꯗꯨꯗ ꯃꯥꯅ ꯌꯥꯗꯦ ꯍꯥꯏ꯫" "ꯀꯅꯥꯒ ꯂꯨꯍꯣꯡꯒꯦ ꯇꯧꯔꯤꯕ? ꯀꯅꯥꯅ?" "ꯑꯁ, ꯃꯣꯏ ꯃꯃꯥꯍꯣꯏꯅ꯫ ꯑꯗꯨꯒꯅꯦ, ꯃꯥꯅ ꯌꯥꯗꯦꯌꯦ꯫ ꯑꯗꯨꯁꯨ ꯇꯝꯆꯥꯒ ꯂꯨꯍꯣꯡꯕꯤꯌꯨꯅ ꯀꯞꯄꯦꯌꯦ꯫" "ꯑꯁꯦꯡꯕꯩꯔꯣ ꯁꯅꯥ?" "ꯍꯣꯏ꯫" "ꯃꯥꯒꯤ ꯅꯝꯕꯔ ꯂꯩꯕ꯭ꯔꯣ?" "ꯅꯍꯥꯟꯃꯨꯛ ꯅꯪꯉꯣꯟꯗ ꯄꯤꯔꯤꯗꯨꯗꯤ꯫" "ꯑꯗꯨ ꯃꯥꯡꯈ꯭ꯔꯦꯅꯦ꯫ ꯇꯝꯆꯥꯗꯤ ꯍꯥꯟꯅꯒꯤ ꯐꯣꯟꯗꯨꯁꯨ ꯇꯥꯍꯧꯔꯦ꯫" "ꯑꯣ, ꯑꯁꯤꯒꯤ ꯗꯥꯏꯔꯤꯗ ꯌꯥꯎꯕꯅꯦꯕꯀꯣ꯫ ꯅꯪ ꯂꯧꯊꯣꯛꯍꯧꯔꯣ, ꯑꯩ ꯑꯦꯛꯖꯥꯝ ꯊꯦꯡꯉꯦ꯫" "ꯉꯁꯤꯗꯤ ꯅꯣꯏ ꯆꯦꯝꯆꯥꯗꯣ ꯑꯩꯈꯣꯏꯗ ꯄꯨꯔꯁꯤꯔꯣ?" "ꯄꯨꯔꯛꯑꯣ꯫" "ꯄꯨꯔꯛꯀꯦ꯫" "ꯑꯩ ꯂꯥꯛꯇ꯭ꯔꯤꯐꯥꯎ ꯀꯩꯝ ꯆꯠꯊꯣꯛꯑꯝꯕ ꯌꯥꯔꯣꯏ꯫ ꯑꯩ ꯆꯠꯂꯦꯀꯣ, ꯇꯝꯆꯥ꯫" ꯄꯥꯟꯊꯣꯏꯅ ꯁ꯭ꯀꯨꯜ ꯆꯠꯈ꯭ꯔ ꯃꯇꯨꯡꯅꯤ ꯄꯣꯏꯔꯩꯗꯨ ꯃꯥꯒꯤ ꯅꯝꯕꯔ ꯑꯅꯧꯕꯗꯨꯗꯒꯤ ꯁꯤꯡꯍꯦꯜꯗ ꯀꯣꯜ ꯇꯧꯏ꯫ ꯁꯤꯡꯍꯦꯜ ꯃꯥꯒꯤ ꯀꯥꯗ ꯆꯥꯏꯔꯤꯕ ꯐꯤꯔꯣꯜ ꯐꯅꯦꯛꯁꯤꯡ ꯑꯗꯨ ꯊꯨꯞꯆꯤꯟꯕ ꯂꯥꯛꯅꯔꯤ꯫ ꯃꯇꯥꯡ ꯑꯗꯨꯗ ꯃꯥꯒꯤ ꯃꯣꯕꯥꯏꯜ ꯑꯗꯨꯗ ꯀꯣꯜ ꯑꯃ ꯂꯥꯛꯏ꯫ ꯀꯅꯥꯅꯣ ꯌꯦꯡꯂꯨꯕꯗ ꯁꯦꯐ ꯂꯩꯔꯝꯗꯦ꯫ ꯇ꯭ꯔꯨ ꯀꯣꯂꯔꯁꯨ ꯍꯥꯞꯇꯕꯒꯤ ꯃꯃꯤꯡꯁꯨ ꯆꯣꯡꯊꯣꯛꯂꯝꯗꯦ꯫ ꯁꯤꯡꯍꯦꯜ ꯀꯅꯥꯅꯣ ꯈꯟꯅ ꯐꯣꯟꯗꯨ ꯐꯠ ꯄꯥꯏꯈꯠꯂꯤ꯫ "ꯍꯜꯂꯣ?" ꯁꯦꯀꯦꯟ ꯈꯔ ꯀꯔꯤꯁꯨ ꯍꯥꯏꯔꯛꯇꯕꯗꯨꯗ ꯁꯤꯡꯍꯦꯜꯅ ꯑꯃꯨꯛꯀꯁꯨ ꯍꯥꯏ, "ꯍꯜꯂꯣ, ꯀꯅꯥꯅꯣ?" "ꯑꯩ ꯈꯪꯗ꯭ꯔꯕꯣ?" ꯍꯥꯏꯔꯛꯂꯤꯕ ꯅꯨꯄꯥ ꯃꯥꯒꯤ ꯂꯨꯝ ꯂꯨꯝ ꯂꯥꯎꯕ ꯈꯣꯟꯖꯦꯜ ꯑꯗꯨꯗ ꯁꯤꯡꯍꯦꯜ ꯄꯨꯡꯉꯛ ꯉꯛꯏ꯫ ꯍꯧꯅꯔꯨꯕ ꯇꯧꯗꯅ ꯃꯤꯠꯂꯨꯗꯒꯤ ꯄꯤꯔꯥꯡꯗꯨꯅ ꯁꯤꯟꯊꯔꯛꯈꯤꯕꯁꯨ ꯃꯥ ꯈꯪꯍꯧꯗꯦ꯫ ꯊꯥꯖꯗꯕꯅ ꯁꯣꯔꯗꯨ ꯇꯅꯤꯛ ꯇꯅꯤꯛ ꯍꯣꯜꯂꯛꯏ, ꯈꯣꯟꯖꯦꯜꯗꯨ ꯌꯥꯝ ꯂꯨꯝꯊꯅ, "ꯇꯝꯆꯥ, ꯍꯧꯖꯤꯛꯐꯥꯎ ꯑꯩꯒꯤ ꯈꯣꯟꯖꯦꯜ ꯅꯤꯡꯁꯤꯡꯂꯝꯂꯤꯅ?" "ꯅꯤꯡꯁꯤꯡꯕ ꯅꯠꯇꯦ, ꯑꯩꯅ ꯀꯥꯎꯗꯕꯅꯤ꯫ ꯀꯞꯄꯕꯣ? ꯀꯩꯒꯤꯅꯣ ꯑꯁꯨꯛ ꯀꯨꯏꯅ ꯂꯣꯠꯂꯤꯁꯦ?" "ꯑꯩ ꯂꯣꯠꯇꯦꯅ, ꯅꯪꯅ ꯂꯣꯠꯄꯅꯤ꯫" "ꯇꯥꯅꯤꯡꯗꯦ꯫ ꯋꯥꯍꯩ ꯑꯃ ꯐꯥꯎ ꯍꯥꯏꯔꯝꯗꯅ ꯅꯪꯒꯤ ꯐꯣꯟꯗꯣ ꯑꯗꯨꯝ ꯆꯠꯍꯟꯈꯤꯗ꯭ꯔꯦ꯫" "ꯑꯩ ꯃꯣꯕꯥꯏꯜꯗꯣ ꯃꯥꯡꯈ꯭ꯔꯦ꯫ ꯈꯨꯗꯛꯇ ꯑꯅꯧꯕ ꯑꯃ ꯂꯩꯔꯦ꯫ ꯌꯨꯝꯒ ꯑꯃꯗꯤ ꯅꯪꯒ ꯄꯥꯎ ꯐꯥꯎꯅꯕ ꯌꯥꯕ ꯅꯝꯕꯔ ꯑꯃꯠꯇ ꯑꯩꯉꯣꯟꯗ ꯂꯩꯈꯤꯗ꯭ꯔꯦ꯫ ꯑꯩꯅ ꯂꯝꯕꯤ ꯀꯌꯥ ꯊꯤꯔꯛꯄꯗ ꯅꯪꯒ ꯄꯥꯎ ꯐꯥꯎꯅꯕ ꯌꯥꯕ ꯂꯝꯕꯤ ꯑꯃꯈꯛ ꯐꯪꯉꯤ꯫ ꯅꯪꯒꯤ ꯐꯦꯁꯕꯨꯛ ꯑꯦꯀꯥꯎꯟ ꯁꯔꯆ ꯇꯧꯔꯒ ꯃꯦꯁꯦꯖ ꯑꯣꯏꯅ ꯊꯥꯈꯤꯕꯅꯤ꯫ ꯅꯪꯗꯤ ꯑꯗꯨꯝ ꯍꯜꯂꯛꯈꯤꯗ꯭ꯔꯦ꯫ ꯑꯗꯒꯤ ꯑꯩꯁꯨ ꯑꯗꯨꯝ ꯄꯥꯎ ꯐꯥꯎꯔꯛꯄ ꯉꯝꯈꯤꯗ꯭ꯔꯦ꯫ ꯑꯩ ꯌꯦꯡꯒꯦ꯫" ꯁꯤꯡꯍꯦꯜ ꯃꯥꯒꯤ ꯐꯦꯁꯕꯨꯛ ꯑꯦꯀꯥꯎꯟꯗꯨ ꯀ꯭ꯔꯣꯝꯗ ꯄ꯭ꯔꯞ ꯄ꯭ꯔꯞ ꯂꯣꯒ ꯏꯟ ꯇꯧꯗꯨꯅ ꯌꯦꯡꯉꯤ꯫ ꯌꯥꯎꯔꯝꯃꯤ ꯄꯣꯏꯔꯩꯅ ꯊꯥꯈꯤ ꯍꯥꯏꯕ ꯃꯦꯁꯦꯖ ꯑꯗꯨ꯫ "ꯑꯩꯒꯤ ꯐꯣꯟ ꯃꯥꯡꯈ꯭ꯔꯦ ꯃꯆꯥꯊꯣꯏ꯫ ꯅꯪꯒꯤ ꯅꯝꯕꯔ, ꯌꯨꯝꯒꯤ ꯅꯝꯕꯔ ꯂꯣꯏꯅ ꯃꯥꯡꯈ꯭ꯔꯦ, ꯑꯗꯨꯗ ꯌꯥꯎꯗ꯭ꯔꯦ꯫ ꯑꯩꯅ ꯃꯦꯁꯦꯖꯇ ꯊꯥꯔꯤꯁꯦ ꯑꯩꯒꯤ ꯅꯝꯕꯔ ꯑꯅꯧꯕꯅꯤ꯫ ꯅꯪ ꯁꯤꯗ ꯑꯝꯇ ꯀꯣꯜ ꯇꯧꯔꯛꯑꯣ꯫" ꯃꯦꯁꯦꯖꯇꯨ ꯄꯥꯔꯒ ꯁꯤꯡꯍꯦꯜ ꯃꯁꯥꯅ ꯃꯁꯥꯗ ꯌꯥꯝ ꯄꯦꯟꯖꯗꯕ ꯐꯥꯎꯔꯛꯏ꯫ ꯃꯥꯅ ꯑꯗꯨ ꯀꯨꯏꯅ ꯋꯥꯔꯛꯂꯤꯕꯗꯨ ꯃꯁꯥꯅ ꯋꯥꯍꯟꯖꯕꯅꯤ ꯍꯥꯏꯅ ꯈꯜꯂꯛꯏ꯫ ꯃꯁꯥꯅ ꯃꯁꯥꯕꯨ ꯑꯣꯏꯅ ꯋꯥꯔꯧꯕ ꯐꯥꯎꯔꯛꯏ꯫ ꯃꯁꯥ ꯃꯊꯟꯇ ꯅꯤꯟꯗꯥ ꯇꯧꯖꯩ꯫ ꯄꯣꯏꯔꯩꯅ ꯍꯪꯂꯛꯏ, "ꯊꯦꯡꯅꯔꯕꯣ?" "ꯎꯝ꯫" "ꯋꯥꯔꯧꯕ ꯐꯔꯕꯣ?" "ꯋꯥꯔꯧꯗꯦ꯫" "ꯑꯩꯕꯨ ꯊꯥꯖꯔꯕꯣ?" "ꯅꯪꯕꯨ ꯊꯥꯖꯗꯕ ꯃꯤꯀꯨꯞ ꯑꯃꯠꯇ ꯌꯥꯎꯈꯤꯗꯦ꯫ ꯅꯪꯒꯤ ꯄꯥꯎ ꯑꯃ ꯇꯥꯏ꯫ ꯑꯩꯒꯤ ꯑꯁꯦꯡꯕꯗꯤ ꯈꯪꯂꯕ꯭ꯔꯥ?" "ꯈꯪꯉꯤ꯫" ꯑꯁꯨꯛ ꯀꯨꯏꯕ ꯃꯇꯝ ꯅꯪꯒꯤꯗꯃꯛ ꯑꯩꯅ ꯀꯌꯥꯝ ꯋꯥꯅ ꯄꯨꯝꯅꯃꯛ ꯅꯥꯊꯩꯗꯨꯅ ꯀꯔꯝ ꯂꯦꯜꯂꯝꯒꯅꯤ ꯈꯪꯕ꯭ꯔꯥ? ꯈꯪꯉꯤ꯫ ꯑꯩ ꯅꯪ ꯀꯌꯥꯝ ꯃꯤꯁ ꯇꯧꯏ, ꯅꯪ ꯈꯪꯕ꯭ꯔꯥ? ꯈꯪꯉꯤ꯫ ꯑꯩꯅ ꯅꯪꯕꯨ ꯀꯌꯥꯝ ꯊꯥꯖꯩ ꯍꯥꯏꯕ ꯅꯪ ꯈꯪꯕ꯭ꯔꯥ? ꯈꯪꯉꯤ꯫ ꯀꯩꯒꯤꯅꯣ ꯑꯁꯨꯛ ꯀꯨꯏꯅ ꯌꯨꯝꯗ ꯍꯜꯂꯛꯇꯅ ꯅꯪꯅ ꯂꯩꯊꯣꯛꯏꯗꯤ? ꯋꯥꯔꯤ ꯌꯥꯝ ꯁꯥꯡꯉꯤ꯫ ꯀꯔꯤ ꯋꯥꯔꯤ? ꯑꯩ ꯍꯣꯔꯦꯟ ꯂꯤꯔꯒꯦ꯫ ꯅꯪ ꯉꯥꯛꯇꯪ ꯊꯣꯔꯛꯄ ꯌꯥꯔꯣꯏꯗ꯭ꯔꯣ? ꯀꯥꯏꯗ? ꯏꯕꯥꯅꯤꯒꯤ ꯎꯅꯐꯝꯗ꯫ ꯍꯧꯖꯤꯛ? ꯎꯝ꯫ ꯑꯩ ꯉꯥꯏꯔꯝꯃꯒꯦ꯫ ꯑꯣꯀꯦ꯫ ꯐꯣꯟꯗꯨ ꯍꯦꯛ ꯊꯝꯅꯈꯤꯕꯒ ꯁꯤꯡꯍꯦꯜ ꯃꯄꯤꯗꯨ ꯐꯠ ꯐꯠ ꯇꯩꯊꯣꯛꯂꯒ ꯃꯤꯡꯁꯦꯜ ꯃꯃꯥꯡꯗꯨꯗ ꯐꯠ ꯆꯪꯁꯤꯟꯗꯨꯅ ꯐꯝꯊꯩ꯫ ꯀꯞꯂꯨꯕꯒꯤ ꯏꯆꯣꯠ ꯆꯣꯠꯂꯤꯕ ꯃꯃꯤꯠꯇꯨꯅ ꯃꯤꯡꯁꯦꯜꯗ ꯇꯥꯔꯤꯕ ꯁꯛꯇꯝ ꯑꯗꯨꯕꯨ ꯃꯨꯟꯅ ꯌꯦꯡꯖꯩ꯫ ꯊꯃꯣꯏꯗꯒꯤ ꯅꯣꯛꯂꯛꯄ ꯃꯤꯅꯣꯛ ꯑꯗꯨꯅ ꯃꯥꯏꯊꯣꯡꯗ ꯃꯃꯤ ꯇꯥꯔꯛꯄꯒ ꯂꯣꯏꯅꯅ ꯁꯛꯇꯝ ꯑꯗꯨꯒꯤ ꯃꯒꯨꯟ ꯍꯥꯞꯂꯔꯤ꯫ ꯀꯨꯏꯔꯦ ꯅꯨꯄꯤꯗꯨꯅ ꯁꯨꯝꯅ ꯇꯧꯈꯤꯗꯕ꯫ ꯉꯁꯤꯗꯤ ꯀꯦꯅꯤꯡꯕ ꯈꯔ ꯐꯥꯎꯔꯛꯄ ꯃꯥꯜꯂꯤ, ꯑꯗꯨꯅ ꯆꯝꯇꯛ ꯈꯖꯤꯛ ꯀꯦꯁꯤꯜꯂꯤ꯫ ꯊꯣꯏꯅ ꯍꯦꯟꯅꯁꯨ ꯀꯦꯗꯦ, ꯍꯩꯁꯨ ꯍꯩꯅꯗꯦ꯫ ꯇꯧꯔꯤꯕꯗꯨ ꯂꯣꯏꯔꯒ ꯍꯔꯥꯎ ꯍꯔꯥꯎ ꯃꯥꯡꯒꯣꯜꯂꯣꯝꯗ ꯆꯦꯟꯊꯣꯔꯛꯄꯗ ꯃꯅꯝꯃꯒ ꯊꯦꯡꯅꯩ꯫ "ꯍꯩꯃꯥ, ꯕꯦꯝꯃ, ꯅꯪꯗꯤ ꯀꯥꯏꯗꯅꯣ?" ꯄꯥꯟꯊꯣꯏ ꯌꯥꯝ ꯍꯔꯥꯎꯅ, "ꯏꯅꯝꯃ, ꯇꯝꯆꯥꯗꯣ ꯂꯥꯛꯑꯦ ꯍꯥꯏꯌꯦ꯫ ꯑꯩ ꯊꯣꯔꯛꯑꯣ ꯍꯥꯏꯌꯦ ꯃꯥꯅ꯫ ꯑꯩ ꯊꯨꯅ ꯂꯥꯛꯀꯦ, ꯏꯅꯝꯃ꯫" ꯍꯥꯏꯔꯝꯗꯨꯅ ꯊꯣꯛꯈꯤ꯫ ꯃꯆꯜꯒꯤ ꯑꯗꯨꯛ ꯍꯔꯥꯎꯖꯕ ꯃꯇꯧꯗꯨꯗ ꯅꯤꯡꯊꯤꯕꯤꯁꯨ ꯃꯣꯃꯣꯟ ꯅꯣꯛꯆꯅ ꯌꯦꯡꯖꯍꯧꯏ꯫ ꯃꯈꯣꯏꯒꯤ ꯍꯦꯛ ꯍꯦꯛ ꯎꯅꯐꯝꯗꯨꯗ ꯁꯤꯡꯍꯦꯜꯒ ꯄꯣꯏꯔꯩꯒꯗꯨ ꯎꯅꯔꯦ꯫ ꯑꯋꯥ ꯅꯨꯡꯉꯥꯏ ꯀꯌꯥ ꯄꯥꯎꯗꯝꯅꯩ꯫ ꯃꯤꯀꯨꯞ ꯑꯁꯤꯃꯛꯇꯗꯅꯤ ꯅꯣꯡꯗꯝꯕ ꯃꯥꯒꯤ ꯊꯧꯏꯟꯁꯤꯅ ꯁꯥꯕꯤ ꯁꯥꯅꯧ ꯁꯦꯠꯅꯈꯤꯕ꯫ ꯄꯣꯏꯔꯩꯅ ꯂꯩꯇꯕꯒꯤ ꯅꯣꯡꯉꯥꯟꯕꯗꯨꯅꯤ꯫ ꯊꯥꯔꯤꯛ, ꯂꯩꯅꯥ, ꯕꯤꯁꯟ, ꯇꯥꯡꯖꯈꯣꯝꯕ ꯃꯈꯣꯏꯅ ꯍꯔꯥꯎ ꯍꯔꯥꯎ ꯂꯥꯛꯄꯗ ꯑꯣꯏꯔꯝꯂꯤꯕ ꯃꯇꯧ, ꯇꯥꯔꯤꯕ ꯄꯥꯎ ꯑꯁꯤꯗ ꯉꯛꯄꯅ ꯈꯝ ꯊꯦꯡꯂꯤ꯫ ꯌꯨꯝꯗꯨꯗ ꯂꯩꯔꯝꯂꯤꯕ ꯍꯥꯏꯕꯕꯨ ꯂꯩꯅꯝꯕꯤꯒꯤ ꯃꯄꯥꯝꯂꯣꯝꯒꯤ ꯃꯤ ꯈꯔꯒ ꯂꯩꯅꯝꯕꯤꯒꯇꯅꯤ꯫ ꯄꯤꯕꯥꯒ ꯁꯅꯥꯔꯩꯒꯅ ꯄꯥꯟꯊꯣꯏꯒ ꯍꯣꯁꯄꯤꯇꯥꯜꯗ ꯂꯩꯈꯤ꯫ ꯃꯥꯡꯒꯣꯜ ꯑꯗꯨꯗ ꯂꯩ ꯄꯔꯦꯡ ꯁꯤꯗꯨꯅ ꯄꯣꯏꯔꯩꯒꯤ ꯐꯣꯇꯣ ꯈꯤꯟꯗꯨꯅ ꯂꯩꯔꯝꯂꯤꯕꯗꯨ ꯎꯕꯗ ꯄꯨꯝꯅꯃꯛꯀꯤ ꯊꯃꯣꯏ ꯀꯥꯏꯔꯦ꯫ ꯐꯣꯇꯣꯗꯨꯗ ꯎꯔꯤꯕ ꯃꯣꯃꯣꯟ ꯅꯣꯛꯄ ꯄꯣꯏꯔꯩꯒꯤ ꯁꯛꯇꯝ ꯑꯗꯨ ꯌꯦꯡꯕ ꯉꯝꯗꯦ꯫ ꯂꯩꯅꯝ ꯂꯥꯛꯂꯤꯕ ꯃꯤꯑꯣꯏꯁꯤꯡꯗꯨ ꯎꯕꯗ ꯀꯞꯄꯛꯏ꯫ "ꯏꯃꯥ, ꯄꯥꯕꯨꯡ, ꯇꯥꯡꯖꯈꯣꯝꯕꯅ, "ꯏꯕꯦꯝꯃ, ꯀꯔꯤꯅꯣꯅꯦ ꯇꯧꯔꯝꯂꯤꯕꯁꯤꯕꯣ?" ꯂꯩꯅꯥ ꯃꯥꯡꯒꯣꯜꯗ ꯄ꯭ꯔꯞ ꯄ꯭ꯔꯞ ꯆꯦꯟꯈꯠꯂꯤ, ꯑꯗꯨꯒ ꯄꯣꯏꯔꯩꯒꯤ ꯐꯣꯇꯣ ꯃꯃꯥꯡꯗꯨꯗ ꯐꯝꯄ꯭ꯔꯦꯛꯅꯅ ꯐꯝꯗꯨꯅ ꯐꯥꯖꯤꯟꯕ ꯉꯝꯗ ꯃꯥ ꯇꯦꯡꯊꯔꯛꯏ꯫ "ꯗꯥ ꯄꯣꯏꯔꯩ, ꯀꯩꯅꯣ ꯅꯪ ꯇꯧꯔꯝꯃꯤꯁꯤꯕꯣ? ꯑꯁꯨꯛ ꯊꯨꯅ ꯅꯪ ꯇꯧꯔꯝꯃꯤꯁꯤ ꯀꯩꯅꯣ? ꯉꯔꯥꯡ ꯈꯛꯇꯅꯦ, ꯉꯔꯥꯡ ꯈꯛꯇꯅꯦꯕ ꯅꯪꯅ ꯑꯩꯉꯣꯟꯗ ꯐꯥꯒꯤ ꯇꯧꯔꯝꯕꯗꯣ꯫ ꯅꯪꯕꯨ ꯑꯩ ꯂꯥꯛꯄꯗ ꯍꯔꯥꯎ ꯍꯔꯥꯎ ꯀꯧꯔꯛꯀꯅꯤ ꯍꯥꯏꯗꯥꯏꯅꯦ? ꯍꯧꯒꯠꯂꯁꯤ꯫ ꯅꯪꯅ ꯇꯧꯔꯤꯁꯤ ꯀꯩꯅꯣ, ꯗꯥ ꯄꯣꯏꯔꯩ? ꯑꯩ ꯅꯪ ꯅꯨꯡꯁꯤ ꯍꯥꯏꯒꯦꯅ ꯂꯥꯛꯏꯅꯦ꯫ ꯍꯧꯒꯠꯂꯣ꯫" ꯃꯆꯜꯒꯤ ꯃꯇꯧꯗꯨꯗ ꯕꯤꯁꯟꯅ ꯃꯆꯤꯟꯗ ꯇꯞꯅ ꯁꯣꯜꯂꯤ꯫ "ꯂꯩꯅꯥ꯫" ꯃꯃꯥ ꯊꯥꯔꯤꯛꯁꯨ ꯌꯥꯝ ꯅꯤꯡꯕ ꯀꯥꯏꯅ ꯇꯦꯡꯊꯥꯔꯛꯂꯤ꯫ "ꯏꯃꯥꯒꯤ ꯏꯕꯨꯡꯉꯣ, ꯀꯔꯤꯅꯣ ꯏꯆꯥꯅ ꯇꯧꯔꯝꯂꯤꯕ ꯃꯇꯧ ꯑꯁꯤꯕꯣ? ꯏꯃꯥꯕꯨ ꯀꯔꯤ ꯑꯣꯏꯍꯧ ꯍꯥꯏꯕꯅꯣꯅꯦ ꯏꯕꯨꯡꯉꯣ? ꯉꯔꯥꯡꯇꯅꯤꯅꯦ ꯅꯪꯅ ꯏꯃꯥ ꯍꯥꯏꯅ ꯀꯧꯔꯝꯕꯗꯣ꯫ ꯑꯍꯤꯡ ꯑꯃ ꯐꯥꯎꯕ ꯆꯣꯟꯊꯕ ꯅꯪꯗꯅ ꯑꯗꯨꯛ ꯇꯥꯅ ꯆꯠꯈ꯭ꯔꯒ ꯅꯪꯅ ꯇꯧꯔꯝꯂꯤꯕꯁꯤꯕꯨ ꯀꯔꯤꯅꯣ? ꯅꯪꯅ ꯇꯧꯔꯝꯂꯤꯕꯁꯤꯕꯨ ꯀꯔꯤꯅꯣ?" ꯇꯥꯡꯖꯈꯣꯝꯕꯅ ꯂꯩꯅꯝꯕꯤꯗ ꯊꯣꯛꯈꯤꯕ ꯋꯥꯔꯤꯗꯣ ꯍꯪꯉꯤ꯫ ꯂꯩꯅꯝꯕꯤꯁꯨ ꯀꯞꯇꯨꯅ ꯋꯥꯔꯤꯁꯤꯡꯗꯨ ꯂꯤꯔꯝꯃꯤ꯫ ꯅꯣꯛꯄꯒ ꯉꯥꯡꯕꯒ ꯀꯔꯟ ꯇꯥꯕꯅ ꯃꯊꯧ ꯑꯣꯏꯖꯕꯤ ꯃꯉꯥꯎ ꯊꯤꯕꯤ ꯂꯩꯅꯥꯗꯣ ꯉꯁꯤꯗꯤ ꯃꯍꯥꯛ ꯊꯃꯣꯏ ꯀꯥꯏꯅ ꯀꯞꯆꯩ꯫ ꯃꯆꯜꯅ ꯁꯨꯝꯅ ꯀꯞꯄ ꯑꯃꯨꯛꯇꯁꯨ ꯎꯈꯤꯗ꯭ꯔꯤꯕ ꯃꯕꯨꯡ ꯃꯍꯥꯛꯇꯨꯁꯨ ꯈꯪꯏ, ꯃꯆꯜꯅ ꯄꯣꯏꯔꯩꯕꯨ ꯀꯌꯥꯃꯨꯛ ꯌꯥꯝꯅ ꯅꯨꯡꯁꯤꯕ꯫ ꯃꯤꯒꯤ ꯃꯌꯨꯝꯗꯨꯗ ꯃꯆꯜꯅ ꯑꯉꯥꯎꯕꯤꯒꯨꯝ ꯑꯣꯏꯔꯛꯂꯤ ꯃꯇꯧꯗꯨꯗ ꯕꯤꯁꯟꯅ ꯏꯀꯥꯏꯔꯗꯨꯅ ꯃꯆꯜꯕꯨ ꯐꯥꯖꯤꯟꯅꯕ ꯍꯣꯠꯅꯩ꯫ "ꯂꯩꯅꯥ, ꯀꯩꯅꯣ ꯅꯪ ꯇꯧꯔꯤꯁꯤꯕꯣ?" "ꯑꯩ ꯗꯥ ꯄꯣꯏꯔꯩꯁꯤ ꯌꯥꯝ ꯅꯨꯡꯁꯤꯌꯦ꯫ ꯑꯩ ꯃꯥ ꯌꯥꯝ ꯅꯨꯡꯁꯤꯌꯦ ꯗꯗꯥ꯫ ꯑꯩ ꯌꯥꯝ ꯋꯥꯏꯌꯦ꯫ ꯑꯩ ꯌꯥꯝ ꯋꯥꯏꯌꯦ ꯗꯗꯥ꯫ ꯑꯩ ꯌꯥꯝ ꯋꯥꯏꯌꯦ꯫" "ꯇꯣꯛꯑꯁꯤ ꯏꯆꯜ꯫ ꯏꯆꯜꯗꯤ ꯃꯔꯝ ꯃꯣꯛꯄꯤꯅꯤ꯫" "ꯑꯩ ꯈꯪꯗꯦ꯫ ꯑꯩ ꯀꯞꯀꯦ ꯗꯗꯥ꯫ ꯈꯥꯝꯒꯅꯨꯕ꯫ ꯑꯩ ꯌꯥꯝ ꯀꯞꯅꯤꯡꯉꯦ꯫" ꯂꯩꯅꯥ ꯈꯣꯝꯕꯒꯤ ꯃꯅꯥꯛꯇ ꯑꯃꯨꯛ ꯆꯪꯁꯤꯟꯗꯨꯅ, "ꯀꯀꯥ, ꯗꯥ ꯄꯣꯏꯔꯩꯁꯦ ꯃꯥꯅ ꯇꯧꯔꯤꯁꯤ ꯀꯩꯅꯣ? ꯌꯨꯝꯗ ꯆꯠꯂꯁꯤ ꯍꯥꯏꯌꯣ ꯀꯀꯥ꯫ ꯗꯥ ꯄꯣꯏꯔꯩꯁꯦ ꯌꯨꯝꯗ ꯆꯠꯂꯁꯤ ꯍꯥꯏꯌꯣ꯫" ꯕ꯭ꯔꯤꯖꯦꯟ꯫ ꯋꯥꯔꯤꯗꯨ ꯂꯤꯕ ꯄꯨꯝꯂꯣꯏ ꯂꯣꯏꯁꯤꯟꯈ꯭ꯔꯦ꯫ ꯁꯤꯡꯉꯦꯜꯁꯨ ꯍꯤ ꯍꯤ ꯀꯞꯇꯨꯅ ꯑꯁꯨꯝꯅ ꯍꯥꯏ꯫ ꯑꯩ ꯈꯛꯇ ꯅꯠꯇꯅ ꯇꯥꯝꯆꯥꯕꯨ ꯅꯨꯡꯁꯤꯕꯒꯤ ꯃꯍꯥꯛꯁꯨ ꯅꯤꯡꯕ ꯀꯥꯏꯕꯤ ꯑꯃꯒꯨꯝ ꯍꯤꯡꯍꯧꯔꯤ꯫ ꯆꯤꯡꯈꯩꯂꯦꯝꯕꯁꯨ ꯅꯨꯡꯉꯥꯏꯇꯅ ꯁꯤꯡꯉꯦꯜꯒꯤ ꯃꯄꯤꯗꯨꯕꯨ ꯇꯩꯊꯣꯛꯄꯤꯗꯨꯅ, "ꯀꯞꯀꯅꯨꯁꯦ, ꯑꯩ ꯅꯨꯡꯉꯥꯏꯇꯦꯕ꯫" ꯁꯤꯡꯉꯦꯜ ꯀꯞꯂꯤꯕꯗꯨ ꯐꯥꯖꯤꯟꯅꯕ ꯍꯣꯠꯅꯩ꯫ ꯆꯤꯡꯈꯩꯂꯦꯝꯕꯅ ꯇꯞꯅ ꯃꯈꯥ ꯇꯥꯏ, "ꯅꯪꯒꯤ ꯊꯃꯣꯏꯗ ꯃꯍꯥꯛ ꯅꯠꯇꯅ ꯑꯇꯣꯞꯄ ꯀꯅꯥꯕꯨꯁꯨ ꯅꯨꯡꯁꯤꯕ ꯉꯝꯂꯔꯣꯏꯗ꯭ꯔꯥ? ꯑꯁꯤꯠ ꯑꯋꯥꯟꯊꯥ ꯅꯪꯂꯕ ꯊꯃꯣꯏ ꯑꯃꯒꯤ ꯍꯨꯝꯗꯨꯅ ꯄꯨꯈ꯭ꯔꯕ ꯌꯦꯅꯤꯡꯊꯥ꯫ ꯑꯩ ꯃꯗꯨꯕꯨ ꯑꯃꯨꯛ ꯀꯜꯂꯛꯎꯗ꯭ꯔꯤ꯫ ꯑꯩꯒꯤ ꯃꯪꯂꯥꯟ ꯑꯃꯈꯛ ꯂꯩ꯫ ꯑꯩꯒꯤ ꯄꯨꯟꯁꯤꯅ ꯂꯩꯔꯤꯕ ꯃꯈꯩ ꯂꯦꯞꯄ ꯂꯩꯇꯅ ꯃꯥꯕꯨ ꯑꯗꯨꯃꯛ ꯅꯨꯡꯁꯤꯖꯒꯦ ꯍꯥꯏꯕꯁꯤꯅ ꯑꯩꯒꯤ ꯃꯪꯂꯥꯟ꯫" ꯑꯁꯤꯠ ꯑꯋꯥꯟꯊꯥꯒꯤ ꯅꯣꯡꯂꯩꯅ ꯍꯨꯝꯗꯨꯅ ꯄꯨꯈ꯭ꯔꯕ ꯊꯃꯣꯏ ꯑꯃꯒꯤ ꯌꯦꯅꯤꯡꯊꯥ꯫ ꯌꯦꯅꯤꯡꯊꯥ ꯃꯥꯕꯨ ꯅꯧꯍꯧꯅꯅ ꯑꯃꯨꯛ ꯄꯨꯔꯛꯄ ꯉꯝꯂꯤꯕ ꯅꯣꯡꯂꯩ꯫ ꯅꯣꯡꯂꯩ ꯑꯗꯣ ꯅꯪꯒꯤꯗꯤ ꯑꯩꯅ ꯑꯣꯏꯒꯦ꯫ ꯅꯪꯒꯤ ꯃꯪꯂꯥꯟ ꯑꯩꯅ ꯀꯩꯗꯧꯅꯨꯡꯗ ꯀꯥꯏꯍꯜꯂꯣꯏ꯫ ꯅꯪꯅ ꯃꯥꯕꯨ ꯅꯨꯡꯁꯤꯕꯗꯨꯅ ꯃꯪꯂꯥꯟ ꯑꯣꯏꯈ꯭ꯔꯕꯁꯨ, ꯑꯩꯒꯤꯗꯤ ꯅꯪꯁꯦ ꯇꯥꯏꯕꯪꯅꯤ꯫ ꯇꯥꯏꯕꯪꯗꯅ ꯑꯩꯒꯤ꯫ ꯍꯌꯦꯡ ꯆꯠꯂꯅꯤ ꯍꯥꯏꯗꯥꯏꯅꯦ? ꯅꯪꯒꯤ ꯄꯥꯎꯈꯨꯝ ꯇꯥꯗ꯭ꯔꯤꯈꯩ ꯑꯩ ꯆꯠꯂꯔꯣꯏ꯫ ꯀꯔꯝꯕ ꯄꯥꯎꯈꯨꯝ? ꯑꯩ ꯅꯪꯒ ꯍꯤꯡꯃꯤꯟꯅꯕ ꯄꯥꯝꯃꯤ꯫ ꯑꯩ ꯃꯗꯨ ꯌꯥꯕ ꯉꯝꯂꯣꯏ꯫ ꯀꯔꯤꯒꯤ? ꯑꯣꯏꯔꯣꯏꯗꯕ ꯅꯨꯡꯁꯤꯕꯒꯤ ꯃꯪꯂꯥꯟꯗ ꯄꯟꯊꯨꯡ ꯊꯤꯔꯤꯕꯤ ꯑꯩꯅꯤ꯫ ꯅꯪꯒꯤ ꯅꯨꯡꯁꯤꯕꯗꯨꯅ ꯃꯪꯂꯥꯟ ꯑꯣꯏꯈ꯭ꯔꯕꯁꯨ, ꯑꯩꯒꯤꯗꯤ ꯅꯪꯁꯦ ꯇꯥꯏꯕꯪꯅꯤ꯫ ꯑꯩ ꯆꯠꯂꯒꯦ꯫ ꯑꯗꯨꯔ ꯅꯪꯒꯤ ꯄꯥꯎꯈꯨꯝ? ꯀꯔꯤ ꯍꯥꯏꯈꯣꯒꯦ? ꯍꯥꯏꯅꯤꯡꯕ ꯑꯃꯠꯇ ꯂꯩꯇ꯭ꯔꯕꯣ? ꯌꯨꯝꯗ ꯐꯖꯅ ꯆꯪꯉꯣ꯫ ꯍꯌꯦꯡꯁꯨ ꯐꯖꯅ ꯆꯠꯂꯣ꯫ ꯑꯩ ꯆꯠꯂꯣꯏ꯫ ꯂꯦꯝꯕ, ꯅꯪꯅ ꯌꯥꯔꯦ ꯍꯥꯏꯗ꯭ꯔꯤꯐꯥꯎ ꯑꯩ ꯃꯐꯝꯁꯤꯗ ꯑꯗꯨꯝ ꯂꯩꯗꯣꯏꯅꯤ꯫ ꯑꯩ ꯆꯠꯂꯒꯦ꯫ ꯍꯥꯏꯔꯝꯗꯨꯅ ꯁꯤꯡꯉꯦꯜꯗꯨ ꯌꯨꯝꯂꯣꯝꯗ ꯒꯝ ꯒꯝ ꯂꯥꯛꯏ꯫ ꯆꯤꯡꯈꯩꯂꯦꯝꯕꯁꯨ ꯑꯗꯨꯃꯛ ꯌꯦꯡꯗꯨꯅ ꯂꯩꯍꯧꯏ꯫ ꯅꯨꯃꯤꯗꯥꯡꯗꯨꯁꯨ ꯆꯤꯡꯈꯩꯂꯦꯝꯕꯗꯨ ꯌꯨꯝꯗ ꯑꯗꯨꯝ ꯍꯟꯖꯤꯟꯗ꯭ꯔ ꯃꯥꯜꯂꯦ꯫ ꯃꯥ ꯁꯤꯡꯉꯦꯜꯗ ꯀꯣꯜ ꯇꯧꯔꯛꯏ, ꯑꯗꯨꯒ ꯍꯥꯏ, "ꯑꯩ ꯅꯪꯒꯤ ꯄꯥꯎꯈꯨꯝ ꯉꯥꯏꯔꯤ꯫ ꯅꯪꯅ ꯌꯥꯔꯦ ꯍꯥꯏꯗ꯭ꯔꯤꯐꯥꯎ ꯃꯐꯝꯁꯤꯗꯒꯤ ꯑꯩ ꯍꯜꯂꯣꯏ꯫ ꯂꯦꯝꯕ, ꯅꯪ ꯀꯥꯏꯗ ꯂꯩꯒꯦ? ꯏꯌꯥ ꯌꯥꯗꯦꯗ ꯉꯥꯏꯔꯣ꯫ ꯑꯩꯅ ꯌꯥꯗꯦ ꯍꯥꯏꯔꯗꯤ ꯅꯪ ꯀꯩꯗꯧꯗꯣꯏꯅꯣ? ꯃꯗꯨꯅ ꯑꯩꯒꯤ ꯋꯥꯅꯤ, ꯅꯪꯒꯤ ꯋꯥ ꯍꯥꯏꯔꯣ꯫ ꯊꯦꯡꯉꯤ, ꯌꯨꯝꯗ ꯆꯪꯉꯣ ꯂꯦꯝꯕ, ꯉꯥꯎꯁꯤꯟꯅꯅꯨ, ꯑꯉꯥꯡ ꯃꯆꯥꯗꯧꯅ꯫ ꯅꯨꯡꯁꯤꯕꯁꯤꯕꯨ ꯉꯥꯎꯁꯤꯟꯅꯕ ꯀꯧꯕ꯭ꯔꯥ? ꯂꯦꯝꯕ, ꯆꯪꯉꯣꯕ, ꯊꯦꯡꯉꯤ꯫ ꯅꯣꯡꯁꯨ ꯆꯨꯔꯛꯀꯗꯧꯔ ꯃꯥꯜꯂꯦ꯫ ꯆꯨꯖꯁꯅꯨ꯫ ꯆꯨꯊꯔꯛꯂꯤꯕ ꯅꯣꯡ ꯑꯁꯤꯅ ꯑꯩꯅ ꯅꯪꯕꯨ ꯅꯨꯡꯁꯤꯕꯁꯦ ꯆꯥꯝꯊꯣꯛꯄ ꯉꯝꯕ꯭ꯔꯥ ꯌꯦꯡꯒꯦ꯫ ꯍꯥꯏꯔꯝꯗꯨꯅ ꯆꯤꯡꯈꯩ ꯂꯦꯝꯕ ꯐꯣꯟꯗꯨ ꯂꯪꯊꯣꯛꯈ꯭ꯔꯦ꯫ ꯂꯦꯝꯕ, ꯂꯦꯝꯕ, ꯇꯥꯕ꯭ꯔꯣ ꯂꯦꯝꯕ? ꯅꯣꯡꯁꯨ ꯀꯟꯅ ꯆꯨꯊꯔꯛꯏ, ꯁꯤꯡꯉꯦꯜꯁꯨ ꯁꯨꯝ ꯄꯥꯈꯠꯂꯛꯏ꯫ ꯑꯅꯝ ꯀꯟꯕ ꯅꯨꯄꯥ ꯃꯥꯗꯣ ꯐꯠꯇ ꯅꯨꯡꯗꯒ ꯊꯣꯛꯂꯗ꯭ꯔꯥ ꯍꯥꯏꯅ ꯃꯥꯕꯨ ꯀꯌꯥꯃꯨꯛ ꯅꯨꯡꯁꯤꯔꯤꯕꯅꯣ? ꯃꯥꯅ ꯃꯐꯝꯗꯨꯗ ꯃꯍꯥꯛ ꯇꯁꯦꯡꯅ ꯂꯩꯔꯤꯕ꯭ꯔꯥ? ꯂꯩꯔꯝꯂꯒꯅ ꯅꯨꯡꯂꯛꯇꯨꯗ ꯀꯔꯝꯅ? ꯅꯨꯄꯤꯗꯨ ꯌꯥꯝ ꯌꯦꯡꯅꯤꯡꯕ ꯐꯥꯎꯔꯛꯏ꯫ ꯅꯣꯡꯗꯨꯁꯨ ꯂꯦꯞꯇꯦ꯫ ꯑꯍꯤꯡꯗꯨꯗ ꯁꯤꯡꯉꯦꯜꯁꯨ ꯅꯣꯡꯂꯛꯇꯨꯗ ꯃꯇꯣꯝꯇ ꯆꯦꯜꯂꯛꯏ꯫ ꯃꯩꯁꯨ ꯑꯃꯠꯇ ꯌꯥꯎꯔꯛꯇꯦ꯫ ꯃꯥꯏꯀꯩ ꯃꯔꯤꯗꯨ ꯀꯣꯏꯌꯦꯡ ꯌꯦꯡꯂꯛꯏ꯫ ꯈꯥꯛꯄ ꯂꯥꯎꯕ ꯇꯧꯔꯤꯕ ꯅꯣꯡꯂꯛꯇꯨꯗ ꯃꯇꯣꯝꯇꯅꯤ ꯃꯥꯁꯨ ꯆꯦꯜꯂꯛꯂꯤꯕ꯫ ꯎꯔꯦ꯫ ꯆꯤꯡꯈꯩ ꯂꯦꯝꯕ ꯃꯥꯅ ꯉꯁꯥꯏ ꯂꯩꯍꯧꯕ ꯎ ꯃꯈꯣꯡꯗꯨꯗ ꯃꯁꯥ ꯄꯨꯝꯕ ꯄꯨꯝꯂꯨꯞ ꯂꯨꯞꯄ ꯃꯈꯩ ꯂꯦꯞꯇꯨꯅ ꯂꯩꯔꯤꯕꯗꯣ꯫ ꯃꯗꯨꯕꯨ ꯎꯕꯗ ꯁꯤꯡꯉꯦꯜ ꯃꯄꯤ ꯇꯥꯈꯤꯕ ꯈꯪꯍꯧꯗꯦ꯫ ꯑꯗꯨꯛ ꯅꯨꯡꯁꯤꯔꯝꯕ꯭ꯔꯥ ꯑꯩꯕꯨ? ꯀꯔꯤꯒꯤ ꯑꯗꯨꯛ ꯑꯅꯝ ꯀꯜꯂꯤꯕ ꯃꯥꯅ? ꯀꯔꯤꯒꯤ ꯑꯁꯨꯛ ꯋꯥꯍꯜꯂꯤꯕ ꯃꯥꯅ? ꯁꯤꯡꯉꯦꯜꯁꯨ ꯍꯤꯛ ꯍꯤꯛ ꯀꯞꯄꯛꯏ ꯅꯨꯄꯥ ꯃꯥꯒꯤ ꯃꯇꯧꯗꯨꯗ꯫ ꯈꯣꯟꯖꯦꯜꯗꯨ ꯅꯤꯛꯅ ꯑꯃꯨꯛꯇꯪ ꯀꯧꯔꯛꯏ ꯅꯨꯄꯥ ꯃꯥꯕꯨ꯫ ꯂꯦꯝꯕ꯫ ꯑꯗꯨꯛ ꯀꯟꯅ ꯆꯨꯔꯤꯕ ꯅꯣꯡꯂꯛꯇꯨꯗ ꯃꯁꯥꯗ ꯀꯔꯤꯒꯨꯝꯕ ꯅꯆꯣꯡꯕ ꯑꯃꯠꯇ ꯌꯥꯎꯗꯅ ꯄꯨꯝꯂꯨꯞ ꯂꯨꯞꯄ ꯃꯈꯩ ꯂꯩꯔꯝꯂꯤꯕ ꯅꯨꯄꯥꯗꯨ ꯎꯕꯗ ꯃꯤꯠꯇꯒꯤ ꯄꯤ ꯇꯥꯔꯛꯈꯤꯕ ꯃꯁꯥ ꯈꯪꯍꯧꯗ꯭ꯔꯦ ꯁꯤꯡꯉꯦꯜ꯫ ꯑꯃꯨꯛꯁꯨ ꯀꯧꯏ ꯈꯣꯟꯖꯦꯜ ꯊꯣꯛꯅ ꯅꯨꯄꯥ ꯃꯥꯕꯨ ꯇꯥꯅꯕ ꯃꯑꯣꯡꯗ꯫ ꯂꯦꯝꯕ! ꯆꯤꯡꯈꯩ ꯂꯦꯝꯕ ꯇꯥꯔꯛꯂꯤꯕ ꯈꯣꯟꯖꯦꯜ ꯑꯗꯨꯒꯤ ꯃꯥꯏꯀꯩꯗ ꯃꯃꯥꯏꯗꯨ ꯈꯪꯑꯣꯟ ꯑꯣꯟꯊꯣꯔꯛꯏ꯫ ꯅꯨꯄꯤꯗꯨꯅ ꯃꯥꯒꯤꯗꯃꯛ ꯑꯁꯨꯝꯅꯒꯤ ꯍꯦꯛ ꯊꯣꯔꯛꯀꯅꯤ ꯍꯥꯏꯕꯗꯤ ꯃꯥ ꯊꯥꯖꯔꯨꯗꯦ꯫ ꯁꯤꯡꯉꯦꯜ ꯅꯣꯡꯅ ꯄꯨꯝꯂꯨꯞ ꯂꯨꯞꯄ ꯃꯈꯩ ꯂꯦꯞꯂꯤꯕ ꯅꯨꯄꯥꯗꯨꯒꯤ ꯃꯅꯥꯛꯇ ꯈꯪꯆꯦꯟ ꯆꯦꯟꯁꯤꯟꯗꯨꯅ ꯀꯣꯟꯁꯤꯜꯂꯤ, ꯑꯗꯨꯒ ꯄꯦꯟꯅ ꯀꯞꯊꯣꯛꯏ꯫ ꯅꯨꯄꯤ ꯃꯥꯅ ꯑꯗꯨꯝꯅ ꯀꯞꯂꯕꯗꯨꯗꯗꯤ ꯅꯨꯄꯥ ꯃꯥꯁꯨ ꯃꯄꯤ ꯇꯥꯔꯛꯏ, ꯑꯗꯨꯒ ꯇꯞꯅ ꯍꯥꯏ, "ꯑꯩꯒꯤꯗꯃꯛ ꯅꯪꯅ ꯀꯞꯄ ꯄꯛꯆꯗꯦ꯫" ꯅꯪꯅ ꯑꯁꯨꯛ ꯌꯥꯝꯅ ꯂꯝꯍꯦꯜꯂꯤꯁꯤ ꯀꯩꯒꯤꯅꯣ? ꯅꯪꯅ ꯑꯁꯨꯛ ꯌꯥꯝꯅ ꯑꯅꯝ ꯀꯜꯂꯤꯁꯤꯕꯨ ꯀꯩꯒꯤꯅꯣ? ꯑꯩꯗꯤ ꯅꯪꯕꯨ ꯅꯨꯡꯁꯤ꯫ ꯑꯩꯁꯨ ꯅꯨꯡꯁꯤ꯫ ꯅꯪꯕꯨ ꯌꯥꯝ ꯅꯨꯡꯁꯤ꯫ ꯑꯩꯁꯨ ꯅꯪꯕꯨ ꯊꯃꯣꯏ ꯁꯦꯡꯅ ꯅꯨꯡꯁꯤꯌꯦ, ꯂꯦꯝꯕ꯫ ꯑꯩꯗꯤ ꯅꯪꯕꯨ ꯊꯥꯗꯣꯛꯄ ꯉꯝꯂꯣꯏ꯫ ꯑꯩꯁꯨ ꯉꯝꯃꯣꯏ꯫ ꯅꯪ ꯌꯥꯎꯗꯅ ꯑꯩꯁꯨ ꯍꯤꯡꯕ ꯉꯝꯂꯣꯏ꯫ ꯅꯪꯁꯦ ꯅꯨꯡꯁꯤꯌꯦ꯫ ꯅꯨꯡꯁꯤꯃꯟꯕꯅ ꯅꯪꯕꯨ ꯅꯨꯡꯁꯤ ꯍꯥꯏꯅ ꯐꯣꯡꯗꯣꯛꯄꯗ ꯑꯩ ꯄꯥꯝꯃꯨꯕ ꯐꯥꯎꯏ꯫ ꯊꯃꯣꯏꯁꯤꯅ ꯄꯦꯟꯅ ꯅꯨꯡꯁꯤꯖꯕ ꯐꯥꯎꯕ ꯅꯪꯕꯨ ꯄꯥꯝꯃꯨꯏ꯫ ꯅꯨꯡꯁꯤꯔꯣꯏ ꯐꯅ ꯍꯣꯠꯅꯔꯁꯨ ꯅꯪꯒꯤ ꯑꯅꯝ ꯀꯟꯕ ꯅꯇꯧꯗꯨꯅ ꯉꯝꯗꯦ꯫ ꯀꯩꯒꯤꯅꯣ ꯑꯁꯨꯛ ꯃꯔꯧ ꯂꯩꯅ ꯑꯩꯒꯤ ꯊꯃꯣꯏꯅ ꯅꯪꯕꯨ ꯅꯨꯡꯁꯤꯍꯜꯂꯤꯕꯁꯦ? ꯃꯒꯨꯟ ꯂꯩꯃꯟꯈ꯭ꯔꯦ ꯅꯪꯒꯤ ꯅꯨꯡꯁꯤꯕꯁꯦ꯫ ꯅꯪꯒꯤ ꯅꯨꯡꯁꯤꯕꯁꯦ ꯍꯦꯟꯃꯜꯂꯦ꯫ ꯅꯪꯒꯤ ꯃꯌꯥꯏꯅ ꯍꯦꯜꯂꯦ꯫ ꯅꯉꯣꯟꯗꯒꯤ ꯂꯥꯞꯊꯣꯛꯂꯒꯦ ꯈꯜꯂꯛꯄ ꯃꯤꯀꯨꯞꯇꯅ ꯍꯦꯟꯅ ꯍꯦꯟꯅ ꯑꯩꯕꯨ ꯆꯤꯡꯁꯤꯟꯕ꯫ ꯅꯪꯕꯨ ꯃꯤꯔꯥꯏꯒꯦ ꯅꯤꯡꯕ ꯃꯤꯀꯨꯞꯇꯁꯨ ꯑꯩꯒꯤ ꯊꯃꯣꯏꯅ ꯅꯪꯒꯤꯗꯃꯛ ꯑꯗꯨꯝ ꯋꯥꯕ꯫ ꯅꯪꯕꯨ ꯅꯨꯡꯁꯤꯔꯦ ꯅꯨꯡꯁꯤꯔꯦ ꯍꯥꯏꯔꯒ ꯅꯣꯡꯃ ꯅꯣꯡꯃꯒꯤ ꯃꯃꯤ ꯇꯥꯔꯛꯄ ꯅꯪꯒꯤ ꯁꯛꯇꯝꯅ ꯑꯩꯒꯤ ꯊꯃꯣꯏꯗ ꯅꯥꯏꯇꯣꯝ ꯇꯥꯕ ꯑꯩꯒꯤ ꯃꯤꯀꯨꯞ ꯈꯨꯗꯤꯡꯗ ꯋꯥꯈꯜꯗ ꯅꯪꯇꯅ ꯂꯥꯛꯂꯤꯕꯁꯦ ꯅꯪꯕꯨ ꯅꯨꯡꯁꯤꯕꯒꯤꯅꯦ ꯑꯩ ꯈꯪꯉꯦ꯫ ꯑꯩꯅ ꯅꯪꯕꯨꯁꯨ ꯅꯨꯡꯁꯤꯕꯒꯤꯅꯦ, ꯑꯩꯅ ꯅꯨꯡꯁꯤꯕꯒꯤ꯫ ꯀꯅꯥ ꯑꯃꯒꯤ ꯇꯣꯏꯅ ꯍꯥꯏꯔꯒ ꯃꯒꯨꯟ ꯍꯟꯊꯕ ꯅꯨꯡꯁꯤꯕ꯫ ꯑꯩꯒꯤꯗꯤ ꯅꯪꯕꯨ ꯅꯨꯡꯁꯤ ꯍꯥꯏꯔꯤꯈꯩ ꯅꯪꯕꯨ ꯅꯨꯡꯁꯤꯕ ꯍꯦꯜꯂꯤ꯫ ꯅꯪꯕꯨ ꯅꯨꯡꯁꯤꯔꯣꯏ ꯑꯩꯅ ꯐꯅ ꯍꯣꯠꯅꯗꯨꯅꯁꯨ ꯅꯪꯕꯨ ꯅꯨꯡꯁꯤꯕꯅ ꯑꯗꯨꯝ ꯍꯦꯜꯂꯤ꯫ ꯈꯪꯕꯤꯗꯕ ꯅꯨꯡꯁꯤꯕꯒꯤ ꯃꯩꯆꯥꯛꯇꯤ ꯊꯃꯣꯏꯗꯅ ꯈꯪꯕꯅꯤ꯫ ꯅꯪꯕꯨ ꯅꯨꯡꯁꯤꯔꯦ ꯍꯥꯏꯅ ꯈꯜꯂꯨꯕ ꯅꯨꯡꯁꯤꯃꯟꯕꯅ ꯅꯐꯝꯗ ꯑꯣꯏꯅ ꯆꯕ ꯑꯣꯏꯔꯝꯂꯦ꯫ ꯅꯪꯕꯨ ꯅꯨꯡꯁꯤꯕꯒꯤꯗꯃꯛ ꯑꯩ ꯁꯤꯔꯕꯁꯨ ꯄꯥꯝꯃꯨꯗꯦ, ꯉꯥꯎꯗꯨꯅ ꯆꯠꯂꯕꯁꯨ ꯆꯤꯡꯅꯗꯦ꯫ ꯑꯗꯨꯕꯨ ꯅꯪꯕꯨ ꯑꯩꯅ ꯀꯥꯎꯈꯤꯅꯤ ꯍꯥꯏꯅ ꯈꯟꯕꯗ ꯑꯩꯒꯤ ꯋꯥꯈꯜꯁꯦ ꯁꯣꯏꯈꯤꯗ꯭ꯔꯥ ꯍꯥꯏꯅ ꯑꯩ ꯄꯥꯝꯃꯨꯏ꯫ ꯑꯩꯗꯤ ꯉꯥꯎꯕ ꯌꯥꯝ ꯀꯨꯏꯔꯦ꯫ ꯅꯪꯕꯨ ꯅꯨꯡꯁꯤꯃꯟꯕꯅ ꯑꯩ ꯉꯥꯎꯔꯦ, ꯂꯦꯝꯕ꯫ ꯅꯨꯡꯁꯤꯔꯁꯨ ꯅꯨꯡꯁꯤ ꯍꯥꯏꯗꯣꯛꯄ ꯉꯝꯂꯨꯗꯕꯅꯤ꯫ ꯅꯪ ꯌꯥꯎꯗꯅ ꯑꯩ ꯍꯤꯡꯕ ꯉꯝꯂꯣꯏ꯫ ꯅꯪ ꯑꯩꯕꯨ ꯄꯨꯟꯁꯤꯒꯤ ꯊꯥꯗꯣꯛꯀꯅꯨ꯫ ꯑꯩꯁꯦ ꯂꯩꯍꯜꯂꯨ ꯅꯪꯒꯤ ꯅꯅꯥꯛꯇ꯫ ꯅꯪꯒꯤ ꯅꯅꯥꯛꯇ ꯑꯩꯁꯦ ꯄꯨꯟꯁꯤꯒꯤ ꯂꯩꯍꯜꯂꯨ꯫ ꯃꯊꯪꯒꯤ ꯅꯨꯃꯤꯠꯅꯤ꯫ ꯏꯊꯥ ꯊꯥꯖꯗꯕ ꯃꯑꯣꯡꯗ ꯃꯆꯟꯅꯨꯄꯤꯗꯨ ꯆꯦꯟꯕ ꯆꯣꯡꯕ ꯇꯧꯔꯕꯅꯤꯅ ꯅꯤꯡꯊꯤꯕꯤꯒ ꯁꯛꯍꯦꯟꯒꯅ ꯀꯔꯤ ꯀꯔꯤꯅꯣ ꯇꯧꯕ ꯌꯥꯕ ꯇꯧꯔꯤ꯫ ꯃꯃꯥ ꯂꯩꯃꯅ ꯑꯍꯜ ꯑꯃ ꯑꯣꯏꯕꯒꯤ ꯂꯦꯝꯅ ꯂꯩꯔꯤ꯫ ꯄꯥꯎ ꯍꯥꯏꯗꯣꯛꯄꯁꯨ ꯂꯥꯛꯈ꯭ꯔꯦ, ꯑꯗꯨꯝ ꯍꯔꯥꯎ ꯍꯔꯥꯎ ꯇꯧꯅꯩ꯫ ꯅꯨꯃꯤꯗꯥꯡ ꯋꯥꯏꯔꯝꯗꯨ ꯅꯨꯄꯥ ꯃꯌꯨꯝꯒꯤ ꯃꯤꯅ ꯁꯤꯡꯍꯦꯜꯕꯨ ꯃꯌꯨꯝꯗ ꯊꯤꯟꯕꯤꯔꯛꯏ꯫ ꯆꯅꯨꯁꯨ ꯉꯁꯤꯗꯤ ꯂꯥꯛꯇꯨꯅ ꯂꯩꯔꯝꯃꯤ꯫ ꯅꯨꯄꯥ ꯃꯌꯨꯝꯒꯤ ꯃꯤꯅ ꯍꯟꯈ꯭ꯔ ꯃꯇꯨꯡ ꯁꯤꯡꯍꯦꯜꯒꯤ ꯀꯥꯗ ꯆꯅꯨꯒ ꯃꯣꯏ ꯑꯅꯤꯇ ꯉꯥꯏꯍꯧꯏ꯫ ꯆꯅꯨꯅ ꯊꯥꯖꯗꯕ ꯃꯤꯠꯌꯦꯡ ꯑꯃꯗ ꯃꯇꯥꯔꯣꯏ ꯃꯉꯣꯟꯗ ꯌꯦꯡꯗꯨꯅ ꯍꯥꯏ, "ꯌꯥꯝ ꯊꯥꯖꯗꯦ꯫" ꯁꯤꯡꯍꯦꯜꯗꯣ ꯍꯧꯖꯤꯛꯇꯗ ꯌꯥꯝ ꯍꯥꯏꯐꯝ ꯈꯪꯗꯕ ꯃꯇꯧ ꯎꯠꯇꯨꯅ, "ꯑꯩ ꯀꯩ ꯍꯥꯏꯒꯗꯕꯅꯣꯒ ꯑꯝꯇ ꯈꯪꯗ꯭ꯔꯦ ꯆꯅꯨ꯫ ꯀꯔꯤꯒꯤ?" "ꯃꯥꯕꯨ ꯌꯥꯝ ꯅꯤꯡꯁꯤꯡꯉꯤ꯫ ꯁꯤꯡꯍꯦꯜ, ꯇꯥ ꯅꯣꯡꯂꯦꯜꯗꯤ ꯌꯥꯎꯔꯛꯇ꯭ꯔꯣ?" "ꯌꯥꯎꯔꯛꯏ꯫ ꯇꯥꯃꯣꯆꯧꯒ ꯏꯟꯁꯥꯡ ꯁꯦꯝꯍꯧꯏ꯫" "ꯆꯥꯛ ꯆꯥꯔꯀꯥꯟꯗ ꯅꯠꯇ꯭ꯔꯣ?" "ꯆꯥꯔꯨꯅꯨ ꯍꯥꯏꯔꯣ, ꯀꯩꯅꯣꯅꯦ?" "ꯄꯥꯟꯊꯣꯏꯗꯣ ꯎꯗ ꯀꯨꯏꯔꯦ, ꯀꯝꯗꯧꯔꯤꯕꯅꯣ ꯈꯪꯗꯦ꯫" "ꯑꯗꯨꯃꯥꯏꯅ ꯀꯌꯥꯝ ꯀꯨꯏꯅ ꯂꯩꯕ ꯌꯥꯈꯤꯗꯣꯏꯅꯣ ꯅꯪ?" "ꯅꯨꯡꯁꯤꯌꯦ ꯑꯉꯥꯡꯗꯣ, ꯑꯩ ꯎꯕꯗ ꯌꯥꯝ ꯍꯔꯥꯎꯖꯕꯅꯦ꯫ ꯁꯤꯗꯩꯗꯤ ꯑꯗꯨ ꯃꯌꯥꯝꯗꯣ ꯑꯝꯇ ꯐꯪꯉꯔꯣꯏꯀꯣ꯫" "ꯅꯪ ꯁꯤꯗꯤ, ꯅꯨꯡꯉꯥꯏꯕ ꯋꯥꯔꯤ ꯁꯥꯁꯦ꯫" ꯃꯇꯥꯡꯗꯨꯗ ꯁꯤꯡꯍꯦꯜꯒꯤ ꯐꯣꯟꯗꯨ ꯈꯤꯡꯂꯛꯏ, ꯆꯤꯡꯈꯩꯂꯦꯝꯕꯒꯤꯅꯤ꯫ ꯏꯁ, ꯃꯌꯨꯝꯗꯒꯤ ꯂꯥꯛꯄ ꯐꯥꯎ ꯀꯨꯏꯗ꯭ꯔꯤ꯫ ꯁꯤꯡꯍꯦꯜ ꯐꯣꯟꯗꯨ ꯄꯥꯏꯈꯠꯂꯤ꯫ "ꯍꯦꯜꯂꯣ꯫" ꯆꯤꯡꯈꯩꯂꯦꯝꯕꯅ ꯐꯣꯟꯗꯒꯤ, "ꯃꯤ ꯍꯟꯈ꯭ꯔꯕꯣ?" "ꯎꯝ꯫" "ꯐꯤ ꯍꯣꯡꯉꯕꯣ?" "ꯎꯝꯍꯨꯝ꯫" "ꯐꯤꯗꯨ ꯍꯣꯡꯉꯒ ꯅꯁꯥꯗꯣ ꯂꯨꯝꯅ ꯂꯩꯌꯨ꯫ ꯉꯔꯥꯡ ꯅꯣꯡ ꯌꯥꯝ ꯆꯣꯠꯈ꯭ꯔꯦ, ꯅꯥꯗꯅꯕ ꯇꯧ꯫" "ꯎꯝ꯫" "ꯐꯔꯦ, ꯐꯔꯦ, ꯑꯗꯨꯒ ꯑꯩ ꯍꯣꯔꯦꯟ ꯑꯃꯨꯛ ꯇꯧꯔꯛꯑꯒꯦꯀꯣ꯫" "ꯍꯣꯏ꯫" ꯆꯤꯡꯈꯩꯂꯦꯝꯕꯅ ꯀꯣꯜꯗꯨ ꯍꯦꯛ ꯊꯝꯈꯤꯕꯒ ꯁꯤꯡꯍꯦꯜꯁꯨ ꯃꯐꯤꯗꯨ ꯇꯞꯅ ꯍꯣꯡꯕ ꯍꯧꯏ꯫ ꯊꯪꯅꯕ ꯅꯨꯃꯤꯠꯇꯨꯅꯤ꯫ ꯅꯨꯄꯤ ꯆꯦꯜꯂꯤꯅꯦꯅ ꯇꯧꯔꯤꯕꯗꯨ ꯐꯥꯎ ꯃꯌꯨꯝꯗꯒ ꯂꯥꯛꯄꯤꯕ ꯅꯠꯇꯦ ꯂꯦꯝꯕꯗꯨ꯫ ꯆꯤꯡꯈꯩꯂꯦꯝꯕꯅ ꯄꯨꯈ꯭ꯔꯤ ꯃꯄꯥꯟꯗꯨꯗ ꯐꯝꯗꯨꯅ ꯅꯨꯡꯁꯥ ꯌꯥꯏꯔꯤꯉꯩ ꯅꯤꯁꯤꯗ ꯀꯣꯜ ꯇꯧꯁꯤꯜꯂꯛꯏ꯫ ꯆꯤꯡꯈꯩꯂꯦꯝꯕ ꯀꯣꯜꯗꯨ ꯐꯠ ꯄꯥꯏꯈꯠꯂꯒ, "ꯀꯩ ꯂꯩꯔꯦ?" ꯋꯥꯍꯩꯗꯨꯗ ꯅꯤꯁꯤꯅ ꯀꯔꯦꯝꯅꯅ ꯅꯣꯛꯂꯒ, "ꯁꯤꯌꯥ! ꯀꯩꯅꯣ ꯅꯪ ꯍꯥꯏꯅꯤꯡꯉꯤꯁꯦ?" "ꯅꯨꯄꯤ ꯆꯦꯟꯕ ꯑꯣꯖꯥ, ꯑꯩ ꯂꯥꯛꯀꯅꯤ ꯂꯩꯔꯝꯃꯣ꯫" "ꯏ, ꯀꯩꯗꯧ ꯂꯥꯛꯇꯣꯏꯕ ꯅꯪꯗꯤ? ꯂꯥꯛꯀꯅꯨ, ꯂꯥꯛꯀꯅꯨ꯫" ꯏꯄꯛꯇꯤ ꯄꯛꯇꯅ ꯅꯨꯄꯤ ꯆꯦꯜꯂꯤꯅꯤ ꯀꯥꯏꯅ ꯅꯁꯛꯇꯣ ꯌꯥꯝ ꯌꯦꯡꯅꯤꯡꯕ ꯐꯥꯎꯔꯛꯄ꯫ "ꯀꯩꯀꯥ ꯂꯥꯛꯅꯤꯡꯉꯤꯅꯣ? ꯂꯥꯛꯇꯧꯔꯤ ꯑꯩꯈꯣꯏꯗꯤ꯫ ꯏꯆꯜꯁꯨ ꯌꯥꯎꯔꯛꯀꯅꯤ꯫" "ꯀꯔꯝ ꯀꯥꯟꯗ?" "ꯍꯧꯖꯤꯛ꯫" "ꯑꯣꯀꯦ꯫" "ꯄꯛꯇꯦꯅꯦꯍꯦ꯫ ꯀꯩꯅꯣꯅꯦ ꯁꯤ?" "ꯀꯩꯝ ꯅꯠꯇ꯭ꯔꯁꯦ, ꯌꯦꯟ ꯊꯣꯡꯉꯝꯃꯣ꯫" "ꯀꯥꯏꯗ ꯌꯦꯟ? ꯂꯩꯌꯨ ꯀꯩꯅꯣ꯫" "ꯏꯅꯦꯅ ꯎꯇꯤ ꯊꯣꯡꯅꯤ ꯍꯥꯏꯍꯧꯕꯅꯤ꯫" "ꯑꯩ ꯆꯥꯔꯣꯏꯀꯣ ꯃꯗꯣ꯫ ꯇꯣ꯫" "ꯏꯆꯜꯅ ꯌꯦꯟ ꯆꯥꯅꯤ ꯍꯥꯏꯁꯤꯗꯤ꯫" "ꯑꯉꯥꯡꯗꯒꯤ ꯇꯥꯁꯤꯟꯗꯅ꯫ ꯌꯥꯔꯦ, ꯊꯝꯃꯣ꯫" ꯅꯤꯁꯤꯒ ꯂꯦꯝꯕꯒꯁꯤ ꯃꯃꯥ ꯃꯃꯥ ꯃꯆꯤꯟ ꯃꯅꯥꯎꯅꯤ꯫ ꯆꯍꯤꯁꯨ ꯑꯗꯨꯝ ꯃꯔꯣꯜ ꯑꯣꯏꯈꯤꯕꯅꯤ, ꯃꯃꯥꯟꯅꯕꯒꯨꯝ ꯂꯣꯏꯅꯩ꯫ ꯏꯀꯣꯏ ꯀꯣꯏꯖꯗꯦ, ꯆꯤꯡꯈꯩ ꯂꯦꯝꯕꯅ ꯊꯥꯗ ꯈꯔ ꯍꯟꯕꯅꯤ꯫ ꯑꯌꯥꯝꯕ ꯃꯇꯝꯗ ꯂꯦꯝꯕ ꯍꯣꯏꯗ ꯑꯗꯨꯝ ꯂꯩ꯫ ꯃꯥꯗ ꯅꯠꯇꯅ ꯃꯆꯜꯅꯨꯄꯤꯁꯨ ꯂꯩꯔꯤꯕꯅꯤ꯫ ꯄꯨꯡ 9-10 ꯇꯥꯁꯤꯜꯂꯛꯄ ꯑꯗꯨꯋꯥꯏꯗ ꯅꯤꯁꯤ ꯃꯕꯨꯡ ꯃꯆꯜꯗꯨ ꯂꯥꯛꯏ꯫ ꯅꯤꯁꯤ ꯇꯥꯗꯤ ꯑꯃꯨꯛꯇ ꯑꯣꯏꯕ ꯍꯔꯥꯎꯕꯅ ꯌꯥꯗ꯭ꯔꯦ, ꯍꯦꯛ ꯌꯧꯔꯛꯄꯒ ꯆꯦꯟꯊꯣꯛꯈꯤꯒꯦ ꯇꯧꯏ꯫ ꯆꯤꯡꯈꯩ ꯂꯦꯝꯕꯅ, "ꯋꯣꯏ!" ꯅꯤꯁꯤꯇꯥ ꯆꯞ ꯂꯦꯞꯇꯨꯅ ꯃꯃꯥꯏꯗꯨ ꯑꯣꯟꯁꯤꯜꯂꯛꯏ꯫ ꯂꯦꯝꯕꯅ, "ꯀꯥꯏꯗꯅꯣ?" "ꯏꯃꯥꯟꯅꯕꯤ ꯍꯣꯏꯗ꯫" "ꯏ!" ꯅꯤꯁꯤꯇꯥ ꯃꯕꯨꯡꯗ ꯑꯣꯟꯁꯤꯜꯂꯒ, "ꯑꯩ ꯏꯃꯥꯟꯅꯕꯤ ꯂꯩꯅ꯫ ꯂꯩꯀꯣ ꯗꯗꯥ꯫" "ꯏꯃꯨꯡꯗ ꯑꯝꯇ ꯍꯥꯟꯅ ꯆꯪꯈꯤꯁꯤꯗꯅ, ꯏꯕꯨꯡ ꯏꯕꯦꯝꯃ꯫ ꯅꯪꯅ ꯈꯠꯈꯤꯕꯁꯤꯅ, ꯈꯠꯈꯤꯕꯁꯤꯅ꯫ ꯇꯨꯃꯤꯟꯅ ꯑꯝꯇ ꯂꯩꯌꯨ, ꯀꯩꯗꯧꯒꯦ ꯅꯪꯕꯣ? ꯀꯔꯤꯅꯣ, ꯉꯥꯎꯔꯤ ꯑꯣꯏ ꯐꯩꯔꯤ ꯑꯣꯏ?" ꯅꯤꯁꯤꯇꯥ ꯃꯆꯤꯟ ꯄꯩꯊꯣꯛꯂꯒ, "ꯄꯥꯟꯊꯣꯏꯒ ꯏꯆꯜꯒ ꯑꯩ ꯂꯥꯛꯑꯦ ꯍꯥꯏꯔꯨꯒꯦ ꯇꯧꯕꯅꯤ꯫" "ꯍꯣꯔꯦꯟ ꯆꯠꯁꯤ ꯄꯨꯂꯞ꯫" "ꯑꯁꯦꯡꯕꯒꯤ?" "ꯍꯣꯏꯍꯦ꯫" "ꯍꯦꯛ ꯆꯠꯇ꯭ꯔꯕ ꯀꯩꯗꯧꯒꯦ ꯌꯦꯡꯉꯨ꯫" ꯑꯁꯤ ꯍꯥꯏꯗꯨꯅ ꯏꯃꯨꯡ ꯂꯨꯝꯅ ꯒ꯭ꯔꯣꯡ ꯒ꯭ꯔꯣꯡ ꯆꯪꯃꯤꯟꯅꯈꯤ꯫ ꯅꯨꯃꯤꯗꯥꯡ ꯋꯥꯏꯔꯝꯗꯨ ꯃꯕꯨꯡ ꯑꯅꯤ ꯄꯨꯔꯒ ꯅꯤꯁꯤꯇꯥꯗꯨ ꯂꯝꯕꯤꯗ ꯊꯣꯔꯛꯏ꯫ "ꯑꯌꯥ, ꯁꯤꯒꯁꯤ ꯂꯣꯏ ꯑꯣꯜꯂꯝꯃꯦꯕ꯫ ꯈꯔ ꯀꯟꯅ ꯂꯥꯛꯑꯣ ꯅꯕꯥꯅꯤ꯫" ꯅꯤꯁꯤꯗꯨ ꯆꯠꯄ ꯂꯦꯞꯄꯒ ꯃꯈꯨꯠꯅ ꯃꯁꯝ ꯀꯥꯗꯨ ꯍꯥꯏꯐꯦꯠ ꯁꯦꯝꯃꯒ ꯃꯥꯒꯤ ꯃꯣꯕꯥꯏꯜꯗꯨ ꯂꯦꯝꯕꯗ ꯐꯠ ꯄꯤꯔꯛꯏ꯫ "ꯁꯦ, ꯐꯣꯇꯣ ꯑꯃ ꯀꯥꯞꯄꯣ꯫" ꯆꯤꯡꯈꯩ ꯂꯦꯝꯕ ꯄꯩꯔꯞ ꯌꯦꯡꯂꯛꯂꯒ ꯃꯣꯕꯥꯏꯜꯗꯨ ꯂꯧꯏ꯫ "ꯑꯁ!" ꯐꯣꯇꯣꯗꯨ ꯑꯃ ꯑꯅꯤꯃꯨꯛ ꯐꯠ ꯐꯠ ꯀꯥꯞꯄꯤ꯫ "ꯌꯦꯡꯉꯨꯁꯤ꯫" ꯅꯤꯁꯤꯗꯨ ꯐꯣꯇꯣꯗꯨ ꯌꯦꯡꯂꯒ, "ꯑꯦ, ꯐꯖꯗꯦ, ꯐꯖꯗꯦ, ꯁꯤ ꯌꯥꯗꯦ꯫ ꯄꯦꯜꯂꯤ꯫ ꯑꯃꯨꯛꯀ ꯀꯥꯞꯄꯣ꯫" ꯅꯤꯁꯤꯇꯥꯗꯨ ꯐꯅ ꯁꯥꯡꯅ ꯆꯠꯂꯨꯔꯕꯅꯤ, ꯑꯃꯨꯛ ꯃꯃꯥꯏꯗꯨ ꯂꯩꯊꯣꯔꯛꯂꯒ, "ꯑꯦ, ꯀꯩꯗꯧꯔꯒꯦ ꯅꯕꯥꯅꯤ?" ꯅꯤꯁꯤꯇꯥꯅ ꯂꯨꯆꯤꯡꯂꯒ ꯄꯥꯟꯊꯣꯏ ꯍꯣꯏꯔꯣꯝꯗ ꯁꯨꯝ ꯆꯠꯃꯤꯟꯅꯩ, ꯂꯥꯛꯃꯤꯟꯅꯩ꯫ ꯆꯤꯡꯈꯩ ꯂꯦꯝꯕꯅ ꯍꯥꯏꯔꯛꯏ, "ꯕꯦꯝꯃ, ꯁꯤꯗꯤ ꯄꯥꯟꯊꯣꯏꯒꯤ ꯃꯌꯨꯝ ꯅꯠꯇ꯭ꯔꯣ?" "ꯉꯁꯥꯏꯗꯒꯤ ꯄꯥꯟꯊꯣꯏꯗ ꯆꯠꯁꯦ ꯍꯥꯏꯔꯒ꯫" ꯏꯍꯦ, ꯑꯇꯣꯞꯄ ꯃꯥꯜꯂꯨꯕ, ꯃꯣꯏ ꯃꯕꯨꯡꯗꯣ ꯂꯩꯈꯤꯗꯕ ꯀꯨꯏꯔꯕꯅꯤ꯫" ꯅꯤꯁꯤꯇꯥ ꯌꯥꯝ ꯉꯛꯅ, "ꯍꯥ? ꯇꯥꯃꯣꯆꯥꯗꯣ?" "ꯎꯝ꯫" "ꯑꯌꯥ, ꯑꯗꯨꯗꯤ ꯌꯥꯝ ꯅꯨꯡꯉꯥꯏꯇꯦ꯫ ꯃꯣꯏ ꯇꯥꯃꯣꯆꯥꯗꯣ ꯌꯥꯝ ꯐꯕꯅꯤ꯫" ꯅꯤꯁꯤꯅ, "ꯉꯥꯏꯈꯣꯅꯦ ꯏꯕꯦꯝꯃ, ꯅꯣꯏ ꯅꯕꯨꯡꯅ ꯆꯪꯉꯤ ꯋꯥꯔꯤꯗꯨꯕꯨ ꯑꯩꯕꯨ ꯚꯥꯞ ꯏꯇꯥ ꯇꯥꯗꯦ꯫ ꯀꯩꯗꯧꯒꯦ ꯅꯣꯏꯕꯨ? ꯐꯖꯅ ꯑꯝꯇ ꯍꯥꯏꯌꯨ꯫" "ꯁꯤꯗꯤ ꯗꯗꯥꯅ ꯈꯪꯕ ꯋꯥꯔꯤ ꯅꯠꯇꯦ꯫" ꯅꯤꯁꯤꯇꯥꯗꯣ ꯄꯥꯟꯊꯣꯏ ꯍꯣꯏꯗ ꯆꯪꯂꯛꯏ, ꯑꯗꯨꯒ ꯃꯤ ꯀꯣꯏꯌꯦꯡ ꯌꯦꯡꯉꯤ꯫ "ꯄꯥꯟꯊꯣꯏ! ꯍꯣ ꯄꯥꯟꯊꯣꯏ!" ꯂꯩꯅꯝꯕꯤ ꯊꯣꯔꯛꯏ, ꯑꯗꯨꯒ ꯍꯪꯉꯤ, "ꯕꯦꯝꯃ, ꯀꯅꯥ ꯍꯪꯕꯅꯣ?" "ꯏꯅꯝꯃ, ꯄꯥꯟꯊꯣꯏ ꯂꯩꯇꯕ꯭ꯔꯣ?" "ꯃꯥꯗꯤ ꯂꯩꯇꯤꯌꯦ꯫ ꯃꯥꯒꯤ ꯃꯃꯥꯟꯅꯕꯤꯔꯣ ꯅꯪꯕꯣ?" "ꯎꯝ꯫" "ꯑꯣ, ꯀꯥꯈꯠꯂꯛꯑꯣ꯫ ꯀꯥꯏꯗꯒꯤꯅꯣ ꯅꯪꯅ?" "ꯊꯥꯡꯃꯩꯕꯟꯗꯒꯤꯅꯤ꯫ ꯑꯗꯣ ꯏꯅꯝꯃ, ꯄꯥꯟꯊꯣꯏ ꯀꯥꯏ ꯆꯠꯈꯤꯒꯦ?" "ꯃꯃꯥꯟꯅꯕꯤ ꯍꯣꯏꯗ ꯄ꯭ꯔꯣꯖꯦꯛ ꯋꯥꯔꯛ ꯇꯧꯅꯤ ꯆꯠꯈꯤꯕꯅꯤ꯫" "ꯏꯆꯜ ꯍꯣꯏꯗꯔꯣ?" "ꯎꯝ, ꯏꯆꯜ ꯍꯣꯏꯗ꯫" "ꯑꯗꯨꯗꯤ ꯏꯆꯜ ꯍꯣꯏꯗ ꯑꯣꯏꯅ ꯆꯠꯂꯒꯦ꯫ ꯆꯥꯒ ꯊꯛꯈꯤꯁꯦ꯫" "ꯌꯥꯔꯦꯗ, ꯑꯩ ꯃꯣꯏ ꯑꯅꯤꯗꯣ ꯎꯗꯕ ꯀꯨꯏꯔꯦ꯫ ꯏꯆꯜ ꯍꯣꯏꯗ ꯑꯣꯏꯅ ꯆꯠꯂꯒꯦ꯫" "ꯍꯣꯏ, ꯍꯣꯏ, ꯑꯗꯨꯒ꯫" ꯄꯥꯟꯊꯣꯏꯗꯣ ꯊꯣꯡꯒꯥꯜꯂꯣꯝꯗ ꯊꯣꯔꯛꯏ, ꯃꯕꯨꯡ ꯑꯅꯤꯗꯨꯗ ꯑꯣꯟꯁꯤꯜꯂꯒ, "ꯂꯥꯛꯑꯣ꯫" ꯅꯤꯁꯤꯅ, "ꯍꯟꯗꯛꯅ ꯀꯥꯏꯗ?" "ꯏꯃꯥꯟꯅꯕꯤ ꯍꯣꯏꯗ꯫" ꯆꯤꯡꯈꯩ ꯂꯦꯝꯕꯅ, "ꯃꯁꯤ ꯉꯥꯡꯁꯦ ꯀꯩꯗꯧ ꯄꯨꯔꯤꯅꯣ ꯈꯪꯗꯦ꯫" "ꯌꯥꯔꯦ, ꯗꯗꯥ, ꯗꯥ ꯂꯦꯝꯕ ꯍꯣꯏꯒꯤ ꯅꯨꯄꯤꯗꯣ ꯑꯗꯨꯒꯤ ꯃꯃꯥꯟꯅꯕꯤ ꯆꯅꯨ ꯑꯃ ꯂꯩꯕꯅꯤ꯫" ꯅꯤꯁꯤꯁꯨ ꯅꯣꯛꯏ꯫ "ꯆꯅꯨ ꯑꯃ ꯂꯩ꯫ ꯃꯣꯏꯗꯅꯦ ꯍꯥꯏꯕꯤꯕꯩ ꯋꯥꯅꯤꯗ꯫" ꯆꯤꯡꯈꯩ ꯂꯦꯝꯕꯅ, "ꯃꯌꯨꯝ ꯄꯥꯟꯈ꯭ꯔꯕꯅꯤ ꯑꯗꯨꯁꯨ꯫" "ꯎꯝ꯫" ꯅꯤꯁꯤꯇꯥ ꯏꯆꯜ ꯍꯣꯏꯒꯤ ꯀꯣꯟꯊꯣꯡꯂꯣꯝꯗ ꯆꯦꯟꯁꯤꯜꯂꯛꯏ꯫ ꯃꯥꯡꯒꯣꯜꯗꯨꯗ ꯑꯅꯤꯗꯨꯅ ꯂꯥꯏꯔꯤꯛ ꯇꯧꯔꯤꯕꯗꯨ ꯍꯦꯛ ꯎꯏ꯫ ꯄ꯭ꯔꯞ ꯄ꯭ꯔꯞ ꯆꯦꯟꯁꯤꯟꯗꯨꯅ ꯁꯨꯃꯥꯡꯗꯨ ꯂꯦꯞꯇꯨꯅ ꯂꯩ꯫ ꯏꯃꯨꯡꯗꯒꯤ ꯏꯆꯜꯒꯤ ꯃꯕꯨꯡ ꯊꯣꯏꯕꯗꯨ ꯊꯣꯔꯛꯂꯒ, "ꯀꯅꯥꯅꯣ ꯅꯪꯗꯤ?" ꯋꯥꯍꯩꯗꯨꯗ ꯂꯥꯏꯔꯤꯛ ꯇꯧꯔꯤꯕ ꯑꯅꯤꯗꯨꯁꯨ ꯍꯦꯛ ꯌꯦꯡꯂꯛꯏ꯫ ꯄꯥꯟꯊꯣꯏꯒ ꯏꯆꯜꯒꯗꯨ ꯐꯠ ꯐꯠ ꯌꯦꯡꯅꯩ, ꯑꯗꯨꯒ ꯌꯥꯝ ꯊꯥꯖꯗꯕ ꯃꯇꯧ ꯎꯠꯇꯨꯅ, "ꯅꯤꯁꯤꯇꯥ!" ꯅꯤꯁꯤꯇꯥ ꯅꯣꯛꯂꯒ, "ꯂꯥꯏꯔꯤꯛ ꯌꯥꯝ ꯄꯥꯏꯅ?" ꯄꯥꯟꯊꯣꯏꯅ, "ꯄꯥꯗꯦꯗ ꯀꯩꯁꯨ꯫" ꯏꯆꯜꯅ, "ꯄꯥꯏ ꯏꯕꯦꯝꯃ, ꯑꯣꯖꯥꯅ ꯐꯨꯕꯗ ꯐꯨꯕꯗ ꯑꯩ꯫ ꯅꯤꯁꯤꯇꯥ, ꯁꯤꯡꯖꯨ ꯆꯥꯁꯦ, ꯑꯩ ꯑꯩꯈꯣꯏ ꯗꯗꯥꯗ ꯂꯩꯍꯜꯂꯨꯒꯦꯕ꯫" ꯊꯣꯏꯕꯅ, "ꯀꯔꯤ? ꯏꯁ!" ꯏꯆꯜꯅ, "ꯅꯪꯒꯤ ꯂꯨꯄꯥ 10 ꯑꯣꯏꯖꯧꯅꯦ꯫" ꯊꯣꯏꯕꯅ, "ꯄꯥꯝꯖꯗꯦ꯫ ꯑꯣ, ꯍꯥꯏꯗꯣꯛꯑꯒꯦ꯫ ꯀꯩꯅꯣ? ꯃꯃꯥꯗ ꯅꯍꯥꯟ ꯄꯩꯁꯥ ꯇꯥꯍꯧꯕꯗꯣ? ꯄꯤꯔꯛꯑꯣ ꯁꯦꯜꯗꯣ, ꯌꯥꯔꯦ꯫" ꯊꯣꯏꯕꯗꯨ ꯃꯆꯜꯗꯒꯤ ꯁꯦꯜꯗꯣ ꯂꯧꯔꯒ ꯄ꯭ꯔꯞ ꯄ꯭ꯔꯞ ꯊꯣꯛꯈ꯭ꯔꯦ꯫ ꯊꯣꯡꯒꯥꯜꯗ ꯂꯩꯔꯝꯂꯤꯕ ꯅꯨꯄꯥ ꯑꯅꯤꯗꯨꯗ ꯍꯥꯏꯐꯦꯠ ꯌꯦꯡꯂꯒ, "ꯙꯠ!" ꯅꯤꯁꯤ ꯅꯣꯛꯂꯒ ꯌꯦꯡꯍꯧꯏ, ꯑꯗꯨꯒ ꯍꯥꯏ, "ꯃꯑꯣꯡ ꯑꯃꯅꯤ ꯃꯣꯏ ꯁ꯭ꯋꯥꯏꯁꯦ꯫" ꯀꯨꯏꯅ ꯎꯅꯔꯨꯗ꯭ꯔꯕ ꯃꯃꯥꯟꯅꯕꯤ ꯑꯍꯨꯝꯗꯨ ꯌꯥꯝ ꯍꯔꯥꯎꯅ ꯋꯥꯔꯤ ꯁꯥꯟꯅꯩ꯫ ꯄꯥꯟꯊꯣꯏꯅ, "ꯑꯗꯣ ꯅꯤꯁꯤꯇꯥ, ꯀꯩ ꯂꯩꯒꯦ ꯅꯪꯅ ꯑꯃꯨꯛ ꯂꯥꯛꯏꯁꯦ?" "ꯑꯩꯈꯣꯏ ꯗꯥ ꯂꯦꯝꯕꯗꯣ ꯅꯨꯄꯤ ꯆꯦꯟꯕꯒꯤ ꯂꯥꯛꯏꯕ꯫" "ꯀꯥꯏꯗꯒꯤ?" "ꯏꯁ, ꯅꯣꯏ ꯆꯤꯆꯦ ꯆꯅꯨꯗꯣ, ꯃꯣꯏꯒꯤ ꯕꯦꯁꯇꯤꯗꯣ, ꯑꯗꯨ, ꯀꯔꯤ, ꯁꯤꯡꯉꯦꯜꯗꯣ꯫" ꯋꯥꯐꯝꯗꯨꯗ ꯄꯥꯟꯊꯣꯏ ꯅꯤꯁꯤꯇꯥꯗ ꯍꯥꯏꯐꯦꯠ ꯌꯦꯡꯂꯛꯏ꯫ ꯏꯆꯜꯅ ꯃꯈꯥ ꯇꯥꯏ, "ꯑꯩꯈꯣꯏ ꯆꯦ ꯂꯩꯇꯕꯒꯤ ꯄꯥꯎꯒ ꯑꯝꯇ ꯈꯪꯗ꯭ꯔꯦꯗ꯫" ꯅꯤꯁꯤꯇꯥ ꯄꯥꯟꯊꯣꯏꯗ ꯌꯦꯡꯂꯛꯏ꯫ "ꯄꯥꯟꯊꯣꯏ, ꯀꯩꯗꯧꯔꯒꯦ?" ꯄꯥꯟꯊꯣꯏ ꯃꯀꯣꯛꯇꯨ ꯇꯞꯅ ꯍꯥꯏꯔꯛꯏ, "ꯎꯝꯍꯨꯝ꯫" ꯏꯆꯜꯅ, "ꯀꯩꯃꯨꯛ ꯇꯧꯔꯒꯦ ꯅꯣꯛꯇ꯭ꯔꯤꯗꯣ?" "ꯑꯗꯨꯗꯤ ꯁꯦꯝꯆꯥꯗꯣ꯫" ꯅꯤꯁꯤꯇꯥꯅ, "ꯀꯅꯥ?" ꯄꯥꯟꯊꯣꯏꯅ, "ꯅꯠꯇꯦ, ꯆꯦ ꯁꯤꯡꯉꯦꯜꯗꯣ ꯅꯣꯏ ꯏꯅꯝꯃ ꯑꯣꯏꯔꯅꯤꯀꯣ?" ꯅꯤꯁꯤꯇꯥ ꯅꯣꯛꯏ꯫ "ꯎꯝ, ꯑꯣꯏꯔꯗꯣꯏꯅꯤ꯫ ꯅꯍꯥꯟꯋꯥꯏ ꯁ꯭ꯀꯨꯜ ꯄꯨꯜꯂꯤꯀꯥꯟꯗꯒꯤ ꯑꯩꯅ ꯃꯥꯗꯣ ꯃꯁꯛ ꯐꯖꯩ, ꯑꯩꯈꯣꯏ ꯆꯦ ꯑꯣꯏꯔꯗꯤ ꯐꯅꯤꯅ ꯈꯟꯕ, ꯑꯗꯨꯒ ꯏꯅꯝꯃ ꯑꯣꯏꯗꯣꯔꯦ꯫" ꯄꯥꯟꯊꯣꯏꯗꯣ ꯅꯤꯁꯤꯇꯥꯅ ꯌꯥꯝ ꯍꯔꯥꯎꯕꯗꯨꯗ ꯃꯨꯟꯅ ꯌꯦꯡꯗꯨꯅ ꯃꯥꯁꯨ ꯇꯞꯅ ꯅꯣꯛꯐꯦꯠ ꯇꯧꯏ꯫ ꯌꯥꯝ ꯀꯂꯛꯆꯕꯒꯤ ꯃꯃꯤ ꯑꯃꯗꯤ ꯄꯥꯟꯊꯣꯏ ꯃꯥꯒꯤ ꯃꯥꯏꯊꯣꯡꯗ ꯇꯥꯔꯤ꯫ ꯊꯣꯏꯕꯅ ꯁꯤꯡꯖꯨ ꯄꯨꯔꯛꯇꯨꯅ ꯆꯥꯃꯤꯟꯅꯔꯤ꯫ ꯉꯥꯏꯍꯥꯛ ꯂꯩꯔꯒ ꯑꯍꯨꯝꯗ ꯄꯨꯟꯅ ꯊꯣꯔꯛꯏ꯫ ꯆꯤꯡꯈꯩꯂꯦꯝꯕꯅ ꯅꯣꯛꯐꯦꯠ ꯇꯧꯗꯨꯅ, "ꯅꯣꯏꯕꯨ ꯋꯥꯔꯤ ꯁꯥꯕ ꯂꯣꯏꯔꯕꯣ?" ꯅꯤꯁꯤꯇꯥꯅ, "ꯎꯝ꯫" "ꯅꯥꯕ ꯌꯥꯗꯦꯀꯣ ꯄꯥꯟꯊꯣꯏ꯫" ꯄꯥꯟꯊꯣꯏ ꯆꯤꯡꯈꯩꯂꯦꯝꯕꯗ ꯀꯔꯤꯅꯣ ꯈꯪꯗꯕ ꯃꯤꯠꯌꯦꯡ ꯑꯃꯅ ꯃꯨꯟꯅ ꯌꯦꯡꯗꯨꯅ ꯃꯀꯣꯛꯇꯨ ꯇꯞꯅ ꯅꯣꯝꯂꯛꯏ꯫ "ꯎꯝ꯫" ꯆꯤꯡꯈꯩꯂꯦꯝꯕ ꯈꯪꯉꯤ ꯑꯉꯥꯡꯗꯨꯅ ꯃꯉꯣꯟꯗ ꯌꯦꯡꯂꯤꯕ ꯃꯤꯠꯌꯦꯡ꯫ ꯅꯨꯡꯁꯤꯕ ꯐꯥꯎꯏ ꯃꯆꯜ ꯑꯃꯒꯨꯝ꯫ ꯑꯗꯨꯅ ꯅꯣꯛꯐꯦꯠ ꯇꯧꯅ ꯍꯥꯏ, "ꯂꯥꯏꯔꯤꯛ ꯐꯖꯅ ꯄꯥꯎꯀꯣ꯫" ꯄꯥꯟꯊꯣꯏꯗꯨ ꯆꯤꯡꯈꯩꯂꯦꯝꯕꯗ ꯑꯗꯨꯝ ꯃꯨꯟꯅ ꯌꯦꯡꯂꯒ ꯂꯩ꯫ ꯆꯤꯡꯈꯩꯂꯦꯝꯕꯅ ꯇꯞꯅ ꯍꯪꯉꯤ, "ꯀꯩꯗꯧꯔꯒꯦ ꯅꯪꯕꯣ?" "ꯅꯪꯅ ꯋꯥ ꯍꯥꯏꯕꯁꯦ ꯑꯩꯈꯣꯏ ꯇꯥꯃꯣꯆꯥꯅ ꯍꯥꯏꯕ ꯌꯥꯝ ꯃꯥꯜꯂꯤ꯫" ꯆꯤꯡꯈꯩꯂꯦꯝꯕꯅ ꯌꯥꯝ ꯅꯨꯡꯁꯤꯅ, "ꯇꯥꯃꯣꯆꯥꯒ ꯆꯞ ꯃꯥꯟꯅꯕꯅꯦ ꯍꯥꯏꯅ ꯈꯜꯂꯨꯀꯣ꯫" ꯑꯅꯤꯗꯨꯒꯤ ꯃꯇꯧꯗꯨꯗ ꯅꯤꯁꯤꯅ ꯃꯃꯥꯏ ꯂꯩꯊꯣꯛꯂꯒ, "ꯀꯩꯅꯣ ꯑꯃꯨꯛ ꯇꯧꯅꯣꯏꯁꯤꯅ? ꯑꯥꯏ꯫" ꯆꯤꯡꯈꯩꯂꯦꯝꯕꯅ, "ꯆꯠꯂꯨꯈꯤꯒꯦꯀꯣ꯫" "ꯍꯣꯏ꯫" ꯏꯆꯜꯅ, "ꯅꯤꯁꯤꯇꯥ, ꯅꯪ ꯑꯗꯨꯝ ꯂꯥꯛꯎꯀꯣ꯫" "ꯂꯥꯛꯑꯗꯝꯅꯤ ꯁꯤꯗꯩꯗꯤ꯫ ꯆꯠꯂꯨꯈꯤꯒꯦꯀꯣ ꯄꯥꯟꯊꯣꯏ꯫" "ꯎꯝ꯫" ꯃꯕꯨꯡ ꯃꯆꯜ ꯑꯍꯨꯝꯗꯨ ꯆꯠꯃꯤꯟꯅꯈꯤ꯫ ꯅꯤꯁꯤꯇꯥꯅ ꯃꯃꯥꯟꯅꯕꯤ ꯑꯅꯤꯗꯨ ꯌꯦꯡ ꯌꯦꯡꯗꯅ ꯃꯈꯨꯠꯇꯨ ꯍꯥꯏ ꯍꯥꯏꯗꯅ ꯆꯠꯄꯒꯤ ꯈꯣꯡꯊꯥꯡ ꯈꯔ ꯇꯞꯍꯧꯕꯗꯨꯗ ꯅꯤꯁꯤꯅ ꯂꯥꯝꯗꯨꯅ ꯂꯨꯈꯝꯗꯨꯗ ꯁꯦꯠ ꯊꯥꯏ꯫ "ꯂꯥꯎꯍꯦ!" ꯅꯤꯁꯤꯇꯥ ꯃꯀꯣꯛꯇꯨ ꯅꯥꯜꯂꯒ, "ꯑꯌꯥ! ꯊꯦꯡꯒꯨꯒꯤ ꯑꯉꯥꯡꯁꯤꯗꯤ!" "ꯅꯊꯧꯔꯥ?" ꯃꯕꯨꯡ ꯃꯆꯜꯅ ꯑꯣꯏꯅꯗꯨꯅ ꯈꯠꯅꯗꯨꯅ ꯆꯠꯈ꯭ꯔꯤꯕꯗꯨ ꯎꯔꯒ ꯄꯥꯟꯊꯣꯏ ꯅꯣꯛꯐꯦꯠ ꯇꯧꯖꯩ꯫ ꯃꯄꯤꯁꯨ ꯇꯥꯔꯛꯀꯗꯧꯔꯦ ꯃꯥ꯫ ꯃꯤꯒꯤ ꯃꯕꯨꯡ ꯃꯆꯜ ꯀꯦꯅꯕꯗꯨ ꯎꯔꯒ ꯅꯤꯡꯁꯤꯡꯂꯛꯏ ꯃꯥꯒꯤꯁꯨ ꯃꯕꯨꯡꯗꯣ, ꯃꯆꯜꯕꯨ ꯑꯗꯨꯛ ꯂꯨꯅ ꯇꯧꯖꯕ ꯃꯕꯨꯡꯗꯣ꯫ "ꯇꯥꯝꯆꯥ, ꯅꯪ ꯂꯩꯔꯝꯃꯗꯤ ꯑꯩꯁꯨ ꯌꯥꯝ ꯅꯨꯡꯉꯥꯏꯅꯤ꯫ ꯑꯩꯈꯣꯏ ꯏꯅꯝꯃ ꯑꯣꯏꯒꯗꯕ ꯃꯤꯁꯨ ꯃꯤꯒꯤ ꯃꯅꯝꯃ ꯑꯣꯏꯈꯤꯗꯣꯔꯦ꯫ ꯑꯩꯉꯣꯟꯗ ꯌꯥꯝ ꯅꯨꯡꯁꯤꯔꯝꯕꯗꯨꯁꯨ ꯃꯤꯗ ꯑꯣꯏꯅ ꯅꯨꯡꯁꯤꯈ꯭ꯔꯅꯤ꯫ ꯑꯩꯉꯣꯟꯗ ꯅꯨꯡꯁꯤꯔꯝꯕ ꯃꯤꯅꯨꯡꯁꯤꯁꯨ ꯃꯤꯒꯤ ꯂꯣꯏꯅ ꯃꯍꯨꯠ ꯁꯤꯟꯈ꯭ꯔꯅꯤ꯫ ꯑꯗꯣ ꯑꯩꯅ ꯅꯪ ꯀꯥꯎꯗ꯭ꯔꯗꯤ ꯌꯥꯔꯦꯗ꯫ ꯅꯤꯁꯤꯇꯥꯗꯤ ꯃꯥꯗꯤ ꯃꯔꯥꯏꯕꯛ ꯌꯥꯝ ꯐꯩ꯫ ꯆꯝꯆꯥꯁꯨ ꯅꯨꯡꯉꯥꯏꯅ ꯍꯤꯡꯒꯅꯤ꯫ ꯅꯪ ꯂꯩꯇ꯭ꯔꯕꯅꯤꯅ ꯃꯥꯁꯨ ꯅꯨꯡꯉꯥꯏꯅ ꯂꯩꯖꯈ꯭ꯔꯁꯅꯨꯀꯣ ꯇꯥꯝꯆꯥ꯫" ꯄꯥꯟꯊꯣꯏ ꯅꯣꯛꯐꯦꯠ ꯇꯧꯔꯛꯏ꯫ ꯃꯃꯤꯠꯇꯣ ꯑꯃꯨꯛꯇꯪ ꯀꯨꯞꯂꯛꯄꯗ ꯈꯪꯇꯥ ꯇꯥꯔꯛꯈꯤꯕ ꯃꯔꯤꯛ ꯆꯥꯎꯕ ꯄꯤꯔꯥꯡꯗꯨꯁꯨ ꯃꯥ ꯎꯏ꯫ ꯃꯗꯨ ꯎꯔꯒ ꯍꯦꯟꯅ ꯑꯗꯨꯝ ꯃꯀꯥ ꯐꯣꯡꯂꯛꯏ ꯃꯥꯏꯊꯣꯡꯒꯤ ꯃꯤꯅꯣꯛ꯫ ꯍꯧꯖꯤꯛꯁꯨ ꯑꯀꯥꯎꯕ ꯂꯩꯇ꯭ꯔꯤ ꯅꯪꯕꯨ ꯃꯁꯤꯅ ꯑꯄꯦꯟꯕ ꯑꯣꯏꯍꯧꯔꯦ ꯃꯆꯜ ꯃꯥꯒꯤꯗꯤ꯫ ꯏꯆꯜꯅ ꯍꯪꯉꯤ, "ꯀꯩꯗꯧꯔꯒꯦ?" "ꯀꯩꯝ ꯇꯧꯗꯦ꯫ ꯂꯥꯛꯑꯣ ꯆꯪꯉꯁꯤ꯫" ꯑꯅꯤꯗꯨꯁꯨ ꯆꯪꯃꯤꯟꯅꯈꯤ꯫ ꯅꯨꯃꯤꯠꯇꯨꯒꯤ ꯅꯨꯃꯤꯗꯥꯡꯅꯤ꯫ ꯑꯍꯤꯡ ꯅꯣꯡꯌꯥꯏ ꯃꯇꯝ ꯌꯧꯁꯤꯜꯂꯛꯂꯕ ꯃꯇꯥꯡꯅꯤ꯫ ꯁꯤꯡꯌꯥꯜꯒꯤ ꯃꯪꯂꯥꯟꯗ ꯉꯁꯤ ꯎꯈꯤꯗ꯭ꯔꯕ ꯀꯨꯏꯔꯕ ꯁꯛꯇꯝ ꯑꯃꯅ ꯃꯣꯃꯣꯟ ꯅꯣꯛꯂꯔꯤ꯫ ꯃꯥꯕꯨ ꯀꯥꯎꯊꯣꯛꯈꯤꯗꯧꯔꯦ ꯈꯟꯗꯨꯅ ꯀꯥꯏꯍꯧꯒꯦ ꯂꯥꯛꯂꯤꯕ꯭ꯔꯥ ꯃꯅꯥꯛꯇ? ꯁꯤꯡꯌꯥꯜ ꯇꯨꯝꯂꯝꯕꯗꯒꯤ ꯃꯤꯀꯞ ꯐꯠ ꯊꯣꯔꯛꯏ꯫ "ꯀꯔꯤꯅꯣ ꯑꯩꯅ ꯃꯪꯂꯨꯔꯤ ꯃꯪ ꯑꯁꯤꯗꯤ?" ꯈꯟꯗꯨꯅ ꯃꯃꯥꯏꯗꯨ ꯃꯈꯨꯠꯇꯨꯅ ꯅꯥꯟꯊꯩ꯫ ꯁꯣꯔꯗꯨ ꯇꯅꯤꯛ ꯇꯅꯤꯛ ꯍꯣꯜꯂꯛꯏ꯫ ꯅꯤꯡꯁꯤꯡꯂꯅꯨ ꯌꯥꯗ꯭ꯔꯕ ꯁꯛꯇꯝꯗꯨ ꯃꯔꯤ ꯃꯔꯤ ꯎꯔꯛꯏ꯫ "ꯃꯪꯂꯥꯟꯅꯤ, ꯅꯪꯗꯤ ꯑꯩꯒꯤ ꯃꯪꯂꯥꯟꯒꯤ ꯃꯃꯤꯅꯤ꯫ ꯃꯃꯤ ꯅꯪꯅ ꯃꯨꯠ ꯅꯥꯏꯗꯅ ꯂꯩꯔꯤꯉꯩ ꯑꯩꯒꯤ ꯊꯃꯣꯏꯅ ꯅꯪꯕꯨ ꯀꯔꯝ ꯀꯥꯎꯔꯁꯤꯒꯦ? ꯅꯣꯡꯏꯜꯒꯨꯝ ꯑꯩꯒꯤ ꯊꯃꯣꯏꯅꯗꯤ ꯅꯪꯕꯨ ꯑꯗꯨꯃꯛ ꯅꯨꯡꯁꯤꯈꯤ꯫ ꯊꯥꯖꯒꯨꯝ ꯅꯪꯅ ꯂꯥꯞꯅ ꯑꯩꯅ ꯂꯥꯝꯕ ꯐꯪꯍꯟꯗꯕꯅ ꯑꯩꯗꯤ ꯅꯨꯡꯁꯤꯕꯒꯤ ꯋꯥꯔꯤꯕꯨ ꯃꯪꯂꯥꯟ ꯑꯗꯨꯃꯛ ꯑꯣꯏꯍꯜꯂꯝꯃꯤ꯫ ꯃꯪꯂꯨꯔꯤꯕ ꯃꯪꯂꯥꯟ ꯈꯨꯗꯤꯡꯗꯅ ꯑꯩꯒꯤ ꯑꯣꯏꯕ ꯅꯪꯁꯦ ꯃꯤꯀꯞ ꯊꯣꯔꯛꯄ ꯇꯥꯏꯕꯪꯗꯅ ꯂꯩꯔꯝꯗ꯭ꯔꯕꯣꯏ ꯅꯪꯗꯤ ꯑꯩꯒꯤ ꯃꯤꯠꯃꯥꯡꯗ꯫ ꯑꯁꯦꯡꯕ ꯅꯨꯡꯁꯤꯕ ꯑꯣꯏꯈꯤꯕꯅ ꯅꯪ ꯑꯩꯒꯤ ꯋꯥꯔꯤ ꯄꯤꯔꯝꯂꯦ ꯅꯪꯅ ꯈꯨꯗꯣꯜ, ꯑꯔꯣꯏꯕ ꯅꯨꯡꯁꯤ ꯈꯨꯗꯣꯜ ꯑꯣꯏꯅ ꯄꯤꯔꯥ꯫ ꯊꯃꯣꯏꯅꯗꯤ ꯏꯟꯊꯣꯛꯈꯤꯗꯦ ꯅꯪꯕꯨ ꯃꯤꯀꯨꯞ ꯑꯃ, ꯄꯨꯟꯁꯤꯅꯗꯤ ꯅꯥꯊꯩꯗꯨꯅ ꯆꯠꯂꯤ ꯑꯩꯒꯤ ꯂꯝꯕꯤ ꯑꯃꯗ꯫ ꯅꯪꯁꯨ ꯆꯠꯈꯤ ꯑꯩꯕꯨ ꯊꯥꯗꯣꯛꯇꯨꯅ, ꯑꯩꯁꯨ ꯆꯠꯂꯤ ꯑꯅꯧꯕ ꯂꯝꯕꯤꯗ꯫ ꯅꯪ ꯑꯩ ꯆꯠꯃꯤꯟꯅꯈꯤꯕ ꯃꯜꯂꯕ ꯂꯝꯕꯤ ꯇꯝꯍꯧꯔꯦ ꯃꯥꯁꯨ ꯉꯁꯤꯗꯤ꯫ ꯍꯪꯒꯠꯅ ꯄꯥꯔꯨꯕꯗ ꯋꯥꯔꯤ ꯑꯩꯒꯤ ꯄꯨꯟꯁꯤꯒꯤ ꯊꯦꯡꯅꯔꯨꯏ ꯂꯃꯥꯏ ꯑꯃ ꯅꯍꯣꯡꯅꯅ ꯅꯪꯒꯤ ꯃꯃꯤꯡ ꯌꯥꯎꯕ ꯂꯃꯥꯏ꯫ ꯅꯪꯒꯤ ꯑꯩꯒꯤ ꯋꯥꯔꯤ ꯏꯔꯝꯕ ꯂꯃꯥꯏ ꯃꯨꯊꯠꯄꯁꯨ ꯌꯥꯗ, ꯏꯁꯤꯟꯕꯁꯨ ꯌꯥꯗ꯫ ꯃꯆꯨ ꯑꯃꯗꯤ ꯁꯪꯂꯝꯂꯤ ꯅꯪꯅ ꯊꯃꯣꯏꯗ, ꯅꯪꯕꯨ ꯅꯨꯡꯁꯤꯈꯤ ꯈꯪꯅꯕ ꯃꯆꯨ꯫ ꯑꯣꯏꯍꯧꯔꯦ ꯁꯤꯊꯔꯕ ꯃꯆꯨ ꯑꯃ, ꯃꯃꯤ ꯁꯥꯝꯈꯤꯗ꯭ꯔ ꯃꯤꯄꯥꯏꯖꯩ꯫ ꯑꯁꯤꯠ ꯑꯋꯥꯟ ꯊꯥꯒꯤ ꯅꯣꯡꯂꯩꯅ ꯂꯦꯡꯂꯤ ꯄꯥꯜꯂꯤꯕ ꯈꯨꯗꯤꯡꯃꯛꯄꯨ ꯍꯨꯝꯗꯨꯅ ꯄꯨꯈ꯭ꯔꯕꯁꯨ, ꯑꯩꯒꯤ ꯊꯃꯣꯏꯗ ꯍꯛꯇꯨꯅ ꯊꯝꯈ꯭ꯔꯕ ꯅꯪꯒꯤ ꯁꯛꯇꯝꯁꯤꯃꯗꯤ ꯀꯩꯗꯧꯅꯨꯡꯗ ꯍꯨꯝꯗꯣꯛꯄ ꯉꯝꯂꯣꯏꯌꯦ ꯇꯝꯆꯥ꯫ ꯅꯪꯅ ꯇꯥꯏꯕꯪꯗ ꯑꯩꯒꯤ ꯃꯥꯡꯗ ꯇꯁꯦꯡ ꯇꯁꯦꯡꯅ ꯂꯦꯞꯇꯨꯅ ꯑꯩꯕꯨ ꯅꯪꯅ ꯅꯨꯡꯁꯤ, ꯅꯨꯡꯁꯤꯌꯦ ꯍꯥꯏꯒꯗꯕꯗꯣ ꯑꯩꯒꯤꯗꯤ ꯃꯄꯣꯛꯁꯤꯗ ꯃꯪꯂꯥꯟ ꯑꯗꯨꯃꯛ ꯑꯣꯏꯍꯧꯔꯦꯀꯣ꯫ ꯁꯤꯡꯌꯥꯜ ꯁꯣꯔꯗꯣ ꯑꯃꯨꯛꯇꯪ ꯆꯥꯅꯤꯡ ꯇꯥꯅ ꯍꯣꯟꯗꯣꯛꯂꯒ ꯃꯣꯟ ꯃꯌꯥꯗ ꯂꯩꯔꯤꯕ ꯃꯣꯕꯥꯏꯜꯗꯨ ꯂꯧꯈꯠꯂꯒ ꯄꯨꯡ ꯀꯌꯥ ꯇꯥꯔꯦ ꯍꯥꯏꯅ ꯌꯦꯡꯉꯤ꯫ ꯄꯨꯡ 12 ꯈꯔ ꯍꯦꯜꯂꯝꯃꯤ꯫ ꯍꯧꯖꯤꯛ ꯐꯥꯎꯕ ꯆꯤꯡꯈꯩꯂꯦꯝꯕꯗꯨ ꯀꯣꯜ ꯂꯥꯏꯟꯗ ꯂꯩꯔꯝꯃꯤ꯫ ꯍꯧꯖꯤꯛ ꯐꯥꯎꯕ ꯀꯣꯜ ꯇꯠꯂꯝꯗꯕꯗꯨꯗ ꯁꯤꯡꯌꯥꯜꯗꯨ ꯇꯨꯃꯤꯟ ꯉꯥꯏꯍꯥꯛ ꯌꯦꯡꯉꯤ꯫ ꯃꯣꯕꯥꯏꯜ ꯁ꯭ꯀ꯭ꯔꯤꯟꯗꯨ ꯑꯣꯐ ꯇꯧꯗꯨꯅ ꯍꯥꯟꯅꯒꯨꯝ ꯃꯐꯝꯗ ꯊꯝꯈ꯭ꯔꯦ꯫ ꯑꯗꯨꯒ ꯃꯥꯁꯨ ꯑꯃꯨꯛ ꯍꯟꯅ ꯇꯨꯝꯊꯕ ꯊꯦꯝꯈ꯭ꯔꯦ꯫ ꯃꯇꯝꯅ ꯁꯨꯝ ꯑꯁꯨꯝ ꯍꯧꯖꯤꯟꯈꯤꯕꯒ ꯂꯣꯏꯅꯅ ꯆꯤꯡꯈꯩꯂꯦꯝꯕ ꯑꯃꯗꯤ ꯁꯤꯡꯌꯥꯜꯒꯤ ꯂꯨꯍꯣꯡꯕꯒꯤ ꯃꯇꯝꯁꯨ ꯂꯦꯞꯂꯝꯃꯤ꯫ ꯆꯤꯡꯈꯩꯂꯦꯝꯕꯁꯨ ꯃꯌꯨꯝꯗ ꯑꯃꯨꯛ ꯍꯟꯕ ꯇꯥꯔꯦ꯫ ꯆꯠꯂꯝꯗꯥꯏꯗꯨꯗ ꯁꯤꯡꯌꯥꯜꯒ ꯎꯅꯩ꯫ ꯆꯤꯡꯈꯩꯂꯦꯝꯕꯅ ꯅꯣꯛꯃꯤ ꯅꯣꯛꯃꯤ ꯇꯧꯗꯨꯅ, "ꯂꯨꯍꯣꯡꯕ ꯅꯨꯃꯤꯠꯇ ꯑꯃꯨꯛ ꯎꯅꯔꯁꯤ꯫" "ꯑꯃꯨꯛ ꯀꯞꯇꯣꯏꯔꯣ?" "ꯏꯁ, ꯏꯁ ꯅꯠꯇꯦ꯫ ꯂꯦꯝꯕ꯫" ꯁꯤꯡꯌꯥꯜ ꯁꯣꯔꯗꯨ ꯁꯥꯡꯅ ꯍꯣꯟꯗꯣꯛꯂꯒ ꯇꯨꯃꯤꯟ ꯑꯃꯨꯛ ꯂꯩꯈꯤ꯫ ꯆꯤꯡꯈꯩꯂꯦꯝꯕꯅ ꯑꯃꯨꯛ ꯃꯈꯥ ꯇꯥꯏ, "ꯀꯩꯗꯧꯔꯒꯦ?" ꯀꯩꯝ ꯇꯧꯗꯦ꯫" "ꯍꯥꯏꯖꯤꯟꯅꯅꯨ꯫ ꯍꯥꯏꯅꯤꯡꯉꯤꯗꯣ ꯍꯥꯏꯔꯣ꯫" "ꯂꯨꯍꯣꯡꯉꯝꯗꯥꯏꯗ ꯎꯅꯕꯁꯦ ꯐꯠꯇꯦ ꯍꯥꯏꯅꯕꯅꯤ꯫" "ꯑꯗꯨ ꯅꯠꯇꯦ꯫" "ꯀꯔꯤꯕꯣ?" "ꯋꯥ꯫" "ꯀꯩꯝ ꯂꯩꯇꯦ꯫" "ꯐꯔꯦ꯫" "ꯉꯁꯤꯗꯤ ꯌꯥꯝ ꯂꯦꯝꯃꯤꯅ꯫" "ꯑꯩꯕꯣ?" "ꯈꯪꯗꯦ꯫" "ꯏꯁ꯫" "ꯂꯦꯝꯈ꯭ꯔꯦ꯫" "ꯀꯔꯤꯕꯣ?" "ꯅꯪ꯫" "ꯑꯩ?" "ꯅꯪꯒꯤ ꯅꯇꯧꯁꯦ꯫" "ꯅꯪꯅꯅꯤ꯫" "ꯑꯣ꯫" "ꯅꯪꯅ ꯂꯝ ꯍꯦꯜꯂꯤꯈꯩ ꯑꯩꯁꯨ ꯂꯦꯝꯗꯕ ꯏꯇꯧ ꯎꯠꯂꯛꯀꯅꯤ꯫ ꯅꯪꯅ ꯍꯥꯏꯕ ꯏꯜꯂꯤꯈꯩ ꯑꯩꯁꯨ ꯂꯦꯝꯗꯕ ꯏꯇꯧ ꯎꯠꯂꯛꯑꯣꯏ꯫ ꯅꯪꯅ ꯑꯩꯕꯨ ꯊꯥꯖꯔꯤꯈꯩ ꯑꯩ ꯅꯪꯒꯤꯗꯃꯛ ꯉꯝꯂꯣꯏꯗꯕ ꯑꯝꯇ ꯂꯩꯇꯦ꯫ ꯑꯗꯨꯒ ꯅꯪꯅ ꯑꯩꯕꯨ ꯊꯥꯖꯗ꯭ꯔꯀꯥꯟ ꯑꯩꯁꯨ ꯏꯇꯧ ꯀꯌꯥ ꯍꯣꯡꯂꯛꯀꯅꯤ꯫ ꯅꯪꯅ ꯑꯩꯒꯤ ꯅꯨꯡꯁꯤꯕꯁꯤ ꯈꯪꯕꯤꯗ꯭ꯔꯕ ꯑꯩ ꯁꯤꯅꯤꯡꯕ ꯐꯥꯎꯒꯅꯤ꯫" ꯍꯥꯏꯔꯛꯂꯤꯕ ꯋꯥꯍꯩꯗꯨꯗ ꯁꯤꯡꯒꯦꯜ ꯀꯔꯤꯕꯨ ꯈꯟꯕ, ꯃꯈꯨꯠꯇꯨꯅ ꯅꯨꯄꯥ ꯃꯥꯒꯤ ꯆꯤꯟꯕꯥꯜꯗꯨꯗ ꯐꯠ ꯊꯝꯗꯨꯅ, "ꯍꯥꯏꯒꯅꯨ꯫ ꯃꯇꯨꯡꯗ ꯅꯪ ꯃꯗꯨꯒꯤ ꯋꯥꯍꯩꯗꯣ ꯑꯃꯨꯛ ꯍꯟꯅ ꯍꯥꯏꯒꯅꯨ꯫ ꯑꯩ ꯊꯥꯗꯣꯛꯂꯒ ꯅꯪ ꯁꯤꯕ ꯌꯥꯔꯣꯏ꯫ ꯑꯩꯁꯦ ꯌꯥꯝ ꯋꯥꯍꯧꯅꯤ꯫" ꯆꯤꯡꯈꯩꯂꯦꯝꯕ ꯅꯣꯛꯐꯦꯠ ꯇꯧꯗꯨꯅ ꯅꯨꯄꯤ ꯃꯥꯕꯨ ꯌꯥꯝ ꯅꯨꯡꯁꯤꯅ ꯌꯦꯡꯉꯤ꯫ ꯑꯗꯨꯒ ꯅꯨꯄꯥ ꯃꯥꯒꯤ ꯌꯦꯠ ꯊꯪꯕ ꯈꯨꯠꯅ ꯅꯨꯄꯤꯗꯨꯒꯤ ꯈꯨꯠ ꯑꯗꯨ ꯄꯥꯏꯁꯤꯜꯂꯤ꯫ ꯊꯥꯖꯕ ꯄꯤꯕ ꯃꯇꯧꯗ ꯇꯞꯅ ꯍꯥꯏꯔꯛꯏ, "ꯑꯩꯒꯤꯗꯃꯛ ꯃꯤꯄꯥꯏꯕ ꯐꯥꯎꯔꯤꯕ ꯊꯃꯣꯏꯗꯨꯅꯤ ꯑꯩꯅ ꯌꯥꯝ ꯀꯜꯂꯛꯆꯔꯤꯁꯦ꯫ ꯉꯁꯤ ꯅꯪꯅ ꯑꯩꯉꯣꯟꯗ ꯎꯠꯂꯤꯕ ꯅꯇꯧꯁꯦ ꯅꯨꯡꯁꯤꯕꯒꯤ ꯃꯅꯨꯡ ꯆꯜꯂꯤ꯫ ꯃꯄꯣꯛꯁꯤꯗ ꯅꯪꯕꯨ ꯊꯥꯗꯣꯛꯇꯨꯅ ꯆꯠꯀꯗꯕ ꯅꯪꯒꯤ ꯃꯥꯟꯖ ꯅꯠꯇꯦ, ꯈꯪꯗ꯭ꯔꯕꯣ? ꯌꯥꯝ ꯅꯨꯡꯁꯤꯈꯤꯕꯒꯤ ꯋꯥꯔꯣ?" ꯍꯟꯗꯛꯃꯨꯛꯇꯤ ꯁꯤꯡꯒꯦꯜ ꯅꯣꯛꯅꯤꯡꯂꯛꯏ꯫ ꯃꯥ ꯏꯀꯥꯏꯕꯁꯨ ꯐꯥꯎꯔꯛꯏ꯫ ꯅꯣꯛꯅꯤꯡꯕꯗꯨ ꯎꯠꯊꯣꯛꯂꯨꯕꯅ ꯍꯦꯟꯅ ꯏꯀꯥꯏꯔꯕ ꯅꯨꯄꯤꯗꯨ ꯁꯥꯎꯁꯤꯟꯅꯗꯨꯅ ꯄꯩꯔꯞ ꯌꯦꯡꯂꯛꯏ꯫ ꯑꯗꯨꯒ ꯃꯆꯤꯟꯗꯨ ꯄꯣꯝꯊꯣꯛꯂꯒ, ꯆꯤꯡꯈꯩꯂꯦꯝꯕꯁꯨ ꯃꯨꯟꯅ ꯌꯦꯡꯂꯒ, "ꯏꯁ, ꯑꯣꯏꯅꯔꯤꯕ? ꯏꯀꯥꯏꯔꯤꯕ? ꯑꯁ! ꯐꯔꯦꯁꯦ, ꯆꯪꯉꯣ ꯌꯨꯝꯗ꯫ ꯑꯩꯁꯨ ꯆꯠꯅꯕ ꯇꯧꯔꯗꯧꯅꯤ꯫ ꯐꯖ ꯂꯩꯌꯨꯀꯣ꯫" "ꯍꯣꯏ꯫" "ꯑꯣ, ꯀꯩꯗꯧꯔꯒꯦ? ꯉꯁꯥꯏꯈꯩꯅ ꯏꯀꯥꯏ ꯁꯤꯟꯅꯔꯒ ꯆꯠꯂꯒꯦ ꯍꯥꯏꯔꯒ ꯈꯨꯝꯕ?" ꯁꯤꯡꯒꯦꯜ ꯅꯣꯛꯐꯦꯠ ꯇꯧꯏ꯫ "ꯆꯪꯉꯒꯦ꯫" "ꯌꯥꯝ ꯆꯪꯅꯤꯡꯉꯤꯔꯣ?" "ꯅꯠꯇꯦꯃꯤ꯫" "ꯑꯩꯒ ꯑꯗꯨꯝ ꯋꯥꯔꯤ ꯁꯥꯟꯅꯔꯒ ꯂꯩꯅꯤꯡꯉꯤꯔꯣ ꯑꯗꯨꯒ?" ꯏꯁ, ꯌꯥꯔꯦ, ꯐꯥꯒꯤ ꯇꯧꯕꯅꯤ, ꯆꯪꯉꯨ꯫" "ꯍꯣꯏ꯫" ꯁꯤꯡꯍꯦꯜꯁꯨ ꯆꯪꯂꯒꯦ ꯍꯥꯏꯔꯝꯗꯨꯅ ꯆꯪꯈ꯭ꯔꯦ꯫ ꯆꯤꯡꯈꯩꯂꯦꯝꯕ ꯅꯨꯄꯤꯗꯨꯅ ꯆꯪꯈꯤꯕꯗꯨ ꯉꯥꯏꯍꯥꯛ ꯅꯣꯛꯃꯤ ꯅꯣꯛꯃꯤ ꯌꯦꯡꯗꯨꯅ ꯂꯩꯍꯧꯏ꯫ ꯑꯗꯨꯒ ꯃꯥꯁꯨ ꯑꯗꯨꯝ ꯍꯟꯈ꯭ꯔꯦ꯫ ꯃꯊꯪꯒꯤ ꯅꯨꯃꯤꯠꯅꯤ꯫ ꯅꯣꯡꯏꯟꯒ ꯆꯅꯨꯒꯗꯨ ꯉꯁꯤꯗꯤ ꯁꯤꯡꯍꯦꯜꯍꯣꯏꯗ ꯂꯥꯛꯏ꯫ ꯅꯣꯡꯏꯟꯅ ꯁꯛꯍꯦꯟꯍꯣꯏ ꯃꯃꯥꯍꯣꯏꯒ ꯋꯥꯔꯤ ꯁꯥꯗꯨꯅ ꯐꯝꯈ꯭ꯔꯦ꯫ ꯑꯗꯨꯒ ꯆꯅꯨꯅ ꯁꯤꯡꯍꯦꯜꯒꯤ ꯀꯥꯗ ꯆꯪꯂꯛꯏ꯫ ꯀꯥ ꯃꯅꯨꯡꯗꯨꯗ ꯁꯤꯡꯍꯦꯜꯒ ꯃꯅꯝꯃꯒ ꯐꯤ ꯃꯆꯨ ꯈꯔ ꯈꯜꯂꯝꯃꯤ꯫ ꯆꯅꯨꯅ ꯄ꯭ꯔꯞ ꯄ꯭ꯔꯞ ꯆꯪꯁꯤꯟꯗꯨꯅ, "ꯌꯥꯝ ꯈꯜꯂꯤꯀꯣ?" ꯅꯤꯡꯊꯤꯕꯤꯅ, "ꯍꯩꯃꯥ, ꯆꯅꯨ!" "ꯍꯥꯎ ꯏꯅꯝꯃ꯫" "ꯗꯥ ꯅꯣꯡꯏꯟꯒ ꯂꯥꯛꯏꯔꯣ?" "ꯎꯝ꯫" "ꯅꯪ ꯑꯝꯇ ꯈꯜꯂꯨꯁꯦ, ꯏꯅꯝꯃ ꯆꯥ ꯂꯣꯜꯂꯨꯒꯦ꯫" ꯅꯤꯡꯊꯤꯕꯤ ꯊꯣꯛꯈꯤ꯫ ꯁꯤꯡꯍꯦꯜ ꯇꯞꯅ, "ꯆꯅꯨ꯫" "ꯏꯅꯝꯃ ꯀꯧ ꯑꯩꯉꯣꯟꯗ꯫" "ꯏꯁ, ꯋꯥꯊꯤ ꯌꯥꯝ ꯉꯥꯡꯅꯨ꯫ ꯇꯥꯃꯣꯆꯧꯒ ꯑꯩꯈꯣꯏ ꯇꯥꯃꯣꯒ ꯃꯃꯥꯟꯅꯕ ꯑꯣꯏꯕꯅꯤꯅ ꯏꯅꯝꯃ ꯏꯕꯥꯅꯤꯁꯨ ꯏꯃꯥꯟꯅꯕꯤ ꯇꯥꯔꯦ꯫" "ꯄꯦꯜꯂꯦꯍꯦ꯫ ꯀꯩ ꯃꯆꯨ ꯈꯜꯂꯒꯦ?" "ꯈꯪꯗꯦ, ꯂꯣꯏꯅ ꯐꯖꯩ꯫" "ꯁꯪꯕꯥꯟꯅꯕꯁꯦ ꯁꯤ ꯇꯧꯔꯣ, ꯁꯤ ꯄꯛꯀꯅꯤ ꯅꯉꯣꯟꯗ꯫" "ꯑꯁꯦꯡꯕꯒꯤꯔꯣ?" "ꯍꯣꯏ ꯍꯥꯏ ꯋꯥꯅꯤ꯫ ꯑꯁꯤ ꯌꯥꯝ ꯄꯛꯆꯗꯣꯏ ꯅꯉꯣꯟꯗ꯫" "ꯍꯣꯏ, ꯑꯩꯁꯨ ꯄꯥꯝꯃꯤꯁꯤ꯫" "ꯉꯁꯤꯗꯤ ꯅꯣꯏꯗ ꯆꯥꯛ ꯆꯥꯔꯒ ꯍꯟꯈ꯭ꯔꯗꯧꯅꯤ꯫" "ꯑꯗꯨ ꯍꯥꯏꯗ꯭ꯔꯁꯨ ꯑꯗꯨꯝ ꯄꯤꯖꯗꯧ ꯂꯩꯔꯕꯅꯤ ꯏꯕꯦꯝꯃ꯫" "ꯑꯣ, ꯍꯥꯟꯅ ꯍꯥꯏꯖꯍꯧꯔꯤꯕ꯫ ꯑꯗꯣ ꯀꯩꯗꯧꯔꯒꯦ? ꯄꯥꯟꯊꯣꯏ ꯍꯣꯏꯗꯤ ꯀꯃꯥꯏꯅ ꯇꯧꯔꯝꯒꯅꯤ? ꯑꯩ ꯂꯨꯍꯣꯡꯗꯣꯔꯤꯁꯦ ꯃꯣꯏ ꯈꯪꯖꯥꯠꯂꯥ? ꯄꯥꯎ ꯇꯥꯔꯝꯕꯁꯨ ꯌꯥꯏ꯫ ꯑꯩꯁꯦ ꯀꯩ ꯑꯣꯏꯅ ꯈꯜꯂꯝꯅꯤ?" "ꯀꯩ ꯈꯟꯗꯧꯔꯤꯒꯦ? ꯅꯪꯁꯦ ꯂꯩꯁꯥꯕꯤꯅꯤ, ꯍꯧꯖꯤꯛꯅ ꯂꯨꯍꯣꯡꯗꯧꯔꯕꯤ꯫ ꯁꯤ ꯃꯣꯏ ꯀꯩꯅꯣ ꯈꯟꯕꯅꯦ ꯈꯜꯂꯕꯗ꯫" "ꯆꯅꯨ꯫" "ꯁꯤꯡꯍꯦꯜ, ꯌꯥꯝ ꯏꯃꯣꯁꯅꯦꯜ ꯑꯣꯏꯔꯛꯀꯅꯨꯀꯣ꯫ ꯍꯧꯖꯤꯛ ꯑꯗꯨꯒꯤ ꯃꯇꯝ ꯅꯠꯇꯦ꯫" "ꯑꯩ ꯋꯥꯈꯜꯁꯦ ꯌꯥꯝ ꯆꯔꯥꯡꯅꯩ꯫" "ꯈꯜꯂꯨꯔꯅꯨ ꯍꯥꯏꯕ꯫ ꯅꯪꯁꯨ ꯌꯦꯡꯉꯨ, ꯑꯩꯅ ꯅꯪ ꯑꯣꯏꯔꯝꯂꯁꯨ ꯈꯟꯗꯕ ꯉꯝꯒꯗ꯭ꯔꯥ?" "ꯐꯔꯦꯁꯦ, ꯇꯣꯛꯑꯣ꯫ ꯂꯨꯍꯣꯡꯕ ꯕꯥꯔꯇꯣꯟ ꯇꯧꯗꯣꯏ ꯑꯣꯏꯔꯝꯒꯅꯤ꯫ ꯇꯧꯗ꯭ꯔꯗꯤ ꯑꯩ ꯎꯔꯒ ꯏꯃꯥꯗꯣ ꯌꯥꯝ ꯀꯞꯀꯅꯤ꯫ ꯀꯩꯗꯤ ꯎꯄꯥꯏ ꯂꯩ? ꯑꯩꯁꯦ ꯄꯨꯛꯅꯤꯡ ꯌꯥꯝ ꯆꯦꯠꯇꯕ꯭ꯔꯥ?" "ꯑꯗꯨꯃꯥꯏꯅꯅꯦ ꯑꯗꯨꯝ ꯆꯣꯏꯉꯥ ꯉꯥꯡ ꯂꯩꯔꯒꯦ ꯍꯥꯏꯕ꯭ꯔꯣ ꯅꯪ? ꯆꯣꯏꯉꯥ ꯉꯥꯡꯒ ꯂꯩꯔꯒꯦ ꯍꯥꯏꯕ꯭ꯔꯕ? ꯐꯔꯦꯁꯦ, ꯇꯣꯛꯑꯒꯦ꯫ ꯑꯗꯨꯅꯤꯗꯅ꯫" ꯁꯣꯝ ꯅꯨꯄꯥ ꯃꯌꯨꯝꯗꯁꯨ ꯌꯨꯝ ꯀꯩ ꯂꯣꯏꯁꯤꯟꯕ ꯂꯥꯛꯅꯔꯤ꯫ ꯇꯧꯔꯤꯕ ꯃꯊꯧꯗꯨ ꯊꯣꯛ ꯊꯣꯛ ꯊꯣꯛꯇꯨꯅ ꯅꯤꯁꯤꯗꯨ ꯒꯦꯝ ꯑꯣꯏꯅ ꯀꯟꯅ ꯀꯥꯞꯈꯠꯂꯛꯏ꯫ ꯑꯁꯣꯝꯗ ꯊꯕꯛ ꯇꯧꯗꯨꯅ ꯂꯩꯔꯤꯕ ꯆꯤꯡꯈꯩꯂꯦꯝꯕꯅ ꯃꯊꯧꯗꯨ ꯇꯧꯅ ꯇꯧꯅ ꯀꯧꯔꯛꯏ, "ꯅꯤꯁꯤ, ꯅꯤꯁꯤ!" ꯅꯤꯁꯤꯅ ꯈꯨꯝꯂꯛꯇꯕꯗꯨꯗ ꯆꯤꯡꯈꯩꯂꯦꯝꯕꯅ ꯐꯠ ꯌꯦꯡꯂꯛꯏ꯫ ꯑꯣꯏꯔꯝꯂꯤ ꯃꯇꯧꯗꯨꯗ ꯁꯥꯎꯅꯤꯡꯂꯗꯨꯅ, "ꯅꯤꯁꯤ!" ꯅꯤꯁꯤ ꯊꯧꯋꯥ ꯁꯥꯗꯅ, "ꯃꯤꯅꯤꯠ 5ꯗ ꯉꯥꯏꯌꯨ꯫" ꯆꯤꯡꯈꯩꯂꯦꯝꯕ ꯁꯥꯎꯔꯛꯏ, "ꯍꯌꯣꯡ!" ꯅꯤꯁꯤ ꯏ ꯀꯥꯅ, "ꯑꯁ! ꯅꯪꯒ ꯍꯦꯛ ꯉꯥꯡꯅꯔꯤꯉꯩ ꯌꯥꯗ꯭ꯔꯦ꯫ ꯊꯕꯛ ꯇꯧꯔꯤꯔꯥ, ꯒꯦꯝ ꯀꯥꯞꯄꯤꯔꯥ ꯅꯪ? ꯑꯅꯤꯃꯛ꯫ ꯊꯕꯛ ꯌꯥꯎꯔꯣꯏꯗꯕꯩꯗꯤ ꯆꯠꯂꯣ, ꯅꯌꯨꯝ ꯆꯠꯂꯣ꯫ ꯀꯨꯁꯤ꯫ ꯑꯗꯩꯗꯤ ꯅꯪ ꯑꯄꯥꯏ ꯄꯣꯠꯅ ꯄꯣꯞ ꯊꯣꯝꯃꯛꯇꯣꯏꯅꯤ꯫ ꯃꯇꯝꯅ ꯀꯨꯏꯔꯛꯇ꯭ꯔꯀꯥꯟꯁꯤꯗ ꯊꯕꯛꯁꯤꯡꯁꯦ ꯈꯤꯇ ꯊꯨꯅ ꯂꯣꯏꯁꯤꯟꯁꯦꯅ ꯍꯥꯏꯕꯕꯨ꯫" ꯅꯤꯁꯤꯗꯨ ꯃꯥꯅ ꯊꯣꯛꯄ ꯑꯃ ꯍꯦꯛꯇ ꯈꯨꯝꯂꯛꯏ꯫ "ꯌꯥꯔꯦ ꯑꯣꯖꯥ, ꯃꯥꯅꯈꯩ ꯑꯁꯨꯛ ꯀꯨꯏ ꯃꯇꯝꯗ ꯌꯨꯝꯗ ꯍꯜꯂꯛꯀꯅꯤ ꯈꯪꯗꯈꯩ ꯅꯨꯄꯤ ꯂꯨꯝꯃ ꯂꯩꯔꯨꯔꯦ꯫ ꯍꯧꯖꯤꯛꯇꯗ ꯃꯥꯅ ꯑꯆꯨꯝꯕꯒ ꯁꯥꯗꯅ꯫ ꯌꯥꯝ ꯄꯛꯇꯦꯀꯣ, ꯌꯥꯝ ꯄꯛꯇꯦ꯫ ꯄꯛꯇꯦ ꯍꯥꯏꯁꯤꯅꯦ ꯑꯩꯅ꯫" ꯆꯤꯡꯈꯩꯂꯦꯝꯕꯁꯨ ꯁꯥꯎꯔꯪ ꯃꯥꯏꯔꯪ ꯇꯧꯏ꯫ "ꯑꯣ ꯐꯔꯦ, ꯄꯛꯇ꯭ꯔꯗꯤ ꯐꯔꯦ, ꯑꯩꯒꯤ ꯊꯕꯛꯅꯤ, ꯑꯩ ꯏꯊꯟꯗ ꯑꯗꯨꯝ ꯇꯧꯖꯒꯦ, ꯅꯣꯏ ꯀꯅꯥꯝ ꯌꯥꯎꯕꯤꯔꯅꯨ꯫ ꯇꯥꯕ ꯌꯥ ꯋꯥꯁꯨ ꯈꯔ ꯈꯔ ꯍꯥꯏꯅꯁꯤꯗ꯫ ꯊꯣꯛꯈ꯭ꯔꯣ ꯆꯠꯂꯣ, ꯊꯕꯛ ꯇꯧꯒꯦ꯫" ꯑꯗꯩꯗꯤ ꯀꯤꯟ ꯊꯤꯜꯂꯛꯇꯣꯏꯅꯤ ꯁꯤꯅ꯫ ꯁꯦꯁ, ꯃꯤ ꯃꯆꯥꯗꯤ ꯅꯨꯄꯤ ꯆꯦꯜꯂꯨꯕꯗꯒꯤ ꯕꯍꯨꯕꯂꯤ ꯑꯣꯜꯂꯝꯃꯦꯀꯣ꯫ ꯌꯥꯝ ꯀꯔꯦꯝꯅꯕꯕꯨ ꯅꯪ꯫ ꯀꯥꯏꯅꯁꯦ, ꯑꯩ ꯇꯧꯒꯦ꯫ ꯑꯣꯏꯁꯨ ꯑꯣꯏꯔꯣꯏꯗꯕꯗ꯫ ꯆꯠꯊꯣꯛ꯫ ꯑꯅꯤꯗꯨꯅ ꯑꯗꯨꯝꯅ ꯂꯩꯔꯤꯉꯩ ꯅꯤꯁꯤꯇꯥꯗꯨ ꯃꯊꯛꯇ ꯀꯥꯔꯛꯏ꯫ ꯃꯆꯟꯅꯨꯄꯤ ꯀꯥꯔꯛꯂꯤꯕꯗꯨ ꯎꯕꯗ ꯅꯤꯁꯤꯅ ꯍꯪꯉꯤ, "ꯀꯩꯗꯧꯔꯦ ꯅꯪꯅ ꯑꯃꯨꯛ? ꯂꯥꯛꯄ ꯌꯥꯗ꯭ꯔꯣ? ꯋꯥꯏ ꯌꯥꯝ ꯆꯤꯜꯂꯦ꯫" "ꯅꯪꯒꯤ ꯃꯅꯥꯛꯇ ꯂꯥꯛꯄ ꯅꯠꯇꯦ ꯑꯩꯈꯣꯏ, ꯃꯤ ꯗꯥ ꯂꯦꯝꯕꯒꯤ ꯃꯅꯥꯛꯇ ꯂꯥꯛꯄ꯫" ꯅꯤꯁꯤꯇꯥ ꯆꯤꯡꯈꯩꯂꯦꯝꯕꯗ ꯑꯃꯨꯛ ꯑꯣꯟꯁꯤꯟꯗꯨꯅ, "ꯀꯣ ꯗꯥ ꯂꯦꯝꯕ꯫" ꯆꯤꯡꯈꯩꯂꯦꯝꯕꯅ, "ꯆꯥ ꯂꯣꯟꯒꯦꯔꯥ ꯅꯪ?" "ꯎꯝ, ꯆꯠꯂꯣ꯫ ꯃꯤ ꯑꯃꯗ ꯄꯤꯊꯛꯑꯣ, ꯏꯕꯥꯅꯤ ꯊꯛꯁꯤ꯫" "ꯍꯣꯏ, ꯒ꯭ꯔꯤꯟ ꯇꯤ ꯑꯣꯏꯅ ꯂꯣꯟꯒꯦ꯫" "ꯍꯣꯏ꯫" ꯅꯤꯁꯤꯅ, "ꯑꯩꯗꯤ ꯒ꯭ꯔꯤꯟ ꯇꯤ ꯊꯛꯇꯦ꯫" ꯅꯤꯁꯤꯇꯥꯅ, "ꯏꯁ, ꯅꯪꯒꯤꯁꯨ ꯌꯥꯎꯗꯅ?" "ꯅꯃꯥꯏ ꯅꯦꯠꯂꯗꯤ꯫" ꯅꯤꯁꯤꯇꯥ ꯆꯤꯡꯈꯩꯂꯦꯝꯕꯗ ꯑꯣꯟꯁꯤꯜꯂꯒ, "ꯗꯥ ꯂꯦꯝꯕ꯫" ꯅꯤꯁꯤꯅ ꯑꯣꯏꯅ ꯀꯔꯦꯝꯅꯔꯛꯏ꯫ "ꯁꯤꯁ, ꯍꯥꯏꯗꯣꯛꯏꯕ? ꯆꯠꯂꯣ, ꯊꯥꯖꯤꯜꯂꯛꯀꯅꯤꯀꯣ꯫" ꯆꯤꯡꯈꯩꯂꯦꯝꯕꯅ, "ꯑꯉꯥꯡꯅ ꯀꯟ ꯁꯥꯕꯕꯨ ꯃꯈꯥꯗ ꯀꯥꯎꯊꯔꯗꯤ ꯍꯧꯖꯤꯛ꯫" ꯅꯤꯁꯤꯇꯥꯗꯨ ꯅꯤꯁꯤꯗ ꯃꯆꯤꯟ ꯄꯩꯊꯣꯛꯂꯒ ꯍꯥꯏꯔꯝꯗꯨꯅ ꯐꯠ ꯀꯨꯝꯊꯈ꯭ꯔꯦ꯫ ꯅꯤꯁꯤꯅ, "ꯌꯥꯝ ꯃꯥꯟꯅꯖꯩꯗ, ꯄꯛꯇꯕ ꯉꯥꯛꯇ꯫ ꯋꯥꯊꯤ ꯋꯥꯔꯦꯝ ꯉꯥꯡꯕꯒꯤ ꯃꯍꯨꯠ ꯊꯕꯛꯇꯣ ꯇꯧꯔꯗꯤꯅꯦ, ꯉꯁꯥꯏ ꯂꯣꯏꯔꯅꯤ꯫ ꯑꯦ, ꯍꯧꯖꯤꯛꯇ ꯅꯊꯟ ꯇꯧꯒꯦ ꯍꯥꯏꯈꯤꯗꯥꯏꯅꯦ? ꯌꯥꯎꯗꯕ ꯉꯝꯃꯗ꯭ꯔꯣ ꯑꯝꯇ? ꯑꯗꯨꯏꯒ ꯑꯩꯁꯨ ꯋꯥꯍꯪ ꯑꯃ ꯍꯪꯒꯦꯅꯦ꯫ ꯑꯩ ꯌꯥꯎꯗꯗꯤ ꯅꯊꯟ ꯇꯧꯕ ꯉꯝꯃꯗ꯭ꯔꯣ ꯅꯪꯁꯨ? ꯅꯪ ꯑꯗꯩꯗꯤ ꯅꯌꯥ ꯇꯦꯛꯇꯣꯏꯅꯦ꯫ ꯑꯣꯏꯔꯣꯏꯗ ꯋꯥꯗꯣ ꯉꯥꯡꯒꯅꯣ ꯕꯣꯟꯙꯨ꯫ ꯇꯥꯅꯤꯡꯗꯦꯕ ꯑꯩ꯫" ꯑꯁꯤ ꯍꯥꯏꯗꯨꯅ ꯊꯕꯛꯇꯨ ꯐꯠ ꯐꯠ ꯃꯥꯅ ꯑꯣꯏꯅ ꯂꯣꯏꯁꯤꯟꯅꯕ ꯇꯧꯔꯛꯏ꯫ ꯂꯨꯍꯣꯡꯕꯒꯤ ꯃꯇꯝꯅ ꯑꯁꯨꯝ ꯑꯁꯨꯝ ꯅꯛꯁꯤꯜꯂꯛꯏ꯫ ꯁꯤꯡꯉꯦꯜ ꯃꯥꯒꯤ ꯄꯨꯛꯅꯤꯡꯁꯨ ꯑꯁꯨꯝ ꯑꯁꯨꯝ ꯇꯥꯅꯤꯛꯂꯛꯏ꯫ ꯅꯨꯄꯥ ꯃꯌꯨꯝꯒꯤ ꯃꯤꯗꯤ ꯀꯔꯤꯕꯨ ꯍꯥꯏꯔꯨꯅꯤ, ꯃꯧ ꯂꯥꯛꯇꯧꯔꯦ ꯈꯟꯗꯅ ꯍꯔꯥꯎ ꯍꯔꯥꯎ ꯂꯩꯅꯔꯤꯕꯅꯤ꯫ ꯋꯥꯔꯣꯏꯄꯣꯠꯁꯨ ꯄꯨꯔꯦ, ꯉꯁꯤꯅ ꯁꯤꯡꯉꯦꯜ ꯑꯃꯗꯤ ꯂꯦꯝꯕꯒꯤ ꯍꯩꯖꯤꯡꯄꯣꯠ ꯅꯨꯃꯤꯠꯅꯤ꯫ ꯕꯥꯔꯇꯣꯟ ꯇꯧꯔꯕꯅꯤꯅ ꯂꯤꯛꯂꯥꯏ ꯁꯅꯥꯁꯨ ꯂꯥꯛꯏ꯫ ꯃꯊꯃꯣꯏ ꯑꯗꯨꯗ ꯁꯥꯎꯅꯤꯡꯕꯗꯤ ꯐꯥꯎꯔꯤꯕꯅꯤ꯫ ꯀꯩꯅꯥ ꯑꯣꯏꯒꯗꯧꯔꯤꯕ ꯁꯤꯡꯉꯦꯜꯒꯤ ꯀꯥꯗꯅꯤ ꯖꯥꯅꯨꯒꯤ ꯀꯥꯗ ꯂꯩꯃꯤꯟꯅꯔꯤ꯫ ꯅꯨꯄꯥ ꯃꯌꯨꯝꯒꯤ ꯃꯧ ꯈꯔꯁꯨ ꯆꯪꯂꯛꯏ꯫ ꯕꯣꯔ ꯃꯃꯥꯁꯨ ꯆꯪꯉꯛꯇꯨꯅ ꯃꯃꯧ ꯑꯣꯏꯒꯗꯧꯔꯤꯕ ꯃꯥꯒꯤ ꯃꯅꯥꯛꯇ ꯐꯝꯊꯗꯨꯅ, "ꯏꯕꯦꯝꯃ꯫" ꯁꯤꯡꯉꯦꯜꯁꯨ ꯇꯞꯅ ꯈꯨꯝꯃꯤ, "ꯏꯃꯥ꯫" ꯆꯤꯡꯈꯩ ꯂꯦꯝꯕꯒꯤ ꯃꯃꯥꯗꯨ ꯁꯤꯡꯉꯦꯜꯒꯤ ꯃꯀꯣꯛꯇ ꯅꯥꯜꯂꯒ, "ꯅꯨꯡꯁꯤꯈ꯭ꯔꯦꯗ ꯑꯩꯒꯤ ꯏꯃꯧꯁꯦ꯫" ꯁꯤꯡꯉꯦꯜ ꯏꯀꯥꯏꯅ ꯅꯣꯛꯐꯦꯠ ꯇꯧꯖꯩ꯫ ꯅꯨꯄꯤ ꯑꯃꯅ ꯑꯃꯨꯛ ꯍꯥꯏꯔꯛꯏ, "ꯍꯣ ꯏꯅꯝ ꯕꯤꯂꯥ, ꯅꯃꯧ ꯅꯨꯄꯤꯗꯣ ꯁꯝꯄꯣꯁꯀ ꯂꯣꯏꯅ ꯀꯥꯏꯕ ꯇꯥꯔꯦꯅꯦ꯫ ꯀꯦꯛ ꯀꯛꯀꯗꯕ, ꯐꯣꯇꯣ ꯀꯥꯞꯀꯗꯕ ꯌꯥꯝ ꯋꯥꯠꯂꯤꯌꯦ꯫" ꯕꯤꯂꯥꯗꯨ ꯅꯣꯛꯏ꯫ "ꯏꯍꯦ, ꯑꯩꯗꯤ ꯅꯨꯡꯁꯤꯃꯟꯈ꯭ꯔꯗꯅ ꯀꯥꯎꯔꯦꯗꯅ꯫" ꯃꯌꯥꯝ ꯋꯥ ꯉꯥꯡꯂꯤꯕꯗꯨꯗ ꯖꯥꯅꯨꯁꯨ ꯌꯥꯎꯁꯤꯜꯂꯛꯏ꯫ "ꯀꯩꯁꯨ ꯇꯧꯔꯣꯏ, ꯀꯩꯁꯨ ꯇꯧꯔꯣꯏ ꯏꯅꯦ꯫" ꯕꯤꯂꯥꯅ, "ꯍꯣꯏꯅꯦ, ꯇꯧꯔꯣꯏꯅꯦ꯫" ꯅꯨꯄꯥ ꯃꯌꯨꯝꯒꯤ ꯃꯧ ꯅꯍꯥ ꯑꯃꯃꯨꯛ ꯆꯪꯉꯛꯇꯨꯅ, "ꯍꯣꯏ ꯏꯅꯦ, ꯅꯃꯧ ꯅꯨꯄꯤꯒ ꯂꯩꯍꯧꯔꯒꯦꯔꯣ? ꯑꯍꯜꯁꯤꯡꯅ ꯆꯠꯂꯁꯤ ꯆꯠꯂꯁꯤꯅ ꯍꯥꯏꯅꯍꯧꯔꯦ꯫" "ꯍꯣ ꯍꯣꯏ꯫" ꯕꯤꯂꯥ ꯃꯃꯧ ꯅꯨꯄꯤꯗ ꯑꯃꯨꯛ ꯑꯣꯟꯁꯤꯟꯗꯨꯅ, "ꯏꯕꯦꯝꯃ, ꯏꯃꯥ ꯍꯣꯏ ꯆꯠꯂꯨꯈꯤꯒꯦꯀꯣ꯫" "ꯍꯣꯏ ꯏꯃꯥ꯫" ꯁꯦꯡꯈꯥꯎꯗꯒꯤ ꯁꯦꯜ ꯈꯔ ꯂꯧꯊꯣꯔꯛꯂꯒ, "ꯁꯦ, ꯁꯦ꯫" "ꯌꯥꯔꯅꯤ ꯏꯃꯥ, ꯀꯩꯗꯧꯅꯕ?" "ꯄꯥꯏꯌꯨ, ꯄꯥꯏꯌꯨ꯫ ꯏꯃꯥꯅꯅꯦ ꯅꯨꯡꯁꯤꯗꯅ ꯄꯤꯕꯅꯦ꯫ ꯁꯦꯅꯦ, ꯁꯦꯅꯦ꯫" ꯃꯗꯣꯝꯆꯥ ꯑꯃꯅ, "ꯂꯧꯁꯤꯜꯂꯨ, ꯂꯧꯁꯤꯜꯂꯨ, ꯅꯃꯥꯅ ꯅꯨꯡꯁꯤꯕꯒꯤ ꯄꯤꯔꯤꯅꯤ꯫ ꯑꯩꯅ ꯅꯗꯣꯝꯆꯥꯅꯤꯀꯣ꯫" "ꯍꯣꯏ ꯏꯟꯗꯣꯝꯆꯥ꯫" "ꯏꯃꯥ, ꯌꯥꯝꯃꯜꯂꯦ, ꯑꯃꯇꯪ ꯂꯧꯔꯒꯦ꯫" ꯕꯤꯂꯥ ꯃꯃꯧꯒꯤ ꯁꯦꯡꯒꯥꯎ ꯑꯗꯨꯗ ꯁꯦꯜꯗꯨ ꯀꯤꯠ ꯂꯥꯎꯅ ꯍꯦꯛ ꯅꯝꯁꯤꯜꯂꯒ, "ꯁꯦꯅꯦ, ꯁꯦꯅꯦ, ꯏꯃꯥ ꯍꯣꯏ ꯆꯠꯂꯨꯈꯤꯒꯦꯀꯣ꯫" "ꯏꯃꯥ꯫" ꯅꯨꯄꯥ ꯃꯌꯨꯝꯒꯤ ꯃꯤꯁꯨ ꯍꯟꯈꯤ, ꯀꯦꯛ ꯀꯛꯄꯁꯨ ꯂꯣꯏꯔꯦ꯫ ꯃꯃꯥꯟꯅꯕꯤꯁꯤꯡ ꯏꯃꯨꯡ ꯃꯅꯨꯡꯒ ꯐꯣꯇꯣꯁꯨ ꯀꯥꯞꯃꯤꯟꯅꯩ꯫ ꯑꯁꯨꯝ ꯇꯧꯅ ꯍꯩꯖꯤꯡꯄꯣꯠꯀꯤ ꯊꯧꯔꯝ ꯑꯗꯨꯁꯨ ꯂꯣꯏꯁꯤꯟꯈ꯭ꯔꯦ꯫ ꯏꯆꯜꯗꯨ ꯃꯈꯨꯠꯇ ꯑꯆꯥꯄꯣꯠ ꯈꯔ ꯄꯥꯏꯗꯨꯅ ꯄꯥꯟꯊꯣꯏ ꯍꯣꯏꯗ ꯆꯦꯜꯂꯛꯏ꯫ "ꯄꯥꯟꯊꯣꯏ! ꯄꯥꯟꯊꯣꯏ!" ꯄꯥꯟꯊꯣꯏ ꯊꯣꯔꯛꯏ꯫ ꯏꯆꯜꯅ ꯅꯣꯛꯁꯤꯜꯂꯤ꯫ ꯄꯥꯟꯊꯣꯏꯅ, "ꯀꯅꯥꯅ ꯀꯦꯕꯤꯔꯤꯕ?" ꯏꯆꯜꯅ, "ꯑꯩꯈꯣꯏ ꯆꯦꯅ꯫" ꯄꯥꯟꯊꯣꯏꯅ, "ꯂꯥꯛꯄ꯭ꯔꯣ?" "ꯆꯦ ꯁꯤꯡꯍꯦꯜ ꯍꯣꯏꯗ ꯉꯁꯤ ꯍꯩꯖꯤꯡꯄꯣꯠꯅꯤ, ꯑꯩ ꯆꯠꯂꯨꯏꯉꯣ꯫ ꯇꯨ, ꯑꯆꯥꯄꯣꯠꯀ ꯄꯨꯔꯛꯏꯕ꯫" ꯄꯥꯟꯊꯣꯏ ꯇꯞꯅ, "ꯑꯣ꯫" "ꯑꯩꯈꯣꯏꯗ ꯆꯠꯂꯨꯁꯤ꯫" "ꯀꯩꯗꯧꯕ?" "ꯁꯨꯝ ꯆꯠꯂꯨꯁꯤ꯫" "ꯇꯜꯂꯤꯗ꯫" "ꯇꯟꯅꯤ꯫ ꯄ꯭ꯂꯦꯠ ꯑꯃ ꯄꯨꯊꯣꯔꯛꯑꯣ, ꯑꯆꯥꯄꯣꯠ ꯍꯩꯗꯣꯛꯀꯦ꯫ ꯏꯅꯝꯃ ꯍꯣꯏ ꯂꯩꯇ꯭ꯔꯣ?" "ꯂꯩꯇꯦ꯫" "ꯅꯊꯟꯇ?" "ꯎꯝ꯫" "ꯌꯥꯔꯦ, ꯄ꯭ꯂꯦꯠꯇꯣ ꯂꯧꯊꯣꯛꯎꯔꯨꯆꯣ꯫ ꯆꯠꯂꯣ꯫" ꯑꯆꯥꯄꯣꯠꯇꯣ ꯍꯩꯗꯣꯛꯂꯒ ꯆꯥꯃꯤꯟꯅꯩ꯫ ꯄꯥꯟꯊꯣꯏ ꯑꯉꯥꯡ ꯑꯣꯏꯖꯔꯕꯁꯨ ꯋꯥꯈꯜ ꯇꯥꯏ꯫ ꯑꯆꯥꯄꯣꯠꯇꯣ ꯆꯥꯅ ꯆꯥꯅ ꯃꯄꯤꯔꯥ ꯆꯦꯜꯂꯤ꯫ ꯃꯃꯥꯏꯗꯨ ꯁꯨꯛꯅꯣꯡ ꯅꯣꯡꯈꯠꯂꯛꯇꯦ꯫ ꯏꯆꯜꯅ, "ꯍꯥꯎꯕ꯭ꯔꯥ?" "ꯎꯝ꯫" "ꯑꯩꯗꯤ ꯀꯦꯛꯀ ꯆꯥꯔꯛꯏꯉꯣ꯫" "ꯎꯝ꯫" "ꯑꯩꯈꯣꯏ ꯃꯃꯥꯍꯣꯏꯗꯤ ꯍꯜꯂꯛꯍꯧꯗ꯭ꯔꯤ, ꯏꯊꯟꯗꯅꯦ ꯍꯜꯂꯛꯏꯁꯦ꯫" "ꯑꯣ꯫" ꯇꯥꯟꯖꯥꯗꯨꯗ ꯏꯆꯜꯒꯤ ꯃꯕꯨꯡ ꯊꯣꯏꯕꯗꯨ ꯁꯥꯎꯔꯒ ꯂꯥꯛꯏ꯫ ꯊꯣꯡꯒꯥꯜꯂꯣꯝꯗꯒꯤ ꯆꯪꯂꯛꯂꯤꯕꯗꯨ ꯄꯥꯟꯊꯣꯏꯅ ꯎꯔꯗꯨꯅ, "ꯅꯣꯏ ꯗꯗꯥ ꯂꯥꯛꯏ꯫" ꯏꯆꯜꯁꯨ ꯌꯦꯡꯂꯛꯏ, ꯑꯗꯨꯒ ꯍꯥꯏ, "ꯀꯩꯗꯧꯕꯅꯣ ꯁꯤꯅ ꯑꯃꯨꯛ?" ꯊꯣꯏꯕꯗꯨ ꯄ꯭ꯔꯞ ꯄ꯭ꯔꯞ ꯂꯥꯛꯑꯒ, "ꯅꯪ!" ꯏꯆꯟꯗꯨ ꯊꯋꯥꯏ ꯏꯁꯥ ꯁꯥꯗꯅ, "ꯀꯩꯅꯣ?" ꯊꯣꯏꯕ ꯁꯥꯎꯔꯛꯏ꯫ "ꯑꯩ ꯆꯥꯛꯇꯤ?" "ꯅꯪ ꯆꯥꯛꯄꯨ ꯌꯨꯝꯗ ꯂꯩꯇꯅ ꯁꯤꯗ ꯂꯩꯕ꯭ꯔꯣ?" "ꯊꯤꯁꯨ ꯊꯤꯔꯝꯗꯅ꯫" "ꯆꯐꯨꯗ꯫" "ꯊꯤꯔꯨ ꯂꯥꯎ꯫" "ꯊꯤꯔꯒ ꯆꯥꯎ ꯌꯥꯗ꯭ꯔꯣ?" "ꯊꯤꯔꯒ ꯈꯥꯛꯄ ꯀꯩꯗꯧꯒꯦ?" "ꯑꯩꯈꯣꯏꯗꯤ ꯍꯩꯖꯤꯡꯄꯣꯠ ꯆꯠꯆꯔꯨꯕ꯫" "ꯑꯩꯈꯣꯏꯁꯨꯅꯦ, ꯁ꯭ꯀꯨꯜ ꯆꯠꯆꯔꯨꯏꯕ꯫ ꯆꯥꯛ ꯊꯤꯔꯨ ꯂꯥꯎ꯫" "ꯁꯤꯗ ꯂꯥꯛꯏ ꯃꯇꯝꯗꯨꯗ ꯊꯤꯔꯗꯤ ꯆꯥꯔꯗꯤꯅꯦ, ꯉꯁꯥꯏ ꯂꯣꯏꯔꯅꯤ꯫" "ꯑꯩ ꯊꯤꯕ ꯇꯟꯗ꯭ꯔꯗꯤ ꯂꯥꯛꯑꯔꯣꯏ ꯀꯩꯁꯨ꯫" "ꯁꯤ ꯇꯥꯅ ꯂꯥꯛꯄꯗꯤ ꯇꯟꯗꯕ?" "ꯋꯥꯊꯤ ꯉꯥꯡꯅꯨ, ꯄꯕ ꯂꯥꯎꯀꯣ꯫" "ꯆꯠꯂꯝꯃꯣ꯫" "ꯊꯨꯅ ꯂꯥꯎ, ꯑꯩ ꯆꯥꯛ ꯂꯥꯝꯃꯕꯅꯤ꯫" "ꯍꯣꯏ, ꯆꯠꯂꯝꯃꯨ ꯆꯣ꯫" "ꯂꯥꯎꯀꯣ꯫" ꯍꯥꯏꯔꯝꯗꯨꯅ ꯊꯣꯏꯕ ꯆꯠꯈꯤ꯫ ꯄꯥꯟꯊꯣꯏꯅ, "ꯊꯤꯔꯨꯔꯣ ꯆꯣ꯫ ꯌꯥꯝ ꯌꯦꯠꯂꯦ ꯑꯣꯏꯕ꯫ ꯍꯥꯟꯅ ꯊꯤꯗꯣꯛꯎꯔꯣꯕ꯫" "ꯎꯝ, ꯍꯌꯦꯡ ꯑꯃꯨꯛ ꯂꯥꯛꯑꯒꯦꯀꯣ꯫" "ꯍꯣꯏ꯫" ꯏꯆꯜꯗꯨ ꯆꯠꯈꯤ꯫ ꯄꯥꯟꯊꯣꯏꯅ ꯆꯥꯔꯝꯕꯒꯤ ꯄ꯭ꯂꯦꯠꯇꯨ ꯂꯣꯏꯁꯤꯜꯍꯧꯏ꯫ ꯃꯇꯥꯡꯗꯨꯗ ꯃꯃꯥꯒ ꯃꯅꯝꯃꯒꯁꯨ ꯂꯥꯛꯏ꯫ ꯁꯅꯥꯔꯩꯅ ꯍꯪꯉꯤ, "ꯀꯔꯤꯒꯤ ꯄ꯭ꯂꯦꯠꯅꯣ?" "ꯑꯆꯥꯄꯣꯠ ꯆꯥꯕꯒꯤ꯫" "ꯀꯥꯏꯗꯒꯤ?" "ꯃꯃꯥ, ꯉꯁꯤ ꯁꯦꯝꯆꯥꯒꯤ ꯍꯩꯖꯤꯡꯄꯣꯠ ꯅꯨꯃꯤꯠꯅꯤ꯫" "ꯍꯜꯂꯒꯦ꯫" ꯂꯩꯅꯝꯅ, "ꯏꯍꯦ, ꯕꯥꯔꯇꯣꯟ ꯇꯧꯕꯅꯤꯅꯦ꯫" ꯁꯅꯥꯔꯩꯅ, ꯂꯨꯍꯣꯡꯕꯗ ꯑꯣꯏꯅ ꯆꯠꯂꯒ ꯂꯣꯏꯔꯦ꯫ ꯅꯨꯡꯉꯥꯏꯇꯦ ꯆꯤꯡꯂꯦꯜꯗꯣ ꯐꯅ ꯀꯨꯏꯅ ꯑꯗꯨꯝ ꯂꯥꯛꯆꯔꯝꯕꯅꯤ꯫ ꯄꯥꯟꯊꯣꯏꯅ, "ꯅꯨꯡꯉꯥꯏꯅ ꯂꯩꯖꯈ꯭ꯔꯁꯅꯤꯗꯀꯣ꯫" "ꯍꯣꯏ, ꯑꯗꯨꯕꯨꯗꯤ ꯑꯩꯈꯣꯏꯒꯤꯅꯦꯅ ꯀꯟꯁꯤꯜꯂꯒ ꯊꯝꯕ ꯌꯥꯕ ꯄꯣꯠꯁꯨ ꯅꯠꯇꯦ꯫ ꯅꯨꯡꯁꯤꯌꯦꯅ ꯀꯩꯗꯧꯔꯨꯅꯤ?" ꯑꯁꯨꯝ ꯇꯧꯅ ꯃꯈꯣꯏꯁꯨ ꯂꯩꯔꯤ꯫ ꯑꯁꯣꯝꯗꯅ ꯂꯩꯅꯥꯗꯨ ꯋꯥꯈꯜ ꯆꯣꯏꯔꯕꯤ ꯑꯃꯒꯨꯝꯅ ꯑꯗꯨꯃꯛ ꯂꯩꯔꯤ꯫ ꯄꯤꯁꯟꯅ ꯅꯨꯡꯉꯥꯏꯇꯅ, "ꯏꯕꯨꯡꯒꯤ ꯂꯩꯅꯥ, ꯆꯥꯛ ꯆꯥꯊꯣꯛꯑꯁꯤꯔꯣ?" ꯂꯩꯅꯥ ꯈꯨꯝꯗꯦ꯫ ꯕꯤꯁꯟ ꯑꯃꯨꯛ ꯃꯈꯥ ꯇꯥꯏ, "ꯂꯩꯅꯥ꯫" ꯂꯩꯅꯥ ꯃꯕꯨꯡꯗ ꯌꯦꯡꯂꯛꯂꯒ ꯌꯥꯝ ꯒ꯭ꯌꯥꯟ ꯇꯥꯅ ꯍꯥꯏꯔꯛꯏ, "ꯗꯗꯥ꯫" "ꯍꯥꯎꯅꯦ꯫" "ꯍꯤꯗꯥꯛ ꯆꯥꯕ ꯇꯜꯂꯦ꯫" "ꯍꯤꯗꯥꯛ ꯆꯥꯗ꯭ꯔꯗꯤ ꯀꯃꯥꯏ ꯅꯥꯕ ꯐꯗꯣꯏꯕ?" "ꯑꯩ ꯅꯥꯕ꯭ꯔꯣ?" "ꯎꯝ꯫" "ꯀꯥꯏꯗ?" "ꯀꯣꯛꯇ꯫" ꯂꯩꯅꯥ ꯃꯀꯣꯛꯇꯣ ꯄꯥꯏꯗꯨꯅ ꯌꯦꯡꯂꯒ, "ꯅꯥꯗꯦꯅ ꯁꯤꯗꯗꯤ꯫" ꯕꯤꯁꯟ ꯅꯣꯛꯐꯦꯠ ꯇꯧꯔꯒ, "ꯍꯣꯔꯦꯟ ꯅꯥꯔꯛꯀꯅꯤ꯫" "ꯑꯗꯨꯏꯁꯨ ꯑꯩ ꯍꯤꯗꯥꯛ ꯆꯥꯕ ꯉꯝꯃꯣꯏ꯫" "ꯆꯥꯗꯕ ꯌꯥꯗꯕꯅꯤ꯫" "ꯉꯝꯃꯣꯏ꯫" "ꯃꯔꯝ ꯃꯣꯛꯄꯅꯤ꯫" "ꯇꯜꯂꯤ꯫" "ꯍꯤꯗꯥꯛ ꯆꯥꯔꯒ ꯀꯣꯏꯕ ꯆꯠꯇꯣꯏꯅꯤ꯫" "ꯀꯗꯥꯏꯗ?" "ꯑꯥꯗ꯫" ꯃꯁꯜꯕꯨ ꯊꯦꯝꯗꯨꯅ ꯆꯥꯛ ꯄꯤꯖꯊꯣꯛꯂ ꯃꯇꯨꯡ ꯍꯣꯁꯄꯤꯇꯥꯜꯗ ꯆꯦꯛꯑꯞ ꯂꯥꯛꯂꯝꯃꯤ꯫ ꯉꯁꯤꯗꯒꯤ ꯗꯣꯛꯇꯔ ꯑꯃ ꯁꯤꯜꯂꯤ꯫ ꯉꯁꯤ ꯌꯦꯡꯂꯤꯕꯁꯤꯅ ꯄꯥꯃꯦꯜꯅꯤ, ꯍꯥꯏꯕꯗꯤ ꯄꯥꯃꯦꯜꯁꯤ ꯃꯅꯤꯄꯨꯔꯗ ꯊꯣꯔꯛꯂꯦ ꯍꯥꯏꯕꯅꯤ꯫ ꯄ꯭ꯔꯥꯏꯚꯦꯠ ꯍꯣꯁꯄꯤꯇꯥꯜ ꯑꯁꯤꯗ ꯃꯥ ꯊꯕꯛ ꯄꯨꯔꯕꯅꯤ꯫ ꯄꯥꯃꯦꯜꯅ ꯍꯪꯉꯤ, "ꯂꯩꯅꯥ ꯍꯥꯏꯕꯗꯨꯔꯣ?" ꯕꯤꯁꯟꯅ, "ꯃꯥꯅꯤ ꯗꯣꯛꯇꯔ꯫" "ꯑꯣꯀꯦ꯫ ꯍꯥꯟꯅꯒꯤ ꯆꯦ ꯆꯥꯡ ꯌꯥꯎꯔꯛꯄ꯭ꯔꯣ?" "ꯁꯤꯗ ꯂꯩꯔꯦ꯫" ꯄꯥꯃꯦꯜ ꯂꯩꯅꯥꯗ ꯑꯣꯟꯁꯤꯜꯂꯒ, "ꯂꯩꯅꯥꯗꯤ ꯀꯩ ꯅꯨꯡꯉꯥꯏꯇꯕ ꯂꯩꯔꯤꯕ?" "ꯊꯋꯥꯏ꯫" ꯄꯥꯃꯦꯜ ꯅꯣꯛꯏ꯫ "ꯍꯥ? ꯑꯦ, ꯀꯩꯒꯤ?" "ꯑꯩꯁꯦ ꯉꯥꯎꯔꯦ꯫" "ꯀꯩꯒꯤ?" "ꯀꯩꯒꯤ ꯑꯣꯏꯅꯤ, ꯂꯩꯁꯥꯕꯤ ꯐꯥꯕꯒꯤ꯫" "ꯂꯩꯁꯥꯕꯤ ꯐꯥꯕꯁꯤꯕꯨ ꯉꯥꯎꯅꯕ꯭ꯔꯅꯦ?" ꯂꯩꯅꯥ ꯃꯃꯥꯏꯗꯨ ꯁꯨꯛꯊꯔꯒ, "ꯈꯪꯕꯤꯗꯕ ꯅꯨꯡꯁꯤꯕꯁꯦ ꯌꯥꯝ ꯋꯥꯏꯗ꯫" ꯃꯀꯣꯛꯇꯣ ꯑꯃꯨꯛ ꯒ꯭ꯔꯣ ꯒ꯭ꯔꯣ ꯈꯣꯠꯂꯒ, "ꯑꯩ ꯏꯀꯥꯏꯔꯦꯗ ꯍꯥꯏꯕ, ꯑꯩꯈꯣꯏ ꯗꯗꯥ ꯃꯃꯥꯡꯁꯤꯗꯕꯨ꯫" ꯄꯥꯃꯦꯜꯒ ꯕꯤꯁꯟꯒꯗꯨ ꯅꯣꯛꯏ꯫ ꯄꯥꯃꯦꯜꯅ, "ꯃꯄꯥꯟꯗ ꯑꯝꯇ ꯊꯣꯛꯄꯤꯌꯨꯅꯦ, ꯄꯦꯁꯦꯟꯗ ꯋꯥ ꯈꯔ ꯍꯪꯒꯦ꯫" "ꯐꯅꯤ꯫" ꯍꯥꯏꯔꯝꯗꯨꯅ ꯕꯤꯁꯟꯗꯨ ꯊꯣꯛꯈ꯭ꯔꯦ꯫ ꯄꯥꯃꯦꯜ ꯂꯩꯅꯥꯗ ꯋꯥ ꯃꯈꯥ ꯍꯪꯕ ꯍꯧꯔꯛꯏ꯫ "ꯀꯔꯤꯒꯤ ꯋꯥꯔꯤꯅꯣꯕ?" "ꯅꯨꯡꯁꯤꯅꯁꯦ ꯍꯥꯏꯔꯒ ꯌꯥꯗꯦ꯫" "ꯀꯅꯥꯅ?" "ꯅꯪꯅ꯫" "ꯍꯥ?" ꯂꯩꯅꯥ ꯄꯥꯃꯦꯜꯗ ꯑꯃꯨꯛ ꯃꯨꯟꯅ ꯌꯦꯡꯂꯛꯂꯒ, ꯅꯪ ꯅꯠꯇꯦ꯫ ꯅꯪ ꯃꯥꯟꯗꯦ꯫ ꯑꯗꯨꯗꯤ ꯀꯅꯥ? ꯅꯪ ꯀꯅꯥꯅꯣ?" "ꯗꯣꯛꯇꯔ꯫" "ꯍꯤꯗꯥꯛ ꯀꯥꯞꯀꯗ꯭ꯔꯥ?" "ꯎꯝꯍꯨꯝ꯫" "ꯑꯗꯨꯗꯤ ꯃꯔꯝ ꯑꯣꯏ꯫" "ꯑꯁꯨꯛ ꯋꯥꯈꯜ ꯇꯥꯅ ꯌꯥꯝ ꯅꯥꯟꯅ ꯉꯥꯎꯔꯤꯁꯦ ꯀꯃꯥꯏꯅꯅꯣ?" ꯂꯩꯅꯥ ꯀꯞꯄꯛꯏ꯫ "ꯑꯩ ꯀꯞꯅꯤꯡꯉꯤ꯫" "ꯀꯔꯤꯒꯤ?" "ꯑꯩꯗꯤ ꯃꯥ ꯅꯨꯡꯁꯤ꯫" "ꯀꯅꯥꯕꯨ?" "ꯈꯪꯗꯦ꯫" "ꯑꯩꯉꯣꯟꯗ ꯍꯥꯏꯅꯤꯡꯗꯕ꯭ꯔꯣ?" "ꯍꯥꯏꯅꯤꯡꯉꯦ꯫" "ꯌꯨꯝꯗꯗꯤ ꯍꯥꯏꯕ꯭ꯔꯣ?" "ꯍꯥꯏꯗꯦ꯫" "ꯀꯩꯒꯤ?" "ꯃꯣꯏꯅ ꯍꯪꯗꯤ꯫" "ꯑꯩꯒ ꯋꯥꯔꯤ ꯁꯥꯟꯅꯕ ꯅꯨꯡꯉꯥꯏꯕ꯭ꯔꯥ?" "ꯑꯩ ꯃꯥꯗꯣ ꯅꯨꯡꯁꯤꯔꯛꯏꯗ꯫ ꯁꯨꯝ ꯅꯨꯡꯁꯤꯔꯛꯑꯦꯕ, ꯅꯨꯡꯁꯤꯈꯠꯂꯛꯑꯦ ꯁꯨꯝ꯫" ꯄꯥꯃꯦꯜꯅ ꯕꯤꯁꯟꯗ ꯀꯨꯞꯅ ꯋꯥꯔꯤ ꯁꯥꯏ꯫ "ꯑꯉꯥꯡꯁꯦ ꯋꯥꯔꯤ ꯋꯥꯇꯥꯏ ꯈꯔ ꯁꯥꯕꯤꯕꯗ ꯌꯥꯝ ꯊꯨꯅ ꯐꯒꯠꯂꯛꯀꯅꯤ꯫ ꯃꯌꯥꯝ ꯂꯩꯃꯤꯟꯅꯕꯗꯁꯨ ꯃꯉꯣꯟꯗ ꯍꯩꯅꯗꯕ ꯑꯣꯏ꯫ ꯌꯨꯝꯗꯗꯤ ꯃꯥ ꯏꯀꯥꯏ ꯍꯥꯏ꯫ ꯑꯩꯒꯤ ꯌꯨꯝꯗ ꯂꯩꯍꯟꯕꯗ ꯆꯤꯡꯅꯕ꯭ꯔꯥ?" ꯕꯤꯁꯟ ꯍꯥꯏꯐꯝ ꯈꯪꯗꯦ, ꯑꯉꯥꯎꯕꯤ ꯑꯣꯏꯔꯕꯁꯨ ꯃꯆꯜꯗꯨ ꯂꯩꯁꯥꯕꯤꯅꯤ꯫ "ꯑꯉꯥꯡꯁꯦ ꯌꯥꯝ ꯅꯧꯔꯤ, ꯄꯥꯝꯃꯨꯏ꯫ ꯑꯩ ꯃꯥꯒꯤ ꯄꯨꯟꯁꯤꯁꯦ ꯀꯟꯅꯤꯡꯉꯤ꯫ ꯁꯣꯝꯅ ꯆꯤꯡꯅꯔꯒꯗꯤ ꯀꯩꯁꯨ ꯀꯥꯏꯗꯦꯗ꯫ ꯗꯣꯛꯇꯔꯒꯤꯗ ꯂꯩꯕꯕꯨ ꯅꯨꯡꯉꯥꯏꯒꯗ꯭ꯔꯅꯦ?" "ꯑꯗꯨꯒꯤꯗꯤ ꯊꯣꯏꯅ ꯈꯟꯕꯤꯒꯅꯨ꯫" ꯄꯥꯃꯦꯜꯅ ꯅꯤꯡꯊꯤꯅ ꯍꯥꯏꯅꯗꯨꯅ ꯂꯩꯅꯥꯕꯨ ꯃꯌꯨꯝꯗ ꯊꯝꯃꯤ꯫ ꯂꯩꯅꯥ ꯄꯥꯃꯦꯜꯒꯤ ꯃꯌꯨꯝꯒꯤ ꯑꯀꯣꯏꯕꯗꯨ ꯃꯀꯣꯛ ꯍꯣꯠ ꯍꯣꯠꯇꯅ ꯀꯣꯏꯌꯦꯡ ꯌꯦꯡꯉꯤ꯫ ꯄꯥꯃꯦꯜ ꯅꯣꯛꯐꯦꯠ ꯇꯧꯗꯨꯅ, "ꯐꯝꯃꯨ, ꯐꯝꯃꯨ꯫" "ꯏꯃꯥ! ꯏꯃꯥ!" ꯂꯤꯛꯂꯥꯏ ꯁꯅꯥ ꯊꯣꯔꯛꯏ꯫ "ꯀꯅꯥꯅꯣ ꯃꯥꯗꯤ?" "ꯄꯦꯁꯦꯟꯅꯦ, ꯁꯤꯗ ꯃꯇꯝ ꯈꯔ ꯂꯩꯖꯁꯅꯨ꯫" ꯂꯤꯛꯂꯥꯏ ꯁꯅꯥ ꯂꯩꯅꯥꯒꯤ ꯃꯅꯥꯛꯇ ꯐꯝꯊꯗꯨꯅ, "ꯏꯆꯥꯒꯤ ꯃꯤꯡꯗꯤ ꯀꯩ ꯀꯧꯕ?" ꯂꯩꯅꯥ ꯈꯨꯝꯗꯦ꯫ ꯂꯤꯛꯂꯥꯏ ꯁꯅꯥꯅ ꯑꯃꯨꯛꯁꯨ ꯍꯪꯉꯤ, "ꯈꯨꯝꯃꯣ꯫" "ꯈꯨꯝꯅꯤꯡꯗꯦ꯫" ꯄꯥꯃꯦꯜꯅ, "ꯈꯨꯝꯃꯨ꯫" "ꯂꯩꯅꯥ ꯀꯧꯏ꯫" ꯂꯤꯛꯂꯥꯏ ꯁꯅꯥ ꯅꯣꯛꯏ꯫ "ꯀꯔꯤ ꯅꯥꯏꯅꯣ ꯅꯪꯕꯣ?" "ꯅꯥꯗꯦ꯫" "ꯑꯗꯨꯒ ꯀꯩꯗꯧꯕ ꯂꯥꯛꯏꯕ?" "ꯏꯁꯤꯡ ꯊꯛꯄ꯫" ꯄꯥꯃꯦꯜ ꯃꯃꯥ ꯃꯆꯥꯗꯨ ꯄꯨꯟꯅ ꯅꯣꯛꯏ꯫ ꯂꯩꯅꯥꯗꯨ ꯑꯃꯨꯛ ꯀꯞꯄꯛꯏ꯫ ꯄꯥꯃꯦꯜꯅ ꯍꯪꯉꯤ, "ꯀꯩꯗꯧꯔꯦ?" ꯂꯤꯛꯂꯥꯏ ꯁꯅꯥꯗ ꯃꯈꯨꯠ ꯊꯤꯟꯗꯨꯅ, "ꯑꯁꯤ ꯅꯨꯄꯤꯁꯤ ꯅꯨꯡꯁꯤꯗꯦ꯫" ꯄꯥꯃꯦꯜ ꯅꯣꯛꯂꯒ, "ꯆꯪꯈ꯭ꯔꯣ ꯖꯣꯏꯕ꯫" "ꯍꯣꯏ, ꯍꯣꯏ, ꯑꯩꯗ ꯆꯪꯖꯈ꯭ꯔꯒꯦ꯫" ꯄꯥꯃꯦꯜꯅ, "ꯀꯩ ꯆꯥꯅꯤꯡꯉꯦ?" "ꯊꯝꯕꯧ꯫" "ꯑꯦ, ꯑꯩꯗꯤ ꯀꯥꯏꯗꯒꯤ ꯊꯝꯕꯧ?" "ꯑꯩꯁꯦ ꯌꯥꯝ ꯋꯥꯔꯦꯗ꯫" "ꯀꯔꯤꯒꯤ?" "ꯑꯩꯅꯅꯦ, ꯅꯨꯡꯁꯤꯕꯒꯤ꯫" "ꯀꯅꯥꯅꯣꯕ?" "ꯈꯪꯗꯦ꯫" ꯀꯔꯤ ꯃꯃꯤꯡ ꯀꯧꯒꯦ? ꯑꯩ ꯊꯤꯒꯦ꯫ ꯅꯪ ꯈꯪꯅꯕ꯭ꯔꯣ? ꯎꯝ, ꯍꯥꯏꯔꯛꯑꯣ꯫ ꯃꯃꯤꯡꯗꯣ ꯂꯩꯅꯥ ꯀꯧꯔꯝꯒꯅꯤ꯫ ꯂꯩꯅꯥꯗꯤ ꯅꯪꯅꯤ꯫ ꯑꯗꯨꯗꯤ ꯈꯪꯗꯦ꯫ ꯐꯔꯦ, ꯐꯔꯦ, ꯅꯪꯒꯤ ꯀꯥ ꯇꯥꯛꯀꯦ ꯂꯥꯛꯑꯣ꯫ ꯄꯥꯃꯦꯜꯅ ꯀꯥ ꯑꯃꯗ ꯅꯤꯡꯊꯤꯅ ꯂꯩꯍꯜꯂꯤ꯫ ꯄꯥꯃꯦꯜꯒ ꯃꯃꯥꯒꯅ ꯂꯩꯅꯥꯕꯨ ꯅꯤꯡꯊꯤꯅ ꯑꯗꯨꯝ ꯌꯦꯡꯁꯤꯟꯕꯤ꯫ ꯅꯣꯡꯃꯅ ꯂꯩꯅꯥꯗꯨ ꯃꯊꯛꯇ ꯂꯩꯈꯤꯕ ꯖꯥꯠꯅꯤ꯫ ꯄꯥꯃꯦꯜꯅ ꯍꯣꯁꯄꯤꯇꯥꯜ ꯆꯠꯄꯒꯤ ꯊꯣꯔꯛꯄꯗꯨꯗ ꯃꯊꯛꯇꯒꯤ ꯃꯇꯤꯟ ꯆꯤꯛꯊꯔꯛꯄꯗ ꯄꯥꯃꯦꯜꯒꯤ ꯃꯀꯣꯛꯇ ꯇꯥꯏ꯫ ꯑꯥꯏ! ꯑꯁꯤ ꯍꯥꯏꯔꯒ ꯄꯥꯃꯦꯜ ꯃꯊꯛꯇ ꯌꯦꯡꯈꯠꯂꯛꯏ꯫ ꯂꯩꯅꯥ ꯅꯣꯛꯂꯒ, "ꯑꯉꯥꯎꯕ!" ꯂꯨꯍꯣꯡꯕ ꯅꯨꯃꯤꯠꯀꯤ ꯑꯌꯨꯛꯇꯨꯅꯤ꯫ ꯅꯨꯄꯥ ꯃꯌꯨꯝꯂꯣꯝꯗꯤ ꯄꯨꯝꯂꯥꯡ ꯂꯥꯡꯉꯤ꯫ ꯀꯔꯤꯁꯨ ꯇꯥꯕ ꯅꯠꯇꯦ, ꯅꯨꯄꯤ ꯃꯌꯨꯝꯂꯣꯝꯗꯁꯨ ꯅꯣꯡ ꯍꯦꯛ ꯉꯥꯟꯕꯗꯒꯤꯅꯤ ꯂꯥꯡꯕ ꯍꯧꯔꯤꯕ꯫ ꯀꯩꯅꯥ ꯑꯣꯏꯔꯤꯕꯤ ꯃꯥꯒꯤ ꯄꯨꯛꯅꯤꯡꯗꯤ ꯇꯥꯅꯤꯡꯖꯩ꯫ ꯏꯄꯥꯝ ꯂꯝꯗꯝ ꯊꯥꯗꯣꯛꯂꯅꯤ ꯉꯁꯤꯅ꯫ ꯃꯦꯀꯞ ꯑꯥꯔꯇꯤꯁ ꯂꯥꯛꯇꯨꯅ ꯀꯦꯕꯁꯨ ꯍꯧꯈ꯭ꯔꯦ꯫ ꯀꯔꯤꯕꯨ ꯍꯥꯏꯔꯨꯅꯤ, ꯃꯃꯥ ꯏꯕꯦꯝꯃ ꯂꯩꯃꯗꯤ ꯃꯁꯥꯒꯤ ꯁꯛꯇꯝ ꯊꯋꯥꯏ ꯇꯥꯅ ꯌꯦꯡꯖꯩ꯫ ꯀꯦꯃꯦꯔꯥꯃꯦꯟꯁꯨ ꯂꯥꯛꯈ꯭ꯔꯦ꯫ ꯁꯥꯒꯩꯒꯤ ꯑꯉꯥꯡ ꯑꯅꯤꯒ ꯇꯧꯗꯨꯅ ꯁꯤꯡꯉꯦꯜꯅ ꯃꯌꯥꯏꯗ ꯂꯩꯈ꯭ꯔꯦ꯫ ꯑꯗꯨꯒ ꯀꯨꯟꯗꯣꯗꯨ ꯅꯤꯡꯊꯤꯅ ꯂꯦꯡꯕ ꯍꯧꯈ꯭ꯔꯦ꯫ ꯂꯦꯡꯕ ꯂꯣꯏꯔꯕ ꯀꯨꯟꯗꯣ ꯄꯔꯦꯡ ꯑꯗꯨ ꯄꯥꯏꯗꯨꯅ ꯄꯣꯁ ꯃꯊꯪ ꯃꯊꯪ ꯇꯧꯏ꯫ ꯀꯗꯣꯝꯗꯒꯤꯅꯣ ꯁꯤꯡꯉꯦꯜꯗꯨ ꯃꯄꯤ ꯏꯔꯥ ꯆꯦꯜꯂꯤ꯫ ꯅꯣꯛꯂꯝꯕ ꯃꯥꯏꯊꯣꯡ ꯍꯟꯖꯤꯟꯈꯤꯕꯒꯨꯝ ꯇꯧꯔꯛꯏ꯫ ꯀꯦꯃꯦꯔꯥꯃꯦꯟꯗꯨꯅ ꯍꯥꯏ, "ꯀꯩꯅꯥꯁꯦ ꯌꯥꯔꯗꯤ ꯁ꯭ꯃꯥꯏꯜꯗꯨ ꯇꯧꯊꯣꯔꯛꯑꯣ, ꯀꯩꯗꯧꯔꯒꯦ? ꯁꯦ, ꯁ꯭ꯃꯥꯏꯜ꯫" ꯌꯦꯠꯂꯣꯝꯗ ꯐꯝꯂꯝꯕꯤ ꯅꯨꯄꯤ ꯃꯆꯥꯗꯨꯅ ꯍꯥꯏ, "ꯆꯦ, ꯀꯩꯗꯧꯔꯒꯦ?" "ꯀꯩꯝ ꯇꯧꯗꯦ꯫ ꯏꯕꯨꯡꯉꯣ, ꯐꯣꯇꯣꯁꯦ ꯌꯥꯝ ꯀꯥꯞꯄꯔꯣꯏꯁꯤꯔꯥ?" ꯀꯦꯃꯦꯔꯥꯃꯦꯟ ꯈꯔ ꯑꯉꯥꯡ ꯑꯃ ꯌꯥꯎꯕꯗꯨꯅ, "ꯑꯦ, ꯍꯣꯔꯦꯟ ꯅꯨꯄꯥ ꯃꯌꯨꯝꯅ ꯑꯃꯨꯛ ꯁꯥꯎꯗꯅꯀꯣ꯫ ꯀꯝꯗꯧꯕ ꯏꯌꯥꯝꯕ?" ꯁꯤꯅꯤꯌꯔꯗꯨꯅ, "ꯐꯔꯦ, ꯐꯔꯦ, ꯂꯣꯏꯁꯤꯟꯍꯜꯂꯁꯤ꯫" ꯐꯣꯇꯣ ꯀꯥꯞꯄꯗꯨ ꯄ꯭ꯔꯞ ꯄ꯭ꯔꯞ ꯂꯣꯏꯁꯤꯜꯂꯦ꯫ ꯁꯤꯡꯉꯦꯜ ꯃꯥꯒꯤ ꯀꯥꯗ ꯄ꯭ꯔꯞ ꯄ꯭ꯔꯞ ꯆꯦꯟꯁꯤꯟꯈꯤꯗꯨꯅ ꯃꯅꯨꯡꯗꯒꯤ ꯊꯣꯡꯗꯨ ꯂꯣꯛ ꯇꯧꯁꯤꯟꯈꯤ꯫ ꯑꯗꯨꯒ ꯃꯥ ꯃꯄꯤ ꯇꯥꯅ ꯀꯞꯂꯛꯏ꯫ ꯎꯄꯨ ꯑꯃ ꯂꯩꯔꯤꯕꯗꯨ ꯑꯃꯨꯛ ꯍꯥꯡꯗꯣꯛꯇꯨꯅ ꯄꯣꯠꯆꯩ ꯃꯅꯨꯡ ꯌꯥꯎꯕ ꯃꯈꯩ ꯂꯧꯊꯣꯛꯄ ꯍꯧꯔꯛꯏ꯫ ꯐꯪꯗ꯭ꯔ ꯃꯥꯜꯂꯦ ꯃꯥꯅ ꯊꯤꯔꯤꯕ ꯄꯣꯠꯇꯣ꯫ ꯐꯃꯨꯡꯗ ꯂꯩꯔꯤꯕ ꯃꯣꯕꯥꯏꯜꯗꯨ ꯃꯗꯨ ꯑꯣꯏꯅ ꯂꯣꯛ ꯍꯥꯡꯂꯒ ꯒꯦꯂꯔꯤꯗ ꯌꯥꯎꯕ ꯐꯣꯇꯣ ꯑꯃ ꯌꯦꯡꯉꯤ꯫ ꯄꯣꯏꯔꯩꯒꯤꯅꯤ꯫ ꯃꯄꯤꯁꯨ ꯂꯦꯞꯄ ꯂꯩꯇꯅ ꯁꯤꯟꯊꯔꯤ꯫ ꯃꯥ ꯄꯦꯟꯅ ꯀꯞꯄꯤ꯫ "ꯑꯩ ꯂꯨꯍꯣꯡꯗꯧꯔꯦ꯫ ꯉꯁꯤꯁꯦ ꯑꯩꯒꯤ ꯂꯨꯍꯣꯡꯕ ꯅꯨꯃꯤꯠꯅꯦ, ꯇꯥꯝꯆꯥ꯫ ꯑꯩꯒꯤ ꯈꯨꯠꯅ ꯂꯦꯡꯕ ꯀꯨꯟꯗꯣ ꯄꯔꯦꯡꯗꯣ ꯃꯍꯥꯛꯀꯤ ꯉꯛꯁꯝꯗ ꯍꯨꯛꯂꯅꯤ꯫ ꯑꯩꯁꯦ ꯉꯁꯤꯗꯒꯤ ꯃꯤꯒꯤ ꯑꯣꯏꯈ꯭ꯔꯅꯤ꯫ ꯑꯍꯤꯡ ꯅꯨꯡꯊꯤꯜ ꯅꯥꯏꯗꯅ ꯅꯪꯇꯕꯨ ꯁꯣꯜꯂꯝꯕ ꯆꯤꯟꯕꯥꯜꯅ ꯏꯅꯤꯡꯇꯝꯅ ꯅꯪꯕꯨ ꯅꯨꯡꯁꯤ ꯍꯥꯏꯕ ꯉꯝꯈꯤꯒꯗ꯭ꯔꯥ? ꯅꯪ ꯂꯩꯔꯝꯃꯗꯤ, ꯅꯪ ꯂꯩꯔꯝꯃꯗꯤ ꯀꯨꯟꯗꯣꯁꯦ ꯅꯪꯉꯣꯟꯗ ꯁꯣꯏꯗꯅ ꯍꯨꯛꯀꯅꯤꯀꯣ꯫ ꯉꯁꯤꯁꯦ ꯏꯕꯥꯅꯤꯒꯤ ꯂꯨꯍꯣꯡꯕ ꯅꯨꯃꯤꯠ ꯑꯣꯏꯔꯝꯕꯁꯨ ꯌꯥꯏꯀꯣ꯫ ꯑꯁꯤ ꯍꯥꯏꯅ ꯃꯍꯥꯛ ꯍꯤꯛ ꯍꯤꯛ ꯀꯞꯄꯤ꯫ ꯍꯟꯗꯛꯀꯤ ꯃꯄꯣꯛꯁꯤꯗ ꯑꯩꯒꯤ ꯅꯨꯡꯁꯤꯕꯁꯦ ꯅꯪꯅ ꯍꯦꯜꯂꯕ꯭ꯔꯣ? ꯑꯩꯁꯦ ꯄꯨꯛꯆꯦꯜ ꯂꯦꯞꯇꯕꯤ ꯑꯣꯏꯔꯕ꯭ꯔꯥ, ꯇꯥꯝꯆꯥ? ꯅꯪ ꯑꯩꯕꯨꯗꯤ ꯋꯥꯔꯧꯒꯅꯨꯀꯣ, ꯇꯥꯝꯆꯥ꯫ ꯅꯨꯡꯁꯤꯕꯁꯤꯅ ꯀꯌꯥꯝ ꯋꯥꯏ ꯍꯥꯏꯕ ꯑꯩ ꯈꯪꯉꯤ꯫ ꯑꯩꯅ ꯋꯥꯔꯤꯕ ꯆꯥꯛꯂꯤꯕ ꯑꯁꯤꯒꯨꯝ ꯀꯅꯥ ꯑꯃꯒꯤ ꯊꯃꯣꯏꯕꯨ ꯑꯩꯅ ꯋꯥꯍꯟꯅꯤꯡꯗꯕꯅ ꯑꯩꯅ ꯄꯨꯟꯁꯤ ꯂꯝꯕꯤ ꯆꯠꯃꯤꯟꯅꯕꯒꯤ ꯑꯌꯥꯕ ꯄꯤꯊꯣꯛꯈ꯭ꯔꯦ꯫ ꯅꯪ ꯑꯩꯕꯨ ꯋꯥꯔꯧꯒꯅꯨꯀꯣ꯫ ꯂꯣꯏꯁꯤꯟꯈꯤꯗ꯭ꯔꯕ ꯅꯪ ꯑꯩꯒꯤ ꯅꯨꯡꯁꯤ ꯋꯥꯔꯤꯁꯦ ꯃꯊꯪ ꯃꯄꯣꯛꯇꯗꯤ ꯃꯄꯨꯡ ꯐꯥꯍꯟꯁꯤꯀꯣ꯫ ꯍꯦꯟꯅ ꯐꯖꯕ, ꯍꯦꯟꯅ ꯅꯨꯡꯁꯤꯕ, ꯄꯟꯊꯨꯡ ꯌꯧꯕ ꯅꯨꯡꯁꯤꯕ ꯍꯥꯏꯕꯗꯨ ꯑꯣꯏꯁꯤꯀꯣ, ꯇꯥꯝꯆꯥ꯫ ꯅꯨꯄꯤꯗꯨꯅ ꯑꯁꯨꯝꯅ ꯀꯞꯂꯤꯉꯩ ꯃꯄꯥꯜꯗꯒꯤ ꯃꯅꯝꯃꯅ ꯊꯣꯡ ꯊꯤꯜꯂꯛꯏ꯫ "ꯕꯦꯝꯃ, ꯕꯦꯝꯃ, ꯀꯩꯗꯧꯔꯒꯦ ꯅꯪꯕꯣ? ꯊꯣꯡ ꯍꯥꯡ, ꯕꯦꯝꯃꯥꯎ!" ꯁꯤꯡꯉꯦꯜ ꯀꯞꯂꯝꯕꯗꯨ ꯆꯞ ꯂꯦꯞꯄꯤ꯫ ꯑꯗꯨꯒ ꯃꯄꯤꯗꯨ ꯐꯠ ꯐꯠ ꯇꯩꯊꯣꯛꯏ꯫ ꯃꯅꯝꯃꯅ ꯑꯃꯨꯛ ꯀꯧꯏ, "ꯕꯦꯝꯃ, ꯕꯦꯝꯃꯥꯎ, ꯊꯣꯡ ꯍꯥꯡꯉꯨꯅꯦ ꯅꯪꯕꯣ, ꯇꯥꯕ꯭ꯔꯣ, ꯊꯣꯏꯕꯤ?" ꯁꯤꯡꯉꯦꯜ ꯊꯣꯡꯗꯣ ꯍꯥꯡꯗꯣꯔꯛꯏ꯫ ꯑꯣꯏꯔꯝꯂꯤꯕ ꯃꯆꯜꯒꯤ ꯁꯛꯐꯝꯗꯨ ꯎꯕꯗ ꯅꯤꯡꯊꯤꯕꯤꯅ ꯃꯨꯟꯅ ꯌꯦꯡꯗꯨꯅ ꯍꯥꯏ, "ꯀꯩꯗꯧꯔꯒꯦ?" "ꯀꯩꯁꯨ ꯇꯧꯗꯦ꯫" "ꯍꯥꯏꯃ, ꯎꯄꯨꯁꯤꯗꯤ ꯑꯃꯨꯛ ꯀꯔꯤ ꯇꯧꯔꯤꯕ?" "ꯏꯅꯝꯃ, ꯑꯩꯅ ꯁꯤꯗ ꯍꯥꯞꯄ ꯐꯣꯇꯣꯗꯨꯗꯤ?" ꯅꯤꯡꯊꯤꯕꯤ ꯈꯨꯝꯂꯛꯇꯦ꯫ ꯁꯤꯡꯉꯦꯜꯅ ꯑꯃꯨꯛ ꯇꯞꯅ ꯍꯥꯏ, "ꯑꯩꯅ ꯊꯤꯕꯗ ꯊꯤꯕ ꯐꯪꯗꯦ꯫ ꯃꯗꯨꯕꯨ ꯀꯥꯏꯗ ꯊꯝꯈ꯭ꯔꯒꯦ?" ꯅꯤꯡꯊꯤꯕꯤ ꯋꯥꯗꯨ ꯊꯩꯗꯣꯛꯂꯒ, "ꯊꯦꯡꯉꯦ, ꯆꯥꯛ ꯆꯥꯕꯒꯤ ꯉꯥꯏꯔꯦ꯫ ꯍꯣꯔꯦꯟ ꯄꯣꯠꯂꯣꯏ ꯁꯦꯠꯄ ꯊꯦꯡꯈꯤꯅꯤꯀꯣ꯫" ꯁꯤꯡꯉꯦꯜ ꯀꯩꯁꯨ ꯈꯨꯝꯗꯦ꯫ ꯅꯤꯡꯊꯤꯕꯤꯅ ꯑꯃꯨꯛ ꯃꯈꯥ ꯍꯥꯏꯔꯛꯏ, "ꯂꯥꯛꯑꯣ, ꯊꯦꯡꯉꯦ, ꯆꯥꯛ ꯆꯥ ꯃꯇꯝ ꯍꯦꯟꯈ꯭ꯔꯅꯤꯅꯦ꯫" ꯅꯤꯡꯊꯤꯕꯤꯅ ꯊꯦꯝꯗꯨꯅ ꯃꯆꯜꯕꯨ ꯄꯨꯊꯣꯛꯄꯤꯔꯛꯏ꯫ ꯃꯃꯥ ꯃꯕꯨꯡ ꯃꯅꯝꯃꯅ ꯆꯥꯛ ꯏꯟꯕꯤꯗꯨꯅ ꯑꯃꯨꯛ ꯀꯞꯃꯤꯟꯅꯩ꯫ ꯅꯤꯡꯉꯣꯜ ꯄꯣꯛꯆꯕꯤ ꯃꯃꯥ, ꯃꯃꯥ ꯑꯣꯏꯕꯤ ꯃꯥꯒꯤꯗꯤ ꯈ꯭ꯋꯥꯏꯗꯒꯤ ꯃꯄꯨꯛꯅꯤꯡ ꯅꯨꯡꯁꯤꯕ ꯃꯤꯀꯨꯞ ꯑꯗꯨ ꯑꯣꯏꯈ꯭ꯔ ꯃꯥꯜꯂꯦ꯫ ꯃꯁꯥꯒꯤ ꯁꯛꯇꯝꯕꯨ ꯌꯦꯡꯕ ꯉꯝꯗꯦ ꯂꯩꯃ ꯃꯄꯤ ꯂꯦꯞꯇꯅ ꯁꯤꯟꯊꯖꯩ꯫ ꯅꯨꯡꯁꯤꯕꯤ ꯃꯆꯥꯒꯤ ꯁꯛꯇꯝ ꯑꯗꯨꯅ ꯉꯁꯤ ꯀꯌꯥꯗ ꯅꯤꯡꯊꯤꯔꯤꯕ꯫ ꯃꯃꯥ ꯑꯣꯏꯕꯤ ꯃꯍꯥꯛꯀꯤ ꯊꯃꯣꯏꯗꯤ ꯄꯨꯉꯝꯗ꯭ꯔꯦ꯫ ꯃꯁꯤ ꯑꯣꯏꯔ ꯃꯥꯜꯂꯦ ꯅꯤꯉꯣꯜ ꯄꯣꯛꯄꯤ ꯃꯃꯥ꯫ ꯀꯦꯃꯦꯔꯥꯃꯦꯟꯗꯨꯅ ꯍꯥꯏꯔꯛꯏ, "ꯏꯃꯥ, ꯀꯞꯄꯤꯒꯅꯨ꯫ ꯆꯥꯛꯇꯣ ꯏꯆꯦꯗ ꯑꯝꯇ ꯏꯟꯕꯤꯌꯨꯅꯦ꯫" ꯂꯩꯃ ꯃꯆꯥꯗ ꯆꯥꯛ ꯏꯟꯕꯤ꯫ ꯃꯃꯥꯅ ꯏꯜꯂꯤꯕ ꯆꯥꯛꯇꯨꯕꯨ ꯃꯨꯟꯅ ꯌꯦꯡꯗꯨꯅ ꯆꯤꯡꯌꯦꯜ ꯃꯈꯣꯜ ꯊꯣꯛꯅ ꯐꯥꯎꯕ ꯀꯞꯊꯣꯔꯛꯏ꯫ "ꯊꯥꯗꯣꯛꯂꯝꯂꯅꯤꯗꯀꯣ ꯅꯨꯡꯁꯤꯔꯕꯤ ꯏꯃꯥ, ꯅꯨꯡꯁꯤꯗꯀꯣ ꯏꯃꯥ ꯅꯍꯥꯛꯁꯦ꯫ ꯇꯝꯍꯧꯔꯅꯤꯀꯣ ꯅꯪꯗꯤ ꯄꯟꯊꯧꯒꯤ ꯅꯨꯡꯁꯤꯕ ꯁꯪꯒꯥꯏꯗꯤ꯫ ꯅꯤꯉꯣꯜ ꯑꯩꯒꯤ ꯑꯔꯦꯞꯄ ꯑꯣꯏꯔꯝꯗ꯭ꯔꯕꯣꯏ, ꯊꯥꯗꯣꯛꯂꯝꯂꯅꯤꯗꯀꯣ ꯉꯁꯤꯗꯤ꯫ ꯀꯔꯝꯕ ꯃꯇꯝꯗ ꯑꯃꯨꯛ ꯆꯥꯕ ꯐꯪꯒꯗꯒꯦ ꯏꯃꯥꯅ ꯅꯨꯡꯁꯤꯅ ꯏꯟꯕꯤꯕ ꯑꯁꯤꯒꯨꯝꯕ ꯆꯥꯛ ꯆꯥꯈꯣꯝ ꯑꯃ?" ꯆꯤꯡꯌꯦꯜ ꯆꯥꯛꯇꯨ ꯇꯞꯅ ꯆꯥꯔꯒ ꯃꯥꯁꯨ ꯃꯃꯥꯗ ꯆꯥꯈꯣꯝ ꯑꯃ ꯏꯜꯂꯛꯏ꯫ "ꯏꯃꯥ, ꯉꯁꯤꯗꯒꯤꯗꯤ ꯏꯃꯥꯒ ꯄꯨꯟꯅ ꯆꯥꯛ ꯆꯥꯔꯔꯣꯏꯀꯣ꯫" ꯃꯃꯥ ꯏꯕꯦꯝꯃꯗꯨ ꯊꯃꯣꯏ ꯀꯥꯏꯔꯦ꯫ ꯁꯛꯍꯦꯟꯁꯨ ꯃꯆꯜꯗ ꯌꯦꯡꯗꯨꯅ, "ꯏꯆꯜ ꯊꯣꯏꯕꯤ꯫" "ꯇꯥꯃꯣꯆꯧ꯫" ꯁꯛꯍꯦꯟꯁꯨ ꯀꯞꯄꯤ꯫ ꯃꯥꯁꯨ ꯃꯆꯜꯗ ꯆꯥꯛ ꯏꯟꯕꯤꯔꯤ꯫ "ꯏꯕꯨꯡꯅ ꯉꯁꯤ ꯏꯜꯂꯤꯕ ꯆꯥꯛ ꯑꯁꯤꯅ ꯏꯆꯜꯒꯤ ꯄꯨꯟꯁꯤꯗ ꯅꯨꯡꯉꯥꯏꯕ, ꯌꯥꯏꯐꯕ ꯍꯥꯏꯕꯗꯣ ꯑꯣꯏꯔꯁꯅꯨ ꯏꯆꯜꯁꯤꯗꯤ꯫" ꯅꯤꯡꯁꯤꯡꯂꯛꯏ ꯃꯕꯨꯡꯅ ꯃꯥꯒꯤ ꯁꯔꯨꯛꯇꯒꯤ ꯉꯥꯔꯣꯡ ꯃꯨꯜꯂꯤ ꯍꯥꯏꯗꯨꯅ ꯃꯥꯅ ꯅꯤꯡꯉꯥꯏ ꯇꯧꯈꯤꯕ, ꯑꯣꯏꯅꯈꯤꯕ ꯃꯌꯥꯝꯗꯣ꯫ ꯃꯕꯨꯡꯅ ꯂꯛꯅꯕꯒꯤ ꯃꯥꯅ ꯁꯥꯎꯈꯤꯕ, ꯃꯕꯨꯡꯅ ꯅꯣꯛꯂꯒ ꯃꯥꯕꯨ ꯀꯔꯦꯝꯅꯕꯅꯤ ꯈꯟꯗꯨꯅ ꯄ꯭ꯔꯣꯛ ꯄ꯭ꯔꯣꯛ ꯆꯥꯛꯆꯈꯤꯕꯁꯤꯡꯗꯣ꯫ ꯃꯤꯀꯨꯞꯁꯤꯡꯗꯨꯅ ꯑꯣꯏꯍꯜꯂꯔꯦ ꯃꯤꯀꯨꯞꯁꯤꯗ ꯑꯃꯨꯛ ꯍꯦꯟꯅ ꯅꯨꯡꯁꯤꯅꯕꯒꯤ ꯃꯆꯥꯛ ꯑꯃ꯫ "ꯑꯩ ꯂꯩꯇ꯭ꯔꯗꯤ ꯅꯪ ꯂꯛꯅꯐꯝ ꯂꯩꯔꯔꯣꯏꯀꯣ, ꯇꯥꯃꯣꯆꯧ꯫ ꯏꯅꯝꯃ, ꯅꯪꯁꯨ ꯑꯩ ꯂꯩꯇ꯭ꯔꯗꯤ ꯏꯆꯤꯛ ꯆꯤꯛꯍꯧꯔꯅꯤꯀꯣ꯫ ꯀꯔꯤꯒꯨꯝꯕ ꯑꯃꯇꯪ ꯆꯥꯅꯤꯡꯂꯛꯄꯗꯁꯨ ꯏꯆꯜ, ꯏꯆꯜ ꯍꯥꯏꯅ ꯍꯥꯏꯕꯗꯣ ꯍꯌꯦꯡꯗꯒꯤꯗꯤ ꯅꯊꯟꯇ ꯉꯥꯏꯍꯧꯔꯅꯤꯀꯣ꯫" ꯅꯤꯡꯊꯤꯕꯤꯅ, "ꯇꯧꯍꯩꯗꯦ ꯁꯤ, ꯀꯞꯀꯅꯨ꯫" "ꯅꯣꯏꯁꯤ ꯌꯥꯝ ꯅꯨꯡꯁꯤꯌꯦ, ꯏꯅꯝꯃ꯫" ꯑꯁꯨꯝꯅ ꯆꯥꯛ ꯆꯥꯕꯗꯨꯁꯨ ꯂꯣꯏꯁꯤꯟꯈ꯭ꯔꯦ꯫ ꯆꯥꯛ ꯏꯁꯤꯡ ꯇꯣꯛꯂ ꯃꯇꯨꯡ ꯉꯥꯏꯍꯥꯛ ꯂꯩꯔꯒ ꯄꯣꯠꯂꯣꯏ ꯁꯦꯠꯄꯤ ꯂꯥꯛꯇꯨꯅ ꯀꯩꯅꯥ ꯀꯦꯕ ꯑꯃꯨꯛ ꯍꯧꯈ꯭ꯔꯦ꯫ ꯀꯦꯕ ꯂꯣꯏꯁꯤꯜꯂꯛꯄ ꯃꯇꯥꯡ ꯑꯗꯨꯋꯥꯏꯗ ꯕꯣꯔ ꯂꯥꯛꯄꯒꯤ ꯙꯣꯟ ꯃꯈꯣꯜ ꯇꯥꯔꯛꯏ꯫ ꯁꯤꯡꯉꯦꯜ ꯃꯤꯍꯨꯜꯗꯨ ꯗꯤꯡ ꯗꯤꯡ ꯆꯣꯡꯗꯨꯅ ꯃꯁꯥꯗꯨ ꯏꯊꯛ ꯊꯛꯀꯠꯂꯤ꯫ ꯃꯇꯥꯡꯗꯨꯗ ꯕꯣꯔ ꯂꯥꯛꯑꯦ, ꯕꯣꯔ ꯂꯥꯛꯑꯦ ꯍꯥꯏꯗꯅ ꯑꯃꯨꯛ ꯃꯌꯥꯝꯗꯨ ꯀꯣꯏꯂꯥꯡ ꯂꯥꯡꯏ꯫ ꯌꯩꯔꯛꯂꯤꯕ ꯙꯣꯜꯒꯤ ꯃꯈꯣꯜꯒ ꯆꯣꯡꯂꯤꯕ ꯁꯤꯡꯉꯦꯜꯒꯤ ꯃꯤꯍꯨꯜꯒ ꯑꯃꯠꯇ ꯑꯣꯏꯈꯤ꯫ ꯖꯥꯅꯨꯅ ꯆꯪꯂꯛꯇꯨꯅ ꯇꯞꯅ, "ꯕꯣꯔꯗꯣ ꯃꯑꯣꯡ ꯈꯨꯇꯥ ꯑꯃ꯫" ꯀꯩꯅ꯭ꯌꯥ ꯀꯦꯕꯁꯨ ꯂꯣꯏꯈ꯭ꯔꯦ, ꯕꯣꯔꯁꯨ ꯕꯣꯔ ꯐꯝꯐꯝꯗ ꯐꯝꯍꯟꯈ꯭ꯔꯦ꯫ ꯁꯣꯅꯄꯨꯡ ꯃꯌꯥꯏꯗꯨꯗꯅ ꯏꯁꯩ ꯁꯛꯄꯤꯅ ꯏꯁꯩ ꯁꯛꯄ ꯍꯧꯔꯛꯈ꯭ꯔꯦ꯫ ꯏꯃꯨꯡꯗꯅ ꯀꯩꯅ꯭ꯌꯥ ꯑꯃꯗꯤ ꯃꯔꯤ ꯃꯇꯥ ꯃꯇꯥꯔꯣꯏꯁꯤꯡ ꯐꯣꯇꯣ ꯅꯝꯂꯤ꯫ ꯂꯤꯗꯤꯌꯥꯁꯨ ꯉꯁꯤꯗꯤ ꯂꯥꯛꯏ, ꯃꯩꯇꯩꯒꯤ ꯐꯤ ꯐꯅꯦꯛꯀ ꯁꯦꯠꯇꯅ ꯂꯨꯍꯣꯡꯕꯒꯗꯨ ꯌꯥꯎꯔꯤ꯫ ꯃꯥꯅ ꯍꯥꯏ, "ꯑꯣꯏ, ꯐꯣꯇꯣꯒ꯭ꯔꯥꯐꯔ, ꯁꯤꯡꯒꯜ ꯑꯃ ꯀꯥꯞꯁꯦ꯫" "ꯑꯦ, ꯁꯛꯅ ꯆꯨꯝꯗ꯭ꯔꯤꯡ ꯆꯨꯝꯃꯒ ꯉꯥꯡꯊꯣꯔꯛꯄꯅ ꯈꯣꯏꯅ ꯉꯥꯡꯉꯤꯅꯦ꯫ ꯋꯥꯊꯤ ꯇꯧꯔꯒ ꯂꯩꯒꯅꯨ꯫" "ꯐꯥꯒꯤ ꯇꯧꯕꯅꯤꯗ꯫" "ꯀ꯭ꯔꯤꯒꯤ ꯐꯥꯒꯤ ꯁꯥꯕ꯭ꯔꯥ? ꯐꯣꯇꯣ ꯊꯨꯅ ꯅꯝꯃꯣ꯫" "ꯍꯣ ꯍꯣꯏ, ꯃꯇꯥ ꯑꯃ ꯑꯣꯏꯅ ꯁꯥꯊꯤꯅ꯫" "ꯍꯦ, ꯀ꯭ꯔꯤꯅꯣ ꯉꯥꯡꯕꯗꯣ?" ꯖꯥꯅꯨꯅ, "ꯑꯁ, ꯂꯤꯗꯤꯌꯥ꯫" ꯑꯁꯨꯝ ꯇꯧꯅ ꯐꯣꯇꯣ ꯀꯥꯞꯄ ꯂꯣꯏꯔꯕ ꯃꯇꯨꯡ ꯀꯩꯅ꯭ꯌꯥꯁꯨ ꯀꯩꯅꯥ ꯁꯦꯟꯅꯕꯤꯅ ꯄꯨꯊꯣꯔꯛꯏ꯫ ꯗꯥꯟ ꯊꯥꯗꯔꯦ, ꯂꯩ ꯆꯥꯏꯔꯦ꯫ ꯂꯩ ꯀꯣꯏꯕ ꯂꯣꯏꯗꯨꯅ ꯍꯨꯛꯏ, ꯅꯨꯄꯥꯁꯨ ꯅꯨꯄꯤꯁꯨ꯫ ꯇꯧꯔꯤꯕ ꯃꯇꯧꯗꯨ ꯂꯥꯞꯇꯛꯅ ꯄꯥꯃꯦꯜ ꯃꯥꯁꯨ ꯌꯦꯡꯂꯤ, ꯃꯄꯤ ꯏꯔꯥꯗꯤ ꯆꯦꯜꯂꯤ ꯃꯃꯤꯠ ꯑꯅꯤꯗꯨ꯫ ꯁꯅꯥꯔꯩꯁꯨ ꯕꯥꯔꯇꯣꯟ ꯐꯪꯂꯤꯕꯅꯤꯅ ꯂꯥꯛꯏ꯫ ꯁꯤꯡꯉꯦꯜꯒꯤ ꯃꯇꯧ ꯎꯔꯒ ꯃꯥꯁꯨ ꯃꯊꯃꯣꯏ ꯑꯗꯨꯗ ꯈꯝꯕꯟꯖꯕ ꯑꯃꯗꯤ ꯐꯥꯎꯔꯤ꯫ ꯂꯨꯍꯣꯡꯕꯁꯨ ꯂꯣꯏꯔꯕꯅꯤꯅ ꯀꯩꯅ꯭ꯌꯥꯁꯨ ꯅꯨꯄꯥ ꯃꯌꯨꯝꯗ ꯊꯤꯟꯈ꯭ꯔꯦ꯫ ꯕꯣꯔ ꯀꯩꯅ꯭ꯌꯥ ꯆꯥꯛ ꯄꯤꯖꯩ꯫ ꯊꯕꯛ ꯏꯪꯈꯥꯡ ꯂꯣꯏꯔꯕ ꯃꯇꯨꯡ ꯁꯤꯡꯉꯦꯜ ꯀꯥꯗ ꯆꯪꯂꯛꯏ꯫ ꯑꯅꯧꯕ ꯐꯤꯖꯣꯜꯅ ꯂꯩꯇꯦꯡꯂꯗꯨꯅ ꯑꯅꯧꯕ ꯀꯥꯗꯨꯗ ꯐꯝꯂꯤ꯫ ꯉꯥꯏꯍꯥꯛ ꯂꯩꯔꯒ ꯁꯤꯡꯈꯩꯂꯦꯝꯕꯁꯨ ꯆꯪꯂꯛꯏ, ꯑꯗꯨꯒ ꯃꯥꯁꯨ ꯐꯝꯊꯔꯛꯏ꯫ ꯁꯤꯡꯉꯦꯜ ꯇꯞꯅ, "ꯀꯥꯏ ꯆꯠꯂꯨꯏꯅꯣ?" "ꯁꯨꯝ꯫" ꯁꯤꯡꯉꯦꯜ ꯇꯨꯃꯤꯟ ꯂꯩꯈꯤ꯫ ꯆꯤꯡꯈꯩꯂꯦꯝꯕꯅ ꯃꯈꯥ ꯑꯃꯨꯛ ꯇꯥꯏ, "ꯉꯁꯥꯏ ꯀꯨꯟꯗꯣ ꯂꯦꯡꯕꯒꯤ ꯐꯣꯇꯣꯗꯣ ꯌꯥꯝ ꯀꯥꯞꯁꯤ ꯌꯥꯗꯦ ꯍꯥꯏꯁꯤ ꯀꯩꯒꯤꯅꯣ?" "ꯁꯨꯝ ꯈꯔꯗꯤ ꯀꯥꯞꯄꯅꯤ꯫ ꯀꯩꯅꯣꯝ ꯌꯦꯡꯒꯦꯔꯣ?" "ꯀꯔꯤꯕꯣ?" ꯆꯤꯡꯈꯩꯂꯦꯝꯕ ꯀꯨꯟꯗꯣ ꯂꯦꯡꯕꯒꯤ ꯐꯣꯇꯣ ꯑꯃ ꯄꯨꯊꯣꯛꯇꯨꯅ ꯎꯠꯂꯛꯏ꯫ "ꯂꯩ ꯂꯦꯡꯕꯗ ꯀꯅꯥꯅ ꯀꯞꯅꯩ?" ꯁꯤꯡꯉꯦꯜ ꯐꯣꯇꯣꯗꯨꯗ ꯃꯨꯟꯅ ꯌꯦꯡꯂꯒ, "ꯀꯔꯤꯒꯤ ꯃꯤꯅ ꯄꯣꯁ ꯇꯧꯗꯕ ꯐꯣꯇꯣ ꯀꯥꯞꯂꯤꯕ ꯃꯣꯏꯗꯤ?" "ꯑꯩꯅ ꯀꯥꯞꯍꯟꯕꯅꯤ꯫" "ꯀꯔꯤꯒꯤ?" "ꯅꯨꯡꯁꯤꯗ꯭ꯔꯣ?" "ꯈꯪꯗꯦꯗ꯫" "ꯅꯪ ꯉꯁꯤ ꯀꯅꯥꯅꯣꯝꯃ ꯃꯤꯁ ꯇꯧꯕ꯭ꯔꯥ?" ꯁꯤꯡꯉꯦꯜ ꯆꯤꯡꯈꯩꯂꯦꯝꯕꯗ ꯌꯥꯝ ꯃꯨꯟꯅ ꯌꯦꯡꯂꯛꯏ꯫ ꯆꯤꯡꯈꯩꯂꯦꯝꯕꯅ ꯅꯣꯛꯐꯦꯠ ꯇꯧꯗꯨꯅ, "ꯑꯩ ꯀꯩꯁꯨ ꯍꯥꯏꯔꯣꯏ꯫ ꯂꯥꯞꯅꯔꯁꯨ ꯂꯩꯇ꯭ꯔꯁꯨ ꯃꯥꯕꯨ ꯀꯥꯎꯊꯣꯛꯄ ꯉꯝꯗꯕ ꯅꯪꯒꯤ ꯑꯗꯨꯛ ꯆꯦꯠꯄ ꯊꯃꯣꯏꯗꯨꯅꯤ ꯑꯩꯅ ꯈ꯭ꯋꯥꯏꯗꯒꯤ ꯍꯦꯟꯅ ꯉꯥꯎꯖꯕ꯫ ꯅꯪ ꯅꯨꯡꯁꯤ, ꯑꯩꯁꯨ ꯅꯨꯡꯁꯤ꯫ ꯑꯩ ꯈꯪꯉꯤ, ꯑꯩꯁꯨ ꯈꯪꯉꯤ꯫ ꯑꯗꯣ ꯃꯥꯕꯨ ꯃꯤꯁ ꯇꯧꯕꯗꯨꯒꯤ ꯅꯨꯡꯉꯥꯏꯇꯕ꯭ꯔꯥ ꯍꯪꯅꯤꯡꯕ ꯅꯠꯇ꯭ꯔꯣ? ꯑꯗꯨ ꯈꯜꯂꯨ꯫ ꯃꯪꯂꯥꯟꯒꯤ ꯏꯄꯥꯛ ꯑꯃꯗ ꯑꯩꯒꯤ ꯅꯨꯡꯁꯤꯕꯅ ꯇꯥꯎꯊꯔꯨꯏ꯫ ꯃꯤꯀꯞ ꯊꯣꯔꯛꯄ ꯇꯥꯏꯕꯪꯗ ꯅꯪꯒꯤ ꯏꯆꯦꯜꯗ ꯇꯤꯜꯂꯔꯦ꯫ ꯇꯁꯦꯡ ꯇꯁꯦꯡꯕ ꯇꯥꯏꯕꯪꯗ ꯅꯪꯁꯦ ꯑꯩꯒꯤ ꯑꯣꯏꯔꯕꯅꯤ꯫ ꯃꯪꯂꯥꯟꯗ ꯄꯟꯊꯨꯡ ꯊꯤꯔꯨꯕ ꯅꯪꯒꯤ ꯅꯨꯡꯁꯤꯕ ꯇꯥꯏꯕꯪꯗꯅ ꯑꯩꯒꯤ ꯄꯟꯊꯨꯡ ꯑꯣꯏꯔꯦ꯫ ꯃꯪꯂꯥꯟꯁꯨ ꯅꯪꯒꯤ ꯑꯣꯏꯔꯅꯤ꯫ ꯇꯥꯏꯕꯪꯁꯨ ꯑꯩꯈꯛꯀꯤ ꯑꯣꯏꯈ꯭ꯔꯦ꯫ ꯑꯩꯕꯨ ꯊꯥꯗꯣꯛꯀꯅꯨ ꯂꯦꯝꯕ꯫" "ꯀꯔꯤ ꯍꯥꯏꯕꯅꯣ? ꯑꯩꯕꯨ ꯊꯥꯗꯣꯛꯀꯅꯨ ꯍꯥꯏꯕ ꯅꯠꯇꯕ, ꯂꯦꯝꯕ꯫ ꯍꯧꯖꯤꯛꯁꯨ ꯀꯔꯤ ꯀꯧꯅꯤ? ꯑꯃ ꯍꯦꯛꯇ꯫ ꯅꯪꯒꯤ ꯑꯄꯥꯝꯕ ꯀꯧꯒꯦ꯫" "ꯌꯥꯗꯦ꯫" "ꯀꯔꯤꯒꯤ?" "ꯑꯩꯉꯣꯟꯗ ꯀꯧꯕꯗ ꯃꯇꯤꯛ ꯆꯥꯔꯦ ꯈꯟꯅ ꯅꯪꯒꯤ ꯊꯃꯣꯏꯅ ꯄꯤꯔꯛꯄ ꯃꯤꯡꯒꯧꯗꯣ ꯑꯗꯨ ꯀꯧ꯫" "ꯗꯥ ꯆꯧꯕ꯫" "ꯌꯥꯏ꯫ ꯑꯗꯣ ꯀꯩ?" "ꯁꯨꯝ ꯍꯥꯏꯌꯨ꯫" "ꯀꯣꯟꯅ ꯍꯥꯏꯔꯒꯦ꯫" "ꯀꯩꯗꯧꯉꯩ?" "ꯍꯌꯦꯡ꯫" "ꯑꯣꯀꯦ, ꯇꯨꯝꯃꯁꯤꯔꯥ? ꯊꯦꯡꯉꯦ꯫" ꯁꯣꯝꯗꯅ ꯑꯍꯤꯡꯗꯨ ꯊꯦꯡꯅ ꯄꯥꯃꯦꯜ ꯃꯌꯨꯝꯗ ꯍꯟꯖꯤꯜꯂꯛꯏ꯫ ꯕꯦꯜꯀꯣꯅꯤ ꯂꯩꯔꯤꯕ ꯑꯗꯣꯝꯗ ꯊꯣꯔꯛꯇꯨꯅ ꯂꯦꯞꯄꯤ꯫ ꯃꯈꯨꯠꯇ ꯆꯨꯔꯨꯞ ꯃꯆꯩ ꯑꯃꯁꯨ ꯄꯥꯏ꯫ ꯂꯥꯏꯠꯁꯨ ꯑꯣꯐ ꯑꯗꯨꯝ ꯇꯧꯏ꯫ ꯑꯍꯤꯡꯒꯤ ꯐꯖꯕꯗꯨ ꯃꯄꯨꯡ ꯐꯥꯅ ꯌꯦꯡꯂꯒꯦ ꯈꯜꯂꯤꯕꯣꯏ꯫ ꯑꯍꯤꯡꯒꯤ ꯑꯃꯝꯕ ꯃꯔꯛ ꯑꯗꯨꯗ ꯑꯃꯨꯛ ꯑꯃꯨꯛ ꯀꯥꯝꯊꯣꯔꯛꯂꯤꯕ ꯃꯩꯈꯨꯗꯨꯁꯨ ꯃꯌꯦꯛ ꯁꯦꯡꯏ꯫ ꯁꯤꯟꯊꯔꯤꯕ ꯄꯤꯔꯥꯡ ꯑꯗꯨꯇꯅꯤ ꯎꯗꯕ꯫ ꯃꯇꯥꯡ ꯑꯁꯤꯃꯛꯇꯗ ꯀꯥ ꯃꯅꯨꯡꯗ ꯂꯩꯅꯥꯅ ꯀꯞꯄꯒꯤ ꯈꯣꯟꯖꯦꯜ ꯑꯃ ꯇꯥꯔꯛꯏ꯫ ꯁꯦꯟꯅꯕꯤꯅꯕ ꯂꯩꯇꯦ, ꯂꯩꯔꯣꯏ ꯈꯟꯗꯨꯅ ꯉꯁꯥꯏ ꯆꯠꯊꯣꯛꯂꯝꯗꯥꯏꯗ ꯊꯣꯡ ꯂꯣꯟꯁꯤꯟꯗꯨꯅ ꯊꯝꯂꯝꯕꯗꯨ ꯅꯤꯡꯁꯤꯡꯂꯛꯏ꯫ ꯄꯥꯃꯦꯜ ꯊꯨꯅ ꯆꯪꯁꯤꯟꯗꯨꯅ ꯊꯣꯡꯗꯣ ꯍꯥꯡꯗꯣꯛꯏ꯫ ꯊꯣꯡ ꯍꯦꯛ ꯍꯥꯡꯗꯣꯛꯄꯒ ꯂꯩꯅꯥꯅ ꯄꯥꯃꯦꯜꯒꯤ ꯈꯖꯥꯏꯗ ꯈꯨꯄꯥꯛꯅ ꯊꯥꯔꯛꯏ꯫ ꯄꯥꯃꯦꯜ ꯏꯉꯛ ꯉꯛꯏ꯫ ꯂꯩꯅꯥꯅ ꯀꯞꯄꯗꯨꯗ ꯑꯃꯨꯛꯁꯨ ꯍꯥꯏ, "ꯀꯩꯗꯧꯔꯦ ꯀꯞꯄꯗꯤ?" "ꯀꯞꯅꯤꯡꯕꯒꯤ꯫ ꯑꯩ ꯑꯍꯤꯡ ꯌꯦꯡꯅꯤꯡꯉꯤ꯫" "ꯌꯦꯡꯁꯤꯔꯥ?" ꯄꯥꯃꯦꯜꯅ ꯂꯩꯅꯥꯕꯨ ꯄꯨꯊꯣꯛꯄꯤꯔꯛꯏ꯫ ꯂꯩꯅꯥꯁꯨ ꯇꯨꯃꯤꯟ ꯂꯩ꯫ ꯄꯥꯃꯦꯜꯅ ꯇꯞꯅ ꯋꯥ ꯍꯪꯉꯤ, "ꯀꯩꯒꯤꯅꯣ ꯑꯍꯤꯡ ꯌꯦꯡꯅꯤꯡꯂꯤꯗꯤ?" "ꯊꯃꯣꯏ ꯋꯥꯕ ꯐꯩ꯫" "ꯅꯪꯁꯨ ꯋꯥꯕ꯭ꯔꯅꯦ?" "ꯋꯥꯏꯗ꯫" "ꯀꯌꯥꯝ ꯋꯥꯏ?" "ꯌꯥꯝꯅ ꯋꯥꯏ꯫" "ꯑꯍꯤꯡ ꯌꯦꯡꯂꯒ ꯐꯕ꯭ꯔꯥ?" "ꯋꯥꯈꯜ ꯏꯪꯉꯤ꯫" "ꯅꯪꯁꯦ ꯑꯁꯨꯛ ꯋꯥꯈꯜ ꯇꯥꯔꯤꯁꯤꯗꯤ?" "ꯀꯅꯥ ꯇꯥꯗꯦ ꯍꯥꯏ?" "ꯅꯪꯅ ꯊꯃꯣꯏ ꯋꯥꯕꯒꯤ ꯋꯥꯔꯤ ꯂꯤꯌꯨ꯫" "ꯂꯤꯅꯤꯡꯗꯦ꯫" "ꯀꯔꯤꯒꯤ?" "ꯃꯥ ꯅꯤꯡꯁꯤꯡꯂꯛꯀꯅꯤ꯫" "ꯍꯧꯖꯤꯛꯇꯤ ꯃꯥ ꯅꯤꯡꯁꯤꯡꯗꯕ?" "ꯅꯤꯡꯁꯤꯡꯉꯤ꯫" "ꯑꯗꯨꯗꯤ ꯂꯤꯌꯨꯗꯅ, ꯑꯝꯇ ꯇꯥꯒꯦ꯫" "ꯅꯪ ꯀꯅꯥꯅꯣ?" "ꯀꯅꯥꯁꯨ ꯅꯠꯇꯦ꯫" "ꯅꯪꯅ ꯀꯞꯄꯤꯗꯤ ꯀꯔꯤꯒꯤ?" "ꯑꯩꯁꯨ ꯊꯃꯣꯏ ꯋꯥꯏ꯫" "ꯅꯪꯗꯤ ꯀꯔꯤꯒꯤ? ꯅꯃꯥꯅ ꯐꯨꯕ꯭ꯔꯥ?" "ꯑꯩꯒꯤ ꯋꯥꯔꯤ ꯇꯥꯅꯤꯡꯕ꯭ꯔꯥ?" "ꯂꯤꯒꯦꯔꯥ?" "ꯑꯗꯨꯗꯤ ꯂꯤꯔꯣ꯫" ꯄꯥꯃꯦꯜ ꯃꯥꯒꯤ ꯑꯃꯗꯤ ꯁꯤꯡꯉꯦꯜꯒꯤ ꯋꯥꯔꯤꯗꯨ ꯂꯤꯔꯤ꯫ ꯂꯩꯅꯥꯅ ꯍꯥꯏ, "ꯑꯗꯨꯗꯤ ꯅꯨꯡꯉꯥꯏꯇꯦ, ꯑꯩꯒ ꯃꯥꯟꯅꯩ꯫" "ꯀꯃꯥꯏꯅ?" "ꯑꯩꯒꯤꯁꯨ ꯑꯩꯅ ꯅꯨꯡꯁꯤꯕ ꯃꯤꯗꯣ ꯃꯥꯒꯤ ꯅꯨꯡꯁꯤꯅꯕ ꯂꯩꯔꯝꯃꯤ꯫ ꯑꯗꯨꯒ ꯃꯌꯨꯝꯗ ꯆꯠꯈ꯭ꯔꯒ ꯃꯥꯗꯣ꯫" "ꯃꯥꯗꯣ ꯀꯩꯗꯧꯔꯕ?" ꯂꯩꯅꯥꯗꯨ ꯃꯀꯣꯛ ꯍꯣꯠꯂꯤ꯫ ꯄꯥꯃꯦꯜꯅ, "ꯀꯣꯛ ꯍꯣꯠꯀꯅꯨ꯫" "ꯀꯔꯤꯒꯤ?" "ꯑꯉꯥꯎꯕꯤ ꯌꯥꯝ ꯃꯥꯜꯂꯤ꯫" "ꯑꯩꯗꯤ ꯉꯥꯎꯏ꯫" "ꯀꯔꯤꯒꯤ ꯉꯥꯎꯔꯤꯕ?" "ꯅꯨꯡꯁꯤꯕꯒꯤ ꯉꯥꯎꯕꯅꯤ꯫" "ꯅꯪꯗꯤ ꯉꯥꯎꯗꯦꯗ, ꯍꯥꯏꯅ ꯁꯛꯅꯕ ꯂꯣꯏꯅ ꯌꯥꯏꯁꯤꯗꯤ꯫" "ꯅꯪꯒ ꯋꯥꯔꯤ ꯁꯥꯕꯁꯦ ꯑꯩ ꯂꯝ ꯍꯦꯟꯅꯤꯡꯗꯦ꯫" "ꯀꯔꯤꯒꯤ?" "ꯅꯪꯒꯤ ꯅꯨꯄꯤ ꯂꯩꯕ꯭ꯔꯥ?" "ꯂꯩꯇꯦ꯫" "ꯅꯪꯅ ꯉꯁꯥꯏ ꯂꯨꯍꯣꯡꯉꯦ ꯍꯥꯏꯕ ꯅꯨꯄꯤꯗꯣ ꯌꯦꯡꯅꯤꯡꯉꯦ꯫" "ꯌꯦꯡꯉꯣ꯫" ꯄꯥꯃꯦꯜ ꯐꯣꯇꯣ ꯄꯨꯊꯣꯛꯇꯨꯅ ꯎꯠꯂꯒ, "ꯐꯖꯕ꯭ꯔꯥ?" "ꯁꯤ ꯅꯨꯄꯤꯁꯦ ꯀꯩ ꯃꯃꯤꯡ ꯀꯧꯋꯦ?" "ꯁꯤꯡꯉꯦꯜ꯫" ꯂꯩꯅꯥ ꯋꯥꯈꯜ ꯈꯟꯕꯒꯤ ꯃꯇꯧꯗ ꯂꯩ꯫ ꯃꯇꯧꯗꯨꯗ ꯄꯥꯃꯦꯜꯅ ꯍꯪꯉꯤ, "ꯀꯩꯗꯧꯔꯦ?" "ꯑꯩ ꯈꯪꯉꯤ꯫" "ꯀꯔꯤꯕꯣ?" ꯂꯩꯅꯥ ꯀꯞꯄꯛꯏ꯫ "ꯗꯥ ꯄꯣꯏꯔꯩꯗꯣ꯫" "ꯀꯔꯤ? ꯄꯣꯏꯔꯩ?" "ꯗꯥ ꯄꯣꯏꯔꯩꯗꯣ ꯅꯨꯡꯁꯤꯌꯦ ꯑꯩꯗꯤ꯫ ꯑꯗꯣ ꯃꯥꯅ ꯁꯤꯒꯤ ꯅꯨꯄꯤꯁꯤ ꯌꯥꯝ ꯅꯨꯡꯁꯤꯕꯅꯦ꯫ ꯗꯥ ꯄꯣꯏꯔꯩꯗꯣ ꯍꯜꯂꯛꯑꯕꯣ? ꯃꯥ ꯂꯨꯍꯣꯡꯉꯕꯣ? ꯃꯥ ꯅꯍꯥꯟꯈꯩ ꯀꯥꯏ ꯆꯠꯂꯨꯒꯦ? ꯑꯩꯅ ꯃꯥ ꯉꯥꯏꯕꯗ ꯌꯥꯝ ꯋꯥꯔꯕꯅꯦ꯫" ꯄꯥꯃꯦꯜ ꯂꯩꯅꯥꯗ ꯅꯨꯡꯉꯥꯏꯇꯅ ꯌꯦꯡꯂꯒ, "ꯅꯪꯗꯧꯅ ꯃꯇꯦꯛ ꯃꯇꯦꯛ ꯋꯥꯈꯜ ꯆꯣꯏꯕꯅ ꯍꯦꯟꯅ ꯄꯥꯝꯂꯤꯗ ꯑꯩꯁꯨ꯫ ꯉꯥꯏꯍꯥꯛ ꯉꯥꯏꯍꯥꯛꯇ ꯑꯣꯏꯔꯁꯨ ꯃꯥꯕꯨ ꯀꯥꯎꯕ ꯉꯝꯅꯕ꯫" ꯂꯩꯅꯥ ꯑꯉꯥꯎꯕꯤ ꯑꯃꯒꯤ ꯃꯇꯧ ꯆꯞ ꯆꯥꯅ ꯇꯧꯔꯛꯏ꯫ ꯑꯍꯤꯡꯗꯨꯗ ꯂꯥꯎ ꯈꯣꯡꯕ ꯍꯧꯔꯛꯏ꯫ "ꯗꯥ ꯄꯣꯏꯔꯩ! ꯗꯥ ꯄꯣꯏꯔꯩ! ꯅꯪ ꯀꯥꯏꯗ ꯂꯩꯒꯦ? ꯅꯪ ꯊꯣꯔꯛꯑꯣ! ꯅꯪ ꯀꯥꯏꯗ ꯂꯩꯒꯦ?" ꯑꯗꯨꯝꯅ ꯇꯧꯔꯛꯄꯗꯨꯗ ꯄꯥꯃꯦꯜꯅ ꯇꯧꯗꯅꯕ ꯈꯥꯝꯃꯤ꯫ "ꯂꯩꯅꯥ, ꯂꯩꯅꯥ, ꯁꯦ, ꯑꯗꯨꯃꯥꯏꯅ ꯇꯧꯅꯣꯕ, ꯂꯩꯅꯥ!" "ꯊꯥꯗꯣꯛ! ꯑꯩ ꯊꯥꯗꯣꯛꯑꯣꯕ! ꯊꯥꯗꯣꯛꯑꯣ!" ꯂꯩꯅꯥꯅ ꯈꯪꯏꯟ ꯏꯟꯕꯗ ꯄꯥꯃꯦꯜꯗꯨ ꯐ꯭ꯂꯣꯔ ꯃꯊꯛꯇꯨ ꯇꯨꯁꯤꯟꯈꯤ꯫ ꯃꯗꯨ ꯎꯕꯗ ꯂꯩꯅꯥ ꯄꯥꯈꯠꯅ ꯆꯦꯟꯁꯤꯜꯂꯛꯂꯒ, "ꯗꯥ ꯄꯣꯏꯔꯩ, ꯁꯣꯛꯄ꯭ꯔꯣ? ꯅꯪ ꯗꯥ ꯄꯣꯏꯔꯩ ꯅꯠꯇ꯭ꯔꯥ? ꯅꯍꯥꯟꯒꯤ ꯍꯥꯏꯗꯣꯛꯇ꯭ꯔꯤ ꯀꯩꯒꯤꯅꯣ? ꯗꯥ ꯄꯣꯏꯔꯩ ꯅꯠꯇ꯭ꯔꯕꯣ?" ꯄꯥꯃꯦꯜ ꯍꯧꯒꯠꯂꯛꯏ꯫ "ꯑꯩꯗꯤ ꯅꯪꯒꯤ ꯗꯣꯛꯇꯔꯅꯤ꯫" "ꯅꯠꯇꯦ, ꯅꯪ ꯗꯥ ꯄꯣꯏꯔꯩꯅꯤ꯫ ꯅꯪ ꯅꯆꯤꯟ ꯊꯤꯔꯤ ꯀꯩꯒꯤꯅꯣ? ꯑꯩ ꯅꯨꯡꯁꯤꯗꯕꯩꯅꯦ ꯅꯪꯅ ꯅꯆꯤꯟ ꯊꯤꯔꯤꯗꯣ꯫ ꯗꯥ ꯄꯣꯏꯔꯩ, ꯑꯩꯅ ꯀꯧꯔꯤꯁꯦ ꯈꯨꯝꯃꯣ꯫" "ꯂꯩꯅꯥ꯫" "ꯑꯩ ꯅꯪ ꯀꯌꯥꯝ ꯅꯨꯡꯁꯤ ꯈꯪꯕ꯭ꯔꯥ? ꯅꯪꯅ ꯈꯪꯗꯕꯒꯤ ꯑꯩꯉꯣꯟꯗ ꯁꯨꯝ ꯀꯔꯦꯝꯅꯕꯗꯣ ꯑꯩ ꯀꯌꯥꯝ ꯆꯥꯛꯏ ꯈꯪꯕ꯭ꯔꯥ? ꯅꯪ ꯅꯕꯨꯛ ꯐꯠꯇꯦ꯫ ꯅꯪ ꯅꯨꯡꯁꯤ ꯍꯥꯏꯔꯒ ꯅꯪ ꯊꯥꯖꯗ꯭ꯔꯤ ꯀꯩꯒꯤꯅꯣ?" "ꯂꯩꯅꯥ, ꯅꯪ ꯋꯥꯈꯜ ꯑꯝꯇ ꯇꯥꯎ꯫" "ꯅꯪ ꯑꯩ ꯌꯥꯝ ꯋꯥꯍꯜꯂꯤ꯫ ꯑꯩꯅ ꯅꯨꯡꯁꯤ ꯍꯥꯏꯔꯒ ꯅꯪ ꯊꯥꯖꯗꯦ꯫ ꯑꯩ ꯍꯧꯖꯤꯛ ꯁꯤꯅꯤ꯫ ꯅꯪꯒꯤ ꯃꯥꯡꯗ ꯁꯤꯅꯤꯕ ꯑꯩ꯫" "ꯂꯩꯅꯥ, ꯂꯩꯅꯥ, ꯀꯩꯅꯣ ꯅꯪ ꯇꯧꯔꯤꯁꯤꯕꯣ? ꯂꯩꯅꯥ, ꯁꯦ, ꯐꯠꯇꯦ ꯁꯦ꯫" "ꯊꯥꯗꯣꯛꯑꯣ! ꯑꯩ ꯁꯤꯔꯒꯦ! ꯑꯩ ꯁꯤꯔꯒꯦ! ꯊꯥꯗꯣꯛꯑꯣꯕ!" ꯄꯥꯃꯦꯜ ꯂꯩꯅꯥꯒꯤ ꯈꯖꯥꯏꯗ ꯈꯨꯄꯥꯛꯅ ꯊꯥꯏ꯫ ꯂꯩꯅꯥ ꯃꯃꯥꯏꯗꯨ ꯅꯥꯜꯂꯒ, "ꯅꯨꯡꯁꯨ ꯅꯨꯡꯁꯤꯗꯅ ꯑꯩ ꯀꯩꯒꯤ ꯈꯥꯝꯃꯤꯅꯣ? ꯑꯩ ꯁꯤꯅꯤꯡꯉꯦ!" ꯄꯥꯃꯦꯜ ꯅꯨꯡꯉꯥꯏꯇꯅ, "ꯂꯩꯅꯥ!" ꯂꯩꯅꯥ ꯀꯞꯂꯒ, "ꯅꯪꯗꯤ ꯑꯩꯕꯨ ꯀꯩꯁꯨ ꯅꯨꯡꯁꯤꯕꯤꯗꯦ꯫ ꯃꯥꯏꯁꯤ ꯌꯥꯝ ꯅꯥꯔꯦ꯫" "ꯑꯩ ꯁꯣꯏꯈ꯭ꯔꯦ, ꯀꯞꯀꯅꯨꯁꯦ, ꯑꯩ ꯁꯣꯏꯈ꯭ꯔꯦꯕ꯫" "ꯑꯗꯨꯗꯤ ꯅꯪ ꯗꯥ ꯄꯣꯏꯔꯩꯅꯤ ꯍꯥꯏꯌꯣ, ꯍꯥꯏꯌꯣꯕ꯫" "ꯍꯣꯏ, ꯃꯥꯅꯤ꯫" "ꯑꯗꯨꯗꯤ ꯑꯩ ꯅꯨꯡꯁꯤꯕ꯭ꯔꯥ?" "ꯎꯝ꯫" ꯂꯩꯅꯥ ꯄꯥꯃꯦꯜꯗ ꯆꯦꯠꯅ ꯀꯣꯟꯁꯤꯟꯗꯨꯅ ꯀꯞꯄꯤ꯫ ꯄꯥꯃꯦꯜ ꯇꯧꯐꯝ ꯈꯪꯗꯦ꯫ "ꯑꯩ ꯅꯪ ꯌꯥꯝ ꯅꯨꯡꯁꯤꯌꯦ, ꯗꯥ ꯄꯣꯏꯔꯩ꯫ ꯅꯪ ꯑꯩ ꯊꯥꯗꯣꯛꯀꯅꯣ꯫" ꯑꯁꯨꯝ ꯇꯧꯅ ꯑꯍꯤꯡꯗꯣ ꯍꯧꯖꯤꯟꯈ꯭ꯔꯦ꯫ ꯃꯊꯪꯒꯤ ꯅꯨꯃꯤꯠꯅꯤ꯫ ꯂꯨꯍꯣꯡꯕ ꯅꯣꯡꯉꯥꯟꯕꯗꯨꯗ ꯁꯤꯡꯉꯦꯜꯅ ꯆꯥ ꯂꯣꯜꯂꯤꯉꯩ ꯅꯤꯁꯤꯇꯥ ꯆꯪꯂꯛꯂꯒ, "ꯆꯦ ꯁꯤꯡꯉꯦꯜ!" ꯁꯤꯡꯉꯦꯜ ꯏꯉꯛ ꯉꯛꯅ, "ꯑꯦ, ꯍꯥꯎ?" ꯅꯤꯁꯤꯇꯥ ꯑꯃꯨꯛ ꯅꯣꯛꯂꯛꯂꯒ, "ꯏꯅꯝꯃ!" ꯁꯤꯡꯉꯦꯜ ꯏꯉꯛ ꯉꯛꯏ꯫ ꯉꯔꯥꯡꯗꯤ ꯎꯈꯤꯗꯦ꯫ ꯅꯤꯁꯤꯇꯥ, ꯗꯥ ꯂꯦꯝꯕꯗꯣ ꯑꯩꯈꯣꯏ ꯗꯗꯥꯅꯦ꯫ ꯍꯥ, ꯉꯔꯥꯡꯗꯤ ꯅꯪ ꯎꯗꯦꯅ꯫ ꯏꯀꯥꯏꯕꯒꯤ ꯇꯨꯝꯃꯤ꯫ ꯏꯁ꯫ ꯏꯅꯝꯃ, ꯅꯪꯅ ꯃꯄꯥꯝ ꯆꯠꯄꯗ ꯑꯩ ꯑꯗꯨꯝ ꯌꯥꯎꯕ ꯌꯥꯔꯅꯤꯀꯣ? ꯑꯗꯨꯒ ꯄꯥꯟꯊꯣꯏ ꯍꯣꯏꯗꯁꯨ ꯆꯠꯄ ꯌꯥꯔꯅꯤ꯫ ꯄꯥꯟꯊꯣꯏ ꯍꯥꯏꯔꯛꯄꯗꯨꯗ ꯆꯤꯡꯌꯦꯜ ꯀꯞꯅꯤꯡꯂꯛꯏ꯫ ꯄꯥꯟꯊꯣꯏꯒꯤ ꯃꯇꯧꯗꯨ ꯃꯤꯠꯇ ꯎꯔꯛꯏ꯫ ꯆꯦꯝꯆꯥ, ꯅꯪ ꯑꯩꯈꯣꯏ ꯇꯝꯆꯥꯗ ꯂꯨꯍꯣꯡꯉꯗꯤ ꯑꯩꯅ ꯏꯅꯝꯃ ꯀꯧꯗꯣꯏꯅꯤꯀꯣ? ꯅꯤꯁꯤꯇꯥꯅ, "ꯏꯅꯝꯃ, ꯀꯩꯗꯧꯔꯒꯦ?" ꯆꯤꯡꯌꯦꯜ ꯀꯩꯁꯨ ꯇꯧꯗꯕ ꯁꯥꯗꯨꯅ, "ꯀꯩꯁꯨ ꯇꯧꯗꯦ꯫ ꯑꯩꯅ ꯍꯥꯏꯕꯗꯣ, ꯍꯥ, ꯄꯥꯟꯊꯣꯏ ꯍꯣꯏ ꯆꯠꯄ, ꯆꯠꯁꯤ꯫" ꯂꯨꯍꯣꯡꯕ ꯅꯣꯡꯉꯥꯟꯕꯒꯤ ꯃꯤ ꯂꯥꯛꯏ, ꯏꯆꯜꯁꯨ ꯌꯥꯎꯔꯛꯏ, ꯈꯠꯂꯤ ꯈꯠꯂꯤ꯫ ꯅꯤꯁꯤꯇꯥꯅ ꯅꯨꯄꯥ ꯃꯌꯨꯝꯗ ꯂꯩꯔꯝꯕꯗꯨ ꯅꯣꯛꯂꯛꯏ꯫ ꯌꯥꯝ ꯂꯨꯅ ꯇꯤꯟꯅꯕ ꯃꯃꯥꯟꯅꯕꯤꯅꯤꯅ ꯁꯝꯃꯤꯅꯦ ꯍꯥꯏꯗꯅ ꯁꯝꯂꯒ ꯀꯧꯔꯛꯏ ꯃꯃꯤꯡꯗꯣ꯫ "ꯅꯤꯁꯤ!" ꯏꯃꯨꯡꯗꯒꯤ ꯅꯤꯁꯤꯅ ꯊꯣꯔꯛꯄꯒ ꯃꯄꯥ ꯍꯦꯛ ꯆꯥꯟꯅꯗꯨꯅ, "ꯏ, ꯃꯤꯡꯒ ꯁꯦꯒꯠꯂꯛꯏꯁꯤꯅ ꯀꯩꯅꯣ ꯁꯤꯅ?" ꯅꯤꯁꯤꯇꯥ ꯅꯣꯛꯂꯒ, "ꯅꯩꯔꯦ!" ꯅꯤꯁꯤꯅ ꯏꯆꯜꯗ ꯍꯪꯉꯤ, "ꯀꯩꯗꯧꯔꯦ ꯏꯕꯦꯝꯃ?" ꯏꯆꯜꯅ, "ꯅꯤꯁꯤꯇꯥ ꯀꯧꯕꯅꯦꯍꯦ꯫" ꯅꯤꯁꯤꯁꯨ ꯊꯕꯛ ꯊꯣꯔꯛꯄꯅꯤꯅ ꯊꯣꯛꯈ꯭ꯔꯦ꯫ ꯅꯤꯁꯤꯇꯥ ꯏꯆꯜꯗ ꯍꯥꯏ, "ꯑꯉꯥꯎꯕꯤ, ꯑꯩꯈꯣꯏ ꯗꯗꯥꯅꯤ ꯅꯤꯁꯤ ꯍꯥꯏꯗꯣ꯫ ꯂꯥꯛꯑꯣ, ꯅꯪꯗꯤ ꯑꯩꯒ ꯂꯩꯁꯦ, ꯑꯩꯒ ꯆꯥ ꯌꯦꯟꯁꯤ ꯂꯥꯛꯑꯣꯕ꯫" ꯅꯨꯄꯤ ꯃꯌꯨꯝꯒꯤ ꯃꯤꯁꯤꯡꯗꯨ ꯅꯣꯛꯏ꯫ ꯀꯤꯆꯟꯗ ꯆꯪꯂꯒ ꯆꯥ ꯄꯨꯊꯣꯛꯅꯕ ꯁꯦꯝ ꯁꯥꯔꯤ ꯑꯅꯤꯗꯣ꯫ ꯂꯩꯁꯥꯕꯤ ꯈꯔꯁꯨ ꯂꯩ꯫ ꯅꯤꯁꯤꯇꯥꯅ, "ꯄꯥꯟꯊꯣꯏ ꯄꯨꯔꯛꯎ ꯌꯥꯗ꯭ꯔꯣ?" "ꯏꯁ, ꯌꯥꯔꯅꯤ꯫ ꯆꯤꯆꯦ ꯍꯣꯏ ꯃꯥ ꯌꯦꯟꯖꯔꯅꯤ꯫ ꯏꯕꯥꯅꯤ ꯑꯆꯥꯄꯣꯠ ꯆꯥꯎꯁꯤ꯫" "ꯍꯣꯏ꯫" ꯅꯤꯁꯤꯇꯥꯅ ꯀꯣꯀꯥ ꯀꯣꯀꯥ ꯑꯆꯥꯄꯣꯠ ꯈꯔ ꯄꯨꯔꯒ ꯑꯅꯤꯗꯨ ꯈꯠ ꯈꯠꯇꯅ ꯆꯥꯃꯤꯟꯅꯩ꯫ "ꯑꯩ ꯅꯣꯏꯗ ꯇꯣꯏꯅ ꯂꯥꯛꯑꯗꯧꯅꯤ ꯏꯅꯝꯃꯒ꯫ ꯂꯥꯛꯑꯣ꯫ ꯑꯗꯣ ꯄꯥꯟꯊꯣꯏ ꯍꯣꯏꯗꯁꯨ ꯆꯠꯁꯤꯀꯣ?" "ꯆꯠꯁꯤ꯫" ꯄꯥꯟꯊꯣꯏ ꯀꯞꯍꯧꯏ꯫ "ꯀꯩꯒꯤ?" "ꯈꯪꯗꯦ, ꯃꯣꯏ ꯇꯥꯝꯆꯥꯗꯣ ꯅꯨꯡꯁꯤꯔꯦꯅ꯫ ꯅꯨꯡꯉꯥꯏꯇꯦ, ꯃꯥ ꯎꯅꯤꯡꯉꯤ꯫ ꯃꯥꯅ ꯍꯥꯏꯕ, ꯅꯪꯁꯦ ꯌꯥꯝ ꯃꯔꯥꯏꯕꯛ ꯐꯩ꯫" "ꯀꯩꯒꯤ?" "ꯈꯪꯗꯦ꯫ ꯑꯩꯈꯣꯏ ꯗꯥ ꯂꯦꯝꯕꯅ ꯍꯥꯏꯕ, ꯄꯥꯟꯊꯣꯏꯁꯦ ꯁꯤꯗ ꯂꯥꯏꯔꯤꯛ ꯇꯝꯍꯟꯁꯦ ꯍꯥꯏꯕ ꯏꯅꯝꯃꯗ꯫ ꯑꯗꯨꯗꯤ ꯏꯊꯟꯇ ꯉꯥꯏꯔꯅꯤ꯫" "ꯏꯁ, ꯅꯪꯁꯨ ꯇꯝꯁꯤ꯫" "ꯄꯩꯁꯥꯒ ꯂꯩꯇꯦ ꯏꯕꯦꯝꯃ꯫ ꯑꯩꯈꯣꯏ ꯗꯥ ꯂꯦꯝꯕꯅꯅꯦ ꯃꯥꯏ ꯍꯨꯟꯁꯅꯤ ꯐꯤꯁꯇꯣ꯫" "ꯄꯛꯇ꯭ꯔꯦ꯫ ꯑꯩꯈꯣꯏ ꯑꯍꯨꯝ ꯂꯩꯔꯗꯤ ꯌꯥꯝ ꯅꯨꯡꯉꯥꯏꯗꯣꯏꯅꯤ꯫ ꯅꯨꯡꯉꯥꯏꯇ꯭ꯔꯗꯤ?" ꯑꯅꯤꯗꯨ ꯋꯥꯔꯤ ꯑꯃꯗꯒꯤ ꯑꯃ, ꯑꯃꯗꯒꯤ ꯑꯃ ꯂꯥꯝꯁꯤꯟꯗꯨꯅ ꯋꯥꯔꯤ ꯌꯥꯝ ꯅꯨꯡꯉꯥꯏꯈ꯭ꯔꯦ꯫ ꯂꯨꯍꯣꯡꯕ ꯅꯣꯡꯉꯥꯟꯕꯒꯤ ꯂꯥꯛꯂꯝꯕ ꯅꯨꯄꯤ ꯃꯌꯨꯝꯒꯤ ꯃꯤꯁꯤꯡꯁꯨ ꯌꯨꯝꯗ ꯍꯟꯅꯕ ꯊꯣꯔꯛꯏ꯫ ꯏꯆꯜꯁꯨ ꯕꯤꯠ ꯂꯩꯇꯅ ꯊꯣꯔꯛꯏ꯫ ꯅꯤꯁꯤꯇꯥꯅ ꯊꯤꯟꯗꯣꯔꯛꯏ꯫ ꯏꯆꯜꯅ, "ꯆꯥꯛꯀꯧꯕꯗ ꯅꯪ ꯉꯟꯇꯥ ꯂꯥꯛꯎꯀꯣ꯫" "ꯂꯥꯛꯇꯣꯏꯅꯤ꯫ ꯑꯗꯣ ꯄꯥꯟꯊꯣꯏꯁꯨ ꯂꯩꯍꯜꯂꯝꯃꯨꯀꯣ꯫ ꯑꯩꯈꯣꯏ ꯗꯥ ꯂꯦꯝꯕꯗꯤ ꯄꯥꯟꯊꯣꯏꯗ ꯌꯥꯝ ꯂꯨꯅ ꯇꯧꯕꯅꯤ꯫" "ꯌꯥꯔꯛꯑꯅꯤ, ꯃꯤꯒꯤ ꯌꯨꯝꯗ ꯆꯥꯛ ꯆꯥꯗꯕ ꯃꯤꯗꯨꯕꯨ꯫ ꯑꯗꯨꯒ ꯃꯤ ꯌꯥꯝ ꯇꯤꯟꯕꯁꯦ ꯃꯥꯗꯤ ꯀꯣꯛ ꯉꯥꯎꯕꯅꯤ꯫" ꯏꯆꯜꯒ ꯅꯤꯁꯤꯇꯥꯒ ꯋꯥꯔꯤ ꯁꯥꯟꯅꯔꯒ ꯁꯨꯝ ꯂꯩꯕꯗꯨꯗ ꯒꯥꯔꯤ ꯀꯥꯈꯠꯇꯨꯅ ꯇꯣꯡꯈ꯭ꯔꯕ ꯃꯃꯥꯗꯨꯅ ꯈꯦꯛꯊꯔꯛꯇꯧꯔꯤ꯫ "ꯍꯩ ꯏꯆꯜ, ꯅꯪ ꯀꯩꯗꯧꯔꯤ ꯍꯥ? ꯃꯌꯥꯝ ꯒꯥꯔꯤ ꯀꯥꯈꯠꯅꯔꯤꯁꯤ ꯅꯪ ꯎꯗ꯭ꯔꯥ?" ꯏꯆꯜ ꯃꯆꯤꯟ ꯄꯩꯊꯣꯛꯏ, ꯑꯗꯨꯒ ꯅꯤꯁꯤꯇꯥꯗ ꯑꯣꯟꯁꯤꯟꯗꯨꯅ, "ꯅꯤꯁꯤꯇꯥ, ꯑꯩ ꯆꯠꯂꯒꯦ, ꯆꯥꯛꯀꯧꯕꯗ ꯂꯥꯛꯎꯀꯣ꯫" ꯅꯤꯁꯤꯇꯥꯁꯨ ꯃꯉꯛ ꯅꯣꯝꯗꯨꯅ, "ꯎꯝ, ꯎꯝ, ꯂꯥꯛꯇꯣꯏꯅꯤ, ꯐꯖꯅ ꯆꯠꯂꯨꯀꯣ꯫" "ꯍꯣꯏ, ꯕꯥꯏ ꯕꯥꯏ꯫" ꯏꯆꯜꯁꯨ ꯒꯥꯔꯤꯗ ꯀꯥꯈꯠꯂꯤ꯫ ꯅꯤꯁꯤꯇꯥꯒ ꯃꯅꯝꯃꯒꯅ ꯂꯦꯞꯇꯨꯅ ꯌꯦꯡꯍꯧꯔꯤ꯫ ꯏꯆꯜ ꯒꯥꯔꯤꯒꯤ ꯃꯤꯡꯁꯦꯜꯗꯨ ꯆꯤꯡꯊꯗꯨꯅ ꯅꯣꯛꯁꯤꯜꯂꯛꯏ꯫ ꯈꯠꯂꯤ ꯈꯠꯂꯤ ꯂꯥꯎꯔꯝꯃꯤ, "ꯆꯠꯂꯒꯦ!" ꯒꯥꯔꯤꯗꯨ ꯊꯧꯕ ꯍꯧꯏ꯫ ꯏꯆꯜꯒꯤ ꯃꯃꯥꯅ ꯏꯆꯜꯗ ꯆꯩꯔꯛꯏ, "ꯈꯠꯈ꯭ꯔꯦꯍꯦ ꯃꯁꯤ!" ꯂꯩꯍꯧꯔꯤꯕ ꯑꯅꯤꯗꯨꯁꯨ ꯅꯣꯛꯇꯨꯅ ꯂꯩꯍꯧꯏ꯫ ꯁꯤꯡꯉꯦꯜꯗꯤ ꯃꯕꯨꯛꯅꯤꯡ ꯅꯨꯡꯁꯤꯍꯧꯏ꯫ ꯉꯔꯥꯡꯇ ꯂꯨꯍꯣꯡꯂꯛꯄ ꯑꯣꯏꯕꯒꯤ ꯌꯨꯝ ꯅꯤꯡꯁꯤꯡꯂꯤꯉꯩ ꯉꯁꯤ ꯑꯃꯨꯛ ꯃꯌꯨꯝꯒꯤ ꯃꯤ ꯂꯥꯛꯂꯝꯕꯗꯨꯗ ꯉꯥꯏꯍꯥꯛ ꯅꯣꯛꯂꯨꯏ꯫ ꯃꯌꯨꯝꯒꯤ ꯃꯤꯅ ꯍꯟꯈ꯭ꯔꯒ ꯃꯥꯅ ꯂꯩꯍꯧꯕꯗꯨꯗ ꯃꯕꯨꯛꯅꯤꯡ ꯅꯨꯡꯁꯤꯈꯤꯕꯅꯤ꯫ ꯏꯔꯥ ꯊꯥꯡꯂꯤꯕ ꯃꯤꯠꯂꯨꯗꯨꯅ ꯌꯦꯡꯗꯨꯅ ꯅꯣꯛꯐꯦꯠ ꯇꯧꯔꯤꯕꯗꯨꯗ ꯅꯤꯁꯤꯇꯥꯅ ꯐꯠ ꯌꯦꯡꯂꯛꯇꯨꯅ, "ꯏꯅꯝꯃ, ꯀꯩꯗꯧꯔꯒꯦ?" ꯁꯤꯡꯉꯦꯜ ꯅꯣꯛꯐꯦꯠ ꯇꯧꯗꯨꯅ, "ꯎꯝ, ꯆꯪꯉꯁꯤ꯫" "ꯍꯣꯏ꯫" ꯑꯅꯤꯗꯨ ꯆꯪꯃꯤꯟꯅꯔꯛꯏ꯫ ꯅꯤꯁꯤꯗꯨ ꯁꯨꯃꯥꯡꯗ ꯊꯣꯔꯛꯏ꯫ ꯅꯤꯁꯤꯇꯥꯒ ꯃꯅꯝꯃꯒ ꯆꯪꯃꯤꯟꯅꯔꯛꯄꯗꯨꯗ ꯍꯥꯏꯐꯦꯠ ꯌꯦꯡꯂꯛꯏ꯫ ꯅꯤꯁꯤꯇꯥꯅ ꯃꯕꯨꯡꯗ ꯁꯨꯒꯠꯂꯤ꯫ ꯅꯤꯁꯤꯅ, "ꯁꯛꯇꯨꯒ!" ꯅꯤꯁꯤ ꯒꯦꯠꯂꯣꯝꯗ ꯊꯣꯛꯈ꯭ꯔꯦ꯫ ꯁꯤꯡꯉꯦꯜꯅ ꯇꯞꯅ, "ꯅꯤꯁꯤ꯫" "ꯍꯥꯎ꯫" ꯅꯤꯁꯤ ꯆꯞ ꯂꯦꯞꯄꯤ, ꯃꯃꯤꯠꯇꯨꯅ ꯃꯣꯕꯥꯏꯜꯗ ꯌꯦꯡꯉꯤ꯫ ꯅꯤꯁꯤꯇꯥꯅ, "ꯑꯩꯈꯣꯏ ꯗꯗꯥꯅ ꯀ꯭ꯂꯥꯁ ꯍꯦꯟꯕꯅꯤ꯫" ꯅꯤꯁꯤꯅ, "ꯍꯩꯄꯥ ꯀꯛꯆꯤꯡꯁꯤꯗꯤ!" ꯁꯤꯡꯉꯦꯜꯅ, "ꯅꯣꯏ ꯗꯥ ꯂꯦꯝꯕꯗꯣ ꯀꯥꯏ ꯆꯠꯈꯤꯒꯦ?" ꯅꯤꯁꯤ ꯃꯀꯣꯛꯇꯣ ꯒ꯭ꯔꯣ ꯒ꯭ꯔꯣ ꯈꯣꯠꯇꯨꯅ ꯃꯨꯔꯨꯝ ꯃꯨꯔꯨꯝ ꯁꯣꯜꯂꯤ꯫ "ꯂꯣꯏꯔꯦꯗꯅ, ꯅꯣꯡꯉꯥꯟꯕꯗ ꯉꯥꯏꯔꯤ, ꯃꯗꯨ ꯏꯃꯥꯟ ꯃꯥꯟꯗꯅ ꯍꯦꯛꯇ ꯈꯪꯂꯥꯛ ꯂꯥꯛꯁꯤꯜꯂꯛꯏꯅ꯫ ꯑꯩꯕꯨ ꯌꯨꯝ ꯆꯠꯍꯧꯕꯅ ꯐꯗꯧꯔꯥ? ꯍꯦꯛꯇ ꯈꯪꯂꯥꯛ ꯂꯥꯛꯁꯤꯜꯂꯤ ꯋꯥꯅꯤ꯫ ꯑꯩꯗꯤꯕꯀꯣ꯫" "ꯀꯩ ꯍꯥꯏꯕꯅꯣ?" ꯍꯥ? ꯋꯥꯔꯤꯅꯤ꯫ ꯑꯩ ꯀꯧꯔꯛꯀꯦ꯫" ꯁꯤꯡꯒꯜꯒ ꯅꯤꯁꯤꯇꯥꯒ ꯏꯃꯨꯡꯗ ꯆꯪꯈ꯭ꯔꯦ꯫ ꯅꯤꯁꯤꯅ ꯃꯣꯕꯥꯏꯜ ꯇꯨꯝꯃꯒ ꯊꯣꯔꯛꯄꯗ ꯆꯤꯡꯈꯩꯂꯦꯝꯕ ꯆꯪꯂꯛꯏ꯫ ꯃꯗꯨ ꯎꯕꯗ ꯅꯤꯁꯤꯅ ꯍꯥꯏ, "ꯅꯁꯥꯒ ꯆꯥꯟꯅꯕ ꯆꯩ ꯑꯃ ꯄꯨꯔꯒ ꯆꯪꯉꯣ ꯀꯥꯗ꯫" "ꯀꯩꯅꯣ?" "ꯍꯪꯉꯝꯕꯅꯦ, ꯀꯥꯏ ꯆꯠꯈ꯭ꯔꯦꯅ꯫" "ꯀꯅꯥꯅ?" "ꯀꯅꯥꯅꯣ ꯏꯅꯦ? ꯅꯨꯄꯤꯗꯤ ꯉꯔꯥꯡꯗ ꯊꯤꯔꯤ, ꯆꯩꯗꯤ ꯉꯁꯤꯗꯤ ꯍꯧ ꯇꯥꯕꯅꯤꯅꯦ꯫" "ꯅꯄꯛꯑꯗꯤ ꯌꯥꯔꯦ, ꯑꯩ ꯅꯇꯩ ꯃꯅꯥꯛ ꯆꯪꯈꯤꯒꯦ꯫" "ꯆꯪꯈ꯭ꯔꯣ, ꯆꯪꯈ꯭ꯔꯣ꯫ ꯅꯪ ꯅꯪ ꯉꯝꯅꯕ ꯄꯥꯜꯂꯣ꯫" ꯆꯤꯡꯈꯩꯂꯦꯝꯕ ꯍꯥꯏꯐꯦꯠ ꯌꯦꯡꯂꯝꯗꯨꯅ ꯆꯪꯈ꯭ꯔꯦ꯫ ꯀꯥ ꯌꯧꯔꯛꯄꯗ ꯁꯤꯡꯒꯜꯗꯨ ꯎꯄꯨꯗꯒꯤ ꯀꯔꯤ ꯀꯔꯤꯅꯣ ꯂꯧꯊꯣꯛꯇꯨꯅ ꯂꯩꯔꯝꯃꯤ꯫ ꯆꯤꯡꯈꯩꯂꯦꯝꯕꯅ ꯇꯞꯅ ꯆꯪꯁꯤꯟꯗꯨꯅ, "ꯀꯩ ꯂꯧꯊꯣꯛꯏꯅꯣ?" ꯁꯤꯡꯒꯜ ꯐꯠ ꯌꯦꯡꯂꯛꯏ, ꯑꯗꯨꯒ ꯈꯨꯝꯃꯤ, "ꯂꯧꯊꯣꯛꯄ ꯅꯠꯇꯦ, ꯉꯁꯥꯏ ꯁꯤꯕ ꯁꯅꯥꯁꯤꯡꯁꯦ ꯍꯥꯞꯆꯤꯜꯂꯝꯕꯅꯤ꯫" "ꯅꯪꯕꯨ ꯑꯩ ꯍꯪꯉꯝꯕ꯭ꯔꯣ?" "ꯅꯤꯁꯤꯅ ꯍꯥꯏꯔꯛꯏꯔꯣ?" "ꯍꯣꯏ, ꯀꯩ ꯍꯥꯏꯒꯦ?" "ꯀꯩꯁꯨ ꯍꯥꯏꯗꯦ, ꯋꯥ ꯑꯃ ꯍꯪꯒꯦ ꯇꯧꯕꯅꯤ꯫" "ꯀꯩ ꯋꯥꯅꯣ? ꯍꯪꯉꯨꯅꯦ꯫" "ꯌꯥꯔꯦꯗ, ꯀꯣꯟꯅ ꯍꯪꯉꯒꯦ꯫" "ꯌꯥꯝ ꯃꯃꯜ ꯂꯩꯍꯜꯂꯤꯀꯣ꯫" "ꯊꯣꯛ, ꯃꯤꯅ ꯃꯧ ꯃꯅꯥꯛꯇ ꯂꯩ ꯍꯥꯏꯅꯈꯤꯅꯤ꯫ ꯃꯤꯒꯤ ꯃꯥꯡꯗ ꯏꯀꯥꯏꯖꯩ꯫" "ꯏꯁ, ꯆꯠꯂꯣ ꯃꯤ꯫ ꯀꯧꯈꯩ ꯀꯧꯔꯒ꯫" "ꯀꯧꯗꯦꯅ ꯑꯩꯗꯤ꯫" "ꯈꯪꯖꯕꯗꯣ꯫" "ꯌꯥꯔꯦꯕ, ꯊꯣꯛ꯫ ꯊꯣꯛꯑꯣꯏꯅ꯫" "ꯑꯁ, ꯊꯣꯛꯑꯣ ꯃꯤ꯫" "ꯊꯣꯛꯑꯣꯏ ꯑꯩ꯫" ꯃꯇꯥꯡꯗꯨꯗ ꯃꯄꯥꯟꯗꯒꯤ ꯃꯅꯦꯝꯅ ꯀꯧꯔꯛꯏ, "ꯏꯕꯦꯝꯃ!" ꯁꯤꯡꯒꯜꯅ ꯈꯨꯝꯃꯤ, "ꯇꯥꯔꯦ ꯃꯥ, ꯂꯥꯛꯑꯒꯦ꯫" ꯆꯤꯡꯈꯩꯂꯦꯝꯕꯗꯒꯤ ꯈꯖꯤꯛ ꯅꯥꯊꯩꯗꯨꯅ, "ꯍꯟꯗꯣꯛ, ꯑꯩ ꯆꯠꯀꯦ꯫" "ꯌꯥꯔꯣꯏ꯫" "ꯑꯁ, ꯂꯦꯝꯕ!" "ꯀꯔꯤꯕ?" "ꯊꯣꯛꯀꯦ꯫" "ꯉꯔꯥꯡ ꯀꯩ ꯍꯥꯏꯈꯤꯒꯦ?" "ꯏꯃꯥꯅ ꯀꯧꯔꯤꯗꯨ ꯇꯥꯗ꯭ꯔꯣ?" "ꯑꯩ ꯁꯥꯎꯔꯦ꯫" ꯍꯥꯏꯔꯝꯗꯨꯅ ꯁꯤꯡꯒꯜꯗꯨ ꯊꯣꯛꯈ꯭ꯔꯦ꯫ ꯆꯤꯡꯈꯩꯂꯦꯝꯕꯁꯨ ꯌꯦꯡꯗꯨꯅ ꯂꯩꯍꯧꯏ꯫ ꯁꯣꯝꯗꯅ ꯏꯆꯜꯗꯨ ꯃꯌꯨꯝ ꯍꯦꯛ ꯌꯧꯕꯒ ꯄꯥꯟꯊꯣꯏ ꯃꯅꯥꯛꯇ ꯆꯦꯜꯂꯛꯏ꯫ "ꯄꯥꯟꯊꯣꯏ! ꯄꯥꯟꯊꯣꯏ!" "ꯍꯥꯎ?" ꯏꯆꯜ ꯄꯥꯟꯊꯣꯏꯒꯤ ꯂꯥꯏꯔꯤꯛ ꯄꯥꯐꯝꯗ ꯆꯪꯂꯛꯏ꯫ "ꯏꯁ, ꯂꯥꯏꯔꯤꯛ ꯄꯥꯔꯤꯕ?" "ꯎꯝ꯫" ꯆꯤꯌꯔ ꯑꯃꯗ ꯐꯝꯊꯩ ꯏꯆꯜꯁꯨ ꯃꯈꯨꯠꯅ ꯄꯥꯏꯔꯛꯄ ꯑꯆꯥꯄꯣꯠꯇꯨ ꯇꯦꯕꯜꯗ ꯊꯝꯂꯒ, "ꯅꯪꯒꯤ꯫" ꯄꯥꯟꯊꯣꯏ ꯑꯆꯥꯄꯣꯠꯇꯨ ꯌꯦꯡꯂꯒ, "ꯃꯤꯒꯤ ꯃꯌꯨꯝꯗ ꯆꯠꯂꯒ ꯁꯨꯃꯥꯏꯅ ꯀꯅꯥ ꯇꯧꯅꯩ? ꯏꯀꯥꯏꯗ꯭ꯔꯣ?" "ꯑꯩꯅ ꯄꯨꯔꯛꯄ ꯅꯠꯇꯦ ꯏꯕꯦꯝꯃ, ꯅꯤꯁꯤꯇꯥꯅ ꯍꯥꯄꯛꯄꯅꯤ꯫" "ꯑꯣ, ꯆꯦ ꯁꯤꯡꯒꯜꯅꯁꯨ ꯅꯪꯒꯤ ꯄꯤꯈꯣꯅ ꯍꯥꯏꯌꯦ, ꯑꯗꯨꯒꯤꯁꯨ ꯍꯥꯄꯛꯏꯕ꯫" "ꯆꯦ ꯁꯤꯡꯒꯜꯗꯣ ꯃꯧ ꯑꯣꯏꯍꯧꯕ꯭ꯔꯣ?" "ꯑꯣꯏꯍꯧꯗ꯭ꯔꯗꯤ ꯂꯨꯍꯣꯡꯉꯒꯕꯣ?" "ꯑꯣ, ꯆꯥꯔꯣ, ꯀꯨꯏꯅ ꯊꯝꯃꯅꯨ꯫" "ꯀꯩ ꯀꯩꯅꯣ ꯁꯤꯕꯣ?" ꯌꯥꯝꯕꯅꯤ꯫ ꯅꯪꯁꯨ ꯆꯥꯁꯤ꯫ ꯄꯨꯛ ꯊꯜꯂꯤ ꯑꯩ꯫ ꯒꯥꯔꯤ ꯇꯣꯡꯉꯨꯕꯒꯤ ꯊꯨꯛ ꯊꯨꯛꯀ ꯂꯥꯎꯋꯦ꯫ ꯅꯤꯁꯤꯇꯥꯅ ꯅꯪ ꯂꯩꯔꯝꯃꯣ ꯍꯥꯏꯕꯅꯤ꯫ ꯀꯗꯥꯏꯗ? ꯆꯥꯛꯀꯧꯕꯗ꯫ ꯉꯁꯥꯏꯁꯨ ꯅꯪ ꯄꯨꯔꯛꯎ ꯌꯥꯗ꯭ꯔꯅ ꯍꯥꯏꯔꯤꯅꯤ꯫ ꯆꯦ ꯁꯤꯡꯉꯦꯜꯅꯗꯤ꯫ ꯃꯥꯗꯤ ꯑꯩꯒ ꯋꯥꯔꯤ ꯁꯥꯟꯅꯔꯛꯇꯦꯗ꯫ ꯑꯗꯣ ꯑꯩ ꯅꯠꯇꯦ, ꯑꯗꯨ ꯆꯥꯎꯑꯣ꯫ ꯀꯣꯟꯅ ꯆꯥꯒꯦ꯫ ꯆꯠꯂꯒꯦ꯫ ꯐꯤꯔꯣꯜꯒ ꯍꯣꯡꯉꯛꯇ꯭ꯔꯤ ꯑꯝꯇ꯫ ꯆꯠꯂꯣ꯫ ꯍꯌꯦꯡ ꯁ꯭ꯀꯨꯜ ꯆꯠꯀꯗ꯭ꯔꯥ? ꯆꯠꯅꯤ꯫ ꯇꯦꯁ ꯂꯩꯕꯅꯤ꯫ ꯑꯦ, ꯀꯔꯤ ꯇꯦꯁ? ꯐꯤꯖꯤꯛꯁꯀꯤ꯫ ꯀꯩꯅꯣ? ꯍꯌꯦꯡ ꯁ꯭ꯀꯨꯜ ꯆꯠꯂꯣꯏ ꯑꯩ꯫ ꯑꯩ ꯏꯊꯟ ꯆꯠꯇꯣꯏꯕ꯫ ꯅꯪꯁꯨ ꯇꯣꯛ꯫ ꯏꯁ, ꯑꯩꯅ ꯉꯁꯥꯏꯗꯤ ꯄꯥꯔꯤꯁꯤ ꯐꯥꯒꯤꯔꯣ? ꯑꯩꯗꯤ ꯂꯨꯍꯣꯡꯕꯒꯤ ꯁ꯭ꯀꯨꯜ ꯂꯦꯞꯄꯅꯤꯅ ꯀꯩꯝꯁꯨ ꯈꯪꯍꯧꯗꯅ꯫ ꯆꯠꯇꯕ ꯌꯥꯔꯣꯏꯀꯣ꯫ ꯑꯩ ꯍꯌꯦꯡ ꯁ꯭ꯀꯨꯜꯗ ꯅꯥꯁꯟꯅꯅꯤ ꯑꯗꯨꯏꯗꯤ꯫ ꯅꯥꯁꯟꯅꯨ꯫ ꯌꯥꯔꯦ, ꯑꯩ ꯆꯠꯂꯒꯦ꯫ ꯆꯠꯂꯣ꯫ ꯑꯆꯥꯄꯣꯠꯇꯨ ꯆꯥꯔꯣꯀꯣ꯫ ꯍꯣꯏ꯫ ꯏꯆꯜꯗꯣ ꯈꯠꯂꯤ ꯈꯠꯂꯤ ꯑꯃꯨꯛ ꯊꯣꯛꯈ꯭ꯔꯦ꯫ ꯃꯊꯪꯒꯤ ꯅꯨꯃꯤꯠꯅꯤ꯫ ꯂꯩꯅꯥꯗꯣ ꯉꯁꯤꯗꯤ ꯌꯥꯝ ꯍꯔꯥꯎꯅ ꯎꯏ꯫ ꯃꯄꯥꯟꯗ ꯊꯣꯔꯛꯇꯨꯅ ꯂꯩ ꯁꯥꯠꯂꯤꯕꯗꯨꯗꯒꯤ ꯑꯃ ꯍꯦꯛꯇꯨꯅ ꯆꯤꯜꯂꯤ꯫ ꯅꯣꯛꯐꯦꯠ ꯇꯧꯗꯨꯅ ꯈꯜꯂꯤ, "ꯁꯨꯃꯥꯏꯅꯒ ꯅꯣꯛꯇꯕ ꯀꯨꯏꯔꯦ ꯑꯩꯁꯦ꯫ ꯃꯁꯛꯁꯨ ꯌꯥꯝ ꯐꯖꯕꯅꯦ ꯑꯩꯗꯤ꯫ ꯑꯩꯒꯤ ꯃꯁꯛꯁꯦ ꯑꯩ ꯎꯗꯕ ꯀꯨꯏꯔꯦ꯫" ꯃꯇꯥꯡꯗꯨꯗ ꯏꯃꯨꯡꯗꯒꯤ ꯄꯥꯃꯦꯜꯁꯨ ꯊꯣꯔꯛꯇꯨꯅ, "ꯌꯥꯝ ꯍꯔꯥꯎꯕ ꯃꯥꯜꯂꯤꯗ꯫" ꯂꯩꯅꯥ ꯄꯥꯃꯦꯜꯗ ꯌꯦꯡꯂꯛꯏ, ꯑꯗꯨꯒ ꯅꯣꯛꯁꯤꯜꯂꯛꯏ꯫ "ꯗꯥ ꯄꯣꯏꯔꯩ, ꯑꯩ ꯐꯖꯕ꯭ꯔꯥ?" ꯄꯥꯃꯦꯜ ꯃꯉꯛ ꯅꯣꯝꯃꯤ꯫ "ꯑꯗꯨꯒ ꯅꯍꯥꯟꯈꯩ ꯅꯣꯡꯃꯇ ꯐꯖꯩ ꯍꯥꯏꯗꯕ?" "ꯐꯖꯩ꯫ ꯑꯗꯣ ꯑꯩꯒꯤ ꯃꯁꯛꯁꯤ ꯌꯦꯡꯅꯤꯡꯉꯤ꯫ ꯃꯤꯡꯁꯦꯜ ꯌꯦꯡꯒꯦ ꯍꯥꯏꯕ꯭ꯔꯣ?" "ꯂꯥꯛꯑꯣ꯫" ꯄꯥꯃꯦꯜꯅ ꯂꯩꯅꯥꯕꯨ ꯔꯨꯝ ꯑꯃꯗ ꯄꯨꯁꯤꯟꯕꯤꯔꯛꯇꯨꯅ ꯑꯄꯥꯛꯄ ꯃꯤꯡꯁꯦꯜ ꯑꯃꯗ ꯌꯦꯡꯍꯜꯂꯤ꯫ "ꯑꯌꯥ!" ꯂꯩꯅꯥ ꯃꯁꯥꯒꯤ ꯁꯛꯇꯝ ꯑꯗꯨꯕꯨ ꯊꯋꯥꯏ ꯇꯥꯅ ꯌꯦꯡꯖꯩ꯫ ꯄꯥꯃꯦꯜꯁꯨ ꯃꯅꯤꯡꯗꯒꯤ ꯇꯨꯃꯤꯟꯅ ꯌꯦꯡꯂꯤ꯫ ꯂꯩꯅꯥ ꯄꯥꯃꯦꯜꯒꯤ ꯃꯈꯨꯠꯇꯨ ꯑꯃꯨꯛ ꯄꯥꯏꯗꯨꯅ ꯆꯤꯡꯁꯤꯜꯂꯤ꯫ "ꯌꯦꯡꯉꯨꯅꯦ, ꯁꯤꯗ ꯌꯥꯎꯔꯤꯁꯦ ꯑꯩꯅꯤ꯫ ꯐꯖꯗ꯭ꯔꯥ? ꯐꯖꯩ ꯍꯥꯏꯌꯨ꯫ ꯁꯠ ꯁꯠ ꯍꯥꯏꯖꯍꯧꯀꯣ꯫" "ꯐꯖꯩꯌꯦꯕ, ꯐꯖꯕꯅꯤ꯫ ꯑꯗꯨ ꯗꯥ ꯄꯣꯏꯔꯩ, ꯏꯕꯥꯅꯤ ꯅꯨꯡꯁꯤꯅꯕꯅꯤꯀꯣ?" ꯄꯥꯃꯦꯜ ꯏꯛ ꯑꯥ ꯇꯧꯏ꯫ "ꯀꯩꯅꯣ, ꯑꯥ, ꯑꯥꯕꯣ? ꯅꯨꯡꯁꯤꯅꯩ ꯍꯥꯏꯌꯣ, ꯅꯨꯡꯁꯤꯅꯩꯀꯣ? ꯀꯣ, ꯀꯣ꯫ ꯑꯩ ꯀꯞꯄꯒꯦ ꯑꯗꯨꯗꯤ꯫ ꯑꯩ ꯁꯤꯔꯅꯤ ꯑꯗꯨꯏꯗꯤ꯫ ꯁꯠ ꯁꯠ ꯍꯥꯏꯖꯧꯀꯣ, ꯑꯩ ꯁꯤꯔꯗꯕꯅꯤ꯫ ꯉꯥꯏꯈꯣꯁꯦ꯫ ꯅꯨꯡꯁꯤꯅꯩ ꯍꯥꯏꯌꯣ, ꯅꯨꯡꯁꯤꯅꯩ ꯍꯥꯏꯌꯣꯕ꯫ ꯅꯨꯡꯁꯤꯅꯩꯌꯦꯕ꯫ ꯂꯩꯅꯥ ꯃꯈꯨꯠꯅ ꯃꯃꯥꯏꯗꯨ ꯈꯨꯝꯖꯤꯟꯗꯨꯅ, ꯏꯀꯥꯏꯕꯅ ꯁꯤꯔꯦꯗ꯫ ꯂꯩꯅꯥꯒꯤ ꯑꯗꯨꯒꯨꯝꯕ ꯇꯧꯗꯨꯗ ꯄꯥꯃꯦꯜ ꯅꯣꯛꯏ꯫ ꯀꯩꯅꯣ ꯅꯣꯛꯏꯗꯣ? ꯄꯥꯃꯦꯜ ꯃꯉꯛ ꯍꯥꯏꯗꯨꯅ, ꯎꯝꯍꯨꯝ꯫ ꯑꯅꯤꯗꯨꯅ ꯀꯥꯗ ꯂꯩꯔꯤꯉꯩ ꯃꯄꯥꯟꯗ ꯃꯤ ꯂꯥꯛꯄ ꯃꯈꯣꯜ ꯇꯥꯏ꯫ ꯂꯤꯛꯂꯥꯏꯁꯅꯥꯒ ꯕꯤꯁꯟꯒꯅ ꯋꯥꯔꯤ ꯁꯥꯟꯅꯩ꯫ ꯂꯤꯛꯂꯥꯏꯁꯅꯥꯅ, ꯉꯥꯡꯅ ꯁꯛꯅꯕꯒ ꯌꯥꯝ ꯌꯥꯔꯦꯗ ꯑꯉꯥꯡꯗꯤ꯫ ꯕꯤꯁꯟꯅ, ꯏꯃꯥꯍꯣꯏꯒꯤ ꯂꯃꯟꯁꯦ ꯁꯤꯡꯕ ꯉꯝꯒꯅꯤ ꯊꯥꯖꯗꯦ꯫ ꯍꯦꯔꯥ, ꯀꯔꯤꯒꯤ ꯂꯃꯟꯅꯣ? ꯃꯥꯕꯨ ꯂꯩꯇꯕ꯭ꯔꯣ ꯏꯃꯥ? ꯂꯩ, ꯂꯩ꯫ ꯕꯦꯝꯃ, ꯂꯩꯅꯥ! ꯂꯩꯅꯥ ꯀꯥꯗꯒꯤ ꯇꯥꯔꯗꯨꯅ, ꯑꯩꯔ ꯀꯧꯔꯤꯁꯦ? ꯅꯣꯏ ꯅꯃꯥꯅ? ꯑꯗꯨꯃꯥꯏꯅ ꯍꯥꯏꯅꯨ, ꯐꯠꯇꯦ꯫ ꯏꯃꯥ ꯁꯤꯒꯧ, ꯊꯛꯁꯤ ꯈꯥꯁꯤ ꯅꯥꯏꯗꯕ ꯇꯧꯅꯨ꯫ ꯍꯣꯏ꯫ ꯃꯄꯥꯟꯗ ꯊꯣꯛꯑꯒꯅꯦ, ꯀꯩ ꯍꯥꯏꯒꯦ ꯏꯃꯥ ꯁꯤꯅ ꯍꯥꯏꯔꯨꯆꯣ꯫ ꯍꯣꯏ, ꯍꯥꯏꯔꯨꯒꯦ꯫ ꯂꯩꯅꯥ ꯊꯣꯔꯛꯏ, ꯑꯗꯨꯒ ꯌꯥꯝ ꯋꯥꯈꯜ ꯇꯥꯅ, ꯀꯔꯤ ꯍꯥꯏꯒꯦ ꯏꯃꯥ ꯁꯤ? ꯂꯤꯛꯂꯥꯏꯁꯅꯥꯅ ꯂꯩꯅꯥꯗ ꯅꯣꯛꯐꯦꯠ ꯇꯧꯗꯨꯅ, ꯀꯅꯥꯅꯣꯃ ꯂꯥꯛꯏꯁꯤ ꯌꯦꯡꯉꯨꯅꯦ꯫ ꯂꯩꯅꯥ ꯃꯕꯨꯡꯗ ꯌꯦꯡꯂꯛꯏ꯫ ꯕꯤꯁꯟꯁꯨ ꯃꯆꯟꯗ ꯅꯣꯛꯐꯦꯠ ꯇꯧꯗꯨꯅ, ꯂꯩꯅꯥ꯫ ꯂꯩꯅꯥ ꯃꯆꯤꯟ ꯄꯩꯊꯣꯛꯏ, ꯑꯗꯨꯒ ꯇꯨꯃꯤꯟ ꯂꯩꯈꯤ꯫ ꯀꯩꯗꯧꯔꯒꯦ? ꯑꯩꯅ ꯗꯗꯥꯅꯤ꯫ ꯀꯅꯥꯅꯣ ꯗꯗꯥ ꯍꯥꯏꯗꯤ? ꯆꯠꯂꯣ ꯅꯌꯨꯝꯗ꯫ ꯍꯩꯃꯥ, ꯅꯪ ꯗꯗꯥꯅꯤꯅꯦ ꯀꯩꯅꯣ ꯍꯥꯏꯔꯤꯕꯗꯨꯕꯣ? ꯅꯍꯥꯟꯗ ꯗꯗꯥ ꯗꯗꯥ ꯍꯥꯏꯅ ꯍꯥꯏꯔꯒ ꯉꯁꯤꯅ ꯈꯪꯗ꯭ꯔꯕꯣ? ꯅꯆꯤꯟ ꯊꯤꯅꯨ ꯅꯨꯄꯤ ꯅꯪ꯫ ꯄꯥꯃꯦꯜ ꯊꯣꯔꯛꯄꯗꯨꯗ ꯑꯃꯨꯛ ꯅꯣꯛꯐꯦꯠ ꯇꯧꯔꯒ, ꯏꯃꯥꯁꯤ ꯍꯥꯏꯕꯅꯤꯗ꯫ ꯕꯤꯁꯟꯅ, ꯗꯣꯛꯇꯔ꯫ ꯂꯩꯅꯥꯅ, ꯀꯥꯏꯗꯤ ꯗꯣꯛꯇꯔꯅꯣ? ꯗꯥ ꯄꯣꯏꯔꯩꯅꯤꯁꯦ꯫ ꯄꯥꯃꯦꯜꯅ ꯕꯤꯁꯟꯗ ꯍꯥꯏ, ꯃꯥꯒꯤ ꯋꯥꯈꯜꯗ ꯉꯁꯤ ꯉꯔꯥꯡꯁꯦ ꯀꯔꯤꯒꯨꯝꯕ ꯈꯔ ꯅꯤꯡꯁꯤꯡꯂꯛꯄ, ꯋꯥꯈꯜꯁꯦ ꯏꯇꯥꯎ ꯇꯥꯎꯕꯒꯨꯝꯅ ꯈꯔ ꯇꯧꯏ꯫ ꯏꯀꯨꯏ ꯀꯨꯏꯗꯅ ꯋꯥꯈꯜ ꯁꯣꯏꯗꯅ ꯃꯄꯨꯡ ꯐꯥꯅ ꯇꯥꯔꯒꯅꯤ ꯍꯥꯏꯅ ꯈꯜꯂꯤ꯫ ꯂꯤꯛꯂꯥꯏꯁꯅꯥꯅ, ꯁꯣꯏꯗꯅ ꯇꯥꯔꯛꯄ ꯑꯣꯏꯔꯁꯅꯨ꯫ ꯂꯩꯅꯥꯗꯤ ꯃꯊꯟꯇꯒ ꯅꯣꯛꯂꯤ, ꯃꯇꯧꯗꯨ ꯎꯔꯒ ꯃꯕꯨꯡꯗꯨ ꯅꯨꯡꯉꯥꯏꯇꯦ꯫ ꯃꯆꯜꯒꯤ ꯀꯣꯛꯇ ꯅꯨꯡꯁꯤꯅ ꯅꯥꯟꯗꯨꯅ, ꯏꯕꯨꯡꯒꯤ ꯂꯩꯅꯥ, ꯅꯪꯕꯨ ꯋꯥꯈꯜ ꯇꯥꯔꯨꯕ? ꯀꯩꯅꯣꯍꯦ? ꯍꯩꯅꯗꯤꯌꯦ꯫ ꯁꯛꯇꯥꯁꯤꯒ꯫ ꯄꯥꯃꯦꯜꯅ, ꯍꯥꯏꯍꯩꯗꯦ, ꯗꯗꯥꯅꯦ, ꯁꯣꯏꯈ꯭ꯔꯦ ꯍꯥꯏꯌꯨ꯫ ꯄꯥꯃꯦꯜꯅ ꯍꯥꯏꯕꯗꯤ ꯃꯥ ꯂꯣꯏꯅ ꯌꯥꯏ, ꯑꯗꯨꯅ ꯍꯥꯏ, ꯗꯗꯥ, ꯁꯣꯏꯈ꯭ꯔꯦ꯫ ꯕꯤꯁꯟ ꯃꯄꯤ ꯇꯥꯔꯦ꯫ ꯆꯠꯂꯒꯦ꯫" ꯂꯩꯅꯥ ꯃꯕꯨꯡꯗ ꯌꯥꯝ ꯃꯨꯟꯅ ꯌꯦꯡꯗꯨꯅ, "ꯆꯠꯂꯒꯦ ꯍꯥꯏꯔꯣ?" "ꯍꯣ ꯍꯣꯏ, ꯆꯣ꯫ ꯀꯩꯒꯤꯅꯣ ꯅꯪ ꯀꯞꯄꯤꯗꯨꯕꯣ?" "ꯅꯪ ꯌꯥꯝ ꯊꯨꯅ ꯅꯥꯕ ꯐꯔꯣꯀꯣ, ꯂꯩꯅꯥ꯫" ꯂꯩꯅꯥ ꯄꯥꯃꯦꯜꯗ ꯑꯣꯟꯁꯤꯟꯗꯨꯅ, "ꯗꯥ ꯄꯣꯏꯔꯩ, ꯑꯩ ꯅꯥꯕ꯭ꯔꯥ? ꯑꯁꯤ ꯅꯨꯄꯥꯁꯤꯅ ꯑꯩ ꯐꯔꯣꯏꯌꯦ꯫" "ꯗꯗꯥ ꯍꯥꯏꯌꯣ ꯍꯥꯏꯔꯒ꯫" "ꯑꯗꯣ ꯅꯥꯕ꯭ꯔꯕ?" "ꯈꯤꯇꯪ ꯅꯥꯏ꯫" "ꯍꯣꯏ ꯐꯔꯒꯦ ꯗꯗꯥꯅ ꯍꯥꯏꯈ꯭ꯔꯣꯗꯅ꯫" ꯂꯩꯅꯥ ꯃꯣꯃꯣꯟ ꯅꯣꯛꯇꯨꯅ, "ꯗꯗꯥ, ꯍꯣꯏ ꯐꯔꯒꯦ꯫" ꯄꯣꯏꯔꯩꯗ ꯑꯣꯟꯁꯤꯟꯗꯨꯅ, "ꯌꯥꯔꯕ?" "ꯍꯣꯏ꯫" ꯕꯤꯁꯟ, ꯃꯁꯜꯅ ꯃꯥꯕꯨ ꯃꯁꯛ ꯈꯪꯗꯕꯒꯤ ꯃꯇꯧ ꯎꯠꯂꯛꯄꯗꯨꯗ ꯃꯄꯨꯛꯅꯤꯡ ꯅꯨꯡꯁꯤꯔꯦ꯫ ꯃꯁꯜꯅ ꯍꯔꯥꯎꯅ ꯂꯩꯖꯕꯗꯨꯕꯨꯗꯤ ꯃꯥ ꯌꯥꯝꯅ ꯅꯨꯡꯉꯥꯏ꯫ ꯏꯉꯥꯎ ꯉꯥꯎꯖꯕꯤ ꯃꯁꯜꯅ ꯃꯕꯨꯡ ꯃꯉꯣꯟꯗ ꯍꯥꯏꯈꯤꯕ ꯋꯥ ꯀꯌꯥꯁꯨ ꯅꯤꯡꯁꯤꯡꯂꯛꯏ꯫ ꯃꯃꯥ ꯃꯄꯥ ꯑꯅꯤ ꯂꯩꯈꯤꯗ꯭ꯔ ꯃꯇꯨꯡꯗ ꯃꯁꯜꯒ ꯃꯥꯒꯗ ꯂꯩꯍꯧꯗꯨꯅ ꯍꯤꯡꯕ ꯉꯝꯅꯕ ꯍꯣꯠꯅꯕꯗ ꯃꯤꯒꯤ ꯃꯌꯨꯝꯗ ꯂꯩꯔꯛꯈꯤꯕꯗꯨꯁꯨ ꯅꯤꯡꯁꯤꯡꯂꯛꯏ꯫ ꯃꯔꯥꯏꯕꯛ ꯊꯤꯖꯔꯕꯤ ꯃꯁꯜꯕꯨ ꯅꯣꯡꯃꯗꯤ ꯃꯅꯤꯡ ꯊꯨꯡꯍꯟꯒꯦ ꯈꯜꯂꯤꯉꯩ ꯊꯥꯖꯗꯅ ꯑꯣꯏꯈꯤꯕ ꯊꯧꯗꯣꯛ ꯑꯗꯨꯅ ꯕꯤꯁꯟ ꯍꯥꯏꯐꯝ ꯈꯪꯗ ꯅꯤꯟꯗꯥ ꯇꯧꯖꯩ꯫ ꯄꯨꯟꯁꯤ ꯆꯨꯞꯄ ꯃꯁꯜꯅ ꯃꯥꯕꯨ ꯃꯁꯛ ꯈꯪꯂꯔꯣꯏꯗ꯭ꯔꯥ ꯈꯜꯂꯨꯕꯗ ꯋꯥꯔꯦ꯫ ꯕꯤꯁꯟꯒꯤ ꯃꯇꯧ ꯈꯪꯕ ꯂꯤꯛꯂꯥꯏ ꯁꯅꯥꯅ, "ꯏꯕꯨꯡꯉꯣ, ꯀꯩꯁꯨ ꯈꯜꯂꯨꯅꯨꯗ, ꯁꯣꯏꯗꯅ ꯐꯔꯅꯤꯌꯦ ꯅꯁꯜꯁꯦ꯫" ꯕꯤꯁꯟꯁꯨ ꯃꯄꯨꯛꯅꯤꯡ ꯐꯥꯊꯔꯒ, "ꯍꯣꯏ ꯏꯃꯥ ꯏꯕꯦꯝꯃ, ꯑꯗꯨꯗꯤ ꯑꯩ ꯑꯃꯨꯛ ꯊꯣꯛꯈꯤꯒꯦ꯫" "ꯏꯍꯦ, ꯆꯥ ꯅꯨꯡꯒ ꯊꯛꯇ꯭ꯔꯦꯅꯦ ꯇꯧꯔꯤꯁꯦ꯫" "ꯌꯥꯖꯔꯅꯤ, ꯑꯩ ꯆꯥꯒꯨꯝꯕꯁꯦ ꯀꯌꯥꯁꯨ ꯊꯛꯆꯗꯦ꯫" "ꯐꯔꯦ ꯐꯔꯦ, ꯑꯗꯨꯒ ꯃꯊꯪ ꯂꯥꯛꯄꯗꯅꯦ ꯆꯥꯛ ꯆꯥꯃꯤꯟꯅꯕ ꯍꯥꯏꯗꯨꯅꯤ꯫" ꯕꯤꯁꯟꯅ ꯌꯥꯝ ꯅꯤꯡꯕ ꯀꯥꯏꯅ ꯊꯣꯛꯈꯤꯕꯗꯨ ꯎꯔꯒ ꯂꯩꯅꯥꯅ ꯑꯁꯨꯝꯅ ꯍꯥꯏꯍꯧꯏ, "ꯑꯁꯤ ꯅꯨꯄꯥꯁꯤꯅ ꯀꯞꯄꯤꯁꯦ ꯌꯥꯝ ꯅꯨꯡꯉꯥꯏꯇꯦ꯫ ꯀꯩꯒꯤꯅꯣ ꯃꯥꯅ ꯀꯞꯄꯤꯁꯤꯕꯣ?" "ꯅꯪ ꯅꯥꯕꯗꯨꯗ ꯅꯨꯡꯉꯥꯏꯇꯅ ꯀꯞꯄꯤꯕ꯫" "ꯑꯩ ꯅꯥꯗꯦ, ꯍꯤꯗꯥꯛ ꯆꯥꯔꯤꯗꯨꯗꯤ꯫" "ꯑꯣ, ꯑꯗꯣ ꯑꯩꯅ ꯅꯥꯔꯒ ꯃꯥꯅ ꯀꯞꯄꯤꯗꯤ ꯀꯩꯒꯤ?" "ꯈꯜꯂꯣ, ꯀꯩꯒꯤ ꯑꯣꯏꯔꯝꯗꯧ ꯃꯥꯟꯒꯦ?" "ꯇꯜꯂꯤꯗ, ꯋꯥꯈꯜ ꯌꯥꯝ ꯈꯟꯕꯁꯦ ꯑꯩ ꯀꯣꯛ ꯆꯤꯛꯏ꯫ ꯑꯗꯣ ꯅꯪꯒꯤ ꯋꯥꯈꯜ ꯈꯟꯕꯗꯤ ꯆꯤꯛꯇꯦ꯫" "ꯅꯪꯕꯨ ꯑꯩ ꯑꯗꯨꯝ ꯈꯟꯕ꯭ꯔꯅꯦ?" "24/7ꯁꯦ ꯅꯪꯈꯛꯅ ꯈꯜꯂꯤꯁꯦ꯫" "ꯑꯗꯨꯗꯤ ꯌꯥꯔꯣꯏ꯫" "ꯀꯩꯒꯤ?" "ꯃꯤ ꯑꯃꯗ ꯑꯗꯨꯛ ꯌꯥꯝ ꯂꯨꯞꯁꯤꯟꯅ ꯋꯥꯈꯜ ꯈꯟꯕ ꯐꯠꯇꯦ꯫ ꯅꯪ ꯅꯁꯥꯒꯤꯁꯨ ꯑꯇꯣꯞꯄꯒꯤꯁꯨ ꯂꯣꯏꯅ ꯈꯟꯒꯗꯕ꯫" "ꯇꯜꯂꯦ꯫" "ꯀꯩꯒꯤ?" "ꯑꯩꯗꯤ ꯅꯪ ꯅꯨꯡꯁꯤꯌꯦ꯫" "ꯅꯨꯡꯁꯤꯔꯁꯨ꯫" "ꯑꯩꯅ ꯃꯤꯠ ꯎꯏꯁꯤꯟꯕꯗ ꯅꯪ ꯑꯗꯨꯝ ꯎꯏ꯫ ꯋꯥꯈꯜꯗ ꯅꯪ ꯑꯗꯨꯝ ꯈꯜꯂꯤꯅ꯫ ꯀꯣꯏꯕ ꯆꯠꯅꯤꯡꯕ꯭ꯔꯥ? ꯀꯥꯏꯗ? ꯑꯔꯥꯞꯄꯗ꯫ ꯎꯝꯍꯨꯝ꯫ ꯀꯩꯒꯤ? ꯆꯠꯅꯤꯡꯗꯦ꯫ ꯀꯩꯒꯤꯅꯣꯕ? ꯗꯥ ꯄꯣꯏꯔꯩ꯫ ꯍꯥꯎ꯫ ꯏꯃꯥꯁꯤ ꯑꯃ ꯂꯩꯔꯤꯁꯦ ꯌꯥꯝ ꯐꯠꯇꯦ꯫ ꯀꯔꯤ ꯍꯥꯏꯔꯤꯕ ꯃꯥꯅ? ꯈꯪꯗꯦ꯫ ꯐꯕꯅꯤꯗ, ꯏꯃꯥꯁꯤ ꯑꯗꯨꯝ ꯀꯧ꯫ ꯅꯪ ꯃꯥ ꯍꯦ ꯍꯥ ꯇꯧꯕ ꯌꯥꯗꯦꯀꯣ ꯃꯉꯣꯟꯗ꯫ ꯀꯩꯒꯤ? ꯃꯥꯗꯤ ꯌꯥꯝ ꯁꯥꯎꯒꯟꯕ꯭ꯔꯣ? ꯎꯝ꯫ ꯑꯩ ꯂꯩꯕ ꯌꯥꯔꯣꯏꯅ ꯍꯥꯏꯔꯛꯇꯣꯏꯔꯣ ꯑꯗꯨꯒ? ꯍꯥꯏꯔꯣꯏꯗ꯫ ꯑꯗꯨꯗꯤ ꯆꯠꯂꯁꯤ꯫ ꯀꯥꯏꯗ? ꯅꯪ ꯍꯧꯖꯤꯛꯇ ꯆꯠꯁꯦꯅ ꯍꯥꯏꯗꯥꯏꯅꯦ? ꯂꯣꯏꯁꯤꯜꯂꯨꯔꯣ꯫ ꯁꯤ ꯐꯖꯩꯁꯤꯗꯤ꯫ ꯏꯃꯥꯁꯤꯗꯅꯦ ꯍꯪꯉꯒ ꯁꯦꯠꯂꯣ꯫ ꯍꯣꯏ꯫ ꯂꯩꯅꯥꯗꯨ ꯂꯤꯛꯂꯥꯏ ꯁꯅꯥꯒꯤ ꯀꯥꯗ ꯆꯪꯂꯛꯏ꯫ ꯏꯃꯥꯁꯤ! ꯍꯣꯏ ꯏꯃꯥꯁꯤ! ꯍꯥꯏ, ꯀꯩꯗꯧꯔꯦ? ꯏꯃꯥꯁꯤ, ꯑꯩ ꯂꯣꯏꯁꯤꯟꯒꯦ ꯀꯣꯏꯕ ꯆꯠꯅꯕ꯫ ꯅꯪ ꯌꯥꯝꯕꯨꯡꯅ ꯍꯥꯏꯔꯛꯏꯔꯥ? ꯀꯩꯅꯣ, ꯃꯤ ꯗꯥ ꯄꯣꯏꯔꯩꯒ ꯆꯠꯇꯣꯏꯅꯤ꯫ ꯏꯆꯦ꯫ ꯄꯥꯃꯦꯜꯅ ꯂꯩꯅꯥꯕꯨ ꯒꯥꯔꯗꯦꯟ ꯑꯃꯗ ꯄꯨꯕꯤꯔꯛꯏ꯫ ꯂꯩꯅꯥ ꯒꯥꯔꯗꯦꯟꯗꯨꯒꯤ ꯐꯖꯕꯗꯨ ꯎꯕꯗ ꯑꯉꯥꯡ ꯃꯆꯥꯗꯧꯅ ꯀꯣꯏꯆꯦꯟ ꯆꯦꯜꯂꯤ꯫ ꯄꯥꯃꯦꯜꯅ ꯃꯇꯧꯗꯨ ꯅꯣꯛꯃꯤ ꯅꯣꯛꯃꯤ ꯌꯦꯡꯗꯨꯅ ꯏꯟꯅꯔꯤ꯫ ꯅꯣꯛꯅ ꯅꯣꯛꯅ ꯆꯦꯟꯗꯨꯅ ꯑꯃꯨꯛ ꯑꯃꯨꯛꯁꯨ ꯑꯣꯟꯁꯤꯜꯂꯛꯏ꯫ "ꯗꯥ ꯄꯣꯏꯔꯩ, ꯂꯥꯛꯑꯣ!" "ꯇꯞꯅ ꯆꯠꯂꯣ, ꯇꯨꯅꯤ꯫" ꯄꯥꯃꯦꯜꯒꯤ ꯃꯅꯥꯛꯇ ꯑꯃꯨꯛ ꯊꯨꯅ ꯆꯪꯁꯤꯜꯂꯛꯇꯨꯅ ꯃꯈꯨꯠꯇꯨ ꯄꯥꯏꯔꯒ ꯆꯤꯡꯏ꯫ "ꯂꯥꯛꯑꯣꯕ, ꯑꯁꯣꯝꯗꯁꯨ ꯆꯠꯂꯨꯁꯤ꯫ ꯂꯥꯛꯑꯣ꯫ ꯑꯩ ꯅꯨꯡꯁꯤꯔꯗꯤ ꯑꯩꯅ ꯍꯥꯏꯕ ꯌꯥꯖꯧꯀꯣ꯫ ꯇꯞꯅ ꯆꯠꯂꯣꯃꯤ ꯅꯪꯕꯣ꯫" ꯑꯉꯥꯡ ꯑꯃꯅ ꯑꯥꯏꯁ ꯀ꯭ꯔꯤꯝ ꯆꯥꯗꯨꯅ ꯂꯥꯛꯂꯤꯕꯗꯨ ꯍꯦꯛ ꯎꯔꯗꯨꯅ ꯆꯞ ꯂꯦꯞꯄꯤ꯫ "ꯀꯩꯗꯧꯔꯒꯦ?" ꯂꯩꯅꯥ ꯈꯨꯗꯣꯝꯕꯤꯗꯨ ꯊꯤꯟꯗꯨꯅ, "ꯆꯥꯒꯦ꯫" ꯄꯥꯃꯦꯜ ꯅꯣꯛꯏ꯫ ꯂꯩꯅꯥꯅ ꯑꯉꯥꯡ ꯃꯆꯥꯗꯧꯅ, "ꯆꯥꯒꯦ꯫" ꯄꯥꯃꯦꯜ ꯅꯣꯛꯐꯦꯠ ꯇꯧꯔꯒ, "ꯂꯥꯎ꯫" ꯄꯥꯃꯦꯜꯅ ꯂꯩꯅꯥꯒꯤꯁꯨ ꯑꯥꯏꯁ ꯀ꯭ꯔꯤꯝ ꯑꯃ ꯂꯩꯕꯤꯗꯨꯅ ꯄꯤꯖꯩ꯫ "ꯍꯥꯎꯕ꯭ꯔꯣ?" "ꯍꯥꯎꯏꯅ꯫" ꯂꯩꯅꯥꯅ ꯄꯥꯃꯦꯜꯗ ꯑꯃꯨꯛ ꯏꯜꯂꯩ꯫ ꯄꯥꯃꯦꯜ ꯇꯤꯡꯉꯛ ꯇꯤꯡꯉꯛ ꯌꯦꯡꯉꯤ꯫ "ꯆꯥꯎꯋꯣ꯫" ꯄꯥꯃꯦꯜꯅ ꯆꯥꯒꯦ ꯍꯦꯛ ꯇꯧꯕꯒ ꯂꯩꯅꯥꯅ ꯑꯃꯨꯛ ꯁꯠ ꯆꯤꯡꯊꯣꯛꯏ꯫ "ꯑꯦ!" ꯂꯩꯅꯥ ꯃꯥꯗꯤ ꯄꯦꯟꯅ ꯅꯣꯛꯆꯩ꯫ ꯑꯃꯨꯛꯁꯨ ꯏꯜꯂꯤ, ꯑꯃꯨꯛꯁꯨ ꯆꯤꯡꯊꯣꯛꯏ, ꯑꯗꯨꯒ ꯊꯋꯥꯏ ꯇꯥꯅ ꯅꯣꯛꯂꯤ꯫ ꯃꯥꯅ ꯅꯣꯛꯄꯗꯨꯗ ꯄꯥꯃꯦꯜꯁꯨ ꯑꯗꯨꯃꯛ ꯅꯣꯛꯂꯤ꯫ ꯂꯩꯅꯥꯗꯣ ꯍꯟꯗꯛꯇꯤ ꯑꯁꯦꯡꯕꯒꯤ ꯏꯜꯂꯛꯏ꯫ "ꯍꯥꯎꯕ꯭ꯔꯥ?" "ꯎꯝ꯫" "ꯗꯥ ꯄꯣꯏꯔꯩ꯫" "ꯎꯝ꯫" "ꯀꯣꯏꯅꯕꯁꯦ ꯌꯥꯝ ꯅꯨꯡꯉꯥꯏ꯫" "ꯏ, ꯅꯨꯡꯉꯥꯏꯇ꯭ꯔꯣ?" "ꯈꯪꯗꯦ꯫" ꯂꯩꯅꯥ ꯃꯆꯤꯟꯒ ꯄꯩꯊꯣꯛꯂꯒ, "ꯅꯪꯒꯤꯁꯦ ꯑꯩ ꯅꯨꯡꯁꯤꯕ ꯁꯥꯖꯤꯟꯅꯩꯔꯥ? ꯍꯥ? ꯇꯧꯁꯤꯟꯅꯩꯔꯕ ꯅꯪꯒꯤꯁꯦ? ꯂꯩꯅꯥ꯫ ꯀꯧꯔꯛꯀꯅꯨ, ꯀꯧꯔꯛꯀꯅꯨ, ꯅꯕꯨꯛꯁꯨ ꯐꯠꯇꯅ꯫ ꯏꯁ꯫ ꯑꯩꯅ ꯈꯛ ꯅꯨꯡꯁꯤꯕꯅꯤ, ꯅꯪꯗꯤ ꯑꯩ ꯅꯨꯡꯁꯨ ꯅꯨꯡꯁꯤꯕꯤꯗꯦ꯫ ꯁꯥꯎꯔꯕꯣ? ꯁꯥꯎꯔꯦ꯫ ꯀꯌꯥꯝꯅꯣꯅꯦ? ꯅꯪ ꯌꯥꯝ ꯀꯔꯦꯝꯅꯕ꯭ꯔꯣ? ꯈꯣꯡꯄꯥꯛ ꯀꯥꯎꯁꯤꯜꯂꯛꯀꯅꯤ꯫ ꯏꯁ꯫ ꯌꯥꯝ ꯎꯁꯤꯠꯇ꯭ꯔꯤꯔꯣ? ꯅꯪ ꯌꯥꯝ ꯐꯠꯇꯦ꯫ ꯐꯩꯅ꯫ ꯐꯠꯇꯦꯗꯤ ꯐꯠꯇꯦ, ꯃꯤꯐꯠꯇ꯫ ꯑꯁꯦꯡꯕꯩꯔꯣ? ꯐꯥꯒꯤꯔꯣ? ꯌꯥꯝ ꯁꯥꯎꯏꯀꯣ꯫ ꯅꯊꯧꯔꯣ? ꯌꯥꯝ ꯄꯣꯡꯉꯤꯀꯣ꯫ ꯅꯨꯡꯁꯤꯗꯦ꯫ ꯌꯥꯝ ꯑꯣꯏꯅꯩꯀꯣ꯫ ꯄꯛꯇꯦ, ꯋꯥ ꯍꯥꯏꯔꯛꯀꯅꯨ꯫ ꯑꯗꯨꯗꯤ ꯑꯩ ꯆꯠꯂꯒꯦ꯫ ꯆꯠꯅꯤꯡ ꯆꯠꯆꯧ꯫ ꯑꯁꯦꯡꯕꯒꯤ? ꯅꯪ ꯂꯩꯍꯧ꯫ ꯑꯁꯤ ꯍꯥꯏꯗꯨꯅ ꯂꯩꯅꯥ ꯈꯪꯆꯦꯟ ꯆꯦꯟꯈꯤ꯫ ꯄꯥꯃꯦꯜꯅ ꯍꯥꯏꯍꯧꯏ꯫ ꯍꯩ, ꯂꯩꯅꯥ, ꯉꯥꯏꯈꯣꯅꯦ꯫ ꯂꯩꯅꯥ ꯄꯪꯆꯦꯟꯗ ꯆꯦꯜꯂꯤ, ꯑꯃꯗ ꯑꯃꯨꯛ ꯂꯨꯝ, ꯑꯃꯗ ꯑꯃꯨꯛ ꯂꯣꯠ ꯇꯧꯔꯤ꯫ ꯂꯩꯅꯥ ꯃꯃꯥꯏ ꯂꯩꯊꯣꯔꯛꯄꯗ ꯇꯣꯝꯊꯤꯟꯕꯨ ꯂꯥꯞꯅ ꯎꯏ꯫ ꯇꯣꯝꯊꯤꯟꯅꯁꯨ ꯎꯔꯗꯨꯅ ꯃꯨꯟꯅ ꯌꯦꯡꯂꯛꯏ꯫ ꯂꯩꯅꯥꯅꯤꯅꯦ, ꯉꯁꯤꯗꯤ ꯅꯪ ꯈꯪꯅꯤ꯫ ꯑꯁꯤ ꯍꯥꯏꯗꯨꯅ ꯆꯪꯂꯛꯏ꯫ ꯂꯩꯅꯥ ꯊꯥꯏꯅ ꯄꯣꯏꯔꯩꯒ ꯇꯣꯝꯊꯤꯟꯒ ꯐꯨꯅꯈꯤꯕꯗꯨ ꯅꯤꯡꯁꯤꯡꯂꯛꯄꯒꯨꯝ ꯇꯧꯏ꯫ ꯃꯁꯥꯗꯨ ꯃꯀꯣꯛ ꯉꯥꯎꯔꯛꯏ꯫ ꯇꯣꯝꯊꯤꯟꯅ ꯁꯨꯝ ꯁꯨꯝ ꯆꯪꯂꯛꯄꯗꯨꯗ ꯄꯥꯈꯠꯀꯨꯝ ꯀꯩꯒꯨꯝ ꯂꯥꯎꯔꯛꯏ꯫ ꯗꯥ ꯄꯣꯏꯔꯩ! ꯗꯥ ꯄꯣꯏꯔꯩ! ꯂꯩꯅꯥꯒꯤ ꯈꯣꯟꯖꯦꯜ ꯇꯥꯕ ꯃꯥꯏꯀꯩ ꯑꯗꯣꯝꯗ ꯄꯥꯃꯦꯜ ꯂꯥꯛꯏ꯫ ꯂꯩꯅꯥ! ꯂꯩꯅꯥ! ꯀꯔꯤ? ꯄꯣꯏꯔꯩ? ꯃꯥ ꯍꯧꯖꯤꯛ ꯍꯤꯡꯂꯤꯕ? ꯗꯥ ꯄꯣꯏꯔꯩ! ꯗꯥ ꯄꯣꯏꯔꯩ! ꯅꯪ ꯉꯁꯤꯗꯤ ꯀꯥꯏꯗ ꯅꯥꯟꯊꯣꯛꯀꯅꯤ? ꯄꯥꯃꯦꯜꯅ, "ꯑꯦ, ꯀꯩꯅꯣ ꯇꯧꯔꯤꯗꯣ?" ꯇꯣꯝꯊꯤꯟꯅ, "ꯀꯅꯥꯅꯣ ꯁꯤꯅ ꯑꯃꯨꯛ?" ꯄꯥꯃꯦꯜ ꯆꯪꯁꯤꯜꯂꯛꯏ꯫ ꯂꯩꯅꯥ ꯄꯥꯃꯦꯜꯒꯤ ꯃꯅꯥꯛꯇ ꯆꯦꯟꯁꯤꯟꯒꯦ ꯇꯧꯏ꯫ ꯗꯥ ꯄꯣꯏꯔꯩ! ꯇꯣꯝꯊꯤꯟꯅ ꯈꯨꯗꯥꯡꯗꯨ ꯇꯥꯞ ꯐꯥꯏ꯫ ꯊꯥꯗꯣꯛꯑꯣ! ꯑꯩ ꯊꯥꯗꯣꯛꯑꯣ! ꯄꯥꯃꯦꯜꯅ, "ꯅꯨꯄꯤꯗꯨ ꯊꯥꯗꯣꯛꯑꯣ꯫ ꯑꯩꯒꯤ ꯅꯨꯄꯤꯅꯤ꯫ ꯊꯥꯗꯣꯛꯑꯣ꯫ ꯑꯩꯅ ꯊꯥꯗꯣꯛꯇ꯭ꯔꯗꯤ ꯑꯗꯨ ꯑꯣꯏꯔꯗꯤ ꯅꯪ꯫" ꯑꯅꯤꯗꯨ ꯑꯀꯟꯕ ꯃꯑꯣꯡꯗ ꯐꯨꯅꯔꯛꯏ꯫ ꯇꯣꯝꯊꯤꯟꯒꯤ ꯃꯤ ꯑꯅꯤ ꯑꯃꯁꯨ ꯌꯥꯎꯔꯤ꯫ ꯇꯧꯔꯤꯕ ꯃꯇꯧꯗꯨꯗ ꯂꯩꯅꯥ ꯋꯥꯈꯜ ꯃꯥꯡꯅ ꯂꯩꯃꯥꯏꯗ ꯍꯥꯏꯊꯈꯤ꯫ ꯉꯥꯏꯍꯥꯛꯀꯤ ꯃꯇꯨꯡ ꯄꯨꯂꯤꯁ ꯂꯥꯛꯇꯨꯅ ꯃꯈꯣꯏꯁꯤꯡꯗꯨ ꯄꯨꯈꯠꯈꯤ꯫ ꯄꯥꯃꯦꯜꯅ ꯉꯁꯥꯏꯅ ꯄꯥꯎ ꯄꯤꯕꯅꯤ꯫ ꯄꯥꯃꯦꯜ ꯂꯩꯅꯥꯕꯨ ꯀꯣꯟꯈꯠꯇꯨꯅ, "ꯂꯩꯅꯥ, ꯂꯩꯅꯥ, ꯀꯩꯗꯧꯔꯒꯦ? ꯁꯦ, ꯂꯩꯅꯥ!" ꯂꯩꯅꯥ ꯋꯥꯈꯜ ꯑꯗꯨꯝ ꯃꯥꯡꯂꯤ꯫ ꯄꯥꯃꯦꯜꯗꯤ ꯃꯁꯥꯗꯨ ꯁ꯭ꯋꯥꯏ ꯂꯥꯎꯏ꯫ "ꯂꯩꯅꯥ, ꯂꯩꯅꯥ, ꯁꯦ, ꯌꯨꯝ ꯆꯠꯁꯤ꯫" ꯄꯥꯃꯦꯜꯅ ꯂꯩꯅꯥꯕꯨ ꯒꯥꯔꯤꯗ ꯍꯥꯞꯀꯠꯇꯨꯅ ꯌꯨꯝꯂꯣꯝꯗ ꯄꯨꯔꯛꯇꯨꯅ ꯋꯥꯈꯜ ꯂꯥꯛꯅꯕ ꯀꯟꯅ ꯍꯣꯠꯅꯔꯤ꯫ ꯃꯃꯥꯟꯅꯕ ꯗꯣꯛꯇꯔ ꯑꯃꯁꯨ ꯀꯧꯗꯨꯅ ꯌꯦꯡꯍꯜꯂꯕꯅꯤ꯫ ꯀꯩꯁꯨ ꯊꯣꯏꯗꯣꯛꯄ ꯇꯧꯔꯣꯏ ꯍꯥꯏꯔꯝꯗꯨꯅ ꯍꯟꯈ꯭ꯔꯦ꯫ ꯂꯩꯅꯥ ꯋꯥꯈꯜ ꯂꯥꯛꯇ꯭ꯔꯤ, ꯄꯥꯃꯦꯜꯗꯤ ꯇꯧꯐꯝ ꯈꯪꯗꯦ꯫ ꯂꯩꯅꯥꯗꯨ ꯎꯏꯁꯤꯜꯂꯤꯕ ꯃꯤꯠ ꯑꯅꯤꯗꯨ ꯁꯨꯛꯆꯤꯟꯕ ꯍꯧꯔꯛꯏ꯫ ꯃꯆꯤꯟꯗꯒꯤ ꯇꯞꯅ ꯇꯞ ꯑꯣꯏꯔꯛꯏ꯫ ꯄꯥꯃꯦꯜꯅ ꯂꯩꯅꯥꯕꯨ ꯒꯥꯔꯤꯗ ꯍꯥꯞꯇꯨꯅ ꯌꯨꯝꯂꯣꯝꯗ ꯄꯨꯔꯛꯇꯨꯅ ꯋꯥꯈꯜ ꯂꯥꯛꯅꯕ ꯀꯟꯅ ꯍꯣꯠꯅꯔꯤ꯫ ꯃꯃꯥꯟꯅꯕ ꯗꯣꯛꯇꯔ ꯑꯃꯁꯨ ꯀꯧꯗꯨꯅ ꯌꯦꯡꯍꯜꯂꯕꯅꯤ, ꯀꯩꯁꯨ ꯊꯣꯏꯗꯣꯛꯄ ꯇꯧꯔꯣꯏ ꯍꯥꯏꯔꯝꯗꯨꯅ ꯍꯟꯈ꯭ꯔꯦ꯫ ꯂꯩꯅꯥ ꯋꯥꯈꯜ ꯂꯥꯛꯇ꯭ꯔꯤ, ꯄꯥꯃꯦꯜꯗꯤ ꯇꯧꯐꯝ ꯈꯪꯗꯦ꯫ ꯂꯩꯅꯥꯗꯨ ꯎꯏꯁꯤꯜꯂꯝꯕ ꯃꯃꯤꯠ ꯑꯅꯤꯗꯨꯁꯨ ꯁꯨꯛꯆꯤꯟꯕ ꯍꯧꯔꯛꯏ꯫ ꯃꯆꯤꯟꯗꯒꯤ ꯇꯞꯅ ꯇꯞ ꯑꯣꯏꯔꯛꯏ꯫ ꯄꯥꯃꯦꯜ ꯁꯣꯔꯗꯨ ꯈꯤꯇꯪ ꯆꯅꯤꯡ ꯇꯥꯕꯗꯧꯅ ꯈꯜꯂꯤ, ꯆꯪꯁꯤꯟꯗꯨꯅ ꯀꯧꯏ꯫ "ꯂꯩꯅꯥ꯫" ꯂꯩꯅꯥ ꯃꯃꯤꯠ ꯄꯥꯡꯂꯛꯏ꯫ "ꯀꯩꯁꯨ ꯇꯧꯗ꯭ꯔꯕꯣ?" ꯂꯩꯅꯥ ꯄꯨꯛ ꯍꯧꯒꯠꯂꯤ, ꯃꯁꯥꯗꯨ ꯏꯄꯥ ꯄꯥꯈꯠꯄꯗꯧ ꯇꯧꯏ꯫ "ꯍꯦ, ꯂꯩꯅꯥ꯫ ꯅꯪ ꯀꯅꯥꯅꯣ?" ꯄꯥꯃꯦꯜ ꯇꯞꯅ, "ꯑꯩꯕꯨ ꯈꯪꯗ꯭ꯔꯕꯣ?" "ꯑꯩꯅ ꯂꯩꯔꯤꯕꯁꯤꯕꯨ ꯀꯥꯏꯗꯅꯣ?" ꯄꯥꯃꯦꯜꯗꯨ ꯁꯣꯔ ꯑꯃꯨꯛꯇꯪ ꯁꯥꯡꯅ ꯍꯣꯟꯗꯣꯛꯂꯒ, "ꯄꯥꯈꯠꯀꯅꯨ, ꯑꯩ ꯋꯥ ꯍꯪꯒꯦ꯫" ꯂꯩꯅꯥ ꯄꯥꯃꯦꯜꯗ ꯇꯤꯉꯛ ꯇꯤꯉꯛ ꯌꯦꯡꯉꯤ꯫ "ꯅꯪ ꯀꯔꯤ ꯀꯔꯤ ꯅꯤꯡꯁꯤꯡꯕ ꯉꯝꯕꯅꯣ ꯌꯦꯡꯉꯣ꯫ ꯅꯪꯅ ꯈꯪꯕ ꯃꯤ ꯑꯝꯇ ꯍꯥꯏꯌꯨ꯫" ꯂꯩꯅꯥ ꯋꯥꯈꯜ ꯈꯜꯂꯒ, "ꯑꯩꯒꯤꯗꯤ ꯗꯗꯥꯗꯒꯤ ꯍꯦꯟꯅ ꯀꯅꯥꯝ ꯂꯩꯇ꯭ꯔꯦ꯫ ꯗꯗꯥꯗ ꯐꯣꯟ ꯑꯝꯇ ꯇꯧꯖꯒꯦ꯫" ꯄꯥꯃꯦꯜ ꯐꯣꯟꯗꯨ ꯂꯩꯅꯥꯗ ꯄꯤ꯫ "ꯅꯝꯕꯔ ꯈꯪꯕ꯭ꯔꯣ?" ꯂꯩꯅꯥ ꯃꯉꯛ ꯅꯣꯝꯃꯤ꯫ ꯄꯤꯔꯛꯂꯤꯕ ꯐꯣꯟꯗꯨ ꯂꯧꯔꯒ ꯃꯕꯨꯡꯗ ꯇꯧꯏ꯫ ꯐꯣꯟꯗꯒꯤ ꯕꯤꯁꯟꯅ, "ꯍꯦꯜꯂꯣ, ꯗꯣꯛꯇꯔ꯫" ꯂꯩꯅꯥ ꯏꯉꯛ ꯉꯛꯅ ꯄꯥꯃꯦꯜꯗ ꯌꯦꯡꯂꯒ ꯇꯞꯅ ꯍꯥꯏ, "ꯗꯗꯥ, ꯑꯩꯅꯤ꯫" "ꯂꯩꯅꯥ꯫" ꯂꯩꯅꯥ ꯀꯞꯄꯤ꯫ "ꯗꯗꯥ, ꯑꯩ ꯂꯧꯕ ꯂꯥꯛꯑꯣ꯫" "ꯀꯩꯗꯧꯔꯒꯦ ꯅꯪꯕꯣ?" "ꯀꯩꯁꯨ ꯇꯧꯗꯦ꯫ ꯑꯩꯅ ꯂꯩꯔꯤꯁꯤ ꯀꯥꯏꯗꯅꯣ?" ꯐꯣꯟꯗꯣ ꯗꯣꯛꯇꯔꯗ ꯑꯝꯇ ꯄꯤꯌꯨꯅꯦ꯫" ꯂꯩꯅꯥ ꯐꯣꯟꯗꯨ ꯄꯥꯃꯦꯜꯗ ꯄꯤ꯫ ꯄꯥꯃꯦꯜ ꯐꯣꯟꯗꯨ ꯂꯧꯔꯒ, "ꯍꯦꯜꯂꯣ, ꯗꯣꯛꯇꯔ, ꯏꯆꯜꯒꯤꯁꯤꯕꯨ?" "ꯃꯍꯥꯛ ꯋꯥꯈꯜ ꯇꯥꯔꯕꯅꯤ꯫" ꯃꯤꯁꯟ ꯌꯥꯝ ꯍꯔꯥꯎꯖꯩ꯫ "Thank you doctor. ꯗꯣꯛꯇꯔꯅ ꯏꯆꯜꯒꯤ ꯄꯨꯟꯁꯤꯕꯨ ꯑꯃꯨꯛ ꯀꯟꯕꯤꯔꯦ꯫ ꯁꯤꯗꯤ ꯑꯩꯒꯤ ꯏꯊꯧꯅꯤ꯫" ꯂꯩꯅꯥꯅ, "ꯑꯩ ꯑꯝꯇ ꯄꯥꯏꯒꯦ꯫" ꯄꯥꯃꯦꯜ ꯂꯩꯅꯥꯗ ꯐꯣꯟꯗꯨ ꯑꯃꯨꯛ ꯄꯤꯔꯛꯏ꯫ "ꯗꯗꯥ, ꯗꯗꯥ ꯍꯌꯦꯡ ꯂꯥꯛꯀꯦ ꯂꯩꯅꯥ꯫" "ꯁꯣꯏꯗꯅ ꯂꯥꯛꯎꯀꯣ꯫" "ꯐꯔꯦ, ꯐꯔꯦ, ꯗꯗꯥ ꯊꯝꯃꯒꯦꯀꯣ꯫" ꯐꯣꯟꯗꯨ ꯊꯝꯈ꯭ꯔ ꯃꯇꯨꯡ ꯐꯣꯟꯗꯨ ꯄꯥꯃꯦꯜꯗ ꯄꯤꯔꯛꯏ, ꯑꯗꯨꯒ ꯍꯥꯏ, "ꯑꯩꯅ ꯁꯤꯗ ꯂꯩꯔꯝꯃꯤꯁꯦ ꯀꯃꯥꯏꯅꯅꯣ?" "ꯑꯗꯨ ꯌꯥꯝ ꯈꯜꯂꯨꯈꯤꯅꯨꯗ꯫" ꯍꯥꯏꯔꯝꯗꯨꯅ ꯊꯣꯛꯈꯤ꯫ ꯂꯩꯅꯥ ꯏꯉꯛ ꯉꯛꯅ ꯌꯦꯡꯍꯧꯏ꯫ ꯄꯥꯃꯦꯜ ꯃꯥꯒꯤ ꯀꯥꯗ ꯆꯪꯂꯒ ꯃꯁꯥꯗꯨ ꯏꯃꯪ ꯃꯪꯅ ꯐꯝꯊꯩ꯫ ꯑꯇꯦꯟꯕ ꯃꯇꯝ ꯈꯔꯁꯤꯗ ꯂꯩꯅꯥꯒ ꯃꯥꯒ ꯂꯣꯏꯅꯈꯤꯕꯗꯨ ꯃꯍꯥꯛ ꯇꯁꯦꯡꯅ ꯅꯨꯡꯉꯥꯏꯈꯤ꯫ ꯂꯩꯅꯥꯅ ꯋꯥꯈꯜ ꯇꯥꯗ ꯍꯥꯏꯈꯤꯕ ꯋꯥꯍꯩꯁꯤꯡꯗꯨꯅ ꯃꯥꯒꯤ ꯀꯥꯏꯔꯕ ꯊꯃꯣꯏ ꯑꯗꯨꯕꯨ ꯊꯦꯝꯖꯤꯟꯕꯒꯨꯝꯅ ꯑꯣꯏꯈꯤꯕꯅꯤ꯫ ꯂꯩꯅꯥꯅ ꯃꯉꯣꯟꯗ ꯑꯣꯏꯅꯖ ꯃꯇꯧꯗꯨꯅ ꯃꯥꯅ ꯍꯦꯟꯅ ꯑꯗꯨꯝ ꯂꯛꯅꯅꯤꯡꯕꯅꯤ꯫ ꯅꯛꯅ ꯂꯣꯏꯅꯔꯕꯗꯤ ꯅꯨꯡꯁꯤꯕ ꯐꯥꯎꯏ ꯍꯥꯏꯕꯗꯨꯅꯤ꯫ ꯇꯞꯅ ꯇꯞꯅ ꯃꯥꯅ ꯂꯩꯅꯥꯕꯨ ꯅꯨꯡꯁꯤꯕ ꯍꯧꯈ꯭ꯔꯕꯅꯤ꯫ ꯑꯗꯨꯕꯨ ꯍꯌꯦꯡꯗꯤ ꯆꯠꯈ꯭ꯔꯅꯤ ꯈꯜꯂꯨꯕꯗ ꯍꯥꯏꯐꯝ ꯈꯪꯗꯦ ꯅꯨꯄꯥꯗꯨ꯫ ꯑꯗꯨꯒꯤꯁꯨ ꯃꯊꯛꯇ ꯃꯥꯕꯨ ꯃꯁꯛ ꯈꯪꯕꯤꯗꯦ꯫ ꯁꯣꯝꯗꯁꯨ ꯂꯩꯅꯥ ꯑꯩꯅ ꯇꯧꯔꯤꯕꯁꯤ ꯀꯔꯤꯅꯣ ꯍꯥꯏꯅ ꯑꯁꯨꯝ ꯈꯜꯂꯛꯄꯗ ꯅꯤꯡꯁꯤꯡꯂꯛꯏ ꯄꯣꯏꯔꯩ ꯂꯩꯇꯕꯒꯤ ꯆꯠꯂꯨꯕ ꯅꯨꯃꯤꯠꯇꯨꯗ ꯃꯥꯅ ꯋꯥꯈꯜ ꯃꯥꯡꯈꯤꯕ, ꯉꯔꯥꯡꯒꯤ ꯊꯧꯗꯣꯛ ꯈꯔ ꯑꯃꯗꯤ ꯄꯥꯃꯦꯜꯅ ꯃꯥꯕꯨ ꯅꯨꯡꯁꯤꯅ ꯂꯣꯏꯅꯕꯤꯕ꯫ ꯃꯁꯤꯒꯤ ꯃꯌꯥꯝꯁꯤ ꯈꯜꯂꯨꯕꯗ ꯃꯀꯣꯛꯇꯨ ꯏꯉꯥꯎ ꯉꯥꯎꯏ꯫ ꯁꯨꯝ ꯂꯩꯁꯤꯟꯕ ꯉꯝꯂꯛꯇ꯭ꯔꯗꯨꯅ ꯃꯥ ꯇꯦꯔꯦꯁꯇ ꯀꯥꯔꯛꯏ꯫ ꯏꯍꯥꯡ ꯍꯥꯡꯂꯕ ꯑꯇꯤꯌꯥꯗꯨ ꯃꯌꯦꯛ ꯁꯦꯡꯅ ꯎꯏ꯫ ꯊꯥꯁꯤ ꯑꯣꯏꯔ ꯃꯥꯜꯂꯦ, ꯊꯋꯥꯟꯃꯤꯆꯥꯛꯇꯨ ꯑꯗꯨꯛ ꯅꯤꯡꯊꯤꯈ꯭ꯔꯦ꯫ ꯏꯃꯝ ꯃꯝꯂꯕ ꯃꯔꯛꯇꯨꯗ ꯀꯥꯔꯛꯂꯤꯕ ꯑꯄꯤꯛꯄ ꯃꯩꯈꯨꯗꯨ ꯃꯌꯦꯛ ꯁꯦꯡꯏ꯫ ꯃꯁꯦꯡ ꯃꯔꯥꯡ ꯑꯣꯏꯅ ꯄꯥꯃꯦꯜꯅ ꯐꯝꯂꯤꯕꯗꯨ ꯎꯔꯛꯏ꯫ ꯂꯩꯅꯥ ꯃꯃꯥꯏ ꯂꯩꯗꯨꯅ ꯆꯠꯀꯦ ꯇꯧꯏ꯫ ꯄꯥꯃꯦꯜꯅꯁꯨ ꯎꯔꯗꯨꯅ, "ꯉꯥꯏꯈꯣ꯫" ꯂꯩꯅꯥ ꯆꯞ ꯂꯦꯞꯄꯤ꯫ ꯄꯥꯃꯦꯜꯅ ꯂꯥꯛꯇꯨꯅ ꯍꯪꯉꯤ, "ꯀꯩꯗꯧꯔꯦ?" "ꯀꯩꯁꯨ ꯇꯧꯗꯦ꯫" "ꯑꯃꯝꯕꯁꯤꯗ ꯊꯣꯔꯛꯂꯤꯕꯁꯤꯗꯤ?" "ꯁꯤꯗꯤ ꯁꯨꯝ꯫" "ꯋꯥꯔꯤ ꯈꯔ ꯍꯥꯏꯒꯦ, ꯉꯥꯏꯍꯥꯛ ꯐꯝꯃꯨ꯫ ꯇꯟꯕ꯭ꯔꯥ?" "ꯀꯔꯤꯕꯣ?" ꯄꯥꯃꯦꯜ ꯐꯝꯊꯩ, ꯂꯩꯅꯥꯁꯨ ꯐꯝꯊꯔꯛꯏ꯫ "ꯑꯩꯕꯨ ꯆꯤꯡꯅꯕ꯭ꯔꯥ?" "ꯑꯩꯗꯤ ꯀꯅꯥꯗꯁꯨ ꯆꯤꯡꯅꯕ ꯂꯩꯖꯗꯦ꯫" ꯉꯥꯏꯍꯥꯛ ꯇꯨꯃꯤꯟ ꯂꯩꯔꯒ ꯄꯥꯃꯦꯜꯅ ꯍꯥꯏ, "ꯍꯌꯦꯡꯗꯤ ꯆꯠꯂꯅꯤ꯫" "ꯑꯩꯅ ꯃꯐꯝꯁꯦ ꯂꯩꯔꯝꯕꯒꯤ ꯋꯥꯔꯤ ꯈꯤꯇ ꯍꯥꯏꯕꯤꯕ ꯌꯥꯕ꯭ꯔꯥ?" "ꯍꯥꯏꯒꯦ꯫" "ꯑꯗꯨꯗꯤ ꯍꯥꯏꯌꯨ꯫" "ꯅꯪꯅ ꯋꯥꯈꯜ ꯇꯥꯗ ꯂꯩꯔꯤꯉꯩ ꯑꯩꯁꯦ ꯅꯪꯒꯤ ꯀꯟꯁꯜ ꯗꯣꯛꯇꯔꯅꯤ꯫ ꯅꯪꯕꯨ ꯋꯥꯈꯜ ꯇꯥꯔꯛꯅꯕ ꯋꯥꯔꯤ ꯀꯌꯥ ꯁꯥꯕ ꯃꯊꯧ ꯇꯥꯈꯤ꯫ ꯃꯈꯥꯗꯤ ꯑꯩꯅ ꯅꯪꯒꯤ ꯄꯨꯟꯁꯤꯁꯦ ꯌꯥꯝꯅ ꯄꯥꯝꯃꯨꯕ ꯐꯥꯎꯔꯨꯔꯦ꯫ ꯅꯪꯒ ꯋꯥꯔꯤ ꯁꯥꯕꯗ ꯑꯩꯉꯣꯟꯗ ꯅꯨꯡꯉꯥꯏꯕ ꯑꯃ ꯐꯥꯎꯈꯤ꯫ ꯅꯪꯕꯨ ꯌꯨꯝꯁꯤꯗ ꯄꯨꯔꯛꯇꯨꯅ ꯑꯩꯅ ꯁꯦꯟꯅꯕꯅꯤ꯫" "ꯗꯣꯛꯇꯔꯒꯤ ꯂꯃꯟ ꯌꯥꯝ ꯇꯣꯟꯁꯤꯜꯂꯤ꯫" "ꯇꯣꯝꯊꯤꯟ ꯍꯥꯏꯕꯗꯨ ꯀꯅꯥꯅꯣ? ꯃꯥꯒ ꯅꯪꯒ ꯀꯔꯝ ꯍꯤꯔꯝꯗ ꯃꯔꯤ ꯂꯩꯅꯈꯤ?" ꯂꯩꯅꯥ ꯀꯞꯄꯤ꯫ "ꯃꯍꯥꯛ ꯃꯤꯍꯥꯠꯄꯅꯤ꯫" "ꯍꯥꯏꯕꯗꯤ?" "ꯃꯥꯅꯅꯤ ꯑꯩꯒꯤ ꯗꯥ ꯄꯣꯏꯔꯩꯕꯨ꯫" "ꯑꯣ, ꯑꯗꯨꯝꯅ ꯀꯞꯀꯅꯨ, ꯅꯨꯡꯉꯥꯏꯇꯦ꯫ ꯑꯩ ꯀꯩꯅꯣꯝ ꯍꯪꯒꯦ꯫" "ꯀꯔꯤꯕꯣ?" ꯄꯥꯃꯦꯜ ꯂꯩꯅꯥꯅ ꯋꯥꯈꯜ ꯇꯥꯗ꯭ꯔꯤꯉꯩ ꯌꯦꯡꯍꯟꯈꯤꯕ ꯁꯤꯡꯒꯜꯒꯤ ꯐꯣꯇꯣꯗꯨ ꯑꯃꯨꯛ ꯄꯨꯊꯣꯛꯇꯨꯅ, "ꯃꯍꯥꯛꯁꯤꯗꯤ ꯈꯪꯕ꯭ꯔꯥ?" ꯂꯩꯅꯥ ꯃꯨꯟꯅ ꯌꯦꯡꯂꯒ, "ꯈꯪꯉꯤ꯫" "ꯀꯅꯥꯅꯣ? ꯅꯪꯒ ꯃꯥꯒ ꯈꯪꯅꯕ꯭ꯔꯣ?" "ꯈꯪꯅꯗꯦ꯫ ꯑꯗꯨꯒ ꯃꯍꯥꯛꯁꯦ ꯈ꯭ꯋꯥꯏꯗꯒꯤ ꯃꯔꯥꯏꯕꯛ ꯐꯕꯤꯅꯤ ꯍꯥꯏꯅ ꯑꯩꯅ ꯈꯟꯈꯤ꯫ ꯃꯔꯝꯁꯨ ꯂꯩ꯫ ꯑꯩꯒꯤ ꯊꯃꯣꯏꯅ ꯈ꯭ꯋꯥꯏꯗꯒꯤ ꯅꯨꯡꯁꯤꯖꯔꯤꯕ ꯃꯍꯥꯛꯅ, ꯃꯍꯥꯛꯇꯨꯅ ꯈ꯭ꯋꯥꯏꯗꯒꯤ ꯅꯨꯡꯁꯤꯖꯔꯤꯕꯤ ꯃꯍꯥꯛꯄꯨ ꯑꯩꯅ ꯌꯥꯝ ꯀꯜꯂꯛꯄ ꯐꯥꯎꯏ꯫" "ꯃꯃꯤꯡ ꯈꯪꯕ꯭ꯔꯥ?" "ꯁꯤꯡꯉꯦꯜ ꯀꯧꯕꯅꯤ꯫ ꯑꯩꯉꯣꯟꯗꯒꯤꯗꯤ ꯃꯥꯅ ꯈꯔ ꯍꯜꯂꯦ ꯍꯥꯏ꯫ ꯑꯩꯅ ꯗꯥ ꯄꯣꯏꯔꯩꯕꯨ ꯏꯉꯥꯎ ꯉꯥꯎꯅ ꯅꯨꯡꯁꯤꯖꯈꯤ꯫ ꯊꯃꯣꯏ ꯁꯦꯡꯅꯁꯨ ꯅꯨꯡꯁꯤꯈꯤ꯫ ꯅꯨꯡꯁꯤꯕꯁꯤ ꯌꯥꯝ ꯋꯥꯏ꯫ ꯃꯥꯒꯤ ꯅꯨꯡꯁꯤꯅꯕ ꯂꯩ ꯍꯥꯏꯕꯗꯣ ꯈꯪꯂꯛꯄꯗ ꯑꯩ ꯌꯥꯝ ꯀꯞꯈꯤ꯫ ꯃꯥꯅꯗꯤ ꯁꯤꯡꯉꯦꯜꯕꯨ ꯌꯥꯝ ꯅꯨꯡꯁꯤꯕꯅꯤ꯫ ꯁꯤꯡꯉꯦꯜꯅꯁꯨ ꯄꯣꯏꯔꯩꯒꯤꯗꯃꯛ ꯌꯥꯝ ꯂꯦꯞꯈꯤ꯫" "ꯗꯣꯛꯇꯔꯅ ꯃꯇꯧ ꯀꯔꯝꯅ ꯋꯥꯔꯤ ꯑꯁꯤꯕꯨ?" "ꯁꯤꯡꯉꯦꯜ ꯑꯩꯒꯤ ꯃꯔꯨꯞꯀꯤ ꯃꯆꯜꯅꯤ꯫ ꯑꯗꯨꯒ ꯑꯩꯅ ꯃꯇꯝ ꯀꯌꯥ ꯆꯪꯅ ꯏꯆꯜꯒꯨꯝꯂꯕꯤ ꯃꯥꯕꯨ ꯅꯨꯡꯁꯤꯈꯤ, ꯂꯣꯟꯅ, ꯂꯨꯅ ꯇꯨꯃꯤꯟꯅ ꯅꯨꯡꯁꯤꯈꯤ꯫ ꯆꯨꯝꯃꯤ, ꯅꯪꯅ ꯍꯥꯏꯕꯗꯣ꯫ ꯅꯨꯡꯁꯤꯕꯁꯤ ꯌꯥꯝ ꯋꯥꯏ꯫ ꯄꯣꯏꯔꯩꯅ ꯅꯈꯣꯏꯒꯤ ꯅꯥꯛꯇ ꯂꯩꯔꯤꯉꯩ ꯃꯍꯥꯛꯁꯨ ꯌꯥꯝ ꯀꯞꯈꯤ ꯃꯥꯜꯂꯦ꯫ ꯑꯩꯒꯤ ꯅꯨꯡꯁꯤꯕ, ꯑꯩ ꯂꯣꯠꯄ ꯉꯝꯂꯛꯇ꯭ꯔꯦ꯫ ꯃꯥꯒ ꯑꯩꯒ ꯂꯨꯍꯣꯡꯕꯒꯤ ꯃꯇꯝ ꯂꯦꯞꯂꯁꯤ ꯐꯥꯎ ꯏꯃꯨꯡ ꯃꯅꯨꯡ ꯌꯥꯅꯔꯦ꯫ ꯑꯗꯨꯒ ꯉꯁꯤꯅ ꯂꯨꯍꯣꯡꯕꯗꯨ ꯀꯥꯏꯈꯤ꯫ ꯑꯩꯅ ꯅꯨꯡꯁꯤꯔꯤꯕꯗꯨꯗꯒꯤ ꯇꯥꯗꯕ ꯃꯈꯩ ꯃꯥꯅꯁꯨ ꯀꯅꯥꯒꯨꯝꯕ ꯑꯃꯕꯨ ꯅꯨꯡꯁꯤꯗꯨꯅ ꯂꯩꯔꯝꯂꯦ꯫ ꯃꯥꯒꯤ ꯅꯨꯡꯁꯤꯅꯕ ꯂꯩ ꯍꯥꯏꯕꯗꯣ ꯑꯩꯅ ꯈꯪꯂꯛꯄꯗ ꯑꯩꯁꯨ ꯊꯃꯣꯏ ꯀꯥꯏꯈꯤ꯫ ꯅꯪꯒꯨꯝꯅ ꯅꯨꯡꯁꯤꯕꯁꯤ ꯌꯥꯝ ꯋꯥꯏ꯫ ꯈꯪꯕꯤꯗꯕ ꯅꯨꯡꯁꯤꯕꯒꯤ ꯃꯌꯥꯏꯗꯤ ꯊꯃꯣꯏ ꯃꯥꯇꯅ ꯀꯥꯏꯕꯅꯤ꯫ ꯐꯪꯂꯣꯏꯗꯕ ꯃꯥꯒꯤ ꯅꯨꯡꯁꯤꯕꯕꯨ ꯑꯩꯅ ꯀꯥꯎꯊꯣꯛꯄꯁꯨ ꯉꯝꯗꯦ꯫ ꯃꯥꯅ ꯑꯩꯕꯨ ꯃꯤꯀꯨꯞ ꯑꯃꯇꯪ ꯅꯨꯡꯁꯤꯕ ꯑꯃꯇꯪ ꯎꯠꯄꯤꯔꯝꯂꯕ ꯑꯩꯅ ꯀꯌꯥꯗ ꯄꯦꯟꯖꯒꯅꯤ꯫ ꯀꯜꯂꯛꯄꯁꯨ ꯐꯥꯎꯏ, ꯈꯝꯍꯟꯕꯁꯨ ꯐꯥꯎꯏ꯫ ꯅꯨꯡꯁꯤꯕꯁꯦ ꯑꯁꯨꯛ ꯌꯥꯝꯅ ꯋꯥꯏ꯫ ꯄꯣꯏꯔꯩ ꯂꯩꯈꯤꯗ꯭ꯔ ꯃꯇꯨꯡꯗ ꯁꯤꯡꯂꯦꯜꯗꯣ, ꯃꯥ ꯀꯩꯗꯧꯈ꯭ꯔꯦ? ꯃꯥꯕꯨ ꯂꯨꯍꯣꯡꯈ꯭ꯔꯕ꯭ꯔꯥ? ꯎꯝ, ꯃꯥ ꯂꯨꯍꯣꯡꯈ꯭ꯔꯦ꯫ ꯗꯣꯛꯇꯔꯗ ꯌꯥꯗ꯭ꯔꯒ ꯑꯇꯣꯞꯄꯗꯅ ꯀꯔꯤꯒꯤ? ꯃꯗꯨꯅ ꯃꯥꯒꯤ ꯋꯥꯅꯤꯗꯅ꯫ ꯃꯥꯒꯤ ꯑꯣꯏꯔꯕꯁꯨ ꯑꯩꯗꯤ ꯌꯥꯅꯤꯡꯗꯦ꯫ ꯑꯗꯨꯅ ꯅꯪꯒꯤ ꯋꯥ, ꯅꯪꯒꯤ ꯋꯥꯗꯤ ꯑꯩꯒꯤ ꯋꯥ꯫ ꯍꯣꯏ, ꯅꯪꯒꯤ ꯋꯥ꯫ ꯅꯨꯡꯁꯤ꯫ ꯀꯅꯥꯕꯨ? ꯃꯥꯕꯨꯔꯣ? ꯅꯪꯕꯨ꯫ ꯑꯣ, ꯁꯣꯔꯤ꯫ ꯅꯪꯒꯤ ꯄꯨꯟꯁꯤꯗ ꯀꯅꯥ ꯑꯃꯅ ꯄꯨꯟꯁꯤ ꯂꯝꯕꯤ ꯆꯠꯃꯤꯟꯅꯕꯒꯤ ꯑꯌꯥꯕ ꯄꯤꯌꯨ ꯍꯥꯏꯔꯛꯂꯕꯗꯤ ꯀꯔꯤ ꯄꯥꯎꯈꯨꯝ ꯄꯤꯒꯅꯤ? ꯋꯥꯔꯧꯕꯤꯅꯨ ꯍꯥꯏꯕ ꯅꯠꯇꯅ ꯂꯩꯇꯦ꯫ ꯃꯍꯥꯛꯅ ꯊꯃꯣꯏ ꯁꯦꯡꯅ ꯅꯨꯡꯁꯤꯔꯝꯂꯕꯗꯤ ꯅꯨꯡꯁꯤꯕ ꯑꯔꯥꯏꯕ ꯅꯠꯇꯦ꯫ ꯑꯩꯕꯨ ꯅꯨꯡꯁꯤꯕꯤꯅꯕ ꯑꯩꯒ ꯅꯛꯅꯔꯨꯕ ꯀꯅꯥ ꯑꯃ ꯂꯩꯇꯦ꯫ ꯇꯨꯝꯖꯔꯨꯔꯣ, ꯍꯌꯦꯡ ꯗꯗꯥ ꯂꯥꯛꯂꯒ ꯅꯨꯡꯉꯥꯏꯅ ꯆꯠꯅꯕ꯫ ꯂꯩꯅꯥ ꯋꯥ ꯑꯃ ꯍꯥꯏꯅꯤꯡꯕꯒꯤ ꯃꯇꯧꯗ, "ꯗꯣꯛꯇꯔ, ꯊꯦꯡꯉꯦ꯫" "ꯍꯣꯏ," ꯍꯥꯏꯔꯝꯗꯨꯅ ꯂꯩꯅꯥ ꯆꯪꯈꯤ꯫ ꯄꯥꯃꯦꯜ ꯊꯣꯛꯂꯤꯕ ꯊꯋꯥꯟꯁꯤꯡꯗꯨꯕꯨ ꯌꯦꯡꯗꯨꯅ ꯂꯩꯖꯍꯧꯏ꯫ ꯃꯊꯪꯒꯤ ꯅꯨꯃꯤꯠꯅꯤ꯫ ꯕꯤꯁꯟꯁꯨ ꯃꯆꯜꯕꯨ ꯂꯧꯕ ꯂꯥꯛꯂꯝꯃꯤ꯫ ꯂꯩꯅꯥ ꯃꯄꯤ ꯌꯣꯝꯗꯨꯅ ꯊꯣꯔꯛꯏ꯫ ꯃꯄꯥꯟꯗ ꯋꯥꯔꯤ ꯁꯥꯟꯅꯔꯝꯕ ꯑꯍꯨꯝꯗꯨ ꯃꯉꯣꯟꯗ ꯂꯣꯏꯅ ꯌꯦꯡꯂꯛꯏ꯫ ꯄꯥꯃꯦꯜꯗꯤ ꯇꯁꯦꯡꯅ ꯅꯨꯡꯉꯥꯏꯖꯗꯦ, ꯃꯁꯥꯒꯤ ꯅꯨꯡꯉꯥꯏꯇꯕꯗꯨ ꯈꯪꯉꯤ꯫ ꯂꯤꯛꯂꯥꯏ ꯁꯅꯥꯅ, "ꯕꯦꯝꯃ, ꯂꯥꯛꯑꯣ, ꯂꯥꯛꯑꯣ꯫" ꯂꯩꯅꯥ ꯇꯞꯅ, "ꯏꯃꯥ ꯁꯤꯌꯥ꯫" ꯂꯤꯛꯂꯥꯏ ꯁꯅꯥꯕꯨ ꯈꯨꯔꯨꯝꯃꯤ꯫ "ꯌꯥꯔꯦ, ꯌꯥꯔꯦ꯫" ꯄꯥꯃꯦꯜꯗ ꯑꯃꯨꯛ ꯌꯦꯡꯂꯛꯏ꯫ ꯄꯥꯃꯦꯜꯅ ꯍꯥꯟꯅ, "ꯅꯨꯡꯉꯥꯏꯅ ꯆꯠꯂꯣ꯫" ꯕꯤꯁꯟꯁꯨ ꯆꯠꯂꯨꯈꯤꯒꯦ ꯍꯥꯏꯔꯝꯗꯨꯅ ꯃꯕꯨꯡ ꯃꯆꯜ ꯑꯅꯤꯗꯨ ꯌꯨꯝꯗ ꯍꯟꯈ꯭ꯔꯦ꯫ ꯂꯩꯅꯥ ꯃꯌꯨꯝꯗ ꯌꯧꯔꯛꯂꯒ ꯄꯥꯃꯦꯜꯅ ꯑꯣꯏꯍꯧꯕ ꯁꯛꯐꯝꯗꯨ ꯃꯃꯤꯠꯇ ꯁꯨꯝ ꯎꯔꯛꯄꯒꯨꯝ ꯇꯧꯏ꯫ ꯃꯥꯁꯨ ꯃꯁꯥꯗꯨ ꯏꯍꯩ ꯍꯩꯅꯤꯡꯗꯦ꯫ ꯅꯥꯏꯇꯣꯝ ꯇꯥꯔꯛꯄꯒꯨꯝ ꯐꯥꯎꯔꯛꯂꯦ ꯋꯥꯈꯜꯗꯨ꯫ ꯁꯨꯝ ꯇꯞꯅ ꯇꯞꯅ ꯅꯤꯡꯁꯤꯡꯂꯤ ꯊꯧꯗꯣꯛ ꯑꯃ ꯑꯅꯤꯒꯤ ꯃꯃꯤ ꯈꯔ꯫ ꯁꯣꯝꯗꯅ ꯄꯥꯟꯊꯣꯏꯅ ꯁ꯭ꯀꯨꯜ ꯍꯜꯂꯛꯄꯗ ꯁꯤꯡꯌꯥꯜꯅ ꯃꯄꯥꯝꯗ ꯂꯥꯛꯂꯝꯂꯒ ꯍꯟꯈꯤꯕꯒ ꯍꯦꯛ ꯊꯦꯡꯅꯔꯨꯏ꯫ ꯄꯥꯟꯊꯣꯏ ꯎꯕꯗ ꯆꯤꯡꯈꯩꯂꯦꯝꯕ ꯒꯥꯔꯤ ꯈꯥꯝꯂꯛꯏ꯫ ꯁꯤꯡꯌꯥꯜꯅ ꯍꯪꯉꯤ, "ꯀꯩꯗꯧꯔꯒꯦ?" ꯆꯤꯡꯈꯩꯂꯦꯝꯕꯅ ꯏꯪꯒꯤꯠ ꯇꯧꯗꯨꯅ, "ꯑꯉꯥꯡ꯫" ꯁꯤꯡꯌꯥꯜꯁꯨ ꯍꯦꯛ ꯌꯦꯡꯊꯣꯔꯛꯏ꯫ ꯄꯥꯟꯊꯣꯏꯕꯨ ꯃꯥꯅꯁꯨ ꯎꯔꯦ꯫ ꯁꯤꯡꯌꯥꯜ ꯒꯥꯔꯤꯗꯒꯤ ꯐꯠ ꯀꯨꯝꯊꯔꯛꯏ, ꯑꯗꯨꯒ ꯀꯧꯏ, "ꯏꯆꯜ ꯁꯅꯥ!" ꯄꯥꯟꯊꯣꯏ ꯆꯞ ꯂꯦꯞꯂꯒ ꯁꯤꯡꯌꯥꯜꯗ ꯌꯦꯡꯂꯛꯏ꯫ ꯍꯔꯥꯎ ꯍꯔꯥꯎ ꯍꯦꯛ ꯀꯧꯕꯁꯨ ꯃꯥ ꯈꯧꯇꯛ ꯆꯥꯖꯩ꯫ ꯆꯤꯡꯈꯩꯂꯦꯝꯕꯁꯨ ꯀꯨꯝꯊꯔꯛꯂꯒ, "ꯏꯆꯜ ꯁꯅꯥ!" ꯄꯥꯟꯊꯣꯏ ꯃꯄꯤ ꯑꯃ ꯐꯠ ꯅꯥꯟꯊꯔꯛꯏ꯫ ꯃꯥꯒꯤ ꯃꯇꯧꯗꯨꯗ ꯁꯤꯡꯌꯥꯜꯁꯨ ꯃꯄꯤ ꯏꯔꯥ ꯆꯦꯜꯂꯤ꯫ ꯑꯉꯥꯡ ꯑꯣꯏꯖꯔꯕꯁꯨ ꯑꯇꯩꯒ ꯃꯥꯟꯅꯗꯕ ꯌꯥꯝ ꯃꯦꯆ꯭ꯌꯣꯔ ꯇꯥꯕ ꯃꯇꯧ ꯑꯃꯅꯤ ꯄꯥꯟꯊꯣꯏ꯫ ꯆꯤꯡꯈꯩꯂꯦꯝꯕꯅ, "ꯀꯩꯅꯣ ꯃꯤꯅ ꯀꯧꯔꯒ ꯀꯞꯄꯤꯁꯤꯅ?" "ꯅꯪꯅ ꯀꯧꯕꯁꯦ ꯑꯩ ꯇꯥꯕ ꯉꯝꯗꯦ꯫ ꯑꯗꯣ ꯑꯩꯉꯣꯟꯗ ꯏꯆꯜ ꯁꯅꯥ ꯀꯧꯒꯅꯨ꯫" ꯁꯤꯡꯌꯥꯜ ꯈꯪꯉꯤ ꯄꯥꯟꯊꯣꯏꯅ ꯍꯥꯏꯅꯤꯡꯂꯤꯕ ꯄꯨꯝꯕ꯫ ꯃꯕꯨꯡꯅ ꯅꯨꯡꯁꯤꯅ ꯀꯧꯖꯕ ꯃꯤꯡꯒꯧꯗꯨ ꯈꯝꯕꯟꯖꯕꯅꯤ꯫ ꯁꯤꯡꯌꯥꯜꯅ, "ꯑꯩꯅ ꯂꯥꯛꯄꯗ ꯅꯪ ꯁꯨꯛꯎ ꯎꯗꯦ꯫ ꯑꯩ ꯂꯥꯛꯄ ꯈꯨꯗꯤꯡꯒꯤ ꯅꯪ ꯑꯗꯨꯝ ꯍꯪꯉꯤ, ꯅꯪ ꯀꯥꯏ ꯆꯠꯀꯦ?" "ꯀꯩꯁꯨ ꯆꯠꯇꯦꯗ꯫" "ꯋꯥꯈꯜ ꯌꯥꯝ ꯈꯜꯂꯒ ꯅꯪ ꯃꯁꯥ ꯅꯥꯍꯟꯒꯅꯨꯀꯣ꯫ ꯇꯣꯏꯅ ꯂꯥꯛꯄꯁꯨ ꯉꯝꯗꯦ, ꯃꯔꯝ ꯃꯣꯛꯎꯀꯣ꯫" ꯆꯤꯡꯈꯩꯂꯦꯝꯕꯅ ꯃꯥꯒꯤ ꯋꯥꯂꯦꯠꯇꯒꯤ ꯁꯦꯜ ꯈꯔ ꯂꯧꯊꯣꯛꯂꯒ ꯄꯥꯟꯊꯣꯏꯗ ꯄꯤ꯫ "ꯄꯥꯟꯊꯣꯏ, ꯁꯤ ꯏꯕꯨꯡꯅ ꯅꯨꯡꯁꯤꯗꯅ ꯄꯤꯕꯅꯤ꯫ ꯁꯤꯅ ꯑꯆꯥꯄꯣꯠ ꯆꯥꯎꯀꯣ꯫" ꯄꯥꯟꯊꯣꯏ ꯁꯦꯜꯗꯨ ꯂꯧꯗꯦ, ꯃꯉꯛꯇꯨ ꯇꯞꯅ ꯍꯥꯏꯔꯛꯏ꯫ ꯑꯉꯥꯡ ꯃꯥꯒꯤ ꯃꯇꯧꯗꯨꯗ ꯑꯅꯤꯗꯨ ꯌꯦꯡꯅꯩ, ꯑꯗꯨꯒ ꯁꯤꯡꯌꯥꯜꯅ, "ꯏꯆꯟ ꯃꯆꯥ, ꯂꯧ, ꯅꯨꯡꯁꯤꯕꯒꯤ ꯄꯤꯕꯅꯤ꯫" "ꯂꯧꯔꯣꯏꯗ꯫" ꯐꯔꯦ, ꯐꯔꯦ, ꯑꯗꯨꯗꯤ ꯑꯩꯈꯣꯏ ꯆꯠꯂꯨꯈꯤꯒꯦꯀꯣ꯫" ꯑꯅꯤꯗꯣ ꯑꯃꯨꯛ ꯆꯠꯈꯤ꯫ ꯄꯥꯟꯊꯣꯏꯁꯨ ꯌꯦꯡꯗꯨꯅ ꯂꯩꯍꯧꯏ꯫ ꯄꯥꯟꯊꯣꯏ ꯃꯌꯨꯝꯗ ꯄ꯭ꯔꯞ ꯄ꯭ꯔꯞ ꯍꯜꯂꯛꯂꯒ ꯃꯥꯒꯤ ꯀꯥꯗ ꯆꯪꯁꯤꯟꯗꯨꯅ ꯃꯕꯨꯡꯒꯤ ꯐꯣꯇꯣꯗꯨ ꯀꯣꯟꯗꯨꯅ ꯍꯤꯛ ꯍꯤꯛ ꯀꯞꯊꯣꯔꯛꯏ꯫ ꯃꯕꯨꯡꯒꯤ ꯁꯛꯇꯝꯗꯨꯒꯤ ꯃꯊꯛꯇ ꯃꯄꯤꯁꯤꯡꯗꯨ ꯇꯨꯞ ꯇꯨꯞ ꯇꯥꯏ꯫ "ꯇꯥꯃꯣꯆꯥ, ꯑꯩ ꯅꯪ ꯌꯥꯝ ꯅꯤꯡꯁꯤꯡꯉꯦ꯫ ꯉꯁꯤꯗꯤ ꯑꯩ ꯄꯨꯛꯅꯤꯡꯁꯨ ꯌꯥꯝ ꯅꯨꯡꯁꯤꯌꯦ꯫ ꯅꯪ ꯂꯥꯛꯑꯣ ꯍꯥꯏꯅ ꯑꯩ ꯌꯥꯝ ꯍꯥꯏꯅꯤꯡꯉꯦ, ꯇꯥꯃꯣꯆꯥ꯫ ꯑꯗꯣ ꯅꯪꯗꯤ ꯑꯩꯒꯤ ꯅꯥꯛꯇ ꯑꯃꯨꯛ ꯍꯟꯅ ꯂꯥꯛꯑꯔꯣꯏ꯫ ꯅꯪꯒꯤ ꯃꯁꯛ ꯎꯅꯤꯡꯉꯦ, ꯇꯥꯃꯣꯆꯥ꯫ ꯏꯆꯥ ꯁꯅꯥ ꯍꯥꯏꯅ ꯀꯧꯕꯗꯣ ꯑꯩ ꯌꯥꯝ ꯇꯥꯅꯤꯡꯉꯦ꯫ ꯑꯩꯒꯤ ꯃꯪꯗ ꯑꯣꯏꯔꯁꯨ ꯅꯪ ꯑꯝꯇ ꯂꯥꯛꯑꯣ, ꯇꯥꯃꯣꯆꯥ꯫ ꯏꯆꯥ ꯁꯅꯥ ꯍꯥꯏꯅ ꯑꯝꯇ ꯀꯧꯋꯣ꯫ ꯑꯩ ꯍꯔꯥꯎꯅ ꯈꯨꯝꯒꯦ꯫ ꯅꯪ ꯌꯥꯝ ꯅꯨꯡꯁꯤꯌꯦ꯫ ꯃꯪꯗ ꯑꯣꯏꯔꯁꯨ ꯑꯝꯇ ꯎꯖꯒꯦ꯫ ꯑꯩꯒꯤ ꯃꯪꯗ ꯑꯣꯏꯔꯁꯨ ꯑꯩ ꯑꯝꯇ ꯎꯖꯒꯦꯕ꯫ ꯇꯥꯃꯣꯆꯥ, ꯇꯥꯃꯣꯆꯥ, ꯅꯪ ꯂꯥꯛꯑꯣ꯫ ꯑꯩ ꯌꯥꯝ ꯋꯥꯔꯦ ꯍꯥꯏꯅ ꯅꯤꯡꯉꯥꯏ ꯇꯧꯕꯁꯨ ꯐꯪꯗ꯭ꯔꯦ꯫ ꯑꯩ ꯅꯪ ꯌꯥꯝ ꯎꯅꯤꯡꯉꯦ, ꯇꯥꯃꯣꯆꯥ꯫" ꯃꯆꯜꯅ ꯀꯞꯄꯗꯨ ꯇꯥꯔꯒ ꯃꯅꯝꯃꯁꯨ ꯄꯥꯈꯠꯅ ꯆꯪꯂꯛꯏ꯫ "ꯏꯆꯜ ꯃꯆꯥ!" ꯃꯕꯨꯡ ꯄꯤꯕꯥꯁꯨ ꯆꯪꯂꯛꯏ꯫ "ꯏꯆꯜ, ꯀꯩꯗꯧꯔꯦ?" ꯄꯥꯟꯊꯣꯏ ꯍꯤꯛ ꯍꯤꯛ ꯄꯦꯟꯅ ꯀꯞꯊꯣꯔꯛꯏ꯫ "ꯑꯩ ꯌꯥꯝ ꯀꯞꯅꯤꯡꯉꯦ, ꯇꯥꯃꯣꯆꯥ꯫ ꯑꯩ ꯌꯥꯝ ꯀꯞꯅꯤꯡꯉꯦ, ꯏꯅꯝꯃ꯫" ꯂꯩꯅꯝ ꯃꯆꯜꯕꯨ ꯀꯣꯟꯁꯤꯟꯕꯤ꯫ ꯄꯤꯕꯥ ꯃꯆꯜꯒꯤ ꯈꯨꯠꯇꯒꯤ ꯐꯣꯇꯣꯗꯨ ꯂꯧꯏ꯫ "ꯏꯆꯜ ꯃꯆꯥ, ꯑꯩꯅ ꯁꯤ ꯌꯦꯡꯉꯨꯔꯅꯨ ꯍꯥꯏꯕ ꯅꯠꯇ꯭ꯔꯣ ꯅꯪꯕꯣ?" "ꯇꯥꯃꯣꯆꯥꯒꯤ ꯃꯁꯛꯇꯨ ꯎꯅꯤꯡꯂꯛꯄ ꯈꯨꯗꯤꯡꯒꯤ ꯐꯣꯇꯣꯁꯤ ꯌꯦꯡꯗꯣꯏꯅꯦ꯫ ꯐꯣꯇꯣꯗꯨ ꯂꯣꯠꯁꯤꯟꯒꯅꯨ꯫ ꯑꯩꯒꯤ ꯀꯥꯗ ꯑꯗꯨꯝ ꯊꯝꯃꯨ꯫" "ꯏꯆꯜ ꯃꯆꯥ, ꯇꯣꯛꯑꯣꯕꯁꯦ, ꯋꯥꯔꯅꯤꯕ ꯅꯪꯕꯣ꯫" "ꯋꯥꯒꯦꯒ ꯋꯥꯖꯁꯅꯨ, ꯏꯅꯝꯃ, ꯑꯩ ꯄꯦꯟꯅ ꯀꯞꯈꯤꯒꯦ꯫" "ꯇꯣꯛꯑꯣꯁꯦ, ꯇꯣꯛꯑꯣꯕ꯫" ꯁꯣꯝꯗꯁꯨ ꯆꯤꯡꯈꯩꯂꯦꯝꯕꯒ ꯁꯤꯡꯉꯦꯜꯒ ꯃꯌꯨꯝ ꯌꯧꯔꯛꯂꯦ꯫ ꯁꯤꯡꯉꯦꯜ ꯏꯍꯩ ꯍꯩꯅꯤꯡꯗꯅ ꯐꯃꯨꯡꯗꯨꯗ ꯒꯤꯠ ꯐꯝꯊꯩ꯫ ꯆꯤꯡꯈꯩꯂꯦꯝꯕꯅ ꯃꯐꯤ ꯍꯣꯡꯗꯣꯛꯂꯤ꯫ ꯁꯤꯡꯉꯦꯜꯗꯨ ꯊꯋꯥꯏ ꯏꯅꯨꯡ ꯅꯨꯡꯉꯥꯏꯇꯕ ꯃꯥꯜꯂꯤ꯫ ꯆꯤꯡꯈꯩꯂꯦꯝꯕꯅ ꯍꯪꯂꯛꯏ, "ꯚꯥꯏ, ꯀꯩꯗꯧꯔꯦ?" ꯁꯤꯡꯉꯦꯜꯅ ꯇꯞꯅ ꯈꯨꯝꯃꯤ, "ꯀꯩꯝ ꯇꯧꯗꯦꯗ꯫" ꯆꯤꯡꯈꯩꯂꯦꯝꯕ ꯅꯨꯄꯤꯗꯨꯒꯤ ꯃꯅꯥꯛꯇ ꯐꯝꯊꯔꯒ, ꯀꯩꯗꯧꯔꯦ ꯍꯥꯏꯕꯅꯣꯕ? ꯀꯩꯝ ꯇꯧꯗꯦꯃꯤ꯫ ꯊꯋꯥꯏ ꯅꯨꯡꯉꯥꯏꯇ꯭ꯔꯤꯔꯣ? ꯄꯥꯟꯊꯣꯏꯗꯣ, ꯃꯥꯒꯤ ꯃꯇꯧꯗꯣ ꯁꯨꯝ ꯅꯨꯡꯉꯥꯏꯇꯦꯀꯣ꯫ ꯅꯨꯡꯉꯥꯏꯇꯦꯅ ꯀꯩꯗꯧꯔꯨꯅꯤ? ꯅꯪꯒꯤ ꯅꯇꯧꯁꯤꯁꯨ ꯑꯩ ꯅꯨꯡꯉꯥꯏꯇꯦ꯫ ꯑꯩꯗꯤ ꯅꯨꯡꯉꯥꯏꯇꯦꯅ꯫ ꯑꯩꯅ ꯀꯩꯗꯧꯔꯗꯅ? ꯅꯇꯧꯗꯣ, ꯏꯇꯧꯗꯣ꯫ ꯅꯪꯁꯦ ꯑꯩꯒꯤ ꯃꯤꯡꯁꯦꯜꯅꯤ ꯈꯪꯂꯕ꯭ꯔꯣ? ꯅꯪꯅ ꯊꯋꯥꯏ ꯅꯨꯡꯉꯥꯏꯇ꯭ꯔꯦ, ꯑꯩꯒꯤ ꯃꯁꯛ ꯊꯤꯔꯦ꯫ ꯅꯪꯅ ꯍꯔꯥꯎꯔꯦ, ꯑꯩ ꯐꯖꯔꯦ꯫ ꯄ꯭ꯔꯃꯥꯟꯗꯣ ꯑꯣꯟꯅꯗ꯭ꯔꯣ? ꯈꯪꯗꯦꯗ, ꯁꯨꯝ ꯍꯥꯏꯕꯅꯤ꯫ ꯑꯗꯣ ꯊꯋꯥꯏ ꯅꯨꯡꯉꯥꯏꯇꯕ ꯈꯔ ꯐꯔꯕꯣ? ꯁꯦꯡꯉꯤꯀꯣ? ꯌꯥꯔꯦ, ꯅꯥꯄꯤ ꯍꯣꯡꯉꯤꯗꯣ ꯂꯣꯏꯔꯣ꯫ ꯂꯣꯏꯔꯣꯏ꯫ ꯅꯪ ꯀꯞꯄꯛꯑꯗꯤ ꯊꯦꯝꯒꯦꯅ ꯉꯥꯏꯔꯤꯕ꯫ ꯄꯛꯇꯦꯀꯣ? ꯄꯛꯇꯕ ꯑꯩꯁꯦ ꯅꯄꯨꯔꯣꯏꯕꯅꯤꯅꯦ꯫ ꯈꯪꯖꯩ꯫ ꯑꯗꯨꯒ ꯄꯛꯇ꯭ꯔꯤꯕ? ꯍꯣꯏ꯫ ꯀꯅꯥꯅ ꯍꯥꯏꯅꯩ ꯑꯗꯨꯃꯥꯏꯅ? ꯅꯨꯡꯁꯤꯕꯩ ꯍꯥꯏꯕꯅꯤ꯫ ꯁꯦꯁ꯫ ꯍꯧꯔꯛꯑꯅꯤ꯫ ꯄꯛꯇꯦ꯫ ꯍꯣꯏ꯫ ꯄꯛꯇꯦ is our love language. ꯄꯛꯇꯦ ꯍꯥꯏꯕ꯫ ꯑꯃꯨꯛꯁꯨ ꯅꯨꯡꯁꯤ, ꯑꯃꯨꯛꯁꯨ ꯄꯛꯇ꯭ꯔꯦ꯫ ꯍꯦꯟꯅ ꯑꯗꯨꯝ ꯅꯨꯡꯁꯤ꯫ ꯌꯥꯔꯦ, ꯑꯩ ꯑꯝꯇꯅꯦ ꯇꯨꯃꯤꯟ ꯂꯩꯒꯦ꯫ ꯑꯣꯀꯦ, ꯃꯦꯗꯥꯝ꯫ ꯄꯛꯇꯦ ꯍꯥꯏꯒꯦ ꯇꯧꯔꯒ ꯍꯥꯏꯗ꯭ꯔꯤꯔꯣ ꯍꯥꯏꯁꯦ? ꯍꯥꯏꯅꯤꯡꯗ꯭ꯔꯦ꯫ ꯍꯥꯏꯔꯧ ꯊꯨꯅ꯫ ꯌꯥꯔꯦꯁꯦ꯫ ꯍꯥꯏꯔꯧꯅꯦ ꯏꯕꯦꯝꯃ ꯅꯪꯕꯣ꯫ ꯗꯥ ꯆꯧꯕ꯫ ꯍꯣꯏ, ꯇꯨꯃꯤꯟ ꯂꯩꯖꯔꯒꯦ꯫ ꯆꯤꯡꯈꯩꯂꯩꯃ ꯇꯨꯃꯤꯟ ꯂꯩꯈꯤ꯫ ꯃꯇꯧꯗꯨꯗ ꯁꯤꯡꯍꯦꯜ ꯅꯣꯛꯐꯦꯠ ꯇꯧꯖꯩ꯫ ꯁꯣꯝꯗꯅ ꯕꯤꯁꯟꯗꯨ ꯒꯥꯔꯤ ꯆꯥꯝꯂꯤ꯫ ꯇꯥꯡꯖꯈꯣꯝꯕ ꯍꯣꯏꯗꯅꯤ꯫ ꯃꯆꯥ ꯂꯩꯖꯗꯕ ꯃꯈꯣꯏꯒꯤꯁꯨ ꯃꯕꯨꯡ ꯃꯁꯜꯅ ꯃꯆꯥ ꯁꯛꯂꯤꯕꯅꯤ꯫ ꯂꯩꯅꯥ ꯃꯕꯨꯡꯒꯤ ꯃꯅꯥꯛꯇ ꯊꯣꯔꯛꯏ꯫ ꯗꯗꯥ꯫ ꯑꯥꯎ꯫ ꯀꯩꯅꯣꯝ ꯍꯪꯒꯦ꯫ ꯍꯪꯉꯨꯅꯦ꯫ ꯗꯣꯛꯇꯔꯗꯣ ꯌꯥꯝꯅ ꯐꯕ ꯃꯥꯜꯂꯤꯀꯣ? ꯌꯥꯝ ꯐꯩ꯫ ꯍꯥꯟꯅ ꯈꯪꯕ꯭ꯔꯣ? ꯈꯪꯗꯦꯕꯣ꯫ ꯗꯥ ꯄꯣꯏꯔꯩꯒꯤ ꯁꯤꯡꯍꯦꯜꯗꯣ ꯃꯥꯒ ꯂꯨꯍꯣꯡꯅꯕ ꯃꯇꯝ ꯂꯦꯞꯄꯨꯔꯦ ꯍꯥꯏꯌꯦ ꯃꯥꯅ꯫ ꯑꯁꯦꯡꯕ꯭ꯔꯣ? ꯗꯥ ꯄꯣꯏꯔꯩꯒ ꯅꯨꯡꯁꯤꯅꯩ ꯍꯥꯏꯕꯗꯒꯤ ꯇꯣꯛꯄ ꯑꯣꯏꯔ ꯃꯥꯜꯂꯦ꯫ ꯑꯣꯏꯔꯝꯒꯅꯤ꯫ ꯁꯤꯡꯍꯦꯜꯗꯣ ꯂꯨꯍꯣꯡꯉꯦ꯫ ꯀꯩꯗꯧꯔꯒꯦ? ꯀꯩꯝ ꯇꯧꯗꯦ꯫ ꯑꯗꯣ ꯅꯪꯕꯨ ꯍꯤꯗꯥꯛ ꯆꯥꯔꯕꯣ? ꯆꯥꯔꯦ꯫ ꯆꯥꯛꯀ ꯂꯣꯏꯁꯤꯜꯂꯣ꯫ ꯂꯩꯅꯥ ꯊꯕꯛ ꯏꯪꯈꯥꯡ ꯂꯣꯏꯁꯤꯜꯂꯤ꯫ ꯄꯥꯃꯦꯜ ꯃꯁꯥꯗꯨ ꯏꯍꯥꯡ ꯍꯥꯡꯕꯒꯨꯝꯅ ꯇꯧꯏ꯫ ꯂꯩꯅꯥꯒꯤ ꯏꯉꯥꯎ ꯉꯥꯎꯖꯕ ꯃꯇꯧꯗꯨ ꯁꯨꯝ ꯅꯤꯡꯁꯤꯡꯗꯨꯅ ꯇ ꯂꯩ꯫ ꯃꯆꯥꯅ ꯎꯝꯗꯨꯅ ꯂꯩꯔꯤꯉꯩ ꯃꯃꯥ ꯏꯕꯦꯝꯃꯗꯨ ꯆꯪꯂꯛꯏ, ꯑꯗꯨꯒ ꯍꯪꯉꯤ, "ꯊꯣꯏꯕ, ꯀꯩꯗꯧꯔꯦ?" "ꯀꯩꯁꯨ ꯇꯧꯗꯦ꯫" "ꯍꯣꯁꯄꯤꯇꯥꯜ ꯆꯠꯂꯔꯣꯏꯗ꯭ꯔꯥ?" "ꯆꯠꯀꯗꯣꯏꯅꯤ꯫" "ꯏꯃꯥꯕꯨ ꯋꯥꯐꯝ ꯑꯃ ꯍꯥꯏꯅꯤꯡꯉꯤꯗ꯫" "ꯀꯩ ꯋꯥꯅꯣ?" "ꯏꯕꯦꯝꯃ ꯂꯩꯅꯥꯗꯣ ꯏꯃꯧ ꯑꯣꯏꯕ ꯄꯥꯝꯃꯤꯅꯤ ꯏꯃꯥꯅ꯫" "ꯑꯁ, ꯌꯥꯔꯣꯏꯗ꯫" "ꯀꯩꯗꯧꯕ ꯌꯥꯔꯣꯏꯗꯣꯏꯅꯣ? ꯅꯪꯅ ꯌꯥꯕꯗꯅꯦ ꯌꯥꯔꯦ, ꯏꯃꯥ ꯂꯩꯔꯤꯁꯤꯗꯤ꯫" "ꯏꯃꯥꯅ ꯐꯅꯤ ꯈꯟꯕꯗꯣ ꯑꯗꯨꯝ ꯇꯧꯕꯤꯌꯨ꯫" ꯍꯥꯏꯔꯝꯗꯨꯅ ꯊꯣꯛꯈꯤ꯫ ꯂꯤꯛꯂꯥꯏ ꯁꯅꯥꯅ ꯃꯆꯥꯕꯨ ꯌꯦꯡꯍꯧꯏ꯫ ꯃꯊꯪꯒꯤ ꯅꯨꯃꯤꯠ ꯑꯃꯅꯤ ꯂꯤꯛꯂꯥꯏ ꯁꯅꯥꯗꯨ ꯇꯥꯡꯖ ꯈꯣꯝꯕꯒꯤ ꯃꯥꯡꯒꯣꯜꯗ ꯐꯝꯂꯤ, ꯕꯤꯁꯟꯁꯨ ꯐꯝꯂꯤ꯫ ꯂꯤꯛꯂꯥꯏ ꯁꯅꯥꯅ, "ꯈꯪꯗꯦ, ꯏꯃꯥꯅ ꯏꯆꯥ ꯂꯩꯅꯥꯁꯦ ꯌꯥꯝ ꯅꯨꯡꯁꯤꯔꯨꯔꯦ꯫" ꯇꯥꯡꯖ ꯈꯣꯝꯕꯅ, "ꯑꯗ ꯏꯕꯨꯡꯉꯣꯒꯤ ꯋꯥꯅ ꯀꯔꯤ?" ꯕꯤꯁꯟꯅ, "ꯑꯩꯒꯤꯗꯤ ꯍꯥꯏꯅꯤꯡꯕ ꯂꯩꯇꯦ ꯀꯀꯥ꯫" ꯂꯤꯛꯂꯥꯏ ꯁꯅꯥꯅ, "ꯑꯗꯨꯗꯤ ꯏꯆꯥ ꯂꯩꯅꯥꯁꯦ ꯏꯃꯧ ꯑꯣꯏꯖꯔꯒꯦ꯫ ꯋꯥꯈꯜ ꯇꯥꯔꯛꯄꯗꯁꯨ ꯉꯥꯏꯔꯤꯕꯁꯤꯗ꯫" ꯇꯥꯡꯖ ꯈꯣꯝꯕꯅ, "ꯃꯈꯣꯏꯒꯤ ꯃꯄꯥꯜꯗꯒꯤ ꯅꯠꯇ꯭ꯔꯅꯦ ꯃꯍꯥꯛꯅ ꯋꯥꯈꯜ ꯇꯥꯔꯛꯂꯤꯕꯁꯦ?" "ꯑꯗꯨꯕꯨꯗꯤ ꯆꯨꯝꯃꯤ ꯀꯀꯥ꯫" "ꯈꯪꯗꯦ, ꯈꯪꯗꯦ, ꯑꯩꯗꯤ ꯏꯃꯧ ꯑꯣꯏꯔꯗꯧꯅꯤꯀꯣ꯫" "ꯋꯥꯁꯦ ꯏꯆꯜꯗꯁꯨ ꯑꯃꯨꯛ ꯍꯧꯗꯣꯛꯆꯈꯤꯒꯦ꯫" "ꯐꯩ, ꯐꯩ, ꯍꯧꯗꯣꯛꯀꯗꯕꯅꯤ꯫ ꯑꯉꯥꯡꯒꯤ ꯃꯕꯨꯛꯁꯨ ꯈꯪꯒꯗꯕꯅꯤ꯫" ꯋꯥꯔꯤ ꯈꯔ ꯁꯥꯟꯅꯔꯒ ꯂꯤꯛꯂꯥꯏ ꯁꯅꯥ ꯍꯜꯂꯛꯂꯦ꯫ ꯄꯥꯃꯦꯜꯅ, "ꯀꯩ ꯍꯥꯏꯔꯛꯀꯦ ꯏꯃꯥ?" "ꯃꯕꯨꯡꯗꯨꯅ ꯌꯥꯍꯧꯏ, ꯑꯉꯥꯡꯒꯤ ꯋꯥ ꯇꯥꯈꯤꯁꯤ ꯍꯥꯏꯍꯧꯏ꯫" "ꯑꯣꯏꯔꯣꯏꯗ꯫" ꯄꯥꯃꯦꯜ ꯊꯥꯖꯗ꯭ꯔꯦ, ꯃꯃꯥꯡꯗ ꯀꯥꯏꯈꯤꯕ ꯃꯪꯂꯥꯟ ꯑꯗꯨꯒꯨꯝ ꯑꯣꯏꯔꯗ꯭ꯔꯥ ꯈꯜꯂꯤ ꯃꯥꯅ꯫ "ꯀꯔꯤꯒꯤ ꯑꯣꯏꯔꯣꯏꯗꯧꯔꯤꯕ?" "ꯇꯣꯛꯑꯁꯤꯗ ꯏꯃꯥ, ꯃꯤ ꯑꯉꯥꯡꯅꯤ, ꯑꯩꯈꯣꯏꯅ ꯑꯣꯏꯖꯕ ꯊꯤꯕ ꯑꯣꯏꯅ ꯊꯣꯛꯑꯅꯤ꯫" "ꯀꯔꯤꯒꯤ ꯑꯣꯏꯖꯕ ꯊꯤꯕꯅꯣ? ꯃꯍꯥꯛꯀꯤ ꯃꯔꯥꯏꯕꯛ ꯐꯕ ꯅꯠꯇ꯭ꯔꯣ? ꯃꯥꯒꯤ ꯀꯔꯤ ꯋꯥꯠꯀꯅꯤ?" "ꯈꯪꯗ꯭ꯔꯦ꯫" ꯍꯥꯏꯔꯝꯗꯨꯅ ꯄꯥꯃꯦꯜ ꯃꯥꯒꯤ ꯀꯥꯗ ꯆꯪꯈ꯭ꯔꯦ꯫ ꯋꯥꯐꯝꯗꯨ ꯂꯩꯅꯥꯅ ꯀꯩꯁꯨ ꯌꯥꯔꯛꯂꯣꯏ ꯃꯥ ꯈꯜꯂꯤ꯫ ꯃꯃꯥꯡꯗ ꯂꯨꯍꯣꯡꯕ ꯍꯥꯏꯗꯣꯛꯈꯤꯕꯗꯨ ꯃꯥ ꯌꯥꯝ ꯅꯤꯡꯁꯤꯡꯏ꯫ ꯑꯗꯨꯅ ꯒꯤꯔꯤ ꯒꯤꯔꯤ ꯇꯛꯁꯤꯟꯕꯁꯨ ꯃꯥꯅ ꯄꯥꯝꯂꯝꯗꯦ꯫ ꯃꯆꯤꯟꯗ ꯑꯁꯨꯝꯅ ꯁꯣꯜꯂꯤ, "ꯅꯨꯡꯕꯨꯗꯤ ꯅꯨꯡꯁꯤ, ꯑꯗꯣ ꯍꯥꯏꯔꯔꯣꯏꯗ꯫ ꯈꯪꯕꯤꯔꯝꯂꯒꯅ ꯂꯥꯏꯕꯛ ꯐꯔꯦ, ꯈꯪꯕꯤꯔꯝꯗ꯭ꯔꯕꯗꯤ ꯈꯪꯍꯜꯂꯔꯣꯏ꯫" ꯂꯩꯅꯥ ꯋꯥꯈꯜ ꯃꯨꯟꯅ ꯈꯜꯂꯤ꯫ ꯄꯥꯃꯦꯜꯅ ꯃꯥꯒꯤ ꯄꯨꯟꯁꯤꯕꯨ ꯀꯟꯕꯤꯕꯒ ꯆꯞ ꯃꯥꯟꯅꯔꯕꯁꯤꯗ ꯋꯥꯐꯝ ꯑꯗꯨ ꯃꯥꯅ ꯌꯥꯗ꯭ꯔꯒ ꯀꯔꯤ ꯈꯟꯈꯤꯕ? ꯍꯥꯏꯔꯛꯂꯤꯕ ꯋꯥꯐꯝ ꯑꯁꯤꯃꯛ ꯇꯁꯦꯡꯅ ꯊꯃꯣꯏꯗꯒꯤ ꯊꯣꯛꯄ ꯋꯥꯔꯥ, ꯅꯠꯇ꯭ꯔꯒ ꯌꯥꯔꯅꯤ ꯉꯝꯃꯤ ꯃꯇꯥꯒꯨꯝ ꯍꯥꯏꯔꯛꯂꯤꯕ꯭ꯔꯥ? ꯂꯩꯅꯥꯅ ꯑꯗꯨꯝꯅ ꯃꯪꯂꯤꯉꯩ ꯃꯕꯨꯡꯅ ꯃꯄꯥꯜꯗꯒꯤ ꯀꯧꯔꯛꯂꯝꯃꯤ꯫ "ꯂꯩꯅꯥ, ꯂꯩꯅꯥ!" ꯂꯩꯅꯥ ꯊꯣꯔꯛꯏ, ꯑꯗꯨꯒ ꯍꯪꯉꯤ, "ꯗꯗꯥ, ꯀꯩ ꯍꯥꯏꯒꯦ?" ꯕꯤꯁꯟꯗꯨ ꯃꯆꯜꯗ ꯌꯦꯡꯂꯒ, "ꯀꯔꯤ ꯈꯜꯂꯕ ꯅꯪꯕꯣ?" ꯂꯩꯅꯥ ꯇꯨꯃꯤꯟ ꯂꯦꯞꯄꯤ꯫ ꯕꯤꯁꯟꯅ ꯑꯃꯨꯛꯁꯨ ꯍꯥꯏ, "ꯌꯥꯅꯤꯡꯗꯕ꯭ꯔꯣ?" "ꯈꯪꯗꯦꯗ꯫" "ꯗꯗꯥ ꯋꯥ ꯍꯥꯏꯒꯦ, ꯃꯈꯣꯏꯁꯤ ꯌꯥꯝ ꯐꯩ꯫ ꯍꯌꯦꯡ ꯏꯆꯜꯅ ꯂꯩꯕꯗ ꯅꯨꯡꯉꯥꯏꯒꯅꯤ ꯍꯥꯏꯅ ꯏꯕꯨꯡꯅꯗꯤ ꯈꯜꯂꯤ꯫ ꯏꯆꯜꯅ ꯌꯥꯅꯤꯡꯗ꯭ꯔꯕꯗꯤ ꯃꯣꯏꯅ ꯍꯦꯛꯇ ꯍꯥꯏꯌꯦꯅꯅꯦ ꯌꯥꯕ ꯅꯠꯇꯦꯗ꯫" "ꯗꯗꯥ, ꯑꯩ ꯀꯩ ꯍꯥꯏꯗꯣꯏꯅꯣ ꯈꯪꯗꯦ꯫ ꯗꯗꯥꯒ ꯀꯀꯥꯒꯅ ꯐꯩ ꯈꯟꯕꯗꯣ ꯑꯩꯗꯤ ꯑꯗꯨꯝ ꯌꯥꯔꯦ꯫" "ꯐꯔꯦ, ꯐꯔꯦ, ꯏꯔꯦꯅ ꯄꯣꯊꯥꯖꯔꯨꯔꯣ꯫" ꯂꯩꯅꯥꯒꯤ ꯋꯥꯁꯨ ꯇꯥꯔꯕꯅꯤꯅ ꯍꯥꯏꯅꯔꯤꯕ ꯂꯨꯍꯣꯡꯕꯒꯤ ꯋꯥꯐꯝ ꯑꯗꯨꯗ ꯃꯕꯨꯡ ꯃꯥꯅꯁꯨ ꯌꯥꯔꯦ꯫ ꯂꯨꯍꯣꯡꯕꯒꯤ ꯃꯇꯝꯁꯨ ꯂꯦꯞꯂꯝꯃꯤ꯫ ꯂꯩꯅꯥ ꯃꯁꯥꯗꯨ ꯏꯃꯪ ꯃꯪꯉꯤ꯫ ꯃꯥꯒꯤ ꯐꯃꯨꯡꯗꯨꯗ ꯎꯪꯗꯨꯅ ꯐꯝꯂꯤ꯫ ꯂꯨꯍꯣꯡꯗꯧꯔꯤꯅꯦꯅ ꯇꯧꯔꯤꯕꯗꯨ ꯃꯤ ꯀꯅꯥꯁꯨ ꯌꯥꯎꯗꯦ꯫ ꯃꯕꯨꯡꯅꯗ ꯀꯣꯏꯆꯦꯟ ꯆꯦꯜꯂꯤ꯫ ꯈꯣꯝꯕꯒ ꯊꯥꯔꯤꯛꯀꯁꯨ ꯑꯍꯜ ꯑꯣꯏꯔꯕꯅꯤꯅ ꯕꯤꯁꯟꯅ ꯂꯣꯏꯅ ꯍꯣꯠꯅꯩ꯫ ꯃꯕꯨꯡꯅ ꯃꯥꯒꯤꯗꯃꯛ ꯇꯧꯖꯕꯗꯨ ꯎꯕꯗ ꯂꯩꯅꯥ ꯃꯕꯨꯛꯅꯤꯡꯗꯨ ꯏꯅꯨꯡ ꯅꯨꯡꯁꯤ꯫ ꯃꯕꯨꯡꯕꯨ ꯊꯥꯗꯣꯛꯂꯝꯂꯅꯤ ꯈꯜꯂꯨꯕꯗ ꯃꯍꯥꯛ ꯇꯁꯦꯡꯅ ꯋꯥꯏ꯫ ꯄꯤꯛꯂꯤꯉꯩꯒꯤ ꯃꯇꯝꯗ ꯃꯕꯨꯡꯒ ꯃꯣꯏ ꯑꯅꯤꯅ ꯑꯣꯏꯈꯤꯕ ꯃꯇꯧꯗꯨ ꯅꯤꯡꯁꯤꯡꯗꯨꯅ ꯅꯨꯡꯁꯤꯔꯛꯏ꯫ ꯕꯤꯁꯜ ꯃꯆꯟꯕꯨ ꯀꯣꯏꯊꯤ ꯊꯤꯔꯛꯄꯗ ꯂꯩꯅꯥꯅ ꯂꯨꯝꯗꯨꯅ ꯂꯩꯈꯤꯕ꯫ ꯊꯤꯕꯗꯨ ꯐꯪꯃꯜꯂꯛꯇ꯭ꯔꯕꯗ ꯃꯥꯅ ꯑꯣꯏꯅ ꯆꯣꯡꯊꯣꯛꯇꯨꯅ, "ꯗꯗꯥ, ꯑꯩ ꯁꯤꯗ ꯂꯩꯌꯦ, ꯌꯥ!" "ꯂꯩꯅꯥ, ꯅꯪ ꯉꯥꯎꯕ꯭ꯔꯣ? ꯅꯪ ꯊꯤꯕꯗ ꯑꯩ ꯋꯥꯏꯅꯦ꯫ ꯅꯪ ꯃꯥꯡꯉꯦꯅ ꯗꯗꯥ ꯀꯌꯥꯝ ꯄꯥꯈꯠꯂꯤ ꯈꯪꯕ꯭ꯔꯥ?" ꯋꯥꯍꯩꯁꯤꯗ ꯃꯥꯅ ꯄꯦꯟꯅ ꯅꯣꯛꯆꯈꯤꯕ꯫ ꯅꯣꯡꯃꯁꯨ ꯂꯝꯕꯤꯗ ꯑꯁꯨꯝ ꯆꯠꯃꯤꯟꯅꯔꯝꯕꯗꯒꯤ ꯂꯩꯅꯥꯅ ꯆꯞ ꯂꯦꯞꯈꯤꯕ꯫ ꯃꯕꯨꯡꯅ ꯐꯅ ꯁꯥꯡꯅ ꯃꯥꯡꯗ ꯆꯠꯈꯠꯈꯤꯕꯗ ꯃꯅꯤꯡꯗꯒꯤ ꯃꯥꯅ, "ꯗꯗꯥ!" ꯕꯤꯁꯟꯅ ꯑꯃꯨꯛ ꯃꯇꯨꯡ ꯂꯩꯊꯣꯔꯛꯇꯨꯅ, "ꯏ!" ꯆꯪꯁꯤꯟꯗꯨꯅ ꯃꯆꯟꯗ ꯍꯪꯉꯤ, "ꯂꯩꯅꯥ, ꯀꯩꯗꯧꯔꯒꯦ?" "ꯗꯗꯥ, ꯑꯩ ꯈꯣꯡ ꯅꯥꯏ꯫" "ꯑꯗꯨꯗꯤ ꯀꯃꯥꯏ ꯇꯧꯅꯤ?" "ꯈꯣꯡꯁꯦ ꯇꯤꯡꯈꯪꯅ ꯊꯤꯜꯂꯤ, ꯆꯠꯄ ꯉꯝꯗ꯭ꯔꯦ꯫" ꯑꯗꯨꯗꯤ ꯗꯗꯥ ꯄꯨꯕꯤꯒꯦ, ꯂꯥꯛꯑꯣ, ꯅꯪꯒꯟꯗ ꯀꯣꯜꯂꯣ꯫" ꯕꯤꯁꯟꯅ ꯉꯝꯕꯣꯏ ꯉꯝꯗꯕꯣꯏ ꯂꯩꯅꯥꯕꯨ ꯄꯣꯗꯨꯅ ꯄꯨꯔꯛꯈꯤꯕ꯫ ꯅꯨꯄꯥ ꯑꯣꯏꯔꯕꯁꯨ ꯏꯪꯅ ꯇꯞꯅꯗ ꯂꯩꯔꯛꯄ ꯃꯕꯨꯡꯅꯤ ꯃꯥꯅ ꯉꯥꯎꯁꯤꯟꯅꯗꯨꯅꯇ ꯐꯨꯕꯤꯕꯅꯤ꯫ "ꯂꯩꯅꯥ, ꯇꯧꯔꯛꯀꯅꯨ, ꯅꯥꯏ, ꯅꯥꯏ ꯍꯥꯏꯔꯒ꯫" ꯅꯥꯏ ꯅꯥꯏ ꯍꯥꯏꯔꯝꯃꯒ ꯃꯕꯨꯡꯗꯨ ꯇꯨꯃꯤꯟ ꯂꯩꯈꯤꯕꯗꯨꯗ ꯂꯩꯅꯥꯅ ꯍꯪꯉꯤ, "ꯗꯗꯥ, ꯁꯥꯎꯔꯕꯣ?" ꯕꯤꯁꯟ ꯈꯨꯝꯗꯦ, ꯂꯩꯅꯥꯗꯨ ꯍꯤ ꯍꯤ ꯀꯞꯊꯣꯛꯏ꯫ ꯕꯤꯁꯟ ꯏꯉꯛ ꯉꯛꯅ, "ꯑꯦ, ꯅꯪꯅ ꯑꯩ ꯐꯨꯔꯒ?" "ꯅꯪꯅ ꯑꯩ ꯁꯥꯎꯔꯒ?" ꯕꯤꯁꯟ ꯃꯁꯝꯒꯤ ꯃꯄꯤꯗꯨ ꯇꯩꯊꯣꯛꯂꯒ, "ꯁꯥꯎꯗꯤꯌꯦ, ꯀꯞꯀꯅꯨꯁꯦ, ꯑꯩꯅ ꯂꯛꯅꯕꯅꯤ꯫" "ꯗꯗꯥ, ꯑꯩꯈꯣꯏꯁꯨ ꯅꯤꯉꯣꯜ ꯆꯥꯛꯀꯧꯕ ꯆꯠꯁꯤꯔꯥ?" "ꯍꯌꯦꯡꯋꯥꯏ ꯗꯗꯥꯅ ꯅꯪ ꯆꯥꯛꯀꯧꯗꯣꯏꯅꯤ꯫" "ꯗꯗꯥ, ꯑꯩꯈꯣꯏꯒꯤꯗꯤ ꯀꯅꯥꯝ ꯂꯩꯇꯦꯀꯣ?" "ꯅꯪꯒꯤꯗꯤ ꯗꯗꯥ ꯂꯩꯁꯤꯗꯤ꯫" ꯂꯩꯅꯥ ꯃꯄꯤ ꯇꯥꯔꯛꯏ, ꯄꯤꯁꯛ ꯄꯤꯛꯂꯤꯉꯩꯗꯒꯤ ꯃꯥꯒꯤꯗꯃꯛ ꯈꯟꯕꯗ ꯋꯥꯖꯔꯛꯂꯕ ꯃꯕꯨꯡꯗꯨ ꯊꯥꯗꯣꯛꯂꯝꯂꯅꯤ꯫ ꯃꯆꯜꯅ ꯀꯞꯄꯒꯤ ꯈꯣꯟꯖꯦꯜ ꯑꯃ ꯇꯥꯕꯗꯨꯗ ꯃꯕꯨꯡꯗꯨ ꯊꯨꯅ ꯆꯪꯂꯛꯏ꯫ ꯃꯆꯜꯒꯤ ꯃꯅꯥꯛꯇ ꯁꯠ ꯐꯝꯊꯩ, ꯑꯗꯨꯒ ꯍꯪꯉꯤ, "ꯑꯩꯃꯥ, ꯀꯩꯗꯧꯔꯒꯦ ꯅꯪꯕꯣ?" ꯂꯩꯅꯥ ꯑꯗꯨꯝ ꯀꯞꯄꯤ꯫ ꯃꯇꯧꯗꯨꯗ ꯕꯤꯁꯟꯗꯨ ꯏꯄꯥ ꯄꯥꯈꯠꯆ ꯃꯇꯧꯗ ꯍꯪꯉꯤ, "ꯅꯪꯕꯨ ꯀꯩꯗꯧꯔꯒꯦ ꯂꯩꯅꯥ? ꯁꯤ, ꯗꯗꯥꯗ ꯍꯥꯏꯌꯨ꯫" ꯍꯦꯟꯅ ꯃꯕꯨꯛꯅꯤꯡ ꯅꯨꯡꯁꯤꯔꯤ ꯃꯤꯀꯨꯞꯁꯤꯗꯁꯨ ꯃꯍꯥꯛꯀꯤꯗꯃꯛ ꯋꯥꯖ ꯃꯇꯧꯗꯨꯗ꯫ ꯂꯩꯅꯥ ꯃꯕꯨꯡꯗ ꯃꯨꯟꯅ ꯌꯦꯡꯗꯨꯅ ꯂꯩ꯫ ꯃꯄꯤꯗꯨ ꯂꯦꯞꯇꯅ ꯑꯗꯨꯃꯛ ꯇꯥꯏ, ꯋꯥꯁꯨ ꯑꯃꯠꯇ ꯍꯥꯏꯗꯦ꯫ ꯃꯇꯧꯗꯨꯗ ꯑꯅꯥꯕ ꯍꯧꯔꯕ꯭ꯔꯥ ꯀꯔꯤ ꯇꯧꯔꯦ ꯈꯟꯗꯨꯅ ꯄꯥꯈꯠꯂꯦ ꯃꯕꯨꯡꯗꯨ꯫ ꯕꯤꯁꯟꯅ ꯃꯆꯜꯒꯤ ꯃꯄꯤ ꯇꯩꯊꯣꯛꯏ꯫ ꯇꯩꯊꯣꯛꯂꯤ ꯃꯇꯤꯛ ꯍꯦꯟꯅ ꯑꯗꯨꯝ ꯇꯥꯔꯛꯏ꯫ "ꯂꯩꯅꯥ, ꯀꯩꯗꯧꯔꯒꯦ ꯍꯥꯏꯕꯅꯤ ꯅꯪꯕꯣ?" ꯂꯩꯅꯥ ꯃꯕꯨꯡꯕꯨ ꯆꯦꯠꯅ ꯀꯣꯟꯁꯤꯟꯗꯨꯅ ꯃꯥ ꯄꯦꯟꯅ ꯀꯞꯄꯤ꯫ ꯃꯥ ꯃꯈꯣꯜ ꯊꯣꯛꯅ ꯀꯞꯄꯤ꯫ ꯃꯆꯜꯒꯤ ꯑꯗꯨꯒꯨꯝꯕ ꯃꯇꯧꯗꯨꯗ ꯃꯕꯨꯡ ꯃꯥꯁꯨ ꯃꯄꯤ ꯇꯥꯔꯛꯂꯤ꯫ ꯂꯩꯅꯥꯗꯤ ꯊꯦꯝꯕ ꯌꯥꯗꯦ꯫ "ꯅꯠꯇꯦ, ꯅꯪꯕꯨ ꯀꯩꯗꯧꯔꯒꯦ ꯍꯥꯏꯕꯅꯤ?" ꯂꯩꯅꯥꯗꯨ ꯍꯤꯛ ꯍꯤꯛ ꯇꯧꯗꯨꯅ ꯍꯥꯏ, ꯃꯕꯨꯡꯕꯨ ꯀꯣꯟꯁꯤꯜꯂꯤꯕꯗꯨ ꯊꯥꯗꯣꯛꯇꯦ꯫ "ꯗꯗꯥ, ꯑꯩ ꯅꯪ ꯌꯥꯝ ꯅꯨꯡꯁꯤꯌꯦ, ꯗꯗꯥ, ꯌꯥꯝ ꯅꯨꯡꯁꯤꯌꯦ꯫" ꯋꯥꯍꯩꯗꯨꯗ ꯕꯤꯁꯟ ꯃꯥꯁꯨ ꯊꯃꯣꯏꯗꯨ ꯈꯪꯄꯦꯠ ꯄꯦꯠꯊꯔꯛꯂꯦ꯫ ꯂꯩꯅꯥꯗꯤ ꯃꯃꯤꯠ ꯎꯏꯁꯤꯟꯗꯨꯅ ꯄꯦꯟꯅ ꯀꯞꯊꯣꯛꯏ꯫ ꯕꯤꯁꯟꯗꯤ ꯑꯗꯨꯁꯨ ꯉꯝꯗ꯭ꯔꯦ꯫ ꯅꯨꯄꯥ ꯑꯣꯏꯕꯗꯨꯅꯔ ꯀꯞꯊꯣꯛꯄ ꯉꯝꯗꯦ, ꯃꯥ ꯇꯨꯃꯤꯟ ꯂꯩ꯫ ꯃꯆꯜꯒꯤ ꯀꯣꯛꯇ ꯍꯟꯖꯤꯟ ꯍꯟꯖꯤꯟ ꯅꯥꯟꯊꯩ꯫ ꯌꯥꯝ ꯇꯞꯅ ꯍꯥꯏ, "ꯑꯗꯨꯒꯤꯕꯨ ꯀꯞꯄ ꯍꯧꯅꯕ꯭ꯔꯣ, ꯑꯄꯪꯕꯤ?" ꯗꯗꯥꯅꯁꯨ ꯅꯪ ꯅꯨꯡꯁꯤꯔꯤꯁꯤꯗꯤ꯫ ꯏꯆꯜꯗꯒꯤ ꯍꯦꯟꯕ ꯀꯅꯥꯝ ꯂꯩꯇꯦ꯫ ꯅꯅꯤꯡ ꯊꯨꯡꯍꯟꯕ ꯉꯝꯗ꯭ꯔꯕꯁꯨ ꯗꯗꯥꯅ ꯏꯆꯜꯕꯨ ꯅꯨꯡꯁꯤꯕꯗꯤ ꯀꯅꯥꯅꯁꯨ ꯍꯦꯜꯂꯣꯏ꯫" ꯂꯩꯅꯥ ꯃꯕꯨꯡꯕꯨ ꯀꯣꯜꯂꯝꯕꯗꯨ ꯊꯥꯗꯣꯛꯂꯒ ꯃꯕꯨꯡꯒꯤ ꯈꯖꯥꯏꯗ ꯁꯤꯊꯔꯤꯕ ꯃꯄꯤꯗꯨ ꯇꯩꯊꯣꯛꯄꯤꯔꯛꯏ꯫ ꯃꯁꯥꯒꯤ ꯄꯤꯗꯨꯁꯨ ꯇꯩꯊꯣꯛꯏ꯫ "ꯗꯗꯥ, ꯑꯩ ꯌꯦꯡꯉꯣ, ꯄꯦꯟꯅ ꯌꯦꯡꯉꯣ꯫ ꯅꯪꯒꯤ ꯃꯀꯣꯛ ꯆꯥꯛꯄꯤ, ꯁꯣꯅꯣ ꯆꯨꯕꯤ ꯃꯆꯜꯁꯦ ꯄꯦꯟꯅ ꯌꯦꯡꯉꯣꯕ꯫ ꯁꯤꯗꯒꯤꯗꯤ ꯏꯕꯨꯡ ꯏꯆꯜ ꯑꯣꯏꯅꯖꯕꯁꯨ ꯐꯪꯂꯔꯣꯏ꯫ ꯀꯩꯅꯣꯝꯇꯪ ꯆꯥꯕꯗ ꯂꯩꯅꯥ ꯂꯩꯅꯥ ꯍꯥꯏꯅ ꯑꯩ ꯍꯥꯟꯅ ꯊꯤꯕꯗꯣ ꯐꯪꯂꯔꯣꯏꯗꯕꯅꯤ ꯗꯗꯥ꯫ ꯑꯩꯒꯤ ꯃꯁꯛ ꯎꯅꯤꯡꯂꯕꯁꯨ ꯎꯅꯤꯡꯂꯛꯄ ꯃꯤꯀꯨꯞ ꯑꯃ ꯍꯦꯛꯇꯗ ꯎꯕ ꯐꯪꯂꯔꯣꯏꯗꯕꯅꯤ꯫ ꯏꯕꯨꯡ ꯏꯆꯜ ꯑꯁꯨꯝꯅ ꯂꯩꯔꯤꯉꯩ ꯗꯗꯥꯅ ꯑꯩꯕꯨ ꯄꯦꯟꯅ ꯌꯦꯡꯍꯧꯔꯣ ꯗꯗꯥ꯫" ꯕꯤꯁꯟꯁꯨ ꯃꯆꯜꯒꯤ ꯃꯃꯥꯏꯗꯨ ꯄꯥꯏꯗꯨꯅ ꯌꯥꯝ ꯅꯨꯡꯁꯤꯅ ꯌꯦꯡꯉꯤ꯫ "ꯏꯆꯜꯒꯤ ꯃꯥꯏꯊꯣꯡꯁꯤꯅ ꯈ꯭ꯋꯥꯏꯗꯒꯤ ꯍꯦꯜꯂꯤ ꯗꯗꯥꯗꯤ꯫ ꯗꯗꯥꯁꯨ ꯅꯪꯒ ꯂꯥꯞꯅꯔꯅꯤ ꯈꯟꯕꯗ ꯊꯃꯣꯏꯁꯤ ꯋꯥꯔꯤꯕꯅꯤ꯫ ꯑꯗꯨꯕꯨ ꯏꯆꯜꯅ ꯅꯤꯉꯣꯜ ꯑꯣꯏꯔꯝꯕꯁꯤꯗ꯫" ꯂꯩꯅꯥ ꯃꯥꯒꯤ ꯃꯃꯥꯏꯗ ꯄꯥꯏꯔꯛꯂꯤꯕ ꯃꯕꯨꯡꯒꯤ ꯃꯈꯨꯠꯇꯨꯗ ꯄꯥꯏꯁꯤꯟꯗꯨꯅ, "ꯑꯩꯒꯤꯗꯤ ꯗꯗꯥꯗꯒꯤ ꯍꯦꯟꯕ ꯀꯅꯥꯝ ꯂꯩꯇꯦ꯫ ꯗꯗꯥ, ꯅꯪꯒꯤꯁꯨ ꯑꯩ ꯅꯠꯇꯅ ꯂꯩꯇꯦꯀꯣ꯫ ꯑꯗꯣ ꯑꯩꯗꯤ ꯅꯪ ꯊꯥꯗꯣꯛꯂꯝꯂꯒ, ꯅꯪ ꯍꯨꯟꯗꯣꯛꯂꯝꯂꯒ ꯆꯠꯂꯅꯤ꯫ ꯑꯩꯈꯣꯏ ꯑꯅꯤꯅ ꯑꯉꯥꯡ ꯑꯣꯏꯔꯤꯉꯩꯒꯤ ꯃꯇꯝꯗꯣ ꯑꯩ ꯉꯁꯤꯗꯤ ꯌꯥꯝ ꯅꯤꯡꯁꯤꯡꯉꯦ ꯗꯗꯥ꯫ ꯑꯩꯒꯤ ꯊꯃꯣꯏꯁꯦ ꯍꯥꯏꯐꯝ ꯈꯪꯗꯅ ꯋꯥꯏ꯫ ꯅꯪꯗꯤ ꯏꯍꯥꯡ ꯍꯥꯡꯍꯧꯔꯅꯤꯀꯣ ꯗꯗꯥ꯫" "ꯑꯉꯥꯎꯕꯤ, ꯃꯁꯤꯗꯤ ꯅꯪ ꯑꯩ ꯈꯛꯇꯒꯤ ꯅꯠꯇꯦ꯫ ꯃꯁꯤꯗꯤ ꯃꯍꯧꯁꯥꯅꯤ꯫ ꯃꯁꯤꯒꯤꯗꯃꯛ ꯅꯤꯟꯗꯥ ꯇꯧꯔꯅꯨ꯫ ꯅꯪꯅ ꯁꯨꯝꯅ ꯀꯞꯄꯁꯦ ꯗꯗꯥꯒꯤ ꯄꯥꯡꯒꯜ ꯊꯧꯅꯥ ꯑꯃꯠꯇ ꯂꯩꯇꯕꯒꯨꯝ ꯐꯥꯎꯏ꯫ ꯅꯪ ꯀꯞꯀꯅꯨꯕ ꯂꯩꯅꯥ꯫" ꯂꯩꯅꯥ ꯃꯕꯨꯡꯗ ꯑꯗꯨꯃꯛ ꯌꯦꯡꯉꯤ꯫ ꯕꯤꯁꯟꯅ ꯑꯃꯨꯛꯁꯨ ꯍꯥꯏ, "ꯅꯪ ꯅꯤꯡꯁꯤꯡꯂꯤꯕ꯭ꯔꯥ? ꯗꯗꯥꯅ ꯊꯥꯏꯅ ꯅꯉꯣꯟꯗ ꯍꯥꯏꯕꯗꯣ, ꯅꯪ ꯀꯞꯄꯗꯤ ꯑꯩꯁꯨ ꯀꯞꯅꯤꯡꯉꯦ ꯍꯥꯏꯈꯤꯕꯗꯣ꯫ ꯅꯪ ꯅꯪ ꯀꯥꯎꯔꯕ꯭ꯔꯣ ꯂꯩꯅꯥ? ꯀꯥꯎꯗꯦ꯫ ꯀꯞꯂꯒꯅꯨꯁꯦ, ꯃꯔꯝ ꯃꯣꯛꯄꯤ꯫ ꯗꯗꯥ ꯇꯧꯐꯝ ꯈꯪꯗꯦ꯫ ꯁꯦ, ꯄꯤ ꯇꯥꯍꯜꯂꯛꯀꯅꯨꯀꯣ꯫ ꯊꯕꯛ ꯆꯠꯂꯨꯈꯤꯒꯦ꯫ ꯅꯨꯡꯉꯥꯏꯅ ꯋꯥꯈꯜ ꯈꯜꯂꯒ ꯂꯩꯔꯝꯃꯨꯀꯣ꯫ ꯂꯩꯅꯥ ꯃꯉꯛ ꯅꯣꯝꯃꯤ꯫ ꯕꯤꯁꯟꯁꯨ ꯃꯄꯤ ꯇꯩꯊꯣꯛꯂꯒ ꯊꯣꯛꯈ꯭ꯔꯦ꯫ ꯃꯕꯨꯡ ꯃꯥꯁꯨ ꯃꯆꯜꯕꯨ ꯎꯍꯟꯗꯅ ꯀꯌꯥ ꯀꯞꯆꯩ, ꯃꯆꯜ ꯃꯥꯁꯨ ꯀꯞꯂꯤꯕꯅꯤ꯫ ꯂꯨꯍꯣꯡꯕ ꯅꯨꯃꯤꯠꯁꯨ ꯑꯣꯏꯔꯛꯏ꯫ ꯉꯁꯤ ꯃꯆꯜꯗꯤ ꯌꯨꯝ ꯊꯥꯗꯣꯛꯂꯅꯤ꯫ ꯕꯤꯁꯟꯗꯤ ꯃꯁꯤ ꯃꯁꯤ ꯀꯞꯄꯤ꯫ ꯃꯇꯧꯗꯨ ꯈꯪꯕ ꯂꯩꯅꯥꯁꯨ ꯀꯞꯃꯟꯕꯅ ꯄꯣꯠꯂꯣꯏ ꯁꯦꯠꯄꯤ ꯁꯥꯎꯔꯛꯂꯕꯅꯤ꯫ ꯑꯁꯨꯝ ꯇꯧꯗꯅ ꯂꯨꯍꯣꯡꯕꯗꯨꯁꯨ ꯂꯣꯏꯔꯦ꯫ ꯂꯩꯅꯥꯕꯨ ꯅꯨꯄꯥ ꯃꯌꯨꯝꯗ ꯊꯤꯟꯕꯤꯔꯛꯂꯦ꯫ ꯃꯕꯨꯡꯗꯨ ꯃꯆꯜꯒꯤ ꯃꯅꯥꯛꯇ ꯗꯥꯟ ꯊꯥꯗꯕ ꯆꯪꯂꯛꯏ꯫ ꯃꯕꯨꯡ ꯆꯪꯂꯛꯄ ꯎꯕꯗꯨꯗ ꯂꯩꯅꯥ ꯀꯞꯄꯤ꯫ ꯕꯤꯁꯜꯅ ꯃꯆꯜꯒꯤ ꯗꯥꯟ ꯊꯥꯗꯗꯨꯅ ꯀꯣꯛꯇ ꯅꯨꯡꯁꯤꯅ ꯅꯥꯟꯊꯕꯤ꯫ ꯅꯨꯡꯉꯥꯏ ꯌꯥꯏꯐꯕ ꯁꯥꯒꯩ ꯑꯁꯤꯒꯤ ꯑꯁꯦꯡꯕ ꯌꯨꯝꯕꯨꯔꯦꯝꯕꯤ ꯑꯣꯏꯌꯨꯀꯣ ꯏꯆꯜꯁꯤꯗꯤ꯫ ꯂꯩꯅꯥ ꯃꯕꯨꯡꯒꯤ ꯃꯈꯨꯠꯇꯨ ꯄꯥꯏꯗꯨꯅ ꯍꯤꯛ ꯍꯤꯛ ꯀꯞꯄꯤ꯫ ꯕꯤꯁꯜꯅ, "ꯅꯨꯡꯉꯥꯏꯅ ꯂꯩꯔꯣꯀꯣ, ꯇꯣꯛꯑꯁꯤ, ꯃꯤ ꯂꯣꯏ ꯌꯦꯡꯅꯔꯦ꯫" ꯌꯦꯡꯒꯦ ꯌꯦꯡꯖꯁꯅꯨ꯫ ꯑꯉꯥꯎꯕꯤꯁꯤꯗꯤ꯫ ꯁꯦ, ꯗꯗꯥ ꯆꯠꯂꯨꯈꯤꯒꯦ꯫ ꯗꯗꯥ, ꯅꯪ ꯑꯩꯒꯤ ꯃꯅꯥꯛꯇ ꯇꯣꯏꯅ ꯂꯥꯛꯎꯀꯣ, ꯗꯗꯥ꯫ ꯀꯔꯤꯒꯤ ꯂꯥꯛꯑꯣꯏꯗꯣꯏꯅꯣ? ꯗꯗꯥ ꯇꯣꯏꯅ ꯂꯥꯛꯇꯣꯏꯅꯤ꯫ ꯏꯗꯣꯝꯆꯥꯗꯣ ꯍꯌꯦꯡ ꯂꯥꯛꯑꯣ ꯍꯥꯏꯌꯨꯀꯣ꯫ ꯂꯥꯛꯇꯣꯏꯅꯤ꯫ ꯅꯨꯡꯉꯥꯏ ꯌꯥꯏꯐꯅ ꯄꯥꯜꯂꯨꯀꯣ꯫ ꯆꯠꯂꯨꯈꯤꯒꯦ꯫ ꯕꯤꯁꯟꯁꯨ ꯆꯠꯅꯕ ꯊꯣꯔꯛꯂꯦ꯫ ꯑꯁꯨꯝ ꯇꯧꯅ ꯅꯨꯃꯤꯠꯇꯨꯁꯨ ꯍꯧꯈ꯭ꯔꯦ꯫ ꯅꯨꯃꯤꯠ ꯈꯔꯅꯤ ꯑꯃꯁꯨ ꯍꯧꯈ꯭ꯔꯦ꯫ ꯂꯩꯅꯥꯁꯨ ꯌꯨꯝ ꯑꯃꯒꯤ ꯃꯧ ꯑꯣꯏꯔꯕꯅꯤꯅ ꯊꯥꯏꯅꯒꯨꯝ ꯃꯉꯧ ꯊꯤꯕꯗꯨ ꯇꯧꯗ꯭ꯔꯦ꯫ ꯃꯧ ꯑꯃ ꯑꯣꯏꯕꯒꯤ ꯂꯤꯔꯤ ꯈꯣꯏꯔꯤꯅ ꯂꯩꯔꯤ꯫ ꯃꯄꯥꯜꯗ ꯂꯩꯔꯤꯕꯤ ꯃꯅꯦꯝꯒꯤ ꯃꯅꯥꯛꯇ ꯂꯥꯛꯇꯨꯅ, "ꯏꯃꯥꯁꯦ꯫" ꯂꯤꯛꯂꯥꯏ ꯁꯅꯥꯅ, "ꯀꯔꯤ ꯍꯥꯏꯒꯦ ꯏꯃꯧꯕꯨ?" "ꯀꯔꯤ ꯏꯟꯁꯥꯡ ꯊꯣꯡꯉꯣ ꯍꯥꯏꯅꯣꯅ?" "ꯏꯃꯥꯒꯤꯗꯤ ꯏꯌꯥꯗ ꯌꯥꯔꯦꯗ꯫ ꯏꯃꯧꯅ ꯆꯥꯅꯤꯡꯕꯗꯣ ꯀꯔꯤ ꯂꯩꯕꯅꯣ ꯌꯦꯡꯂꯒ ꯍꯦꯛ ꯊꯣꯡꯉꯣ꯫" "ꯍꯣꯏ ꯏꯃꯥꯁꯤ꯫" ꯂꯩꯅꯥ ꯍꯣꯏ ꯍꯥꯏꯔꯝꯗꯨꯅ ꯏꯃꯨꯡꯂꯣꯝꯗ ꯑꯃꯨꯛ ꯆꯪꯈꯤꯒꯦ ꯇꯧꯏ꯫ ꯃꯅꯦꯝꯅ ꯑꯁꯨꯝꯅ ꯍꯥꯏ, "ꯏꯕꯦꯝꯃ꯫" ꯂꯩꯅꯥ ꯆꯞ ꯂꯦꯞꯇꯨꯅ, "ꯏꯃꯥꯁꯦ, ꯀꯩ ꯍꯥꯏꯒꯦ?" "ꯅꯪ ꯌꯥꯝꯕꯨꯡꯗꯣ ꯏꯃꯥꯁꯤꯅ ꯑꯃꯨꯛꯇ ꯂꯥꯛꯑꯣ ꯍꯥꯏ꯫" "ꯍꯣꯏ, ꯏꯃꯥꯁꯦ꯫" ꯂꯩꯅꯥ ꯃꯣꯏꯒꯤ ꯀꯥꯔꯣꯝꯗ ꯀꯥꯔꯛꯏ꯫ ꯄꯥꯃꯦꯜꯗꯨ ꯆꯥ ꯊꯛꯂꯝꯃꯤ꯫ "ꯌꯥꯝꯕꯨꯡ꯫" "ꯏꯃꯥꯁꯤꯅ ꯃꯄꯥꯟꯗ ꯌꯥꯝꯕꯨꯡꯕꯨ ꯑꯝꯇ ꯊꯣꯔꯣꯅ ꯍꯥꯏ꯫" "ꯀꯩꯒꯤ?" "ꯑꯗꯨꯗꯤ ꯑꯩꯗꯤ ꯈꯪꯗꯤꯌꯦ꯫" "ꯍꯣꯏ꯫ ꯑꯗꯣ ꯀꯩ ꯍꯥꯏꯒꯦ?" "ꯆꯪꯍꯜꯂꯣ꯫" ꯂꯩꯅꯥꯗꯨ ꯀꯥꯗꯨꯗꯒꯤ ꯊꯣꯛꯈ꯭ꯔꯦ꯫ ꯄꯥꯃꯦꯜꯁꯨ ꯅꯣꯛꯐꯦꯠ ꯇꯧꯗꯨꯅ ꯌꯦꯡꯍꯧꯔꯤ꯫ ꯁꯣꯝꯗꯁꯨ ꯁꯤꯡꯉꯦꯜ ꯍꯣꯏꯔꯣꯝꯗꯅꯤ꯫ ꯅꯤꯁꯤꯇꯥꯗꯨ ꯂꯥꯏꯔꯤꯛ ꯄꯥꯏ, ꯁꯤꯡꯉꯦꯜꯅ ꯇꯥꯛꯏ꯫ "ꯄꯥꯔꯝꯃꯨꯀꯣ, ꯏꯅꯝꯃ ꯆꯥꯛ ꯊꯥꯒꯠꯂꯨꯈꯤꯒꯦ꯫" "ꯍꯣꯏ꯫" ꯍꯥꯏꯔꯝꯗꯨꯅ ꯁꯤꯡꯉꯦꯜ ꯆꯪꯈ꯭ꯔꯦ꯫ ꯅꯤꯁꯤꯇꯥꯅ ꯃꯊꯟꯇ ꯂꯥꯏꯔꯤꯛ ꯄꯥꯔꯤꯉꯩꯗ ꯅꯤꯁꯤꯗꯨ ꯁꯪꯒꯣꯝ ꯒ꯭ꯂꯥꯁ ꯑꯃ ꯄꯥꯏꯔꯒ ꯂꯥꯛꯏ꯫ ꯑꯥꯔꯝꯂꯦꯁ ꯑꯃ ꯂꯤꯠꯂꯤ, ꯀ꯭ꯋꯥꯇꯔ ꯄꯦꯟ ꯑꯃꯁꯨ ꯁꯦꯠꯂꯤ꯫ ꯃꯁꯥ ꯐꯔꯦ ꯈꯪꯂꯕꯗꯨꯗ ꯃꯨꯛ ꯃꯨꯛꯇꯨꯅ ꯆꯪꯂꯛꯏ ꯃꯆꯜꯒꯤ ꯃꯅꯥꯛꯇ꯫ ꯌꯦꯡꯁꯨ ꯌꯦꯡꯂꯛꯇꯕ ꯃꯆꯜꯒꯤ ꯃꯃꯥꯡꯗꯨꯗ ꯃꯁꯜꯒ ꯄꯨꯊꯣꯛꯇꯅ ꯎꯠꯂꯤ꯫ "ꯍꯥꯎꯈ꯭ꯔꯦꯗ ꯁꯪꯒꯣꯝꯁꯤꯗꯤ꯫" ꯅꯤꯁꯤꯇꯥꯗꯨ ꯃꯕꯨꯡꯗ ꯌꯦꯡꯂꯛꯏ꯫ ꯅꯤꯁꯤ ꯃꯄꯥꯝꯕꯣꯝꯗꯨ ꯎꯠꯂꯒ ꯃꯆꯜ ꯅꯨꯄꯤꯗ ꯃꯤꯠꯆꯤꯒ ꯈꯠꯆꯤꯜꯂꯤ꯫ "ꯎꯔꯦꯅ?" ꯅꯤꯁꯤꯇꯥ ꯄꯩꯅ ꯌꯦꯡꯂꯛꯂꯒ, "ꯗꯗꯥ, ꯌꯥꯝ ꯌꯦꯡꯅꯤꯡꯗꯦ꯫" "ꯇꯨ ꯀꯩꯅꯣ ꯌꯦꯡꯅꯤꯡꯗ꯭ꯔꯒ꯫ ꯆꯠꯂꯣ, ꯑꯩ ꯂꯥꯏꯔꯤꯛ ꯄꯥꯒꯦ꯫" "ꯅꯪ ꯂꯥꯏꯔꯤꯛ ꯄꯥꯕꯕꯨ ꯑꯩꯅ ꯊꯤꯡꯕ꯭ꯔꯣ?" "ꯌꯥꯝ ꯌꯦꯡꯅꯤꯡꯗ꯭ꯔꯕꯗꯣ꯫" "ꯌꯦꯡꯉꯛꯀꯅꯨ꯫" "ꯁꯪꯒꯣꯝꯁꯦ ꯈꯔ ꯊꯛꯆꯒꯦꯔꯣ?" "ꯊꯛꯅꯤꯡꯗꯦ ꯏꯕꯨꯡꯉꯣ꯫" "ꯑꯗꯨꯅꯅꯤ ꯊꯤꯔꯤꯗꯣ꯫" "ꯈꯨꯊꯤꯗꯣ ꯏꯆꯜꯅꯤꯒ ꯍꯥꯏꯅꯤꯡꯗꯦꯅꯦ꯫" "ꯍꯥꯏꯅꯨ ꯀꯩꯅꯣ꯫" "ꯌꯥꯗ ꯇꯧꯔꯤꯅꯤꯅꯦ꯫ ꯅꯃꯤꯡꯃꯛꯅ ꯑꯩꯒ ꯆꯞ ꯃꯥꯟꯅꯔꯦ꯫ ꯑꯗꯨꯒ ꯀꯃꯥꯏꯅ ꯏꯆꯜ ꯅꯠꯇꯦꯅ ꯍꯥꯏꯕ ꯌꯥꯔꯨꯅꯤꯒꯦ?" "ꯀꯅꯥꯅ ꯃꯥꯟꯅꯍꯜꯂꯨꯒꯦ?" "ꯃꯁꯤ ꯑꯉꯥꯡꯁꯤ ꯊꯥꯖꯤꯟꯗꯅ ꯑꯩꯅꯔꯣꯗꯣ?" "ꯇꯥꯅꯤꯡꯗꯦ, ꯆꯠꯂꯣ꯫" "ꯅꯪ ꯑꯩꯅ ꯀꯩꯗꯧꯒꯦ?" ꯃꯇꯥꯡꯗꯨꯗ ꯁꯤꯡꯉꯦꯜꯗꯨ ꯑꯃꯨꯛ ꯂꯥꯛꯏ, ꯑꯗꯨꯒ ꯍꯥꯏ, "ꯀꯔꯤ ꯍꯥꯏꯅꯔꯤꯅꯣ ꯑꯃꯨꯛ? ꯀꯩꯗꯧꯔꯦ ꯅꯤꯁꯤ?" "ꯀꯩꯁꯨ ꯇꯧꯗꯦꯗ꯫" ꯍꯥꯏꯔꯝꯗꯨꯅ ꯅꯤꯁꯤꯗꯨ ꯐꯠ ꯊꯣꯛꯈ꯭ꯔꯦ꯫ ꯅꯤꯁꯤꯇꯥꯅ ꯁꯤꯡꯉꯦꯜꯗ, "ꯏꯅꯝꯃ, ꯁꯤꯁꯦ ꯍꯩꯇ꯭ꯔꯦ꯫" ꯁꯤꯡꯉꯦꯜꯁꯨ ꯑꯗꯨꯃꯛ ꯇꯥꯛꯏ꯫ "ꯏꯅꯝꯃ, ꯅꯣꯏ ꯑꯥ ꯌꯨꯝꯒꯤꯗꯣ, ꯑꯗꯨꯗ ꯆꯠꯂꯨꯁꯦ꯫" ꯅꯣꯏ ꯗꯥ ꯂꯦꯝꯕꯗ ꯍꯥꯏꯅꯧ꯫ ꯅꯪ ꯍꯥꯏꯅꯧ, ꯅꯪꯅ ꯍꯥꯏꯔꯗꯤ ꯑꯗꯨꯝ ꯌꯥꯏꯗꯨꯗꯤ꯫ ꯇꯜꯂꯤꯍꯦ, ꯅꯪ ꯍꯥꯏ꯫ ꯌꯥꯔꯛꯇ꯭ꯔꯗꯤ? ꯑꯗꯨꯗꯤ ꯑꯩꯗꯤ ꯈꯪꯗꯦꯕꯣ꯫ ꯑꯩ ꯍꯥꯏꯔꯨꯒꯦ꯫ ꯍꯣꯔꯦꯟ ꯍꯥꯏꯌꯨ꯫ ꯍꯧꯖꯤꯛ ꯍꯥꯏꯍꯧꯔꯨꯒꯦ꯫ ꯑꯁꯤ ꯍꯥꯏꯗꯨꯅ ꯅꯤꯁꯤꯇꯥ ꯐꯨꯛ ꯍꯧꯒꯠꯇꯨꯅ ꯆꯦꯟꯈ꯭ꯔꯦ꯫ "ꯗꯥ ꯂꯦꯝꯕ! ꯗꯥ ꯂꯦꯝꯕ! ꯗꯥ ꯂꯦꯝꯕꯧ!" ꯆꯤꯡꯈꯩ ꯂꯦꯝꯕ ꯊꯣꯔꯛꯏ꯫ ꯅꯤꯁꯤꯇꯥꯅ, "ꯗꯥ ꯂꯦꯝꯕ!" "ꯀꯩꯗꯧꯔꯦ?" "ꯏꯅꯝꯃ ꯍꯣꯏꯒꯤ ꯃꯄꯥꯝꯗ ꯆꯠꯂꯨꯁꯦ꯫" "ꯀꯩꯗꯧꯕ?" "ꯁꯨꯝ ꯆꯠꯂꯨꯁꯦ꯫" "ꯇꯟꯗ꯭ꯔꯦ?" "ꯇꯟꯗꯦ, ꯆꯠꯁꯦꯕ꯫" "ꯑꯩ ꯇꯜꯂꯤ꯫" "ꯆꯧꯁꯤꯗ, ꯃꯤ ꯏꯅꯝꯃꯅ ꯆꯠꯅꯤꯡꯉꯦ ꯍꯥꯏꯕꯅꯤ꯫" "ꯑꯁꯦꯡꯕꯒꯤꯔꯣ ꯍꯥꯏꯁꯤꯕꯣ?" "ꯍꯣꯏ, ꯑꯁꯦꯡꯕꯒꯤ꯫ ꯁꯟꯗꯦꯗ ꯆꯠꯁꯤꯀꯣ꯫" "ꯁꯟꯗꯦꯗꯗꯤ ꯅꯤꯉꯣꯜꯅ ꯃꯄꯥꯝꯗ ꯆꯠꯄ ꯐꯠꯇꯦ ꯍꯥꯏꯅꯕꯅꯤ꯫" "ꯑꯗꯨꯒ ꯁꯦꯇꯔꯗꯦꯗ ꯏꯅꯝꯃꯅꯅꯦ ꯌꯥꯝ ꯆꯠꯅꯤꯡꯉꯦ ꯍꯥꯏꯕꯅꯤꯀꯣ꯫" "ꯑꯩꯉꯣꯟꯗꯗꯤ ꯍꯥꯏꯁꯨ ꯍꯥꯏꯗꯦ꯫" "ꯑꯩꯅꯅꯦ, ꯑꯩ ꯍꯥꯏꯒꯦ ꯍꯥꯏꯕꯅꯤ, ꯆꯠꯇ ꯌꯥꯔꯣꯏꯀꯣ꯫" "ꯍꯣꯏ꯫" "ꯑꯩ ꯂꯥꯏꯔꯤꯛ ꯄꯥꯎꯈꯤꯒꯦ, ꯁꯦꯇꯔꯗꯦꯗ ꯆꯠꯇꯣꯏꯅꯤꯀꯣ꯫" ꯁꯦꯇꯔꯗꯦ ꯅꯨꯃꯤꯠꯇꯨ ꯆꯤꯡꯈꯩ ꯂꯦꯝꯕꯅꯦ ꯁꯤꯡꯉꯦꯜꯅꯦ ꯅꯤꯁꯤꯇꯥꯅꯦ ꯁꯤꯡꯉꯦꯜꯒꯤ ꯃꯄꯥꯝꯗ ꯂꯥꯛꯏ꯫ ꯍꯦꯛ ꯌꯧꯔꯛꯄꯒ ꯅꯤꯡꯊꯤꯕꯤꯅ ꯑꯣꯛꯄ ꯊꯣꯔꯛꯏ꯫ "ꯂꯥꯛꯑꯣ, ꯂꯥꯛꯑꯣ꯫" ꯆꯪꯉꯛꯇꯨꯅ ꯋꯦꯇꯤꯡ ꯔꯨꯝꯗꯨꯗ ꯄꯨꯟꯅ ꯐꯝꯃꯤ꯫ ꯆꯤꯡꯈꯩ ꯂꯦꯝꯕꯅ, "ꯏꯕꯥꯏꯍꯣꯏ, ꯏꯃꯥꯍꯣꯏꯗꯤ ꯏꯆꯦ?" ꯅꯤꯡꯊꯤꯕꯤꯅ, "ꯀꯩꯊꯦꯜꯗ ꯍꯜꯂꯛꯑꯅꯤꯗ꯫" ꯅꯤꯁꯤꯇꯥꯗ ꯑꯣꯟꯁꯤꯟꯗꯨꯅ, "ꯑꯕꯦꯝꯃ, ꯂꯥꯛꯑꯣ, ꯐꯤꯔꯣꯜꯒ ꯍꯣꯡꯗꯣꯛꯁꯤ꯫" ꯅꯤꯁꯤꯇꯥꯁꯨ ꯅꯣꯛꯐꯦꯠ ꯇꯧꯗꯨꯅ ꯅꯤꯡꯊꯤꯕꯤꯒꯤ ꯀꯥꯗ ꯆꯪꯂꯛꯏ, ꯁꯤꯡꯉꯦꯜꯁꯨ ꯆꯪꯂꯛꯏ꯫ ꯐꯅꯦꯛ ꯄꯤꯛꯇꯛ ꯇꯧꯕ ꯑꯃ ꯈꯟꯗꯨꯅ ꯅꯤꯁꯤꯇꯥꯗ ꯄꯤ꯫ "ꯁꯤ ꯁꯦꯠꯂꯨꯁꯦ ꯑꯕꯦꯝꯃ, ꯍꯣꯡꯉꯝꯃꯨꯀꯣ, ꯆꯥ ꯂꯣꯜꯂꯨꯒꯦ꯫" ꯅꯤꯡꯊꯤꯕꯤ ꯊꯣꯛꯈꯤ, ꯁꯤꯡꯉꯦꯜꯁꯨ ꯃꯐꯤꯗꯨ ꯍꯣꯡꯅ ꯍꯣꯡꯅ, "ꯅꯪ ꯄꯣꯊꯥꯅꯤꯡꯉꯗꯤ ꯑꯩꯒꯤ ꯀꯥꯗ ꯇꯨꯝꯃꯨ ꯂꯥꯛꯑꯣ꯫" "ꯏꯅꯝꯃ, ꯅꯪ ꯂꯩꯁꯥꯕꯤ ꯑꯣꯏꯔꯤꯉꯩꯗ ꯁꯦꯠꯂꯝꯕꯒꯤ ꯐꯤꯔꯣꯜ ꯂꯩꯕ꯭ꯔꯥ ꯁꯤꯗ?" "ꯎꯝ, ꯅꯪ ꯄꯥꯝꯕ ꯌꯥꯎꯕ꯭ꯔꯥ ꯌꯦꯡꯉꯨ ꯂꯥꯛꯑꯣ꯫" ꯁꯤꯡꯉꯦꯜꯅ ꯅꯤꯁꯤꯇꯥꯗꯨ ꯃꯥꯒꯤ ꯀꯥꯗ ꯑꯣꯏꯅ ꯄꯨꯔꯛꯏ, ꯑꯗꯨꯒ ꯐꯤꯔꯣꯜꯁꯤꯡꯗꯨ ꯄꯨꯊꯣꯛꯇꯨꯅ ꯈꯜꯍꯜꯂꯤ꯫ "ꯏꯅꯝꯃ, ꯍꯣꯔꯦꯟ ꯑꯩꯈꯣꯏ ꯅꯦꯅꯦ ꯍꯣꯏꯗꯁꯨ ꯆꯪꯗꯣꯏꯅꯤ꯫ ꯆꯥꯛ ꯇꯣꯛꯑꯒ ꯆꯠꯁꯤ꯫ ꯑꯩꯈꯣꯏ ꯅꯦꯅꯦꯁꯦ ꯂꯩꯔꯝꯗ꯭ꯔꯗꯤ ꯑꯩꯈꯣꯏ ꯗꯥ ꯂꯦꯝꯕꯒ ꯅꯪꯒꯁꯦ ꯀꯩꯁꯨ ꯊꯦꯡꯅꯔꯝꯃꯣꯏꯀꯣ꯫" "ꯎꯝ, ꯑꯩꯈꯣꯏ ꯅꯦꯅꯦꯁꯦ ꯒꯣꯗꯅꯦ ꯍꯥꯏꯅ ꯂꯧꯕ ꯌꯥꯏ꯫" "ꯋꯥꯗ꯭ꯔꯤꯕꯣ ꯅꯪ?" "ꯋꯥꯗꯦꯗ꯫ ꯑꯩ ꯆꯥꯛ ꯆꯥꯗ꯭ꯔꯤꯀꯥꯟꯗ ꯏꯃꯥꯟꯅꯕꯤ ꯍꯣꯏꯗ ꯆꯠꯂꯨꯁꯤꯔ ꯈꯪꯗꯦ꯫ ꯏꯅꯝꯃ, ꯄꯥꯟꯊꯣꯏꯒ ꯏꯆꯜꯒꯗꯣ ꯁꯤꯗ ꯀꯧꯔꯛꯀꯦ꯫ ꯌꯥꯔꯛꯀꯗ꯭ꯔꯣ?" "ꯏꯆꯜꯗꯤ ꯌꯥꯔꯛꯀꯅꯤ꯫ ꯄꯥꯟꯊꯣꯏꯗꯤ ꯍꯥꯏꯅꯗꯣꯏꯕ꯫ ꯑꯩ ꯆꯠꯂꯨꯒꯦ꯫" "ꯅꯣꯏ ꯗꯥ ꯂꯦꯝꯕꯗ ꯍꯪꯉꯒ ꯆꯠꯂꯣ꯫" "ꯏꯁ, ꯀꯩꯝ ꯍꯪꯉꯣꯏ, ꯇꯨꯃꯤꯟ ꯆꯠꯇꯣꯏꯅꯤ꯫ ꯊꯨꯅ ꯂꯥꯛꯎꯀꯣ꯫" ꯅꯤꯁꯤꯇꯥꯗꯣ ꯍꯔꯥꯎꯅ ꯆꯦꯟꯆꯠ ꯇꯧꯗꯨꯅ ꯊꯣꯛꯈ꯭ꯔꯦ꯫ ꯁꯤꯡꯍꯦꯜꯁꯨ ꯀꯥꯗꯒꯤ ꯊꯣꯔꯛꯏ꯫ ꯅꯤꯡꯊꯤꯕꯤꯅ, "ꯀꯥꯏꯗꯅꯣ ꯑꯕꯦꯝꯃꯁꯤꯅ ꯆꯠꯂꯤꯁꯤꯅ?" "ꯃꯃꯥꯟꯅꯕꯤ ꯍꯣꯏꯗ ꯆꯠꯂꯨꯒꯦ꯫" ꯆꯤꯡꯈꯩ ꯂꯦꯝꯕꯅ, "ꯑꯦ꯫" ꯁꯤꯡꯍꯦꯜꯅ, "ꯀꯨꯏꯔꯛꯑꯣꯏ, ꯑꯩꯈꯣꯏꯗꯒꯤ ꯍꯦꯟꯅ ꯃꯤꯔꯛ ꯅꯥꯔꯛ ꯈꯪꯕꯅꯦ ꯑꯉꯥꯡꯁꯦ꯫" ꯁꯤꯡꯍꯦꯜꯒ ꯃꯅꯝꯃꯒ ꯇꯧꯗꯨꯅ ꯆꯥꯛ ꯏꯁꯤꯡ ꯊꯣꯡꯃꯤꯟꯅꯩ꯫ ꯁꯛꯍꯦꯟꯒ ꯃꯃꯥꯒꯁꯨ ꯂꯥꯛꯈ꯭ꯔꯦ꯫ ꯆꯥꯛꯁꯨ ꯂꯣꯏꯁꯤꯜꯂꯛꯀꯗꯧꯔꯦ꯫ ꯅꯤꯡꯊꯤꯕꯤꯅ, "ꯂꯥꯛꯇ꯭ꯔꯦꯅꯦ ꯑꯕꯦꯝꯃꯗꯨꯕꯣ?" ꯆꯤꯡꯈꯩ ꯂꯦꯝꯕꯅ, "ꯀꯩꯗꯧ ꯆꯠꯍꯜꯂꯣꯏꯅꯣ?" ꯁꯤꯡꯍꯦꯜꯅ, "ꯂꯥꯛꯆꯔꯅꯤꯁꯦ꯫" ꯁꯛꯍꯦꯟꯅ, "ꯀꯗꯥꯏ ꯆꯠꯈ꯭ꯔꯤꯅꯣ?" ꯁꯤꯡꯍꯦꯜꯅ ꯈꯨꯝꯂꯛꯏ, "ꯏꯆꯜ ꯍꯣꯏꯗ꯫" ꯍꯥꯏꯅꯔꯤꯉꯩ ꯏꯆꯜꯒ ꯅꯤꯁꯤꯇꯥꯒꯅ ꯄꯥꯟꯊꯣꯏꯕꯤ ꯁꯤꯡꯗꯨꯅ ꯃꯣꯏ ꯑꯍꯨꯝꯗꯨ ꯂꯥꯛꯃꯤꯟꯅꯩ꯫ ꯄꯥꯟꯊꯣꯏꯅ, "ꯑꯩ ꯇꯜꯂꯦ ꯍꯥꯏꯕꯅꯦ ꯅꯣꯏ ꯑꯅꯤ꯫ ꯑꯁ, ꯑꯩ ꯇꯜꯂꯦꯕ꯫" ꯁꯤꯡꯍꯦꯜꯅ, "ꯄꯥꯟꯊꯣꯏ꯫" ꯄꯥꯟꯊꯣꯏ ꯇꯨꯃꯤꯟ ꯂꯩꯈꯤ꯫ ꯅꯤꯁꯤꯇꯥꯅ, "ꯄꯥꯟꯊꯣꯏꯁꯦ ꯁꯤꯗ ꯆꯥꯛ ꯆꯥꯕ ꯇꯜꯂꯤ꯫" ꯁꯤꯡꯍꯦꯜ ꯅꯣꯛꯐꯦꯠ ꯇꯧꯗꯨꯅ, "ꯀꯩꯗꯧ ꯇꯟꯗꯣꯏꯅꯣ? ꯑꯩꯅ ꯀꯧꯔꯁꯨ ꯍꯥꯏꯔꯤꯅꯤ꯫" ꯆꯤꯡꯈꯩ ꯂꯦꯝꯕꯅꯁꯨ ꯀꯧꯔꯛꯏ, "ꯄꯥꯟꯊꯣꯏ, ꯂꯥꯛꯑꯣꯁꯦ, ꯁꯤꯗ ꯐꯝꯃꯨ ꯂꯥꯛꯑꯣ꯫" ꯃꯣꯏ ꯑꯍꯨꯝꯗꯨ ꯁꯣꯐꯥꯗ ꯄꯨꯟꯅ ꯐꯝꯃꯤ꯫ ꯆꯤꯡꯈꯩ ꯂꯦꯝꯕꯅ ꯋꯥ ꯍꯪꯉꯤ, "ꯄꯥꯟꯊꯣꯏ, ꯑꯦꯛꯖꯥꯝꯗꯤ ꯀꯌꯥꯝ ꯋꯥꯠꯂꯤꯕ?" "ꯗꯦꯠ 25ꯇꯒꯤ꯫" "ꯀꯨꯏꯗ꯭ꯔꯦ꯫ ꯏꯆꯜ, ꯅꯪꯒꯤꯁꯨꯔꯣ?" ꯏꯆꯜꯅ, "ꯎꯝ, ꯑꯩꯈꯣꯏꯅꯤ ꯆꯞ ꯃꯥꯟꯅꯩ꯫" "ꯂꯥꯏꯔꯤꯛꯇꯤ ꯀꯌꯥꯝ ꯄꯥꯔꯕ?" "ꯑꯩꯗꯤ ꯄꯥꯗꯦ, ꯄꯥꯟꯊꯣꯏꯗꯤ ꯍꯩꯔꯝꯅꯤ꯫" "ꯄꯥꯟꯊꯣꯏꯁꯤꯗꯤ ꯃꯔꯝ ꯌꯥꯝ ꯃꯣꯛꯄ ꯖꯥꯠꯅꯤ꯫" ꯅꯤꯁꯤꯇꯥꯅ, "ꯑꯩꯅ ꯃꯉꯣꯟꯗꯒꯤ ꯑꯝꯇ ꯍꯦꯟꯒꯦꯅ ꯈꯟꯕꯅꯤ, ꯁꯨꯡꯉꯝ ꯉꯝꯗꯕꯅꯤ꯫" ꯄꯥꯟꯊꯣꯏꯅ, "ꯅꯍꯥꯟꯃꯨꯛ ꯑꯃꯨꯛ ꯍꯦꯜꯂꯤꯗꯨꯗꯤ ꯃꯌꯥꯝ꯫" "ꯑꯗꯨꯅ ꯑꯃꯨꯛꯈꯛ, ꯅꯪꯗꯅ ꯍꯦꯜꯂꯤ ꯅꯠꯇ꯭ꯔꯣ?" "ꯌꯥꯔꯦ꯫" ꯆꯤꯡꯈꯩ ꯂꯦꯝꯕꯅ, "ꯍꯟꯗꯛ ꯑꯦꯛꯖꯥꯝ ꯂꯣꯏꯕꯗꯒꯤꯗꯤ ꯑꯩꯈꯣꯏ ꯑꯥꯗ ꯑꯣꯏꯅ, ꯑꯩꯈꯣꯏ ꯅꯤꯁꯤꯇꯥꯒ ꯑꯣꯏꯅ ꯇꯝꯃꯒꯦꯔꯣ ꯅꯕꯥꯅꯤ?" ꯄꯥꯟꯊꯣꯏꯅ, "ꯑꯩꯗꯤ ꯁꯤꯗ ꯁꯨꯝ ꯇꯝꯅꯤꯗ꯫" ꯏꯆꯜꯅ, "ꯃꯥꯗꯤ ꯂꯥꯏꯔꯤꯛ ꯍꯩꯕꯒꯤꯅꯦ ꯐ꯭ꯔꯤꯗ ꯁ꯭ꯀꯨꯜ ꯇꯝꯕꯅꯦ꯫" ꯆꯤꯡꯈꯩ ꯂꯦꯝꯕꯅ, "ꯅꯪꯗꯤ?" "ꯍꯤꯍꯤ, ꯑꯩꯗꯤ ꯏꯀꯥꯏꯗ꯫" ꯆꯤꯡꯈꯩ ꯂꯦꯝꯕꯅ, "ꯀꯩꯗꯧꯔꯕ?" "ꯐꯦꯜ ꯑꯗꯨꯝ ꯑꯣꯏꯌꯦ꯫" ꯏꯆꯜꯒꯤ ꯃꯇꯧꯗꯨꯗ ꯃꯌꯥꯝꯗꯨ ꯅꯣꯛꯏ꯫ ꯆꯥꯛ ꯏꯁꯤꯡ ꯆꯥꯕ ꯇꯣꯛꯂ ꯃꯇꯨꯡ ꯆꯤꯡꯈꯩ ꯂꯦꯝꯕꯒꯤ ꯃꯅꯦꯍꯣꯏꯗꯁꯨ ꯉꯥꯏꯍꯥꯛ ꯆꯪꯂꯝꯂꯒ ꯑꯍꯨꯝꯗꯨ ꯌꯨꯝꯂꯣꯝꯗ ꯂꯥꯛꯏ꯫ ꯕꯖꯥꯔꯗ ꯉꯥꯏꯍꯥꯛ ꯈꯥꯝꯗꯨꯅ ꯄꯣꯠ ꯑꯃ ꯂꯩꯈꯤꯁꯦ ꯍꯥꯏꯗꯨꯅ ꯀꯨꯝꯂꯛꯏ꯫ ꯅꯤꯁꯤꯇꯥꯗꯤ ꯋꯥꯔꯦ ꯍꯥꯏꯗꯅ ꯒꯥꯔꯤꯗ ꯂꯩꯍꯧꯔꯦ꯫ ꯁꯤꯡꯉꯦꯜꯒ ꯂꯦꯝꯕꯒꯅ ꯄꯣꯠ ꯂꯩꯕ ꯂꯣꯏꯗꯨꯅ ꯊꯣꯔꯛꯄꯗꯨ ꯃꯅꯥꯛ ꯑꯗꯨꯋꯥꯏꯗ ꯄꯥꯃꯦꯜꯅ ꯄꯣꯠ ꯈꯔ ꯈꯟꯗꯨꯅ ꯂꯩꯔꯤꯕꯗꯨ ꯉꯥꯏꯔꯤꯕ ꯂꯩꯅꯥꯅ ꯎꯔꯗꯨꯅ, "ꯏꯆꯦ!" ꯁꯤꯡꯉꯦꯜ ꯌꯦꯡꯂꯛꯏ꯫ ꯄꯥꯃꯦꯜꯁꯨ ꯀꯅꯥꯅꯣ ꯌꯦꯡꯉꯤ꯫ ꯆꯤꯡꯈꯩ ꯂꯦꯝꯕꯅ ꯁꯤꯡꯉꯦꯜꯗ ꯍꯪꯉꯤ, "ꯀꯅꯥꯅꯣ?" "ꯑꯩꯅ ꯂꯩꯅꯥ ꯍꯥꯏꯕꯗꯨꯅꯤ꯫" ꯂꯩꯅꯥꯅ ꯁꯤꯡꯉꯦꯜꯒꯤ ꯃꯅꯥꯛꯇ ꯆꯪꯂꯛꯏ꯫ "ꯏꯆꯦ, ꯅꯨꯡꯉꯥꯏꯔꯤꯕꯣ?" ꯁꯤꯡꯉꯦꯜꯁꯨ ꯅꯣꯛꯐꯦꯠ ꯇꯧꯗꯨꯅ, "ꯎꯝ, ꯌꯥꯝ ꯊꯥꯖꯗꯤꯌꯦ, ꯀꯅꯥꯒ ꯂꯥꯛꯀꯦ?" "ꯌꯥꯝꯕꯨꯡꯒ ꯂꯥꯛꯑꯦ꯫" ꯄꯥꯃꯦꯜꯁꯨ ꯂꯩꯅꯥꯒꯤ ꯃꯅꯥꯛꯇ ꯂꯥꯛꯏ꯫ ꯂꯩꯅꯥ ꯅꯣꯛꯐꯦꯠ ꯇꯧꯗꯨꯅ, "ꯑꯩꯈꯣꯏ ꯌꯥꯝꯕꯨꯡꯅꯤ ꯏꯆꯦ꯫" ꯁꯤꯡꯉꯦꯜ ꯅꯣꯛꯐꯦꯠ ꯇꯧꯏ꯫ ꯄꯥꯃꯦꯜꯅ, "ꯅꯨꯡꯉꯥꯏꯔꯤꯕꯣ ꯏꯆꯥ?" "ꯍꯣꯏ, ꯗꯥꯆꯧꯕ, ꯌꯥꯝꯕꯨꯡ ꯍꯥꯏꯕꯗꯨꯅꯤ꯫" "ꯑꯣ, ꯊꯦꯡꯅꯕ ꯌꯥꯝ ꯅꯨꯡꯉꯥꯏꯔꯦ꯫" ꯒꯥꯔꯤꯗꯒꯤ ꯅꯤꯁꯤꯇꯥꯅ, "ꯗꯥ ꯂꯦꯝꯕ, ꯊꯦꯡꯉꯦ ꯂꯥꯛꯑꯣ꯫" "ꯑꯉꯥꯡꯁꯨ ꯌꯥꯎꯔꯤ, ꯍꯥꯜꯂꯝꯃꯒꯦ, ꯅꯣꯡꯃ ꯊꯦꯡꯅꯈꯤꯁꯤꯀꯣ꯫" ꯍꯥꯏꯔꯝꯗꯨꯅ ꯆꯤꯡꯈꯩ ꯂꯦꯝꯕꯅ ꯍꯥꯟꯅ ꯆꯠꯈ꯭ꯔꯦ꯫ ꯁꯤꯡꯉꯦꯜꯅꯁꯨ ꯍꯥꯏ, "ꯆꯠꯂꯨꯈꯤꯒꯦꯀꯣ ꯂꯩꯅꯥ꯫" "ꯎꯝ꯫" ꯃꯣꯏ ꯑꯅꯤꯅ ꯆꯠꯈꯤꯕꯒ ꯄꯥꯃꯦꯜꯒ ꯂꯩꯅꯥꯒꯁꯨ ꯅꯣꯛꯐꯦꯠ ꯇꯧꯗꯨꯅ ꯌꯦꯡꯍꯧꯏ꯫